ꯆꯔꯨꯕꯅꯤ ꯏꯃꯥ ꯂꯦꯡꯁꯤ, ꯑꯩꯈꯣꯏꯁꯤ ꯊꯧꯔꯝꯁꯤꯗ ꯁꯔꯨꯛ ꯌꯥꯕꯤꯌꯨ ꯍꯥꯏꯅ꯫ ꯑꯗꯨꯕꯨ ꯏꯃꯥꯗꯣ ꯀꯔꯤ ꯇꯧꯔꯕꯅꯣ, ꯑꯍꯟꯁꯨ ꯑꯣꯏꯔꯕꯅꯤꯅ ꯍꯛꯆꯥꯡ ꯉꯝꯗꯕ ꯈꯣꯠꯇꯕ ꯌꯥꯎꯔꯕ꯭ꯔꯥ? ꯑꯗꯨꯕꯨ ꯑꯩꯈꯣꯏ ꯏꯃꯥꯗꯨꯅ ꯂꯥꯛꯄ ꯃꯇꯝꯗꯗꯤ ꯑꯩꯈꯣꯏ ꯑꯗꯨꯝ ꯑꯩꯈꯣꯏ ꯑꯣꯛꯅꯅꯕ ꯊꯧꯔꯥꯡ ꯇꯧꯗꯨꯅ ꯂꯩꯖꯔꯤ꯫ ꯃꯊꯪꯗ ꯏꯃꯥꯗꯣ ꯂꯥꯛꯇ꯭ꯔꯕꯅꯤꯅ ꯀꯩꯊꯦꯜꯒꯤ ꯏꯃꯥ ꯊꯤꯡꯉꯨꯖꯝ ꯀꯨꯟꯖꯂꯇꯥ ꯗꯦꯕꯤ꯫ ꯏꯃꯥ ꯂꯦꯡꯁꯤꯟꯕꯤꯔꯛꯁꯤ, ꯊꯤꯡꯉꯨꯖꯝ ꯀꯨꯟꯖꯂꯇꯥ ꯗꯦꯕꯤ꯫ ꯑꯩꯈꯣꯏꯒꯤ ꯏꯃꯥ ꯊꯤꯡꯉꯨꯖꯝ ꯀꯨꯟꯖꯂꯇꯥ ꯗꯦꯕꯤꯅ ꯐꯝꯐꯝ ꯂꯥꯡꯗ ꯐꯝꯕꯤꯈ꯭ꯔꯕ ꯃꯇꯨꯡꯗ, ꯑꯩꯈꯣꯏ ꯃꯌꯥꯝꯒꯤ ꯏꯃꯥ ꯑꯃꯃꯨꯛ ꯀꯧꯁꯤꯟꯖꯒꯦ꯫ ꯀꯥꯡꯉꯕꯝ ꯌꯨꯝꯁꯪ ꯗꯦꯕꯤ, ꯀꯥꯡꯉꯕꯝ ꯌꯨꯝꯁꯪ ꯗꯦꯕꯤ, ꯏꯃꯥ ꯂꯦꯡꯁꯤꯟꯕꯤꯔꯛꯁꯤ꯫ ꯏꯃꯥ ꯌꯨꯝꯁꯪꯅ ꯐꯝꯐꯝ ꯂꯥꯡꯗ ꯂꯦꯡꯁꯤꯟꯕꯤꯈ꯭ꯔꯕ ꯃꯇꯨꯡꯗ, ꯑꯩꯈꯣꯏꯒꯤ ꯏꯆꯦ ꯍꯥꯏꯖꯕ ꯇꯥꯔꯦ, ꯏꯆꯦ ꯐꯨꯔꯥꯏꯂꯥꯠꯄꯝ ꯇꯣꯝꯕꯤ ꯗꯦꯕꯤ꯫ ꯏꯆꯦ ꯂꯦꯡꯁꯤꯟꯕꯤꯔꯛꯁꯤ, ꯏꯆꯦ꯫ ꯏꯆꯦꯒꯤ ꯃꯊꯪꯗ ꯑꯩꯈꯣꯏ ꯄꯨꯝꯅꯃꯛꯄꯨ, ꯑꯩꯈꯣꯏ ꯀꯩꯊꯦꯜꯗ ꯂꯩꯕꯁꯤꯡꯕꯨ ꯉꯥꯡꯗꯨꯅ, ꯆꯩꯗꯨꯅ, ꯀꯔꯤꯗ ꯁꯣꯏꯈꯤꯒꯗꯒꯦ, ꯀꯔꯤꯗ ꯂꯥꯟꯈꯤꯒꯗꯒꯦ ꯍꯥꯏꯗꯨꯅ ꯉꯁꯤ ꯁꯤꯟꯖ ꯂꯥꯡꯖꯔꯤꯕ ꯂꯨꯛꯃꯥꯏ ꯁꯦꯂꯨꯞꯀꯤ ꯃꯦꯝꯕꯔꯁꯤꯡꯕꯨ ꯃꯥꯒꯤ ꯃꯊꯥꯅꯨꯡꯗ ꯆꯦꯠꯅ ꯀꯣꯟꯗꯨꯅ ꯑꯩꯈꯣꯏ ꯃꯌꯥꯝꯕꯨ ꯁꯦꯟꯅꯖꯔꯤꯕꯤ, ꯀꯧꯈꯠꯆꯔꯤ ꯑꯩꯈꯣꯏꯒꯤ ꯏꯆꯦ ꯃꯨꯇꯨꯝ ꯈꯣꯝꯗꯣꯝꯕꯤ꯫ ꯑꯩꯈꯣꯏꯒꯤ ꯏꯃꯥꯁꯤꯡ, ꯏꯆꯦꯁꯤꯡ ꯄꯨꯝꯅꯃꯛꯅ ꯐꯝꯐꯝ ꯂꯥꯡꯗ ꯂꯦꯡꯁꯤꯟꯕꯤꯈ꯭ꯔꯕ ꯃꯇꯨꯡꯗ, ꯉꯁꯤ ꯑꯩꯈꯣꯏꯒꯤ ꯊꯧꯔꯝ ꯅꯨꯄꯤꯒꯤ ꯃꯤꯐꯝ, Women Convention on Manipur Crisis, ꯃꯁꯤ ꯀꯔꯤ ꯃꯔꯝꯒꯤ ꯑꯩꯈꯣꯏꯅ ꯉꯁꯤ ꯐꯝꯖꯒꯗꯧꯔꯤꯕꯅꯣ, ꯀꯔꯤ ꯃꯁꯤꯗ ꯑꯩꯈꯣꯏꯅ ꯇꯥꯟꯅꯖꯒꯗꯧꯔꯤꯕ ꯋꯥꯐꯝꯁꯤꯡ ꯑꯁꯤ ꯀꯔꯤꯅꯣ ꯍꯥꯏꯕ ꯑꯃ ꯁꯝꯂꯞꯄ ꯑꯃ ꯑꯩꯒꯤ ꯏꯅꯥꯎ ꯈꯣꯡꯕꯥꯟ ꯇꯥꯕꯝ ꯂꯥꯏꯔꯦꯟꯇꯣꯝꯕꯤꯗꯒꯤ ꯃꯌꯥꯝ ꯇꯥꯃꯤꯟꯅꯁꯤ꯫ ꯉꯁꯤꯒꯤ ꯃꯤꯐꯝꯁꯦ ꯃꯅꯤꯄꯨꯔꯗ ꯏꯍꯥꯟ ꯍꯥꯟꯅ ꯐꯝꯗꯕ ꯌꯥꯗ꯭ꯔꯕ ꯅꯨꯄꯤ ꯈꯛꯇꯒꯤ ꯑꯣꯏꯕ ꯅꯤꯄꯥ ꯑꯃꯠꯇ ꯌꯥꯎꯗ꯭ꯔꯕ ꯃꯅꯤꯄꯨꯔꯒꯤ ꯑꯍꯥꯟꯕ, ꯄ꯭ꯔꯤꯊꯤꯕꯤ ꯃꯅꯨꯡꯗ ꯑꯍꯥꯟꯕ ꯃꯤꯐꯝꯅꯦꯅ ꯑꯩꯅ ꯃꯤꯌꯥꯝꯗ ꯍꯥꯏꯖꯒꯦ꯫ ꯑꯗꯨꯒ ꯑꯩꯈꯣꯏꯒꯤ ꯃꯤꯐꯝꯁꯦ ꯍꯧꯖꯤꯛ ꯍꯧꯖꯤꯛ ꯑꯣꯏꯔꯤꯕ ꯃꯅꯤꯄꯨꯔꯒꯤ ꯃꯩ ꯍꯧꯅ ꯆꯥꯛꯂꯕ ꯏꯔꯝꯗꯝꯁꯦ ꯀꯟꯗꯕ ꯌꯥꯗꯕ ꯇꯥꯟꯖꯥꯁꯤꯗ ꯃꯅꯤꯄꯨꯔꯒꯤꯗꯤ ꯊꯥꯏꯅꯗꯒꯤ ꯍꯧꯅ, ꯏꯇꯤꯍꯥꯁꯇꯒꯤ ꯍꯧꯅ ꯑꯩꯈꯣꯏ ꯅꯨꯄꯤ ꯈꯛꯇꯅ ꯉꯥꯛꯆꯔꯛꯄ ꯇꯣꯉꯥꯟꯕ ꯃꯅꯤꯄꯨꯔꯒꯤ ꯅꯨꯄꯤꯁꯤꯡꯒꯤ ꯊꯧꯅꯥ ꯑꯃ ꯂꯩꯖꯕꯗꯨꯅ ꯉꯁꯤꯒꯤ ꯑꯩꯈꯣꯏꯒꯤ ꯂꯦꯡꯕꯤꯔꯛꯂꯤꯕ ꯏꯃꯥ ꯏꯕꯦꯜ ꯏꯆꯤꯟ ꯏꯅꯥꯎ ꯈ꯭ꯋꯥꯏ ꯈꯤꯕꯤꯛꯀꯤ ꯃꯐꯝꯗ ꯑꯩꯈꯣꯏꯒꯤ ꯑꯄꯨꯟꯕ ꯃꯅꯤꯄꯨꯔꯒꯤ ꯃꯤꯐꯝ ꯑꯃ ꯐꯝꯗꯨꯅ ꯏꯔꯝꯗꯝꯁꯦ ꯀꯜꯍꯧꯁꯤ ꯍꯥꯏꯅꯅꯕꯒꯤ ꯇꯥꯟꯖꯥ ꯑꯗꯨ ꯂꯧꯖꯕꯅꯤ꯫ ꯑꯩꯈꯣꯏ ꯍꯧꯖꯤꯛ ꯍꯧꯖꯤꯛ ꯐꯝꯗꯨꯅ ꯅꯛꯇ ꯂꯩꯖꯔꯤꯕ ꯃꯐꯝ ꯑꯁꯦ, ꯃꯐꯝ ꯑꯁꯤꯗ ꯑꯩꯈꯣꯏ ꯄꯨꯟꯅ ꯏꯔꯝꯗꯝꯁꯦ ꯀꯟꯃꯤꯟꯅꯅꯕꯒꯤ ꯆꯞ ꯆꯥꯕ ꯐꯤꯔꯦꯞꯇ ꯂꯧꯃꯤꯟꯅꯅꯕ ꯉꯁꯤꯒꯤ ꯃꯔꯨꯑꯣꯏꯕ ꯃꯤꯐꯝꯁꯤ ꯁꯤꯟꯖꯕꯅꯤ꯫ ꯃꯁꯤꯗ ꯑꯩꯈꯣꯏ ꯑꯄꯨꯟꯕ ꯍꯥꯏꯕꯁꯤꯅ ꯃꯅꯤꯄꯨꯔꯒꯤꯗꯤ ꯈꯨꯠꯂꯥꯏ ꯑꯣꯏꯗꯨꯅ ꯑꯩꯈꯣꯏ ꯄꯨꯟꯅ ꯑꯃꯠꯇ ꯑꯣꯏꯕ ꯑꯦꯖꯦꯟꯗꯥ ꯑꯃꯗ ꯑꯩꯈꯣꯏ ꯄꯨꯟꯅ ꯋꯥꯔꯦꯞ ꯂꯧꯃꯤꯟꯅꯁꯤ꯫ ꯑꯗꯨꯅ ꯑꯩꯈꯣꯏ ꯆꯣꯈꯥꯏ ꯆꯣꯈꯥꯏꯕ ꯄꯨꯟꯁꯤꯟꯕ ꯉꯝꯗ꯭ꯔꯕ ꯃꯅꯤꯄꯨꯔ ꯑꯁꯤꯗ ꯑꯩꯈꯣꯏ ꯅꯨꯄꯤꯁꯤꯡꯗꯤ ꯄꯨꯟꯁꯤꯜꯂꯦ꯫ ꯑꯩꯈꯣꯏꯒꯤ ꯂꯣꯏꯖꯤꯡ ꯂꯣꯌꯥ ꯃꯅꯤꯄꯨꯔꯒꯤ ꯃꯐꯝ ꯈꯨꯗꯤꯡꯃꯛꯀꯤ ꯃꯤꯑꯣꯏꯁꯤꯡ ꯌꯥꯎꯕꯤꯗꯨꯅ ꯑꯩꯈꯣꯏ ꯄꯨꯟꯅ ꯄꯨꯟꯁꯤꯜꯂꯦ ꯍꯥꯏꯕꯒꯤ ꯊꯧꯅꯥ ꯑꯗꯣ ꯎꯠꯇꯨꯅ ꯃꯤꯌꯥꯝꯗ ꯃꯅꯤꯄꯨꯔ ꯏꯔꯝꯗꯝ ꯀꯟꯃꯤꯟꯅꯁꯤ ꯍꯥꯏꯕꯒꯤ ꯃꯔꯨꯑꯣꯏꯕ ꯃꯤꯐꯝꯅꯤ꯫ ꯃꯁꯤꯗ ꯑꯁꯣꯏ ꯑꯉꯥꯝ ꯌꯥꯎꯈ꯭ꯔꯕꯁꯨ ꯂꯦꯡꯕꯤꯔꯛꯂꯤꯕ ꯏꯆꯤꯟ ꯏꯅꯥꯎ ꯈ꯭ꯋꯥꯏ ꯈꯤꯕꯤꯛꯅ ꯉꯥꯛꯄꯤꯌꯨ꯫ ꯑꯩꯈꯣꯏ ꯃꯁꯤꯗ ꯃꯤꯌꯥꯝꯁꯤꯒꯤ ꯂꯝꯗꯝ ꯂꯝꯗꯝꯁꯤꯗ ꯂꯥꯛꯄꯤꯔꯤꯕ ꯃꯤꯄꯨꯝ ꯈꯨꯗꯤꯡꯃꯛꯅ ꯀꯔꯝꯅ ꯃꯅꯤꯄꯨꯔ ꯀꯟꯒꯗꯒꯦ, ꯀꯔꯝꯅ ꯏꯔꯝꯗꯝꯁꯦ ꯀꯟꯒꯗꯒꯦ ꯍꯥꯏꯕꯒꯤ ꯋꯥꯍꯩ ꯋꯥꯇꯥ ꯀꯌꯥ ꯊꯝꯕꯤꯗꯨꯅ, ꯁꯖꯦꯁꯟ ꯀꯌꯥ ꯄꯤꯕꯤꯗꯨꯅ ꯑꯩꯈꯣꯏ ꯄꯨꯟꯅ ꯏꯔꯝꯗꯝꯁꯦ ꯀꯟꯃꯤꯟꯅꯁꯤ ꯍꯥꯏꯕ ꯋꯥꯐꯝꯁꯤ ꯊꯝꯖꯔꯒ ꯃꯤꯌꯥꯝꯗꯒꯤ ꯕꯤꯗꯥꯏ ꯂꯧꯖꯒꯦ꯫ ꯊꯣꯛꯂꯤꯕ ꯊꯧꯗꯣꯛ ꯑꯁꯤꯗ ꯏꯁꯥꯒꯤ ꯑꯣꯏꯕ ꯋꯥꯈꯜꯂꯣꯟ ꯈꯔ ꯊꯝꯕꯤꯅꯅꯕ ꯀꯧꯈꯠꯆꯔꯤ ꯑꯦꯝ ꯁꯥꯟꯇꯤ, ꯁꯒꯣꯜꯕꯟ ꯃꯩꯅꯣ ꯂꯩꯔꯛ꯫ ꯁꯣꯛ 2023ꯒꯤ ꯅꯣꯡꯃꯥꯏꯖꯤꯡ ꯅꯨꯃꯤꯠꯀꯤ ꯌꯥꯏꯐꯔꯕ ꯃꯇꯝ ꯑꯁꯤꯗ ꯃꯥꯏꯀꯩ ꯀꯌꯥꯗꯒꯤ ꯂꯦꯡꯕꯤꯔꯛꯂꯤꯕꯤ ꯄꯨꯝꯅꯃꯛꯄꯨ ꯃꯨꯇꯨꯝ ꯁꯥꯟꯇꯤꯅ ꯑꯍꯥꯟꯕꯃꯛꯇꯗ ꯊꯧꯗꯣꯛ ꯑꯁꯤꯒꯤ ꯃꯇꯥꯡꯗ ꯄꯦꯟꯖꯗꯕ ꯈꯔꯗꯪ ꯐꯣꯡꯗꯣꯛꯆꯅꯕꯒꯤ ꯃꯇꯝ ꯑꯗꯨ ꯂꯧꯖꯕꯒꯤꯗꯃꯛꯇ ꯏꯍꯥꯟ ꯍꯥꯟꯕꯃꯛꯇꯗ ꯀꯣꯛ ꯅꯣꯟꯖꯔꯤ꯫ ꯃꯌꯥꯏ ꯇꯥꯡꯕꯜꯗ ꯐꯝꯕꯤꯔꯤꯕꯤ ꯏꯃꯥꯁꯤꯡꯕꯨꯁꯨ ꯀꯣꯛ ꯅꯣꯟꯖꯔꯤ꯫ Manipur Women Convention on Manipur Crisis ꯍꯥꯏꯗꯨꯅ ꯉꯁꯤꯒꯤ ꯄꯥꯡꯊꯣꯛꯂꯤꯕ ꯊꯧꯔꯝ ꯑꯁꯤꯗ ꯍꯧꯈꯤꯕ ꯅꯨꯃꯤꯠ 65ꯅꯤ ꯁꯨꯈ꯭ꯔꯕ ꯃꯌꯥꯝ ꯑꯁꯤ ꯑꯩꯈꯣꯏ ꯄꯨꯝꯅꯃꯛꯅ ꯈꯪꯗꯨꯅ ꯂꯩꯔꯦ꯫ ꯃꯁꯤꯗ ꯑꯩꯈꯣꯏꯅ ꯍꯟꯖꯟ ꯍꯟꯖꯟ ꯍꯧꯈꯤꯕꯗꯤ ꯍꯧꯈ꯭ꯔꯦ ꯍꯥꯏꯕꯒꯤ ꯃꯑꯣꯡꯗ ꯊꯝꯖꯤꯟꯖꯔꯒ, ꯉꯁꯤ ꯑꯩꯈꯣꯏꯅ ꯌꯥꯝꯅ ꯅꯨꯡꯉꯥꯏꯇ꯭ꯔꯤꯕꯗꯤ, ꯑꯩꯈꯣꯏ ꯂꯝꯗꯝ ꯑꯃꯠꯇꯗ ꯃꯇꯝ ꯁꯥꯡꯅ ꯂꯩꯃꯤꯟꯅꯔꯛꯄ ꯀꯨꯀꯤ ꯍꯥꯏꯕ ꯖꯥꯇꯤ ꯑꯁꯦ, ꯐꯨꯔꯨꯞ ꯑꯁꯤꯅ ꯁꯣꯛ 1741ꯗ ꯑꯩꯈꯣꯏꯒꯤ ꯂꯝꯗꯝꯁꯤꯗ ꯆꯪꯂꯛꯈꯤ ꯍꯥꯏꯕꯁꯤ ꯏꯇꯤꯍꯥꯁꯅ ꯁꯥꯈꯤꯅꯤ꯫ 1741ꯗ ꯆꯪꯂꯛꯈꯤꯕ ꯀꯨꯀꯤꯁꯤꯡ ꯉꯁꯤ ꯁꯣꯛ 2023 ꯈꯛꯇ ꯉꯥꯏꯔꯤꯕ ꯆꯍꯤ 282, ꯆꯪꯂꯛꯈꯤꯕ ꯆꯍꯤ 282 ꯁꯨꯔꯕ ꯑꯁꯤꯒꯨꯝꯕ ꯀꯨꯀꯤ ꯐꯨꯔꯨꯞ ꯑꯁꯤꯕꯨ ꯉꯁꯤ ꯃꯅꯤꯄꯨꯔ ꯒꯣꯔꯃꯦꯟ ꯑꯃꯗꯤ ꯏꯟꯗꯤꯌꯥ ꯒꯣꯔꯃꯦꯟꯅ ꯃꯅꯤꯄꯨꯔꯒꯤ ꯌꯦꯜꯍꯧꯃꯤꯅꯤ, ꯍꯧꯔꯛꯃꯤꯅꯤ, ꯑꯦꯅꯤ ꯀꯨꯀꯤ, ꯑꯦꯅꯤ ꯃꯤꯖꯣ ꯍꯥꯏꯗꯨꯅ ꯒꯦꯖꯦꯠ ꯑꯃ ꯐꯣꯡꯕꯤꯔꯝꯕꯁꯦ ꯑꯩꯈꯣꯏ ꯄꯨꯝꯅꯃꯛꯀꯤ ꯂꯥꯏꯕꯛ ꯊꯤꯕꯅꯤ ꯍꯥꯏꯖꯅꯤꯡꯏ꯫ ꯇꯤꯟꯕꯤꯔꯤꯕ ꯄꯨꯝꯅꯃꯛꯅ ꯃꯩꯔꯥ ꯁꯪꯗ ꯑꯍꯤꯡ ꯀꯌꯥ ꯂꯦꯛꯇꯨꯅ ꯆꯥꯗ ꯇꯨꯝꯗꯅ ꯍꯣꯠꯅꯔꯤꯕꯗꯣ, ꯃꯁꯤꯒꯤ ꯆꯦ ꯑꯁꯤ ꯈꯪꯗꯕꯅ ꯑꯩꯈꯣꯏ ꯃꯌꯥꯝ ꯄꯪꯆꯣꯡ ꯆꯣꯡꯕꯅꯗꯤ ꯀꯥꯟꯅꯔꯣꯏ ꯍꯥꯏꯕ ꯋꯥꯐꯝ ꯏꯃꯥꯁꯤꯡꯒꯤ ꯃꯐꯝꯗ ꯑꯃꯨꯛ ꯍꯟꯅ ꯀꯣꯛ ꯅꯣꯟꯖꯅ ꯍꯥꯏꯖꯔꯤ꯫ ꯒꯦꯖꯦꯠ ꯐꯣꯡꯂꯝꯂꯦ꯫ ꯃꯈꯣꯏꯕꯨ ꯌꯦꯜꯍꯧꯃꯤꯅꯤ ꯍꯥꯏꯕꯁꯤꯕꯨ ꯉꯁꯤ ꯇꯤꯟꯕꯤꯔꯤꯕ ꯏꯃꯥꯁꯤꯡꯅ ꯌꯥꯕꯤꯕ꯭ꯔꯣ? ꯑꯃꯨꯛꯇꯒ ꯂꯥꯎꯖꯔꯛꯀꯦ꯫ ꯆꯍꯤ 282 ꯈꯛꯇ ꯉꯥꯏꯔꯤꯕ ꯀꯨꯀꯤ ꯐꯨꯔꯨꯞꯁꯤꯡꯅ ꯏꯃꯥ ꯂꯩꯕꯥꯛꯀꯤ ꯌꯦꯜꯍꯧꯃꯤꯅꯤ ꯍꯥꯏꯕꯁꯤꯕꯨ ꯌꯥꯕꯤꯕ꯭ꯔꯣ? ꯌꯥꯗ꯭ꯔꯕꯗꯤ ꯀꯔꯤ ꯇꯧꯕ ꯇꯥꯏ? ꯌꯥꯗꯦ ꯍꯥꯏꯔꯗꯤ ꯀꯔꯤ ꯇꯧꯕ ꯇꯥꯏ? ꯃꯗꯨ ꯈꯟꯅꯕ ꯇꯥꯏ꯫ ꯑꯩ ꯊꯃꯣꯏꯗꯒꯤ ꯉꯥꯡꯖꯕꯅ ꯏꯁꯥꯁꯦ ꯅꯤꯛꯄꯅ ꯉꯥꯡꯐꯝꯁꯨ ꯈꯪꯗ꯭ꯔꯦ꯫ ꯍꯧꯖꯤꯛ ꯁꯨ ꯍꯥꯏꯗꯅ ꯀꯨꯀꯤ ꯃꯤꯂꯤꯇꯦꯟꯁꯤꯡꯒꯤ ꯑꯌꯥꯕ ꯚꯥꯔꯠ ꯁꯔꯀꯥꯔ ꯑꯃꯗꯤ ꯁ꯭ꯇꯦꯠ ꯒꯚꯔꯟꯃꯦꯟꯠꯅ ꯄꯤꯊꯣꯛꯈꯤꯕꯁꯤꯒꯤ ꯃꯇꯥꯡꯒꯤ ꯆꯦ ꯆꯥꯡ ꯄꯨꯝꯅꯃꯛ ꯃꯩꯔꯥ ꯁꯪꯗ ꯄꯥꯏꯕꯤꯌꯨ ꯍꯥꯏꯕ ꯋꯥꯐꯝꯁꯨ ꯏꯀꯣꯛ ꯅꯣꯟꯖꯔꯤ꯫ ꯃꯩꯔꯥ ꯁꯪꯗ ꯑꯁꯤꯒꯨꯝꯕ ꯃꯔꯨꯑꯣꯏꯕ ꯆꯦꯁꯤꯡ ꯑꯁꯤ ꯄꯥꯏꯗꯅ ꯏꯃꯥꯁꯤꯡꯅ ꯀꯔꯝꯅ ꯂꯩꯔꯤꯕꯅꯣ? ꯒꯦꯖꯦꯠ ꯄꯥꯏꯗꯅ ꯀꯔꯝꯅ ꯐꯝꯂꯤꯕꯅꯣ? ꯀꯔꯤ ꯋꯥ ꯈꯟꯅꯔꯤꯕꯅꯣ ꯍꯥꯏꯕ ꯋꯥꯐꯝ ꯑꯁꯤꯅꯤ꯫ ꯑꯩꯈꯣꯏ ꯍꯧꯖꯤꯛ ꯀꯔꯤ ꯇꯧꯒꯅꯤ? ꯃꯅꯤꯄꯨꯔꯒꯤ ꯏꯇꯤꯍꯥꯁꯇ ꯅꯨꯄꯤ ꯈꯛꯇꯅ ꯂꯥꯟꯊꯦꯡꯅꯔꯒ ꯃꯥꯌꯣꯛꯅꯔꯛꯈꯤꯕ ꯃꯅꯤꯄꯨꯔ ꯏꯃꯥ ꯂꯩꯕꯥꯛꯅꯤ꯫ ꯃꯅꯤꯄꯨꯔ ꯏꯃꯥ ꯂꯩꯕꯥꯛꯅ ꯅꯨꯄꯤ ꯈꯛꯇꯒꯤ ꯁꯔꯨꯛ ꯑꯣꯏꯔꯕꯁꯤꯗ ꯉꯁꯤꯒꯤ ꯁꯔꯀꯥꯔ ꯄꯥꯏꯔꯤꯕ, ꯃꯤꯍꯨꯠ ꯈꯟꯈ꯭ꯔꯤꯕ, ꯃꯇꯤꯛ ꯆꯥꯗꯕ, ꯂꯥꯏꯔꯤꯛ ꯍꯩꯇꯕ, ꯂꯥꯏꯁꯨ ꯍꯩꯇꯕꯁꯤꯡꯁꯤꯅ ꯉꯁꯤꯒꯤ ꯂꯩꯕꯥꯛ ꯑꯁꯦ ꯃꯊꯛ ꯃꯈꯥ ꯑꯣꯜꯂꯦ, ꯃꯊꯛ ꯃꯈꯥ ꯑꯣꯜꯂꯦ꯫ ꯀꯔꯤꯒꯤꯗꯃꯛ ꯑꯩꯈꯣꯏꯅ ꯃꯤꯍꯨꯠ ꯃꯇꯤꯛ ꯆꯥꯗꯕꯕꯨ ꯀꯔꯤꯒꯤ ꯈꯜꯂꯤꯕꯅꯣ? ꯃꯈꯣꯏꯅ ꯄꯩꯁꯥ ꯈꯔ ꯄꯤꯔꯒ ꯑꯩꯈꯣꯏꯕꯨ ꯀꯣꯕꯤ ꯍꯪꯒꯥꯝ ꯂꯩꯕꯒꯨꯝꯅ ꯂꯩꯍꯜꯂꯤꯕ ꯀꯔꯤꯒꯤꯅꯣ? ꯂꯩꯕꯥꯛꯀꯤꯗꯃꯛꯇ ꯀꯠꯊꯣꯛꯄ ꯉꯝꯕ ꯚꯣꯠ ꯂꯦꯞꯄꯛꯇ꯭ꯔꯕꯗꯤ ꯑꯩꯈꯣꯏꯅ ꯚꯣꯠ ꯑꯗꯨ ꯊꯥꯗꯗꯕꯗ ꯀꯔꯤ ꯀꯥꯏꯕꯒꯦ? ꯑꯥꯏꯟꯗ ꯀꯔꯤ ꯑꯩꯈꯣꯏꯕꯨ ꯄꯅꯤꯁꯃꯦꯟ ꯐꯪꯅꯤꯡꯉꯥꯏ ꯂꯩꯕꯒꯦ? ꯉꯁꯤ ꯑꯩꯈꯣꯏꯒꯤ ꯏꯔꯝꯗꯝꯅ ꯑꯣꯏꯔꯤꯕ ꯂꯥꯏꯕꯛ ꯊꯤꯕꯒꯤ ꯊꯧꯗꯣꯛ ꯑꯁꯦ ꯏꯆꯥ ꯀꯌꯥꯒꯤ ꯃꯉꯛ ꯂꯦꯟꯗꯅ ꯃꯃꯤꯠ ꯀꯣꯊꯣꯛꯇꯅ ꯇꯧꯔ ꯐꯥꯎꯕꯗ ꯉꯁꯤ ꯁꯔꯀꯥꯔ ꯄꯥꯏꯔꯤꯕ ꯂꯩꯉꯥꯛꯁꯤꯡꯁꯤꯅ ꯀꯔꯤ ꯃꯊꯧ ꯆꯠꯊꯔꯤꯕꯒꯦ ꯍꯥꯏꯕꯗꯣ ꯄꯨꯝꯅꯃꯛꯅ ꯈꯪꯕꯤꯔꯕ ꯅꯠꯇ꯭ꯔꯣ? ꯑꯩꯈꯣꯏ ꯍꯧꯖꯤꯛ ꯀꯔꯤ ꯇꯧꯒꯅꯤ? ꯂꯩꯀꯥꯏꯒꯤ ꯃꯩꯔꯥ ꯊꯣꯛꯄ ꯃꯇꯝꯗ ꯂꯩꯀꯥꯏꯒꯤ ꯊꯕꯛꯅꯤ, ꯃꯤꯌꯥꯝꯒꯤ ꯊꯕꯛꯅꯤ, ꯊꯣꯛꯇꯕ ꯌꯥꯗꯦ ꯍꯥꯏꯗꯨꯅ ꯁꯛ ꯎꯠꯄ ꯈꯛ ꯊꯣꯛꯄꯅꯗꯤ ꯉꯁꯤꯒꯤ ꯑꯩꯈꯣꯏꯒꯤ ꯑꯄꯨꯟꯕ ꯈꯨꯟꯅꯥꯏ ꯑꯃꯅ ꯇꯧꯒꯗꯕ ꯏꯊꯧ ꯑꯗꯨ ꯄꯥꯡꯊꯣꯛꯄ ꯉꯝꯂꯔꯣꯏ꯫ ꯃꯔꯝ ꯑꯗꯨꯅ ꯊꯋꯥꯏ ꯌꯥꯎꯅ, ꯊꯃꯣꯏ ꯁꯣꯛꯅ ꯁꯤꯔꯤꯕ ꯏꯆꯥꯁꯤꯡꯁꯦ ꯑꯩꯒꯤ ꯏꯆꯥꯁꯤꯡꯅꯤ ꯍꯥꯏꯅ ꯈꯟꯕ ꯑꯃ ꯆꯪꯉꯤ꯫ ꯉꯁꯤꯒꯤ ꯃꯩꯔꯥꯒꯤ ꯁꯪꯗ ꯐꯝꯕꯤꯔꯤꯕ ꯏꯃꯥꯁꯤꯡꯅ ꯈꯟꯕꯤꯗꯕ ꯌꯥꯎꯔꯒꯁꯨ, ꯉꯁꯤꯒꯤ ꯑꯩꯈꯣꯏꯒꯤ ꯄ꯭ꯂꯦꯠꯐꯣꯝ ꯑꯁꯤꯗ ꯃꯩꯇꯩ ꯅꯨꯄꯤ ꯑꯃ ꯑꯣꯏꯅ ꯁꯤꯔꯤꯕ ꯏꯆꯥꯁꯤꯡꯁꯤꯒꯤ ꯃꯃꯥ ꯑꯣꯏꯅ ꯍꯥꯏꯖꯔꯤꯕꯁꯤꯗ ꯃꯤꯌꯥꯝꯅ ꯅꯨꯡꯁꯤꯕꯤꯌꯨ ꯍꯥꯏꯕ ꯋꯥꯐꯝꯁꯨ ꯏꯀꯣꯛ ꯅꯣꯟꯅ ꯍꯥꯏꯖꯔꯤ꯫ ꯇꯤꯟꯕꯤꯔꯤꯕ ꯃꯤꯌꯥꯝ ꯄꯨꯝꯅꯃꯛꯁꯨ ꯈꯪꯕꯤꯔꯝꯂꯒꯅꯤ, ꯁꯨ, ꯁꯁꯄꯦꯟꯁꯟ ꯑꯣꯐ ꯑꯣꯄꯔꯦꯁꯟ ꯍꯥꯏꯕꯁꯦ ꯁꯣꯛ ꯀꯌꯥꯗ ꯌꯥꯅꯆꯦ ꯄꯤꯈ꯭ꯔꯕꯒꯦ ꯍꯥꯏꯕꯗꯣ, ꯑꯁꯤꯒꯤ ꯆꯦ ꯑꯁꯤꯅꯤ꯫ ꯑꯁꯤꯒꯤ ꯆꯦ ꯑꯁꯦ ꯉꯁꯤ ꯃꯩꯔꯥ ꯁꯪ ꯄꯨꯝꯅꯃꯛ, ꯅꯨꯄꯥꯁꯤꯡꯒꯤ ꯑꯣꯔꯒꯅꯥꯏꯖꯦꯁꯟ ꯄꯨꯝꯅꯃꯛ ꯑꯄꯥꯏꯕꯅ ꯄꯥꯏꯔꯦ, ꯄꯥꯏꯗꯕꯁꯤꯡꯅ ꯄꯨꯝꯅꯃꯛꯅ ꯄꯥꯏꯍꯟꯖꯅꯤꯡꯏ ꯍꯥꯏꯕ ꯋꯥꯐꯝꯁꯨ ꯊꯝꯖꯔꯤ꯫ ꯃꯁꯤꯗꯩꯁꯤꯗ ꯁꯨ ꯍꯥꯏꯕ ꯑꯣꯄꯔꯦꯁꯟ, ꯁꯁꯄꯦꯟꯁꯟ ꯑꯣꯐ ꯑꯣꯄꯔꯦꯁꯟ ꯍꯥꯏꯕꯁꯤꯒꯤ ꯃꯈꯥꯗ ꯌꯥꯅꯆꯦ ꯂꯩꯈ꯭ꯔꯕꯗꯤ ꯀꯔꯤ ꯀꯔꯤ ꯆꯠꯀꯗꯒꯦ, ꯀꯔꯝꯕ ꯈꯣꯡꯊꯥꯡ ꯂꯧꯈꯠꯀꯗꯒꯦ, ꯒꯚꯔꯟꯃꯦꯟꯠꯅ ꯀꯔꯤ ꯍꯥꯏꯔꯤ, ꯑꯉꯥꯡꯁꯤꯡ ꯆꯪꯂꯛꯏꯕ ꯅꯍꯥꯔꯣꯜꯁꯤꯡ ꯑꯗꯨꯅ ꯀꯔꯤ ꯍꯥꯏꯔꯤ ꯍꯥꯏꯕꯒꯤ ꯌꯥꯅ ꯆꯦꯔꯣꯜ ꯄꯨꯝꯅꯃꯛꯀꯤ ꯋꯥꯔꯣꯜ ꯑꯁꯤꯗ ꯌꯥꯎꯔꯤ꯫ ꯑꯗꯨꯕꯨ ꯉꯁꯤꯒꯤ ꯑꯣꯔꯒꯅꯥꯏꯖꯔ ꯑꯣꯏꯔꯤꯕ ꯏꯃꯥꯁꯤꯡꯗꯒꯤ ꯇꯥꯖꯕ ꯄꯥꯎꯖꯦꯜ ꯑꯃꯅ ꯃꯁꯤ ꯃꯩꯇꯩꯂꯣꯟꯅ ꯁꯝꯂꯞꯄ ꯋꯥꯔꯣꯜꯗ ꯍꯟꯗꯣꯛꯂꯤ, ꯑꯩꯈꯣꯏ ꯁꯣꯏꯗꯅ ꯂꯣꯏꯔꯒ ꯌꯦꯜꯂꯒꯅꯤ ꯍꯥꯏꯕ ꯑꯃꯗꯤ ꯇꯥꯖꯩ꯫ ꯃꯔꯝ ꯑꯗꯨꯅ ꯉꯁꯤꯒꯤ ꯃꯥꯏꯀꯩ ꯀꯌꯥꯗꯒꯤ ꯇꯤꯟꯕꯤꯔꯤꯕ ꯄꯨꯝꯅꯃꯛꯅ ꯉꯁꯤꯒꯤ ꯑꯄꯨꯟꯕ ꯑꯣꯔꯒꯅꯥꯏꯖꯦꯁꯟ, ꯉꯁꯤꯒꯤ ꯂꯤꯡꯈꯠꯂꯤꯕ, ꯉꯁꯤꯒꯤ ꯑꯣꯔꯒꯅꯥꯏꯖꯦꯁꯟ ꯊꯕꯛ ꯑꯁꯤꯕꯨ ꯄꯥꯡꯊꯣꯛꯄꯤꯔꯤꯕꯁꯤꯡꯗꯒꯤ ꯇꯦꯂꯤꯐꯣꯟ ꯅꯝꯕꯔꯅꯆꯤꯡꯕ ꯂꯧꯅꯕꯤꯗꯨꯅ ꯍꯥꯏꯔꯤꯕ ꯌꯥꯝꯅ ꯃꯔꯨ ꯑꯣꯏꯔꯕ ꯑꯁꯤꯒꯨꯝꯂꯕ ꯒꯚꯔꯟꯃꯦꯟꯠꯅ ꯌꯥꯊꯣꯛꯈ꯭ꯔꯕ ꯑꯁꯤꯒꯨꯝꯕ ꯆꯦ ꯑꯁꯦ ꯂꯧꯕꯤꯅꯕꯒꯤꯗꯃꯛꯇ ꯀꯥꯎꯕꯤꯗꯅ ꯅꯤꯡꯁꯤꯡꯖꯔꯤ꯫ ꯑꯥꯒꯁꯀꯤ ꯇꯥꯡ 22, ꯁꯣꯛ 2008ꯗ ꯁꯨ ꯑꯁꯦ ꯆꯠꯅꯕ ꯍꯧꯈ꯭ꯔꯦ꯫ ꯁꯣꯛ 2800ꯒꯤ ꯊꯋꯥꯟ ꯊꯥꯒꯤ ꯇꯥꯡ 22ꯗ ꯁꯨ ꯑꯁꯦ ꯆꯠꯅꯕ ꯍꯧꯈ꯭ꯔꯦ ꯍꯥꯏꯅ ꯑꯁꯤꯗ ꯌꯥꯎꯔꯦ꯫ ꯃꯁꯤ ꯑꯩ ꯁꯨꯡꯁꯣꯏ ꯁꯣꯏꯗꯅ ꯉꯁꯤꯒꯤ ꯑꯣꯔꯒꯅꯥꯏꯖꯔꯁꯤꯡꯅ ꯇꯤꯜꯂꯤꯕ ꯃꯤꯌꯥꯝ ꯑꯁꯤꯗꯩꯁꯤꯗ ꯒ꯭ꯔꯨꯞ ꯒ꯭ꯔꯨꯞꯇ ꯀꯣꯄꯤ ꯑꯃꯃꯝꯇꯤ ꯌꯧꯅꯅꯕ ꯃꯅꯤꯄꯨꯔꯤꯅ ꯍꯟꯗꯣꯛꯄꯗꯨ ꯁꯨꯡꯁꯣꯏ ꯁꯣꯏꯗꯅ ꯌꯧꯍꯟꯕꯤꯌꯨ ꯍꯥꯏꯕ ꯋꯥꯐꯝ ꯑꯁꯦ ꯑꯃꯨꯛꯀꯁꯨ ꯍꯟꯅ ꯅꯤꯡꯁꯤꯡꯖꯔꯤ꯫ ꯃꯁꯤ ꯑꯩꯅ ꯂꯣꯏꯅ ꯄꯥꯗꯨꯅ ꯂꯩꯔꯕꯗꯤ ꯉꯁꯤꯒꯤ ꯋꯥꯉꯥꯡꯂꯣꯏ ꯇꯨꯡꯗ ꯃꯌꯥꯝ ꯑꯃ ꯂꯩꯕꯁꯤ ꯃꯇꯝ ꯅꯪꯉꯔꯣꯏ꯫ ꯑꯗꯨꯒ ꯃꯇꯝ ꯅꯪꯍꯟꯗ꯭ꯔꯤꯕꯁꯨ ꯑꯩꯈꯣꯏꯅꯅꯤ꯫ ꯄꯨꯡ 10ꯗ ꯍꯧꯕ ꯍꯥꯏꯔꯒ ꯀꯔꯤꯒꯤꯅꯣ 12ꯗ ꯍꯧꯔꯤꯕꯁꯤꯕꯣ? ꯄꯨꯡ 2ꯒꯤ ꯃꯇꯝꯁꯦ ꯀꯅꯥꯅ ꯐꯨꯒꯠꯀꯗꯣꯏꯅꯣ? ꯉꯁꯤꯒꯤ ꯄꯨꯡ 12ꯗ ꯍꯧꯕ ꯄꯨꯡ 2 ꯃꯥꯡꯉꯤꯁꯦ ꯀꯅꯥꯒꯤ ꯃꯥꯡꯖꯕꯅꯣ? ꯉꯁꯤ ꯑꯩꯈꯣꯏꯒꯤ ꯃꯥꯡꯖꯕ ꯅꯠꯇ꯭ꯔꯥ ꯍꯥꯏꯕ? ꯃꯇꯝ ꯈꯨꯗꯤꯡ ꯃꯇꯝ ꯑꯁꯤ ꯇꯧꯔꯤꯁꯤ ꯑꯩꯈꯣꯏ ꯆꯥꯛ ꯆꯥꯔꯛꯇꯦ ꯍꯥꯏꯕ꯫ ꯆꯥꯛꯇꯣ ꯆꯥꯕ ꯅꯪꯗ꯭ꯔꯦ꯫ ꯄꯨꯡ 9:30ꯗꯒꯤ ꯌꯨꯝꯗꯒꯤ ꯊꯣꯛꯂꯛꯑꯦ ꯍꯥꯏꯕ꯫ ꯄꯨꯡ 9:30ꯗꯒꯤ ꯀꯤꯂꯣꯃꯤꯇꯔ 1-2ꯒꯤ ꯆꯥꯡ ꯑꯁꯤ ꯂꯥꯛꯄ ꯃꯇꯝꯗ ꯃꯤꯅꯤꯠ 15-20 ꯆꯪꯒꯅꯤ꯫ ꯑꯗꯨ ꯑꯣꯏꯔꯗꯤ ꯏꯕꯣꯌꯥꯏꯃ ꯁꯪꯂꯦꯟꯗ ꯊꯨꯡꯕꯁꯦ 10ꯒꯤ ꯃꯃꯥꯡ ꯃꯤꯅꯤꯠ 5 ꯋꯥꯠꯂꯤꯉꯩꯗ ꯑꯩꯈꯣꯏ ꯊꯨꯡꯗꯕ ꯌꯥꯗꯦ ꯍꯥꯏꯗꯨꯅ ꯑꯩꯒꯤ ꯏꯆꯟꯅꯨꯄꯤ ꯑꯃ ꯄꯨꯔꯒ ꯏ-ꯔꯤꯛꯁꯣꯗ ꯃꯌꯥꯝꯒꯤ ꯒꯥꯔꯤ ꯉꯥꯏꯗꯅ ꯆꯦꯜꯂꯛꯏꯕꯅꯦ ꯍꯥꯏꯕ꯫ ꯑꯗꯣ ꯑꯩꯅ ꯄꯨꯡ 10 ꯇꯥꯗꯧ ꯃꯤꯅꯤꯠ 5 ꯋꯥꯠꯂꯤꯉꯩꯗ ꯂꯥꯛꯄ ꯑꯩꯈꯣꯏꯁꯦ ꯑꯉꯥꯎꯕꯤ ꯇꯥꯔꯦ ꯍꯥꯏꯕ ꯂꯝꯗꯝꯁꯤꯒꯤ ꯏꯃꯥꯁꯤꯡꯒꯤ ꯆꯠꯅꯕꯤ꯫ ꯄꯨꯡ 2 ꯃꯥꯡꯉꯤꯕꯁꯦ ꯑꯩꯈꯣꯏ ꯂꯩꯕꯥꯛꯁꯤꯒꯤ, ꯏꯃꯥ ꯂꯩꯕꯥꯛꯁꯤꯒꯤꯅꯦꯕ꯫ ꯉꯁꯥꯏ ꯍꯧꯈꯤꯕ ꯄꯨꯡ 2ꯗꯣ ꯀꯔꯝꯕ ꯅꯨꯃꯤꯠ ꯊꯥꯗ ꯐꯨꯒꯠꯄ ꯉꯝꯒꯗꯧꯔꯤꯒꯦꯕ? ꯉꯝꯂꯔꯣꯏ꯫ ꯆꯠꯈꯤꯕ ꯃꯇꯝ ꯑꯃꯨꯛ ꯍꯟꯅ ꯂꯥꯛꯑꯔꯣꯏ꯫ ꯑꯁꯤꯒꯨꯝꯕ ꯑꯩꯈꯣꯏꯒꯤ ꯈꯖꯤꯛ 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 ꯁꯣꯏꯔꯛꯄꯅ ꯉꯁꯤꯗꯤ ꯀꯨꯀꯤ ꯐꯨꯔꯨꯞꯅ ꯑꯩꯈꯣꯏꯒꯤ ꯂꯝꯗꯝ ꯑꯁꯦ ꯂꯣꯏꯅꯃꯛ ꯂꯧꯍꯟꯈꯤꯕ ꯄꯥꯝꯂꯕ꯭ꯔꯣ? ꯀꯨꯀꯤ ꯐꯨꯔꯨꯞꯇ ꯅꯠꯇꯦ, ꯐꯨꯔꯨꯞ ꯀꯌꯥꯅꯣ ꯑꯩꯈꯣꯏ ꯈꯨꯟꯗꯥꯃꯤꯟꯅꯔꯤꯁꯦ? ꯐꯨꯔꯨꯞ ꯑꯃꯅ ꯑꯃꯨꯛ ꯁꯤ ꯂꯣꯏꯔꯒ ꯑꯃꯨꯛ ꯍꯧꯔꯛꯑꯣꯏ ꯍꯥꯏꯅꯤꯡꯉꯥꯏ ꯂꯩꯕ꯭ꯔꯥ? ꯑꯩꯈꯣꯏ ꯌꯥꯝ ꯆꯦꯛꯁꯤꯟꯕ ꯑꯃ ꯆꯪꯉꯤ꯫ ꯑꯩꯈꯣꯏꯅ ꯉꯁꯤ ꯐꯨꯔꯨꯞ 36 ꯇꯥꯃꯤꯟꯅꯔꯤ ꯍꯥꯏꯕ꯫ ꯁꯤ ꯂꯣꯏꯔꯒ ꯑꯃꯅ ꯑꯃꯨꯛ ꯍꯧꯔꯛꯑꯗꯤ, ꯉꯁꯤꯒꯤ ꯑꯁꯨꯛ ꯂꯨꯔꯕ ꯇꯥꯟꯐꯝꯁꯤꯗ ꯄꯨꯡ 10 ꯅꯪꯅꯕ ꯂꯥꯛꯄꯤꯗ꯭ꯔꯤꯕ ꯏꯃꯥꯁꯤꯡ, ꯋꯥꯔꯧꯕꯤꯕ ꯌꯥꯗꯦ꯫ ꯑꯃꯨꯛꯁꯨ ꯑꯁꯤꯗꯒꯤ ꯍꯦꯟꯅ ꯁꯥꯊꯤꯕ ꯑꯃ ꯊꯣꯛꯂꯛꯄꯁꯨ ꯌꯥꯏ꯫ ꯃꯥꯟꯅꯗꯕ ꯀꯌꯥꯅꯣ ꯑꯩꯈꯣꯏꯗ ꯂꯩꯕꯤꯔꯤꯁꯤꯕꯣ? ꯐꯨꯔꯨꯞ ꯃꯥꯟꯅꯗꯕ ꯀꯌꯥꯅꯣꯕ ꯑꯩꯈꯣꯏꯗ ꯈꯨꯟꯗꯥꯃꯤꯟꯅꯔꯤꯁꯦ? ꯈꯕꯔ ꯄꯥꯔꯦ, ꯀꯥꯆꯤꯟ ꯀꯣꯌꯥ ꯌꯧꯗꯦ, ꯇꯤꯚꯤ ꯇꯥꯔꯦ, ꯀꯥꯆꯤꯟ ꯀꯣꯌꯥ ꯌꯧꯗꯦ, ꯔꯦꯗꯤꯑꯣ ꯇꯥꯔꯦ, ꯀꯥꯆꯤꯟ ꯀꯣꯌꯥ ꯌꯧꯗꯦ꯫ ꯀꯔꯤꯅꯣ ꯑꯩꯈꯣꯏꯅ ꯇꯧꯗꯣꯏꯁꯤꯕꯣ? ꯀꯥꯕꯛ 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 ꯇꯥꯔꯒ ꯁꯨꯝ ꯇꯣꯛꯄꯁꯤꯕꯨ ꯀꯔꯤꯒꯤꯅꯣ? ꯅꯍꯥꯟ ꯖꯨꯟ ꯊꯥꯒꯤ ꯇꯥꯔꯤꯛ 29, ꯕ꯭ꯔꯦꯟꯗ ꯑꯝꯇ ꯍꯥꯞꯆꯤꯟꯕꯤꯌꯣ꯫ ꯖꯨꯟꯒꯤ ꯇꯥꯡ 29ꯗ ꯍꯨꯏꯌꯦꯟ ꯂꯥꯟꯄꯥꯎꯒꯤ ꯑꯦꯡꯀꯔ ꯀꯂꯝꯗ ꯁꯥꯄꯝꯆꯥ ꯖꯥꯗꯨꯝꯅꯤꯅ ꯃꯌꯦꯛ ꯁꯦꯡꯅ ꯏꯔꯛꯄꯗꯣ ꯃꯌꯥꯝ ꯄꯥꯕꯤꯕ꯭ꯔꯣ? ꯍꯨꯏꯌꯦꯟ ꯂꯥꯟꯄꯥꯎ ꯂꯧꯕ ꯃꯤ ꯈꯨꯠ ꯑꯝꯇ ꯊꯥꯡꯒꯠꯄꯤꯔꯛꯑꯣ꯫ ꯍꯨꯏꯌꯦꯟ ꯂꯥꯟꯄꯥꯎ ꯂꯧꯕ, ꯍꯨꯏꯌꯦꯟ ꯂꯥꯟꯄꯥꯎ ꯂꯧꯕ꯫ ꯑꯗꯨꯒꯤ ꯍꯨꯏꯌꯦꯟ ꯂꯥꯟꯄꯥꯎꯒꯤ ꯑꯦꯡꯀꯔ ꯀꯂꯝ, ꯐꯥꯔꯁ ꯄꯦꯖꯀꯤ ꯃꯈꯥ ꯊꯪꯕ ꯁꯥꯏꯠꯁꯤꯗꯣ, ꯁꯤ ꯑꯦꯡꯀꯔ ꯀꯂꯝ ꯀꯧꯏ꯫ ꯃꯗꯨꯗ ꯃ꯭ꯌꯥꯟꯃꯥꯔ ꯃꯆꯥꯁꯤꯡꯅ ꯂꯨꯞ ꯀꯌꯥꯒꯤ ꯂꯤꯗꯔ ꯑꯣꯏꯔꯝꯃꯦ ꯍꯥꯏꯕꯁꯤ ꯌꯥꯎꯔꯕꯅꯤ꯫ ꯃꯔꯝ ꯑꯗꯨꯅ ꯃꯗꯨ ꯀꯨꯞꯅ ꯄꯥꯕꯤꯔꯕ ꯃꯇꯝꯗ ꯑꯩꯈꯣꯏꯒꯤ ꯃꯅꯤꯄꯨꯔꯁꯦ ꯑꯁꯤ ꯑꯣꯏꯔꯦ, ꯚꯥꯔꯠ ꯁꯔꯀꯥꯔꯅ ꯑꯁꯤ ꯇꯧꯔꯝꯃꯦ, ꯃꯅꯤꯄꯨꯔ ꯁ꯭ꯇꯦꯠ ꯒꯣꯔꯃꯦꯟꯅ ꯑꯁꯤ ꯇꯧꯔꯝꯃꯦ ꯍꯥꯏꯁꯦ ꯄꯨꯔꯥ 100% ꯀꯣꯛꯇꯨ ꯀꯟꯐꯥꯔꯝ ꯇꯧꯔꯅꯤ꯫ ꯑꯃꯨꯛꯇꯪ ꯄꯥꯕꯤꯔꯒ ꯇꯣꯛꯄꯤꯒꯅꯨ, ꯑꯅꯤꯔꯛ, ꯑꯍꯨꯝꯂꯛ, ꯃꯔꯤꯔꯛ ꯍꯟꯖꯟ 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 ꯄꯥꯕꯤꯌꯨ꯫ ꯍꯧꯖꯤꯛ ꯑꯩꯅ ꯍꯥꯏꯖꯕꯗꯣ ꯖꯨꯟꯒꯤ ꯇꯥꯔꯤꯛ ꯀꯌꯥꯅꯣ? 29꯫ ꯅꯣꯡꯉꯥꯟꯕ ꯖꯨꯟꯒꯤ ꯇꯥꯔꯤꯛ 30ꯗ ꯑꯃꯨꯛ ꯐ꯭ꯔꯟ ꯄꯦꯖꯀꯤ ꯃꯇꯥꯏ ꯈꯔ ꯑꯣꯏꯔꯞꯅ ꯅꯤꯝ ꯃꯆꯨꯒꯤ, ꯕ꯭ꯂꯨ ꯃꯆꯨꯒꯤ ꯕꯣꯛꯁ ꯑꯃꯗ ꯑꯩꯈꯣꯏꯒꯤ ꯂꯩꯉꯥꯛꯀꯤ ꯃꯀꯣꯛ ꯑꯣꯏꯔꯤꯕ ꯑꯁꯤꯅ ꯄ꯭ꯔꯖꯥ ꯃꯌꯥꯝꯗ ꯊꯃꯥꯏꯕꯒꯤ ꯑꯃꯁꯨ ꯍꯥꯄꯛꯄꯅꯤ꯫ ꯃꯌꯥꯝ ꯄꯥꯕꯤꯍꯧꯕ꯭ꯔꯣ ꯊꯃꯥꯏꯕꯗꯣ? ꯉꯁꯥꯏꯒꯤꯗꯨꯗꯅ ꯒꯦꯖꯦꯠ ꯁꯦꯝꯈ꯭ꯔꯦ, ꯏꯟꯗꯤꯌꯥ ꯒꯣꯔꯃꯦꯟ, ꯃꯅꯤꯄꯨꯔ ꯁ꯭ꯇꯦꯠ ꯒꯣꯔꯃꯦꯟ ꯄꯨꯜꯂꯒ ꯃ꯭ꯌꯥꯟꯃꯥꯔ ꯃꯆꯥꯁꯤꯡꯅ ꯂꯨꯞꯇꯨꯒꯤ ꯂꯤꯗ ꯇꯧꯕ ꯑꯦꯛꯁ MP ꯑꯃꯁꯨ ꯌꯥꯎꯔꯤꯕꯅꯤ꯫ ꯑꯗꯨꯅ ꯁꯨꯃꯥꯏꯅ ꯁꯦꯝꯈ꯭ꯔꯦ ꯈꯣꯠꯈ꯭ꯔꯦ, ꯑꯦꯅꯤ ꯀꯨꯀꯤ, ꯑꯦꯅꯤ ꯃꯤꯖꯣ ꯌꯦꯜꯍꯧꯃꯤꯅꯤ, ꯍꯧꯔꯛꯃꯤꯅꯤ ꯍꯥꯏꯈ꯭ꯔꯦ ꯍꯥꯏꯅ ꯐꯣꯡꯂꯦ꯫ ꯅꯣꯡꯉꯥꯟꯕꯒꯤ ꯗꯦꯠ 30ꯗꯅ ꯀꯔꯤ ꯍꯥꯏꯅ ꯐꯣꯡꯂꯦ? ꯀꯨꯀꯤ, ꯑꯦꯅꯤ ꯀꯨꯀꯤ ꯍꯥꯏꯕꯗꯣ, ꯑꯦꯅꯤ ꯀꯨꯀꯤ ꯍꯥꯏꯕꯁꯤꯒꯤ ꯀꯦꯕꯤꯅꯦꯠ ꯃꯤꯐꯝꯗ ꯂꯧꯊꯣꯛꯅꯕꯒꯤꯗꯃꯛꯇ ꯆꯦ ꯆꯥꯡ ꯊꯥꯒꯠꯇꯨꯅ ꯂꯩꯔꯦ ꯍꯥꯏꯗꯨꯅ ꯄ꯭ꯔꯖꯥ ꯃꯌꯥꯝꯁꯦ ꯑꯃꯨꯛ ꯊꯃꯥꯏꯔꯦ꯫ ꯑꯩꯅ ꯄ꯭ꯔꯖꯥ ꯃꯌꯥꯝꯗ ꯍꯪꯖꯩ, ꯑꯣ, ꯉꯁꯤꯒꯤ ꯈꯕꯔ ꯕ꯭ꯂꯨ ꯃꯆꯨꯅ ꯁꯪꯕ ꯍꯨꯏꯌꯦꯟ ꯂꯥꯟꯄꯥꯎꯒꯤꯗꯨ ꯄꯥꯕꯤꯔꯕ꯭ꯔꯣ? ꯄꯥꯔꯦ, ꯄꯥꯔꯦ꯫ ꯑꯗꯨꯗꯤ ꯀꯔꯤ ꯍꯥꯏꯔꯛꯏꯅꯣ ꯍꯥꯏꯅ꯫ ꯑꯦ, ꯉꯔꯥꯡ ꯁꯥꯄꯝꯆꯥ ꯖꯥꯗꯨꯅꯤꯅ ꯍꯥꯄꯛꯄꯗꯣ, ꯑꯗꯨꯒꯤꯗꯨꯒꯤ ꯁꯦꯡꯗꯣꯔꯛꯄꯅꯤ ꯍꯥꯏꯌꯦ꯫ ꯁꯦꯡꯗꯣꯔꯛꯄ꯫ ꯄ꯭ꯔꯖꯥ ꯃꯌꯥꯝꯅ ꯋꯥꯈꯜ ꯇꯥꯕꯤꯗ꯭ꯔꯤꯕꯁꯦ, ꯁꯦꯡꯗꯣꯔꯛꯄ꯫ ꯑꯩꯈꯣꯏꯅ ꯄꯥꯝꯃꯤꯁꯤ ꯒꯦꯖꯦꯠ ꯐꯣꯡꯉꯤꯕ ꯃꯈꯣꯏꯕꯨ ꯌꯦꯜꯂꯣ ꯃꯤꯅꯤ ꯍꯥꯏꯕꯁꯦ ꯁꯨꯡꯌꯥ ꯌꯥꯗꯦ ꯍꯥꯏꯕ ꯅꯠꯇ꯭ꯔꯥ? ꯅꯠꯇ꯭ꯔꯥ? ꯃꯣꯏꯁꯦ ꯍꯧꯔꯛꯃꯤꯅꯤ, ꯑꯩꯈꯣꯏ ꯃꯅꯤꯄꯨꯔꯒꯤ ꯌꯦꯜꯂꯣ ꯃꯤꯅꯤ ꯍꯥꯏꯕꯁꯦ ꯁꯨꯡꯌꯥ ꯌꯥꯗꯦ ꯍꯥꯏꯕ ꯅꯠꯇ꯭ꯔꯥ ꯍꯥꯏꯕ? ꯑꯗꯨꯒ ꯅꯣꯡꯉꯥꯜꯂꯒ ꯍꯥꯏꯔꯛꯏꯕ, ꯁꯦꯡꯗꯣꯔꯛꯑꯦꯅ ꯍꯥꯏꯔꯤꯕꯗꯨꯅ ꯑꯦꯅꯤ ꯀꯨꯀꯤ ꯍꯥꯏꯕꯗꯣ, ꯑꯗꯣ ꯑꯩꯈꯣꯏꯒꯤ ꯀꯩꯅꯣꯗꯨꯗꯒꯤ ꯂꯧꯊꯣꯛꯅꯕꯅ ꯀꯦꯕꯤꯅꯦꯠꯇ ꯊꯥꯡꯒꯠꯂꯒ ꯊꯝꯃꯤ ꯍꯥꯏꯕꯗꯨꯒ ꯃꯥꯟꯅꯕ꯭ꯔꯥ ꯍꯥꯏꯕ? ꯑꯗꯣ ꯄ꯭ꯔꯖꯥꯁꯤꯡꯅ ꯍꯥꯏꯔꯤꯅꯦ, ꯑꯩꯉꯣꯟꯗ ꯈꯨꯝꯃꯛꯏꯅꯦ ꯄꯥꯎꯈꯨꯝꯗꯣ, "ꯑꯦ, ꯃꯥꯅ ꯍꯥꯏꯔꯛꯄꯗꯣ ꯆꯤꯐ ꯃꯤꯅꯤꯁꯇꯔꯗ ꯁꯦꯡꯗꯣꯛꯈ꯭ꯔꯦ, ꯀꯦꯕꯤꯅꯦꯠꯇ ꯆꯦ ꯊꯥꯒꯠꯈ꯭ꯔꯦ ꯍꯥꯏꯕꯗꯣ ꯁꯦꯡꯗꯣꯛꯈ꯭ꯔꯦ꯫ ꯑꯗꯨꯅꯗꯤ ꯑꯩꯈꯣꯏ ꯈꯕꯔꯁꯦ ꯃꯃꯨꯠ ꯇꯥꯅ ꯄꯥꯗꯦ ꯁꯤ ꯈꯪꯖꯩ" ꯍꯥꯏꯕ꯫ ꯊꯃꯣꯏ ꯁꯣꯛꯅ ꯄꯥꯗ꯭ꯔꯦ, ꯊꯃꯣꯏ ꯌꯥꯎꯅ ꯄꯥꯗ꯭ꯔꯦ, ꯁꯤꯗꯒꯤ ꯄꯪꯄꯥ ꯄꯥꯔꯦ, ꯆꯔꯝ ꯁ꯭ꯋꯥꯏꯗ ꯂꯣꯏꯔꯦꯕ꯫ ꯆꯔꯝꯗ ꯂꯣꯏꯔꯕ, ꯆꯔꯝꯗ꯫ ꯑꯗꯨꯗꯤ ꯑꯩꯈꯣꯏ ꯂꯩꯕꯥꯛꯁꯦ ꯀꯃꯥꯏꯅ ꯀꯟꯗꯧꯔꯤꯒꯦꯕ? ꯂꯩꯕꯥꯛ ꯀꯃꯥꯏꯅ ꯀꯟꯃꯤꯟꯅꯗꯣꯏꯅꯣꯕ ꯑꯩꯈꯣꯏ ꯃꯌꯥꯝꯁꯦ? ꯑꯩꯈꯣꯏ ꯍꯧꯖꯤꯛꯇꯤ ꯆꯥꯗꯕ ꯌꯥꯗꯕ ꯈꯔ ꯆꯥꯔꯒ, ꯇꯨꯝꯕ ꯃꯆꯦꯠ, ꯆꯥꯕ ꯃꯆꯦꯠ, ꯏꯃꯥ ꯂꯩꯕꯥꯛꯀꯤꯗꯃꯛꯇ ꯂꯥꯏꯔꯕ ꯃꯆꯥ ꯆꯤꯡꯈꯣꯡ ꯆꯤꯡꯌꯥꯗ ꯂꯩꯔꯤꯕ ꯃꯌꯥꯝ ꯑꯁꯦ, ꯁꯤꯔꯤꯕ ꯃꯌꯥꯝ ꯑꯁꯦ, ꯃꯁꯤꯒꯤꯗꯃꯛꯇ ꯑꯩꯈꯣꯏꯅ ꯄꯥꯝꯕꯣꯝ ꯇꯤꯡꯗꯨꯅ ꯏꯃꯥ ꯍꯣꯏ ꯂꯩꯔꯤ ꯍꯥꯏꯗꯅ ꯊꯣꯛꯄ ꯃꯇꯝ ꯑꯣꯏꯔꯗ꯭ꯔꯥ? ꯐꯝꯅꯥꯏꯕ ꯀꯅꯥꯒꯤ ꯃꯆꯥ ꯃꯁꯨ ꯁꯤꯕ ꯌꯥꯎꯔꯕꯒꯦ? ꯑꯆꯧ ꯑꯁꯥꯡ ꯀꯅꯥꯒꯤ ꯃꯆꯥ ꯃꯁꯨ ꯁꯤꯕ ꯌꯥꯎꯔꯕꯒꯦ? ꯃꯗꯨ ꯈꯪꯕꯤꯔꯝꯃꯤꯗꯣ ꯌꯥꯝꯅ ꯊꯥꯒꯠꯆꯩ꯫ ꯉꯥꯡꯅꯤꯡꯕꯗꯤ ꯌꯥꯝ ꯌꯥꯝꯃꯤ, ꯑꯗꯨꯕꯨ ꯃꯇꯝ ꯂꯩꯇꯕꯅ ꯑꯩ ꯂꯣꯏꯁꯤꯟꯖꯅꯕ ꯑꯔꯣꯏꯕꯒꯤ ꯃꯇꯝ ꯑꯗꯨ ꯂꯧꯖꯒꯦ꯫ ꯉꯔꯥꯡꯁꯤ ꯂꯩꯀꯥꯏꯒꯤ ꯄꯕ꯭ꯂꯤꯁꯤꯇꯤ ꯆꯠꯂꯨꯕꯗ ꯈꯣꯟꯖꯦꯜꯁꯤꯁꯨ ꯇꯥꯕ, ꯑꯗꯨ ꯊꯃꯣꯏꯗꯒꯤ ꯊꯣꯔꯛꯄꯅꯤꯅ ꯃꯤꯠꯀꯤ ꯄꯤꯒ ꯂꯣꯏꯅꯔꯛꯄꯅꯤꯅ ꯑꯃꯨꯛꯁꯨ ꯅꯤꯛꯄ꯫ ꯒꯦꯖꯦꯠ, ꯃꯅꯤꯄꯨꯔ ꯒꯦꯖꯦꯠ ꯑꯁꯤꯗꯅꯦ ꯌꯦꯜꯍꯧꯃꯤ ꯑꯣꯏꯔꯦ ꯍꯥꯏꯗꯨꯅ ꯆꯍꯤ 282 ꯈꯛꯇ ꯉꯥꯏꯔꯤꯕ ꯀꯨꯀꯤꯁꯤꯡꯕꯨ ꯃꯅꯤꯄꯨꯔꯒꯤ ꯌꯦꯜꯍꯧꯃꯤꯅꯤ ꯍꯥꯏꯗꯨꯅ ꯐꯣꯡꯉꯝꯃꯤꯕ ꯒꯦꯖꯦꯠ꯫ ꯍꯧꯈꯤꯕ, ꯑꯩ ꯇꯥꯔꯤꯛꯇꯤ ꯀꯟꯐ꯭ꯌꯨꯁ ꯑꯣꯏꯔꯦ, ꯍꯨꯌꯦꯟ ꯂꯥꯟꯄꯥꯎꯒꯤ ꯏꯔꯥꯏ ꯅꯨꯃꯤꯠꯀꯤꯗ ꯔꯤꯇꯤꯌꯥꯔ ꯀꯔꯅꯦꯜ ꯁꯔꯠꯅ ꯏꯔꯛꯄ ꯑꯥꯔꯇꯤꯀꯜ ꯑꯃꯗ, ꯄꯦꯖ ꯅꯝꯕꯔ 5ꯇ, ꯑꯁꯤꯒꯤ ꯒꯦꯖꯦꯠꯀꯤ ꯈ꯭ꯋꯥꯏꯗꯒꯤ ꯏꯝꯄꯣꯔꯇꯦꯟ ꯑꯣꯏꯕ ꯃꯈꯣꯏꯕꯨ ꯍꯧꯔꯛꯃꯤꯅꯤ ꯍꯥꯏꯕ ꯃꯆꯦꯠꯁꯤ ꯍꯥꯞꯄꯒ ꯐꯣꯡꯉꯛꯈꯤꯕꯅꯤ꯫ ꯍꯨꯌꯦꯟ ꯂꯥꯟꯄꯥꯎ ꯂꯧꯕꯤꯕ ꯃꯤꯁꯤꯅ ꯌꯨꯝꯗ ꯍꯜꯂꯒ ꯃꯗꯨ ꯀꯨꯞꯅ ꯑꯃꯨꯛꯇꯪ ꯅꯩꯅꯕꯤꯌꯨ ꯍꯥꯏꯕ ꯋꯥꯐꯝꯁꯨ ꯅꯤꯡꯁꯤꯡꯖꯔꯤ꯫ ꯏꯔꯥꯏ ꯅꯨꯃꯤꯠꯀꯤ, ꯉꯁꯤꯁꯤ ꯅꯣꯡꯃꯥꯏꯖꯤꯡꯅꯤꯀꯣ, ꯉꯔꯥꯡ ꯊꯥꯡꯖꯅꯤꯀꯣ, ꯉꯔꯥꯡ ꯅꯍꯥꯟꯒꯤ ꯏꯔꯥꯏ ꯅꯨꯃꯤꯠꯀꯤ, ꯃꯁꯤ ꯀꯥꯎꯕꯤꯔꯒꯅꯨ, ꯒꯦꯖꯦꯠꯁꯦ ꯐꯣꯡꯕ ꯌꯥꯎꯈ꯭ꯔꯕꯅꯤ, ꯃꯗꯨꯗ ꯑꯃꯨꯛꯇ ꯀꯨꯞꯅ ꯄꯥꯕꯤꯌꯨ꯫ ꯔꯤꯇꯤꯌꯥꯔ ꯀꯔꯅꯦꯜ ꯁꯔꯠꯅ ꯏꯔꯛꯄ ꯑꯗꯨꯒꯨꯝꯕ ꯀꯩꯅꯣ ꯑꯃꯗ, ꯑꯥꯔꯇꯤꯀꯜ ꯄꯦꯖ ꯅꯝꯕꯔ 5ꯇ, ꯀꯥꯎꯕꯤꯔꯅꯨꯀꯣ, ꯑꯗꯨꯃ ꯄꯥꯕꯤꯔꯣ꯫ ꯑꯗꯨꯗꯒꯤ ꯑꯃꯨꯛ ꯌꯥꯝꯅ ꯉꯛꯄ ꯑꯃꯅ, ꯌꯥꯝꯅ ꯉꯛꯄ ꯊꯧꯗꯣꯛꯁꯦ ꯅꯨꯃꯤꯠ ꯈꯨꯗꯤꯡꯒꯤ ꯑꯩꯉꯣꯟꯗ ꯐꯪꯉꯦ ꯍꯥꯏꯕ꯫ ꯑꯗꯨꯅ ꯏꯁꯥꯁꯦ, ꯑꯩ ꯋꯥꯈꯜꯁꯤ ꯉꯥꯎꯏ꯫ ꯑꯗꯨꯅ ꯀꯔꯤ ꯐꯪꯒꯦꯗ ꯉꯁꯤꯁꯤꯅ ꯄ꯭ꯔꯦꯁꯅ ꯄꯤꯔꯛꯄꯅꯤ꯫ ꯏꯁꯦꯡ ꯁꯦꯡꯅ ꯑꯩ ꯍꯥꯏꯖꯒꯦ, ꯍꯧꯖꯤꯛ ꯑꯩꯈꯣꯏ ꯑꯔꯣꯟ ꯑꯊꯨꯞ ꯂꯩꯅꯕꯒꯤ ꯃꯇꯝ ꯂꯩꯇꯦ꯫ ꯀꯅꯥꯁꯨ ꯀꯤꯅꯤꯡꯉꯥꯏ ꯂꯩꯇꯦ꯫ ꯂꯩꯕꯥꯛꯀꯤ ꯃꯄꯨꯗꯤ ꯃꯤꯌꯥꯝꯁꯤꯅꯤ꯫ ꯃꯤꯍꯨꯠ ꯈꯟꯈꯤꯕꯁꯤꯡꯗꯤ ꯁꯔꯚꯦꯟꯠ ꯑꯣꯐ the people, ꯄ꯭ꯔꯖꯥꯒꯤ ꯃꯤꯅꯥꯏ꯫ ꯃꯄꯨꯗꯤ ꯀꯅꯥꯅꯣ? ꯑꯝꯇ ꯈꯨꯝꯕꯤꯔꯛꯑꯣ, ꯃꯄꯨ꯫ ꯉꯁꯤ ꯑꯩꯈꯣꯏꯒꯤ ꯁꯨ ꯑꯣꯏꯒꯦꯔꯥ, ꯒꯦꯖꯦꯠ ꯑꯣꯏꯒꯦꯔꯥ, ꯃꯤꯌꯥꯝꯅ ꯈꯪꯍꯧꯗꯅ ꯇꯧꯈꯤꯕ ꯃꯌꯥꯝꯁꯦ ꯑꯩꯈꯣꯏ ꯈꯪꯍꯧꯗꯦ, ꯁꯨꯡꯌꯥ ꯌꯥꯕ ꯉꯝꯃꯣꯏ꯫ ꯃꯄꯨ ꯑꯩꯈꯣꯏꯅ ꯌꯥꯗꯦ ꯍꯥꯏꯕꯗ ꯑꯩꯈꯣꯏꯒꯤ ꯑꯗꯨꯅ ꯊꯧꯅꯥꯅꯤ꯫ ꯑꯗꯨꯅ ꯑꯩꯈꯣꯏ ꯄꯨꯝꯅꯃꯛ ꯄꯨꯛꯅꯤꯡ ꯆꯪꯅ, ꯊꯋꯥꯏ ꯆꯪꯅ ꯑꯩꯈꯣꯏ ꯃꯌꯥꯝꯁꯦ ꯄꯨꯟꯁꯤꯟꯕ ꯑꯃ ꯗꯔꯀꯥꯔ ꯑꯣꯏ꯫ ꯄꯨꯟꯁꯤꯟꯗ꯭ꯔꯒꯗꯤ ꯍꯥꯏꯔꯤꯕꯁꯦ ꯑꯄꯨꯟꯕꯒꯤ ꯁꯛꯇꯤꯗꯣ ꯐꯪꯕ ꯉꯝꯃꯣꯏꯑꯕ꯫ ꯁꯨ, ꯁꯁꯄꯦꯟꯁꯟ ꯑꯣꯐ ꯑꯣꯄꯔꯦꯁꯟꯁꯤꯗ ꯇꯣ ꯍꯥꯏꯔꯛꯑꯦꯗꯣ ꯂꯣꯏꯁꯜꯂꯣꯅ꯫ ꯉꯥꯡꯅꯤꯡꯕꯁꯤꯅꯗꯤ ꯂꯣꯏꯕꯀꯣ, ꯑꯗꯨꯕꯨ ꯃꯇꯨꯡꯗ ꯑꯃꯨꯛ ꯇꯦꯂꯤꯐꯣꯟ ꯂꯩꯕꯅꯤꯅ ꯑꯩꯈꯣꯏ ꯃꯌꯥꯝ ꯃꯊꯪ ꯃꯊꯪ ꯂꯥꯏꯟ ꯂꯧꯅꯔꯒ ꯎꯅꯃꯤꯟꯅꯁꯤ ꯍꯥꯏꯕ ꯋꯥꯐꯝ ꯊꯝꯖꯔꯤ꯫ ꯑꯃꯈꯛꯇꯪ ꯇꯦꯟꯇꯛꯄ ꯑꯝꯇꯪ ꯊꯝꯖꯔꯝꯃꯒꯦ꯫ ꯁꯨꯁꯤ ꯑꯣꯔꯒꯅꯥꯏꯖꯦꯁꯟ 25ꯅ ꯁꯦꯝꯕꯅꯤ꯫ ꯑꯅꯤ ꯑꯃꯗꯤ ꯑꯃꯨꯛ ꯇꯥꯔꯤꯛ 10, ꯊꯥ 3, ꯃꯥꯔꯆ 10, 2023, ꯉꯔꯥꯡ ꯅꯍꯥꯟꯒꯤ ꯃꯥꯔꯆꯇꯨꯅꯤꯀꯣ, ꯃꯁꯤꯗꯩꯁꯤꯗ KNAꯒ ZRAꯒ ꯑꯅꯤꯁꯦ ꯋꯤꯗ꯭ꯔꯣ ꯇꯧꯈ꯭ꯔꯦ ꯍꯥꯏ꯫ ꯑꯗꯨꯑꯣꯏꯗꯤ 25ꯗꯒꯤ ꯑꯅꯤ ꯈꯥꯏꯗꯣꯛꯈ꯭ꯔꯗꯤ 23 ꯂꯩꯍꯧꯔꯤ꯫ 23ꯁꯦ ꯍꯧꯖꯤꯛ ꯀꯔꯝꯕ ꯃꯑꯣꯡꯗ ꯊꯝꯕꯤꯔꯤꯕ? 23ꯁꯤꯅ ꯀꯔꯝꯕ ꯃꯑꯣꯡꯗ ꯏꯟꯗꯤꯌꯥ ꯒꯚꯔꯟꯃꯦꯟ ꯑꯃꯗꯤ ꯃꯅꯤꯄꯨꯔ ꯒꯚꯔꯟꯃꯦꯟꯅ ꯊꯝꯕꯤꯔꯤꯅꯣ? ꯑꯩꯈꯣꯏ ꯃꯩꯇꯩ ꯃꯆꯥ ꯃꯌꯥꯝꯁꯦ ꯂꯣꯏꯅ ꯍꯥꯠꯇꯣꯛꯑꯣꯅ ꯊꯝꯕꯤꯕ ꯃꯥꯜꯂꯤ꯫ ꯍꯥꯠꯄꯗꯤ ꯂꯦꯞꯇꯦꯗꯅ ꯅꯣꯡꯃꯒꯤ꯫ ꯑꯗꯨꯅꯤ ꯑꯩꯈꯣꯏꯒꯤ ꯄꯦꯟꯗꯕ ꯈꯣꯜꯂꯥꯎꯁꯦ꯫ ꯑꯗꯨ ꯑꯣꯏꯔꯒꯗꯤ ꯑꯩꯈꯣꯏ ꯍꯧꯖꯤꯛ ꯀꯔꯤ ꯇꯧꯕ ꯇꯥꯏ? ꯒꯦꯖꯦꯠ ꯑꯣꯏꯒꯦꯔꯥ, ꯁꯨ ꯑꯣꯏꯒꯦꯔꯥ, ꯁꯥ ꯑꯣꯏꯒꯦꯔꯥ, ꯑꯣꯏꯅꯤꯡꯕ ꯑꯣꯏꯔꯕꯁꯨ, ꯂꯩꯕꯥꯛꯁꯤꯒꯤ ꯃꯄꯨ ꯑꯣꯏꯕ ꯑꯩꯈꯣꯏ ꯃꯌꯥꯝꯗ ꯈꯪꯍꯜꯂꯝꯗꯅ ꯄꯥꯡꯊꯣꯛꯈꯤꯕ ꯂꯨꯔꯕ ꯏꯁꯨꯁꯤꯡ ꯑꯗꯣ ꯆꯠꯅꯕ ꯁꯨꯛꯌꯥ ꯌꯥꯔꯣꯏ ꯍꯥꯏꯕ ꯈꯣꯜꯂꯥꯎꯅ ꯑꯄꯨꯟꯕꯒꯤ ꯈꯣꯜꯂꯥꯎ ꯑꯣꯏꯃꯤꯟꯅꯁꯤ ꯍꯥꯏꯕ ꯋꯥꯐꯝ ꯊꯝꯖꯔꯒ ꯃꯌꯥꯝ ꯄꯨꯝꯅꯃꯛꯇꯒꯤ ꯕꯤꯗꯥꯏ ꯂꯧꯖꯔꯤ꯫ ꯁꯒꯣꯜꯕꯟ ꯃꯩꯅꯣ ꯂꯩꯔꯛꯇꯒꯤ ꯏꯃꯥ ꯏꯕꯦꯝꯃ ꯁꯥꯟꯇꯤꯅ ꯉꯁꯤꯒꯤ ꯑꯩꯈꯣꯏꯒꯤ ꯂꯨꯛꯃꯥꯏ ꯁꯦꯂꯨꯞꯅ ꯁꯤꯟꯖꯗꯨꯅ ꯄꯥꯡꯊꯣꯛꯆꯔꯤꯕ ꯃꯅꯤꯄꯨꯔꯒꯤ ꯀ꯭ꯔꯥꯏꯁꯤꯁ ꯍꯥꯏꯔꯤꯕ ꯀꯥꯡꯂꯨꯞꯀꯤ ꯑꯣꯏꯕ ꯈꯨꯠꯁꯦꯝꯒꯤꯕꯨ ꯍꯥꯏꯒꯗ꯭ꯔꯥ, ꯈꯪꯍꯧꯗꯕ ꯏꯔꯥꯡ ꯑꯗꯨꯗ ꯑꯋꯥꯕ ꯅꯪꯂꯤꯕ ꯑꯩꯈꯣꯏ ꯈ꯭ꯋꯥꯏ ꯈꯨꯗꯤꯡꯃꯛꯀꯤ ꯃꯐꯝꯗ ꯅꯨꯄꯤ ꯑꯣꯏꯕꯤꯁꯤꯡꯅ ꯀꯔꯤ ꯊꯧꯗꯥꯡ ꯂꯧꯒꯗꯒꯦ, ꯍꯧꯖꯤꯛ ꯍꯧꯖꯤꯛ ꯂꯧꯗꯨꯅ ꯂꯥꯛꯂꯤ ꯍꯥꯏꯕ ꯋꯥꯐꯝ ꯑꯗꯨꯒꯤ ꯃꯇꯥꯡꯗ ꯈꯟꯅ ꯅꯩꯅꯕ ꯊꯧꯔꯝꯒꯤ ꯑꯍꯥꯟꯕ ꯋꯥꯉꯥꯡꯂꯣꯏ ꯑꯣꯏꯅ ꯏꯁꯥꯒꯤ ꯑꯣꯏꯕ ꯋꯥꯔꯣꯜ ꯊꯝꯕꯤꯔꯝꯕ ꯏꯃꯥ ꯏꯕꯦꯝꯃꯕꯨ ꯊꯥꯒꯠꯄ ꯐꯣꯡꯗꯣꯛꯆꯔꯤ꯫ ꯑꯩꯈꯣꯏ ꯈꯨꯗꯤꯡ ꯃꯐꯝ ꯑꯁꯤꯗ ꯇꯤꯟꯕꯤꯔꯤꯕ ꯑꯁꯤ ꯃꯅꯤꯄꯨꯔꯒꯤ ꯀꯥꯆꯤꯟ ꯀꯣꯌꯥ ꯃꯥꯏꯀꯩ ꯃꯔꯤꯗꯒꯤꯅꯤ꯫ ꯁꯤꯟꯖꯔꯤꯕ ꯊꯧꯔꯝ ꯄꯔꯦꯡ ꯑꯁꯤ ꯀꯠꯆꯈꯤꯕ ꯑꯩꯈꯣꯏꯒꯤ ꯕꯥꯔꯇꯣꯟ ꯍꯥꯏꯖꯕ ꯇꯥꯔꯦ, ꯆꯦꯄꯥꯎꯗ ꯄꯨꯡ 10 ꯍꯥꯏꯅ ꯊꯥꯖꯕꯅꯤ ꯏꯃꯥ ꯏꯕꯦꯝꯃ꯫ ꯑꯗꯨꯕꯨ ꯂꯦꯡꯕꯤꯔꯛꯄ ꯇꯣꯉꯥꯟ ꯇꯣꯉꯥꯟꯕ ꯃꯥꯏꯀꯩꯗꯒꯤ ꯂꯥꯛꯄꯤꯕ ꯒꯥꯔꯤ ꯃꯊꯥꯡ ꯇꯣꯡꯗꯨꯅ ꯑꯃꯗꯤ ꯋꯥꯏꯔꯒ ꯂꯥꯛꯅꯕ ꯏꯆꯤꯜ ꯏꯅꯥꯎ, ꯏꯆꯜ ꯏꯆꯦ, ꯏꯃꯥ ꯏꯟꯗꯣꯟ ꯈ꯭ꯋꯥꯏ ꯈꯨꯗꯤꯡꯃꯛꯀꯤ ꯇꯥꯟꯖꯥ ꯑꯃꯁꯨ ꯈꯖꯤꯛꯇꯪ ꯉꯥꯏꯊꯣꯛ ꯉꯥꯏꯁꯤꯟ ꯇꯧꯅꯔꯒ ꯆꯞ ꯆꯥꯕ ꯄꯨꯡꯐꯝꯗ ꯍꯧꯕ ꯉꯝꯖꯈꯤꯗꯕ ꯑꯗꯨꯃꯛ ꯂꯦꯡꯁꯤꯟꯕꯤꯔꯤꯕ ꯑꯃꯗꯤ ꯂꯦꯡꯕꯤꯔꯛꯂꯤꯕ ꯈꯨꯗꯤꯡꯃꯛꯅ ꯄꯨꯛꯆꯦꯜ ꯆꯥꯎꯅ ꯉꯥꯛꯄꯤꯒꯅꯤ꯫ ꯇꯧꯕꯇꯕꯨ ꯏꯃꯥ ꯏꯕꯦꯝꯃꯅ ꯊꯝꯕꯤꯔꯝꯕ ꯃꯇꯝꯒꯤ ꯃꯃꯜ ꯈꯪꯅ ꯑꯩꯈꯣꯏ ꯈꯨꯗꯤꯡꯃꯛ ꯊꯕꯛ ꯇꯧꯃꯤꯟꯅꯁꯤ꯫ ꯃꯇꯝ ꯍꯥꯏꯕꯁꯦ ꯍꯧꯈ꯭ꯔꯕ ꯃꯇꯝ ꯑꯃꯨꯛ ꯍꯜꯂꯛꯂꯔꯣꯏ, ꯃꯁꯤꯒꯤ ꯃꯃꯜ ꯈꯪꯃꯤꯟꯅꯁꯤ ꯍꯥꯏꯕꯗꯨꯃꯛ ꯑꯩꯈꯣꯏ ꯊꯃꯣꯏꯗ ꯆꯦꯠꯅ ꯊꯝꯖꯤꯟꯖꯔꯦ꯫ ꯂꯣꯏꯅ ꯂꯣꯏꯅꯅ ꯉꯁꯤꯒꯤ ꯑꯁꯤꯒꯨꯝꯕ ꯌꯥꯝꯅ ꯇꯥꯡꯅ ꯃꯌꯥꯝ ꯄꯨꯟꯕꯒꯤ ꯇꯥꯟꯖꯥ ꯑꯃ ꯐꯪꯃꯤꯟꯅꯕ ꯑꯁꯤꯗ ꯇꯣꯉꯥꯟ ꯇꯣꯉꯥꯟꯕ ꯔꯤꯂꯤꯐ ꯀꯦꯝꯞꯇ ꯂꯩꯕꯤꯔꯤꯕ ꯏꯆꯤꯜ ꯏꯅꯥꯎꯁꯤꯡ, ꯂꯩꯀꯥꯏ ꯂꯩꯀꯥꯏꯒꯤ ꯑꯃꯗꯤ ꯈꯨꯜ ꯉꯥꯛꯄꯤꯔꯤꯕ ꯏꯃꯥꯁꯤꯡꯒꯤ ꯃꯍꯨꯠ ꯁꯤꯟꯕꯤꯔꯒ ꯏꯁꯥꯒꯤ ꯑꯣꯏꯕ ꯊꯦꯡꯅꯕꯤꯔꯛꯄ ꯑꯋꯥ ꯅꯨꯡꯉꯥꯏ ꯀꯔꯤ ꯇꯧꯔꯒ ꯑꯩꯈꯣꯏꯒꯤ ꯐꯤꯕꯝ ꯑꯁꯤꯗꯒꯤ ꯐꯒꯠꯀꯗꯒꯦ ꯍꯥꯏꯕꯅꯆꯤꯡꯕꯒꯤ ꯋꯥꯈꯜꯂꯣꯟ ꯃꯣꯠ ꯐꯣꯡꯗꯣꯛꯄꯤꯅꯅꯕꯒꯤꯗꯃꯛꯇ ꯑꯩꯈꯣꯏꯗ ꯃꯤꯡ ꯄꯤꯕꯤꯔꯛꯄ ꯑꯁꯤ ꯂꯤꯁ ꯑꯣꯏꯅ ꯑꯩꯈꯣꯏꯅ ꯏꯁꯤꯟꯖꯔꯦ꯫ ꯄꯨꯟꯅ ꯏꯃꯥꯁꯤꯡ 20ꯂꯣꯝ ꯁꯨꯕ ꯃꯔꯝꯅ ꯊꯃꯣꯏꯗꯒꯤ ꯊꯣꯔꯛꯄ ꯑꯆꯨꯝꯕꯅ ꯄꯤꯛ ꯊꯜꯂꯕ ꯄꯦꯟꯗꯕꯒꯤ ꯈꯣꯜꯂꯥꯎ ꯀꯌꯥ ꯑꯗꯨꯕꯨ ꯍꯥꯏꯕꯤꯅꯕ, ꯃꯌꯥꯝꯗ ꯐꯣꯡꯗꯣꯛꯄꯤꯅꯕꯒꯤ ꯇꯥꯟꯖꯥ ꯑꯁꯤ ꯈꯖꯤꯛꯇꯪ ꯑꯩꯈꯣꯏ ꯈꯨꯗꯤꯡꯃꯛ ꯄꯤꯃꯤꯟꯅꯕ ꯌꯥꯅꯕꯒꯤꯗꯃꯛꯇ ꯇꯦꯟꯅ ꯇꯦꯟꯅ ꯂꯧꯃꯤꯟꯅꯁꯤ ꯍꯥꯏꯕꯗꯨ ꯃꯥꯡꯖꯧꯅꯅ ꯊꯝꯖꯔꯤ꯫ ꯈꯨꯗꯤꯡꯃꯛꯅ ꯄꯨꯛꯆꯦꯜ ꯆꯥꯎꯅ ꯇꯥꯁꯤꯟꯕꯤꯒꯅꯤ꯫ ꯂꯣꯏꯅꯅ ꯉꯁꯤ ꯑꯩꯈꯣꯏꯅ ꯆꯤꯔꯕ ꯃꯇꯝ ꯑꯁꯤꯗ ꯃꯃꯥ ꯑꯣꯏꯕꯤ ꯈꯨꯗꯤꯡꯃꯛꯅ, ꯅꯨꯄꯤ ꯑꯣꯏꯕꯤ ꯑꯩꯈꯣꯏ ꯑꯁꯤ ꯂꯩꯁꯥꯕꯤ ꯑꯣꯏꯔꯕꯁꯨ, ꯌꯨꯝ ꯄꯥꯜꯂꯕ ꯃꯇꯨꯡꯗ ꯑꯉꯥꯡ ꯌꯥꯎꯗꯕꯃꯛ ꯑꯣꯏꯔꯒꯁꯨ, ꯑꯩꯈꯣꯏ ꯈꯨꯗꯤꯡꯃꯛꯁꯦ ꯃꯃꯥ ꯑꯣꯏꯕꯤ ꯑꯃꯒꯤ ꯊꯧꯗꯥꯡꯅꯤ ꯍꯧꯖꯤꯛ ꯌꯥꯔꯤꯕ ꯑꯁꯤ꯫ ꯆꯦꯛꯁꯤꯟꯕ, ꯉꯥꯛꯄꯤꯕ, ꯇꯥꯁꯤꯟ ꯈꯣꯝꯖꯤꯟꯕ ꯑꯃꯗꯤ ꯋꯥꯌꯦꯟꯕ ꯍꯥꯏꯕꯁꯤ ꯃꯃꯥ ꯑꯣꯏꯕꯒꯤ ꯑꯗꯨꯒꯨꯝꯕ ꯊꯧꯖꯥꯜꯅꯤ꯫ ꯃꯅꯤꯄꯨꯔꯒꯤ ꯏꯇꯤꯍꯥꯁꯇ ꯅꯨꯄꯤꯁꯤꯡꯒꯤ ꯂꯧꯔꯛꯂꯤꯕ ꯊꯧꯗꯥꯡꯁꯤꯡ, ꯏꯃꯥꯁꯤꯡꯅ ꯀꯩꯊꯦꯜꯗ ꯀꯟꯕꯤꯔꯤꯕ ꯑꯩꯈꯣꯏꯒꯤ ꯐꯤꯗꯥꯁꯤꯡ, ꯃꯁꯤꯕꯨ ꯁꯨꯛꯈꯪ ꯈꯪꯗꯅ ꯈꯨꯗꯛꯀꯤ ꯑꯣꯏꯕ ꯇꯪꯈꯥꯏꯗꯒꯤ ꯌꯦꯡꯕ ꯃꯤꯠꯌꯦꯡꯅ ꯅꯨꯄꯤꯒꯤ ꯐꯤꯕꯝꯕꯨ ꯈꯪꯗꯅ ꯍꯦꯛꯇ ꯉꯥꯡꯕ ꯁꯛꯄ ꯉꯁꯤ ꯑꯩꯈꯣꯏꯒꯤ ꯅꯦꯁꯅꯦꯜ ꯑꯃꯗꯤ ꯏꯟꯇꯔꯅꯦꯁꯅꯦꯜꯒꯤ ꯃꯦꯗꯤꯌꯥꯗ ꯑꯩꯈꯣꯏꯅ ꯎꯖꯩ꯫ ꯃꯅꯤꯄꯨꯔꯒꯤ ꯃꯩꯇꯩ ꯅꯨꯄꯤꯁꯤꯡ ꯑꯁꯤꯅ ꯃꯌꯥꯡꯒꯤ ꯂꯥꯟꯃꯤꯁꯤꯡꯗ ꯀꯃꯥꯏꯅ ꯇ꯭ꯔꯤꯠ ꯇꯧꯏ, ꯂꯝꯕꯤꯗ ꯀꯃꯥꯏꯅ ꯊꯠꯂꯤ, ꯅꯠꯇ꯭ꯔꯒꯅ ꯑꯩꯈꯣꯏ ꯃꯁꯦꯜꯗ ꯃꯐꯝ ꯃꯔꯥꯡ ꯈꯪꯗꯅ ꯑꯩꯈꯣꯏꯅ ꯍꯦꯛꯇ ꯏꯍꯧ ꯁꯥꯒꯠꯄ ꯑꯣꯏꯅ ꯏꯕꯅꯆꯤꯡꯕ ꯀꯌꯥ ꯑꯃ ꯑꯩꯈꯣꯏꯅ ꯎꯏ ꯑꯃꯗꯤ ꯊꯦꯡꯅꯩ꯫ ꯄꯨꯝꯅꯃꯛꯁꯤꯡ ꯑꯁꯤ ꯀꯔꯤꯅ ꯊꯣꯛꯍꯜꯂꯛꯄꯅꯣ, ꯀꯔꯤꯗꯒꯤ ꯑꯣꯏꯔꯛꯄꯅꯣ, ꯀꯅꯥꯅ ꯀꯅꯥꯒꯤ ꯊꯥꯖꯕ ꯃꯥꯡꯍꯟꯕꯅꯣ ꯍꯥꯏꯕꯅꯆꯤꯡꯕꯗꯨ ꯑꯩꯈꯣꯏ ꯑꯃꯠꯇ ꯑꯣꯏꯅ ꯀꯨꯞꯅ ꯈꯟꯅꯃꯤꯟꯅꯕ ꯑꯃꯗꯤ ꯈꯪꯃꯤꯟꯅꯕ ꯑꯗꯨꯛꯀꯤ ꯃꯇꯤꯛ ꯃꯊꯧ ꯇꯥꯔꯦ ꯍꯥꯏꯕꯒꯤ ꯋꯥꯈꯜꯂꯣꯟ ꯑꯗꯨꯁꯨ ꯉꯁꯤ ꯁꯤꯟꯖ ꯂꯥꯡꯖꯔꯤꯕꯁꯤꯡꯒꯤ ꯊꯃꯣꯏꯗ ꯐꯥꯎꯖꯔꯒ, ꯑꯁꯤꯒꯨꯝꯅ ꯃꯥꯏꯀꯩ ꯃꯔꯤꯗꯒꯤ, ꯁꯨꯡꯇꯥꯏ ꯅꯤꯄꯥꯟꯗꯒꯤ ꯏꯃꯥꯁꯤꯡ ꯄꯨꯜꯂꯒ ꯇꯥꯟꯅꯗꯕ ꯌꯥꯗ꯭ꯔꯦ ꯍꯥꯏꯕꯒꯤ ꯋꯥꯈꯜꯂꯣꯟꯗꯨꯒꯤ ꯑꯆꯦꯠꯄ ꯑꯃꯒ ꯂꯣꯏꯅꯅ ꯑꯩꯈꯣꯏ ꯉꯁꯤ ꯄꯨꯟꯖꯕꯅꯤ꯫ ꯃꯄꯨꯡ ꯑꯣꯏꯅ ꯉꯁꯤ ꯄꯨꯟꯕꯒꯤ ꯇꯥꯟꯖꯥ ꯑꯁꯤꯗ ꯚꯥꯔꯠ ꯂꯥꯟꯃꯤꯁꯤꯡꯅ ꯐꯨꯔꯨꯞꯁꯤꯡꯗ ꯃꯥꯟꯅꯗꯕ ꯃꯤꯠꯌꯦꯡꯁꯦ ꯎꯠꯄ ꯑꯩꯈꯣꯏ ꯎꯔꯤ꯫ ꯏꯟꯗꯤꯌꯥ ꯂꯩꯉꯥꯛꯅ ꯂꯧꯈꯠꯐꯝ ꯊꯣꯛꯄ ꯊꯕꯛ ꯃꯇꯝ ꯆꯥꯅ ꯂꯧꯈꯠꯂꯛꯇꯕ, ꯀꯨꯀꯤ ꯂꯥꯜꯍꯧꯕꯁꯤꯡꯗꯒꯤ ꯈꯨꯠꯂꯥꯏ ꯂꯧꯈꯠꯇꯅ ꯍꯧꯖꯤꯛ ꯐꯥꯎꯕ ꯂꯩꯕ, ꯂꯥꯟꯖꯦꯟꯅꯔꯛꯂꯕꯁꯤꯡ ꯃꯁꯥ ꯃꯁꯥꯒꯤ ꯃꯌꯨꯝ ꯃꯌꯨꯝꯁꯤꯡꯗ ꯀꯝꯗꯧꯅ ꯍꯟꯖꯤꯜꯍꯟꯒꯗꯒꯦ ꯍꯥꯏꯕꯅꯆꯤꯡꯕ, ꯂꯧ ꯎꯗ꯭ꯔꯒꯗꯤ ꯑꯩꯈꯣꯏ ꯀꯃꯥꯏꯅ ꯆꯥꯒꯅꯤ? ꯐꯨꯗ ꯋꯥꯔ ꯍꯥꯏꯗꯅ ꯑꯃꯨꯛ ꯂꯩꯔꯤ ꯃꯥꯂꯦꯝꯒꯤ ꯑꯣꯏꯅ, ꯁꯤꯚꯤꯜ ꯋꯥꯔ ꯇꯣꯛꯈ꯭ꯔꯣ꯫ ꯂꯧꯕꯨꯛꯇ ꯂꯧꯃꯤꯁꯤꯡꯅ ꯂꯧ ꯎꯗꯕ, ꯂꯧ ꯎꯕ ꯌꯥꯗ꯭ꯔꯤꯕꯁꯤꯡ ꯑꯁꯤ ꯍꯧꯖꯤꯛ ꯏꯉꯥ ꯏꯉꯦꯟ ꯌꯧꯁꯤꯜꯂꯛꯂꯕ ꯐꯥꯎꯕꯗ ꯀꯃꯥꯏꯅ ꯇꯧꯗꯣꯏꯅꯣ ꯍꯥꯏꯕꯅꯆꯤꯡꯕꯒꯤ ꯈꯟꯅꯕ, ꯑꯃꯗꯤ ꯃꯅꯤꯄꯨꯔ ꯑꯁꯤꯗ ꯇꯣꯉꯥꯟꯕ ꯂꯩꯉꯥꯛ ꯑꯃ ꯂꯩꯕ ꯑꯁꯤ ꯃꯇꯧ ꯀꯔꯝꯅ ꯌꯥꯗꯣꯔꯤꯕꯅꯣ, ꯑꯩꯈꯣꯏ ꯍꯦꯛꯇ ꯌꯥꯒꯗ꯭ꯔꯥ ꯍꯥꯏꯕꯅꯆꯤꯡꯕꯗꯨꯒꯤ ꯇꯣꯉꯥꯟ ꯇꯣꯉꯥꯟꯕ ꯋꯥꯐꯝꯁꯤꯡ ꯑꯁꯦ ꯉꯁꯤꯒꯤ ꯃꯤꯐꯝ ꯑꯁꯤꯗ ꯈꯟꯅꯖꯒꯗꯧꯕꯅꯤ꯫ ꯃꯈꯥ ꯇꯥꯅ ꯏꯁꯥꯒꯤ ꯑꯣꯏꯕ ꯋꯥꯔꯣꯜ ꯊꯝꯕꯤꯅꯕꯒꯤꯗꯃꯛꯇ ꯊꯥꯡꯒ ꯔꯤꯂꯤꯐ ꯀꯦꯝꯞꯇꯒꯤ ꯃꯍꯨꯠ ꯁꯤꯟꯕꯤꯔꯒ ꯏꯃꯥ ꯑꯃꯃꯨꯛ ꯀꯧꯈꯠꯆꯒꯦ꯫ ꯑꯩꯈꯣꯏ ꯈꯨꯗꯤꯡꯅ ꯉꯁꯤ ꯑꯆꯤꯟꯕ ꯀꯌꯥ ꯀꯥꯏꯊꯣꯛꯄꯤꯗꯨꯅ ꯇꯤꯟꯕꯤꯔꯤꯕ ꯑꯁꯤ ꯈꯟꯅꯒꯗꯧꯔꯤꯕ ꯑꯃꯗꯤ ꯆꯪꯁꯤꯟꯒꯗꯧꯔꯤꯕ ꯄ꯭ꯔꯣꯕ꯭ꯂꯦꯝꯁꯤꯡ ꯑꯁꯤ ꯈꯪꯃꯤꯟꯅꯔꯀꯥꯟꯗ, ꯏꯁꯨ ꯑꯁꯤ ꯈꯪꯃꯤꯟꯅꯔꯀꯥꯟꯗ, ꯀꯃꯥꯏꯅ ꯑꯩꯈꯣꯏ ꯐꯒꯠꯀꯗꯒꯦ ꯍꯥꯏꯕꯔꯣꯝꯗ ꯄꯨꯟꯅ ꯋꯥꯈꯜ ꯇꯥꯃꯤꯟꯅꯔꯒ ꯋꯥꯔꯦꯞ ꯂꯧꯃꯤꯟꯅꯕꯒꯤ ꯑꯗꯨꯒꯨꯝꯕ ꯇꯥꯟꯖꯥ ꯑꯗꯨꯁꯨ ꯂꯧꯃꯤꯟꯅꯁꯤ꯫ ꯂꯣꯏꯕ ꯐꯥꯎꯕ ꯁꯔꯨꯛ ꯌꯥꯕꯤꯌꯨ ꯍꯥꯏꯅ ꯑꯍꯧꯕꯒꯤ ꯇꯥꯡꯀꯛ ꯑꯁꯤꯗꯁꯨ ꯅꯣꯜꯂꯨꯛꯆꯔꯤ꯫ ꯀꯧꯁꯤꯟꯖꯒꯦ ꯏꯃꯥ ꯏꯕꯦꯝꯃ ꯑꯦꯁ ꯖꯃꯨꯅꯥ, ꯊꯥꯡꯒ ꯋꯥꯡꯃ, ꯂꯦꯡꯁꯤꯟꯕꯤꯔꯛꯁꯤ꯫ ꯚꯥꯔꯠ ꯂꯥꯟꯃꯤꯅ ꯇꯣꯈꯥꯏ ꯇꯥꯕ ꯃꯤꯠꯌꯦꯡ ꯌꯦꯡꯕ, ꯑꯗꯨꯒ ꯁꯨꯒꯤ ꯃꯔꯨꯡꯗ ꯇꯧꯔꯤꯕ, ꯑꯗꯨꯒ ꯑꯩꯈꯣꯏꯒꯤ ꯂꯧꯎ ꯁꯤꯡꯎꯕꯁꯤꯡ ꯐꯖꯅ ꯄꯥꯏꯈꯠꯄ ꯌꯥꯗꯕ, ꯁꯤꯒꯤ ꯃꯔꯝꯗ ꯈꯟꯅ ꯅꯩꯅꯒꯗꯕꯅꯤ, ꯑꯩꯈꯣꯏ ꯃꯌꯥꯝ ꯄꯨꯟꯅ ꯈꯪꯃꯤꯟꯅꯒꯗꯕꯅꯤ ꯍꯥꯏꯕ ꯋꯥꯐꯝꯁꯦ ꯑꯩꯈꯣꯏ ꯃꯃꯥꯡꯗ ꯉꯥꯡꯕꯤꯈꯤꯕ ꯏꯃꯥ ꯑꯃꯗꯤ ꯃꯦꯗꯥꯝꯁꯤꯡ ꯀꯌꯥꯒꯤ ꯃꯐꯝꯗꯒꯤ ꯇꯥꯖꯔꯦ꯫ ꯑꯗꯨꯕꯨ ꯑꯩꯒꯤ ꯁꯥꯏꯠꯇꯒꯤ ꯑꯣꯏꯅ ꯈꯖꯤꯛꯇꯪ ꯇꯦꯜꯂꯞꯅ, ꯍꯥꯏꯗꯤ ꯊꯧꯗꯣꯛꯁꯦ ꯊꯣꯛꯄ ꯍꯧꯔꯛꯄꯗꯒꯤꯅ ꯍꯧꯖꯤꯛ ꯐꯥꯎꯕꯗ ꯊꯦꯡꯅꯖꯔꯛꯄ ꯈꯖꯤꯛꯇꯪ ꯁꯝꯂꯞꯅ ꯊꯝꯖꯔꯝꯒꯦ꯫ ꯃꯦꯒꯤ ꯇꯥꯡ 3ꯗꯒꯤ ꯅꯨꯃꯤꯗꯥꯡꯗꯒꯤ, ꯃꯦꯒꯤ ꯇꯥꯡ 3ꯒꯤ ꯅꯨꯃꯤꯗꯥꯡꯒꯤ ꯄꯨꯡ 7:30 ꯁ꯭ꯋꯥꯏꯗꯒꯤ ꯑꯩꯈꯣꯏꯁꯦ ꯌꯨꯝꯗꯒꯤ ꯊꯣꯛꯈ꯭ꯔꯦ, ꯆꯤꯡꯗ ꯂꯣꯠꯈ꯭ꯔꯦ꯫ ꯑꯗꯨꯒ ꯑꯩꯈꯣꯏꯒꯤ ꯍꯧꯖꯤꯛ ꯍꯧꯖꯤꯛ ꯄꯥꯜꯂꯤꯕ ꯃꯅꯤꯄꯨꯔ ꯁꯔꯀꯥꯔꯒꯤ ꯐꯣꯔꯁꯁꯤꯡ ꯆꯨꯔꯆꯥꯟꯄꯨꯔꯗ ꯂꯩꯇꯕ ꯅꯠꯇꯦ, ꯌꯥꯝ ꯃꯔꯥꯡ ꯀꯥꯏꯅ ꯂꯩ꯫ ꯃꯇꯝ ꯑꯗꯨꯗ ꯑꯩꯈꯣꯏꯕꯨ ꯀꯟꯕꯤꯅꯕ ꯍꯥꯏꯖꯕ ꯃꯇꯝꯗ, ꯐꯣꯟ ꯇꯧꯕ ꯃꯇꯝꯗ ꯃꯈꯣꯏꯅ "ꯑꯩꯈꯣꯏ ꯂꯥꯛꯄ ꯉꯝꯃꯔꯣꯏ, ꯆꯪꯉꯛꯄ ꯉꯝꯃꯔꯣꯏ ꯃꯐꯝ ꯑꯗꯨꯗ, ꯅꯈꯣꯏ ꯅꯁꯥ ꯅꯁꯥꯒꯤ ꯊꯋꯥꯏ ꯍꯤꯡꯅꯕ ꯆꯦꯟꯈ꯭ꯔꯣ" ꯍꯥꯏꯅ ꯍꯥꯏ꯫ ꯃꯇꯝ ꯑꯗꯨꯗ ꯑꯩꯈꯣꯏꯅ ꯆꯤꯡꯗ ꯊꯋꯥꯏꯗꯤ ꯁꯤꯅꯤꯡꯗꯕꯅꯤꯅ, ꯑꯉꯥꯡ ꯃꯆꯥ ꯑꯁꯣꯟꯕ ꯑꯅꯥꯕ ꯀꯌꯥ, ꯑꯗꯨꯒ ꯑꯍꯜ ꯀꯌꯥ, ꯑꯗꯨꯒ ꯄꯤꯛꯂꯤꯕ ꯃꯈꯣꯝ ꯊꯛꯂꯤꯕ, ꯑꯗꯨꯒ ꯅꯥꯔꯒ ꯃꯁꯥ ꯃꯇꯣꯝꯇ ꯆꯠꯆꯕ ꯉꯝꯗ꯭ꯔꯕ ꯑꯩꯈꯣꯏꯒꯤ ꯍꯦꯟꯗꯤꯀꯦꯞ ꯀꯌꯥ ꯑꯩꯈꯣꯏꯅ ꯄꯨꯂꯞ ꯑꯩꯈꯣꯏꯒꯤ ꯂꯩꯀꯥꯏꯒꯤ ꯑꯣꯏꯅ ꯆꯤꯡꯗꯨꯗ ꯂꯩꯖꯩ꯫ ꯆꯤꯡꯗꯨꯗ ꯂꯣꯠꯄ ꯃꯇꯝꯗ ꯅꯨꯡꯗꯥꯡꯒꯤ ꯄꯨꯡ 9, 10 ꯇꯥꯁꯜꯂꯛꯑꯕ ꯑꯩꯈꯣꯏꯕꯨ ꯀꯟꯕꯤꯅꯕ ꯀꯅꯥꯁꯨ ꯂꯩꯇꯦ, ꯑꯩꯈꯣꯏꯒꯤ ꯅꯥꯛꯇ ꯂꯦꯞꯄꯤꯅꯕ ꯇꯨꯃꯤꯠ ꯀꯥꯡ ꯑꯃꯠꯇꯁꯨ ꯂꯩꯇꯦ꯫ ꯃꯇꯝ ꯑꯗꯨꯗ ꯑꯩꯈꯣꯏꯅ ꯑꯩꯈꯣꯏ ꯂꯩꯀꯥꯏꯗꯒꯤ ꯑꯦꯗꯚꯥꯏꯖꯔ ꯑꯣꯏꯕ ꯏꯕꯨꯡ ꯑꯃ ꯂꯩ, ꯃꯗꯨꯅ ꯊꯥꯡꯒꯒꯤ ꯔꯤꯂꯤꯐ ꯀꯦꯝꯞꯁꯤꯒꯤ, ꯔꯤꯂꯤꯐ ꯀꯦꯝꯞ ꯅꯠꯇꯦ, ꯁꯣꯔꯤ, ꯊꯥꯡꯒꯒꯤ MLA Robindo ꯁꯤꯗ ꯂꯥꯏꯟ ꯂꯧꯔꯒ ꯑꯩꯈꯣꯏꯒꯤ 46 ꯕꯇꯥꯂꯤꯌꯟ ꯈꯨꯒꯥ ꯗꯥꯝꯗ ꯂꯩꯕ ꯑꯁꯥꯝ ꯔꯥꯏꯐꯜꯒꯤ ꯀꯦꯝꯞ ꯑꯁꯤꯒꯤ ꯃꯦꯖꯔꯁꯤꯒ ꯄꯥꯎ ꯐꯥꯎꯅꯔꯕ ꯃꯇꯨꯡꯗ ꯃꯣꯏꯅ ꯑꯩꯈꯣꯏꯁꯦ ꯂꯧꯈꯠꯄꯤꯔꯒ ꯑꯗꯨꯃꯥꯏꯅ ꯂꯩꯔꯛꯄꯅꯤ꯫ ꯂꯧꯈꯠꯄ ꯃꯇꯝ ꯑꯁꯤꯗ ꯐꯥꯔꯁ ꯇ꯭ꯔꯤꯞ ꯈꯛꯇꯅ ꯂꯣꯏꯗꯦ, ꯁꯦꯀꯦꯟ ꯇ꯭ꯔꯤꯞ ꯑꯅꯤꯔꯛ ꯊꯣꯛꯅ ꯂꯧꯈꯠꯂꯤ꯫ ꯑꯅꯤꯔꯛ ꯊꯣꯛꯄꯁꯤꯗ ꯍꯥꯏꯗꯤ ꯉꯁꯥꯏꯒꯤ ꯊꯠꯄꯤꯔꯒ ꯆꯤꯡꯃꯤꯁꯤꯡꯗꯨꯅ ꯑꯩꯈꯣꯏꯗ ꯇꯧꯔꯤꯕ ꯊ꯭ꯔꯤꯇꯟ, ꯑꯩꯈꯣꯏ ꯊꯝꯃꯝꯃꯨ ꯍꯥꯏꯅꯕꯅꯆꯤꯡꯕ, ꯑꯗꯨꯒ ꯅꯣꯡꯃꯩ ꯎꯠꯄ, ꯅꯨꯡ ꯊꯥꯖꯟꯕ, ꯑꯗꯨꯒ ꯆꯠꯄ ꯌꯥꯔꯣꯏꯅ ꯇꯧꯕ ꯑꯗꯨꯒꯨꯝꯕ ꯃꯌꯥꯝ ꯑꯃ ꯂꯩꯔꯛꯈ꯭ꯔꯦ꯫ ꯑꯗꯨꯒꯤ ꯃꯇꯨꯡꯗ ꯁꯤ ꯁꯝꯖꯜꯂꯒ ꯀꯦꯝꯗꯣ ꯌꯧꯔꯦ꯫ ꯌꯥꯝ ꯋꯥꯅ, ꯀꯩ ꯍꯥꯏꯅꯤ, ꯏꯁꯥꯗ ꯁꯦꯠꯂꯤꯕ ꯐꯤꯁꯦ ꯅꯠꯇꯅ ꯊꯣꯡꯕ ꯑꯇꯩ ꯐꯤ ꯌꯥꯎꯗꯕ꯫ ꯑꯗꯨꯅ ꯅꯨꯄꯤ ꯑꯣꯏꯕꯤ ꯑꯃꯅ ꯐꯤ ꯑꯃꯅ ꯅꯨꯃꯤꯠ ꯀꯌꯥꯅꯤ ꯂꯩꯕ ꯌꯥꯒꯅꯤ ꯀꯣ? ꯏꯁꯦꯡ ꯁꯦꯡꯅ ꯍꯥꯏꯔꯕꯗ ꯂꯩꯁꯥꯕꯤ ꯃꯆꯥꯁꯤꯡꯅ ꯏꯀꯥꯏ ꯍꯪꯒꯣꯏꯅ ꯍꯥꯏꯔꯕꯗ ꯊꯥꯒꯤ ꯃꯇꯝ ꯂꯥꯛꯄ ꯃꯇꯝꯗ ꯁꯤꯟꯅꯤꯡꯉꯥꯏ ꯂꯩꯇꯗꯅ ꯏꯀꯥꯏ ꯁꯪꯒꯣꯏ ꯍꯥꯡꯅ ꯂꯩꯕ꯫ ꯑꯗꯨꯛꯀꯤ ꯃꯇꯤꯛ ꯋꯥꯅ ꯂꯩꯕ, ꯐꯤ ꯃꯇꯠ ꯑꯃ ꯄꯤꯅꯤꯡꯉꯥꯏ ꯂꯩꯇꯕ ꯑꯩꯈꯣꯏꯗ꯫ ꯑꯗꯨꯒ ꯁꯣꯝꯗꯇꯪꯒꯤ ꯃꯈꯣꯏꯅ ꯑꯩꯈꯣꯏ ꯆꯥꯅꯕ ꯆꯦꯡꯗꯤ, ꯆꯥꯛꯇꯤ ꯄꯤ, ꯄꯤꯔꯁꯨ ꯆꯥꯔꯤꯕ ꯆꯥꯛꯇꯨꯅ ꯁꯤꯗꯅꯤꯡꯉꯥꯏꯒꯤ ꯀꯥꯗꯨꯗꯒꯤ ꯊꯣꯛꯇꯕꯤ ꯗꯦꯠ 9 ꯐꯥꯎꯁꯦ ꯑꯩꯈꯣꯏ ꯑꯗꯨꯗ ꯂꯩꯔꯛꯑꯒ, ꯗꯦꯠ 10ꯁꯤꯗ ꯃꯅꯤꯄꯨꯔ ꯆꯨꯔꯆꯥꯟꯄꯨꯔꯒꯤ ꯇꯨꯏꯕꯣꯡꯒꯤ DC ꯀꯝꯄ꯭ꯂꯦꯛꯁꯇ ꯊꯨꯡꯉꯒ ꯁꯤꯗ ꯑꯍꯤꯡ ꯑꯃ ꯂꯦꯜꯂꯒ ꯅꯣꯡꯉꯥꯜꯂꯒ ꯑꯩꯈꯣꯏꯅ ꯃꯣꯏꯔꯥꯡ ꯂꯝꯈꯥꯏꯒꯤ LCM ꯍꯥꯏꯔꯤꯕ ꯁ꯭ꯀꯨꯜ ꯑꯁꯤꯗ ꯑꯩꯈꯣꯏ ꯊꯨꯡꯉꯛꯑꯦ꯫ ꯊꯨꯡꯉꯛꯑꯒ ꯃꯩꯇꯩ ꯄ꯭ꯔꯖꯥ ꯃꯌꯥꯝꯅ ꯑꯩꯈꯣꯏꯕꯨ welcome ꯇꯧꯕꯤꯌꯦ ꯐꯖꯅ꯫ ꯄꯤꯖ ꯄꯤꯊꯛꯇꯅ ꯁꯦꯕꯥ ꯇꯧꯔꯦ꯫ ꯌꯧꯔꯛꯄꯗ ꯃꯇꯝꯗꯨꯗ ꯃꯣꯏꯅ ꯐꯨꯔꯤꯠ ꯐꯤꯔꯣꯜ ꯄꯤꯗꯅ ꯑꯩꯈꯣꯏ ꯇꯁꯦꯡ ꯇꯁꯦꯡꯅ ꯏꯁꯥꯃꯛ ꯆꯤꯡꯗ ꯂꯣꯠꯄꯅꯤꯅ ꯉꯁꯤ ꯁꯦꯠꯂꯤꯕ ꯐꯤꯔꯣꯜ ꯐꯅꯦꯛ ꯑꯁꯤꯁꯨ ꯃꯈꯣꯏꯅ ꯌꯦꯜꯂꯒ ꯄꯤꯔꯒ ꯁꯦꯠꯄꯅꯦ꯫ ꯈꯣꯡꯒ꯭ꯔꯥꯎ ꯑꯃꯒ ꯆꯦꯜꯂꯦ ꯆꯤꯡꯗꯨꯗ ꯁꯦꯡꯅ꯫ ꯑꯗꯨꯃꯥꯏꯅ ꯇꯧꯔꯒ ꯁꯨꯃꯥꯏꯅ ꯌꯧꯔꯛꯑꯒ ꯉꯁꯤ ꯐꯥꯎ ꯂꯩꯔꯛꯑꯦ꯫ ꯑꯗꯨꯕꯨ ꯃꯅꯤꯄꯨꯔ ꯁꯔꯀꯥꯔꯅ ꯃꯃꯤꯠꯅ ꯎꯅ ꯎꯅ, ꯃꯅꯥꯅ ꯇꯥꯅ ꯇꯥꯅ ꯑꯩꯈꯣꯏꯁꯦ ꯏꯟꯗꯤꯌꯥꯁꯤꯒꯤ ꯁꯤꯇꯤꯖꯟꯁꯤꯞ ꯑꯃ ꯅꯠꯇꯕꯒꯨꯝꯅ ꯊꯝꯃꯤꯕ ꯑꯣꯏꯔꯤꯕ, ꯍꯟꯅ ꯌꯦꯡꯕꯤꯗꯕ꯫ ꯃꯁꯦ ꯈꯜꯂꯨꯔꯒ ꯀꯔꯤ ꯍꯥꯏꯅꯤ, ꯊꯃꯣꯏꯗ ꯌꯥꯝꯅ ꯆꯥꯛꯄ꯫ ꯍꯧꯖꯤꯛ ꯍꯧꯖꯤꯛ ꯊꯣꯛꯏꯕ ꯑꯩꯈꯣꯏꯒꯤ ꯃꯥꯡꯗ ꯇꯥꯔꯤꯕ ꯃꯌꯥꯝꯁꯦ ꯎꯅ ꯎꯅ ꯍꯥꯠꯂꯤꯕ ꯏꯆꯥ ꯑꯍꯜ ꯅꯨꯄꯤ ꯑꯉꯥꯡ ꯈꯥꯛꯇꯅ ꯇꯦꯔꯣꯔꯤꯁꯅꯤ ꯈꯪꯅ ꯈꯪꯅ ꯃꯈꯣꯏꯅ ꯊꯕꯛ ꯄꯥꯏꯈꯠꯇꯕ, ꯋꯥ ꯇꯨꯃꯤꯟꯅ ꯂꯩꯁꯤꯟꯕꯁꯦ ꯌꯥꯝꯅ ꯄꯦꯟꯗꯕ꯫ ꯀꯞꯄꯒꯤ ꯃꯍꯨꯠꯇ ꯍꯧꯖꯤꯛꯇꯤ ꯀꯔꯤ ꯍꯥꯏꯅꯤ, ꯏꯁꯥꯁꯤꯗ ꯆꯣꯡꯊꯣꯛꯑꯒ ꯊꯣꯛꯑꯒ ꯂꯥꯟꯊꯦꯡꯅꯅꯤꯡꯕ ꯑꯗꯨꯒꯨꯝꯕ ꯏꯁꯥꯗ ꯊꯧꯅꯥ ꯂꯩꯔꯦ꯫ ꯑꯗꯨꯒ ꯑꯗꯨꯒꯨꯝꯕꯒꯤ ꯋꯥꯈꯜꯂꯣꯟꯁꯨ ꯄꯣꯛꯆꯔꯦ ꯍꯧꯖꯤꯛꯇꯤ꯫ ꯑꯗꯨꯒ ꯍꯧꯖꯤꯛ ꯍꯧꯖꯤꯛ ꯚꯥꯔꯠ ꯁꯔꯀꯥꯔꯅ ꯂꯥꯟꯃꯤꯁꯤꯡꯅ ꯃꯅꯤꯄꯨꯔ ꯁ꯭ꯇꯦꯠ ꯃꯅꯨꯡꯗ ꯏꯔꯥꯡ ꯑꯁꯤꯒ ꯃꯔꯤ ꯂꯩꯅꯅ ꯑꯩꯈꯣꯏꯕꯨ ꯉꯥꯛ ꯁꯦꯟꯕꯤꯅꯕꯅꯤ ꯍꯥꯏꯅ ꯊꯥꯖꯤꯜꯂꯛꯂꯕꯁꯤꯒꯤ ꯑꯣꯟꯅ ꯇꯩꯅꯕꯗ, ꯊꯥꯖꯤꯜꯂꯛꯂꯕ ꯑꯁꯤꯒꯤ ꯑꯣꯟꯅ ꯇꯩꯅꯕꯗ ꯃꯔꯝꯗꯤ ꯀꯥꯡꯂꯨꯞ ꯑꯅꯤꯒꯤ ꯊꯣꯛꯂꯤꯕ ꯏꯔꯥꯡ ꯑꯁꯦ ꯑꯅꯤꯃꯛꯀꯤ ꯄ꯭ꯔꯖꯥꯁꯤꯡꯁꯤꯕꯨ ꯉꯥꯛ ꯁꯦꯟꯕꯤꯕꯒꯤ ꯃꯍꯨꯠꯇ ꯇꯣꯉꯥꯟꯕ ꯇꯣꯈꯥꯏ ꯇꯥꯕ ꯀꯥꯡꯂꯨꯞ ꯑꯃꯈꯛꯇꯪꯒꯤ ꯃꯤꯆꯪꯗ ꯆꯪꯉꯒ ꯃꯈꯣꯏꯅ ꯆꯠꯊꯕ ꯊꯧꯑꯣꯡꯁꯦ ꯑꯩꯈꯣꯏ ꯃꯤꯠꯅ ꯎꯔꯕꯅꯦ, ꯅꯥꯅ ꯇꯥꯔꯕꯅꯦ, ꯃꯤꯠꯃꯥꯡꯗ ꯇꯧꯔꯕꯅꯦ꯫ ꯃꯁꯤ ꯎꯅ ꯎꯅ ꯑꯩꯈꯣꯏꯒꯤ ꯂꯩꯉꯥꯛ ꯑꯁꯤꯒꯤ ꯃꯄꯤꯁꯤꯅ ꯇꯨꯃꯤꯟ ꯂꯩꯕꯁꯦ, ꯃꯄꯥꯁꯤꯅ ꯇꯨꯃꯤꯟ ꯂꯩꯕꯁꯦ ꯌꯥꯝꯅ ꯄꯦꯟꯗꯦ꯫ ꯃꯄꯤ ꯃꯄꯥ ꯂꯩꯇꯕ ꯑꯩꯈꯣꯏꯁꯦ ꯃꯄꯥ ꯃꯃꯥ ꯂꯩꯇꯕ ꯃꯆꯥ ꯑꯗꯨꯃꯥꯏꯅ ꯊꯝꯕꯤꯌꯦꯕ ꯉꯁꯤ ꯐꯥꯎꯕ꯫ ꯚꯤꯛꯇꯤꯝ ꯑꯣꯏꯔꯕ ꯑꯩꯈꯣꯏ ꯏꯁꯥ ꯏꯁꯥꯃꯛꯀꯤ ꯋꯥꯀꯠꯁꯨ ꯇꯥꯕꯤꯗꯦ, ꯋꯥꯁꯨ ꯇꯥꯕꯤꯗꯦ꯫ ꯅꯣꯡꯃꯇꯁꯨ ꯍꯪꯕꯤꯔꯗꯦ, ꯍꯥꯏꯁꯨ ꯍꯥꯏꯕꯤꯔꯗꯦ꯫ ꯀꯔꯝꯅ ꯂꯦꯜꯂꯤ ꯍꯥꯏꯕꯁꯨ ꯌꯦꯡꯕꯤꯔꯗꯦ꯫ ꯃꯥ ꯃꯥꯒꯤ ꯃꯔꯝꯗꯤ ꯑꯆꯧ ꯑꯁꯥꯡ ꯑꯣꯏꯔꯤꯕ ꯀꯌꯥꯁꯤꯒꯤ ꯃꯥ ꯃꯥꯒꯤ ꯏꯃꯨꯡ ꯃꯅꯨꯡꯒꯤ ꯅꯨꯄꯤ ꯑꯉꯥꯡꯗꯤ ꯃꯇꯨ ꯅꯥꯝꯃ ꯇꯦꯛꯇꯔꯤ, ꯑꯋꯥꯕ ꯆꯩꯊꯦꯡ ꯃꯆꯦꯠ ꯑꯃ ꯐꯪꯗꯔꯤ꯫ ꯂꯥꯟꯁꯤꯜꯂꯛꯑꯒ ꯆꯦꯜꯂꯛꯑꯒ ꯂꯩꯔꯤꯕ ꯑꯩꯈꯣꯏ ꯈꯛꯇ ꯅꯠꯇꯅ, ꯃꯥꯏꯀꯩ ꯃꯔꯤꯗ ꯂꯩꯔꯤꯕ ꯁꯤꯟ ꯊꯨꯡꯅ ꯃꯅꯤꯄꯨꯔꯁꯤꯒꯤ ꯀꯥꯆꯤꯟ ꯀꯣꯌꯥ ꯊꯨꯡꯅ ꯂꯩꯔꯤꯕ ꯏꯃꯥ ꯏꯕꯦꯟ, ꯏꯄꯥ ꯏꯄꯟ, ꯏꯕꯨꯡ ꯏꯄ꯭ꯋꯥ ꯄꯨꯝꯅꯃꯛꯁꯦ ꯉꯁꯤ ꯀꯌꯥꯒꯤ ꯃꯇꯤꯛ ꯈꯝ ꯊꯦꯡꯅ ꯋꯥꯔꯦ, ꯀꯌꯥꯒꯤ ꯃꯇꯤꯛ ꯌꯧꯅ ꯋꯥꯔꯦ ꯍꯥꯏꯕꯁꯦ ꯃꯃꯤꯠꯅ ꯎꯔꯤꯕꯅꯤ, ꯃꯈꯣꯡ ꯃꯅꯥꯅ ꯇꯥꯔꯤꯕꯅꯤ꯫ ꯑꯗꯨꯕꯨ ꯈꯪꯁꯤꯟꯅꯗꯕ, ꯎꯁꯤꯟꯅꯗꯕ ꯑꯗꯨꯃꯥꯏꯅ ꯇꯧꯐꯝ ꯊꯣꯛꯄ ꯃꯍꯥꯛꯀꯤ ꯊꯕꯛꯇꯣ ꯂꯧꯈꯠꯇꯦ꯫ ꯃꯔꯣꯟ ꯊꯣꯛꯇꯕ ꯃꯨꯔꯇꯤꯅ ꯁꯥꯕ ꯑꯃꯒꯨꯝꯅ ꯇꯨꯃꯤꯟꯅ ꯆꯞ ꯌꯨꯡꯗꯨꯅ ꯂꯩꯈ꯭ꯔꯦ꯫ ꯁꯤꯒꯤ ꯃꯇꯥꯡꯗ ꯑꯩꯅ ꯊꯝꯖꯅꯤꯡꯕꯗꯤ, ꯑꯩꯈꯣꯏꯒꯤ ꯚꯥꯔꯠ ꯂꯥꯟꯃꯤꯁꯤꯡꯒꯤ ꯃꯇꯥꯡꯗ ꯏꯃꯥ ꯏꯕꯦꯟꯁꯤꯡ ꯃꯌꯥꯝ ꯇꯨꯝꯐꯝ ꯆꯥꯐꯝ ꯈꯪꯗꯅ ꯏꯔꯝꯗꯝ ꯑꯁꯤꯒꯤ, ꯐꯨꯔꯨꯞ ꯑꯁꯤꯒꯤ ꯀꯟꯅꯤꯡꯉꯥꯏꯒꯤꯗꯃꯛ ꯏꯆꯥꯁꯤꯡꯁꯤꯒꯤ, ꯏꯄꯥꯁꯤꯡꯁꯤꯒꯤ, ꯏꯄ꯭ꯋꯥꯁꯤꯡꯁꯤꯒꯤ ꯊꯣꯛꯄꯤꯕ ꯃꯇꯝꯗ ꯑꯩꯈꯣꯏ ꯂꯤꯡꯖꯦꯜ ꯃꯥꯟꯅꯁꯦ, ꯑꯩꯈꯣꯏ ꯑꯄꯨꯟꯕ ꯑꯣꯏꯁꯦ꯫ ꯉꯁꯥꯏ ꯍꯥꯏꯕꯤꯈꯤꯕ ꯃꯇꯝꯒꯤ ꯃꯃꯜ ꯈꯪꯅ ꯆꯠꯁꯦ, ꯑꯗꯨꯒ ꯍꯥꯏꯈꯤꯕ ꯇꯥꯏꯃꯤꯡꯁꯦ ꯁꯣꯏꯗꯅꯕ ꯍꯣꯠꯅꯁꯦ꯫ ꯑꯗꯨꯒ ꯃꯈꯣꯏꯒꯤ ꯃꯊꯛꯇ ꯀꯔꯤ ꯇꯧꯕ ꯌꯥꯕꯒꯦ ꯍꯥꯏꯕꯗꯣ ꯑꯄꯨꯟꯕꯅ ꯄꯥꯡꯒꯜ ꯍꯥꯏꯕꯁꯦ ꯎꯠꯁꯦ꯫ ꯍꯧꯖꯤꯛꯇꯤ ꯃꯣꯏꯅ ꯃꯔꯣꯟ ꯊꯣꯛꯇꯕ ꯃꯨꯔꯇꯤ ꯑꯃꯒꯨꯝꯅ ꯇꯨꯃꯤꯟꯅ ꯂꯩꯈ꯭ꯔꯕꯅꯤꯅ ꯑꯩꯈꯣꯏꯒꯤ ꯇꯧꯐꯝ ꯊꯣꯛꯄ ꯏꯊꯧꯗꯣ ꯑꯩꯈꯣꯏ ꯂꯧꯔꯁꯦ꯫ ꯑꯩꯈꯣꯏ ꯅꯤꯡꯍꯟꯅꯕ ꯂꯩꯔꯔꯣꯏꯁꯦ꯫ ꯑꯩꯈꯣꯏ ꯊꯧꯅꯥ ꯐꯅ ꯂꯦꯞꯄꯁꯦ ꯍꯧꯖꯤꯛꯇꯤ꯫ ꯑꯗꯨꯒ ꯀꯔꯤ ꯃꯔꯝꯒꯤ ꯃꯅꯤꯄꯨꯔ, ꯄꯤꯛꯈ꯭ꯔꯕ ꯃꯅꯤꯄꯨꯔ ꯑꯁꯤꯗ ꯂꯩꯉꯥꯛ ꯑꯅꯤ ꯁꯨꯅ ꯄꯥꯟꯒꯗꯣꯏꯅꯣ? ꯃꯁꯤ ꯑꯩꯈꯣꯏꯅꯁꯨ ꯌꯥꯐꯝ ꯊꯣꯛꯇꯦ, ꯁꯨꯡꯌꯥꯁꯨ ꯌꯥꯕ ꯉꯝꯃꯣꯏ꯫ ꯑꯗꯨꯒ ꯑꯔꯣꯏꯕꯗ ꯇꯦꯜꯂꯞꯅ ꯊꯝꯖꯅꯤꯡꯕ ꯋꯥꯐꯝ ꯑꯃꯅ, ꯆꯨꯔꯆꯥꯟꯄꯨꯔ ꯃꯥꯏꯀꯩꯗꯒꯤ ꯆꯦꯜꯂꯛꯑꯒ ꯂꯩꯔꯤꯕ ꯑꯩꯈꯣꯏꯁꯤꯡꯁꯦ, ꯑꯩꯈꯣꯏꯒꯤ CM ꯕꯤꯔꯦꯟꯅ ꯍꯥꯏꯕꯗ, ꯀꯧꯇꯥꯒꯤ ꯍꯧꯖꯤꯛ ꯍꯧꯖꯤꯛ ꯉꯥꯛꯇꯒꯤ ꯇꯣꯏꯅ ꯀꯥꯞꯅꯔꯤꯕ, ꯍꯥꯞꯅꯔꯤꯕ, ꯁꯨꯅꯔꯤꯕ, ꯕꯣꯝ ꯊꯥꯖꯤꯜꯂꯤꯕ ꯃꯐꯝ ꯑꯁꯤꯗ ꯁꯥꯔꯒ ꯂꯥꯟꯖꯦꯟꯅꯔꯤꯕ ꯑꯩꯈꯣꯏ ꯃꯌꯥꯝꯒꯤ ꯊꯝꯐꯝ ꯑꯣꯏꯒꯅꯤ ꯍꯥꯏ ꯃꯥꯅꯀꯣ꯫ ꯑꯗꯣ ꯑꯩꯈꯣꯏ ꯌꯥꯔꯒꯦ, ꯐꯔꯦ, ꯑꯗꯨꯕꯨ ꯑꯩꯒꯤ ꯃꯥꯏꯀꯩꯗꯒꯤ ꯃꯌꯥꯝꯒꯤ ꯃꯍꯨꯠ ꯁꯤꯜꯂꯒ ꯆꯨꯔꯆꯥꯟꯄꯨꯔ ꯁꯥꯏꯠꯇꯒꯤ ꯆꯦꯜꯂꯛꯂꯤꯕ ꯃꯥꯏꯀꯩꯗꯒꯤ ꯑꯩꯅ ꯊꯝꯖꯅꯤꯡꯕ ꯋꯥꯐꯝꯗꯤ, ꯃꯥꯒꯤ ꯃꯐꯝꯗ ꯉꯁꯥꯏꯒꯤ ꯃꯐꯝ ꯑꯗꯨꯗ ꯃꯥꯅ ꯑꯩꯈꯣꯏꯕꯨ ꯊꯝꯕꯤꯅꯕ ꯁꯥꯒꯗꯧꯔꯤꯕ ꯌꯨꯝ ꯑꯗꯣ, ꯃꯐꯝ ꯑꯗꯨꯗ ꯃꯥꯒꯤ ꯏꯃꯨꯡ ꯃꯅꯨꯡ ꯃꯆꯥ ꯃꯁꯨ ꯐꯦꯃꯤꯂꯤ ꯍꯥꯟꯅ ꯄꯨꯔꯛꯑꯒ ꯊꯝꯃꯣ꯫ ꯃꯥ ꯃꯁꯥꯁꯨ ꯂꯩꯍꯜꯂꯣ, ꯃꯥ ꯃꯁꯥꯁꯨ ꯂꯩꯍꯜꯂꯣ꯫ ꯃꯔꯝꯗꯤ ꯑꯩꯅ ꯁꯤ ꯍꯥꯏꯖꯕꯒꯤ ꯃꯔꯝꯗꯤ, ꯃꯥ ꯑꯩꯈꯣꯏꯒꯤ ꯏꯃꯥ ꯏꯄꯥꯅꯦ, ꯃꯄꯤ ꯃꯄꯥꯅꯦ꯫ ꯃꯆꯥꯗꯤ ꯃꯃꯥ ꯃꯄꯥ ꯂꯩꯕ ꯃꯐꯝꯗ ꯂꯩꯒꯗꯕꯅꯦ꯫ ꯑꯗꯨꯅ ꯃꯥꯅ ꯑꯗꯨꯗ ꯂꯩꯔꯕ, ꯃꯥꯒꯤ ꯅꯨꯄꯤ ꯑꯉꯥꯡ ꯊꯝꯕ ꯉꯝꯃꯕ ꯃꯐꯝ ꯑꯗꯨꯗ ꯑꯩꯈꯣꯏ ꯂꯩꯒꯅꯤ꯫ ꯅꯠꯇꯕ ꯑꯣꯏꯔꯕꯗꯤ ꯑꯩꯈꯣꯏ ꯈꯨꯠꯇ ꯈꯨꯠꯂꯥꯏ ꯄꯤꯕꯤꯔꯣ, ꯑꯗꯨꯒ ꯍꯣꯠꯅꯈꯤꯒꯦ ꯃꯐꯝꯗꯨ ꯇꯥꯅꯕ꯫ ꯃꯁꯤꯒꯤ ꯗꯥꯏꯇ ꯂꯩꯉꯥꯛꯀꯤ ꯃꯄꯨ ꯑꯣꯏꯔꯤꯕ ꯃꯍꯥꯛꯅ ꯄꯨꯒꯗꯕꯅꯦ꯫ ꯃꯁꯤ ꯍꯥꯏꯔꯒ ꯑꯩ ꯋꯥꯁꯤ ꯇꯦꯟꯁꯤꯟꯖꯔꯒꯦ꯫ ꯑꯋꯥꯡ ꯁꯦꯛꯃꯥꯏꯗꯒꯤ ꯄꯨꯔꯅꯤꯃꯥ, ꯏꯃꯥ ꯄꯨꯔꯅꯤꯃꯥ ꯑꯃꯨꯛ ꯀꯧꯈꯠꯆꯒꯦ, ꯂꯦꯡꯁꯤꯟꯕꯤꯔꯛꯁꯤ꯫ ꯑꯍꯥꯟꯕꯃꯛꯇꯗ ꯇꯤꯟꯕꯤꯔꯤꯕ ꯈ꯭ꯋꯥꯏ ꯄꯨꯝꯅꯃꯛꯄꯨ ꯑꯩ ꯏꯀꯣꯛ ꯅꯣꯟꯖꯔꯤ꯫ ꯑꯋꯥꯡ ꯁꯦꯛꯃꯥꯏ ꯀꯟꯕ ꯅꯨꯄꯤ ꯂꯨꯞꯀꯤ ꯃꯥꯏꯀꯩꯗꯒꯤ ꯏꯀꯣꯛ ꯅꯣꯟꯖꯔꯤ, ꯈꯨꯔꯨꯝꯖꯔꯤ꯫ ꯑꯗꯨꯒ ꯉꯁꯤꯒꯤ Manipur Women Convention on Manipur Crisis ꯍꯥꯏꯅ ꯑꯁꯤꯒꯤ ꯑꯩꯈꯣꯏꯒꯤ ꯀꯟꯚꯦꯟꯁꯟ ꯑꯁꯤꯗꯩꯁꯤꯗ ꯗꯥꯏꯁꯇ ꯂꯦꯡꯁꯤꯟꯕꯤꯔꯤꯕ ꯑꯩꯈꯣꯏꯒꯤ ꯏꯃꯥꯁꯤꯡ ꯑꯃꯗꯤ ꯏꯆꯦꯁꯤꯡꯕꯨ ꯑꯍꯥꯟꯕꯃꯛꯇꯗ ꯏꯀꯣꯛ ꯅꯣꯟꯖꯔꯤ꯫ ꯑꯗꯨꯒ ꯑꯌꯥꯕ ꯂꯧꯖꯔꯒ ꯋꯥꯍꯩ ꯈꯔꯗꯪ ꯑꯩꯈꯣꯏꯒꯤ ꯑꯋꯥꯡ ꯁꯦꯛꯃꯥꯏꯒꯤ ꯋꯥꯍꯩ ꯈꯔ, ꯑꯩꯈꯣꯏꯒꯤ ꯅꯨꯡꯗꯒꯤ ꯑꯣꯏꯕ ꯋꯥꯍꯩ ꯈꯤꯇꯪ ꯐꯣꯡꯗꯣꯛꯆꯅꯕꯒꯤꯗꯃꯛꯇ ꯇꯥꯟꯖꯥ ꯑꯁꯤ ꯄꯤꯕꯤꯕꯒꯤꯗꯃꯛꯇ ꯍꯥꯏꯅꯤꯡꯉꯥꯏ ꯂꯩꯇꯅ ꯊꯥꯒꯠꯆꯔꯤ꯫ ꯑꯗꯨꯒ ꯏꯀꯥꯏ ꯈꯨꯝꯅꯕꯁꯨ ꯎꯠꯆꯔꯤ꯫ ꯉꯁꯤꯒꯤ ꯀꯟꯚꯦꯟꯁꯟꯁꯤꯗ ꯈꯟꯅꯒꯗꯕꯅꯦ ꯍꯥꯏꯅ ꯄꯤꯕꯤꯔꯛꯄ ꯇꯣꯄꯤꯛꯁꯤꯡꯁꯤ ꯑꯩꯈꯣꯏꯒꯤ ꯑꯋꯥꯡ ꯁꯦꯛꯃꯥꯏꯒꯤ ꯑꯣꯏꯕ ꯑꯩꯈꯣꯏꯒꯤ ꯑꯋꯥꯡ ꯁꯦꯛꯃꯥꯏ ꯀꯟꯕ ꯅꯨꯄꯤ ꯂꯨꯞꯀꯤ ꯃꯦꯝꯕꯔꯁꯤꯡꯅ ꯂꯣꯏꯅ ꯄꯥꯔꯒ ꯈꯟꯅ ꯅꯩꯅꯖꯔꯦ ꯑꯩꯈꯣꯏꯅ ꯁꯤꯗ ꯂꯥꯛꯇ꯭ꯔꯤꯉꯩꯒꯤ ꯃꯃꯥꯡꯗ꯫ ꯑꯗꯨꯗꯨꯒ ꯑꯩꯈꯣꯏ ꯈꯨꯗꯤꯡꯃꯛꯅ ꯁꯤꯗ ꯊꯝꯕꯤꯔꯤꯕ ꯑꯦꯖꯦꯟꯗꯥꯁꯤꯗꯩꯁꯤꯗ ꯑꯩꯈꯣꯏꯒꯤ ꯄꯣꯖꯤꯇꯤꯚ ꯑꯣꯏꯕ ꯔꯤꯖꯣꯂꯨꯁꯟꯗꯨꯗ ꯑꯌꯥꯕ ꯄꯤꯁꯤ ꯍꯥꯏꯕꯒꯤ ꯌꯥꯅꯕ ꯑꯃꯒ ꯂꯣꯏꯅꯅ ꯉꯁꯤ ꯀꯟꯚꯦꯟꯁꯟꯁꯦ ꯑꯩꯈꯣꯏ ꯁꯔꯨꯛ ꯌꯥꯕ ꯂꯥꯛꯆꯕꯅꯤ꯫ ꯑꯗꯨꯒ ꯑꯩꯈꯣꯏꯅ ꯁꯤꯗ ꯁꯦꯡꯅ ꯍꯥꯏꯔꯒ ꯑꯋꯥꯡ ꯁꯦꯛꯃꯥꯏꯁꯤꯗꯤ ꯃꯩꯇꯩ ꯇꯥꯕ ꯂꯝ ꯍꯥꯏꯇꯥꯔꯦꯀꯣ꯫ ꯁꯤꯗꯩꯁꯤꯗ ꯍꯥꯏꯗꯤ ꯈ꯭ꯋꯥꯏꯗꯒꯤ ꯕꯣꯔꯗꯔꯗ ꯂꯩꯕ ꯑꯗꯨꯒꯨꯝꯕ ꯈꯨꯜ ꯑꯃꯅꯤ꯫ ꯑꯗꯨꯒ ꯆꯤꯡꯅꯁꯨ ꯏꯀꯣꯏ ꯀꯣꯏꯁꯤꯟꯕ ꯌꯥꯝꯅ ꯚꯜꯅꯔꯦꯕꯜ ꯑꯣꯏꯕ ꯖꯒꯥꯗ ꯂꯩꯕꯅ ꯑꯩꯈꯣꯏꯁꯦ ꯑꯗꯨꯛꯀꯤ ꯃꯇꯤꯛ ꯋꯥꯔꯦ꯫ ꯑꯗꯣ ꯑꯩ ꯃꯇꯝꯗꯤ ꯇꯦꯟꯕꯅꯤꯅ ꯁꯝꯂꯞꯅ ꯑꯩꯈꯣꯏꯅ ꯊꯦꯡꯅꯖꯈꯤꯕꯁꯤꯡꯗꯨ ꯈꯤꯇꯪ ꯃꯌꯥꯝꯗ ꯊꯝꯖꯔꯝꯒꯦ, ꯂꯣꯏꯅ ꯂꯣꯏꯅꯅ ꯃꯣꯠ ꯈꯤꯇꯪꯒ ꯐꯣꯡꯗꯣꯛꯆꯔꯝꯒꯦ꯫ ꯑꯩꯈꯣꯏꯒꯤ ꯃꯦꯒꯤ ꯇꯥꯡ 3ꯗꯒꯤ ꯊꯣꯛꯈꯤꯕ ꯊꯧꯗꯣꯛꯇꯨꯒ ꯃꯔꯤ ꯂꯩꯅꯅ ꯑꯋꯥꯡ ꯃꯥꯏꯀꯩꯗꯁꯨ, ꯃꯔꯨꯑꯣꯏꯅ ꯀꯥꯡꯄꯣꯛꯄꯤ, ꯃꯣꯠꯕꯨꯡꯁꯤꯗ ꯇꯥꯕ ꯑꯩꯈꯣꯏꯒꯤ ꯃꯩꯇꯩꯁꯤꯡꯁꯤ ꯑꯩꯈꯣꯏꯒꯤ ꯌꯨꯝ ꯃꯩ ꯊꯥꯔꯛꯄꯗꯒꯤ, ꯑꯗꯒꯤ ꯇꯥꯟꯊꯣꯔꯛꯄꯗꯒꯤ, ꯐꯨꯔꯛꯄꯗꯒꯤ, ꯑꯗꯒꯤ ꯅꯣꯡꯃꯩ ꯀꯥꯞꯁꯤꯜꯂꯛꯄꯗ ꯃꯔꯝ ꯑꯣꯏꯔꯒ ꯃꯈꯣꯏꯁꯤ ꯆꯦꯜꯂꯛꯑꯦ꯫ ꯆꯦꯜꯂꯛꯑꯒ ꯑꯩꯈꯣꯏꯒꯤ ꯑꯋꯥꯡ ꯁꯦꯛꯃꯥꯏꯁꯤꯗ ꯔꯤꯂꯤꯐ ꯀꯦꯝꯞ ꯑꯃ ꯍꯥꯡꯉꯒ ꯆꯪꯖꯐꯝ ꯄꯤꯔꯒ ꯑꯩꯈꯣꯏꯒꯤ ꯉꯝꯖꯕ ꯂꯦꯚꯦꯜꯗ ꯄꯩꯁꯥ ꯈꯥꯏꯅꯔꯒ, ꯐꯤꯔꯣꯟ ꯈꯥꯏꯅꯔꯒ, ꯃꯈꯣꯏꯗ ꯃꯇꯦꯡ ꯄꯥꯡꯉꯒ, ꯑꯩꯈꯣꯏ ꯀꯩ ꯍꯥꯏꯅꯤ, ꯄꯥꯡꯉꯒ ꯆꯠꯊꯔꯤꯉꯩ ꯊꯧꯔꯣꯡ ꯃꯔꯛꯁꯤꯗꯩꯁꯤꯗ ꯑꯇꯣꯞ ꯑꯇꯣꯞꯄ ꯃꯥꯏꯀꯩꯗꯁꯨ ꯃꯌꯥꯝ ꯑꯃ ꯇꯥꯕ, ꯍꯥꯏꯗꯤ ꯈꯨꯗꯣꯡꯊꯤꯕ, ꯑꯗꯒꯤ ꯅꯣꯡꯃꯩ ꯀꯥꯞꯁꯤꯜꯂꯛꯄ, ꯁꯤꯕ ꯅꯥꯕꯒꯤ ꯃꯌꯥꯝ ꯄꯥꯎ ꯇꯥꯕ, ꯅꯨꯡꯅꯥꯡꯕ, ꯋꯥꯕꯒꯤ ꯇꯥꯟꯖꯥ ꯑꯗꯨꯃꯛꯇꯗ ꯑꯩꯈꯣꯏꯒꯤ ꯏꯁꯥꯃꯛꯀꯤ ꯈꯨꯟꯗꯁꯨ ꯑꯋꯥꯡ ꯅꯣꯡꯄꯣꯛꯇ ꯃꯥꯏꯀꯩꯗ ꯍꯥꯏꯔꯒ ꯑꯩꯈꯣꯏꯒꯤ ꯂꯨꯋꯥꯡ ꯁꯪꯒꯣꯜ ꯑꯃꯗꯤ ꯑꯩꯈꯣꯏꯒꯤ ꯐꯥꯏꯔꯦꯟ ꯀꯧꯕ ꯈꯨꯜ ꯑꯃ ꯍꯥꯟꯅꯅ ꯀꯣꯝ ꯇꯥꯔꯝꯕ, ꯑꯗꯨꯒ ꯍꯧꯖꯤꯛꯅ ꯀꯨꯀꯤꯅ ꯗꯣꯃꯤꯅꯦꯠ ꯑꯣꯏꯕ ꯚꯤꯂꯦꯖ ꯑꯅꯤꯁꯤꯗꯩꯗꯒꯤ ꯀꯨꯀꯤꯁꯤꯡ ꯍꯥꯏꯇꯥꯔꯦ, ꯃꯤꯂꯤꯇꯦꯟꯁꯤꯡ ꯃꯁꯛ ꯈꯪꯗꯕꯁꯤꯡ ꯂꯥꯛꯑꯒ ꯅꯣꯡꯃꯩ ꯀꯥꯞꯁꯤꯜꯂꯝꯕ, ꯌꯨꯝ ꯃꯩ ꯊꯥꯗꯅ ꯇꯧꯕꯗꯒꯤ ꯑꯩꯈꯣꯏ ꯍꯧꯖꯤꯛ ꯐꯥꯎꯕꯁꯤꯗ ꯃꯤꯑꯣꯏ ꯃꯔꯤ ꯃꯉꯥ ꯍꯦꯟꯅ ꯁꯣꯛꯑꯒ ꯂꯩꯈ꯭ꯔꯦ꯫ ꯑꯗꯨꯒ ꯃꯤꯑꯣꯏ ꯑꯅꯤ ꯑꯃꯅ ꯍꯧꯖꯤꯛ ꯐꯥꯎꯕ ꯊꯤꯕ ꯈꯪꯗꯅ ꯂꯩꯔꯤ꯫ ꯑꯗꯨꯒ ꯍꯧꯖꯤꯛ ꯍꯧꯖꯤꯛ ꯏꯀꯨꯏ ꯀꯨꯏꯗꯕꯗ ꯁꯦꯛꯃꯥꯏꯖꯤꯡꯗꯒꯤ ꯂꯥꯛꯄ ꯑꯩꯈꯣꯏꯒꯤ ꯑꯋꯥ ꯑꯅꯥꯁꯦ ꯍꯪꯕ ꯂꯥꯛꯄ ꯑꯉꯥꯡ ꯅꯨꯄꯥ ꯃꯆꯥ ꯑꯅꯤ ꯑꯃꯁꯨ ꯍꯧꯖꯤꯛꯁꯦ ꯃꯥꯡꯈ꯭ꯔꯒ ꯂꯩꯔꯦ꯫ ꯂꯩꯔꯒ ꯑꯩꯈꯣꯏꯒꯤ ꯚꯤꯗꯤꯑꯣ ꯃꯌꯥꯝ ꯑꯃ ꯚꯥꯏꯔꯦꯜ ꯑꯣꯏꯔꯦ꯫ ꯑꯁꯦꯡꯕ ꯀꯃꯥꯏꯅ ꯇꯧꯅ ꯂꯩꯈꯤꯗꯕꯅꯣ ꯅꯠꯇ꯭ꯔꯒ ꯑꯩꯈꯣꯏꯗꯤ ꯃꯁꯥ ꯐꯪꯕꯁꯨ ꯅꯠꯇꯦ꯫ ꯑꯗꯨꯒꯨꯝꯕꯒꯤ ꯌꯥꯝꯅ ꯆꯔꯥꯡꯅꯕ, ꯌꯥꯝꯅ ꯅꯨꯡꯉꯥꯏꯇꯕ ꯑꯗꯨꯃꯛ ꯍꯧꯖꯤꯛ ꯍꯧꯖꯤꯛ ꯑꯩꯈꯣꯏ ꯃꯥꯌꯣꯛꯅꯔꯤ꯫ ꯑꯗꯨꯗꯨꯒ ꯑꯩꯈꯣꯏꯅ ꯍꯦꯛ ꯇꯥꯡ 3ꯒꯤꯗꯒꯤ ꯆꯦꯜꯂꯛꯈꯤꯕ ꯁꯤ ꯇꯧꯅ ꯃꯌꯥꯝꯁꯤ ꯔꯤꯂꯤꯐ ꯀꯦꯝꯗ ꯃꯇꯦꯡ ꯄꯥꯡꯕꯒ ꯂꯣꯏꯅ ꯂꯣꯏꯅꯅ ꯍꯧꯖꯤꯛ ꯑꯩꯈꯣꯏꯗꯁꯨ ꯇꯥꯡ 27ꯀꯤ ꯅꯨꯡꯗꯥꯡꯗꯒꯤ ꯅꯣꯡꯃꯩ ꯀꯥꯞꯁꯤꯜꯂꯛꯑꯒ ꯑꯩꯈꯣꯏꯁꯦ ꯂꯣꯏ ꯅꯨꯄꯤ ꯂꯣꯏꯅꯃꯛꯁꯦ ꯊꯣꯛꯑꯦ꯫ ꯊꯣꯛꯑꯒ ꯑꯩꯈꯣꯏꯒꯤ ꯀꯩꯅꯣꯁꯤꯗꯩꯗ, ꯁꯣꯔꯣꯛꯁꯤꯗꯩꯗ, ꯀꯩꯊꯦꯜꯁꯤꯗ ꯂꯩꯔꯒ ꯑꯩꯈꯣꯏ ꯄꯨꯂꯞ ꯈꯨꯗꯛꯇ ꯄꯨꯟꯁꯤꯟꯅꯩ, ꯍꯧꯅꯔꯨꯕ ꯅꯥꯏꯗꯦ, ꯂꯣꯏꯅꯃꯛ ꯄꯨꯟꯁꯤꯟꯅꯩ꯫ ꯄꯨꯟꯁꯤꯟꯅꯔꯒ ꯉꯁꯥꯏꯒꯤ ꯑꯩꯈꯣꯏ ꯑꯉꯝ ꯑꯉꯝꯕ ꯂꯦꯕꯦꯜꯗ ꯑꯩꯈꯣꯏꯁꯦ ꯗ ꯗ ꯈꯥꯏꯗꯣꯛꯅꯔꯒ ꯀꯔꯤ ꯇꯧꯁꯤꯒꯦ ꯍꯥꯏꯕꯗꯣ ꯑꯩꯈꯣꯏꯗꯤ ꯁꯦꯡꯅ ꯍꯥꯏꯔꯒ ꯉꯁꯤ ꯁꯤꯗꯩꯗ ꯋꯥ ꯉꯥꯡꯕꯤꯈꯤꯕ ꯑꯩꯈꯣꯏꯒꯤ ꯏꯆꯦ ꯍꯥꯏꯇꯥꯔꯦꯀꯣ, ꯏꯆꯦꯁꯤꯡ ꯑꯗꯒꯤ ꯏꯅꯥꯎ ꯑꯃꯒꯅ ꯊꯝꯕꯤꯔꯝꯕꯗ, ꯑꯍꯥꯟꯕ ꯏꯆꯦꯗꯨꯅ ꯊꯝꯕꯤꯔꯝꯕꯗ ꯑꯩꯈꯣꯏꯅ ꯂꯧꯁꯤꯡꯁꯨ ꯃꯌꯥꯝ ꯑꯃ ꯂꯧꯁꯤꯟꯖꯩ, ꯈꯪꯗꯕꯁꯨ ꯈꯪꯖꯩ, ꯑꯗꯨꯒꯤꯗꯃꯛꯇꯁꯨ ꯊꯥꯒꯠꯆꯔꯤ꯫ ꯑꯗꯨꯒ ꯑꯩꯈꯣꯏꯅ ꯉꯁꯥꯏꯒꯤ ꯍꯥꯏꯔꯤꯕ ꯅꯨꯃꯤꯠꯁꯤꯗꯒꯤ ꯍꯧꯔꯒ ꯑꯩꯈꯣꯏꯅ ꯀꯩ ꯍꯥꯏꯅꯤ, ꯍꯥꯟꯅ ꯌꯥꯝꯅ ꯈꯪꯈꯤꯗ꯭ꯔꯒꯁꯨ ꯑꯩꯈꯣꯏꯅ ꯊꯧꯗꯣꯛꯇꯨ ꯊꯣꯛꯑꯒ ꯑꯩꯈꯣꯏꯗ ꯄꯨꯔꯥ ꯚꯤꯛꯇꯤꯝ ꯑꯣꯏꯔꯕꯅꯤꯅ ꯀꯃꯥꯏꯅ ꯇꯧꯁꯤꯒꯦ? ꯊꯧꯗꯣꯛꯄꯨꯗꯤ ꯃꯌꯥꯝ ꯊꯣꯛꯈ꯭ꯔꯦ, ꯑꯗꯨ ꯇꯥꯔꯒꯁꯨ ꯑꯩꯈꯣꯏꯒꯤ ꯂꯝꯁꯤꯗ ꯄꯨꯔꯥ ꯊꯣꯛꯂꯛꯑꯕꯅꯤꯅ ꯀꯔꯤ ꯇꯧꯁꯤꯒꯦ ꯍꯥꯏꯕꯗꯨꯒꯤ ꯑꯩꯈꯣꯏꯁꯦ ꯈꯟꯅꯔꯦ ꯌꯥꯝ ꯊꯨꯅꯃꯛꯇ꯫ ꯈꯟꯅꯔꯒ ꯑꯩꯈꯣꯏꯒꯤ ꯃꯇꯝꯗꯨꯗꯤ ꯑꯍꯣꯕꯒꯤ ꯑꯍꯣꯕ ꯉꯥꯛꯇ, ꯇꯨꯔꯦꯟ ꯁꯥꯏꯠꯁꯦ ꯄꯨꯔꯥ ꯌꯥꯝ ꯁꯥꯡꯉꯦ, ꯀꯤꯂꯣꯃꯤꯇꯔ 6ꯀꯤ ꯃꯑꯣꯡꯗ ꯁꯥꯡꯉꯦꯕ꯫ ꯁꯦꯛꯃꯥꯏꯒꯤ ꯊꯣꯡꯁꯤꯗꯒꯤ ꯍꯧꯔꯒ ꯑꯩꯈꯣꯏꯒꯤ ꯃꯍꯥꯔꯥꯕꯤꯒ ꯇꯥꯏꯅꯕꯁꯤꯗꯒꯤ ꯍꯧꯔꯒ ꯑꯩꯈꯣꯏꯒꯤ ꯀꯪꯂꯥꯇꯣꯝꯕꯤ ꯕꯖꯥꯔ ꯕꯣꯔꯗ ꯁꯤꯐꯧꯁꯤꯅꯦꯕ ꯑꯩꯈꯣꯏ ꯁꯦꯛꯃꯥꯏꯅ ꯑꯌꯥꯝꯕ ꯈꯨꯟꯗꯥꯔꯤꯕ, ꯑꯗꯨꯒ ꯑꯩꯈꯣꯏ ꯃꯩꯇꯩꯅ ꯈꯨꯟꯗꯥꯔꯤꯕ ꯖꯒꯥꯁꯦ ꯁꯤꯐꯧꯁꯤ ꯀꯣꯟꯕꯁꯤꯗ ꯑꯩꯈꯣꯏꯅ ꯄꯨꯡꯍꯥꯡ ꯍꯥꯡꯕꯅꯤꯅ ꯑꯩꯈꯣꯏꯅꯗꯤ ꯍꯧꯖꯤꯛꯁꯦ ꯑꯩꯈꯣꯏꯅ ꯄ꯭ꯔꯣꯇꯦꯁ ꯇꯧꯔꯒ ꯁꯤꯠ ꯏꯟ ꯄ꯭ꯔꯣꯇꯦꯁꯁꯦ ꯀꯌꯥ ꯌꯥꯎꯗꯦ꯫ ꯃꯁꯤꯒꯤꯗꯃꯛꯇꯁꯨ ꯋꯥꯔꯧꯕꯤꯔꯣꯏ ꯅꯤꯡꯖꯩ꯫ ꯀꯔꯤꯒꯤꯅꯣ ꯍꯥꯏꯔꯒ ꯑꯩꯈꯣꯏꯗꯗꯤ ꯀ꯭ꯔꯥꯏꯁꯤꯁꯁꯨ ꯊꯣꯛꯂꯛꯑꯕꯅꯤꯅ ꯐꯝꯃꯒ ꯄ꯭ꯔꯣꯇꯦꯁ ꯇꯧꯕ ꯂꯩꯕꯁꯤꯕꯨꯒꯤ ꯃꯍꯨꯠꯇ ꯑꯩꯈꯣꯏꯗꯤ ꯀꯔꯤ ꯇꯧꯁꯤꯒꯦ ꯍꯥꯏꯅ ꯏꯁꯥ ꯑꯣꯏꯅ ꯊꯣꯛꯄꯅ ꯐꯅꯤ ꯍꯥꯏꯕꯒꯤꯗꯃꯛꯇ ꯑꯩꯈꯣꯏꯗꯤ ꯊꯣꯛꯈ꯭ꯔꯦꯕ꯫ ꯊꯣꯛꯑꯒ ꯑꯩꯈꯣꯏꯒꯤ ꯈꯨꯗꯛꯁꯤꯗ ꯃꯥꯒꯤ ꯃꯥꯒꯤ ꯍꯩꯖꯕ ꯁꯤꯡꯖꯕꯒꯤ ꯃꯇꯨꯡ ꯏꯟꯅ ꯃꯥꯒꯤ ꯔꯣꯜ ꯈꯥꯏꯗꯣꯛꯑꯒ ꯑꯩꯈꯣꯏꯅ ꯃꯤꯗꯤꯌꯥꯅ ꯃꯤꯗꯤꯌꯥꯒꯤ, ꯆꯦꯟ ꯆꯣꯡꯕ ꯑꯦꯗꯚꯣꯀꯦꯁꯤ ꯇꯧꯕꯅ ꯑꯦꯗꯚꯣꯀꯦꯁꯤꯒꯤ ꯍꯥꯏꯔꯒ ꯑꯩꯈꯣꯏꯁꯦ ꯈꯥꯏꯗꯣꯛꯑꯒ ꯑꯩꯈꯣꯏꯗ ꯍꯣꯔꯒ ꯂꯩꯔꯤꯕꯁꯤ ꯀꯔꯤ ꯇꯧꯒꯗꯒꯦ ꯍꯥꯏ ꯀꯥꯟꯗ ꯑꯩꯈꯣꯏꯅ ꯏꯃꯤꯗꯤꯌꯦꯠꯂꯤ ꯇꯧꯈ꯭ꯔꯤꯁꯦ ꯑꯩꯈꯣꯏꯒꯤ ꯑꯣꯅꯔꯦꯕꯜ ꯃꯤꯅꯤꯁꯇꯔ ꯀꯩꯅꯣꯗꯣ, ꯗꯤꯡꯀꯣ ꯁꯥꯔꯁꯤꯗꯩꯁꯤꯗ ꯇꯧꯔꯒ ꯑꯩꯈꯣꯏꯅ ꯁ꯭ꯇꯦꯠ ꯐꯣꯔꯁꯁꯦ ꯊꯝꯅꯕ ꯍꯥꯏꯅ ꯃꯌꯥꯝꯅ ꯆꯪꯁꯤꯟꯕ ꯈꯣꯡꯖꯪꯗ ꯑꯩꯈꯣꯏꯁꯨ ꯃꯃꯥꯡ ꯊꯥꯔꯒ ꯆꯪꯁꯤꯜꯂꯒ ꯑꯩꯈꯣꯏꯒꯤ ꯄꯣꯏꯟꯠꯁꯤꯗ ꯇꯛ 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 ꯊꯝꯍꯧꯔꯦꯕ꯫ ꯃꯅꯤꯡ ꯁꯥꯏꯠꯇꯤ ꯍꯣꯔꯦ꯫ ꯍꯣꯅ ꯍꯣꯅ ꯊꯝꯅ ꯊꯝꯅ ꯑꯗꯨꯝ ꯀꯥꯞꯁꯤꯜꯂꯛꯄꯗꯤ ꯂꯦꯞꯄ ꯅꯠꯇꯦ꯫ ꯀꯩꯒꯤꯅꯣꯒ ꯆꯤꯡ ꯂꯩꯕꯅꯤꯅ ꯆꯤꯡꯊꯛꯇꯒꯤ ꯀꯥꯞꯄꯛꯑꯦꯕ꯫ ꯑꯗꯨꯗꯨꯒ ꯃꯌꯥꯝꯅꯁꯨ ꯇꯥꯕꯤꯔꯝꯃꯅꯤ, ꯈꯨꯠꯂꯥꯏꯁꯦ ꯑꯗꯨꯛꯀꯤ ꯃꯇꯤꯛ ꯐꯩꯌꯦꯅ꯫ ꯑꯩꯈꯣꯏꯒꯤ ꯃꯅꯤꯄꯨꯔꯒꯤ ꯄꯨꯂꯤꯁꯅ ꯄꯥꯏꯕ ꯅꯣꯡꯃꯩꯁꯤꯗꯤ ꯅꯥꯎꯔꯤꯒ ꯀꯩꯅꯣꯒꯨꯝꯕꯅꯦ ꯍꯥꯏꯅ ꯑꯗꯨꯝ ꯍꯥꯏꯕꯤꯔꯦꯕꯀꯣ꯫ ꯃꯣꯏꯒꯤꯗꯤ ꯌꯥꯝꯅ ꯑꯀꯟꯕ, ꯑꯗꯒꯤ ꯌꯥꯝꯅ ꯁꯣꯐꯤꯁꯇꯤꯀꯦꯠ ꯑꯣꯏꯕ ꯈꯨꯠꯂꯥꯏ ꯉꯥꯛꯇꯅꯤ ꯍꯥꯏꯕꯅꯤꯅ ꯑꯩꯈꯣꯏꯗꯤ ꯉꯁꯥꯏꯒꯤ ꯐꯝꯗꯅ ꯂꯩꯕꯗꯨ ꯉꯝꯈꯤꯗꯗꯅ ꯉꯁꯥꯏꯒꯤ ꯍꯧꯒꯠꯂꯒ ꯑꯣꯏꯅ ꯆꯠꯂꯦ꯫ ꯑꯥꯔꯃꯤ ꯑꯃꯨꯛ ꯎꯅꯒꯅꯤ꯫ ꯑꯗꯨꯅ ꯉꯁꯥꯏꯗꯒꯤ ꯇꯨꯝꯗꯕ ꯃꯌꯥꯝꯗꯨꯅꯅꯦ ꯍꯧꯖꯤꯛꯁꯦ ꯂꯣꯏꯅꯃꯛ ꯆꯣꯛꯊꯔꯦ꯫ ꯀꯔꯝꯕ ꯀꯥꯟꯗ ꯃꯣꯏ ꯂꯥꯟꯗꯥꯔꯛꯇꯣꯏꯅꯣ ꯍꯥꯏꯕꯗꯨꯅ ꯇꯨꯝꯕ ꯆꯥꯕꯁꯨ ꯈꯪꯗ꯭ꯔꯦ, ꯊꯕꯛ ꯁꯨꯐꯝꯁꯨ ꯈꯪꯗ꯭ꯔꯦ꯫ ꯁꯤꯗꯩꯗ ꯂꯣꯏꯅ ꯄꯜꯂꯤꯕ ꯄꯣꯏꯟꯠꯁꯇ ꯂꯣꯏꯅꯃꯛ ꯌꯥꯎꯔꯦꯕꯀꯣ꯫ ꯑꯗꯨꯗꯨꯅ ꯑꯩꯈꯣꯏꯅꯁꯨ ꯌꯥꯝꯅ ꯁꯤꯒꯤꯁꯤ ꯈꯟꯅꯅꯕꯅꯦ ꯍꯥꯏꯗꯅ, ꯀꯩ ꯍꯥꯏꯅꯤ, ꯏꯆꯪ ꯊꯧꯅ ꯃꯃꯥꯡ ꯊꯥꯅ ꯑꯩꯈꯣꯏꯒꯤꯗꯃꯛꯇꯅꯦ ꯍꯥꯏꯗꯅ ꯃꯁꯤ ꯈꯟꯅꯕꯒꯤ ꯇꯥꯟꯖꯥ ꯑꯃ ꯂꯧꯅꯅꯕꯒꯤ ꯍꯥꯏꯅ ꯉꯁꯤꯒꯤ ꯇꯥꯡꯒꯤ 9, ꯉꯁꯤꯒꯤ ꯌꯥꯏꯐꯔꯕ ꯅꯨꯃꯤꯠꯁꯤꯗ ꯑꯩꯈꯣꯏꯒꯤ ꯂꯨꯛꯃꯥꯏ ꯁꯦꯂꯨꯞꯀꯤ ꯏꯃꯥꯁꯤꯡ ꯑꯃꯗꯤ ꯏꯆꯦꯁꯤꯡ ꯏꯅꯥꯎꯁꯤꯡꯅ ꯁꯤꯟꯕꯤꯔꯛꯄꯁꯦ ꯑꯗꯨꯛꯀꯤ ꯃꯇꯤꯛ ꯅꯨꯡꯉꯥꯏꯖꯩ꯫ ꯑꯗꯨꯒ ꯉꯁꯤꯒꯤ ꯀꯟꯚꯦꯟꯁꯟ ꯑꯁꯤ ꯂꯦꯝꯅ ꯇꯣꯛꯍꯟꯅꯤꯡꯗꯦ꯫ ꯉꯁꯤꯈꯛ ꯇꯧꯔꯒ ꯇꯣꯛꯈꯤꯕ ꯅꯠꯇꯕ, ꯃꯊꯪ ꯃꯊꯪ ꯑꯣꯏꯅ ꯑꯩꯈꯣꯏꯒꯤ ꯆꯥꯎꯕꯅꯤꯅ, ꯆꯥꯎꯕꯁꯦ ꯑꯩ ꯃꯌꯥꯝ ꯃꯔꯛꯁꯤꯗ ꯁꯤꯄꯥꯏ ꯌꯥꯎꯋꯦꯗꯤ ꯍꯥꯏꯅꯤꯡꯗꯦ, ꯑꯗꯨꯕꯨ ꯑꯀꯨꯞꯄ ꯃꯔꯣꯟꯗꯤ ꯑꯩ ꯈꯟꯅꯅꯤꯡꯗꯦ꯫ ꯁꯦꯡꯅ ꯍꯥꯏꯔꯒ ꯑꯩ ꯍꯥꯏꯅꯤꯡꯕ ꯃꯌꯥꯝ ꯑꯃ ꯂꯩ, ꯍꯥꯏꯅꯤꯡꯕ ꯃꯌꯥꯝ ꯑꯃ ꯂꯩ, ꯁꯖꯦꯁꯟ ꯃꯌꯥꯝ ꯑꯃ ꯇꯧꯅꯤꯡꯉꯤ꯫ ꯑꯗꯨ ꯑꯣꯏ ꯇꯥꯔꯒꯁꯨ ꯌꯥꯝꯅ ꯆꯥꯎꯕ ꯒ꯭ꯔꯨꯞꯁꯤꯗꯤ ꯇꯧꯅꯤꯡꯗꯦ꯫ ꯑꯗꯨꯗꯨꯅ ꯑꯩꯈꯣꯏꯔꯣꯝꯗꯒꯤ ꯑꯩꯈꯣꯏꯅ ꯄꯥꯝꯖꯕ, ꯇꯧꯍꯟꯅꯤꯡꯕ ꯄꯣꯠ ꯈꯔꯁꯨ ꯂꯩ꯫ ꯑꯗꯨꯕꯨ ꯑꯄꯤꯛꯄ ꯔꯤꯄ꯭ꯔꯖꯦꯟꯇꯦꯇꯤꯚ ꯑꯣꯏꯕ ꯉꯁꯥꯏꯒꯤ ꯗꯤꯁꯤꯖꯟ ꯂꯧꯕ ꯉꯝꯒꯗꯕ ꯅꯨꯄꯤ ꯈꯔ ꯍꯥꯏꯇꯥꯔꯦꯀꯣ, ꯒ꯭ꯔꯨꯞ ꯈꯨꯗꯤꯡꯒꯤ, ꯃꯥꯏꯀꯩ ꯈꯨꯗꯤꯡꯒꯤ ꯄꯨꯟꯁꯤꯜꯂꯒ ꯑꯩꯈꯣꯏꯒꯤ ꯄꯣꯠꯁꯨ ꯊꯝꯕ ꯄꯥꯝꯃꯦꯕ, ꯁꯦꯡꯅ ꯍꯥꯏꯔꯒ꯫ ꯑꯗꯨꯒ ꯉꯁꯤꯒꯤ ꯂꯥꯂꯣꯡꯁꯤꯗꯤ ꯑꯩꯈꯣꯏꯒꯤ ꯏꯆꯦ ꯑꯃ ꯑꯍꯟꯅꯁꯨ ꯍꯥꯏꯕꯤꯈ꯭ꯔꯦ, ꯍꯥꯏꯗꯤ ꯍꯧꯕꯗꯒꯤ ꯃꯣꯏꯗꯤ ꯄ꯭ꯔꯤꯄꯦꯌꯔ ꯇꯧꯈ꯭ꯔꯦꯕ꯫ ꯆꯍꯤ 15 ꯆꯪꯅ ꯄ꯭ꯔꯤꯄꯦꯌꯔ ꯇꯧꯈ꯭ꯔꯕꯁꯤ ꯑꯩꯈꯣꯏꯅ ꯊꯥ 3ꯗ ꯑꯩꯈꯣꯏꯅ ꯄ꯭ꯂꯥꯅꯤꯡ ꯇꯧꯔꯒ ꯀꯃꯥꯏꯅ ꯑꯩꯈꯣꯏꯅ ꯃꯥꯌꯣꯛꯅꯒꯗꯒꯦ ꯍꯥꯏꯕꯁꯤꯁꯨ ꯌꯥꯝꯅ ꯈꯟꯅꯅꯤꯡꯉꯥꯏ ꯑꯣꯏꯌꯦꯕ ꯑꯩꯈꯣꯏꯗ꯫ ꯑꯗꯨꯒ ꯃꯣꯏꯗꯤ ꯌꯥꯝꯅ ꯇꯦꯛꯇꯤꯛꯁꯦ ꯁꯤꯖꯤꯟꯅꯩꯌꯦꯕꯀꯣ꯫ ꯑꯗꯨꯒ ꯑꯩꯈꯣꯏꯅ ꯂꯥꯂꯣꯡꯁꯤ ꯉꯁꯥꯏꯒꯤ ꯃꯌꯥꯝ ꯑꯃꯅ ꯑꯉꯝꯕ ꯂꯦꯚꯦꯜꯗ ꯁꯤꯠ ꯏꯟ ꯄ꯭ꯔꯣꯇꯦꯁ ꯇꯧꯗꯅ, ꯃꯌꯥꯝꯗ ꯑꯦꯗꯚꯣꯀꯦꯁꯤ, ꯑꯦꯋꯥꯔꯅꯦꯁ ꯄꯤꯗꯅ, ꯈꯪꯍꯟꯗꯅ ꯑꯩꯈꯣꯏꯒꯤ ꯑꯋꯥꯕꯁꯦ ꯇꯧꯕꯤꯔꯤꯁꯤꯁꯨ ꯌꯥꯝꯅ ꯐꯩ꯫ ꯑꯗꯨꯕꯨ ꯑꯩꯅ ꯍꯥꯏꯖꯅꯤꯡꯕꯗꯤ, ꯍꯥꯏꯕꯗꯤ ꯑꯩꯈꯣꯏꯒꯤ ꯑꯋꯥꯡ ꯁꯦꯛꯃꯥꯏꯒꯤ ꯃꯥꯏꯀꯩꯗꯒꯤ ꯑꯩꯈꯣꯏꯅ ꯊꯝꯖꯅꯤꯡꯕꯗꯤ, ꯑꯩꯈꯣꯏꯒꯤ ꯂꯥꯂꯣꯡꯁꯦ ꯈꯤꯇꯪꯗꯤ ꯁꯦꯡꯗꯣꯛꯅꯤꯡꯉꯤ꯫ ꯑꯩꯈꯣꯏꯅ ꯁꯦꯡꯅ ꯍꯥꯏꯔꯒ ꯁꯤꯗꯤ ꯀꯩꯅꯣ ꯅꯠꯇ꯭ꯔꯦꯕ, ꯑꯩꯈꯣꯏꯒꯤ ꯏꯆꯝ ꯆꯝꯅ ꯋꯥꯀꯠ ꯃꯤꯐꯝ ꯑꯃ ꯐꯝꯃꯒ ꯃꯦꯃꯣꯔꯦꯟꯗꯝ ꯑꯃ ꯄꯤꯈꯠꯂꯒ ꯇꯧꯕꯗꯨꯁꯨ ꯌꯥꯝ ꯆꯨꯝꯃꯤ, ꯑꯗꯨꯕꯨ ꯑꯗꯨ ꯈꯛꯇꯅ ꯂꯣꯏꯕ ꯌꯥꯕꯒꯤ ꯇꯥꯟꯖꯥ ꯅꯠꯇꯦ ꯍꯥꯏꯕꯁꯦ ꯑꯩ ꯊꯝꯖꯅꯤꯡꯉꯤ꯫ ꯑꯗꯨꯒ ꯑꯩꯈꯣꯏꯒꯤ ꯂꯥꯂꯣꯡꯁꯦ ꯌꯥꯝꯅ ꯐꯖꯅ, ꯁꯦꯡꯅ ꯍꯥꯏꯔꯒ ꯂꯥꯟ ꯇꯧꯔꯤꯕꯁꯦ, ꯀꯨꯀꯤꯒ ꯃꯩꯇꯩꯒ ꯁꯣꯛꯅꯔꯤꯕ ꯂꯥꯟꯁꯤ ꯑꯌꯥꯝꯕꯅ 80%ꯗꯤ ꯀꯣꯛꯀꯤ ꯂꯥꯟꯅꯤ ꯍꯥꯏꯅꯤꯡꯉꯦꯕ꯫ ꯃꯣꯏꯒꯤ ꯗꯤꯁꯤꯖꯟꯁꯦ ꯑꯆꯧꯕ ꯑꯃꯅ ꯂꯧꯋꯦꯕ, ꯂꯣꯏꯅꯃꯛꯅ ꯏꯜꯂꯦꯕ꯫ ꯑꯩꯈꯣꯏꯒꯤꯗꯤ ꯒ꯭ꯔꯨꯞ ꯒ꯭ꯔꯨꯞ ꯈꯥꯏꯗꯣꯔꯛꯀꯅꯤ, ꯂꯤꯗꯔ ꯊꯣꯟꯅ ꯊꯣꯛꯂꯛꯀꯅꯤ, ꯈꯠꯅꯔꯒ ꯂꯩꯒꯅꯤꯕ꯫ ꯁꯤꯒꯤꯁꯦ ꯌꯥꯔꯤꯉꯩ ꯇꯧꯒꯨꯝꯁꯦ ꯍꯥꯏꯅꯤꯡꯉꯦꯕꯀꯣ, ꯑꯩꯈꯣꯏꯒꯤ ꯃꯣꯠꯇꯒꯤꯗꯤ꯫ ꯑꯗꯨꯗꯨꯅ ꯑꯩꯈꯣꯏꯅ ꯌꯥꯔꯤꯉꯩ ꯆꯨꯡꯁꯤꯟꯅꯕ ꯐꯩ꯫ ꯃꯣꯠ ꯃꯥꯟꯅꯗꯕ ꯃꯌꯥꯝ ꯑꯃ ꯊꯣꯛꯂꯛꯀꯅꯤ, ꯁꯥꯎꯕꯤꯒꯅꯨ, ꯁꯥꯎꯗꯕꯗꯤ ꯌꯥꯔꯔꯣꯏ꯫ ꯀꯩꯒꯤꯅꯣꯕ, ꯏꯁꯥꯗ ꯊꯣꯛꯂꯛꯄꯅꯤꯅ ꯁꯥꯎꯅꯤꯡꯉꯦꯕ꯫ ꯁꯥꯎꯅꯤꯡꯉꯤꯕꯗꯨ ꯇꯥꯔꯤꯕ ꯑꯩꯅ ꯐꯥꯊꯕꯤꯔꯁꯤ꯫ ꯑꯩꯅ ꯉꯁꯤ ꯁꯥꯎꯔꯦ, ꯑꯩꯒ ꯃꯥꯌꯣꯛꯅꯔꯤꯕ ꯃꯤꯗꯨꯅ ꯁꯥꯎꯕ ꯍꯟꯊꯕꯤꯌꯣꯕꯀꯣ꯫ ꯑꯗꯨꯒ ꯑꯩꯈꯣꯏꯒꯤ ꯑꯃꯠꯇ ꯑꯣꯏꯕ ꯑꯣꯕꯖꯦꯛꯇꯤꯞꯇꯨꯗꯤ ꯀꯥꯎꯒꯨꯝꯁꯤ ꯍꯥꯏꯕꯁꯤ ꯑꯩ ꯊꯝꯖꯅꯤꯡꯉꯤ꯫ ꯍꯥꯏꯕꯗꯤ ꯑꯩꯈꯣꯏꯁꯦ ꯃꯩꯇꯩꯅꯤ, ꯑꯩꯈꯣꯏ ꯂꯣꯏꯅꯃꯛꯀꯤ ꯍꯧꯖꯤꯛꯁꯦ ꯁꯥꯎꯅꯕ ꯌꯥꯗꯦ, ꯀꯥꯏꯅꯕ ꯌꯥꯗꯦ ꯍꯥꯏꯕꯗꯨꯃ, ꯑꯗꯨꯒꯤ ꯋꯥꯈꯜꯂꯣꯟꯗꯨꯃ ꯁꯨꯡꯀꯥꯎ ꯀꯥꯎꯍꯟꯅꯤꯡꯗꯦ꯫ ꯑꯗꯨꯗꯨꯒ ꯃꯇꯝꯁꯨ ꯂꯩꯇꯕꯅꯤꯅ ꯃꯣꯠ ꯑꯃꯒ ꯐꯣꯡꯗꯣꯛꯆꯔꯝꯒꯦ꯫ ꯑꯩꯈꯣꯏꯒꯤ ꯍꯧꯖꯤꯛ ꯍꯧꯖꯤꯛꯇꯤ ꯃꯟꯇ꯭ꯔꯤ ꯄꯥꯏꯔꯤꯕ ꯅꯠꯇ꯭ꯔꯒ MLA ꯂꯩꯔꯤꯕꯁꯦ ꯑꯩꯈꯣꯏ ꯁꯤꯟꯕꯒꯤ ꯃꯇꯝ ꯂꯩꯇꯦ꯫ ꯑꯩꯅ ꯑꯗꯨꯃꯥꯏꯅ ꯑꯩꯅ ꯍꯥꯏꯖꯅꯤꯡꯉꯤ꯫ ꯀꯩꯒꯤꯅꯣꯕ, ꯄꯥꯏꯔꯤꯕ ꯃꯣꯏꯁꯤꯗ ꯑꯩꯈꯣꯏꯒꯤ ꯃꯣꯏꯒꯤ ꯇꯧꯐꯝ ꯊꯣꯛꯄ ꯃꯊꯧꯗꯣ ꯇꯧꯗ꯭ꯔꯒꯗꯤ ꯅꯪ ꯐꯝ ꯊꯥꯗꯣ ꯍꯥꯏꯕꯒꯤ ꯃꯍꯨꯠꯇ ꯅꯪꯅ ꯇꯧꯒꯗꯕ ꯅꯊꯧ ꯀꯔꯤꯅꯣ ꯍꯥꯏꯅ ꯑꯩꯈꯣꯏꯅ ꯇꯥꯛꯄꯒꯤ ꯃꯇꯝ ꯌꯧꯔꯕ꯭ꯔꯥ ꯍꯥꯏꯅ ꯑꯩ ꯈꯜꯂꯤ꯫ ꯑꯗꯨꯒꯤ ꯇꯥꯛꯄꯒꯤ ꯃꯇꯝꯗꯣ ꯂꯧꯔꯒ ꯑꯩꯈꯣꯏ ꯃꯗꯨ ꯇꯥꯛꯃꯤꯟꯅꯁꯤ꯫ ꯇꯧꯗ꯭ꯔꯦꯗꯅ ꯃꯉꯣꯟꯗ ꯍꯥꯏꯐꯝ ꯊꯣꯛꯄ ꯍꯥꯏꯁꯤ꯫ ꯀꯩꯗꯧꯕꯒꯤ ꯆꯦꯟꯗꯣꯔꯤꯅꯣ? ꯃꯥ ꯍꯧꯖꯤꯛ ꯁꯣꯏ ꯆꯠꯂꯕꯅꯦ꯫ ꯁꯣꯏ ꯆꯠꯄ ꯃꯤ ꯑꯃ ꯉꯥꯏꯕꯗ ꯆꯍꯤ ꯀꯌꯥꯅꯣ ꯉꯥꯏꯗꯣꯏꯁꯦ? 2027 ꯐꯥꯎ ꯉꯥꯏꯅꯤꯕ, ꯅꯠꯇ꯭ꯔꯒ PR ꯂꯥꯛꯄ ꯉꯥꯏꯅꯤꯕ꯫ PR ꯑꯗꯨꯗꯤ ꯑꯩꯈꯣꯏ ꯁꯤꯕꯅ ꯍꯥꯜꯂꯅꯤꯕ꯫ ꯑꯗꯨ ꯑꯣꯏ ꯇꯥꯔꯗꯤ ꯐꯝ ꯄꯥꯏꯔꯤꯕ ꯃꯣꯏꯗ ꯍꯧꯖꯤꯛ ꯁꯦꯡꯅ ꯍꯥꯏꯔꯒ ꯑꯩꯅ ꯊꯥꯖꯗꯕ ꯃꯌꯥꯝ ꯑꯃ ꯀꯥꯏ꯫ ꯑꯗꯨꯕꯨ ꯃꯉꯣꯟꯗ ꯇꯧꯍꯜꯂꯤ꯫ ꯃꯥꯒꯤ ꯇꯧꯐꯝ ꯊꯣꯛꯄ ꯃꯊꯧꯁꯦ ꯇꯧꯒꯗꯕꯅꯦ ꯍꯥꯏꯕꯁꯦ ꯑꯩꯈꯣꯏ ꯃꯌꯥꯝꯅ ꯑꯃꯠꯇ ꯄꯨꯟꯁꯤꯜꯂꯒ ꯇꯧꯍꯟꯅꯤꯡꯉꯤ꯫ ꯑꯗꯨꯒ ꯏꯔꯣꯏ ꯂꯣꯏꯕꯗ ꯑꯁꯥꯝ ꯔꯥꯏꯐꯜꯁꯦ ꯉꯁꯥꯏꯗꯒꯤ ꯌꯥꯝꯅꯗꯤ ꯇꯥꯗꯦ, ꯑꯃꯈꯛ ꯇꯥꯕꯗ ꯃꯈꯣꯏꯁꯤꯗ ꯕꯦꯇꯥꯂꯤꯌꯟ ꯃꯌꯥꯝ ꯑꯃ ꯂꯩꯀꯣ꯫ ꯑꯩꯈꯣꯏꯒꯤ ꯁꯣꯝꯗ 22nd battalion ꯕꯦꯁ ꯏꯟ ꯀꯩꯅꯣꯗ ꯇꯧꯕ, ꯕꯦꯁ ꯇꯧꯕ ꯃꯣꯠꯕꯨꯡꯗ, ꯃꯣꯏꯁꯦ ꯌꯥꯝ ꯐꯠꯇ꯭ꯔꯦ ꯍꯥꯏꯕꯁꯦ ꯑꯉꯥꯡꯁꯤꯡꯅ ꯇꯥꯛꯂꯛꯑꯦ꯫ 37, 9 ꯅꯝꯕꯔ ꯃꯌꯥꯝ ꯑꯃ ꯇꯥꯛꯄꯤꯔꯛꯑꯦ꯫ ꯑꯇꯩꯗꯤ ꯃꯩꯇꯩ ꯃꯆꯥꯁꯨ ꯌꯥꯝ ꯌꯥꯎꯋꯦꯅ꯫ ꯑꯗꯨꯅ ꯑꯁꯥꯝ ꯔꯥꯏꯐꯜ ꯂꯣꯏꯅꯃꯛꯁꯤ ꯂꯣꯏꯅꯃꯛ ꯐꯠꯇ꯭ꯔꯕ꯭ꯔꯥ, ꯅꯠꯇ꯭ꯔꯒ ꯃꯈꯣꯏꯁꯤ ꯂꯣꯏꯅꯃꯛ ꯑꯩꯈꯣꯏꯒꯤ ꯑꯦꯒꯦꯟꯁꯇ ꯂꯩꯔꯕ꯭ꯔꯥ, ꯅꯠꯇ꯭ꯔꯒ ꯈꯔ ꯑꯃꯗꯤ ꯑꯩꯅ ꯇꯥꯖꯕꯗ ꯃꯣꯠꯕꯨꯡꯗꯒꯤ ꯄꯨꯔꯛꯄꯗꯨꯁꯨ ꯑꯁꯥꯝ ꯔꯥꯏꯐꯜꯅ ꯄꯨꯔꯛꯄꯅꯦ ꯍꯥꯏꯔꯗꯤ ꯃꯈꯣꯏ ꯐꯠꯂꯝꯗꯕ ꯌꯥꯏ꯫ ꯑꯗꯨꯕꯨ ꯃꯩꯇꯩ ꯑꯩꯈꯣꯏꯗꯤ ꯉꯥꯛꯄꯤꯕ ꯍꯩꯕ, ꯃꯤꯅ ꯀꯔꯤꯒꯨꯝꯕ ꯑꯃ ꯑꯩꯒꯤ ꯊꯕꯛ ꯇꯧꯕꯤꯔꯛꯄ ꯃꯇꯝꯗ ꯊꯥꯒꯠꯆꯔꯤ, thank you ꯍꯥꯏꯅ ꯍꯥꯏꯕ ꯉꯝꯕ ꯐꯨꯔꯨꯞꯅꯤ ꯍꯥꯏꯕꯁꯦ ꯑꯩꯅ ꯍꯧꯖꯤꯛ ꯐꯥꯎꯕ ꯑꯗꯨꯝ ꯊꯥꯖꯩ꯫ ꯑꯗꯨꯅ ꯉꯥꯏꯍꯥꯛꯇꯪꯗꯤ ꯑꯩꯈꯣꯏꯒꯤ ꯊꯋꯥꯏ ꯀꯟꯕꯤꯔꯒ ꯄꯨꯕꯤꯔꯛꯈꯕ ꯃꯤꯁꯤꯡꯗꯨꯗꯤ ꯊꯥꯒꯠꯂꯒ ꯊꯥꯗꯣꯛꯈꯤꯕ꯫ ꯑꯗꯨꯗꯨꯒ ꯃꯔꯨꯑꯣꯏꯅ ꯃꯁꯤ ꯐꯥꯏꯅꯦꯜ ꯀꯩꯅꯣꯗꯤ ꯅꯠꯇꯦ, ꯑꯗꯨꯕꯨ ꯑꯩꯈꯣꯏꯁꯨ ꯂꯥꯂꯣꯡꯁꯤ ꯃꯔꯨꯞ ꯁꯥꯕꯁꯤ ꯗꯔꯀꯥꯔ ꯂꯩꯕ꯭ꯔꯥ ꯍꯥꯏꯅ ꯈꯜꯂꯤ꯫ ꯑꯩꯈꯣꯏꯒꯤ ꯀꯩꯅꯣꯁꯤꯡꯗ ꯑꯩꯈꯣꯏꯅ ꯌꯥꯅꯅꯤꯡꯗꯦ ꯍꯥꯏꯕꯁꯤ ꯂꯤꯁꯥꯡꯁꯤꯠꯅ ꯑꯩꯈꯣꯏꯅ ꯇꯥꯔꯛꯑꯦꯗꯅꯀꯣ꯫ ꯀꯩꯒꯤꯅꯣ ꯍꯥꯏꯔꯒ ꯄꯩꯁꯥ ꯂꯩꯔꯤꯉꯩꯗ ꯅꯨꯄꯤꯗ ꯑꯣꯠ ꯅꯩꯕ ꯀꯩꯗꯧꯕ ꯀꯩꯗꯧꯕ ꯑꯩ ꯏꯁꯥ ꯌꯥꯎꯖꯔꯛꯏ꯫ ꯑꯗꯨꯒꯨꯝꯕꯗ ꯀꯩꯅꯣ ꯃꯌꯥꯝ ꯑꯃ ꯑꯩꯈꯣꯏ ꯇꯧꯈꯤ꯫ ꯑꯗꯨꯕꯨ ꯍꯧꯖꯤꯛꯀꯤ ꯃꯇꯝꯁꯤꯗꯤ ꯀꯩꯅꯣ ꯇꯧꯔꯕꯅꯤꯅ ꯑꯩꯈꯣꯏꯒꯤ ꯌꯦꯛꯅꯕꯁꯦ ꯌꯥꯔꯤꯉꯩ ꯌꯥꯝꯍꯟꯗꯕ ꯍꯥꯏꯕꯁꯤ ꯃꯁꯤ ꯄ꯭ꯔꯤꯟꯁꯤꯄꯜ ꯑꯃ ꯑꯣꯏꯒꯗꯕꯅꯤ꯫ ꯌꯦꯛꯅꯕ ꯌꯥꯝꯃꯤꯉꯩ ꯂꯥꯂꯣꯡ ꯇꯧꯕ ꯃꯇꯝꯗ ꯋꯥꯒꯅꯤ꯫ ꯌꯦꯛꯅꯕꯁꯤ ꯌꯥꯝꯍꯟꯗꯕ, ꯃꯔꯨꯞꯁꯦ ꯑꯩꯈꯣꯏꯁꯦ ꯑꯣꯏꯁꯟꯅꯕ ꯍꯣꯠꯅꯕ꯫ ꯑꯁꯥꯝ ꯔꯥꯏꯐꯜ ꯁꯥꯎꯔꯝꯕꯗꯒꯤ ꯀꯥꯡꯕꯨ ꯈꯔꯅ BSFꯀꯤ ꯑꯒꯦꯟꯁꯇ ꯉꯥꯡꯉꯦ ꯍꯥꯏꯕꯁꯨ ꯑꯩꯈꯣꯏ ꯇꯥꯏꯌꯦꯕ꯫ ꯑꯗꯨꯕꯨ ꯍꯧꯖꯤꯛꯇꯤ ꯑꯩꯈꯣꯏꯒꯤ ꯁꯥꯏꯠꯀꯤ ꯑꯣꯏꯅꯗꯤ BSFꯅꯁꯨ ꯉꯥꯛꯄꯤꯌꯦꯕ, CRPFꯅꯁꯨ ꯉꯥꯛꯄꯤꯌꯦꯕ꯫ ꯑꯗꯨ ꯇꯥꯔꯒꯗꯤ ꯑꯩꯈꯣꯏꯁꯦ ꯇꯣꯉꯥꯜꯂꯛꯀꯅꯤ꯫ ꯑꯗꯨꯗꯨꯅ ꯍꯥꯏꯔꯤꯕ ꯑꯩꯈꯣꯏ ꯉꯁꯥꯏꯒꯤ ꯃꯔꯨꯞꯁꯦ ꯌꯥꯝꯍꯟꯕꯁꯦ ꯑꯩꯈꯣꯏ ꯗꯔꯀꯥꯔ ꯂꯩꯕ꯭ꯔꯥꯅ ꯈꯜꯂꯤ꯫ ꯁꯤꯒꯤꯁꯤꯗꯩꯁꯤꯗ ꯑꯩꯈꯣꯏꯒꯤ ꯍꯦꯟꯅ ꯈꯪꯊꯣꯏ ꯁꯤꯡꯊꯣꯏꯔꯕ, ꯍꯩꯊꯣꯏꯔꯕ ꯑꯩꯈꯣꯏꯗ ꯇꯥꯛꯄꯤ ꯇꯝꯕꯤꯒꯗꯕ ꯑꯩꯈꯣꯏꯒꯤ ꯏꯆꯦꯁꯤꯡ ꯑꯗꯒꯤ ꯏꯃꯥꯁꯤꯡ, ꯏꯅꯥꯎꯁꯤꯡꯅ ꯀꯩꯅꯣ ꯈꯟꯕꯤꯔꯒ ꯍꯥꯏꯔꯤꯕ ꯀꯩꯅꯣꯁꯤ ꯇꯥꯔꯛꯄ ꯃꯇꯝꯗ ꯑꯩꯈꯣꯏꯒꯤ ꯑꯋꯥꯡ ꯁꯦꯛꯃꯥꯏ ꯀꯟꯕ ꯅꯨꯄꯤ ꯂꯨꯞꯀꯤꯗꯤ ꯑꯗꯨꯃꯛ 100% ꯁꯞꯄꯣꯔꯠ ꯇꯧꯖꯒꯦ ꯍꯥꯏꯕ ꯋꯥꯍꯩꯁꯤ ꯊꯝꯖꯔꯒ ꯃꯌꯥꯝꯗꯒꯤ ꯑꯩ ꯂꯣꯏꯁꯤꯟꯖꯔꯒꯦ꯫ ꯉꯁꯤꯒꯤ ꯑꯩꯈꯣꯏꯒꯤ ꯇꯣꯉꯥꯟ ꯇꯣꯉꯥꯟꯕ ꯋꯥꯉꯥꯡ ꯋꯥꯍꯩꯁꯤ ꯃꯁꯤꯡ ꯑꯗꯨꯛꯀꯤ ꯃꯇꯤꯛ ꯌꯥꯝꯈ꯭ꯔꯦ꯫ ꯃꯈꯥ ꯇꯥꯅ ꯑꯩꯈꯣꯏꯅ N.P. Bimola ꯑꯆꯥꯟꯕꯤꯉꯩꯗꯒꯤ ꯏꯃꯥꯁꯦ ꯀꯧꯁꯤꯟꯖꯒꯦ꯫ ꯑꯗꯨꯒ ꯃꯊꯪ ꯆꯤꯠꯅ ꯑꯩꯈꯣꯏꯒꯤ ꯈꯣꯡꯍꯥꯝꯄꯥꯠꯇꯒꯤ ꯂꯥꯛꯄꯤꯕ ꯏꯃꯥ N. Rina ꯔꯥꯏ, ꯑꯋꯥꯡ ꯁꯦꯛꯃꯥꯏꯗꯒꯤ ꯏꯃꯥ ꯑꯃꯨꯕꯤ, ꯈꯝꯔꯥꯡꯗꯒꯤ O. ꯕꯤꯅꯥ ꯗꯦꯕꯤ ꯑꯃꯗꯤ ꯑꯍꯜꯂꯨꯞꯇꯒꯤ W. ꯑꯉꯧꯕꯤ ꯏꯃꯥꯁꯤꯡꯅꯁꯨ ꯃꯊꯪ ꯆꯤꯠꯅ ꯃꯈꯥ ꯇꯥꯕ ꯋꯥꯉꯥꯡꯂꯣꯏ ꯑꯣꯏꯅ ꯏꯁꯥ ꯏꯁꯥꯒꯤ ꯃꯣꯠ ꯊꯝꯕꯤꯒꯗꯕꯅ ꯁꯦꯝ ꯁꯥꯗꯨꯅ ꯂꯩ꯫ ꯑꯩꯅ ꯑꯍꯥꯟꯕꯗ ꯏꯀꯣꯛ ꯅꯣꯟꯅ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯃꯤꯐꯝꯁꯤꯗ ꯂꯦꯡꯕꯤꯔꯛꯂꯤꯕ ꯏꯃꯥ ꯏꯕꯦꯜꯁꯤꯡ, ꯏꯆꯦ ꯏꯅꯦꯝꯁꯤꯡ, ꯏꯆꯤꯟ ꯏꯅꯥꯎ ꯈꯨꯗꯤꯡꯃꯛ ꯏꯀꯣꯛ ꯅꯣꯟꯅ ꯏꯀꯥꯏ ꯈꯨꯝꯅꯕ ꯎꯠꯆꯔꯤ꯫ ꯌꯥꯝꯅ ꯂꯨꯔꯕ ꯇꯥꯏꯃꯤꯡ, ꯑꯗꯨꯛꯀꯤ ꯃꯇꯤꯛ ꯃꯅꯤꯄꯨꯔꯒꯤ ꯀꯪꯂꯩꯄꯥꯛ ꯑꯁꯤꯗ ꯊꯣꯛꯂꯤꯕ ꯂꯥꯟ ꯑꯁꯤꯒꯤ ꯃꯇꯥꯡꯗ ꯍꯧꯖꯤꯛ ꯃꯔꯤꯛ ꯆꯨꯝꯅ ꯆꯨꯝꯅ ꯌꯥꯝꯅ ꯐꯖꯕ ꯑꯩꯈꯣꯏꯅ ꯈꯨꯡꯒꯪꯁꯤꯡꯗ ꯉꯁꯤ ꯊꯣꯛꯂꯤꯕ ꯂꯥꯟ ꯑꯁꯤꯗ ꯑꯩꯈꯣꯏ ꯐꯨꯔꯨꯞ ꯑꯅꯤꯒꯤ ꯁꯩꯁꯤꯗ ꯇꯉꯥꯏ ꯐꯗꯅ ꯃꯐꯝ ꯑꯗꯨꯒꯤ ꯚꯤꯛꯇꯤꯝꯁꯤꯡ ꯑꯣꯏꯔꯤꯕꯁꯤꯡꯁꯤꯅ ꯃꯥꯒꯤ ꯃꯥꯒꯤ ꯌꯥꯝꯅ ꯊꯦꯡꯅꯕ ꯑꯋꯥꯕ ꯑꯩꯈꯣꯏꯅ ꯋꯥꯔꯤ ꯃꯌꯥꯝ ꯑꯃ ꯇꯥꯈ꯭ꯔꯦ꯫ ꯑꯗꯨꯒ ꯏꯆꯦ ꯑꯃꯅ ꯈ꯭ꯋꯥꯏꯗꯒꯤ ꯑꯍꯥꯟꯕꯗ ꯃꯅꯤꯄꯨꯔꯒꯤ ꯏꯁꯨꯁ ꯃꯌꯥꯝ ꯑꯃ ꯍꯧꯈꯤꯕꯒꯤ ꯑꯩꯈꯣꯏ ꯍꯤꯁꯇ꯭ꯔꯤꯁꯨ ꯂꯤꯈ꯭ꯔꯦ꯫ ꯑꯗꯣ ꯑꯩꯒꯤ ꯃꯣꯠ ꯑꯣꯏꯅ ꯍꯥꯏꯔꯒꯗꯤ ꯍꯧꯖꯤꯛ ꯍꯧꯖꯤꯛꯁꯦ ꯑꯩꯈꯣꯏ ꯐꯨꯔꯨꯞ ꯑꯅꯤꯁꯦ ꯂꯥꯟ ꯊꯦꯡꯅꯔꯤꯕꯅꯦꯕ꯫ ꯑꯗꯣ ꯌꯥꯝꯅ ꯁꯥꯡꯅꯁꯨ ꯂꯧꯅꯤꯡꯉꯥꯏ ꯃꯇꯝ ꯂꯩꯇꯕꯅꯤꯅ ꯌꯥꯝ ꯇꯦꯟꯇꯛꯅ ꯍꯧꯖꯤꯛ ꯂꯩꯔꯤꯕ ꯑꯩꯈꯣꯏꯒꯤ ꯊꯣꯛꯂꯤꯕ ꯂꯥꯟ ꯑꯁꯤ ꯀꯗꯥꯏꯗꯒꯤ ꯊꯣꯔꯛꯈꯤꯕꯅꯣ ꯍꯥꯏꯕꯁꯦ ꯑꯩꯈꯣꯏ ꯁꯤꯗ ꯂꯩꯔꯤꯕ ꯄꯨꯝꯅꯃꯛ ꯏꯔꯩꯆꯥ ꯏꯃꯥ ꯏꯆꯥ ꯈꯨꯗꯤꯡꯃꯛꯅ ꯈꯪꯂꯕ ꯋꯥꯐꯝꯅꯦꯕ, ꯑꯩꯅ ꯑꯃꯨꯛ ꯅꯧꯍꯧꯗ꯭ꯔꯒꯁꯨ꯫ ꯀꯔꯤꯒꯤꯅꯣ ꯍꯥꯏꯀꯥꯟꯗ ꯑꯩꯈꯣꯏꯅ ꯇꯥꯜꯂꯤꯕ ꯗꯤꯃꯥꯟ, ꯇꯨꯡꯒꯤ ꯐ꯭ꯌꯨꯆꯔꯒꯤ ꯏꯆꯥ ꯏꯁꯨꯒꯤꯗꯃꯛꯇ ꯑꯩꯈꯣꯏ ꯃꯃꯥ ꯑꯩꯈꯣꯏꯅ ꯅꯠꯇ꯭ꯔꯣ? ꯇꯨꯡꯒꯤꯗꯃꯛꯇ ꯏꯆꯥ ꯏꯁꯨꯒꯤꯗꯃꯛꯇ ꯅꯠꯇ꯭ꯔꯣ ꯑꯩꯈꯣꯏꯅ ꯊꯝꯃꯝꯒꯗꯧꯔꯤꯕ? ꯇꯧꯔꯝꯃꯤꯕ ꯑꯩꯈꯣꯏꯒꯤ ꯏꯄꯥ ꯏꯄꯨꯁꯤꯡꯅ, ꯃꯇꯝꯗꯨꯒꯤ ꯏꯄꯥ ꯏꯄꯨꯁꯤꯡꯅ ꯊꯝꯕꯤꯔꯝꯃꯤꯕ ꯑꯩꯈꯣꯏꯒꯤ ꯀꯔꯤꯁꯨ ꯍꯩꯇ꯭ꯔꯕ ꯍꯧꯖꯤꯛꯀꯤ ꯃꯇꯝꯁꯤꯒ ꯆꯥꯟꯅꯗ꯭ꯔꯕ ꯃꯇꯝꯗꯨꯒꯤ ꯏꯄꯥ ꯏꯄꯨꯁꯤꯡꯅ ꯑꯩꯈꯣꯏꯒꯤꯗꯃꯛꯇ ꯃꯌꯥꯝ ꯑꯃ ꯊꯝꯕꯤꯔꯝꯃꯤꯑꯕ ꯎꯀꯩ ꯂꯟꯒꯩ꯫ ꯑꯗꯨꯃꯥꯏꯅ ꯑꯩꯈꯣꯏꯅꯁꯨ ꯏꯆꯥ ꯏꯁꯨꯒꯤꯗꯃꯛꯇ ꯊꯝꯕꯤꯔꯝꯂꯕꯅꯦꯕ ꯉꯁꯤꯒꯤ ꯊꯣꯛꯂꯤꯕ ꯂꯥꯟꯁꯦ꯫ ꯀꯔꯤꯒꯤ ꯂꯥꯟ? ꯑꯩꯈꯣꯏꯅ ꯃꯃꯥꯡꯉꯩꯗ ꯐꯣꯔꯦꯁꯠꯀꯤ ꯑꯦꯔꯤꯌꯥ ꯄ꯭ꯔꯣꯇꯦꯛꯁꯟ ꯇꯧꯍꯧꯗꯕ, ꯂꯣꯏꯅ ꯂꯣꯏꯅꯅ ꯑꯩꯈꯣꯏ ꯍꯧꯖꯤꯛ ꯑꯩꯈꯣꯏꯒꯤ ꯏꯔꯝꯗꯝ ꯃꯅꯤꯄꯨꯔ ꯍꯧꯖꯤꯛ ꯅꯤꯁꯥꯒꯤ ꯂꯥꯡꯗ ꯊꯨꯔꯕ ꯑꯗꯨꯒꯨꯝꯕ ꯅꯤꯁꯥ ꯃꯌꯥꯝ ꯄꯨꯝꯅꯃꯛꯅ ꯈꯪꯅꯔꯤꯕ ꯅꯝꯕꯔ 4 ꯍꯥꯏꯔꯤꯕ ꯑꯗꯨꯒꯨꯝꯕ ꯅꯤꯁꯥꯗꯨꯒꯤ ꯃꯀꯣꯛ ꯄꯣꯄꯤ ꯄꯥꯝꯕꯤ ꯊꯥꯕꯒꯤ ꯃꯨꯠꯊꯠꯅꯕ ꯍꯣꯠꯅꯔꯛꯄ, ꯂꯣꯏꯅꯅ NRC ꯆꯠꯅꯍꯜꯂꯨ, NRC ꯆꯠꯅꯅꯕꯒꯤ ꯍꯣꯠꯅꯔꯛꯄ, ꯑꯁꯤꯒꯨꯝꯕ ꯃꯌꯥꯝꯁꯤꯅ ꯊꯣꯔꯛꯄ ꯂꯥꯟꯅꯦꯕ ꯉꯁꯤ ꯊꯣꯛꯏꯕ ꯂꯥꯟꯁꯦ꯫ ꯑꯗꯣ ꯍꯧꯖꯤꯛ ꯂꯥꯟꯁꯤ ꯑꯩꯈꯣꯏ ꯊꯦꯡꯅꯔꯤꯕꯁꯤ ꯀꯔꯝ ꯍꯥꯏꯅ ꯀꯟꯒꯗꯒꯦ ꯍꯥꯏꯕꯗꯨꯅꯦꯕ ꯑꯩꯈꯣꯏꯅ ꯈꯟꯅꯔꯤꯁꯦ꯫ ꯂꯥꯟ ꯊꯣꯛꯑꯦ, ꯃꯨꯠꯅꯅꯕ ꯃꯩ ꯆꯥꯛꯏꯕꯁꯦ, ꯃꯩꯁꯦ ꯑꯩꯈꯣꯏ ꯐꯥꯌꯔ ꯕ꯭ꯔꯤꯒꯦꯗ ꯀꯧꯔꯒ ꯑꯩꯈꯣꯏꯅ ꯏꯁꯤꯡ ꯆꯥꯏꯕꯗꯧꯅ ꯑꯩꯈꯣꯏ ꯍꯧꯖꯤꯛ ꯂꯥꯟꯁꯦ ꯃꯨꯠꯊꯠꯅꯅꯕ ꯑꯩꯈꯣꯏ ꯑꯃꯠꯇ ꯑꯣꯏꯕ ꯈꯣꯜꯂꯥꯎ ꯑꯃꯈꯛꯇꯅꯦꯕ ꯑꯩꯈꯣꯏꯅ ꯂꯥꯎꯒꯗꯣꯔꯤꯁꯦ꯫ ꯔꯥꯖꯅꯤꯇꯤꯒꯤ ꯊꯣꯡꯗ ꯑꯃꯒ ꯑꯃꯒ ꯍꯨꯟꯅꯕ, ꯑꯃꯅ ꯑꯃꯃꯨꯛ ꯍꯥꯏ, ꯑꯃꯅ ꯑꯃꯃꯨꯛ ꯍꯥꯏ꯫ ꯑꯩꯈꯣꯏꯅ ꯇꯥꯔꯤꯕ ꯅꯨꯡꯇꯤꯒꯤ ꯔꯦꯗꯤꯑꯣ, ꯑꯗꯒꯤ ꯑꯩꯈꯣꯏ ꯀꯩꯅꯣꯁꯤꯗ ISTV ꯑꯣꯏꯒꯦꯔꯥ, ꯑꯗꯨꯒ ꯂꯩꯔꯤꯕ ꯄꯥꯎ ꯆꯦꯅꯦꯜꯁꯤꯡꯁꯤꯗ ꯑꯩꯈꯣꯏꯅ ꯎꯔꯤꯁꯦ, ꯃꯥ ꯐꯩ ꯐꯠꯇꯦ, ꯃꯤꯀꯨꯠꯄꯤꯅꯤ ꯄꯥꯖꯣꯝꯕꯤꯅꯤ, ꯍꯨꯟꯅꯔꯒꯗꯤ ꯂꯩꯇꯨꯝ ꯋꯥꯠꯇꯦ꯫ ꯑꯃꯅ ꯑꯃ ꯍꯥꯏꯔꯛꯀꯅꯤ, ꯑꯃꯅ ꯑꯃ ꯍꯥꯏꯔꯛꯀꯅꯤ꯫ ꯑꯗꯨꯅ ꯑꯗꯨ ꯄꯨꯝꯅꯃꯛꯇꯣ ꯂꯣꯏꯅ ꯇꯣꯛꯄꯤꯔꯣ ꯁꯤꯅꯤ ꯑꯩꯅ ꯍꯥꯏꯖꯅꯤꯡꯉꯤꯁꯦ꯫ ꯀꯔꯤꯒꯤꯅꯣ ꯍꯥꯏꯕ ꯀꯥꯟꯗ ꯍꯧꯖꯤꯛꯀꯤ ꯃꯇꯝꯁꯤꯗꯗꯤ ꯑꯩꯈꯣꯏ ꯑꯃꯠꯇ ꯑꯣꯏꯅ ꯄꯨꯟꯁꯤꯟꯕ ꯃꯇꯝꯅꯤ ꯁꯤꯅꯦꯕ ꯑꯩꯅ ꯍꯥꯏꯖꯅꯤꯡꯉꯤꯁꯦ꯫ ꯀꯔꯤꯅꯣ ꯍꯥꯏ ꯀꯥꯟꯗ ꯍꯧꯖꯤꯛ ꯑꯄꯨꯟꯕꯅ ꯄꯥꯡꯒꯜꯅꯤ, ꯏꯄꯥ ꯏꯄꯨꯅ ꯍꯥꯏ꯫ ꯑꯗꯨ ꯑꯣꯏꯇꯥꯔꯗꯤ ꯑꯩꯈꯣꯏ ꯃꯆꯣꯏ ꯃꯆꯣꯏ ꯇꯥꯕ ꯌꯥꯔꯤꯕ꯭ꯔꯕ? ꯑꯩꯈꯣꯏ ꯃꯩꯇꯩ ꯐꯨꯔꯨꯞ, ꯃꯩꯇꯩꯂꯣꯟꯗ ꯉꯥꯡꯉꯤꯕ ꯐꯨꯔꯨꯞ ꯑꯩꯈꯣꯏꯁꯦ ꯑꯃꯠꯇ ꯑꯣꯏꯅ ꯄꯨꯟꯁꯤꯟꯅꯕ ꯃꯇꯝꯅꯦꯕ꯫ ꯃꯥꯟꯅꯗꯕ ꯃꯇꯝꯗ ꯇꯣꯉꯥꯟ ꯇꯣꯉꯥꯟꯕꯗ ꯆꯠꯈꯤꯕ ꯌꯥꯏ꯫ ꯑꯗꯨꯕꯨ ꯃꯥꯟꯅꯕ ꯑꯄꯨꯟꯕ ꯗꯤꯃꯥꯟꯗꯗꯤ ꯑꯩꯈꯣꯏ ꯄꯨꯟꯅ ꯆꯠꯃꯤꯟꯅꯁꯦꯕ꯫ ꯃꯥꯅ ꯑꯗꯨꯅꯤ, ꯃꯥꯅ ꯑꯗꯥꯅꯤꯅ ꯈꯥꯏꯗꯣꯛꯅꯔꯣꯏꯁꯦꯕ꯫ ꯑꯩꯈꯣꯏ ꯄꯨꯝꯅꯃꯛ ꯄ꯭ꯔꯖꯥꯅ ꯁꯔꯀꯥꯔ ꯁꯦꯝꯕꯅꯤ, ꯄ꯭ꯔꯖꯥꯅ ꯁꯔꯀꯥꯔ ꯀꯜꯂꯤꯕꯅꯤ꯫ ꯑꯗꯨꯅ ꯄ꯭ꯔꯖꯥꯒꯤ ꯈꯨꯠꯇ, ꯉꯁꯥꯏ ꯏꯆꯦꯅ ꯍꯪꯉꯤꯕꯗ ꯃꯄꯨ ꯀꯅꯥꯅꯣ? ꯄ꯭ꯔꯖꯥꯅꯤ ꯍꯥꯏꯈꯤ꯫ ꯑꯗꯨꯅ ꯑꯩꯈꯣꯏ ꯄ꯭ꯔꯖꯥꯁꯤꯡꯁꯦ ꯃꯄꯨꯅꯦꯕ꯫ ꯑꯗꯨꯅ ꯑꯩꯈꯣꯏ ꯍꯧꯖꯤꯛ ꯑꯩꯈꯣꯏꯒꯤ ꯂꯩꯔꯤꯕ ꯊꯤꯅꯗꯅ ꯑꯃꯠꯇ ꯑꯣꯏꯕ ꯌꯨꯅꯤꯇꯤ ꯑꯃꯈꯛ ꯂꯦꯞꯄꯀꯥꯟꯗ ꯃꯁꯤꯒꯤ ꯂꯥꯟꯁꯦ ꯏꯔꯥꯏ ꯂꯥꯏꯅ ꯉꯝꯒꯗꯕꯅꯦꯕ꯫ ꯃꯥꯅ ꯇꯧꯔꯗꯤ ꯑꯩ ꯌꯥꯎꯔꯔꯣꯏ, ꯃꯥꯅ ꯇꯧꯔꯗꯤ ꯑꯩ ꯌꯥꯎꯔꯔꯣꯏ꯫ ꯑꯩꯈꯣꯏꯒꯤ ꯑꯣꯔꯒꯅꯥꯏꯖꯦꯁꯟꯁꯤꯡꯗꯁꯨ ꯃꯀꯣꯛ ꯊꯣꯡꯕ ꯌꯥꯝꯅ ꯄꯥꯝꯕ, ꯂꯤꯗꯔ ꯌꯥꯝꯅ ꯑꯣꯏꯅꯤꯡꯕ꯫ ꯑꯗꯣ ꯑꯩꯈꯣꯏꯅ ꯍꯥꯏꯔꯤꯕꯗꯤ ꯍꯧꯖꯤꯛꯀꯤ ꯃꯇꯝꯁꯤꯗꯗꯤ ꯂꯤꯗꯔ ꯍꯥꯏꯕꯗꯣ ꯑꯃꯈꯛꯇ ꯊꯝꯃꯁꯤ, ꯂꯤꯗꯔ 10 ꯊꯣꯛꯄꯒꯤ ꯃꯅꯨꯡꯗ ꯑꯃꯈꯛꯇ ꯊꯝꯃꯀꯥꯟꯗ ꯑꯩꯈꯣꯏꯅ ꯆꯠꯀꯗꯕ, ꯉꯁꯥꯏ ꯏꯅꯥꯎꯅꯨꯄꯤ ꯁꯦꯛꯃꯥꯏꯒꯤꯅ ꯍꯥꯏꯔꯝꯕꯗꯣ, ꯍꯧꯖꯤꯛꯇꯤ ꯑꯃꯠꯇ ꯑꯣꯏꯕ ꯃꯇꯝꯅꯤ꯫ ꯑꯃꯈꯛꯇꯒꯤ, ꯂꯤꯄꯨꯜ ꯑꯃꯈꯛꯇꯒꯤ, ꯃꯤ ꯑꯃꯈꯛꯇꯅ ꯄꯥꯈꯣꯟ ꯁꯤꯕꯒ ꯃꯤ ꯃꯉꯥꯅ ꯁꯤꯕ ꯄꯥꯈꯣꯟꯒ ꯑꯩꯈꯣꯏ ꯀꯅꯥꯒꯤ ꯄꯥꯈꯣꯟ ꯆꯠꯀꯗꯣꯔꯤꯅꯣ? ꯑꯗꯨꯅ ꯑꯃꯈꯛꯇꯅ ꯁꯤꯕ ꯃꯇꯝꯗꯗꯤ ꯑꯩꯈꯣꯏ ꯃꯥꯏꯀꯩ ꯈꯪꯒꯅꯦꯕ, ꯁꯣꯝꯗ ꯆꯠꯀꯅꯤ ꯍꯥꯏꯕꯁꯦ꯫ ꯑꯗꯨꯅ ꯍꯧꯖꯤꯛꯇꯤ ꯃꯌꯥꯝꯁꯦ ꯌꯥꯝꯃꯟꯗꯅ ꯑꯩꯈꯣꯏ ꯃꯥꯏꯀꯩ ꯈꯪꯗ꯭ꯔꯦ, ꯑꯩꯈꯣꯏ ꯄ꯭ꯔꯖꯥ ꯑꯩꯈꯣꯏ ꯉꯥꯎꯔꯦ꯫ ꯑꯗꯨꯅ ꯍꯧꯖꯤꯛ ꯆꯤꯔꯕ ꯇꯥꯡꯐꯝꯅꯤ꯫ ꯍꯧꯖꯤꯛ ꯃꯦꯒꯤ ꯇꯥꯔꯤꯛ 3ꯗꯒꯤ ꯊꯣꯛꯈꯤꯕ ꯊꯧꯗꯣꯛꯁꯦ ꯉꯁꯤ ꯊꯥ 2 ꯃꯄꯨꯡ ꯐꯥꯔꯛꯑꯕ, ꯍꯦꯟꯖꯜꯂꯛꯑꯕꯁꯤꯗ ꯑꯩꯈꯣꯏꯅ ꯉꯁꯤ ꯐꯥꯎꯕ ꯂꯣꯏꯁꯤꯟꯕ ꯉꯝꯗꯕ ꯍꯥꯏꯕꯁꯦ ꯑꯩꯈꯣꯏꯒꯤ ꯂꯩꯔꯤꯕ ꯁꯦꯟꯇ꯭ꯔꯦꯜ ꯒꯣꯔꯃꯦꯟ, ꯚꯥꯔꯠ ꯁꯔꯀꯥꯔ, ꯁꯦꯡꯅ ꯍꯥꯏꯔꯀꯥꯟꯗ ꯃꯈꯣꯏꯅ ꯑꯩꯈꯣꯏꯒꯤ ꯒ꯭ꯔꯨꯞ ꯑꯅꯤ, ꯑꯩꯈꯣꯏꯒꯤ ꯀꯨꯀꯤ ꯍꯥꯏꯔꯤꯕ ꯐꯨꯔꯨꯞꯁꯤꯒ ꯃꯩꯇꯩ ꯍꯥꯏꯔꯤꯕ ꯐꯨꯔꯨꯞ ꯑꯁꯤꯒ ꯑꯅꯤꯁꯤꯗ ꯗꯤꯚꯥꯏꯠ ꯔꯨꯜ ꯁꯥꯟꯅꯩꯌꯦꯕ꯫ ꯃꯣꯏꯅ ꯂꯣꯏꯁꯤꯟꯕꯤꯒꯦ ꯍꯥꯏꯔꯒꯗꯤ ꯀꯔꯤ ꯇꯧꯕꯒꯤ ꯉꯝꯃꯣꯏꯗꯣꯏꯅꯣ? ꯅꯨꯃꯤꯠ 5ꯅꯤꯗꯁꯨ, 10ꯅꯤꯗꯁꯨ ꯂꯣꯏꯕ ꯌꯥꯏꯑꯕ꯫ ꯑꯗꯨꯅ ꯍꯧꯖꯤꯛꯁꯦ ꯑꯩꯈꯣꯏ ꯃꯁꯦꯟ, ꯑꯩꯈꯣꯏ ꯆꯪꯉꯨ ꯆꯪꯉꯨꯕ ꯃꯐꯝ ꯈꯨꯗꯤꯡꯃꯛꯇ ꯑꯩꯈꯣꯏ ꯃꯩꯇꯩꯒꯤ ꯂꯥꯟ ꯆꯪꯕ ꯃꯇꯝꯗꯁꯨ ꯑꯩꯈꯣꯏꯅ ꯊꯦꯡꯅꯖꯕꯗ ꯌꯥꯝꯅ ꯅꯨꯡꯉꯥꯏꯇꯕ, ꯉꯁꯥꯏꯒꯤ ꯑꯉꯥꯡ ꯑꯅꯤ ꯂꯥꯛꯑꯒ ꯂꯥꯟ ꯃꯇꯦꯡ ꯄꯥꯡꯕꯅꯤ ꯍꯥꯏꯔꯒ ꯂꯥꯛꯑꯀꯥꯟꯗ ꯃꯈꯣꯏ ꯃꯥꯡꯈꯤꯕꯗꯨꯁꯨ ꯑꯩꯈꯣꯏꯅ ꯗꯥꯏꯔꯦꯛ ꯂꯥꯟ ꯀꯥꯞꯄ ꯆꯪꯗ꯭ꯔꯒꯁꯨ ꯑꯩꯃꯛꯇ ꯊꯣꯛꯄꯗꯧꯅ ꯑꯩꯈꯣꯏꯗ ꯋꯥꯈꯜꯗ ꯌꯥꯝꯅ ꯁꯦꯟꯇꯤꯃꯦꯟ ꯁꯣꯛꯑꯦꯕ꯫ ꯀꯔꯤꯒꯤꯅꯣ ꯍꯥꯏꯀꯥꯟꯗ ꯑꯩꯈꯣꯏ ꯒ꯭ꯌꯥꯟ ꯇꯥꯅꯗꯕꯁꯦ꯫ ꯑꯗꯨꯅ ꯍꯧꯖꯤꯛꯇꯤ ꯑꯄꯨꯟꯕꯅ ꯖꯣꯏꯅꯤ꯫ ꯑꯗꯨꯅ ꯁꯩꯁꯤꯗ ꯃꯥꯒꯤ ꯗꯣꯂꯥ ꯗꯣꯂꯤ ꯔꯥꯖꯅꯤꯇꯤ, ꯑꯩ ꯑꯗꯨꯅꯤ ꯑꯗꯥꯅꯤ ꯍꯥꯏꯕꯒꯤ ꯃꯍꯨꯠꯇꯨꯗ ꯑꯩꯈꯣꯏ ꯄꯨꯟꯅ ꯂꯦꯞꯃꯤꯟꯅꯔꯀꯥꯟꯗ ꯑꯃꯠꯇ ꯑꯣꯏꯕ ꯈꯣꯜꯂꯥꯎꯗꯨ ꯂꯥꯎꯔꯀꯥꯟꯗ ꯑꯩꯈꯣꯏ ꯂꯥꯟ ꯁꯣꯏꯗꯅ ꯂꯦꯞꯀꯅꯤ, ꯂꯥꯟ ꯑꯩꯈꯣꯏꯅꯁꯨ ꯉꯝꯒꯅꯤ꯫ ꯑꯗꯨꯅ ꯑꯩꯈꯣꯏ ꯑꯃꯠꯇ ꯑꯣꯏꯁꯤ ꯍꯥꯏꯕ ꯋꯥꯐꯝꯁꯦ ꯑꯩ ꯊꯝꯖꯔꯒ ꯃꯌꯥꯝ ꯄꯨꯝꯅꯃꯛꯄꯨ ꯈꯨꯔꯨꯝꯖꯔꯤ꯫ ꯑꯁꯨꯛꯀꯤ ꯃꯇꯤꯛ ꯂꯨꯔꯦ ꯑꯩꯈꯣꯏꯒꯤ ꯃꯅꯤꯄꯨꯔꯁꯤꯗ ꯊꯦꯡꯅꯔꯤꯕꯁꯦ꯫ ꯑꯁꯤꯅ ꯃꯔꯝ ꯑꯣꯏꯔꯦ ꯍꯥꯏꯔꯒ ꯃꯅꯤꯄꯨꯔꯒꯤ ꯀꯥꯆꯤꯟ ꯀꯣꯌꯥꯗ ꯂꯩꯕ ꯃꯐꯝ ꯈꯨꯗꯤꯡꯃꯛꯇꯒꯤ ꯏꯃꯥꯁꯤꯡꯅ ꯄꯨꯟꯁꯤꯜꯂꯒ ꯑꯍꯥꯟꯕꯃꯛꯇꯗ ꯃꯌꯥꯝꯕꯨ ꯑꯩꯅ ꯀꯣꯛ ꯅꯣꯟꯅ ꯈꯨꯔꯨꯝꯖꯔꯤ꯫ ꯏꯃꯥꯁꯤꯡꯕꯨ ꯊꯃꯣꯏ ꯁꯦꯡꯅ ꯑꯩꯅ ꯑꯦꯄ꯭ꯔꯤꯁꯤꯌꯦꯠ ꯇꯧꯖꯔꯤ꯫ ꯌꯥꯝꯅ ꯅꯨꯡꯉꯥꯏꯖꯩ꯫ ꯑꯋꯥꯕ ꯃꯇꯝꯁꯤꯗ ꯑꯗꯨ ꯊꯤꯗꯅ ꯃꯐꯝ ꯈꯨꯗꯤꯡꯃꯛꯇꯒꯤ ꯑꯩꯈꯣꯏ ꯆꯠꯇꯕ ꯌꯥꯗꯦ, ꯑꯩꯈꯣꯏ ꯃꯅꯤꯄꯨꯔ ꯏꯃꯥꯒꯤ ꯍꯧꯖꯤꯛ ꯆꯤꯔꯕ ꯃꯇꯝꯁꯦ ꯃꯅꯤꯄꯨꯔ ꯏꯃꯥꯕꯨ ꯀꯟꯗꯕ ꯌꯥꯗꯦ ꯍꯥꯏꯕꯒꯤ ꯋꯥꯈꯜꯁꯤꯗ ꯃꯌꯥꯝ ꯂꯦꯡꯕꯤꯔꯛꯄꯁꯦ ꯑꯩ ꯑꯁꯤꯕꯨ ꯍꯥꯟꯅ ꯑꯩ ꯅꯣꯜꯂꯨꯛꯅ ꯈꯨꯔꯨꯝꯖꯔꯤ꯫ ꯃꯊꯪꯗ ꯃꯔꯨꯑꯣꯏꯕ ꯊꯧꯗꯥꯡ ꯂꯧꯕꯤꯔꯤꯕ ꯃꯅꯤꯄꯨꯔꯒꯤ ꯁꯛꯅꯥꯏꯔꯕ ꯏꯃꯥꯁꯤꯡꯕꯨ ꯑꯩꯅ ꯀꯣꯛ ꯅꯣꯟꯅ ꯈꯨꯔꯨꯝꯖꯔꯤ꯫ ꯑꯩ ꯅꯥꯃꯣꯏꯖꯝ ꯔꯤꯅꯥꯔꯣꯏ, ꯈꯣꯡꯍꯥꯝꯄꯥꯠ ꯈꯨꯅꯧ ꯌꯥꯏꯐ ꯊꯧꯁꯤꯜ ꯅꯨꯄꯤ ꯂꯨꯞꯀꯤ ꯃꯦꯝꯕꯔ ꯑꯃꯅꯤ꯫ ꯑꯩꯅ ꯃꯅꯤꯄꯨꯔꯒꯤ ꯆꯤꯔꯕ ꯇꯥꯟꯖꯥ ꯑꯁꯤꯗ ꯀꯔꯤꯒꯨꯝꯕ ꯈꯔ ꯑꯩꯒꯤ ꯊꯃꯣꯏꯗ ꯐꯥꯎꯔꯛꯄꯗꯣ ꯐꯣꯡꯗꯣꯛꯆꯅꯤꯡꯕꯒꯤ ꯑꯩꯅ ꯉꯁꯤ ꯋꯥꯉꯥꯡꯂꯣꯏ ꯑꯃ ꯑꯣꯏꯅ ꯑꯌꯥꯕ ꯂꯧꯖꯕꯅꯤ꯫ ꯌꯥꯝꯅ ꯃꯔꯨ ꯑꯣꯏꯔꯤꯕꯗꯤ ꯑꯩꯈꯣꯏꯗꯤ ꯍꯛꯊꯦꯡꯅꯅ ꯍꯥꯏꯔꯤꯕ ꯀꯥꯞꯅꯕ ꯃꯐꯝ, ꯃꯥꯏ ꯕꯣꯔꯗꯔ ꯖꯒꯥ ꯑꯣꯏꯔꯤꯕ ꯉꯁꯥꯏ ꯏꯆꯦ ꯑꯃꯅ ꯍꯥꯏꯕ ꯁꯦꯛꯃꯥꯏꯒꯤ ꯑꯩꯈꯣꯏꯗꯤ ꯊꯦꯡꯅꯔꯨꯗꯦ, ꯆꯨꯔꯆꯥꯟꯄꯨꯔꯒꯤ ꯑꯩꯈꯣꯏꯗꯤ ꯆꯠꯂꯨꯗꯦ꯫ ꯑꯩꯈꯣꯏꯗꯤ ꯌꯥꯝꯅ ꯅꯨꯡꯉꯥꯏꯕ ꯁꯦꯐ ꯑꯣꯏꯕ ꯖꯒꯥ ꯑꯃꯗ ꯂꯩꯔꯤꯕꯅꯦꯕ꯫ ꯑꯩꯈꯣꯏꯗꯤ ꯃꯈꯣꯏꯅ ꯊꯦꯡꯅꯔꯤꯕ ꯄꯨꯝꯅꯃꯛꯁꯦ ꯍꯛꯊꯦꯡꯅꯅ ꯊꯦꯡꯅꯔꯨꯕ ꯅꯠꯇꯕꯅꯤꯅ ꯑꯩꯈꯣꯏꯗꯗꯤ ꯊꯃꯣꯏꯗꯣ ꯑꯋꯥꯕ ꯆꯩꯊꯦꯡꯗꯣ ꯈꯔ ꯐꯩꯌꯦꯕ꯫ ꯉꯁꯥꯏꯒꯤ ꯆꯨꯔꯆꯥꯟꯄꯨꯔꯗꯒꯤ ꯂꯥꯟꯖꯦꯜꯂꯛꯏꯕ ꯏꯕꯦꯝꯃ ꯍꯥꯏꯒꯗ꯭ꯔꯥ, ꯑꯩꯒꯤꯗꯤ ꯏꯈꯥ ꯊꯥꯕ ꯃꯥꯜꯂꯤꯀꯣ, ꯏꯕꯦꯝꯃꯗꯨꯅ ꯃꯥꯅ ꯊꯃꯣꯏ ꯁꯣꯛꯅ ꯀꯞꯄꯒ ꯉꯥꯡꯈꯤꯕꯗꯣ ꯑꯩꯈꯣꯏ ꯃꯤꯠꯇꯒꯤ ꯄꯤ ꯇꯥꯈꯤꯕ ꯈꯪꯍꯧꯗꯦ꯫ ꯃꯈꯣꯏꯅ ꯊꯦꯡꯅꯔꯝꯒꯗꯕ ꯑꯋꯥꯕꯗꯣ ꯑꯗꯨꯗ ꯑꯩꯈꯣꯏꯅ ꯃꯗꯨ ꯈꯤꯇꯪ ꯐꯥꯎꯕ ꯁꯦꯟꯇꯔꯅ, ꯃꯅꯤꯄꯨꯔ ꯁꯔꯀꯥꯔꯅ ꯈꯪꯕꯤꯗꯕ ꯍꯥꯏꯕꯁꯦ ꯊꯃꯣꯏꯗ ꯑꯁꯨꯛꯀꯤ ꯃꯇꯤꯛ ꯄꯦꯟꯗꯦ꯫ ꯑꯗꯨꯕꯨ ꯍꯧꯖꯤꯛ ꯇꯥꯟꯖꯥ ꯌꯥꯝꯅ ꯆꯥꯏ꯫ ꯉꯁꯤ ꯉꯔꯥꯡꯒꯤ ꯄꯥꯎꯗ ꯌꯦꯡꯉꯨ, ꯀꯨꯀꯤꯒꯤ ꯂꯨꯆꯤꯡꯕꯁꯤꯡꯅ, ꯃꯈꯣꯏꯒꯤ ꯀꯥꯡꯂꯨꯞꯁꯤꯡꯅ ꯃꯈꯣꯏ ꯑꯣꯏꯅ ꯃꯁꯥꯅ ꯂꯩꯕꯥꯛ ꯉꯥꯛꯆꯔꯅꯤ, ꯑꯩꯈꯣꯏ ꯏꯟꯗꯤꯌꯥ ꯒꯚꯔꯟꯃꯦꯟꯠꯀꯤ, ꯁ꯭ꯇꯦꯠ ꯒꯚꯔꯟꯃꯦꯟꯠꯀꯤ ꯃꯊꯧ ꯇꯥꯗꯦ, ꯃꯄꯥꯟꯗ ꯂꯩꯔꯤꯕ ꯀꯨꯀꯤꯁꯤꯡ ꯅꯈꯣꯏ ꯍꯧꯖꯤꯛꯃꯛ ꯃꯅꯤꯄꯨꯔꯗ ꯍꯟꯖꯤꯜꯂꯛꯎ, ꯑꯗꯨꯒ ꯑꯩꯈꯣꯏ ꯍꯧꯖꯤꯛ ꯑꯩꯈꯣꯏ ꯏꯁꯥꯅ ꯏꯁꯥ ꯉꯥꯛꯆꯔꯒꯅꯤ ꯍꯥꯏꯅ ꯂꯥꯎꯔꯕꯁꯤꯗ ꯁꯦꯟꯇꯔꯅ, ꯃꯅꯤꯄꯨꯔ ꯒꯚꯔꯟꯃꯦꯟꯠꯅ ꯇꯨꯃꯤꯟ ꯂꯩꯊꯣꯛꯄꯁꯦ ꯑꯩꯈꯣꯏ ꯄꯥꯡꯗꯕ ꯑꯃꯒꯨꯝꯕꯅꯦꯕ꯫ ꯃꯁꯤꯗꯤ ꯊꯃꯣꯏ ꯁꯦꯡꯅ ꯅꯨꯡꯉꯥꯏꯇꯦ꯫ ꯉꯁꯤ ꯑꯩꯅ ꯃꯔꯨꯑꯣꯏꯅ ꯃꯅꯤꯄꯨꯔꯒꯤ ꯀꯥꯆꯤꯟ ꯀꯣꯌꯥ ꯈꯨꯗꯤꯡꯃꯛꯇꯒꯤ ꯂꯥꯛꯏꯕ ꯏꯃꯥ ꯏꯕꯦꯜꯁꯤꯡꯁꯤꯅ ꯄꯨꯟꯕ ꯃꯇꯝꯗ ꯑꯩꯅ ꯀꯔꯤꯒꯨꯝꯕ ꯏꯃꯥ ꯏꯕꯦꯜꯁꯤꯡꯁꯤꯗ ꯊꯧꯅꯥ ꯍꯥꯞꯅꯤꯡꯕꯒꯤ ꯋꯥꯈꯜ ꯑꯃꯈꯛꯇꯪ, ꯃꯅꯤꯄꯨꯔꯒꯤ ꯑꯣꯏꯕ ꯍꯤꯁꯇ꯭ꯔꯤ ꯃꯇꯦꯛ ꯑꯃꯈꯛꯇꯪ ꯅꯤꯡꯁꯤꯡꯖꯔꯝꯒꯦꯅ ꯑꯩ ꯉꯁꯤ ꯑꯌꯥꯕꯁꯤ ꯂꯧꯖꯕꯅꯤ꯫ 1904 ꯃꯅꯤꯄꯨꯔꯒꯤ ꯑꯍꯥꯟꯕ ꯅꯨꯄꯤ ꯂꯥꯟꯁꯦ, ꯅꯨꯄꯤ ꯂꯥꯟ, ꯅꯨꯄꯤ ꯂꯥꯟꯗꯤ ꯍꯥꯏꯕ, ꯀꯔꯝꯍꯥꯏꯅ ꯇꯧꯈꯤꯒꯦ ꯍꯥꯏꯕꯗꯣ ꯑꯩ ꯉꯁꯤ ꯏꯃꯥꯁꯤꯡꯗ ꯅꯤꯡꯁꯤꯡꯖꯒꯦ꯫ ꯍꯥꯏꯔꯤꯕ 1904ꯁꯤꯗ ꯃꯇꯝꯗꯨꯗ ꯃꯅꯤꯄꯨꯔꯁꯦ ꯕ꯭ꯔꯤꯇꯤꯁꯀꯤ ꯃꯈꯥ ꯄꯣꯜꯂꯦꯕ ꯑꯩꯈꯣꯏꯁꯦ꯫ ꯑꯗꯣ ꯄꯣꯂꯤꯇꯤꯀꯦꯜ ꯑꯦꯖꯦꯟ, ꯃꯇꯝꯗꯨꯒꯤ ꯏꯝꯐꯥꯜ ꯁꯤꯇꯤꯗ ꯂꯩꯕ ꯄꯣꯂꯤꯇꯤꯀꯦꯜ ꯑꯦꯖꯦꯟꯁꯤꯡꯒꯤ ꯃꯈꯣꯏꯒꯤ ꯂꯩꯐꯝꯁꯦ ꯁꯛꯈꯪꯗꯕ ꯈꯔꯅ ꯃꯩ ꯊꯥꯗꯣꯛꯄꯅꯦꯕ꯫ ꯃꯩ ꯊꯥꯗꯣꯛꯄ ꯃꯇꯝꯁꯤꯗ ꯉꯁꯥꯏꯒꯤ ꯃꯊꯣꯡ ꯃꯔꯝ ꯈꯪꯗꯕ ꯃꯈꯣꯏꯒꯤ ꯄꯣꯂꯤꯇꯤꯀꯦꯜ ꯑꯦꯖꯦꯟꯁꯤꯡꯁꯤꯅ ꯑꯩꯈꯣꯏ ꯃꯩꯇꯩꯁꯤꯗ ꯇꯥꯏꯅꯔꯦ ꯍꯥꯏꯔꯒ ꯃꯩꯇꯩ ꯅꯨꯄꯥꯁꯤꯡꯁꯤꯕꯨ ꯃꯈꯣꯏꯒꯤ ꯁꯪꯁꯤꯡꯁꯦ ꯁꯥꯍꯟꯕꯅꯦꯕ꯫ ꯄꯤꯂꯔ ꯑꯆꯧ ꯑꯆꯧꯕ ꯄꯨꯗꯅ ꯂꯦꯕꯔꯁꯦ, ꯍꯥꯔꯗ ꯂꯦꯕꯔꯁꯦ ꯃꯩꯇꯩ ꯅꯨꯄꯥꯁꯤꯡꯁꯤꯗ ꯄꯤꯁꯟꯕꯅꯦꯕ꯫ ꯑꯗꯨꯗ ꯏꯝꯐꯥꯜ ꯁꯤꯇꯤ ꯃꯅꯨꯡꯗ ꯂꯩꯔꯤꯕ ꯏꯃꯥ ꯏꯕꯦꯜꯁꯤꯡꯅ ꯅꯈꯣꯏꯅ ꯃꯊꯣꯡ ꯃꯔꯝ ꯈꯪꯗꯕ, ꯀꯅꯥꯅ ꯃꯩ ꯊꯥꯔꯤꯕꯅꯣꯁꯨ ꯈꯪꯗꯕ, ꯑꯗꯨꯒꯤꯗꯃꯛꯇ ꯗꯥꯏꯇ ꯃꯩꯇꯩ ꯅꯨꯄꯥꯁꯤꯡ ꯑꯩꯈꯣꯏꯗ ꯄꯨꯍꯟꯕ ꯌꯥꯔꯣꯏ ꯍꯥꯏꯅ ꯃꯗꯨꯗ ꯊꯣꯛꯈꯤꯕ ꯅꯨꯄꯤꯁꯤꯡꯒꯤ ꯏꯍꯧ ꯑꯗꯨꯅꯦꯕ꯫ ꯑꯗꯨꯗ ꯄꯣꯂꯤꯇꯤꯀꯦꯜ ꯑꯦꯖꯦꯟ ꯐꯥꯎꯕ ꯈꯥꯡꯕ ꯉꯝꯗ꯭ꯔꯗꯅ ꯃꯩꯇꯩ ꯅꯨꯄꯤꯒꯤ ꯑꯌꯥꯕꯗꯨ ꯄꯤꯊꯣꯛꯑꯝꯗꯅ ꯃꯅꯤꯄꯨꯔꯒꯤ ꯃꯩꯇꯩ ꯅꯨꯄꯥ ꯑꯃꯠꯇ ꯍꯥꯏꯔꯤꯕ ꯂꯦꯕꯔꯗꯨꯗ ꯌꯥꯎꯍꯟꯈꯤꯗꯦꯕ꯫ ꯑꯁꯤꯅꯦꯕ ꯃꯩꯇꯩ ꯅꯨꯄꯤꯒꯤ ꯊꯧꯅꯥ꯫ ꯑꯅꯤꯁꯨꯕꯗ, ꯃꯅꯤꯄꯨꯔꯗ ꯆꯥꯛ ꯇꯥꯡꯉꯦ꯫ ꯑꯩꯈꯣꯏꯁꯨ ꯃꯊꯪ ꯆꯍꯤꯗ ꯊꯣꯛꯂꯕ ꯌꯥꯔꯦ꯫ ꯍꯧꯖꯤꯛ ꯆꯤꯡꯈꯣꯡ ꯆꯤꯡꯌꯥ ꯂꯧ ꯎꯕ ꯆꯪꯕꯗ ꯃꯌꯥꯝꯁꯨ ꯇꯥꯕꯤꯔꯒꯅꯤ, ꯅꯣꯡꯃꯩ ꯀꯥꯞꯇꯅ ꯃꯈꯣꯡꯗ ꯄꯥꯜꯂꯦꯒ ꯑꯁꯣꯛ ꯑꯄꯟ ꯅꯪꯉꯤꯕ ꯕꯣꯝ, ꯀꯔꯝꯍꯥꯏꯅ ꯑꯩꯈꯣꯏ ꯆꯤꯡꯈꯣꯡ ꯆꯤꯡꯌꯥꯗ ꯑꯩꯈꯣꯏꯅ ꯂꯧ ꯎꯔꯨꯗꯣꯏꯅꯣꯕ? ꯃꯈꯣꯏꯒꯤ ꯁꯦꯀꯨꯔꯤꯇꯤ 50ꯃꯨꯛ ꯊꯝꯃꯦ, 50ꯗꯨꯅ ꯀꯩꯗꯧꯗꯣꯏꯅꯣꯕ? ꯁꯣꯝꯗ ꯈꯨꯠꯂꯥꯏ ꯐꯕ, ꯈꯨꯠꯂꯥꯏ ꯃꯈꯜ ꯃꯈꯜ ꯊꯥꯔꯒ ꯑꯦꯇꯦꯛ ꯇꯧꯔꯛꯏꯕ ꯑꯔꯥꯞꯄꯗꯒꯤ꯫ ꯑꯗꯨꯅꯗꯤ ꯑꯩꯈꯣꯏ ꯀꯔꯝꯍꯥꯏꯅ ꯇꯧꯕ ꯇꯥꯏ? ꯍꯧꯖꯤꯛꯇꯤ ꯑꯩꯈꯣꯏꯁꯨ ꯂꯧ ꯎꯕꯁꯨ ꯌꯥꯗ꯭ꯔꯦ, ꯂꯧ ꯎꯗ꯭ꯔꯦ꯫ ꯃꯊꯪꯗꯗꯤ ꯑꯅꯤꯁꯨꯕ ꯅꯨꯄꯤ ꯂꯥꯟ ꯊꯣꯛꯈꯤꯕ ꯆꯦꯡ ꯇꯥꯡꯕꯒꯤ ꯊꯧꯗꯣꯛꯁꯦ ꯊꯣꯛꯑꯣꯏ ꯍꯥꯏꯕ ꯌꯥꯕ꯭ꯔꯕ? ꯀꯝꯄꯜꯁꯔꯤ ꯊꯣꯛꯂꯛꯀꯅꯦꯕ ꯁꯦ꯫ ꯃꯁꯤ ꯑꯩꯈꯣꯏꯅ ꯈꯪꯐꯝ ꯊꯣꯛꯑꯦꯕ꯫ ꯂꯧ ꯎꯕ ꯌꯥꯗ꯭ꯔꯦ꯫ ꯍꯧꯖꯤꯛ ꯇꯝꯄꯥꯛꯀꯤ ꯈꯔ ꯎꯕꯁꯤꯁꯨ ꯏꯁꯤꯡ ꯐꯪꯗꯦ, ꯂꯧ ꯎꯕ ꯌꯥꯗꯦ꯫ ꯑꯗꯨꯅꯗꯤ ꯑꯩꯈꯣꯏ ꯍꯧꯖꯤꯛ ꯀꯩꯗꯧꯕ ꯇꯥꯏ? ꯑꯩꯈꯣꯏꯒꯤ ꯃꯅꯤꯄꯨꯔꯒꯤ ꯑꯅꯤꯁꯨꯕ ꯅꯨꯄꯤ ꯂꯥꯟꯗꯨ ꯅꯤꯡꯁꯤꯡꯁꯦꯕ꯫ 12 ꯗꯤꯁꯦꯝꯕꯔ 1939 ꯍꯥꯏꯔꯤꯕ ꯅꯨꯃꯤꯠꯁꯤꯗ ꯉꯁꯥꯏꯒꯤ ꯑꯩꯈꯣꯏꯒꯤ ꯃꯔꯋꯥꯔꯤꯁꯤꯡꯅ ꯃꯇꯝꯗꯨꯗ ꯀꯩꯊꯦꯜ ꯕꯖꯥꯔ, ꯑꯩꯈꯣꯏ ꯈ꯭ꯋꯥꯏꯔꯝꯕꯟ ꯕꯖꯥꯔꯁꯤꯗ ꯄꯨꯈꯠꯂꯛꯄ ꯆꯦꯡꯁꯤꯡꯁꯦ ꯂꯣꯏꯅ ꯄꯨꯔꯒ ꯃꯄꯥꯟꯗ ꯊꯥꯗꯣꯛꯄꯅꯦꯕ, ꯑꯁꯥꯝꯗ ꯀꯔꯤꯗ꯫ ꯑꯗꯨ ꯃꯇꯝꯗꯨꯗꯗꯤ ꯃꯅꯤꯄꯨꯔꯗ ꯆꯦꯡꯁꯦ ꯇꯥꯡꯉꯦ, ꯁꯨꯝ ꯆꯥꯅꯕ ꯂꯩꯇꯅ ꯋꯥꯔꯦ, ꯑꯩꯈꯣꯏ ꯁꯣꯝꯗꯅ ꯃꯃꯜ ꯋꯥꯡꯅ ꯋꯥꯡꯅ ꯄꯣꯠ ꯆꯩꯁꯦ ꯂꯩꯔꯦ, ꯍꯤꯡꯕꯗ ꯌꯥꯝꯅ ꯋꯥꯔꯦꯕ ꯑꯩꯈꯣꯏ ꯃꯩꯇꯩꯁꯤꯡꯁꯦ꯫ ꯑꯗꯨ ꯃꯇꯝꯗꯨꯗ ꯃꯩꯇꯩ ꯅꯨꯄꯤꯁꯤꯡꯅ ꯃꯅꯤꯄꯨꯔꯗꯒꯤ ꯆꯦꯡ ꯃꯄꯥꯟꯗ ꯊꯥꯗꯣꯛꯄ ꯌꯥꯔꯣꯏ ꯍꯥꯏꯅ ꯈ꯭ꯋꯥꯏꯔꯝꯕꯟ ꯀꯩꯊꯦꯜꯁꯦ ꯆꯍꯤ ꯑꯃꯅꯦꯕ ꯕ꯭ꯂꯣꯀꯦꯠ ꯇꯧꯔꯤꯁꯦ꯫ ꯃꯗꯨꯗ ꯃꯥ ꯉꯁꯥꯏꯒꯤ ꯏꯍꯧꯗꯨꯒꯤ ꯍꯧꯔꯛꯄ ꯃꯇꯝꯗ ꯃꯩꯇꯩ ꯅꯨꯄꯤꯁꯤꯡꯅ ꯃꯇꯝꯗꯨꯗ ꯅꯤꯡꯊꯧ ꯆꯨꯔꯆꯥꯟ ꯃꯍꯥꯔꯥꯖ ꯑꯩꯈꯣꯏ ꯃꯅꯤꯄꯨꯔꯗ ꯂꯩꯇꯦ, ꯃꯥ ꯕꯦꯡꯒꯣꯜꯗ ꯂꯩ꯫ ꯑꯗꯨ ꯃꯇꯝꯗꯨꯗ ꯃꯌꯥꯝꯅ ꯊꯤꯡꯕ ꯃꯇꯝꯁꯤꯗ ꯃꯇꯝꯗꯨꯒꯤ ꯁꯔꯀꯥꯔꯅ ꯀꯔꯤ ꯍꯥꯏꯒꯦꯗ, ꯉꯁꯥꯏꯒꯤ ꯅꯤꯡꯊꯧ ꯂꯩꯇꯕꯅꯤꯅ ꯑꯩꯈꯣꯏ ꯑꯌꯥꯕꯁꯤ ꯄꯤꯕ ꯉꯝꯗꯦ ꯍꯥꯏꯅ ꯍꯥꯏꯕ ꯀꯥꯟꯗ, ꯑꯗꯨꯗꯤ ꯅꯤꯡꯊꯧꯒ ꯗꯥꯏꯔꯦꯛ ꯄꯥꯎ ꯐꯥꯎꯅꯅꯤꯅ ꯇꯦꯂꯤꯒ꯭ꯔꯥꯐ ꯑꯣꯐꯤꯁꯇ ꯆꯠꯄ ꯃꯇꯝꯗ ꯉꯁꯥꯏꯒꯤ ꯑꯁꯥꯝ ꯔꯥꯏꯐꯜꯁꯤꯡꯅ ꯃꯈꯣꯏꯒꯤ ꯃꯩꯇꯩ ꯅꯨꯄꯤꯁꯤꯡꯁꯤꯅ ꯇꯦꯂꯤꯒ꯭ꯔꯥꯐ ꯑꯣꯐꯤꯁꯇ ꯆꯪꯁꯤꯟꯈꯔꯦ ꯍꯥꯏꯕꯁꯤꯗꯒꯤ ꯃꯩꯇꯩ ꯅꯨꯄꯤꯁꯤꯡꯅ ꯊꯣꯝꯖꯤꯜꯂꯦ ꯍꯥꯏꯔꯒ ꯑꯦꯇꯦꯛ ꯇꯧꯕ ꯃꯇꯝꯁꯤꯗ, ꯄꯥꯎ ꯊꯥꯅꯕ ꯍꯣꯠꯅꯕ ꯃꯇꯝꯁꯤꯗ ꯑꯁꯥꯝ ꯔꯥꯏꯐꯜꯁꯤꯡꯅ ꯊꯤꯡꯕꯗ ꯃꯨꯛꯅꯈꯤꯕꯗꯨꯅꯦꯕ ꯉꯁꯤ TG higher secondary ꯃꯅꯥꯛꯇ ꯑꯁꯥꯝ ꯔꯥꯏꯐꯜ 4 ꯕꯦꯇꯥꯂꯤꯌꯟ ꯑꯁꯥꯝ ꯔꯥꯏꯐꯜꯒ ꯊꯦꯡꯅꯈꯤꯕꯗꯨꯅꯦꯕ ꯃꯨꯔꯇꯤ ꯑꯣꯏꯅ ꯉꯁꯤ ꯅꯨꯄꯤ ꯂꯥꯟ ꯃꯦꯃꯣꯔꯤꯌꯦꯜ ꯍꯥꯏꯅ ꯂꯩꯔꯤꯁꯦ꯫ ꯃꯗꯨꯗꯁꯨ ꯃꯅꯤꯄꯨꯔꯒꯤ ꯃꯩꯇꯩ ꯅꯨꯄꯤꯁꯤꯡꯅ ꯃꯥꯏ ꯄꯥꯛꯈꯤꯑꯕ꯫ ꯍꯧꯖꯤꯛ ꯑꯩꯈꯣꯏ ꯏꯃꯥ ꯏꯕꯦꯜꯁꯤꯡꯅ ꯃꯅꯤꯄꯨꯔꯒꯤ ꯅꯨꯄꯤ ꯂꯥꯟ ꯑꯍꯨꯝꯁꯨꯕ ꯕꯥꯔꯇꯣꯟ ꯇꯧꯒꯅꯨ, ꯏꯟꯚꯥꯏꯠ ꯇꯧꯒꯅꯨ꯫ ꯁꯤꯌꯣꯔꯂꯤ ꯅꯈꯣꯏ ꯍꯥꯏꯔꯤꯕ ꯏꯁꯨꯁꯤ, ꯁꯨ ꯍꯥꯏꯔꯤꯕꯁꯤ ꯉꯁꯥꯏ ꯀꯨꯀꯤ ꯃꯤꯂꯤꯇꯦꯟꯁꯤꯡꯒꯤ ꯃꯔꯛꯇ ꯊꯝꯃꯤꯕ ꯁꯨꯁꯦ ꯂꯧꯊꯣꯛꯄꯤꯗꯕ ꯇꯥꯔꯕ꯫ ꯑꯗꯨꯑꯣꯏꯗꯤ ꯁꯣꯏꯗꯅ ꯃꯈꯣꯏꯅ ꯅꯣꯡꯃꯩ ꯀꯥꯞꯁꯤꯟꯕ ꯂꯦꯞꯇ꯭ꯔꯤ ꯃꯈꯩ ꯏꯔꯥꯡ ꯑꯗꯨꯝ ꯊꯣꯛꯂꯛꯀꯅꯤ꯫ ꯑꯗꯨꯗꯤ ꯅꯨꯄꯤꯁꯤꯡꯁꯦ ꯇꯨꯃꯤꯟꯅ ꯂꯩꯕ ꯌꯥꯔꯛꯇ꯭ꯔꯕꯅꯤꯅ ꯏꯆꯥ ꯏꯁꯨ ꯉꯁꯥꯏ ꯍꯥꯏꯔꯤꯗꯣ ꯇꯝꯊꯤꯕ ꯃꯑꯣꯡꯗ ꯍꯥꯠꯂꯤꯕ ꯃꯌꯥꯝꯁꯤ ꯌꯦꯡꯉ ꯑꯩꯈꯣꯏꯅ ꯌꯨꯝꯗ ꯀꯌꯥꯝ ꯀꯨꯏꯅ ꯆꯥꯗꯅ ꯊꯛꯇꯅ ꯇꯨꯝꯗꯅ ꯂꯩꯗꯣꯏꯅꯣ? ꯀꯝꯄꯜꯁꯔꯤ ꯑꯩꯈꯣꯏ ꯊꯣꯛꯂꯛꯄ ꯇꯥꯕꯅꯦꯕ꯫ ꯊꯣꯛꯂꯛꯏꯁꯤꯅꯤ, ꯉꯁꯤ ꯊꯦꯡꯅꯔꯤꯁꯤꯅꯤ꯫ ꯑꯗꯨ ꯑꯣꯏꯇꯥꯔꯗꯤ ꯃꯅꯤꯄꯨꯔꯒꯤ ꯅꯨꯄꯤꯒꯤ ꯑꯍꯨꯝꯁꯨꯕ ꯂꯥꯟꯁꯨ ꯊꯣꯛꯂꯛꯑꯣꯏ ꯍꯥꯏꯕ ꯉꯝꯗꯦꯕ, ꯊꯣꯛꯂꯛꯀꯅꯦꯕ꯫ ꯃꯁꯤꯁꯨ ꯀꯝꯄꯜꯁꯔꯤ ꯃꯥꯏ ꯄꯥꯛꯀꯅꯦꯕ꯫ ꯑꯩꯈꯣꯏꯅ ꯃꯌꯥꯝ ꯃꯥꯏ ꯄꯥꯛꯅꯕ ꯍꯣꯠꯅꯁꯦꯕ꯫ ꯑꯩꯈꯣꯏ ꯇꯨꯃꯤꯟꯅ ꯂꯩꯊꯣꯛꯀꯨꯝꯁꯦꯕ꯫ ꯃꯅꯤꯄꯨꯔꯒꯤ ꯅꯨꯄꯤꯒꯤ ꯑꯍꯨꯝꯁꯨꯕ ꯂꯥꯟꯁꯦ ꯀꯔꯤꯗ ꯐꯤꯛꯁ ꯇꯧꯁꯤꯒꯦ ꯍꯥꯏꯕ ꯃꯇꯝꯗ, ꯀꯨꯀꯤꯁꯤꯡꯗ ꯊꯝꯃꯤꯕ ꯁꯨꯁꯦ ꯂꯧꯊꯣꯛꯄꯤꯔꯒ ꯑꯩꯈꯣꯏꯗ ꯃꯅꯤꯄꯨꯔꯗ ꯁꯥꯟꯇꯤ ꯄꯨꯍꯜꯂꯛꯄ, NRC ꯆꯠꯅꯍꯜꯂꯒ ꯃꯅꯤꯄꯨꯔꯁꯤꯗ ꯃꯤꯇꯣꯞ ꯆꯪꯁꯤꯜꯂꯛꯄ ꯊꯤꯡꯕ, ꯑꯗꯨꯒꯤ ꯃꯊꯛꯇ ꯑꯃꯨꯛ ꯇꯣꯉꯥꯟꯕ ꯑꯦꯗꯃꯤꯅꯤꯁꯇ꯭ꯔꯦꯁꯟ ꯑꯃ ꯇꯧꯒꯅꯤ ꯍꯥꯏꯅ ꯍꯧꯖꯤꯛ ꯃꯌꯥꯝꯅ ꯐꯣꯡ ꯐꯣꯡ ꯁꯥꯅ ꯈꯪꯅꯔꯤꯕ ꯀꯨꯀꯤꯒꯤ ꯑꯦꯗꯃꯤꯅꯤꯁꯇ꯭ꯔꯦꯁꯟꯁꯦ ꯑꯩꯈꯣꯏꯅ ꯁꯨꯛꯌꯥ ꯌꯥꯕ ꯉꯝꯃꯣꯏ ꯍꯥꯏꯕꯁꯦ ꯑꯩꯈꯣꯏ ꯃꯩꯇꯩ ꯅꯨꯄꯤ ꯑꯣꯏꯕ ꯑꯩꯈꯣꯏ ꯅꯨꯄꯤ ꯒ꯭ꯔꯨꯞ ꯈꯨꯗꯤꯡꯃꯛꯅ ꯏꯍꯧꯁꯦ ꯄꯨꯟꯅ ꯊꯦꯡꯅꯃꯤꯟꯅꯁꯦꯕ꯫ ꯃꯁꯤꯁꯨ ꯃꯥꯏ ꯄꯥꯛꯀꯅꯤ꯫ ꯑꯁꯤ ꯍꯥꯏꯖꯔꯒ ꯑꯩ ꯃꯌꯥꯝ ꯃꯐꯝꯗꯤ ꯀꯥꯏꯅꯔꯕ ꯌꯥꯈꯤꯅꯤ꯫ ꯃꯁꯤꯡ ꯌꯥꯝꯃꯤ, ꯇꯣꯉꯥꯟ ꯇꯣꯉꯥꯟꯕ ꯃꯥꯏꯀꯩꯗꯒꯤꯅꯤ ꯍꯥꯏꯗꯅ ꯑꯉꯟꯕ ꯃꯇꯝꯗꯒꯤꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯊꯝꯖꯕꯗꯨꯅꯤ꯫ ꯇꯦꯟꯇꯛꯄ ꯃꯇꯝꯗ ꯑꯗꯣꯝꯅ ꯊꯝꯕꯤꯔꯤꯕ ꯋꯥꯐꯝ ꯆꯞ ꯆꯞ ꯆꯥꯅ ꯊꯝꯕꯤꯔꯝꯕꯁꯤꯃꯛ ꯑꯩꯈꯣꯏꯒꯤꯁꯨ ꯄꯦꯟꯖꯕꯅꯤ꯫ ꯃꯈꯥ ꯇꯥꯕ ꯋꯥꯔꯣꯜ ꯊꯝꯕꯤꯅꯕꯒꯤꯗꯃꯛꯇ ꯑꯋꯥꯡ ꯁꯦꯛꯃꯥꯏꯗꯒꯤ ꯏꯃꯥ ꯑꯃꯨꯕꯤ ꯑꯃꯨꯛ ꯀꯧꯁꯤꯟꯖꯔꯤ, ꯂꯦꯡꯁꯤꯟꯕꯤꯔꯛꯁꯤ꯫ ꯃꯊꯪꯗ ꯈꯥ ꯃꯔꯥꯝꯗꯒꯤ ꯑꯣ ꯕꯤꯅꯥ ꯁꯦꯝ ꯁꯥꯗꯨꯅ ꯂꯩꯕꯤꯅꯕꯁꯨ ꯅꯣꯡꯖꯔꯤ꯫ ꯂꯦꯡꯁꯤꯟꯕꯤꯔꯛꯁꯤ꯫ ꯑꯋꯥꯡ ꯁꯦꯛꯃꯥꯏꯗꯒꯤ ꯑꯃꯨꯕꯤ, ꯏꯃꯥ ꯑꯃꯨꯕꯤ꯫ ꯗꯥꯏꯇ ꯐꯝꯕꯤꯔꯤꯕ, ꯑꯗꯒꯤ ꯃꯌꯥꯝ ꯄꯨꯝꯅꯃꯛꯄꯨ ꯄꯨꯟꯅ ꯁꯝꯖꯤꯟꯖꯔꯒ ꯏꯀꯣꯛ ꯅꯣꯟꯅ ꯏꯀꯥꯏ ꯈꯨꯝꯅꯕ ꯎꯠꯆꯔꯤ꯫ ꯁꯤ ꯃꯦꯒꯤ ꯇꯥꯡ 3 ꯅꯨꯡꯗꯥꯡ ꯄꯨꯡ 7 ꯑꯗꯨꯋꯥꯏꯗ ꯑꯩꯈꯣꯏꯒꯤ ꯀꯥꯡꯄꯣꯛꯄꯤ ꯑꯗꯒꯤ ꯃꯣꯔꯕꯨꯡ ꯀꯂꯥꯚꯥ ꯁꯤꯗ ꯇꯥꯕ ꯈꯨꯟꯗꯥꯕ ꯃꯩꯇꯩꯁꯤꯡ ꯑꯁꯤ ꯂꯣꯏꯅ ꯃꯩ ꯊꯥꯔꯛꯂꯦ꯫ ꯑꯗꯒꯤ ꯆꯦꯜꯂꯛꯂꯦ, ꯇꯨꯔꯦꯜ, ꯁꯦꯛꯃꯥꯏ ꯇꯨꯔꯦꯜ ꯄꯔꯤꯡꯗ ꯆꯦꯜꯂꯛꯂꯦ꯫ ꯑꯗꯨꯅ ꯀꯂꯥꯇꯣꯝꯕꯤꯒꯤ ꯄꯖꯥꯔ ꯔꯣꯗꯁꯤꯗ ꯂꯣꯏꯅ ꯀꯥꯈꯠꯂꯛꯑꯒ ꯁꯨꯃꯥꯏꯅ ꯂꯩꯔꯦ ꯍꯥꯏꯗꯅ ꯑꯗꯨꯃꯥꯏꯅ ꯍꯥꯏꯕꯤꯔꯛꯄꯗꯒꯤ ꯑꯩ ꯏꯁꯥꯃꯛꯅ ꯒꯥꯔꯤ ꯑꯅꯤ ꯄꯨꯊꯣꯛꯑꯒ ꯃꯈꯣꯏꯕꯨ ꯑꯣꯛꯑꯦ꯫ ꯑꯣꯛꯑꯒ ꯑꯩꯈꯣꯏꯒꯤ ꯃꯩꯔꯥꯁꯪꯗ ꯊꯝꯃꯦ꯫ ꯃꯩꯔꯥꯁꯪꯗ ꯊꯝꯕꯗꯒꯤ ꯃꯩꯔꯥꯁꯪ ꯅꯣꯡꯉꯥꯜꯂꯒꯁꯨ ꯍꯦꯟꯅ ꯊꯣꯝꯖꯤꯜꯂꯛꯇꯅ ꯑꯗꯨꯗꯩꯗꯨꯗ ꯃꯤꯁꯦ ꯆꯟꯅꯗꯗꯅ ꯑꯩꯈꯣꯏꯒꯤ ꯇꯨꯂꯁꯤ ꯆꯥꯟꯗꯝ ꯁ꯭ꯀꯨꯜ, ꯍꯥꯏ ꯁ꯭ꯀꯨꯜꯁꯤꯗ ꯑꯩꯅ ꯑꯣꯖꯥ ꯍꯦꯗꯃꯥꯁꯇꯔ ꯔꯣꯍꯤꯅꯤꯗ ꯇꯥꯟꯅꯔꯒ ꯁꯨꯃꯥꯏꯅ ꯊꯝꯈꯤ꯫ ꯑꯁꯨꯃꯥꯏꯅ ꯊꯝꯈ꯭ꯔꯒ ꯑꯗꯒꯤꯗꯤ ꯑꯩꯈꯣꯏꯒꯤ ꯃꯣꯏꯁꯤ ꯃꯩꯇꯩ, ꯑꯩꯈꯣꯏꯒꯤ ꯃꯩꯇꯩ ꯂꯩꯕꯥꯛꯁꯤꯗ ꯃꯤꯅꯨꯡꯁꯤ ꯌꯥꯝ ꯆꯥꯎꯋꯤ꯫ ꯃꯤꯅꯨꯡꯁꯤ ꯌꯥꯝ ꯆꯥꯎꯕ, ꯑꯗꯒꯤ ꯌꯥꯝꯅ ꯀꯩꯅꯣ ꯇꯧꯕ, ꯑꯗꯨꯅ ꯃꯇꯦꯡ ꯄꯤꯔꯛꯇꯅ ꯀꯅꯥꯒꯤ ꯐꯤꯔꯣꯟꯗꯒꯤ, ꯀꯅꯥꯒꯤ ꯑꯁ ꯄꯨꯝꯅꯃꯛ ꯆꯦꯡꯗꯒꯤ ꯆꯥꯛꯇꯒꯤ ꯂꯣꯏꯅ ꯃꯇꯦꯡ ꯄꯤꯔꯛꯇꯅ ꯌꯥꯝꯅ ꯃꯔꯥꯡ ꯀꯥꯏꯅ ꯁꯨꯃꯥꯏꯅ ꯊꯝꯈꯤ꯫ ꯌꯥꯝꯅ ꯐꯩ꯫ ꯃꯅꯤꯄꯨꯔꯁꯤ ꯐꯠꯇꯦ ꯍꯥꯏꯕ ꯌꯥꯔꯣꯏ, ꯃꯅꯤꯄꯨꯔ ꯃꯤꯅꯨꯡꯁꯤ ꯆꯥꯎꯏ꯫ ꯑꯗꯨꯅ ꯁꯨꯃꯥꯏꯅ ꯇꯧꯔꯛꯄꯗꯒꯤ ꯑꯩꯈꯣꯏꯅ ꯉꯛꯄꯗꯤ ꯆꯤꯡꯀꯣꯏ, ꯃꯅꯤꯄꯨꯔꯒꯤ ꯆꯤꯡ ꯑꯀꯣꯏꯕꯁꯦ ꯀꯨꯀꯤ ꯌꯥꯝꯅ ꯇꯥꯔꯝꯕꯁꯦ ꯑꯩ ꯍꯟꯗꯛꯇ ꯈꯪꯉꯤ꯫ ꯍꯟꯗꯛꯀꯤ ꯂꯥꯟꯁꯤꯗ ꯑꯩ ꯈꯪꯉꯦꯕ꯫ ꯑꯀꯣꯏꯕꯁꯤꯗ ꯀꯔꯝ ꯍꯥꯏꯅ ꯃꯣꯏꯅ ꯈꯨꯟꯗꯥꯗꯅ ꯂꯣꯏꯅ ꯂꯩꯔꯝꯃꯤꯕ, ꯀꯨꯏꯁꯨ ꯀꯨꯏꯗ꯭ꯔꯤ ꯍꯥꯏ ꯃꯣꯏꯗꯤ ꯂꯥꯛꯄꯁꯨ꯫ ꯑꯗꯨꯒ ꯑꯀꯣꯏꯕꯁꯤꯗ ꯈꯨꯟꯗꯥꯗꯅ ꯃꯣꯏꯅ ꯂꯩꯔꯝꯃꯒ ꯂꯥꯂꯣꯡ ꯁꯤꯜꯂꯛꯑꯒ ꯌꯥꯝ ꯐꯖꯅ ꯁꯣꯛꯅꯔꯤꯕ ꯑꯩꯈꯣꯏ ꯏꯆꯝ ꯆꯝꯅ ꯂꯩꯖꯕ ꯑꯩꯈꯣꯏ ꯃꯩꯇꯩ, ꯌꯥꯝꯅ ꯆꯝꯅ ꯍꯤꯡꯖꯕ, ꯑꯁꯤꯗꯩꯁꯤꯗ ꯃꯣꯏꯅ ꯂꯥꯂꯣꯡ ꯐꯖꯅ ꯁꯤꯜꯂꯒ ꯂꯥꯟꯗꯥꯔꯛꯄꯁꯦ, ꯃꯁꯤ ꯑꯩꯈꯣꯏ ꯌꯥꯝꯅ ꯑꯩꯈꯣꯏꯗꯤ ꯏꯆꯝ ꯆꯝꯅ ꯂꯩꯖꯕꯅꯤ꯫ ꯍꯧꯖꯤꯛ ꯌꯦꯡꯉꯣ, ꯂꯩꯃꯈꯣꯡꯗ ꯅꯥꯒꯥꯒꯤ ꯌꯨꯝꯗ ꯅꯥꯒꯥꯅꯦ, ꯅꯥꯒꯥꯒꯤ ꯌꯨꯝ ꯍꯥꯏꯗꯅ ꯊꯥꯔꯒ, ꯁꯥꯏꯟꯕꯣꯔꯗ ꯐꯥꯎ ꯊꯥꯔꯒ ꯃꯩ ꯊꯥꯔꯛꯑꯦ꯫ ꯑꯗꯒꯤ ꯉꯔꯥꯡ ꯅꯍꯥꯟꯗꯁꯨ ꯑꯩꯈꯣꯏꯒꯤ ꯃꯩꯇꯩ ꯄꯥꯉꯜ ꯑꯃ ꯁꯨꯃꯥꯏꯅ ꯕꯣꯝ ꯃꯆꯦꯠꯅ ꯄꯥꯟꯗꯅ ꯁꯣꯛꯂꯦ꯫ ꯑꯁꯦ ꯑꯩꯈꯣꯏꯅ ꯂꯣꯏꯅ ꯃꯁꯤ ꯐꯠꯇꯕꯁꯤꯡꯁꯦ ꯂꯣꯏꯅ ꯇꯛꯊꯣꯛꯑꯒ ꯇꯥꯟꯊꯣꯛꯄꯤꯅꯕ ꯃꯁꯤ ꯑꯩꯈꯣꯏ ꯍꯣꯠꯅꯗꯕ ꯌꯥꯗꯦ ꯍꯥꯏꯕꯁꯤ ꯑꯩ ꯀꯩꯅꯣ ꯇꯧꯔꯦ꯫ ꯑꯗꯨꯅ ꯋꯥꯈꯜꯁꯤ ꯑꯩꯈꯣꯏ ꯌꯥꯝꯅ ꯂꯥꯡꯇꯛꯅꯔꯦ, ꯍꯤꯡꯕꯗꯁꯨ ꯋꯥꯔꯦ, ꯑꯗꯨꯁꯨ ꯆꯠꯐꯝꯁꯨ ꯈꯪꯗ꯭ꯔꯦ꯫ ꯑꯗꯨꯅ ꯌꯥꯝ ꯐꯖꯅ ꯑꯩꯈꯣꯏꯒꯤ ꯁꯦꯛꯃꯥꯏꯒꯤ ꯏꯆꯥ ꯑꯃꯅꯁꯨ ꯌꯥꯝ ꯐꯖꯅ ꯉꯥꯡꯕꯤꯈ꯭ꯔꯦ, ꯌꯥꯝ ꯊꯝꯕꯤꯈ꯭ꯔꯦ ꯃꯔꯤꯡ ꯆꯨꯝꯕ꯫ ꯑꯗꯨꯅ ꯑꯩꯅ ꯊꯣꯏꯗꯣꯛꯄ ꯀꯩꯅꯣ ꯇꯧꯉꯥꯏ ꯂꯩꯇꯦ꯫ ꯑꯗꯨꯅ ꯀꯨꯀꯤ ꯃꯤꯂꯤꯇꯦꯟ, ꯀꯨꯀꯤ ꯅꯍꯥꯔꯣꯜ, ꯃꯁꯤ ꯑꯗꯒꯤ ꯑꯁꯥꯝ ꯔꯥꯏꯐꯜ, ꯃꯁꯤ ꯌꯥꯔꯤꯈꯩ ꯑꯉꯝꯕ ꯁꯔꯀꯥꯔ, ꯑꯩꯈꯣꯏꯒꯤ ꯃꯅꯤꯄꯨꯔ ꯁꯔꯀꯥꯔꯁꯤꯕꯨ ꯑꯁꯥꯝ ꯔꯥꯏꯐꯜꯒꯤ ꯃꯈꯥꯗ ꯂꯩꯕ꯭ꯔꯣ? ꯀꯨꯀꯤ ꯃꯤꯂꯤꯇꯦꯟꯒꯤ ꯃꯈꯥꯗ ꯂꯩꯒꯗꯕ꯭ꯔꯣ? ꯃꯣꯏꯅ ꯅꯤꯄꯥ ꯊꯣꯛꯑꯒ ꯊꯕꯛ ꯇꯧꯔꯒ ꯃꯣꯏꯁꯤ ꯇꯥꯟꯊꯣꯛꯅꯤꯡꯉꯥꯏ ꯍꯣꯠꯅꯕꯤꯔꯒꯗꯤ ꯑꯩ ꯈꯤꯇꯪ ꯐꯒꯅꯤ ꯍꯥꯏꯅ ꯈꯜꯂꯦ꯫ ꯑꯗꯨꯅ ꯋꯥ ꯌꯥꯝꯅ ꯉꯥꯡꯖꯔꯔꯣꯏ꯫ ꯑꯩ ꯃꯇꯥꯡꯁꯤꯗ ꯁꯨꯝ ꯂꯣꯏꯁꯤꯟꯖꯔꯦ꯫ ꯀꯌꯥ ꯑꯃ ꯆꯪꯅ ꯁꯥꯔꯕꯁꯨ, ꯄꯤꯛꯅ ꯏꯅꯕꯨ ꯀꯨꯞꯄꯕꯁꯨ, ꯑꯩꯒꯤ ꯆꯠꯅꯕꯤ ꯃꯇꯨꯡ ꯏꯟꯅ ꯑꯩꯅ ꯊꯥꯖꯕ ꯂꯥꯏ ꯑꯃ ꯂꯦꯡꯁꯟꯗꯅ ꯅꯣꯡꯃ ꯑꯃꯒꯤ ꯅꯨꯡꯁꯤꯅ ꯁꯦꯟꯅꯖꯔꯤꯕ ꯌꯨꯝ ꯃꯩ ꯆꯥꯛꯈꯤꯕ ꯍꯥꯏꯕꯁꯤꯗꯒꯤ ꯍꯦꯟꯅ ꯊꯃꯣꯏ ꯆꯥꯛꯄ ꯑꯃꯃꯨꯛ ꯂꯩꯇ꯭ꯔꯕꯅꯤ꯫ ꯃꯅꯤꯄꯨꯔꯒꯤ ꯆꯤꯡꯈꯣꯡ ꯆꯤꯡꯌꯥꯗ ꯑꯩꯈꯣꯏꯅ ꯑꯣꯖꯥꯁꯤꯡꯅ ꯇꯥꯛꯄꯤꯕꯗ ꯃꯩꯇꯩꯒꯤ ꯌꯨꯝ ꯑꯁꯤ 5000ꯔꯣꯝ ꯍꯦꯟꯅ ꯃꯩ ꯆꯥꯛꯂꯝꯒꯅꯤ ꯍꯥꯏꯅ ꯄꯥꯎ ꯇꯥꯛꯄꯤ꯫ ꯌꯨꯝ ꯃꯩ ꯆꯥꯛꯈ꯭ꯔꯕ ꯃꯤꯑꯣꯏ ꯀꯌꯥꯗꯨꯒꯤ ꯊꯃꯣꯏꯗ ꯐꯥꯎꯔꯝꯒꯗꯕ ꯆꯩꯅꯥ ꯑꯗꯨ ꯑꯩꯈꯣꯏ ꯌꯨꯝ ꯃꯩ ꯆꯥꯛꯇ꯭ꯔꯤꯕ ꯑꯩꯒꯤ ꯏꯃꯨꯡꯗ ꯑꯁꯤ ꯑꯅꯥ ꯌꯥꯎꯗ꯭ꯔꯤꯕꯁꯤꯡꯗ ꯆꯞ ꯆꯥꯅ ꯐꯥꯎꯔꯛꯄ ꯃꯤꯀꯨꯞꯇꯨꯗꯅꯤ ꯑꯩꯈꯣꯏꯒꯤ ꯑꯄꯨꯟꯕ ꯑꯃ ꯑꯣꯏꯕ ꯄꯥꯡꯒꯜꯗ ꯀꯅꯥꯅꯁꯨ ꯅꯝꯊꯕ ꯉꯝꯂꯣꯏꯗꯧꯔꯤꯕ ꯑꯁꯤ꯫ ꯃꯈꯥ ꯇꯥꯕ ꯏꯁꯥꯒꯤ ꯋꯥꯔꯣꯜ ꯊꯝꯕꯤꯅꯕꯒꯤꯗꯃꯛꯇ ꯅꯝꯕꯣꯜ ꯕꯖꯥꯔꯗꯒꯤ ꯑꯩꯒꯤ ꯏꯅꯥꯎ ꯑꯦꯝ ꯒꯪꯒꯥ꯫ ꯃꯃꯥꯡꯗ ꯍꯥꯏꯖꯕꯗꯨꯅꯤ, ꯅꯨꯄꯤ ꯈꯨꯗꯤꯡꯃꯛ ꯏꯃꯥꯒꯤ ꯁꯛꯇꯝ ꯂꯥꯡꯃꯤꯟꯅꯁꯦ ꯍꯥꯏꯗꯅ ꯏꯃꯥ ꯍꯥꯏꯅ ꯏꯀꯥꯏ ꯈꯨꯝꯅꯕ ꯎꯠꯆꯒꯦ꯫ ꯏꯃꯥ ꯒꯪꯒꯥ, ꯂꯦꯡꯁꯤꯟꯕꯤꯔꯛꯁꯤ꯫ ꯂꯝꯗꯝꯁꯤꯕꯨ ꯀꯣꯟꯕꯤꯔꯤꯕ ꯏꯕꯨꯡꯉꯣ ꯏꯕꯦꯝꯃ ꯃꯐꯝꯗ ꯈꯨꯕꯥꯛ ꯆꯥꯡꯖꯧ ꯇꯔꯥ ꯂꯣꯟꯅꯔꯒ ꯈꯨꯔꯨꯝꯖꯔꯤ꯫ ꯑꯃꯗꯤ ꯑꯩꯈꯣꯏꯒꯤ ꯑꯍꯟꯒꯤ ꯐꯝꯐꯝ ꯂꯥꯡꯗ ꯂꯦꯡꯁꯤꯟꯕꯤꯔꯤꯕ ꯑꯈꯪ ꯑꯍꯩ, ꯂꯥꯏ ꯒꯨꯔꯨꯖꯣꯟꯒꯤ ꯁꯛꯐꯝ ꯂꯧꯔꯤꯕ ꯏꯃꯥ ꯏꯆꯦꯁꯤꯡ ꯑꯩꯅ ꯈꯨꯔꯨꯝꯖꯔꯤ꯫ ꯂꯣꯏꯅ ꯂꯣꯏꯅꯅ ꯀꯥꯆꯤꯟ ꯀꯣꯌꯥ, ꯈꯨꯡꯒꯪ, ꯁꯣꯍꯣꯔ, ꯃꯐꯝ ꯈꯨꯗꯤꯡꯃꯛꯇꯒꯤ ꯑꯋꯥ ꯅꯨꯡꯉꯥꯏꯒꯤ ꯄꯥꯎꯗꯝ ꯄꯨꯕꯤꯔꯛꯂꯤꯕ ꯅꯨꯡꯁꯤꯖꯔꯕ ꯏꯆꯤꯟ ꯏꯅꯥꯎ ꯈ꯭ꯋꯥꯏ ꯇꯔꯥꯕꯁꯨ ꯑꯩꯅ ꯈꯨꯔꯨꯝꯖꯔꯤ꯫ ꯑꯩꯅ ꯀꯔꯤꯒꯨꯝꯕ ꯋꯥꯐꯝ ꯈꯔ ꯊꯝꯈꯤꯕ ꯃꯇꯝꯗ ꯁꯣꯏꯈꯤ ꯂꯥꯟꯈꯤꯕ ꯌꯥꯎꯔꯕꯁꯨ ꯂꯦꯡꯕꯤꯔꯛꯂꯤꯕ ꯈ꯭ꯋꯥꯏ ꯇꯔꯥꯅ ꯉꯥꯛꯄꯤꯒꯅꯤ ꯍꯥꯏꯅ ꯑꯩꯅ ꯑꯁꯥ ꯇꯧꯖꯩ꯫ ꯉꯁꯤ ꯌꯥꯝꯅ ꯇꯥꯟꯖꯥ ꯆꯥꯔꯕ ꯃꯤꯀꯨꯞꯅꯤ꯫ ꯌꯥꯝ ꯊꯦꯡꯗ꯭ꯔꯤ, ꯌꯥꯝꯁꯨ ꯉꯟꯗ꯭ꯔꯤ, ꯃꯇꯝ ꯆꯞ ꯆꯥꯔꯦ꯫ ꯑꯩꯈꯣꯏ ꯄꯨꯟꯁꯤꯜꯍꯧꯗ꯭ꯔꯒꯗꯤ ꯍꯌꯦꯡ ꯇꯨꯡꯗ ꯍꯧꯔꯛꯀꯗꯧꯔꯤꯕ ꯏꯆꯥꯁꯤꯡ, ꯏꯁꯨꯁꯤꯡ ꯑꯗꯨꯅ ꯑꯩꯈꯣꯏꯗ ꯋꯥꯍꯪ ꯍꯪꯉꯛꯀꯅꯤ, ꯃꯃꯥ ꯑꯃ ꯑꯣꯏꯅ, ꯃꯕꯣꯛ ꯑꯃ ꯑꯣꯏꯅ ꯀꯔꯤ ꯄꯥꯎꯈꯨꯝ ꯄꯤꯔꯝꯒꯗꯧꯔꯤꯕꯅꯣ? ꯑꯩꯈꯣꯏ ꯄꯥꯎꯈꯨꯝ ꯄꯤꯐꯝ ꯈꯪꯂꯣꯏ꯫ ꯃꯅꯤꯄꯨꯔ ꯃꯆꯦꯠ ꯇꯥꯈ꯭ꯔꯒꯗꯤ, ꯇꯥꯗ꯭ꯔꯤꯉꯩꯁꯤꯗ ꯀꯅꯥꯅ ꯀꯟꯒꯅꯤ? ꯁꯨꯞꯅꯇꯒꯤ ꯃꯃꯥ ꯑꯣꯏꯕꯤꯁꯤꯡꯅ ꯀꯟꯒꯗꯕꯅꯤ꯫ ꯀꯔꯤꯒꯤꯅꯣ ꯃꯃꯥ ꯑꯣꯏꯕꯤꯁꯤꯡꯅ ꯇꯨꯐꯛ ꯇꯨꯐꯥꯏ ꯆꯟꯅ ꯑꯋꯥꯕꯒꯤ ꯄꯥꯎꯗꯝ ꯇꯝꯕ ꯂꯥꯛꯏꯁꯤꯕꯣ? ꯅꯣꯏꯕꯨ ꯄꯥꯡꯗꯕ ꯅꯨꯄꯤꯔꯣ? ꯀꯔꯝꯕ ꯅꯨꯄꯤꯅꯣ ꯅꯣꯏꯕꯣ? ꯅꯣꯏ ꯑꯋꯥꯕ ꯁꯛꯂꯣꯟ ꯄꯨꯔꯒ ꯂꯥꯛꯀꯅꯨ, ꯅꯨꯡꯉꯥꯏꯕ ꯁꯛꯂꯣꯟꯗ ꯄꯨꯔꯒ ꯂꯥꯛꯎ꯫ ꯃꯤꯅ ꯑꯩꯈꯣꯏꯒꯤ ꯏꯆꯥ 100 ꯍꯥꯠꯈ꯭ꯔꯕꯁꯨ ꯑꯩꯈꯣꯏ 200 ꯍꯥꯠꯀꯅꯤ ꯍꯥꯏꯅ ꯊꯧꯅꯥ ꯂꯩꯅ ꯊꯣꯛꯄꯤꯔꯛꯑꯣ꯫ ꯀꯔꯤꯒꯤꯅꯣ ꯅꯣꯏꯅ ꯊꯧꯅꯥ ꯁꯣꯟꯊꯅ ꯂꯥꯛꯏꯁꯤꯕꯣ? ꯄꯥꯡꯗꯕꯒꯤ ꯃꯇꯧ ꯎꯠꯂꯛꯀꯅꯨ꯫ ꯊꯧꯅꯥ ꯂꯩꯕꯤ ꯃꯃꯥ ꯑꯣꯏꯕꯤꯔꯛꯑꯣ꯫ ꯃꯃꯥ ꯑꯃꯅ ꯀꯔꯤꯒꯤꯗꯃꯛꯇ ꯑꯩꯒꯤ ꯏꯆꯥ ꯑꯃꯅ ꯑꯩꯒꯤ ꯏꯃꯥꯡꯗ ꯊꯋꯥꯏꯅ ꯄꯣꯟꯊꯥ ꯊꯥꯈꯤꯕꯗꯣ ꯂꯥꯏꯕꯛ ꯐꯕꯅꯦ, ꯂꯩꯒꯤ ꯗꯣꯂꯥꯏ ꯇꯣꯡꯂꯒ ꯊꯥꯈꯤꯕ ꯃꯇꯝꯗ ꯀꯔꯤꯒꯤ ꯃꯤꯠꯇꯒꯤ ꯄꯤ ꯆꯦꯟꯊꯒꯗꯧꯔꯤꯕꯅꯣ? ꯅꯣꯛꯅ ꯅꯣꯛꯅ ꯕꯤꯗꯥꯏ ꯄꯤꯁꯦ꯫ ꯑꯗꯨꯒꯨꯝꯕ ꯃꯃꯥꯅꯦ꯫ ꯑꯩꯁꯨ ꯑꯗꯨꯒꯨꯝꯕ ꯃꯃꯥ ꯑꯣꯏꯒꯗꯕꯅꯤ꯫ ꯉꯁꯤ ꯃꯐꯝꯁꯤꯗ ꯁꯦꯟꯇꯔꯅ ꯑꯩꯈꯣꯏ ꯃꯅꯤꯄꯨꯔꯗ ꯐꯨꯔꯨꯞ ꯃꯆꯥꯁꯤꯡꯗ ꯃꯤꯠꯌꯦꯡ ꯃꯥꯟꯅꯗꯕ ꯃꯤꯠꯌꯦꯡ ꯎꯠꯂꯦ ꯍꯥꯏ꯫ ꯎꯠꯐꯝ ꯊꯣꯛꯑꯦ꯫ ꯁꯤꯗ ꯂꯩꯔꯤꯕ ꯏꯃꯥ ꯏꯕꯦꯟꯁꯤꯡꯁꯤꯕꯨ ꯗ꯭ꯔꯒ ꯂꯂꯣꯟꯕꯤꯔꯣ? ꯅꯝꯕꯔ 4 ꯌꯣꯟꯕ꯭ꯔꯣ? ꯀꯗꯥꯏꯗꯒꯤ ꯄꯩꯁꯥꯅꯣ ꯅꯣꯏꯗꯤ ꯁꯦꯟꯇꯔꯗ ꯄꯤꯒꯗꯧꯔꯤ? ꯑꯁꯥꯝ ꯔꯥꯏꯐꯜꯗ ꯅꯣꯏ ꯀꯔꯝꯕ ꯄꯩꯁꯥ ꯄꯤꯔꯒ ꯑꯁꯥꯝ ꯔꯦꯖꯤꯃꯦꯟꯠꯅ ꯑꯩꯈꯣꯏꯅ ꯂꯩꯕ ꯉꯝꯗꯧꯔꯤꯕꯅꯣ? ꯂꯩꯕ ꯉꯝꯃꯣꯏꯗꯕ ꯑꯩꯈꯣꯏꯒꯤꯗꯃꯛꯇꯗꯤ ꯃꯤꯆꯪ ꯃꯤꯈꯥꯏ ꯅꯥꯏꯅ ꯃꯤꯠꯌꯦꯡ ꯌꯦꯡꯉꯛꯄ ꯇꯥꯕꯅꯦ꯫ ꯃꯁꯤ ꯑꯩꯈꯣꯏ ꯀꯅꯥꯗ ꯂꯧꯊꯣꯛꯍꯟꯒꯅꯤ? ꯃꯅꯤꯄꯨꯔ ꯁꯔꯀꯥꯔ ꯅꯠꯇꯦ, ꯁꯦꯟꯇꯔꯗ ꯇꯥꯏꯅꯒꯗꯕꯅꯦ꯫ ꯁꯦꯟꯇꯔꯅ ꯃꯔꯨ ꯍꯨꯟꯕꯅꯦ꯫ ꯄꯨꯝꯅꯃꯛꯀꯤ ꯊꯧꯑꯣꯡ ꯊꯧꯁꯤꯟꯗꯤ ꯏꯟꯗꯤꯌꯥ ꯒꯣꯔꯃꯦꯟꯅꯦ꯫ ꯀꯔꯤꯒꯤꯅꯣ ꯏꯟꯗꯤꯌꯥ ꯒꯣꯔꯃꯦꯟꯒꯤ ꯃꯊꯛꯇ ꯉꯁꯤ ꯊꯥꯔꯛꯈꯤ, ꯀꯨꯜꯗꯤꯞ ꯊꯥꯔꯛꯑꯦ꯫ ꯀꯨꯜꯗꯤꯞꯀꯤ ꯔꯤꯐ꯭ꯌꯨꯖꯤ ꯀꯔꯤꯒꯤꯅꯣ ꯃꯩ ꯊꯥꯗ꯭ꯔꯤꯕꯣ? ꯃꯥ ꯃꯁꯥ ꯀꯔꯤꯒꯤ ꯇꯥꯟꯊꯣꯛꯇ꯭ꯔꯤꯕꯅꯣ? ꯃꯃꯥ ꯑꯣꯏꯕꯤ ꯑꯩꯈꯣꯏꯅ ꯉꯁꯤ ꯃꯍꯧꯁꯦ ꯀꯨꯜꯗꯤꯞ ꯃꯅꯤꯄꯨꯔꯗꯒꯤ ꯆꯠꯈꯣ ꯍꯥꯏꯁꯦ ꯃꯥꯅ ꯄꯣꯔꯛꯄ ꯅꯠꯇ꯭ꯔꯣ? ꯃꯥ ꯃꯇꯨꯡ ꯏꯟꯅꯔꯛꯄ ꯃꯅꯤꯄꯨꯔꯁꯤꯗ ꯀꯔꯤꯒꯤ ꯁꯦꯟꯇ꯭ꯔꯦꯜ ꯐꯣꯔꯁ ꯄꯨꯔꯛꯂꯒ ꯑꯩꯈꯣꯏꯗ ꯑꯣꯠꯂꯤꯕꯅꯣ? ꯑꯗꯨ ꯑꯣꯏꯔꯗꯤ ꯉꯁꯤ ꯃꯃꯥ ꯂꯤꯁꯤꯡ ꯂꯤꯁꯤꯡꯁꯦ ꯈ꯭ꯋꯥꯡꯗ ꯈ꯭ꯋꯥꯡꯁꯦꯠ ꯁꯦꯠꯄꯤꯌꯣ꯫ ꯀꯨꯜꯗꯤꯞꯀꯤ ꯔꯤꯐ꯭ꯌꯨꯖꯤ ꯍꯧꯖꯤꯛ ꯆꯞ ꯆꯥꯅ ꯃꯩ ꯊꯥꯕ ꯌꯥꯔꯕ ꯃꯇꯝꯅꯤ꯫ ꯗꯦꯜꯂꯤꯗ ꯆꯠꯄꯤꯈꯣ, ꯍꯣꯝ ꯃꯤꯅꯤꯁꯇꯔꯒꯤ ꯃꯌꯨꯝꯗ ꯉꯥꯛꯄꯤꯔꯨꯁꯨ ꯍꯥꯏꯌꯣ꯫ ꯀꯔꯤꯒꯤ ꯍꯥꯏꯗ꯭ꯔꯤꯕꯅꯣ? ꯍꯥꯏꯁꯦ ꯅꯣꯏꯒꯤ ꯃꯥꯡ ꯊꯥꯔꯒ ꯑꯩꯅ꯫ ꯀꯔꯤꯒꯤꯗꯃꯛꯇ ꯅꯣꯏꯅ ꯇꯨꯐꯥꯛ ꯇꯨꯐꯥꯏ ꯆꯜꯂꯒ ꯂꯩꯒꯗꯧꯔꯤꯅꯣ? ꯑꯅꯤꯁꯨꯕꯗ, ꯏꯟꯗꯤꯌꯥ ꯒꯣꯔꯃꯦꯟꯅ ꯂꯧꯐꯝ ꯊꯣꯛꯄ ꯊꯕꯛ ꯃꯇꯝ ꯆꯥꯅ ꯂꯧꯈꯠꯂꯛꯇꯕ꯫ ꯂꯧꯈꯠꯂꯛꯂꯣꯏ꯫ ꯉꯁꯤ ꯐꯥꯎꯕꯗ ꯏꯟꯗꯤꯌꯥꯒꯤ ꯄ꯭ꯔꯥꯏꯝ ꯃꯤꯅꯤꯁꯇꯔꯅ ꯁꯦꯝꯈꯤꯕ ꯆꯥꯔꯅꯦ꯫ ꯑꯈꯪ ꯑꯍꯩ ꯃꯌꯥꯝ ꯌꯥꯎꯔꯝꯒꯅꯤ, ꯃꯃꯥ ꯑꯣꯏꯕꯤ ꯏꯆꯝ ꯆꯝꯕ ꯈꯨꯗꯤꯡꯃꯛꯁꯨ ꯂꯣꯏꯅ ꯈꯪꯉꯝꯒꯅꯤ꯫ ꯏꯟꯗꯤꯌꯥꯒꯤ ꯄ꯭ꯔꯥꯏꯝ ꯃꯤꯅꯤꯁꯇꯔꯅ ꯁꯦꯝꯈꯤ꯫ ꯑꯗꯨꯒꯨꯝꯕ ꯑꯦꯛ ꯑꯃꯈꯛ ꯄꯥꯁ ꯇꯧꯈꯤ, ꯁꯤꯇꯤꯖꯟꯁꯤꯞ ꯑꯦꯃꯦꯟꯃꯦꯟ ꯕꯤꯜ, ꯃꯌꯥꯝ ꯈꯪꯅꯔꯝꯒꯅꯤ꯫ ꯃꯗꯨꯒꯤ ꯈꯨꯗꯣꯡꯆꯥꯕ ꯂꯧꯔꯒ ꯀꯨꯀꯤꯅ ꯃꯅꯤꯄꯨꯔꯗ ꯆꯪꯉꯛꯂꯒ ꯃꯈꯣꯏꯒꯤ ꯖꯒꯥ ꯅꯤꯔꯛꯄꯅꯦ꯫ ꯖꯒꯥ ꯄꯤꯕ ꯉꯝꯂꯣꯏ꯫ ꯃꯩꯇꯩꯒꯤ ꯏꯒꯤ ꯏꯆꯦꯜ ꯈꯪꯅ ꯏꯍꯨꯟ ꯄ꯭ꯔꯥꯏꯝ ꯃꯤꯅꯤꯁꯇꯔꯅ ꯍꯨꯟꯒꯗꯕꯅꯦ꯫ ꯑꯗꯨꯅꯅꯦ ꯉꯁꯤ ꯄ꯭ꯔꯥꯏꯝ ꯃꯤꯅꯤꯁꯇꯔꯅ ꯑꯩꯈꯣꯏꯗ ꯃꯤꯠꯌꯦꯡ ꯆꯞ ꯃꯥꯟꯅꯕ ꯃꯤꯠꯌꯦꯡ ꯌꯦꯡꯗ꯭ꯔꯤꯕꯁꯦ꯫ ꯃꯁꯤ ꯂꯝꯗꯝꯁꯤꯒꯤ ꯏꯃꯥ ꯑꯣꯏꯕꯤ ꯈꯨꯗꯤꯡꯃꯛꯅ ꯉꯁꯤꯗꯒꯤꯗꯤ ꯇꯣꯉꯥꯟ ꯇꯣꯉꯥꯟ ꯇꯥꯕꯤꯒꯅꯨ꯫ ꯑꯩꯈꯣꯏ ꯄꯨꯟꯁꯤꯜꯂꯒ ꯏꯟꯗꯤꯌꯥꯒꯤ ꯄ꯭ꯔꯥꯏꯝ ꯃꯤꯅꯤꯁꯇꯔꯒꯤ ꯃꯊꯛꯇ ꯑꯩꯈꯣꯏꯅ ꯂꯧꯐꯝ ꯊꯣꯛꯄ ꯑꯦꯛꯁꯟ ꯂꯧꯈꯠꯀꯗꯕꯅꯦ꯫ ꯍꯣꯝ ꯃꯤꯅꯤꯁꯇꯔꯒꯤ ꯃꯐꯝꯗ ꯑꯩꯈꯣꯏ ꯈꯨꯗꯤꯡꯃꯛꯅ ꯏꯟꯗꯤꯌꯥꯒꯤ ꯃꯐꯝꯁꯤꯗ ꯂꯩꯔꯤꯕ ꯌꯨꯅꯤꯌꯟ ꯇꯦꯔꯤꯇꯣꯔꯤꯒꯤ ꯁ꯭ꯇꯦꯠꯀꯤ ꯆꯤꯐ ꯃꯤꯅꯤꯁꯇꯔ ꯈꯨꯗꯤꯡꯃꯛꯇ ꯑꯩꯈꯣꯏꯒꯤ ꯃꯤꯆꯪ ꯆꯪꯕꯤꯌꯨ, ꯑꯩꯈꯣꯏ ꯃꯅꯤꯄꯨꯔ ꯁꯥꯟꯇꯤ ꯄꯤꯕꯤꯌꯨ ꯍꯥꯏꯕ ꯏꯃꯦꯜꯒꯤ ꯈꯨꯠꯊꯥꯡꯗ ꯃꯃꯥ ꯑꯣꯏꯕꯤ ꯆꯞ ꯃꯥꯟꯅꯅ ꯊꯥꯁꯦ꯫ ꯃꯇꯝꯗꯨꯗ ꯏꯟꯗꯤꯌꯥꯒꯤ ꯄ꯭ꯔꯥꯏꯝ ꯃꯤꯅꯤꯁꯇꯔ ꯇꯨꯃꯤꯟꯅ ꯂꯩꯕ꯭ꯔꯥ ꯌꯦꯡꯁꯦ꯫ ꯃꯥꯅ ꯇꯨꯃꯤꯟꯅ ꯂꯩꯔꯒꯗꯤ ꯅꯛꯅꯕ ꯀꯟꯇ꯭ꯔꯤꯗ ꯑꯩꯈꯣꯏꯒꯤꯗꯃꯛꯇ ꯃꯇꯦꯡ ꯅꯤꯁꯦ꯫ ꯀꯔꯤꯒꯤꯅꯣ ꯅꯣꯏꯅ ꯁꯤꯗ ꯇꯨꯃꯤꯟ ꯇꯨꯃꯤꯟ ꯐꯝꯃꯒ ꯂꯩꯔꯤꯕꯣ? ꯂꯣꯏꯅ ꯍꯧꯒꯠꯂꯣ, ꯂꯣꯏꯅ ꯆꯠꯁꯦ꯫ ꯀꯔꯤꯒꯤ ꯑꯩꯈꯣꯏꯅ ꯇꯨꯃꯤꯟꯅ ꯂꯩꯒꯗꯕ ꯃꯇꯝꯅꯣ? ꯌꯨꯝꯗ ꯂꯥꯡꯃꯩ ꯆꯥꯛꯑꯒ ꯑꯩꯈꯣꯏꯅ ꯍꯧꯖꯤꯛ ꯇꯨꯃꯤꯟꯅ ꯂꯩꯕ ꯃꯇꯝꯗ ꯏꯆꯥ ꯁꯤꯈ꯭ꯔꯦꯅ ꯁꯣꯔꯣꯛꯇ ꯑꯩꯈꯣꯏꯅ ꯂꯦꯡꯉꯒ ꯂꯩꯒꯗꯕ ꯅꯠꯇꯦ꯫ ꯂꯥꯟꯐꯝꯗ ꯄꯥꯏꯁꯤꯟꯒꯗꯕꯅꯦ꯫ ꯊꯧꯅꯥ ꯂꯩꯅ ꯃꯥꯌꯣꯛꯅꯒꯗꯕꯅꯦ꯫ ꯌꯨꯝ ꯂꯩꯇꯕꯕꯨ ꯌꯨꯝ ꯁꯥꯒꯅꯤ꯫ ꯅꯈꯣꯏ ꯅꯈꯣꯏꯒꯤ ꯌꯨꯝꯗꯨꯕꯨ ꯑꯩꯒꯤ ꯌꯦꯅꯈꯥꯗ ꯁꯥꯔꯒ ꯂꯩꯌꯨ ꯍꯥꯏꯕꯗꯨꯅ ꯅꯣꯏ ꯌꯥꯒꯗ꯭ꯔꯥ? ꯁꯥꯕꯁꯤ ꯆꯨꯔꯆꯥꯟꯄꯨꯔꯗ ꯁꯥꯔꯨ ꯂꯥꯎ ꯍꯥꯏꯕꯁꯤ ꯀꯔꯤꯒꯤꯅꯣ ꯏꯃꯥ ꯏꯕꯦꯟ ꯈꯨꯗꯤꯡꯃꯛꯅ ꯍꯥꯏꯗ꯭ꯔꯤꯕ? ꯍꯥꯏꯁꯦ, ꯂꯨꯄꯥ 1000 ꯁꯦꯟꯇꯔꯗ ꯅꯈꯣꯏ ꯅꯈꯣꯏꯅ ꯂꯩꯔꯤꯕ ꯔꯤꯂꯤꯐ ꯀꯦꯝꯞꯇ ꯌꯦꯟꯕꯗ ꯀꯔꯤꯒꯤ ꯂꯧꯔꯤꯅꯣ? ꯅꯣꯏꯒꯤꯗꯃꯛꯇ ꯈꯜꯂꯨꯕꯗ ꯑꯩꯈꯣꯏ ꯊꯃꯣꯏꯁꯦ ꯈꯨꯇꯨꯝ ꯁꯣꯛꯑꯦ꯫ ꯅꯣꯏꯕꯨ ꯂꯨꯄꯥ 1000ꯅ ꯄꯤꯕ ꯂꯩꯕ ꯌꯥꯕ ꯃꯤꯔꯣ? ꯅꯣꯏꯒꯤ ꯃꯃꯜ ꯀꯌꯥꯅꯣ? ꯅꯆꯥꯒꯤ ꯃꯃꯜ ꯀꯌꯥꯅꯣ? ꯅꯣꯏ ꯅꯆꯥꯒꯤ ꯃꯃꯜ ꯈꯪꯕꯤꯌꯨ꯫ ꯑꯩ ꯊꯃꯣꯏ ꯁꯣꯛꯅ ꯅꯨꯡꯉꯥꯏꯇꯦ꯫ ꯃꯁꯦ ꯃꯃꯥ ꯑꯃ ꯑꯣꯏꯅ ꯂꯨꯄꯥ 1000ꯒꯤꯗꯃꯛꯇ ꯑꯩꯈꯣꯏ ꯍꯤꯡꯒꯗꯕ ꯅꯠꯇꯦ꯫ ꯀꯨꯀꯤꯁꯤꯡꯅ ꯄꯩꯁꯥ ꯂꯧꯔꯣꯏ ꯍꯥꯏꯔꯒ ꯑꯩꯈꯣꯏꯅ ꯀꯔꯤꯒꯤ ꯄꯩꯁꯥ ꯃꯤ ꯇꯥꯗꯨꯅ? ꯑꯩꯈꯣꯏꯁꯨ ꯂꯧꯔꯣꯏ꯫ ꯑꯩꯈꯣꯏꯒꯤ ꯖꯒꯥ ꯑꯃꯠꯇ ꯃꯥꯡꯕ ꯌꯥꯔꯣꯏ, ꯖꯒꯥ ꯑꯃꯠꯇ ꯁꯣꯛꯄ ꯌꯥꯔꯣꯏ꯫ ꯆꯠꯈ꯭ꯔꯤꯕ ꯏꯆꯥꯁꯤꯡꯁꯤꯗꯤ ꯌꯥꯝ ꯐꯩ, ꯑꯩꯈꯣꯏꯒꯤꯗꯃꯛꯇ ꯆꯠꯈꯤꯕꯅꯦ꯫ ꯉꯁꯤ ꯍꯧꯈꯤꯕ ꯅꯨꯃꯤꯠꯁꯤꯗꯒꯤ ꯀꯥꯆꯤꯟ ꯀꯣꯌꯥ ꯂꯣꯏꯖꯤꯡ ꯂꯣꯌꯥ ꯈꯨꯗꯤꯡꯃꯛꯀꯤ ꯃꯃꯥ ꯑꯣꯏꯕꯤ ꯈꯨꯗꯤꯡꯃꯛꯇ ꯑꯩꯅ ꯔꯤꯀ꯭ꯋꯦꯁ ꯇꯧꯔꯤ, ꯑꯩꯈꯣꯏ ꯆꯞ ꯃꯥꯟꯅꯕ ꯃꯤꯠꯌꯦꯡꯗ ꯌꯦꯡꯂꯒ ꯃꯅꯤꯄꯨꯔꯁꯤꯗ ꯆꯪꯉꯛꯂꯤꯕ ꯏꯟꯗꯤꯌꯥꯒꯤ ꯑꯥꯔꯝ ꯐꯣꯔꯁ ꯃꯌꯥꯝꯁꯦ ꯑꯩꯈꯣꯏ ꯈꯨꯗꯤꯡꯃꯛꯅ ꯇꯛꯊꯣꯛꯈꯤꯁꯤ꯫ ꯑꯩꯈꯣꯏꯒꯤꯁꯨ ꯍꯦꯔꯣ ꯂꯩꯌꯦ꯫ ꯏꯃꯥ ꯂꯩꯕꯥꯛ ꯉꯥꯛꯅꯅꯕꯒꯤꯗꯃꯛꯇ ꯑꯩꯈꯣꯏꯒꯤꯁꯨ ꯃꯅꯤꯄꯨꯔꯒꯤ ꯍꯦꯔꯣ ꯂꯩꯖꯩꯌꯦ꯫ ꯀꯔꯤꯒꯤ ꯆꯤꯟꯇꯥ ꯂꯩꯔꯤꯅꯣ? ꯁꯦꯟꯇ꯭ꯔꯦꯜ ꯐꯣꯔꯁꯅ ꯑꯩꯈꯣꯏ ꯀꯌꯥꯝ ꯀꯨꯏꯅ ꯉꯥꯛꯄꯤꯒꯗꯣꯏꯅꯣ? ꯉꯥꯛꯑꯣꯏ꯫ ꯑꯩꯈꯣꯏꯒꯤ ꯍꯦꯔꯣꯁꯤꯡꯁꯦ ꯑꯩꯈꯣꯏꯅ ꯁꯟꯃꯥꯟ ꯑꯙꯤꯀꯥꯔ ꯊꯝꯂꯒ ꯄꯤꯁꯦ, ꯍꯪꯁꯦ꯫ ꯃꯅꯤꯄꯨꯔꯒꯤ ꯆꯤꯐ ꯃꯤꯅꯤꯁꯇꯔꯗ ꯅꯪ ꯀꯔꯤ ꯁꯛꯇꯤ ꯋꯥꯠꯄꯒꯤꯅꯣ ꯆꯤꯡ ꯇꯝ ꯈꯥꯏꯍꯟꯗꯣꯏꯁꯦ? ꯃꯃꯥ ꯑꯩꯈꯣꯏꯗ ꯍꯥꯏꯌꯣ꯫ ꯀꯅꯥꯅ ꯅꯪꯒꯤ ꯁꯛꯇꯤ ꯂꯧꯈ꯭ꯔꯦ? ꯑꯩꯈꯣꯏ ꯂꯧꯕꯤꯔꯨꯒꯦ꯫ ꯗꯤꯜꯂꯤꯒꯤ ꯄ꯭ꯔꯥꯏꯝ ꯃꯤꯅꯤꯁꯇꯔꯅ ꯃꯥꯒꯤ ꯁꯛꯇꯤ ꯃꯨꯟꯈꯤꯕ꯭ꯔꯥ? ꯍꯣꯝ ꯃꯤꯅꯤꯁꯇꯔꯅ ꯁꯛꯇꯤ ꯃꯨꯟꯈꯤꯕ꯭ꯔꯥ? ꯃꯃꯥ ꯑꯩꯈꯣꯏ ꯍꯪꯉꯨꯁꯦ, ꯀꯤꯔꯣꯏꯁꯦ꯫ ꯃꯥꯒꯤ ꯁꯛꯇꯤ ꯑꯩꯈꯣꯏ ꯄꯤꯁꯦ꯫ ꯐꯝ ꯊꯥꯗꯣꯛꯄ ꯌꯥꯔꯣꯏ꯫ ꯃꯈꯣꯏꯅ ꯂꯣꯏꯁꯤꯜꯂꯝꯒꯗꯕ ꯂꯥꯂꯣꯡꯅꯦ꯫ ꯑꯩꯈꯣꯏꯅ ꯍꯧꯗꯦ ꯂꯥꯟ꯫ ꯑꯗꯨꯗꯤ ꯀꯅꯥꯅ ꯂꯣꯏꯁꯤꯟꯕꯅꯦ? ꯑꯍꯥꯟꯕꯗ ꯃꯅꯤꯄꯨꯔꯒꯤ ꯆꯤꯐ ꯃꯤꯅꯤꯁꯇꯔ, ꯑꯅꯤꯁꯨꯕꯗ ꯏꯟꯗꯤꯌꯥꯒꯤ ꯄ꯭ꯔꯥꯏꯝ ꯃꯤꯅꯤꯁꯇꯔ, ꯑꯍꯨꯝꯁꯨꯕꯗ ꯍꯣꯝ ꯃꯤꯅꯤꯁꯇꯔ, ꯑꯗꯨꯒ ꯃꯔꯤꯁꯨꯕꯗꯅ ꯑꯁꯥꯝꯒꯤ ꯆꯤꯐ ꯃꯤꯅꯤꯁꯇꯔ꯫ ꯃꯤꯅꯤꯁꯇꯔ ꯑꯇꯩ ꯂꯥꯛꯇꯦ꯫ ꯑꯁꯥꯝꯒꯤ ꯆꯤꯐ ꯃꯤꯅꯤꯁꯇꯔ ꯃꯅꯤꯄꯨꯔꯗ ꯂꯥꯛꯏ꯫ ꯃꯥꯒꯤ ꯃꯅꯨꯡꯗ ꯀꯔꯤ ꯍꯨꯔꯥꯟꯕ ꯑꯔꯣꯟꯕ ꯑꯦꯖꯦꯟꯗꯥ ꯂꯩꯒꯦ? ꯃꯁꯤ ꯃꯃꯥ ꯑꯣꯏꯕꯤ ꯑꯩꯈꯣꯏꯗ ꯁꯦꯡꯗꯣꯔꯛꯑꯣ ꯍꯥꯏꯕꯁꯦ ꯉꯁꯤ ꯇꯤꯜꯂꯤꯕ ꯃꯃꯥꯁꯤꯡꯁꯤꯅ ꯃꯅꯤꯄꯨꯔꯒꯤ ꯏꯟꯗꯤꯌꯥꯒꯤ ꯀꯥꯆꯤꯟ ꯀꯣꯌꯥ ꯁꯤꯟꯕ ꯊꯨꯡꯅ ꯄ꯭ꯔꯦꯁ ꯅꯣꯠ ꯊꯣꯛꯑꯣ꯫ ꯑꯁꯥꯝꯒꯤ ꯆꯤꯐ ꯃꯤꯅꯤꯁꯇꯔꯅ ꯀꯔꯤꯒꯤ ꯃꯅꯤꯄꯨꯔꯗ ꯂꯥꯛꯂꯤꯕꯅꯣ? ꯑꯇꯣꯞꯄ ꯁ꯭ꯇꯦꯠꯀꯤ ꯃꯤꯅꯤꯁꯇꯔ ꯑꯃꯐꯥꯎ ꯂꯥꯛꯇꯅ ꯀꯔꯤ ꯑꯔꯣꯟꯕ ꯃꯔꯤ ꯂꯩꯒꯦ ꯍꯥꯏꯕꯁꯦ ꯃꯃꯥ ꯑꯣꯏꯕ ꯑꯩꯈꯣꯏ ꯈꯪꯕ ꯄꯥꯝꯃꯤ ꯍꯥꯏꯗꯨꯅ ꯃꯦꯗꯤꯌꯥꯒꯤ ꯈꯨꯠꯊꯥꯡꯗ ꯏꯟꯗꯤꯌꯥꯒꯤ ꯃꯐꯝ ꯁꯤꯟꯕ ꯊꯨꯡꯅ ꯊꯥꯗꯔꯛꯁꯦ꯫ ꯃꯇꯝꯗꯨꯗ ꯃꯤꯅꯁꯨ ꯍꯥꯏꯌꯨ꯫ ꯑꯩꯈꯣꯏꯒꯤ ꯂꯧꯒꯤꯗꯃꯛꯇꯁꯨ ꯃꯈꯣꯏꯅ ꯉꯥꯛꯄꯤꯔꯝꯗ꯭ꯔꯗꯤ ꯑꯩꯈꯣꯏꯒꯤ ꯃꯅꯤꯄꯨꯔꯒꯤ ꯍꯦꯔꯣꯁꯤꯡꯅ ꯉꯥꯛꯈꯤꯕꯗ ꯑꯩꯈꯣꯏꯒꯤ ꯂꯧꯕꯨꯛ ꯍꯥꯡꯉꯣꯏ꯫ ꯑꯩꯈꯣꯏꯒꯤ ꯂꯧꯕꯨꯛ ꯁꯨꯡꯍꯥꯡ ꯍꯥꯡꯉꯣꯏ꯫ ꯑꯩꯈꯣꯏꯒꯤ ꯃꯅꯤꯄꯨꯔꯒꯤ ꯍꯦꯔꯣ ꯂꯩꯔꯦ ꯍꯥꯏꯕꯁꯦ ꯃꯃꯥ ꯑꯣꯏꯕꯤ ꯑꯩꯈꯣꯏꯅ ꯉꯁꯤ ꯍꯥꯏꯕ ꯅꯨꯃꯤꯠꯁꯤꯗꯒꯤꯗꯤ ꯇꯥꯛꯂꯁꯦ꯫ ꯑꯗꯨꯅ ꯂꯝꯗꯝ ꯂꯝꯗꯝꯗꯒꯤ ꯂꯥꯛꯂꯤꯕ ꯏꯆꯤꯟ ꯏꯅꯥꯎꯁꯤꯡ, ꯄꯨꯛꯅꯤꯡ ꯁꯣꯟꯊꯕꯤꯒꯅꯨ꯫ ꯅꯈꯣꯏꯒꯤꯗꯃꯛ, ꯑꯩꯈꯣꯏꯒꯤꯗꯃꯛ ꯉꯥꯛꯄꯤꯅꯕ ꯏꯆꯥ ꯏꯁꯨ ꯌꯥꯝꯅ ꯂꯩ, ꯑꯗꯨꯕꯨ ꯑꯩꯈꯣꯏꯅ ꯃꯥꯡꯖꯤꯟ ꯊꯥꯁꯤ ꯍꯥꯏꯕ ꯋꯥꯐꯝ ꯑꯁꯦ ꯊꯝꯂꯒ ꯑꯩ ꯃꯌꯥꯝꯗꯒꯤ ꯕꯤꯗꯥꯏ ꯂꯧꯖꯒꯦ꯫ ꯈꯥ ꯃꯔꯥꯝꯗꯒꯤ ꯏꯃꯥ ꯑꯣ ꯕꯤꯅꯥ ꯗꯦꯕꯤ ꯑꯃꯨꯛ ꯀꯧꯁꯤꯟꯖꯔꯤ꯫ 2023꯫ Manipur Women Convention on Manipur Crisis ꯍꯥꯏꯕ ꯊꯧꯔꯝ ꯑꯁꯤꯗ ꯑꯣꯔꯒꯅꯥꯏꯖ ꯕꯥꯏ ꯁꯤꯡꯂꯨꯞ, ꯂꯨꯃꯥꯏ ꯁꯤꯡꯂꯨꯞ ꯍꯥꯏꯅ ꯊꯣꯟꯕꯤꯕ ꯑꯁꯤꯒꯨꯝꯕ ꯊꯧꯔꯝ ꯑꯁꯤꯗ ꯗꯥꯏꯁꯇ ꯂꯦꯡꯁꯤꯟꯕꯤꯔꯤꯕ ꯃꯤꯡ ꯑꯣꯏꯅ ꯑꯃꯃꯝꯇ ꯄꯟꯖꯗ꯭ꯔꯕꯁꯨ ꯏꯀꯥꯏ ꯈꯨꯝꯅꯖꯔꯕꯤ ꯏꯃꯥꯁꯤꯡ, ꯌꯥꯝꯅ ꯅꯣꯂꯨꯛꯅ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯃꯤꯐꯝ ꯑꯁꯤꯗ ꯂꯝ ꯂꯝ ꯈꯨꯗꯤꯡꯃꯛꯇꯒꯤ, ꯈꯨꯡꯒꯪ ꯈꯨꯗꯤꯡꯃꯛꯇꯒꯤ ꯂꯦꯡꯕꯤꯔꯛꯏꯕ ꯏꯃꯥ ꯏꯕꯦꯟ, ꯏꯆꯤꯜ ꯏꯅꯥꯎ, ꯏꯆꯜ ꯏꯆꯥ ꯈ꯭ꯋꯥꯏ ꯄꯨꯝꯅꯃꯛꯄꯨꯁꯨ ꯑꯩꯍꯥꯛꯅ ꯃꯐꯝꯁꯤꯗꯒꯤ ꯀꯣꯛ ꯅꯣꯟꯅ ꯏꯀꯥꯏ ꯈꯨꯝꯅꯕ ꯎꯠꯆꯔꯤ꯫ ꯑꯩꯍꯥꯛ ꯃꯇꯝ ꯁꯥꯡꯅ ꯂꯧꯖꯔꯔꯣꯏ, ꯃꯔꯝꯗꯤ ꯉꯥꯡꯒꯗꯕ ꯃꯌꯥꯝ ꯑꯃꯁꯨ ꯂꯩꯔꯦ꯫ ꯑꯗꯨꯒ ꯌꯥꯅꯤ, ꯌꯥꯅꯤ, ꯉꯥꯡꯕꯤꯌꯨ꯫ ꯌꯥꯏ, ꯌꯥꯏ꯫ ꯉꯁꯤꯃꯛ ꯑꯁꯤꯒꯨꯝꯕ ꯊꯧꯔꯝ ꯑꯃ ꯄꯥꯡꯊꯣꯛꯏꯕ ꯍꯥꯏꯕꯁꯦ ꯃꯃꯥ ꯑꯣꯏꯕꯤ ꯑꯩꯈꯣꯏꯒꯤꯗꯃꯛꯇꯗꯤ ꯈ꯭ꯋꯥꯏꯗꯒꯤ ꯃꯃꯜ ꯌꯥꯝꯂꯕ ꯃꯇꯝ ꯑꯗꯨꯅꯤ ꯍꯥꯏꯕ ꯑꯩ ꯊꯝꯖꯒꯦ꯫ ꯃꯤꯌꯥꯝ ꯄꯨꯝꯅꯃꯛꯅ ꯈꯪꯗꯨꯅ ꯂꯩꯔꯦ, ꯑꯩꯅ ꯍꯟꯖꯤꯟ ꯍꯟꯖꯤꯟ ꯍꯥꯏꯗ꯭ꯔꯒꯁꯨ, ꯃꯦꯒꯤ ꯇꯥꯡ 3ꯗꯒꯤ ꯊꯣꯛꯈꯤꯕ ꯀꯨꯀꯤ ꯑꯃꯗꯤ ꯃꯩꯇꯩꯒꯤ ꯁꯤꯡꯅꯕ ꯂꯥꯜꯍꯧ ꯑꯁꯤꯗ ꯑꯩꯈꯣꯏ ꯃꯩꯇꯩꯁꯨ ꯌꯥꯝꯅ ꯊꯃꯣꯏ ꯁꯣꯛꯅ ꯌꯥꯝꯅ ꯑꯋꯥꯕ ꯀꯌꯥ ꯃꯥꯌꯣꯛꯅꯔꯤ꯫ ꯑꯩꯈꯣꯏꯒꯤ ꯏꯁꯥ ꯈꯨꯡꯒꯪꯃꯛꯇꯗ ꯊꯣꯛꯇ꯭ꯔꯒꯁꯨ ꯑꯩꯈꯣꯏꯒꯤ ꯑꯀꯣꯏꯕꯗ ꯂꯩꯔꯤꯕ ꯏꯝꯐꯥꯜ ꯋꯦꯁꯀꯤ ꯀꯂꯥꯇꯣꯝꯕꯤ, ꯆꯤꯔꯥꯡ ꯑꯃꯗꯤ ꯐꯌꯦꯡ, ꯑꯀꯣꯏꯕꯗ ꯂꯩꯔꯤꯕ ꯂꯝꯁꯤꯡ ꯈꯨꯗꯤꯡꯃꯛꯇ ꯑꯩꯈꯣꯏ ꯌꯥꯝꯅ ꯑꯋꯥꯕ ꯃꯥꯌꯣꯛꯅꯔꯤ꯫ ꯑꯩꯈꯣꯏ ꯖꯒꯥ ꯈꯨꯗꯤꯡꯒꯤ ꯀꯃꯤꯇꯤ ꯁꯦꯝꯗꯅ ꯑꯩꯈꯣꯏ ꯂꯩꯖꯔꯤꯕ, ꯑꯩꯍꯥꯛ ꯏꯁꯥꯃꯛꯇꯤ ꯈꯥꯃꯟ ꯍꯥꯏꯕ ꯈꯨꯡꯒꯪ ꯑꯁꯤꯗꯒꯤ ꯂꯥꯛꯆꯕꯅꯤ꯫ ꯑꯗꯨꯕꯨ ꯑꯩꯈꯣꯏꯒꯤ ꯏꯆꯤꯜ ꯏꯅꯥꯎ, ꯑꯩꯈꯣꯏꯒꯤ ꯅꯍꯥꯁꯤꯡ, ꯏꯆꯜ ꯏꯆꯥ ꯃꯌꯥꯝ ꯑꯃꯅ ꯀꯂꯥꯇꯣꯝꯕꯤꯗ ꯑꯋꯥꯕ ꯀꯌꯥ ꯃꯥꯌꯣꯛꯅꯕꯗ ꯑꯩꯈꯣꯏ ꯁꯔꯨꯛ ꯌꯥꯖꯔꯤ꯫ ꯐꯌꯦꯡꯗ ꯑꯃꯗꯤ ꯆꯤꯔꯥꯡꯗ ꯑꯩꯈꯣꯏ ꯑꯋꯥꯕ ꯀꯌꯥ ꯃꯥꯌꯣꯛꯅꯔꯤ꯫ ꯑꯃꯗꯤ ꯑꯍꯤꯡ ꯀꯌꯥ ꯇꯨꯝꯗꯅ ꯃꯃꯥ ꯑꯣꯏꯕꯤ ꯑꯩꯈꯣꯏꯅ ꯏꯆꯥꯁꯤꯡꯒꯤꯗꯃꯛꯇ ꯀꯔꯝꯕ ꯕꯣꯔ ꯄꯤꯗꯅ ꯑꯋꯥꯕ ꯀꯌꯥꯁꯤ ꯈꯥꯡꯗꯅ ꯑꯃꯨꯛꯇꯪꯗꯤ ꯃꯥꯏ ꯄꯥꯛꯄ ꯍꯥꯏꯕꯗꯣ ꯈꯟꯗꯅ ꯑꯩꯈꯣꯏ ꯃꯇꯝ ꯈꯨꯗꯤꯡꯃꯛꯇ ꯂꯩꯖꯕꯅꯤ꯫ ꯃꯇꯥꯡꯁꯤꯗ ꯑꯩꯅ ꯈꯤꯇꯪ ꯄꯟꯖꯅꯤꯡꯕ, ꯃꯌꯥꯝꯅꯁꯨ ꯌꯥꯝꯅ ꯃꯔꯤꯛ ꯆꯨꯝꯕ ꯋꯥꯍꯩ ꯃꯌꯥꯝ ꯑꯃ ꯊꯝꯕꯤꯔꯝꯃꯦ꯫ ꯑꯗꯨꯕꯨ ꯑꯩꯅ ꯃꯇꯦꯛ ꯈꯤꯇꯪ ꯊꯝꯖꯅꯤꯡꯕ ꯋꯥꯐꯝꯗꯤ, ꯀꯨꯀꯤ ꯍꯥꯏꯔꯤꯕ ꯖꯥꯇꯤ ꯍꯥꯏꯕꯁꯦ ꯒꯦꯖꯦꯠꯇ ꯐꯣꯡꯈ꯭ꯔꯦ ꯍꯥꯏꯅꯁꯨ ꯑꯩꯈꯣꯏ ꯏꯆꯥꯁꯤꯡ ꯑꯃꯅꯗꯤ ꯍꯥꯏꯕꯤꯔꯤ꯫ ꯑꯗꯨꯕꯨ ꯑꯩꯈꯣꯏꯅ ꯊꯤꯖꯤꯟ ꯈꯣꯝꯖꯤꯟꯕ ꯖꯔꯅꯦꯜ ꯀꯌꯥ, ꯏꯇꯤꯍꯥꯁ ꯀꯌꯥ ꯄꯥꯕꯗꯗꯤ ꯀꯨꯀꯤ ꯍꯥꯏꯕ ꯖꯥꯠ ꯑꯁꯤꯗꯤ ꯑꯩꯈꯣꯏ ꯌꯦꯜꯍꯧꯃꯤ ꯅꯠꯇꯦ ꯍꯥꯏꯕꯁꯦ ꯑꯩꯈꯣꯏ ꯊꯦꯡꯅꯖꯔꯛꯏ꯫ ꯑꯩꯈꯣꯏ ꯆꯍꯤ ꯀꯌꯥꯒꯤ ꯃꯃꯥꯡꯗꯒꯤ ꯑꯍꯜ ꯑꯣꯏꯅ ꯂꯩꯔꯛꯑꯕꯅꯤ꯫ ꯃꯈꯣꯏꯗꯤ ꯁꯩꯗꯥꯡꯕꯅꯤ꯫ ꯑꯩꯈꯣꯏ ꯅꯥꯒꯥ ꯑꯇꯣꯞꯄ ꯖꯥꯇꯤ ꯌꯦꯜꯍꯧꯃꯤꯁꯤꯡꯗꯤ ꯑꯗꯨꯝ ꯑꯆꯨꯝꯕ ꯂꯥꯏꯔꯤꯛꯅ ꯇꯥꯛꯄꯅꯤ꯫ ꯑꯩ ꯏꯁꯥꯅ ꯍꯥꯏꯖꯕꯗꯤ ꯅꯠꯇꯦ, ꯑꯩꯈꯣꯏꯅ ꯊꯤꯖꯤꯜꯂꯨꯕꯗ ꯈꯪꯖꯕꯗ ꯀꯨꯀꯤ ꯍꯥꯏꯕ ꯖꯥꯇꯤ ꯑꯁꯤꯗꯤ ꯑꯇꯣꯞ ꯑꯇꯣꯞꯄꯗꯒꯤ ꯂꯥꯟꯖꯦꯟꯕꯅꯤ, ꯔꯤꯐ꯭ꯌꯨꯖꯤꯅꯤ꯫ ꯃꯈꯣꯏꯗꯤ ꯑꯩꯈꯣꯏꯒꯤ ꯌꯦꯜꯍꯧꯃꯤ ꯅꯠꯇꯦ ꯍꯥꯏꯕꯁꯦ ꯃꯃꯥ ꯑꯣꯏꯕꯤ ꯑꯩꯈꯣꯏ ꯄꯨꯝꯅꯃꯛꯅ ꯃꯥꯌꯣꯛ ꯌꯥꯁꯤ꯫ ꯃꯈꯣꯏ ꯑꯩꯈꯣꯏꯒꯤ ꯌꯦꯜꯍꯧꯃꯤ ꯅꯠꯇꯦ꯫ ꯃꯈꯣꯏꯅ ꯅꯨꯡꯉꯥꯏ ꯌꯥꯏꯐꯅ ꯁꯨꯝ ꯂꯩꯔꯛꯄꯗꯒꯤ ꯃꯈꯣꯏꯒꯤ ꯖꯒꯥꯁꯦ ꯁꯨꯝ ꯄꯥꯝꯃꯛꯄꯅꯦꯕ꯫ ꯑꯗꯨꯅ ꯁꯦꯄꯔꯦꯠ ꯒꯣꯔꯃꯦꯟ ꯑꯃ ꯁꯦꯝꯒꯦ ꯍꯥꯏꯕꯁꯦ ꯃꯈꯣꯏꯒꯤ ꯑꯀꯟꯕ, ꯃꯈꯣꯏꯒꯤ ꯂꯧꯔꯛꯄ, ꯑꯗꯨꯒꯨꯝꯕ ꯃꯈꯣꯏꯒꯤ ꯑꯄꯥꯝꯕꯁꯦ ꯄꯥꯝꯃꯛꯄꯅꯤ, ꯃꯨꯟꯅꯤꯡꯉꯛꯄꯅꯤ꯫ ꯑꯗꯨꯅ ꯑꯩꯈꯣꯏꯅ ꯌꯥꯒꯨꯝꯁꯦ ꯍꯥꯏꯕ ꯋꯥꯐꯝꯁꯤꯅꯤ ꯑꯩꯅ ꯊꯝꯖꯅꯤꯡꯕꯗꯤ꯫ ꯃꯈꯣꯏꯗꯤ ꯏꯄꯥ ꯏꯄꯨꯅ ꯍꯥꯏꯅꯕ "ꯐꯝꯕ ꯆꯜꯂꯒ ꯍꯤꯞꯄ ꯆꯜꯂꯦ" ꯍꯥꯏꯗꯅ ꯍꯥꯏꯕ ꯖꯥꯇꯤꯗꯨꯅꯤ꯫ ꯑꯗꯨꯒ ꯑꯩꯈꯣꯏꯒꯤ ꯃꯩꯇꯩꯗꯤ ꯌꯥꯝꯅ ꯃꯤꯅꯨꯡꯁꯤ ꯆꯥꯎꯕ, ꯄꯨꯛꯆꯦꯜ ꯆꯥꯎꯕ ꯖꯥꯇꯤꯅꯤ ꯍꯥꯏꯕꯁꯦ ꯑꯩꯈꯣꯏꯅ ꯄꯤꯛꯂꯤꯉꯩꯗꯒꯤ ꯍꯧꯅ ꯑꯩꯈꯣꯏ ꯏꯄꯥ ꯏꯄꯨꯁꯤꯡꯅ ꯍꯥꯏꯕꯤꯔꯝꯕꯁꯦ ꯑꯆꯨꯝꯕꯔꯥ ꯍꯥꯏꯅ ꯑꯩ ꯃꯤꯌꯥꯝꯗ ꯊꯝꯖꯅꯤꯡꯉꯤ꯫ ꯑꯩꯈꯣꯏꯅ ꯈꯔ ꯊꯦꯡꯅꯖꯕꯗ, ꯂꯥꯏꯔꯤꯛꯇ ꯑꯩꯈꯣꯏꯅ ꯄꯥꯕ ꯖꯔꯅꯦꯜ ꯀꯌꯥꯗ, ꯑꯇꯣꯞꯄ ꯁ꯭ꯇꯦꯠꯇꯁꯨ ꯔꯤꯐ꯭ꯌꯨꯖꯤ ꯌꯥꯝꯅ ꯆꯪꯕꯖꯥꯠꯅꯤ꯫ ꯑꯗꯨꯕꯨ ꯁ꯭ꯇꯦꯠ ꯈꯔꯗꯗꯤ ꯔꯤꯐ꯭ꯌꯨꯖꯤꯁꯦ ꯃꯅꯤꯡ ꯇꯝꯅ ꯂꯩꯍꯟꯗꯦ꯫ ꯃꯥꯒꯤ ꯇꯣꯉꯥꯟꯕ ꯂꯩꯍꯜꯂꯒꯁꯨ, ꯇꯣꯉꯥꯟꯅ ꯃꯅꯤꯡ ꯇꯝꯅ ꯃꯌꯨꯝ ꯃꯀꯩ ꯁꯥꯍꯟꯗꯅ, ꯃꯅꯤꯡ ꯇꯝꯅ ꯂꯩꯍꯟꯗꯕꯗꯒꯤ ꯃꯈꯣꯏ ꯂꯝ ꯍꯦꯟꯕ ꯉꯝꯗꯦꯕ꯫ ꯃꯅꯤꯄꯨꯔꯗꯗꯤ ꯑꯩꯈꯣꯏꯒꯤ ꯏꯄꯥ ꯏꯄꯨꯁꯤꯡꯁꯤꯅ ꯃꯤꯅꯨꯡꯁꯤ ꯆꯥꯎꯃꯟꯕꯗꯒꯤ ꯂꯝꯁꯨ ꯃꯔꯥꯡ ꯀꯥꯏꯅ ꯂꯩꯕꯅꯔ ꯃꯈꯣꯏꯅ ꯂꯩꯅꯤꯡꯕ ꯃꯐꯝꯗ ꯂꯩꯍꯟꯈꯤꯕ꯫ ꯆꯤꯡꯒꯤ ꯂꯝꯗ, ꯔꯤꯖꯥꯕ ꯂꯝꯗ, ꯅꯠꯇ꯭ꯔꯒ ꯑꯩꯈꯣꯏꯒꯤ ꯁꯍꯔꯒꯤ ꯃꯇꯥꯏꯗ, ꯃꯦꯟ ꯔꯣꯗꯀꯤ ꯃꯅꯥꯛꯇ ꯑꯍꯥꯡꯕ ꯖꯒꯥꯗ ꯊꯤ ꯊꯤꯗꯅ ꯃꯈꯣꯏꯅ ꯌꯨꯝ ꯁꯥꯗꯅ ꯃꯈꯣꯏ ꯀꯣꯂꯣꯅꯤ ꯁꯦꯝꯈꯤꯕꯁꯦ, ꯃꯁꯤ ꯑꯊꯤꯡꯕ ꯑꯝꯇ ꯄꯤꯈꯤꯗꯕ ꯑꯩꯈꯣꯏ ꯃꯅꯤꯄꯨꯔ ꯁ꯭ꯇꯦꯠꯅ ꯅꯠꯇ꯭ꯔꯒ ꯏꯟꯗꯤꯌꯥ ꯒꯣꯔꯃꯦꯟꯅꯁꯨ ꯌꯦꯡꯁꯤꯟꯕꯤꯗꯕ꯫ ꯃꯁꯤꯒꯨꯝꯕꯗꯒꯤ ꯃꯈꯣꯏꯁꯦ ꯁꯨꯝ ꯁꯨꯝ ꯃꯥꯒꯤ ꯄꯥꯔꯤ ꯄꯨꯔꯤ ꯌꯥꯝꯃꯛꯇꯅ ꯍꯧꯖꯤꯛꯇꯤ ꯃꯅꯤꯄꯨꯔ ꯑꯁꯦ ꯂꯩꯕ ꯅꯨꯡꯉꯥꯏꯕ ꯂꯝꯅꯤ, ꯃꯈꯣꯏꯒꯤ ꯁꯦꯄꯔꯦꯠ ꯒꯣꯔꯃꯦꯟ ꯁꯦꯝꯒꯅꯤ, ꯃꯈꯣꯏꯅ ꯄꯥꯝꯃꯤꯕ ꯄꯣꯄꯤ ꯄꯥꯝꯕꯤ ꯊꯥꯔꯤꯕꯁꯦ ꯃꯅꯤꯡ ꯇꯝꯅ ꯒꯣꯔꯃꯦꯟꯅ ꯑꯊꯤꯡꯕ ꯄꯤꯗꯅꯕ ꯃꯈꯣꯏ ꯇꯣꯉꯥꯟꯕ ꯁꯦꯄꯔꯦꯠ ꯒꯣꯔꯃꯦꯟ ꯁꯦꯝꯒꯦ ꯍꯥꯏꯕꯒꯤ ꯋꯥꯈꯜꯂꯣꯟꯗ ꯃꯈꯣꯏ ꯂꯥꯛꯄꯅꯤ ꯍꯥꯏꯕꯁꯦ ꯑꯩꯒꯤ ꯋꯥꯈꯜꯂꯣꯟꯗ ꯑꯩ ꯃꯤꯌꯥꯝꯗ ꯊꯝꯖꯔꯤ꯫ ꯑꯗꯨꯕꯨ ꯃꯈꯣꯏꯒꯤ ꯑꯄꯥꯝꯕꯗꯣ ꯑꯩꯈꯣꯏꯅ ꯄꯤꯕꯗꯤ ꯑꯩꯈꯣꯏ ꯄꯨꯟꯁꯤꯒꯤ ꯄꯤꯅꯤꯡꯗꯦ ꯍꯥꯏꯕꯁꯤꯅꯤ꯫ ꯑꯩꯈꯣꯏ ꯏꯃꯥ ꯏꯕꯦꯟ ꯃꯌꯥꯝꯅꯁꯨ ꯌꯥꯝ ꯊꯋꯥꯏ ꯌꯥꯎꯅ ꯂꯥꯎꯕꯤꯔꯝꯃꯤ꯫ ꯑꯩ ꯏꯁꯥꯃꯛꯁꯨ ꯑꯍꯜ ꯑꯣꯏꯅ, ꯑꯩ ꯌꯥꯎꯗ꯭ꯔꯒꯁꯨ ꯑꯩꯒꯤ ꯏꯆꯥ ꯏꯃꯧ ꯏꯆꯥꯁꯤꯡ ꯃꯌꯥꯝ ꯑꯃꯅ ꯌꯥꯅꯤꯡꯗꯕꯁꯦ ꯑꯩꯈꯣꯏꯅ ꯒꯥꯏꯗ ꯇꯧꯔꯒ, ꯀꯨꯀꯤꯅ ꯑꯩꯈꯣꯏ ꯁꯤꯗ ꯁꯦꯄꯔꯦꯠ ꯒꯣꯔꯃꯦꯟ ꯁꯦꯝꯕ ꯁꯨꯡꯌꯥ ꯌꯥꯔꯣꯏ ꯍꯥꯏꯕ ꯋꯥꯐꯝꯁꯦ ꯏꯃꯥ ꯏꯕꯦꯟ ꯃꯌꯥꯝꯁꯤꯡꯁꯤꯁꯨ ꯑꯩꯈꯣꯏ ꯄꯨꯟꯅ ꯑꯄꯨꯟꯕꯅ ꯄꯥꯡꯒꯜꯅꯤ, ꯄꯨꯟꯅ ꯑꯩꯈꯣꯏ ꯉꯥꯛꯊꯣꯛꯃꯤꯟꯅꯁꯤ꯫ ꯃꯈꯣꯏꯗꯤ ꯃꯔꯨ ꯐꯪꯅ ꯃꯥꯡꯍꯟꯒꯗꯕꯅꯤ꯫ ꯀꯨꯀꯤ ꯃꯤꯂꯤꯇꯦꯟꯁꯤꯡꯁꯤꯅ ꯇꯧꯔꯤꯕ ꯃꯇꯧ ꯑꯁꯤꯗꯤ ꯑꯩꯈꯣꯏ ꯃꯩꯇꯩꯕꯨ ꯃꯨꯊꯠꯀꯦ, ꯃꯣꯏꯅ ꯑꯉꯝꯕ ꯁꯛꯇꯤꯗ ꯃꯨꯟꯒꯦ ꯍꯥꯏꯕꯅꯤ꯫ ꯏꯟꯗꯤꯌꯥ ꯒꯣꯔꯃꯦꯟꯅꯁꯨ ꯃꯊꯛꯇꯁꯨ ꯍꯥꯏꯕꯤꯈ꯭ꯔꯦ꯫ ꯃꯁꯤꯗ ꯋꯥꯐꯝ ꯑꯃꯐꯥꯎ ꯊꯝꯗꯈꯩ ꯇꯨꯃꯤꯟ ꯇꯨꯃꯤꯟ ꯂꯩꯕꯅꯤꯅ ꯑꯩꯈꯣꯏꯁꯤ ꯌꯥꯝ ꯂꯨꯕ ꯇꯥꯟꯖꯥ ꯍꯥꯏꯕꯗꯨ ꯑꯣꯏꯔꯤꯕꯅꯤ꯫ ꯃꯈꯣꯏꯒꯤ ꯑꯄꯥꯝꯕꯅ ꯊꯨꯡꯈꯤꯕ ꯇꯥꯔꯁꯨ ꯃꯩꯇꯩꯒꯤ ꯏꯄꯥ ꯏꯄꯨ ꯍꯥꯛꯇꯛꯇꯒꯤ ꯏꯃꯥ ꯏꯕꯦꯟ ꯀꯌꯥꯒꯤ ꯊꯧꯅꯥ ꯐꯕꯒꯤ ꯉꯁꯥꯏ ꯄꯟꯕꯤꯈꯤꯕ 1904 ꯑꯍꯥꯟꯕ ꯅꯨꯄꯤ ꯂꯥꯟ, 1939 ꯑꯅꯤꯁꯨꯕ ꯅꯨꯄꯤ ꯂꯥꯟ, ꯃꯁꯤꯗ ꯀꯠꯈꯤꯕ ꯊꯧꯅꯥ ꯐꯕ, ꯊꯧꯅꯥ ꯂꯤꯡꯖꯦꯜ ꯐꯣꯡꯗꯣꯛꯈꯤꯕ ꯏꯃꯥ ꯏꯕꯦꯟꯁꯤꯡꯗꯨꯒꯤ ꯃꯆꯥ ꯃꯁꯨꯅꯤ ꯍꯥꯏꯕꯁꯦ, ꯑꯩꯈꯣꯏꯒꯤ ꯆꯧꯗꯥ ꯅꯧꯗꯥꯅꯤ ꯍꯥꯏꯕꯁꯦ ꯑꯩꯈꯣꯏ ꯄꯨꯝꯅꯃꯛꯅ ꯈꯪꯃꯤꯟꯅꯔꯒ ꯍꯟꯗꯛꯀꯤ ꯂꯥꯟ ꯑꯁꯤꯁꯨ ꯀꯨꯀꯤꯅ ꯃꯥꯏ ꯄꯥꯛꯍꯟꯕ ꯉꯝꯃꯣꯏꯁꯤ꯫ ꯑꯄꯨꯟꯕꯅ ꯑꯩꯈꯣꯏ ꯏꯆꯥꯁꯤꯡꯒꯤꯗꯃꯛꯇ, ꯇꯨꯡꯒꯤ ꯃꯤꯔꯣꯟꯒꯤꯗꯃꯛꯇ ꯑꯍꯜ ꯑꯣꯏꯔꯕ ꯏꯃꯥ ꯏꯕꯦꯟ ꯀꯌꯥꯅ ꯏꯆꯥꯁꯤꯡꯅ ꯍꯌꯦꯡ ꯅꯤꯡꯕ ꯀꯥꯏꯒꯗꯕꯗꯣ ꯑꯩꯈꯣꯏ ꯉꯥꯛꯊꯣꯛꯍꯧꯁꯤ, ꯄꯨꯟꯅ ꯑꯩꯈꯣꯏ ꯂꯥꯟꯊꯦꯡꯃꯤꯟꯅꯁꯤ ꯍꯥꯏꯕ ꯋꯥꯐꯝꯁꯦ ꯊꯝꯖꯔꯒ ꯑꯩꯍꯥꯛ ꯃꯇꯥꯡ ꯑꯁ꯭ꯋꯥꯏꯗ ꯇꯦꯟꯁꯤꯟꯖꯔꯦ꯫ ꯏꯃꯥꯁꯤꯡꯅ ꯏꯁꯥꯒꯤ ꯃꯇꯝ ꯑꯁꯤ ꯇꯦꯟꯇꯛꯅ ꯂꯧꯕꯤꯅꯕ ꯍꯟꯖꯤꯟ ꯍꯟꯖꯤꯟ ꯅꯣꯜꯂꯨꯛꯆꯒꯦ꯫ ꯋꯥꯉꯥꯡꯂꯣꯏ ꯑꯣꯏꯅꯕ ꯍꯥꯏꯗꯨꯅ ꯏꯁꯥꯒꯤ ꯃꯣꯠ ꯈꯖꯤꯛ ꯈꯖꯤꯛꯇ ꯑꯣꯏꯔꯒꯁꯨ ꯊꯝꯖꯒꯦ ꯍꯥꯏꯅ ꯃꯤꯡ ꯄꯤꯕꯤꯔꯛꯄꯁꯤꯡ ꯂꯣꯏꯅꯃꯛꯇ ꯏꯁꯥꯒꯤ ꯋꯥꯔꯣꯜ ꯐꯣꯡꯗꯣꯛꯅꯕꯒꯤ ꯇꯥꯟꯖꯥ ꯑꯗꯨꯁꯨ ꯁꯤꯟꯖ ꯂꯥꯡꯖꯔꯤꯕꯁꯤꯡꯒꯤ ꯃꯥꯏꯀꯩꯗꯒꯤ ꯄꯤꯖꯅꯤꯡꯕꯅꯤ꯫ ꯃꯄꯨꯡ ꯑꯣꯏꯅ ꯏꯃꯥꯁꯤꯡꯅ ꯏꯁꯥꯒꯤ ꯑꯣꯏꯕ ꯋꯥꯈꯜꯂꯣꯟ ꯊꯝꯕꯤꯕ ꯃꯇꯝꯗ ꯑꯩꯈꯣꯏꯅ ꯃꯃꯥꯡꯗ ꯄꯟꯖꯈ꯭ꯔꯤꯕ ꯇꯣꯄꯤꯛꯁꯤꯡ, ꯚꯥꯔꯠ ꯂꯥꯟꯃꯤꯁꯤꯡꯅ ꯐꯨꯔꯨꯞꯁꯤꯡꯗ ꯃꯥꯟꯅꯗꯕ ꯃꯤꯠꯌꯦꯡ ꯎꯠꯄ, ꯏꯟꯗꯤꯌꯥ ꯂꯩꯉꯥꯛꯅ ꯂꯧꯈꯠꯐꯝ ꯊꯣꯛꯄ ꯊꯕꯛ ꯃꯇꯝ ꯆꯥꯅ ꯂꯧꯈꯠꯂꯛꯇꯕ, ꯀꯨꯀꯤ ꯂꯥꯜꯍꯧꯕꯁꯤꯡꯗꯒꯤ ꯍꯧꯖꯤꯛ ꯐꯥꯎꯕꯗ ꯈꯨꯠꯂꯥꯏ ꯂꯧꯈꯠꯇꯅ ꯂꯩꯕ, ꯂꯥꯟꯖꯦꯟꯅꯔꯛꯂꯕꯁꯤꯡ ꯃꯁꯥ ꯃꯁꯥꯒꯤ ꯌꯨꯝꯗ ꯍꯟꯖꯤꯟꯍꯟꯕ, ꯂꯧꯃꯤꯁꯤꯡ ꯂꯧꯕꯨꯛꯇ ꯂꯧ ꯎꯕ ꯌꯥꯗ꯭ꯔꯤꯕ ꯑꯁꯤ ꯌꯥꯍꯟꯕ ꯑꯃꯗꯤ ꯃꯅꯤꯄꯨꯔ ꯑꯁꯤꯗ ꯇꯣꯉꯥꯟꯕ ꯂꯩꯉꯥꯛ ꯑꯃ ꯂꯩꯍꯟꯗꯕ ꯍꯥꯏꯕꯁꯤꯗ ꯌꯨꯝꯐꯝ ꯑꯣꯏꯅ ꯈꯟꯅꯖꯕ ꯃꯔꯝꯅ ꯑꯗꯣꯝ ꯑꯗꯣꯝꯒꯤ ꯋꯥꯈꯜꯂꯣꯟ ꯑꯃꯗꯤ ꯋꯥꯐꯝ ꯀꯌꯥ ꯑꯗꯨ ꯍꯥꯏꯔꯤꯕ ꯍꯤꯔꯝꯁꯤꯡ ꯑꯁꯤꯒ ꯌꯥꯔꯤꯕ ꯃꯈꯩ ꯃꯔꯤ ꯂꯩꯅꯅ ꯐꯣꯡꯗꯣꯛꯄꯤꯅꯕ ꯍꯥꯏꯗꯅ ꯁꯤꯟꯖ ꯂꯥꯡꯖꯔꯤꯕ ꯂꯨꯃꯥꯏ ꯁꯦꯜꯂꯨꯞꯀꯤ ꯃꯥꯏꯀꯩꯗꯒꯤ ꯅꯣꯜꯂꯨꯛꯆꯔꯤ꯫ ꯉꯁꯤ ꯇꯤꯟꯕꯤꯔꯤꯕ ꯏꯃꯥ ꯏꯕꯦꯟ, ꯑꯗꯒꯤ ꯏꯆꯥ ꯏꯆꯟ, ꯑꯩꯅ ꯌꯦꯡꯖꯕꯗ ꯑꯩꯒꯤ ꯏꯊꯥ ꯊꯥꯕꯗꯤ ꯄꯪꯌꯥꯎ ꯌꯥꯎꯔꯝꯒꯗꯕ ꯃꯥꯟꯗꯦ꯫ ꯑꯩ ꯏꯁꯥꯒꯤ ꯆꯍꯤ 81 ꯁꯨꯖꯔꯦ꯫ ꯑꯗꯣ ꯑꯩꯁꯦ ꯀꯩꯊꯦꯜꯒꯤ ꯁꯦꯂꯨꯠꯀꯤ ꯆꯦ ꯐꯪꯉꯒ ꯂꯥꯛꯄꯁꯨ ꯅꯠꯇꯦ, ꯑꯗꯒꯤ ꯃꯌꯥꯝꯒꯤ ꯃꯤꯇꯤꯡꯁꯤ ꯇꯧꯅꯤ ꯍꯥꯏꯕꯗꯤ ꯉꯔꯥꯡ ꯑꯩꯅ ꯇꯤꯚꯤ ꯌꯦꯡꯖꯕꯗ, ꯇꯤꯚꯤꯗ ꯏꯆꯥ ꯅꯨꯄꯤ ꯑꯃꯅ ꯃꯅꯤꯄꯨꯔ ꯑꯄꯨꯟꯕꯒꯤ ꯅꯨꯄꯤ ꯂꯣꯏꯅꯃꯛ ꯂꯥꯛꯄꯤꯌꯨ, ꯂꯥꯏꯔꯤꯛ ꯍꯩꯕ, ꯇꯣꯂꯣꯞ ꯆꯥꯕ ꯆꯥꯗꯕ ꯊꯤꯗꯅ ꯂꯣꯏꯅꯃꯛ ꯂꯥꯛꯄꯤꯌꯨ ꯍꯥꯏꯕꯗꯨꯗ ꯑꯩ ꯉꯁꯤꯁꯤ ꯃꯌꯥꯝꯒꯤ, ꯑꯩꯒꯤ ꯊꯃꯣꯏꯁꯤ ꯌꯥꯝꯅ ꯁꯣꯛꯇꯅ ꯅꯨꯡꯉꯥꯏꯇꯗꯅ ꯂꯩꯕꯁꯦ, ꯉꯁꯤ ꯃꯌꯥꯝꯒꯤ ꯑꯩ ꯃꯔꯛꯁꯤꯗ ꯇꯤꯜꯂꯒ ꯑꯩꯒꯤ ꯊꯃꯣꯏꯒꯤ ꯅꯨꯡꯉꯥꯏꯇꯕ ꯃꯌꯥꯝꯁꯦ ꯐꯣꯡꯗꯣꯛꯎꯔꯒꯦ ꯍꯥꯏꯗꯅ ꯑꯩꯅ ꯂꯥꯛꯄ ꯃꯇꯝꯗ ꯄꯨꯡ 9 ꯇꯥꯐꯥꯠꯇ꯭ꯔꯤꯉꯩꯗ ꯑꯩ ꯊꯨꯡꯉꯕꯅꯤ꯫ ꯃꯤ ꯑꯝꯇ ꯂꯩꯔꯝꯗꯦ, ꯑꯉꯥꯡꯁꯤꯡ ꯑꯁꯤꯜ ꯑꯔꯥꯡ ꯈꯔꯗꯩ ꯍꯦꯟꯅ꯫ ꯑꯗꯨꯗꯒꯤꯅꯤ ꯑꯩꯅ ꯂꯩꯖꯔꯛꯏꯁꯦ ꯅꯨꯡꯉꯥꯏꯇꯗꯅ꯫ ꯑꯗꯣ ꯃꯇꯝ ꯑꯃꯒꯤ ꯑꯩꯈꯣꯏꯒꯤ ꯄꯨꯝꯅꯃꯛ ꯑꯈꯪ ꯑꯍꯩꯁꯤꯡ, ꯏꯆꯥ ꯏꯁꯨꯁꯤꯡ, ꯂꯥꯏꯔꯤꯛ ꯍꯩꯕꯁꯤꯡꯅ ꯂꯣꯏꯅꯃꯛ ꯉꯥꯡꯕꯤꯈ꯭ꯔꯦ꯫ ꯑꯗꯣ ꯑꯩꯅ ꯍꯥꯏꯖꯒꯗꯕ ꯍꯥꯏꯕꯕꯨ, ꯑꯩꯈꯣꯏꯅ ꯇꯤꯚꯤ ꯌꯦꯡꯖꯕ ꯃꯇꯝꯗ ꯏꯆꯥ ꯅꯨꯄꯥꯈꯩꯁꯨ ꯃꯥꯏ ꯃꯥꯒꯤ ꯂꯨꯞ ꯂꯨꯞꯇꯣ ꯏꯌꯥ ꯌꯥꯅꯗꯕ, ꯑꯃꯅ ꯑꯃ ꯉꯥꯡꯕ, ꯑꯃꯅ ꯑꯃ ꯉꯥꯡꯕ ꯇꯥꯖꯩ꯫ ꯑꯗꯒꯤ ꯅꯨꯄꯤ ꯁꯪꯁꯊꯥꯟꯁꯤꯡꯁꯤ, ꯑꯩꯈꯣꯏ ꯅꯨꯄꯤꯁꯤꯡꯁꯤꯗꯤ ꯂꯣꯏꯅꯃꯛ ꯃꯥꯟꯅꯔꯒ, ꯃꯌꯥꯝ ꯄꯨꯝꯅꯃꯛ ꯃꯥꯟꯅꯔꯒ, ꯁꯣꯜꯂꯕ ꯏꯃꯥ ꯑꯩꯁꯨ ꯅꯈꯣꯏ ꯃꯌꯥꯝꯒꯤ ꯅꯃꯥꯡ ꯊꯥꯖꯒꯦ꯫ ꯃꯅꯤꯄꯨꯔ ꯏꯃꯥꯒꯤꯗꯃꯛ, ꯃꯅꯤꯄꯨꯔ ꯉꯝꯈꯩꯁꯤꯗꯤ ꯅꯨꯄꯤ ꯑꯩꯈꯣꯏꯅ ꯀꯜꯂꯝꯁꯤ ꯍꯥꯏꯖꯅꯤꯡꯏ ꯏꯃꯥꯅ꯫ ꯑꯩꯅ ꯉꯁꯤ ꯂꯥꯛꯆꯔꯤꯕꯁꯤ ꯃꯌꯥꯝꯗ ꯑꯩꯅ ꯍꯥꯏꯖꯒꯗꯕꯁꯤ, ꯀꯨꯀꯤ ꯃꯤꯂꯤꯇꯦꯟ ꯍꯥꯏꯗꯅ ꯃꯌꯥꯝꯅ ꯀꯨꯀꯤꯁꯤꯅ ꯑꯁꯨꯛ ꯌꯥꯝ ꯀꯜꯂꯤꯁꯤ ꯀꯔꯤꯒꯤꯗꯃꯛꯇꯅꯣ? ꯃꯣꯏꯅ ꯑꯁꯨꯛ ꯌꯥꯝ ꯀꯜꯂꯤꯁꯤ ꯀꯔꯤꯒꯤꯗꯃꯛꯇꯅꯣ? ꯀꯔꯤꯒꯤꯗꯃꯛꯇꯅꯣ ꯃꯣꯏꯅ ꯑꯁꯨꯛ ꯌꯥꯝ ꯀꯜꯂꯤꯁꯤ? ꯃꯣꯏ ꯀꯨꯏꯁꯨ ꯀꯨꯏꯗ꯭ꯔꯤꯕ, ꯑꯗꯒꯤ ꯃꯤꯆꯦꯜ ꯑꯣꯏꯅꯁꯨ ꯂꯥꯛꯄ, ꯑꯗꯨꯒ ꯃꯣꯏꯁꯤꯅ ꯇꯧꯔꯤꯕꯒꯤ, ꯃꯣꯏꯅ ꯂꯩꯈ꯭ꯔꯤꯕ ꯁꯟꯗꯣꯛꯈ꯭ꯔꯤꯁꯤꯒꯤ ꯑꯩꯅ ꯈꯪꯖꯕ ꯈꯤꯇꯪ ꯍꯥꯏꯒꯦ, ꯑꯇꯩ ꯑꯇꯩꯗꯤ ꯍꯥꯏꯗ꯭ꯔꯁꯨ ꯌꯥꯔꯦ꯫ ꯑꯩ ꯂꯥꯏꯔꯤꯛ ꯍꯩꯕꯁꯨ ꯅꯠꯆꯗꯦ꯫ ꯃꯣꯏꯅ ꯑꯩꯈꯣꯏꯒꯤ ꯍꯧꯖꯤꯛ ꯃꯣꯏꯁꯤ MLA 10 ꯁꯨꯔꯦꯕ꯫ ꯑꯍꯥꯟꯕ ꯑꯃ ꯑꯅꯤ ꯂꯩꯔꯝꯕꯗꯒꯤ MLA 10 ꯁꯨꯔꯦ, ꯃꯣꯏ 10, ꯀꯦꯟꯗ꯭ꯔ 10 ꯁꯨꯔꯦ ꯃꯣꯏꯁꯤ꯫ ꯑꯗꯨꯅ ꯀꯦꯟꯗ꯭ꯔ 10 ꯁꯨꯔꯒ ꯃꯣꯏꯒꯤ ꯚꯣꯠ ꯂꯦꯞꯄ ꯃꯇꯝꯗ ꯑꯩꯅ ꯈꯪꯖꯕ, ꯑꯩꯅ ꯊꯦꯡꯅꯖꯕ ꯈꯔ ꯍꯥꯏꯒꯦ, ꯃꯌꯥꯝ ꯇꯥꯕꯤꯌꯨ꯫ ꯃꯈꯣꯏ ꯀꯦꯟꯗꯤꯗꯦꯠ ꯑꯃ ꯃꯣꯏꯅ ꯊꯥꯒꯠꯅꯕ ꯃꯇꯝꯗ ꯃꯣꯏꯒꯤ ꯑꯩꯈꯣꯏꯒꯤ ꯃꯤꯇꯩ ꯂꯩꯕꯥꯛ ꯃꯅꯤꯄꯨꯔ ꯑꯁꯤꯗ ꯂꯝ ꯃꯃꯜ ꯑꯌꯥꯝꯕ ꯑꯃ ꯂꯩꯔꯒ ꯌꯨꯝꯁꯤ ꯑꯩꯈꯣꯏꯅ ꯈꯜꯂꯤ, ꯀꯩꯅꯣ ꯑꯁ ꯃꯣꯏꯁꯤ ꯄꯩꯁꯥ ꯌꯥꯝ ꯄꯥꯏꯔꯒ ꯂꯥꯛꯆꯥꯅꯤ, ꯃꯣꯏ ꯌꯨꯝꯁꯤ ꯌꯥꯝ ꯊꯨꯅ ꯁꯥꯒꯠꯂꯦꯅ꯫ ꯑꯩꯈꯣꯏꯒꯤ ꯃꯅꯨꯡꯁꯤꯗ, ꯑꯩꯈꯣꯏꯒꯤ ꯑꯦꯔꯤꯌꯥꯁꯤꯗ ꯍꯧꯖꯤꯛ ꯂꯩꯔꯤꯕ ꯀꯨꯀꯤꯒꯤ ꯌꯨꯝꯁꯤꯡꯁꯦ, ꯀꯨꯀꯤꯒꯤ ꯃꯤ ꯂꯩꯇꯕ ꯅꯠꯇꯦ, ꯀꯨꯀꯤ ꯅꯠꯇꯕ ꯁꯥꯔꯒ ꯌꯥꯝ ꯂꯩ, ꯃꯤ ꯂꯩꯌꯦꯕ ꯃꯣꯏ ꯀꯩꯅꯣꯁꯤꯡꯁꯦ꯫ ꯑꯗꯨꯅ ꯃꯣꯏ ꯃꯌꯥꯝꯁꯤꯒꯤ ꯄꯩꯁꯥꯁꯦ ꯄꯨꯂꯞꯅ ꯄꯤꯊꯔꯛꯑꯒ ꯍꯌꯦꯡ ꯃꯇꯝ ꯑꯃꯗ ꯁꯤ ꯇꯧꯁꯤ, ꯁꯤꯒꯤ ꯂꯥꯟꯁꯤ ꯇꯧꯕꯗ ꯅꯣꯏꯅ ꯂꯣꯏꯅ ꯄꯨꯊꯣꯛꯀꯗꯕꯅꯦꯅ ꯌꯨꯝꯁꯤꯃ ꯍꯦꯛ ꯁꯥꯕ ꯍꯧꯈꯤꯕꯗ ꯍꯦꯛꯇ ꯃꯊꯣꯟ 5, 10 ꯁꯥꯒꯠꯂꯒ ꯁꯨꯃꯥꯏꯅ ꯇꯧꯗꯅ ꯃꯐꯝ ꯃꯐꯝꯗꯣ ꯂꯩꯕꯅꯤꯅ ꯑꯩꯈꯣꯏꯒꯤ ꯑꯍꯜꯂꯨꯞꯇꯁꯨ ꯂꯩ, ꯑꯩꯈꯣꯏ ꯃꯌꯥꯝꯅ ꯊꯨꯒꯥꯏꯔꯦ, ꯈꯨꯅꯧꯗ ꯂꯩ, ꯑꯗꯒꯤ ꯀꯨꯀꯤ ꯕꯦꯡ ꯑꯅ ꯂꯩꯔꯤꯕ ꯈꯣꯠꯂꯤꯕ ꯃꯌꯥꯝꯁꯦ ꯑꯗꯨꯃꯥꯏꯅ ꯇꯧ ꯇꯧꯗꯅ ꯃꯣꯏꯅ ꯁꯥꯔꯒ ꯃꯣꯏꯁꯤ ꯃꯄꯨꯡ ꯐꯥꯔꯦ, ꯑꯩꯈꯣꯏ MLA 10 ꯁꯨꯔꯦ ꯍꯥꯏꯗꯅ ꯃꯣꯏ 10ꯁꯦ ꯐꯠ ꯂꯥꯎ ꯆꯣꯡꯊꯣꯛꯈꯤ ꯅꯠꯇ꯭ꯔꯣ? ꯆꯣꯡꯊꯣꯛꯈ꯭ꯔꯗꯤ ꯑꯩꯈꯣꯏꯒꯤ ꯂꯩꯔꯤꯕ ꯃꯌꯥꯝꯁꯤꯗ ꯇꯥꯏꯅꯁꯤꯔꯥ? ꯏꯃꯥꯗꯤ ꯂꯥꯏꯔꯤꯛ ꯂꯥꯏꯁꯨ ꯍꯩꯕ ꯅꯠꯇꯦ, ꯈꯪꯕ ꯅꯠꯇꯦ꯫ ꯑꯗꯨꯅ MLA ꯂꯩꯔꯤꯕ ꯁꯤꯗ ꯇꯥꯏꯅꯁꯤꯔꯥ? ꯀꯨꯀꯤꯒꯤ 10 ꯑꯃ ꯆꯣꯡꯊꯣꯛꯈ꯭ꯔꯦ, ꯃꯣꯏ ꯗꯤꯃꯥꯟ ꯇꯥꯟꯅꯦꯅ ꯑꯩꯈꯣꯏꯗ꯫ ꯑꯗꯒꯤ ꯅꯥꯒꯥꯒꯤ 10 ꯑꯃ ꯑꯩꯈꯣꯏꯒꯤ ꯏꯆꯤꯜ ꯏꯅꯥꯎ ꯑꯣꯏꯅ, ꯑꯩꯈꯣꯏꯒꯤ ꯌꯦꯜꯍꯧꯃꯤ ꯑꯣꯏꯅ ꯍꯧꯃꯤꯟꯅꯔꯛꯄ ꯅꯥꯒꯥꯒꯤ 10 ꯃꯣꯏ ꯆꯣꯡꯊꯣꯛꯈꯤꯕ ꯅꯠꯇꯦ, ꯂꯩ꯫ ꯑꯗꯨ ꯂꯩꯔꯒꯁꯨ ꯑꯩꯈꯣꯏꯒꯤ ꯖꯒꯥꯗ ꯁꯣꯛꯄ ꯌꯥꯔꯣꯏꯅ ꯂꯩ꯫ ꯆꯈꯩ ꯑꯃ ꯆꯤꯡꯈ꯭ꯔꯦ, ꯃꯌꯥꯝ ꯎꯕꯤꯍꯧꯔꯝꯒꯅꯤ꯫ ꯑꯗꯨꯅ ꯃꯁꯤꯗ ꯑꯩꯈꯣꯏꯒꯤ 40 ꯂꯩꯍꯧꯔꯤꯕꯁꯤꯗ ꯇꯥꯏꯅꯁꯤꯔꯥ? ꯑꯗꯒꯤ ꯑꯩ ꯏꯁꯥ ꯍꯩꯉꯥꯡ ꯀꯦꯟꯗ꯭ꯔꯒꯤ ꯃꯅꯨꯡ ꯆꯟꯕꯅ ꯂꯩꯕ ꯑꯍꯜꯂꯨꯞꯇꯒꯤꯅꯤ꯫ ꯑꯗꯣ ꯑꯍꯜꯂꯨꯞꯇꯒꯤ ꯑꯩꯁꯦ ꯑꯩ ꯏꯁꯥ ꯏꯇꯣꯝꯇꯅ ꯇꯥꯖꯔꯒ ꯄ꯭ꯔꯣꯛ ꯄ꯭ꯔꯣꯛ ꯆꯥꯛꯇꯅ ꯂꯩ ꯉꯝꯗꯗꯅ ꯂꯥꯛꯄꯅꯤ ꯉꯁꯤꯒꯤ ꯃꯤꯇꯤꯡꯁꯦ꯫ ꯑꯩ TVꯗꯒꯤ ꯇꯥꯔꯒ ꯂꯥꯛꯆꯕꯅꯤ꯫ ꯑꯗꯨꯅ ꯀꯔꯤ ꯇꯧꯁꯤꯒꯦ? ꯃꯌꯥꯝꯅ, ꯑꯩꯈꯣꯏ ꯅꯨꯄꯤ ꯃꯌꯥꯝꯁꯤ ꯂꯤꯡꯖꯦꯜ ꯆꯞ ꯃꯥꯟꯅꯅ ꯃꯥꯟꯅꯔꯒ ꯑꯩꯈꯣꯏꯒꯤ ꯃꯤꯇꯩꯒꯤ ꯏꯃꯥ ꯂꯩꯕꯥꯛ ꯏꯔꯝꯗꯝꯁꯦ ꯀꯟꯃꯤꯟꯅꯁꯤ꯫ MLAꯗ ꯇꯥꯏꯅꯔꯨꯁꯤꯔꯥ, MLA ꯆꯤꯡꯊꯣꯛꯎꯁꯤꯔꯥ, CM ꯆꯤꯡꯊꯣꯛꯎꯁꯤꯔꯥ? ꯑꯩ ꯍꯩꯉꯥꯡ ꯀꯦꯟꯗ꯭ꯔꯗꯩꯅꯦ ꯍꯥꯏꯕ ꯏꯀꯥꯏꯖꯩ꯫ ꯇꯁꯦꯡꯅ ꯑꯩ ꯊꯋꯥꯏ ꯌꯥꯝꯅ ꯊꯤꯅ ꯆꯥꯛꯆꯩ꯫ ꯑꯩꯈꯣꯏ ꯖꯨꯟ 18ꯗ ꯊꯥ ꯑꯃ ꯌꯨꯝꯗ ꯍꯟꯖꯟꯗꯦ꯫ ꯂꯣꯏꯖꯤꯡ ꯂꯣꯌꯥꯁꯤ ꯆꯦꯜꯂꯒ ꯃꯌꯥꯝꯁꯤ ꯈꯣꯝꯖꯤꯜꯂꯒ ꯂꯩꯔꯛꯄꯅꯤ꯫ ꯑꯩ ꯍꯩꯉꯥꯡ ꯀꯦꯟꯗ꯭ꯔꯒꯤ ꯁꯦꯀ꯭ꯔꯦꯇꯔꯤ ꯑꯣꯏꯅ ꯊꯧ ꯄꯨꯖꯔꯝꯃꯤ꯫ ꯑꯗꯣ ꯑꯩ ꯑꯍꯜ ꯑꯣꯏꯕꯗꯒꯤ ꯑꯉꯥꯡꯗ ꯁꯤꯟꯅꯔꯒ ꯇꯣꯛꯆꯕꯅꯤ꯫ ꯑꯗꯨꯅ ꯂꯩꯕꯥꯛꯀꯤ ꯏꯔꯥꯡꯁꯤ ꯊꯣꯛꯂꯛꯄ ꯃꯇꯝꯗ ꯂꯣꯏꯖꯤꯡ ꯂꯣꯌꯥꯗ, ꯀꯪꯂꯥꯇꯣꯡꯕꯤꯗ, ꯁꯦꯛꯃꯥꯏꯗ, ꯑꯗꯒꯤ ꯃꯈꯥꯔꯣꯝꯗ ꯉꯔꯥꯡꯃꯛꯇ ꯅꯍꯥꯟ ꯁꯦꯛꯃꯥꯏꯖꯤꯟꯗꯒꯤ ꯁꯦꯛꯃꯥꯏꯗ ꯂꯥꯟ ꯄꯥꯡꯅꯦꯅ ꯂꯥꯛꯑꯒ ꯃꯥꯡꯈꯤꯕ ꯑꯉꯥꯡꯗꯨꯒꯤ ꯃꯅꯥꯎꯅꯨꯄꯥꯗꯣ ꯂꯥꯛꯑꯦ꯫ ꯃꯅꯥꯎꯅꯨꯄꯥ ꯊꯪꯅꯕꯗꯣ ꯂꯥꯛꯑꯒ, ꯑꯗꯨꯅ ꯂꯥꯛꯏꯗꯨꯅ ꯃꯔꯝ ꯀꯔꯤꯒꯤꯅꯣ ꯍꯥꯏꯕꯕꯨ, ꯀꯪꯂꯥꯇꯣꯡꯕꯤꯒꯤ ꯅꯤꯉꯣꯜ ꯑꯃ ꯑꯩꯒꯤ ꯏꯃꯧ ꯑꯣꯏꯔꯤ꯫ ꯏꯃꯧ ꯑꯣꯏꯔꯤꯕꯁꯤꯗ ꯃꯥꯒꯤ ꯃꯧꯄ꯭ꯋꯥ ꯅꯤꯄꯥꯒ ꯇꯤꯟꯅꯕ, ꯑꯗꯨꯒꯤ ꯂꯥꯛꯄꯗ ꯈꯪꯗꯗꯅ ꯃꯣꯏꯁꯦ ꯂꯝ ꯍꯪꯖꯜꯂꯨꯕ꯫ ꯂꯝ ꯍꯪꯖꯜꯂꯨꯕꯗꯒꯤ ꯃꯣꯏꯒꯤ ꯄꯨꯂꯤꯁꯁꯤꯡꯗꯨꯅ, ꯑꯥꯔꯃꯤꯁꯤꯡꯗꯨꯅ ꯐꯥꯔꯒ ꯀꯣꯀꯤꯗ ꯄꯤꯁꯟꯈ꯭ꯔꯕꯖꯥꯠꯅꯤ꯫ ꯑꯗꯨꯒꯤ ꯃꯅꯥꯎꯅꯨꯄꯥꯗꯣ ꯃꯔꯣꯟ ꯊꯣꯛꯇꯦ꯫ ꯑꯗꯨꯅ ꯑꯩ ꯃꯌꯥꯝꯗ ꯍꯥꯏꯖꯒꯗꯕ, ꯏꯆꯥꯁꯤꯡꯗ ꯍꯥꯏꯖꯒꯗꯕ ꯍꯥꯏꯕꯕꯨ, ꯑꯩꯅ ꯍꯥꯏꯖꯒꯗꯕ ꯍꯥꯏꯕꯕꯨ, ꯃꯌꯥꯝꯗ, ꯃꯌꯥꯝꯁꯦ ꯅꯨꯄꯥꯁꯨ ꯅꯨꯄꯤꯁꯨ ꯑꯩꯈꯣꯏꯒꯤ ꯃꯅꯤꯄꯨꯔꯒꯤ ꯄꯨꯂꯞꯅ ꯄꯨꯟꯁꯜꯂꯒ ꯀꯨꯀꯤ ꯃꯣꯏꯅ ꯉꯝꯕ ꯌꯥꯔꯣꯏ꯫ ꯉꯔꯥꯡ ꯅꯍꯥꯟꯗ ꯍꯥꯏꯒꯦ, ꯃꯣꯏꯅ ꯂꯥꯛꯑꯒ ꯂꯩꯔꯔꯒ ꯃꯊꯪ ꯃꯊꯪ ꯑꯃꯗ ꯂꯝ ꯑꯃ ꯂꯩꯕ, ꯑꯗꯒꯤ ꯁꯦꯛꯃꯥꯏꯗ ꯑꯃ ꯂꯩꯕ, ꯀꯪꯂꯥꯇꯣꯡꯕꯤꯗ ꯑꯃ ꯂꯩꯕ, ꯂꯩꯀꯤꯟꯊꯕꯤꯗ ꯑꯃ ꯂꯩꯕ, ꯑꯩꯈꯣꯏ ꯑꯍꯜ ꯂꯨꯞꯇ ꯑꯃ ꯂꯩꯕ, ꯈꯨꯅꯧꯗ ꯑꯃ ꯂꯩꯕ, ꯁꯨꯃꯥꯏꯅ ꯇꯧꯗꯅ ꯂꯣꯏꯖꯤꯡ ꯂꯣꯌꯥꯁꯦ ꯂꯣꯏꯅ ꯀꯣꯏꯁꯟꯕ ꯂꯣꯏꯔꯒ, ꯀꯣꯏꯁꯟꯕ ꯂꯣꯏꯔꯦ, ꯑꯩꯈꯣꯏ ꯂꯥꯟ ꯇꯥꯕ ꯉꯝꯃꯅꯤ, ꯑꯗꯨꯅ ꯑꯩꯈꯣꯏ ꯂꯥꯟ ꯍꯧꯔꯁꯦꯗꯅ ꯃꯣꯏꯅ ꯆꯣꯡꯊꯣꯔꯛꯄ ꯃꯇꯝꯗ, ꯃꯣꯏ ꯍꯦꯛ ꯆꯣꯡꯊꯣꯔꯛꯄꯒ MLA 10ꯁꯤ ꯆꯣꯡꯊꯣꯛꯈ꯭ꯔꯤ ꯅꯠꯇ꯭ꯔꯣ? ꯁꯤꯗ ꯑꯩꯈꯣꯏ ꯃꯌꯥꯝ ꯆꯞ ꯃꯥꯟꯅꯔꯒ ꯃꯁꯦ ꯀꯟꯃꯤꯟꯅꯁꯤ, ꯑꯩꯈꯣꯏꯒꯤ ꯏꯃꯥ ꯂꯩꯕꯥꯛ ꯏꯔꯝꯗꯝꯁꯦ ꯃꯆꯦꯠ ꯑꯝꯇ ꯀꯥꯏꯍꯟꯒꯨꯝꯁꯤ ꯍꯥꯏꯕꯁꯦ ꯊꯝꯃꯒ ꯑꯩ ꯂꯣꯏꯁꯤꯟꯖꯔꯒꯦ꯫ ꯏꯃꯥ ꯃꯇꯝ ꯁꯥꯡꯅ ꯄꯨꯟꯁꯤꯕꯤꯈꯣ, ꯃꯤꯌꯥꯝꯒꯤ ꯊꯕꯛ ꯇꯧꯗꯨꯅ ꯂꯥꯛꯄꯅꯤ꯫ ꯏꯃꯥꯒꯤꯗꯃꯛꯇ ꯃꯌꯥꯝꯅ ꯑꯍꯥꯎꯕ ꯈꯨꯕꯥꯛ ꯈꯨꯕꯤꯕꯁꯦ ꯑꯩ ꯍꯣꯠꯅꯖꯔꯒꯦ꯫ ꯂꯣꯏꯅ ꯂꯣꯏꯅꯅ ꯍꯟꯅ ꯍꯟꯅ ꯍꯥꯏ ꯍꯥꯏꯗꯨꯅ ꯈꯪꯕꯤꯕ ꯈ꯭ꯋꯥꯏ ꯈꯨꯗꯤꯡꯃꯛꯅ ꯋꯥ ꯂꯧꯕꯤꯔꯣꯏ꯫ ꯑꯩꯈꯣꯏꯒꯤ ꯋꯥꯉꯥꯡꯂꯣꯏ ꯑꯣꯏꯕꯤꯒꯗꯕꯁꯤ ꯃꯁꯤꯡ ꯑꯗꯨꯛꯀꯤ ꯃꯇꯤꯛ ꯌꯥꯝꯕ꯫ ꯑꯗꯨꯒ ꯑꯩꯅ ꯊꯦꯡꯅꯔꯛꯄ ꯑꯋꯥ ꯅꯨꯡꯉꯥꯏ ꯑꯃꯗꯤ ꯍꯧꯔꯤꯕ, ꯍꯧꯖꯤꯛ ꯊꯣꯛꯂꯤꯕ ꯑꯋꯥꯕ ꯀꯌꯥ, ꯈꯨꯗꯣꯡꯆꯥꯗꯕ ꯀꯌꯥꯁꯤ ꯄꯥꯎꯗꯝꯅꯤꯡꯕꯁꯤꯡꯕꯨ ꯑꯩꯈꯣꯏꯅꯁꯨ ꯇꯥꯟꯖꯥ ꯄꯤꯖꯅꯤꯡꯕ꯫ ꯃꯔꯝ ꯑꯗꯨꯅ ꯑꯗꯣꯝ ꯑꯗꯣꯝꯒꯤ ꯋꯥꯐꯝꯁꯤꯡ ꯑꯗꯨ ꯈꯖꯤꯛꯇꯪ ꯇꯦꯟꯁꯤꯟꯕꯤꯔꯒ, ꯃꯆꯪ ꯑꯣꯏꯕ ꯈꯔꯈꯛ ꯈꯟꯅꯕꯤꯔꯒ, ꯃꯤꯅꯤꯠ 5ꯗ ꯌꯥꯔꯤꯕꯃꯈꯩꯗꯤ ꯂꯣꯏꯁꯤꯟꯅꯕ ꯍꯣꯠꯅꯕꯤꯌꯨ꯫ ꯈꯔꯅ ꯉꯥꯡꯍꯧꯔꯒ ꯈꯔꯅ ꯉꯥꯡꯍꯧꯗꯕ ꯍꯥꯏꯕꯗꯨꯁꯨ ꯃꯥꯏꯀꯩ ꯀꯌꯥꯗꯒꯤ ꯂꯥꯛꯅꯕ ꯑꯣꯏꯕꯅꯤꯅ ꯂꯦꯡꯁꯤꯟꯕꯤꯔꯛꯁꯤ꯫ ꯃꯈꯥ ꯇꯥꯅ H ꯃꯅꯤꯂꯩꯃ, ꯀꯥꯡꯁꯣꯏꯕꯤ ꯃꯄꯥꯜ ꯍꯥꯏ ꯁꯦꯝ ꯁꯥꯗꯨꯅ ꯂꯩꯕꯤꯅꯕꯁꯨ ꯅꯣꯡꯖꯔꯤ꯫ ꯂꯝꯗꯒꯤ ꯃꯅꯤꯄꯨꯔꯒꯤ ꯀꯥꯆꯤꯟ ꯀꯣꯌꯥ ꯃꯐꯝ ꯃꯔꯤꯃꯛꯇꯒꯤ ꯂꯣꯏꯖꯤꯡ ꯂꯣꯌꯥ ꯑꯔꯥꯞꯄ ꯑꯅꯛꯄ ꯄꯨꯝꯅꯃꯛꯇꯒꯤ ꯂꯥꯛꯄꯤꯔꯤꯕ ꯏꯃꯥ ꯏꯕꯦꯟ ꯏꯆꯤꯟ ꯏꯅꯥꯎ ꯄꯨꯝꯅꯃꯛꯄꯨꯁꯨ ꯑꯩꯍꯥꯛꯅ ꯏꯀꯣꯛ ꯅꯣꯟꯅ ꯈꯨꯔꯨꯝꯖꯔꯤ꯫ ꯉꯁꯤꯃꯛ ꯑꯁꯤ Manipur Women's Convention on Manipur Crisis ꯍꯥꯏꯕꯁꯤꯒꯤ ꯃꯇꯥꯡꯗ ꯑꯁꯤꯒꯨꯝꯕ ꯄ꯭ꯔꯣꯒ꯭ꯔꯥꯝ ꯑꯃ ꯀꯩꯊꯦꯜ ꯏꯃꯥꯁꯤꯡꯅ ꯁꯤꯟꯕꯤꯗꯨꯅ ꯇꯧꯕꯤꯕꯁꯤ ꯑꯁꯨꯛꯀꯤ ꯃꯇꯤꯛ ꯅꯨꯡꯉꯥꯏꯖꯩ꯫ ꯑꯗꯨꯃꯛꯄꯨ ꯏꯃꯥꯁꯤꯡꯅ ꯁꯤꯗ ꯄꯤꯔꯝꯃꯤꯕ ꯇꯣꯄꯤꯛꯁꯤꯡꯁꯦ ꯁꯤꯒꯤ ꯇꯣꯉꯥꯟꯕ, ꯁꯤꯗꯤ ꯃꯌꯥꯝꯅ ꯑꯈꯪ ꯑꯍꯩ ꯃꯌꯥꯝꯅ ꯍꯟꯅ ꯍꯟꯅꯁꯨ ꯉꯥꯡꯈ꯭ꯔꯕꯅꯤꯅ ꯑꯩꯒꯤ ꯄꯨꯛꯅꯤꯡꯒꯤ ꯑꯣꯏꯕ ꯌꯥꯝ ꯄꯪꯖꯩ, ꯑꯩꯁꯦ ꯀꯔꯤꯝ ꯍꯩꯇ꯭ꯔꯤꯕꯅꯤ, ꯑꯗꯨꯕꯨ ꯑꯩꯒꯤ ꯊꯃꯣꯏꯗꯒꯤ ꯊꯣꯛꯂꯛꯄ ꯋꯥꯍꯩ ꯃꯉꯥ ꯇꯔꯥꯗꯪ ꯊꯝꯖꯔꯝꯒꯦ ꯉꯁꯤꯒꯤ ꯑꯣꯏꯅꯗꯤ꯫ ꯍꯧꯖꯤꯛ ꯍꯧꯖꯤꯛ ꯆꯤꯔꯕ ꯇꯥꯟꯖꯥ, ꯆꯪꯒꯗ꯭ꯔꯥ ꯁꯤꯒꯗ꯭ꯔꯅ ꯈꯪꯗꯕ ꯃꯇꯝꯁꯤꯗ ꯑꯩꯈꯣꯏꯒꯤ ꯁ꯭ꯇꯦꯠꯀꯤ ꯂꯩꯉꯥꯛꯂꯣꯏꯁꯤꯡ ꯑꯃꯗꯤ ꯁꯦꯟꯇꯔꯗ ꯂꯩꯔꯤꯕ ꯚꯥꯔꯠ ꯁꯔꯀꯥꯔꯒꯤ ꯑꯩꯈꯣꯏꯒꯤ ꯃꯄꯤ ꯃꯄꯥꯁꯤꯡꯁꯤꯅ ꯇꯨꯃꯤꯟꯅ ꯂꯩꯊꯣꯛꯄꯤꯔꯒ ꯁ꯭ꯇꯦꯠꯀꯤꯁꯨ ꯉꯥꯏꯔꯦ, ꯑꯃꯅ ꯑꯃꯕꯨ ꯍꯨꯟꯅꯗꯨꯅ ꯑꯃꯅ ꯑꯃꯒꯤ ꯋꯥ ꯇꯥꯅꯗꯦ꯫ ꯋꯥꯐꯝ ꯑꯁꯤꯒ ꯃꯅꯤꯄꯨꯔꯗ ꯍꯧꯖꯤꯛ ꯇꯧꯔꯤꯕ ꯏꯔꯥꯡꯁꯤꯒ ꯄꯣꯂꯤꯇꯤꯛꯁꯀ ꯃꯔꯤ ꯂꯩꯅꯍꯟꯕꯤꯒꯅꯨ ꯍꯥꯏꯕꯁꯤꯃ ꯑꯩꯅ ꯑꯍꯥꯟꯕꯗ ꯊꯝꯖꯒꯦ꯫ CSOꯁꯤꯡꯁꯨ ꯉꯥꯏꯔꯦ, ꯑꯃꯒ ꯑꯃꯒ ꯄꯨꯟꯁꯤꯟꯅꯔꯒ ꯑꯃꯠꯇ ꯑꯣꯏꯕ ꯋꯥꯈꯜꯂꯣꯟ ꯄꯨꯟꯁꯤꯟꯅꯗꯨꯅ ꯑꯩꯈꯣꯏꯒꯤ ꯃꯅꯤꯄꯨꯔ ꯁꯅꯥ ꯂꯩꯕꯥꯛꯁꯦ ꯀꯟꯗꯕ ꯌꯥꯗꯦ꯫ ꯑꯩꯈꯣꯏ ꯄꯨꯟꯅ ꯅꯨꯄꯤ ꯑꯉꯥꯡ ꯄꯨꯝꯅꯃꯛ ꯄꯨꯜꯂꯦꯔꯒ ꯑꯩꯈꯣꯏ ꯂꯩꯕꯥꯛꯁꯦ ꯀꯟꯗꯕ ꯌꯥꯗꯦ ꯍꯥꯏꯕ ꯋꯥꯈꯜꯂꯣꯟꯁꯤꯗ ꯑꯃꯠꯇ ꯑꯣꯏꯕ ꯂꯤꯆꯤꯡꯒꯤ ꯃꯈꯥꯗ ꯊꯝꯂꯒ ꯑꯩꯈꯣꯏ ꯄꯨꯟꯅ ꯆꯪꯃꯤꯟꯅꯁꯦ꯫ ꯃꯅꯤꯄꯨꯔ ꯃꯆꯦꯠ ꯇꯥꯕ ꯌꯥꯔꯣꯏ, ꯇꯣꯉꯥꯟꯕ ꯑꯦꯗꯃꯤꯅꯤꯁꯇ꯭ꯔꯦꯁꯟ ꯊꯝꯕ ꯌꯥꯔꯣꯏ ꯍꯥꯏꯕꯁꯦ ꯑꯩꯈꯣꯏ ꯄꯨꯟꯅ ꯈꯟꯊꯃꯤꯟꯅꯔꯒ ꯑꯄꯨꯟꯕꯅ ꯄꯥꯡꯒꯜꯅꯤ ꯍꯥꯏꯕꯗꯨ ꯎꯠꯂꯒ ꯑꯩꯈꯣꯏ ꯅꯨꯄꯤꯁꯨ ꯉꯥꯏꯔꯦ ꯈꯨꯠꯇ ꯈꯨꯠꯂꯥꯏ ꯄꯥꯏꯗꯨꯅ ꯊꯣꯛꯅꯔꯒ ꯏꯃꯥ ꯂꯩꯕꯥꯛ ꯀꯟꯅꯅꯕ ꯂꯥꯟꯊꯦꯡꯃꯤꯟꯅꯁꯤ ꯍꯥꯏꯕꯁꯦ ꯁꯤ ꯊꯝꯖꯔꯒ ꯂꯣꯏꯁꯤꯟꯖꯔꯦ꯫ ꯇꯦꯔꯥ ꯁꯥꯐꯝ ꯂꯩꯔꯛꯇꯒꯤ KH ꯊꯥꯁꯅꯥ, ꯏꯃꯥ ꯊꯥꯁꯅꯥ ꯑꯃꯨꯛ ꯀꯧꯁꯤꯟꯖꯒꯦ꯫ ꯌꯥꯝ ꯆꯥꯎꯕ ꯃꯤꯐꯝ ꯑꯃ ꯂꯩꯕꯗꯒꯤ ꯑꯩꯅ ꯈꯤꯇꯪ ꯉꯥꯡꯈꯠꯆꯒꯦꯅ ꯍꯥꯏꯖꯕꯗꯒꯤ ꯃꯌꯥꯝꯅ ꯑꯌꯥꯕ ꯄꯤꯕꯤꯔꯛꯄ ꯑꯩꯒꯤ ꯃꯥꯏꯀꯩꯗ ꯌꯥꯝ ꯍꯣꯟꯅ ꯊꯥꯒꯠꯆꯔꯤ꯫ ꯉꯁꯤꯒꯤ ꯑꯩꯈꯣꯏꯒꯤ ꯃꯅꯤꯄꯨꯔꯒꯤ ꯂꯩꯔꯤꯕ ꯐꯤꯕꯝ ꯑꯁꯤꯗ ꯑꯩꯈꯣꯏ ꯃꯌꯥꯝ ꯄꯨꯟꯗꯨꯅ ꯋꯥꯈꯜꯂꯣꯟ ꯈꯔ ꯄꯨꯟꯁꯤꯟꯅꯕꯒꯤꯗꯃꯛꯇ ꯁꯤꯟꯕꯤ ꯂꯥꯡꯕꯤꯔꯤꯕ ꯑꯗꯨꯒꯨꯝꯂꯕ ꯃꯌꯥꯝꯕꯨꯁꯨ ꯏꯀꯥꯏ ꯈꯨꯝꯅꯕ ꯎꯠꯆꯔꯤ꯫ ꯑꯗꯨ ꯉꯁꯤꯒꯤ ꯃꯤꯐꯝ ꯃꯄꯨꯒꯤ ꯗꯥꯏꯁꯇ ꯂꯦꯡꯁꯤꯟꯕꯤꯔꯤꯕ ꯏꯀꯥꯏ ꯈꯨꯝꯅꯕꯗ ꯃꯇꯤꯛ ꯆꯥꯔꯕ ꯑꯗꯨꯒꯨꯝꯕ ꯏꯃꯥꯁꯤꯡ ꯃꯉꯥꯕꯨ ꯑꯩꯅ ꯏꯀꯣꯛ ꯅꯣꯟꯅ ꯈꯨꯔꯨꯝꯖꯔꯤ꯫ ꯑꯗꯨꯒ ꯑꯩꯈꯣꯏꯒꯤ ꯂꯝꯗꯝꯁꯤꯒꯤ ꯁꯛꯇꯤ ꯂꯩꯔꯕꯤ ꯃꯥꯏꯀꯩ ꯈꯨꯗꯤꯡꯃꯛꯇꯒꯤ ꯂꯥꯟ ꯉꯥꯛꯂꯤꯕꯤ, ꯊꯃꯣꯏ ꯁꯦꯟꯇꯤꯃꯦꯟ ꯑꯣꯏꯗꯨꯅ ꯃꯐꯝꯁꯤꯗ ꯂꯥꯛꯂꯤꯕꯤ ꯅꯨꯄꯤ ꯐꯨꯔꯨꯞ ꯈꯨꯗꯤꯡꯃꯛꯄꯨ ꯑꯩꯅ ꯂꯦꯞꯆꯔꯤꯕ ꯖꯒꯥꯁꯤꯗꯒꯤ ꯑꯩꯅ ꯈꯣꯡ ꯁꯣꯛꯅ ꯃꯤꯌꯥꯝꯕꯨ ꯈꯨꯔꯨꯝꯖꯔꯤ꯫ ꯑꯩ ꯌꯥꯝ ꯇꯦꯟꯇꯛꯅ ꯍꯥꯏꯖꯒꯦ, ꯃꯁꯤꯗ ꯄꯤꯔꯤꯕ, ꯑꯩꯈꯣꯏꯒꯤ ꯄꯤꯔꯤꯕ ꯑꯦꯖꯦꯟꯗꯥ ꯑꯁꯤꯗ ꯌꯥꯎꯔꯤꯕ ꯄꯣꯠꯂꯝꯁꯤꯡ ꯑꯁꯦ ꯃꯁꯤꯕꯨ ꯄꯥꯁ ꯇꯧꯅꯕꯒꯤꯗꯃꯛꯇ ꯑꯩꯈꯣꯏ ꯋꯥꯔꯦꯞ ꯂꯧꯃꯤꯟꯅꯁꯤ ꯍꯥꯏꯕꯅꯤ꯫ ꯋꯥꯔꯦꯞ ꯑꯁꯤ ꯂꯧꯕ ꯃꯇꯝꯁꯤꯗ ꯈ꯭ꯋꯥꯏꯗꯒꯤ ꯗꯔꯀꯥꯔ ꯑꯣꯏꯔꯤꯕꯗꯤ ꯏꯟꯗꯤꯌꯥꯒꯤ ꯃꯅꯨꯡꯗ ꯏꯟꯗꯤꯌꯥꯒꯤ ꯅꯥꯒꯔꯤꯛ ꯑꯃ ꯑꯣꯏꯅ ꯇꯤꯜꯂꯨꯔꯤꯕ ꯑꯩꯈꯣꯏꯁꯦ ꯑꯦꯁꯦꯝꯕ꯭ꯂꯤ ꯍꯥꯏꯕ ꯃꯤꯐꯝ ꯑꯃ ꯂꯩꯕꯅꯤꯅ ꯄꯨꯝꯅꯃꯛꯀꯤ ꯗꯥꯏꯇꯁꯦ ꯑꯦꯁꯦꯝꯕ꯭ꯂꯤꯅ ꯂꯧꯐꯝ ꯊꯣꯛꯏ꯫ ꯃꯅꯤꯄꯨꯔ ꯁꯔꯀꯥꯔ ꯑꯁꯤ ꯂꯩꯇꯕ ꯇꯥꯔꯒꯗꯤ ꯑꯩꯈꯣꯏꯅ ꯄ꯭ꯔꯖꯥꯅ ꯁꯨꯄ꯭ꯔꯤꯝ ꯑꯣꯏꯗꯨꯅ ꯋꯥꯔ ꯇꯧꯕꯁꯦ ꯏꯅꯤꯡ ꯏꯈꯥ ꯇꯝꯅ ꯅꯣꯡꯃꯩ ꯀꯥꯞꯅꯕ ꯌꯥꯕꯅꯤ꯫ ꯑꯗꯨꯕꯨ ꯃꯔꯛꯇ ꯈꯛ ꯈꯛ ꯄꯜꯂꯤꯕꯁꯦ ꯑꯩꯈꯣꯏꯒꯤ ꯆꯤꯐ ꯃꯤꯅꯤꯁꯇꯔ ꯇꯥ ꯕꯤꯔꯦꯟ ꯁꯤꯡ ꯄꯋꯥꯔ ꯀꯔꯤꯒꯤ ꯂꯧꯊꯣꯛꯄꯗ ꯌꯥꯕ? ꯑꯩꯒꯤ ꯄ꯭ꯔꯖꯥꯅ ꯌꯥꯗꯦ ꯍꯥꯏꯕꯒꯤ ꯈꯣꯜꯂꯥꯎ ꯑꯝꯇꯪ ꯄꯤꯔꯝꯃꯒꯗꯤ ꯃꯍꯥꯛ ꯑꯩꯈꯣꯏ ꯄ꯭ꯔꯖꯥꯅ ꯄꯦꯟꯒꯗꯧꯕꯅꯤ꯫ ꯃꯍꯥꯛꯅ ꯁꯨꯡꯍꯥꯏ ꯍꯥꯏꯗꯦ꯫ ꯉꯁꯤꯒꯤ ꯂꯥꯟ ꯇꯧꯔꯤꯕ ꯏꯟꯗꯤꯌꯥ ꯒꯣꯔꯃꯦꯟꯅ ꯇꯧꯍꯟꯕꯅꯦ, ꯃꯅꯤꯄꯨꯔ ꯁꯔꯀꯥꯔꯅ ꯌꯥꯕꯅꯦ꯫ ꯀꯔꯤꯒꯤ ꯌꯥꯔꯤꯕ? ꯀꯔꯤ ꯃꯔꯝꯒꯤꯅꯣ ꯃꯥꯅ ꯌꯥꯔꯤꯗꯤ? ꯕꯤꯔ ꯇꯤꯀꯦꯟꯗ꯭ꯔꯖꯤꯠꯀꯤ ꯂꯥꯟꯗ ꯁꯤꯄꯣꯏ ꯃꯉꯥ ꯍꯥꯠꯄ ꯃꯇꯝꯗ ꯕ꯭ꯔꯤꯇꯤꯁ ꯁꯔꯀꯥꯔꯅ, "ꯖꯨꯕꯔꯥꯖ, ꯀꯔꯤꯒꯤꯗꯃꯛꯇ ꯅꯪꯅ ꯃꯤ ꯍꯥꯠꯄꯅꯣꯗ?" "ꯑꯩꯒꯤ ꯄ꯭ꯔꯖꯥꯅ ꯌꯥꯗ꯭ꯔꯦ, ꯑꯩꯒꯤ ꯄ꯭ꯔꯖꯥꯅ ꯌꯥꯗ꯭ꯔꯦ" ꯍꯥꯏꯔꯒ ꯊꯋꯥꯏ ꯈꯨꯕꯥꯛꯇ ꯂꯥꯟꯈꯤꯕ, ꯅꯣꯡꯅ ꯅꯣꯡꯅ ꯁꯒꯥꯏ ꯀꯥꯈꯤꯕꯗꯣ ꯉꯁꯤꯒꯤ ꯆꯤꯐ ꯃꯤꯅꯤꯁꯇꯔ ꯂꯧꯐꯝ ꯊꯣꯛꯇ꯭ꯔꯥ? ꯑꯩꯒꯤ ꯄ꯭ꯔꯖꯥꯅ ꯌꯥꯗꯦ ꯍꯥꯏꯕ ꯈꯣꯜꯂꯥꯎ ꯑꯃ ꯗꯤꯜꯂꯤꯗ ꯄꯤꯗꯕꯩ ꯃꯔꯝ ꯀꯩꯒꯤꯅꯣ? ꯅꯔꯦꯟꯗ꯭ꯔ ꯃꯣꯗꯤꯅ ꯉꯁꯤꯐꯥꯎꯗ ꯋꯥꯐꯝ ꯑꯃ ꯍꯥꯏꯗꯕ ꯍꯥꯏꯕꯁꯦ ꯃꯥꯅ ꯊꯣꯛꯍꯟꯕꯅꯤ ꯍꯥꯏꯕꯁꯦ, ꯃꯥꯅ ꯀꯥꯞꯍꯜꯂꯒ ꯑꯩꯈꯣꯏꯕꯨ ꯍꯥꯠꯀꯗꯧꯕꯒꯤ ꯂꯥꯂꯣꯡ ꯁꯤꯜꯂꯤꯕꯅꯦ꯫ ꯃꯁꯤꯗ ꯂꯩꯀꯣꯜ ꯑꯃꯗ ꯁꯥꯠꯄ ꯂꯩꯔꯥꯡꯒꯨꯝꯅ ꯇꯤꯜꯂꯤꯕ ꯑꯗꯨꯒꯨꯝꯕ ꯐꯨꯔꯨꯞ ꯃꯁꯦꯟ ꯃꯌꯥꯝꯅ, ꯐꯖꯈ꯭ꯔꯕ ꯂꯩꯈꯟ ꯃꯌꯥꯝꯅ ꯉꯁꯤ ꯇꯨꯃꯤꯟ ꯇꯨꯃꯤꯟꯅ ꯂꯩꯅꯥ ꯁꯣꯏꯅ ꯂꯩꯕ ꯃꯔꯝ ꯀꯔꯤꯒꯤꯅꯣ? ꯃꯁꯤ ꯃꯈꯣꯏꯒꯤꯗꯤ ꯌꯥꯎꯗꯕ꯭ꯔꯥ? ꯃꯩꯇꯩ ꯐꯨꯔꯨꯞ ꯈꯛꯇꯒꯤꯔꯥ? ꯈꯨꯟꯗꯥꯃꯤꯟꯅꯔꯤꯕ ꯃꯤꯌꯥꯝ ꯄꯨꯝꯅꯃꯛꯅ ꯂꯥꯟꯁꯦ ꯊꯦꯡꯅꯕꯗ ꯀꯔꯤꯒꯤ ꯃꯥꯏ ꯂꯩꯔ ꯆꯦꯜꯂꯤ? ꯌꯥꯝꯅ ꯁꯥꯡꯅ ꯉꯥꯡꯕꯒꯤ ꯇꯥꯟꯖꯥ ꯄꯤꯗꯕꯅꯤꯅ, ꯑꯔꯣꯏꯕꯗ ꯑꯩꯅ ꯍꯥꯏꯖꯅꯤꯡꯉꯤ, ꯃꯅꯤꯄꯨꯔꯒꯤ ꯑꯦꯁꯦꯝꯕ꯭ꯂꯤ ꯀꯧ! ꯃꯅꯤꯄꯨꯔꯒꯤ ꯑꯦꯁꯦꯝꯕ꯭ꯂꯤ ꯀꯧꯗꯕꯒꯤ ꯃꯔꯝ ꯀꯔꯤꯒꯤꯅꯣ? ꯅꯣꯡꯖꯨ ꯃꯤꯐꯝꯒꯤ ꯅꯨꯃꯤꯠ 5ꯅꯤ ꯀꯧꯗꯕꯅ ꯀꯩꯒꯤꯅꯣ? ꯑꯦꯁꯦꯝꯕ꯭ꯂꯤ ꯀꯧꯔꯒꯗꯤ ꯑꯩꯈꯣꯏꯒꯤ ꯂꯨꯆꯤꯡꯕꯤꯁꯤꯡ ꯑꯦꯁꯦꯝꯕ꯭ꯂꯤꯗ ꯐꯝꯕꯒꯤ ꯑꯌꯥꯕ ꯄꯤꯒꯗꯧꯕꯅꯤ ꯃꯈꯣꯏꯅ꯫ ꯂꯨꯆꯤꯡꯕꯤꯁꯤꯡꯗꯨꯅ ꯍꯥꯏꯕ ꯋꯥꯔꯦꯞꯇꯣ ꯃꯈꯣꯏ ꯍꯣꯝꯄꯨꯅ ꯂꯧꯒꯗꯧꯕꯅꯤ꯫ ꯃꯗꯨꯒ ꯑꯃꯔꯣꯝꯗ ꯀꯨꯀꯤꯒꯤ ꯖꯥꯇꯤꯅꯤ ꯍꯥꯏ, ꯅꯥꯒꯥꯒꯤ ꯖꯥꯇꯤꯅꯤ ꯍꯥꯏ, ꯃꯈꯣꯏ 10ꯅ ꯆꯣꯡꯊꯣꯛꯑꯒ ꯀꯨꯀꯤꯒꯤꯗꯃꯛꯇ ꯂꯦꯞꯈ꯭ꯔꯦ꯫ ꯃꯅꯤꯄꯨꯔꯒꯤ ꯂꯦꯝꯍꯧꯔꯤꯕ, ꯂꯦꯝꯍꯧꯕ ꯅꯠꯇꯦ, ꯃꯦꯖꯣꯔꯤꯇꯤ ꯑꯣꯏꯔꯤꯕ 40 ꯃꯣꯏꯅ ꯀꯔꯤꯒꯤꯅꯣ ꯃꯩꯇꯩ ꯑꯩꯈꯣꯏꯒꯤ ꯃꯤꯆꯪ ꯆꯪꯉꯒ ꯂꯦꯞꯄ ꯉꯝꯗꯕ ꯀꯔꯤꯒꯤꯅꯣ? ꯃꯈꯣꯏꯒꯤ 10ꯅꯗꯤ ꯂꯦꯞꯈ꯭ꯔꯒ ꯑꯩꯈꯣꯏꯒꯤ 40ꯅ ꯂꯦꯞꯇ꯭ꯔꯤꯕ ꯃꯔꯝ ꯀꯔꯤꯒꯤꯅꯣ? ꯃꯩꯇꯩ ꯑꯩꯈꯣꯏꯁꯦ ꯇꯨꯝꯅ ꯍꯥꯠꯀꯦ ꯍꯥꯏꯕ꯭ꯔꯣ? ꯑꯗꯨꯕꯨ ꯂꯥꯟ ꯇꯧꯁꯤ꯫ ꯀꯔꯝꯕ ꯃꯈꯜꯒꯤ ꯂꯥꯟ? ꯃꯇꯝ ꯑꯃꯒꯤ ꯏꯃꯥ ꯏꯕꯦꯟꯅ ꯊꯝꯃꯝꯕ ꯑꯗꯨꯒꯨꯝꯕ ꯇꯥꯕꯣꯅꯨꯡꯗ ꯊꯝꯕꯤꯔꯝꯕ ꯑꯗꯨꯒꯨꯝꯕ ꯄꯨꯋꯥꯔꯤ ꯑꯗꯣ ꯉꯁꯤ ꯍꯥꯡꯗꯣꯛꯃꯤꯟꯅꯁꯤ꯫ ꯇꯥꯕꯣꯅꯨꯡꯗ ꯀꯔꯤ ꯂꯩꯕꯒꯦ ꯌꯦꯡꯁꯤ꯫ ꯃꯗꯨꯗꯅꯦ ꯑꯩꯈꯣꯏꯒꯤ ꯂꯥꯟ ꯃꯥꯏ ꯄꯥꯛꯀꯗꯧꯕ꯫ ꯃꯗꯨꯝꯇꯪ ꯃꯌꯥꯝ ꯄꯨꯟꯅ ꯇꯥꯕꯣꯅꯨꯡꯁꯦ ꯍꯥꯡꯃꯤꯟꯅꯁꯤ꯫ ꯉꯁꯤꯒꯤ ꯄ꯭ꯔꯖꯥ ꯃꯤꯌꯥꯝꯅ ꯃꯗꯨꯗ ꯑꯩꯈꯣꯏꯒꯤ ꯂꯥꯟ ꯃꯥꯏ ꯄꯥꯛꯀꯅꯤ꯫ ꯀꯔꯤꯒꯤ ꯂꯥꯟ ꯃꯥꯏ ꯄꯥꯛꯑꯣꯏ? ꯏꯄꯥ ꯏꯄꯨꯅ ꯊꯝꯃꯝꯃꯤꯕ ꯄꯨꯝꯅꯃꯛꯁꯦ ꯑꯩꯈꯣꯏꯁꯦ ꯂꯥꯏꯒꯤ ꯁꯛꯇꯤ ꯑꯣꯏꯔꯕꯤ, ꯃꯥꯂꯦꯝꯗ ꯑꯆꯧꯕ ꯃꯐꯝꯗ ꯑꯐꯕ ꯃꯆꯥ ꯄꯨꯊꯣꯛꯄ ꯉꯝꯃꯤ ꯃꯩꯇꯩ ꯅꯨꯄꯤ ꯑꯩꯈꯣꯏꯒꯤ ꯁꯤꯡꯂꯤꯗ, ꯄꯥꯟꯊꯣꯏꯕꯤ ꯏꯃꯥꯒꯤ ꯁꯤꯡꯂꯤ ꯅꯥꯎꯔꯤꯗ ꯊꯥꯔꯛꯄ ꯑꯗꯨꯒꯨꯝꯕ ꯃꯩꯇꯩ ꯅꯨꯄꯤꯒꯤ ꯏꯅꯤ꯫ ꯁꯣꯏꯗꯅ ꯃꯥꯏ ꯄꯥꯛꯀꯅꯤ꯫ ꯅꯤꯡꯍꯟꯅꯕ ꯇꯧꯕꯤꯒꯅꯨ꯫ ꯃꯌꯥꯝ ꯄꯨꯟꯅ ꯂꯤꯡꯖꯦꯜ ꯃꯥꯟꯅꯃꯤꯟꯅꯁꯤ ꯍꯥꯏꯕ, ꯂꯥꯟ ꯑꯁꯤꯕꯨ ꯉꯝꯃꯤꯟꯅꯁꯤ ꯍꯥꯏꯕ ꯋꯥꯐꯝ ꯑꯁꯤ ꯊꯝꯖꯔꯒ, ꯍꯥꯏꯔꯤꯕ ꯕꯤꯜ ꯑꯁꯦ ꯑꯦꯁꯦꯝꯕ꯭ꯂꯤ ꯀꯧ ꯍꯥꯏꯕ ꯋꯥꯐꯝ ꯅꯠꯇꯅ ꯄꯨꯝꯅꯃꯛꯁꯦ ꯑꯦꯁꯦꯝꯕ꯭ꯂꯤꯗꯒꯤ ꯂꯥꯛꯀꯗꯧꯕꯅꯤꯅ, ꯂꯨꯆꯤꯡꯕꯤ ꯏꯃꯥꯁꯤꯡꯕꯨ ꯑꯦꯁꯦꯝꯕ꯭ꯂꯤꯗ ꯄꯨꯁꯤꯟꯕꯒꯤ ꯑꯌꯥꯕ ꯊꯝꯕꯤꯔꯦꯔꯒ, ꯉꯁꯤ ꯑꯦꯁꯦꯝꯕ꯭ꯂꯤꯗ ꯄꯥꯁ ꯇꯧꯔꯀꯥꯟꯗ ꯑꯩꯈꯣꯏꯅ ꯃꯥꯏ ꯄꯥꯛꯀꯗꯧꯕꯅꯤ꯫ ꯃꯁꯤ ꯄꯨꯝꯅꯃꯛꯁꯦ ꯃꯌꯥꯝ ꯄꯨꯝꯅꯃꯛꯇꯒꯤ ꯑꯩꯅ ꯍꯥꯏꯖꯔꯒ ꯂꯦꯞꯆꯔꯤꯕ ꯃꯐꯝꯁꯤꯗꯒꯤ ꯃꯌꯥꯝ ꯄꯨꯝꯅꯃꯛꯄꯨ ꯈꯨꯔꯨꯝꯖꯔꯒ ꯑꯃꯨꯛ ꯍꯟꯅ ꯑꯩ ꯇꯦꯟꯁꯤꯟꯖꯔꯦ꯫ ꯃꯅꯤꯄꯨꯔ ꯏꯃꯥꯗ ꯌꯥꯏꯐꯔꯦ! ꯄꯤꯅꯅꯕ ꯀꯧꯁꯤꯟꯖꯔꯤ꯫ ꯏꯃꯥ H ꯃꯅꯤꯡꯂꯩꯃ, ꯀꯥꯡꯖꯩ ꯃꯄꯥꯜ꯫ ꯉꯁꯤꯒꯤ ꯌꯥꯏꯐꯔꯕ ꯀꯣꯏꯔꯧ ꯅꯨꯃꯤꯠ, ꯖꯨꯂꯥꯏꯒꯤ ꯇꯥꯡ 9, ꯅꯣꯡꯃꯥꯏꯖꯤꯡ ꯅꯨꯃꯤꯠ ꯑꯁꯤꯗ ꯃꯅꯤꯄꯨꯔꯒꯤ ꯃꯐꯝ ꯈꯨꯗꯤꯡꯃꯛꯇꯒꯤ ꯑꯆꯤꯟꯕ ꯊꯕꯛꯄꯨ ꯀꯥꯏꯊꯣꯛꯄꯤꯔꯕ ꯃꯐꯝ ꯈꯨꯗꯤꯡꯃꯛꯇꯒꯤ ꯂꯦꯡꯕꯤꯔꯛꯂꯤꯕ ꯏꯃꯥ ꯏꯕꯦꯟ ꯈ꯭ꯋꯥꯏ ꯄꯨꯝꯅꯃꯛꯄꯨ ꯑꯩꯅ ꯑꯍꯥꯟꯕꯃꯛꯇ ꯏꯀꯣꯛ ꯅꯣꯟꯅ ꯈꯨꯔꯨꯝꯖꯔꯤ꯫ ꯂꯣꯏꯅ ꯂꯣꯏꯅꯅ ꯉꯁꯤꯒꯤ ꯃꯤꯇꯤꯡ ꯑꯁꯤꯒ ꯃꯔꯤ ꯂꯩꯅꯅ ꯗꯥꯏꯁꯇ ꯂꯦꯡꯈꯠꯄꯤꯔꯤꯕ ꯏꯃꯥ ꯃꯉꯥꯕꯨꯁꯨ ꯑꯩꯅ ꯑꯍꯥꯟꯕꯃꯛꯇ ꯏꯀꯥꯏ ꯈꯨꯝꯅꯕ ꯎꯠꯆꯔꯤ꯫ ꯂꯣꯏꯅ ꯂꯣꯏꯅꯅ ꯂꯝꯗꯝ ꯑꯁꯤꯕꯨ ꯀꯣꯟꯕꯤꯔꯤꯕ ꯏꯁꯣꯔꯕꯨ ꯑꯩꯅ ꯈꯨꯔꯨꯝꯖꯔꯤ꯫ ꯃꯦꯒꯤ ꯇꯥꯡ 23ꯗꯒꯤ ꯊꯣꯛꯈꯤꯕ, ꯃꯦꯒꯤ ꯇꯥꯡ 3ꯗꯒꯤ ꯊꯣꯛꯈꯤꯕ ꯊꯧꯗꯣꯛ ꯉꯁꯤ ꯐꯥꯎ, ꯉꯁꯤꯒ ꯊꯥꯅ ꯊꯥ 2 ꯍꯦꯟꯅ ꯆꯠꯊꯔꯛꯂꯕ ꯂꯥꯟ ꯑꯁꯤꯗ ꯌꯨꯝ ꯀꯌꯥ ꯑꯃ ꯃꯩ ꯊꯥꯈ꯭ꯔꯦ, ꯃꯤꯑꯣꯏ ꯀꯌꯥ ꯑꯃꯒꯤ ꯄꯨꯟꯁꯤ ꯄꯤꯈꯝꯅꯈ꯭ꯔꯦ꯫ ꯉꯁꯤ ꯐꯥꯎꯕꯗ ꯑꯩꯈꯣꯏꯒꯤ ꯃꯅꯤꯄꯨꯔꯗ ꯂꯩꯔꯤꯕ ꯑꯩꯈꯣꯏꯒꯤ ꯒꯚꯔꯟꯃꯦꯟ ꯍꯥꯏꯇꯥꯔꯦ, ꯒꯚꯔꯟꯃꯦꯟ CMꯅ ꯉꯁꯤ ꯐꯥꯎꯕꯗ ꯑꯩꯈꯣꯏꯒꯤꯗꯃꯛꯇ ꯁꯥꯟꯇꯤ, ꯂꯥꯟ ꯂꯣꯏꯔꯦ, ꯅꯣꯏꯒꯤꯗꯃꯛꯇ ꯂꯧꯃꯤ ꯁꯤꯟꯃꯤ ꯂꯧ ꯎꯕ, ꯄꯨꯂꯤꯁ ꯊꯥꯔꯛꯑꯅꯤ, ꯑꯗꯒꯤ ꯃꯅꯤꯄꯨꯔꯒꯤ ꯀꯩꯅꯣ ꯇꯧꯔꯛꯑꯅꯤ, ꯉꯁꯤ ꯐꯥꯎꯕꯗ ꯂꯧ ꯑꯃꯠꯇ ꯄꯥꯟꯕ ꯉꯝꯗ꯭ꯔꯦ꯫ ꯂꯧ ꯎꯕ ꯆꯠꯂꯨꯕꯗ ꯅꯣꯡꯃꯩ ꯀꯥꯞꯄꯦ꯫ ꯅꯣꯡꯃꯩ ꯀꯥꯞꯄꯛꯄꯗꯒꯤ ꯅꯣꯡꯃꯩꯕꯨ ꯀꯤꯗꯕ ꯀꯅꯥ ꯂꯩꯒꯦ? ꯂꯣꯏ ꯀꯤ꯫ ꯑꯗꯨ ꯅꯣꯡꯃꯩ ꯍꯧꯖꯤꯛ ꯑꯩꯈꯣꯏ ꯃꯇꯝꯁꯤꯗ ꯑꯩꯈꯣꯏ ꯂꯧ ꯄꯥꯜꯍꯧꯗ꯭ꯔꯒꯗꯤ ꯑꯩꯈꯣꯏ ꯀꯃꯥꯏꯅ ꯆꯥꯒꯅꯤ? ꯐꯥꯏꯔꯦꯜ ꯂꯝꯇꯥꯗ ꯂꯧ ꯎꯕ ꯌꯥꯕ꯭ꯔꯣ? ꯃꯇꯝ ꯃꯇꯝꯗꯨꯒꯤ ꯊꯦꯡꯅꯒꯗꯕꯅꯤ꯫ ꯃꯅꯤꯄꯨꯔꯒꯤ ꯑꯣꯏꯅꯗꯤ CMꯁꯤ ꯑꯩꯈꯣꯏꯒꯤꯗꯤ ꯏꯃꯥ ꯏꯄꯥꯅꯤ꯫ ꯏꯃꯥ ꯏꯄꯥꯗ ꯑꯩꯈꯣꯏꯅ ꯑꯋꯥꯠꯄ ꯗꯤꯃꯥꯟ ꯇꯥꯟꯗꯅ, ꯑꯗꯒꯤ ꯃꯣꯏꯗ ꯗꯤꯃꯥꯟ ꯇꯥꯟꯗꯅ ꯑꯩꯈꯣꯏꯅ ꯀꯅꯥꯗ ꯇꯥꯜꯂꯨꯗꯣꯏꯅꯣꯕ? ꯍꯧꯖꯤꯛ ꯑꯩꯈꯣꯏꯅ ꯙꯔꯅꯥ ꯀꯌꯥ ꯑꯃ ꯇꯧꯔꯦ, ꯃꯐꯝ ꯀꯌꯥꯗ ꯑꯩꯈꯣꯏ ꯑꯍꯤꯡ ꯅꯨꯡꯊꯤꯟ ꯈꯪꯗꯅ ꯌꯥꯌꯦꯛꯇꯨꯅ ꯑꯩꯈꯣꯏ ꯄꯨꯟꯁꯤ ꯂꯦꯟꯕ ꯀꯌꯥ ꯑꯩꯈꯣꯏ ꯍꯧꯖꯤꯛ ꯌꯥꯝ ꯋꯥꯔꯦ꯫ ꯃꯐꯝ ꯃꯐꯝ ꯈꯨꯗꯤꯡꯃꯛꯇ ꯑꯗꯨꯗ ꯑꯗꯨ ꯇꯧꯔꯦ, ꯑꯗꯨꯗ ꯁ꯭ꯋꯥꯏꯗꯗꯤ ꯁꯦꯀꯨꯔꯤꯇꯤꯅ ꯃꯔꯥꯡ ꯀꯥꯏꯕꯅꯤꯅ ꯏꯔꯥꯡꯁꯦ ꯀꯌꯥ ꯊꯣꯛꯇꯦꯕ꯫ ꯑꯗꯨꯒ ꯑꯩꯈꯣꯏꯒꯤ ꯃꯣꯏꯔꯥꯡ ꯃꯈꯥ ꯍꯥꯏꯇꯥꯔꯦ, ꯇꯣꯔꯕꯨꯡ, ꯑꯗꯒꯤ ꯆꯥꯏꯔꯦꯟ ꯇꯥꯕꯤ, ꯀꯧꯕ꯭ꯔꯨ, ꯀꯩꯅꯣ, ꯈꯣꯏꯖꯨꯃꯥꯟ, ꯁꯤꯗ ꯅꯣꯡꯃ ꯀꯥꯡꯗ ꯅꯣꯡꯃꯩ ꯀꯥꯞꯅꯩ, ꯅꯣꯡꯃ ꯀꯥꯡꯗꯅ ꯕꯣꯝ ꯄꯣꯈꯥꯏ꯫ ꯃꯁꯤꯗ ꯃꯤꯑꯣꯏ ꯀꯌꯥ ꯑꯃꯁꯨ ꯏꯃꯥ ꯏꯕꯦꯟ ꯂꯣꯏꯅꯃꯛ ꯃꯤꯗꯤꯌꯥꯒꯤ ꯊꯣꯡꯗ ꯁꯔꯥ ꯁꯟꯅ ꯇꯥꯕꯤꯔꯝꯃꯅꯤ꯫ ꯑꯗꯨꯕꯨ ꯂꯣꯏꯅꯃꯛ ꯊꯃꯣꯏꯁꯤꯗꯗꯤ ꯂꯣꯏꯅꯃꯛ ꯑꯋꯥꯕ ꯁꯔꯨꯛ ꯌꯥꯕꯤꯔꯝꯒꯅꯤ꯫ ꯑꯗꯨꯕꯨ ꯉꯁꯤꯒꯤ ꯏꯟꯗꯤꯌꯥ ꯒꯚꯔꯟꯃꯦꯟꯠꯅ ꯀꯔꯤꯒꯤ, ꯃꯣꯗꯤꯅ ꯀꯩꯗꯧꯕꯒꯤ ꯇꯥꯗ꯭ꯔꯤ, ꯑꯃꯤꯠ ꯁꯥꯍꯅ ꯀꯔꯤꯒꯤ ꯇꯥꯗ꯭ꯔꯤ? ꯍꯧꯖꯤꯛ ꯑꯩꯈꯣꯏ ꯀꯔꯤ ꯇꯧꯕ ꯇꯥꯏ? ꯑꯗꯨꯅꯗꯤ ꯑꯩꯈꯣꯏꯅ ꯋꯥ ꯉꯥꯡꯕ ꯇꯥꯕꯤꯗ꯭ꯔꯕꯅꯤꯅ ꯑꯩꯈꯣꯏꯒꯤ ꯃꯅꯤꯄꯨꯔꯒꯤ MLA 60ꯒꯤ ꯃꯅꯨꯡꯗ MLA 10 ꯑꯃꯅ ꯀꯨꯀꯤꯒꯤꯗꯃꯛꯇ ꯂꯦꯞꯈ꯭ꯔꯕꯅꯤꯅ 10 ꯑꯃꯁꯨꯡ ꯈꯥꯏꯗꯣꯛꯈ꯭ꯔꯁꯤ꯫ ꯂꯦꯝꯍꯧꯔꯤꯕ ꯃꯩꯇꯩꯒꯤ MLA 40ꯁꯤꯒꯤ ꯃꯌꯨꯝꯗ ꯑꯩꯈꯣꯏ ꯍꯧꯖꯤꯛ ꯃꯣꯏꯒꯤ ꯍꯥꯎꯁꯇ ꯆꯪꯉꯒ ꯑꯩꯈꯣꯏ ꯍꯧꯖꯤꯛ ꯉꯥꯡꯕꯒꯤ ꯃꯍꯨꯠꯇ ꯑꯩꯈꯣꯏꯗꯤ ꯁꯤꯕ ꯆꯪꯕ ꯈꯪꯗꯅ ꯑꯩꯈꯣꯏ ꯆꯔꯥ ꯍꯦꯟꯕꯒꯤ ꯈꯣꯡꯖꯪ ꯆꯠꯂꯁꯤ꯫ ꯂꯥꯟ ꯂꯣꯏꯁꯟꯗ꯭ꯔꯤꯉꯩ ꯑꯩꯈꯣꯏ ꯆꯔꯥ ꯍꯦꯜꯂꯅꯤ ꯍꯥꯏꯕꯗ ꯃꯣꯏ ꯃꯗꯨꯗ ꯋꯥ ꯉꯥꯡꯗꯕ ꯉꯝꯕ꯭ꯔꯥ ꯌꯦꯡꯁꯦ꯫ ꯃꯌꯥꯝ ꯀꯔꯤ ꯈꯜꯂꯤ? ꯃꯁꯤꯅ ꯑꯩꯒꯤ ꯑꯔꯦꯞꯄ ꯋꯥꯈꯜꯅꯤ꯫ ꯍꯧꯖꯤꯛ ꯕꯪꯒ꯭ꯂꯣꯔꯗ ꯃꯌꯥꯝ ꯄꯨꯜꯂꯤꯉꯩ ꯃꯇꯝꯁꯤꯗ ꯕꯪꯒ꯭ꯂꯣꯔꯗ ꯍꯨꯞꯆꯜꯂꯒ ꯑꯩꯈꯣꯏ ꯁꯤꯔꯤꯐꯥꯎꯕ ꯑꯩꯈꯣꯏ ꯆꯔꯥ ꯍꯦꯜꯂꯅꯤ꯫ ꯑꯩꯈꯣꯏꯅ ꯃꯣꯏꯒꯤ ꯀꯨꯀꯤꯒꯤ ꯂꯝ ꯄꯤꯗꯣꯏ ꯑꯣꯏꯔꯒꯗꯤ ꯁꯦꯡꯅ ꯑꯩꯈꯣꯏꯅ ꯉꯥꯡꯕꯗꯤ ꯇꯥꯕꯤꯗ꯭ꯔꯦ꯫ ꯃꯣꯏꯒꯤꯗꯤ ꯌꯦꯡꯉꯨ, ꯃꯣꯏꯒꯤ ꯃꯆꯥ ꯃꯁꯨ ꯑꯃꯠꯇ ꯁꯣꯛꯇ꯭ꯔꯦ꯫ ꯁꯣꯏꯕꯗꯤ ꯄ꯭ꯔꯖꯥ ꯃꯤꯌꯥꯝꯒꯤ ꯌꯨꯝ ꯋꯥꯅ ꯋꯥꯅ ꯌꯦꯡꯉꯨ, ꯁꯥꯖꯔꯕ ꯌꯨꯝ, ꯄꯨꯟꯁꯤꯗ ꯌꯨꯝ ꯑꯃꯨꯛꯇꯕꯨ ꯁꯥꯕ ꯉꯝꯗꯕ ꯃꯤꯑꯣꯏ ꯀꯌꯥꯒꯤ ꯌꯨꯝꯐꯥꯎꯗ ꯃꯣꯏꯅ ꯃꯩ ꯊꯥꯗꯣꯛꯈ꯭ꯔꯦ꯫ ꯃꯣꯏꯅ ꯃꯤꯅꯨꯡꯁꯤ ꯈꯪꯗꯦ꯫ ꯃꯣꯏ ꯀꯩꯗꯧꯕꯩ ꯇꯨꯃꯤꯟ ꯂꯩꯔꯤꯅꯣꯕ ꯍꯧꯖꯤꯛ? ꯃꯄꯤ ꯃꯄꯥ ꯑꯣꯏꯔꯒꯗꯤ, ꯄ꯭ꯔꯖꯥꯒꯤ ꯃꯄꯤ ꯃꯄꯥ ꯑꯣꯏꯔꯒꯗꯤ ꯀꯠꯊꯣꯛꯄ ꯉꯝꯗꯕ ꯒꯨꯟꯗꯨꯕꯨ ꯀꯔꯝꯕ ꯒꯨꯟꯅꯣꯕ? ꯃꯥꯒꯤ ꯃꯆꯥ ꯃꯁꯨꯅ ꯁꯣꯛꯑꯝꯃꯒꯗꯤ ꯃꯥ ꯉꯁꯤ ꯇꯨꯃꯤꯟꯅ ꯂꯩꯕ ꯉꯝꯒꯗ꯭ꯔꯥ? ꯑꯗꯨ ꯁꯔꯨꯛꯄꯨꯗꯤ ꯃꯌꯥꯝ ꯇꯤꯜꯂꯤꯉꯩ ꯃꯔꯛꯁꯤꯗ ꯑꯩꯒꯤ ꯋꯥꯈꯜ ꯑꯣꯏꯅꯗꯤ ꯁꯤꯗ꯭ꯔꯤ ꯐꯥꯎꯕ, ꯏꯔꯥꯡꯁꯦ ꯂꯣꯏꯁꯤꯟꯗ꯭ꯔꯤ ꯐꯥꯎꯕ ꯀꯨꯀꯤꯅ ꯍꯥꯠꯄꯗꯁꯨ ꯁꯤꯕ, ꯃꯤꯅ ꯆꯔꯥ ꯍꯦꯟꯅ ꯁꯤꯕꯁꯨ ꯁꯤꯕ, ꯁꯤꯕꯩ ꯁꯤꯕ, ꯑꯗꯨ ꯁꯔꯨꯛꯄꯨꯗꯤ ꯕꯪꯒ꯭ꯂꯣꯔꯗ ꯑꯩꯈꯣꯏ ꯂꯦꯝꯍꯧꯔꯤꯕ ꯃꯩꯇꯩ ꯀꯩꯅꯣ, MLAꯒꯤ 40ꯁꯤꯒꯤ ꯒꯦꯠ ꯍꯥꯎꯁꯇ ꯑꯩꯈꯣꯏ ꯙꯔꯅꯥ ꯇꯧꯔꯁꯤ, ꯃꯗꯨꯅ ꯈ꯭ꯋꯥꯏꯗꯒꯤ ꯐꯅꯤ꯫ ꯃꯁꯤ ꯍꯥꯏꯔꯒ ꯑꯩ ꯃꯇꯥꯡ ꯑꯁꯤꯗ ꯇꯦꯟꯁꯤꯟꯖꯔꯦ꯫ ꯑꯣꯟ ꯃꯅꯤꯄꯨꯔ ꯀ꯭ꯔꯥꯏꯁꯤꯁ ꯑꯁꯤꯕꯨ ꯁꯤꯟꯕꯤ ꯂꯥꯡꯕꯤꯔꯤꯕ ꯈ꯭ꯋꯥꯏ ꯄꯨꯝꯅꯃꯛ ꯏꯃꯥꯁꯤꯡꯕꯨ ꯑꯍꯥꯟꯕꯃꯛꯇꯗ ꯑꯩꯍꯥꯛꯅ ꯏꯀꯣꯛ ꯅꯣꯟꯅ ꯈꯨꯔꯨꯝꯖꯔꯤ꯫ ꯃꯈꯥ ꯇꯥꯔꯛꯄꯗ ꯉꯁꯤꯒꯤ ꯗꯥꯏꯁꯇ ꯂꯦꯡꯁꯤꯟꯕꯤꯔꯤꯕ ꯏꯃꯥ ꯃꯉꯥꯃꯛꯄꯨꯁꯨ ꯈꯣꯡ ꯄꯥꯏꯗꯨꯅ ꯏꯀꯣꯛ ꯅꯣꯟꯅ ꯈꯨꯔꯨꯝꯖꯔꯤ꯫ ꯂꯣꯏꯅ ꯂꯣꯏꯅꯅ ꯂꯝ ꯂꯝꯗꯒꯤ ꯂꯦꯡꯕꯤꯔꯛꯂꯤꯕ ꯏꯃꯥꯁꯤꯡ, ꯑꯗꯩ ꯏꯆꯤꯟ ꯏꯅꯥꯎ ꯑꯩꯈꯣꯏ ꯈ꯭ꯋꯥꯏ ꯄꯨꯝꯅꯃꯛꯄꯨꯁꯨ ꯏꯀꯣꯛ ꯅꯣꯟꯅ ꯈꯨꯔꯨꯝꯖꯔꯤ꯫ ꯉꯁꯤꯃꯛ ꯃꯅꯤꯄꯨꯔꯗ ꯑꯣꯏꯔꯤꯕ ꯐꯤꯕꯝ ꯑꯁꯤꯗ ꯑꯩꯈꯣꯏꯅ ꯑꯩꯈꯣꯏ ꯑꯩꯈꯣꯏꯒꯤ ꯊꯃꯣꯏꯗ, ꯑꯩꯈꯣꯏ ꯑꯩꯈꯣꯏꯒꯤ ꯏꯆꯥꯁꯤꯡꯗ ꯑꯣꯏꯔꯛꯂꯤꯕ ꯃꯑꯣꯡ ꯃꯇꯧ ꯑꯁꯦ ꯑꯩꯈꯣꯏꯒꯤ ꯏꯆꯥꯁꯤꯡꯗꯤ ꯑꯗꯨꯛꯀꯤ ꯃꯇꯤꯛ ꯌꯥꯝꯗ꯭ꯔꯦꯅ ꯈꯟꯖꯩ꯫ ꯑꯩꯅ ꯋꯥꯈꯜꯗ, ꯑꯩꯈꯣꯏꯒꯤ ꯋꯥꯈꯜꯗ ꯀꯨꯀꯤ ꯃꯤꯂꯤꯇꯦꯟ ꯑꯃ ꯁꯤꯕꯒ ꯑꯩꯈꯣꯏꯒꯤ ꯏꯆꯥ ꯑꯃ, ꯑꯩꯈꯣꯏꯒꯤ ꯀꯨꯀꯤ ꯃꯤꯂꯤꯇꯦꯟ ꯃꯉꯥ ꯁꯤꯕꯒ ꯑꯩꯈꯣꯏꯒꯤ ꯏꯆꯥ ꯑꯃ ꯁꯤꯕꯒ ꯃꯥꯟꯅꯒꯗꯣꯏꯅꯦꯕ꯫ ꯑꯗꯨ ꯑꯣꯏꯇꯥꯔꯒꯗꯤ ꯑꯩꯈꯣꯏꯅ ꯍꯧꯖꯤꯛ ꯀꯩꯗꯧꯕ ꯇꯥꯏ? ꯃꯃꯥ ꯑꯣꯏꯕꯤ ꯑꯩꯈꯣꯏ ꯈꯨꯗꯤꯡꯃꯛꯅ ꯀꯩꯗꯧꯒꯅꯤ ꯍꯥꯏꯔꯒꯗꯤ, ꯑꯩꯈꯣꯏ ꯈꯨꯗꯤꯡꯃꯛꯅ ꯆꯞ ꯃꯥꯟꯅꯅ ꯑꯃꯠꯇ ꯑꯣꯏꯅ ꯂꯦꯞꯃꯤꯟꯅꯔꯦ ꯍꯥꯏꯔꯒ ꯑꯩꯈꯣꯏꯒꯤ ꯏꯆꯥꯁꯤꯡ ꯑꯁꯦ ꯌꯥꯔꯤꯕ ꯃꯈꯩ ꯁꯤꯗꯅꯕ ꯀꯟꯃꯤꯟꯅꯁꯦꯕ, ꯋꯥꯈꯜ ꯂꯦꯞꯃꯤꯟꯅꯁꯦꯕ꯫ ꯑꯗꯨ ꯀꯥꯟꯗꯗ ꯑꯩꯈꯣꯏꯅ ꯑꯩꯈꯣꯏꯒꯤ ꯏꯆꯥꯁꯤꯡ ꯑꯁꯦ ꯀꯟꯖꯕ ꯉꯝꯒꯅꯤ꯫ ꯑꯩꯈꯣꯏꯒꯤ ꯇꯨꯡꯒꯤ ꯐ꯭ꯌꯨꯆꯔꯗ ꯑꯗꯨꯛꯀꯤ ꯃꯇꯤꯛ ꯌꯥꯝꯅ ꯂꯥꯛꯀꯗꯧꯕ ꯃꯈꯥ ꯇꯥꯕ ꯊꯕꯛ ꯊꯧꯔꯝ ꯀꯌꯥꯗ ꯃꯈꯣꯏꯅ ꯑꯆꯧꯕ ꯊꯧꯗꯥꯡ ꯂꯧꯗꯨꯅ ꯉꯁꯤꯒꯤ ꯃꯅꯤꯄꯨꯔ ꯑꯁꯦ ꯑꯩꯈꯣꯏꯒꯤ ꯂꯝ ꯑꯃꯠꯇ ꯀꯥꯏꯕ ꯌꯥꯔꯣꯏ, ꯇꯣꯉꯥꯟꯕ ꯑꯦꯗꯃꯤꯅꯤꯁꯇ꯭ꯔꯦꯁꯟ ꯊꯝꯕ ꯌꯥꯔꯣꯏ ꯍꯥꯏꯔꯤꯕ ꯑꯁꯤꯗꯩꯗ ꯑꯩꯈꯣꯏ ꯆꯞ ꯃꯥꯟꯅꯅ ꯃꯃꯥꯁꯤꯡꯅ ꯑꯃꯠꯇ ꯑꯣꯏꯅ ꯂꯦꯞꯃꯤꯟꯅꯔꯦ ꯍꯥꯏꯔꯒ ꯑꯩꯈꯣꯏ ꯈꯨꯗꯤꯡꯃꯛꯀꯤ ꯈꯣꯜꯂꯥꯎ ꯑꯁꯦ ꯆꯞ ꯃꯥꯟꯅꯅ ꯂꯦꯞꯃꯤꯟꯅꯁꯤ ꯍꯥꯏꯕꯁꯦ ꯑꯃꯨꯛꯀꯁꯨ ꯍꯟꯅ ꯅꯤꯡꯁꯤꯡꯖꯔꯤ꯫ ꯀꯔꯤꯒꯤꯗꯃꯛꯇ ꯏꯟꯗꯤꯌꯥꯒꯤ ꯄ꯭ꯔꯥꯏꯝ ꯃꯤꯅꯤꯁꯇꯔꯅ ꯑꯩꯈꯣꯏ ꯃꯅꯤꯄꯨꯔ ꯑꯁꯤꯕꯨ ꯏꯟꯗꯤꯌꯥꯒꯤ ꯁ꯭ꯇꯦꯠ ꯑꯃ ꯅꯠꯇꯕ꯭ꯔꯥꯕ? ꯃꯥꯅ ꯉꯁꯤ ꯐꯥꯎꯕꯗ ꯑꯩꯈꯣꯏꯗ ꯋꯥꯍꯩ ꯑꯃ ꯐꯥꯎꯕ ꯊꯝꯕꯤꯗꯔꯒꯅ ꯑꯩꯈꯣꯏꯗ ꯊꯝꯕꯤꯔꯤꯁꯤ ꯀꯔꯤꯒꯤꯅꯣꯕ? ꯑꯗꯒꯤ ꯏꯟꯗꯤꯌꯥꯟ ꯀꯣꯟꯁꯇꯤꯇ꯭ꯌꯨꯁꯟꯒꯤ ꯋꯥꯡꯃꯗ ꯀꯨꯀꯤ MLA 10ꯅ ꯃꯈꯣꯏꯒꯤ ꯇꯣꯉꯥꯟꯕ ꯑꯦꯗꯃꯤꯅꯤꯁꯇ꯭ꯔꯦꯁꯟ ꯊꯝꯒꯅꯤ ꯍꯥꯏꯅ ꯊꯝꯕꯤꯔꯤꯕꯁꯦ, ꯃꯈꯣꯏꯗ ꯀꯔꯤꯒꯤꯒꯨꯝꯕ ꯃꯈꯜꯒꯤ ꯑꯦꯛꯁꯟ ꯑꯃꯠꯇ ꯂꯧꯈꯠꯇꯅ ꯃꯈꯣꯏꯕꯨ ꯍꯧꯖꯤꯛꯐꯥꯎ ꯌꯣꯛꯈꯠꯄꯤꯔꯤꯁꯤꯅ ꯀꯔꯝꯕ ꯂꯥꯂꯣꯡꯅꯣꯕ? ꯃꯁꯤ ꯑꯩꯈꯣꯏ ꯈꯨꯗꯤꯡꯃꯛꯅ ꯈꯟꯊꯃꯤꯟꯅꯔꯦ ꯍꯥꯏꯔꯒ, ꯑꯩꯈꯣꯏ ꯆꯞ ꯃꯥꯟꯅꯅ ꯑꯃꯠꯇ ꯑꯣꯏꯅ ꯂꯦꯞꯃꯤꯟꯅꯔꯦ ꯍꯥꯏꯔꯒ, ꯑꯩꯈꯣꯏ ꯈꯨꯗꯤꯡꯃꯛꯀꯤ ꯄꯥꯟꯗꯝ ꯆꯞ ꯃꯥꯟꯅꯕꯅꯤꯅ, ꯉꯁꯥꯏ ꯃꯌꯥꯝꯅꯁꯨ ꯃꯌꯥꯝ ꯑꯃ ꯊꯝꯕꯤꯈ꯭ꯔꯦ꯫ ꯑꯩꯈꯣꯏ ꯆꯞ ꯃꯥꯟꯅꯅ ꯂꯦꯞꯃꯤꯟꯅꯁꯤ, ꯑꯩꯈꯣꯏ ꯊꯧꯅꯥ ꯂꯩꯁꯤ, ꯑꯩꯈꯣꯏꯒꯤ ꯏꯆꯥꯁꯤꯡꯕꯨ ꯀꯟꯁꯤ, ꯑꯩꯈꯣꯏꯒꯤ ꯇꯨꯡꯗ ꯑꯩꯈꯣꯏꯅ ꯉꯁꯤ ꯑꯩꯈꯣꯏꯒꯤ ꯏꯔꯝꯗꯝ ꯑꯁꯦ ꯀꯥꯏꯈꯤꯕ ꯃꯇꯝꯗ ꯑꯩꯈꯣꯏꯅ ꯑꯣꯏꯍꯧꯒꯗꯕ ꯑꯩꯈꯣꯏꯒꯤ ꯏꯆꯥꯁꯤꯡ, ꯑꯩꯈꯣꯏꯒꯤ ꯐ꯭ꯌꯨꯆꯔꯗ ꯑꯩꯈꯣꯏꯅ ꯋꯥꯍꯧꯒꯗꯕ ꯃꯌꯥꯝ ꯑꯗꯣ ꯑꯩꯈꯣꯏ ꯄꯨꯟꯅ ꯑꯃꯨꯛꯇꯪ ꯈꯟꯊꯃꯤꯟꯅꯔꯦ ꯍꯥꯏꯔꯒ ꯑꯩꯈꯣꯏ ꯆꯞ ꯃꯥꯟꯅꯅ ꯑꯃꯠꯇ ꯑꯣꯏꯅ ꯆꯞ ꯃꯥꯟꯅꯕ ꯊꯕꯛ ꯊꯧꯔꯝ ꯀꯌꯥꯗ ꯑꯩꯈꯣꯏ ꯁꯔꯨꯛ ꯌꯥꯃꯤꯟꯅꯗꯨꯅ ꯄꯨꯝꯅꯃꯛꯇ ꯑꯃꯨꯛꯀ ꯍꯟꯅ ꯆꯪꯁꯟꯃꯤꯟꯅꯁꯤ ꯍꯥꯏꯕꯁꯤꯒ ꯂꯣꯏꯅꯅ ꯃꯌꯥꯝ ꯄꯨꯝꯅꯃꯛꯄꯨ ꯑꯃꯨꯛꯀ ꯍꯟꯅ ꯏꯀꯧ ꯅꯧꯅ ꯈꯨꯔꯨꯝꯖꯔꯤ꯫ ꯉꯁꯤꯒꯤ ꯑꯩꯈꯣꯏꯒꯤ ꯆꯤꯔꯕ ꯇꯥꯟꯖꯥ ꯉꯁꯤꯒꯤ ꯃꯅꯤꯄꯨꯔꯒꯤ ꯑꯁꯤ ꯌꯥꯝꯅ ꯆꯤꯔꯕ ꯇꯥꯟꯖꯥ, ꯑꯁꯤ ꯑꯆꯪ ꯑꯅꯤꯒꯤ ꯂꯪꯗꯥꯏꯁꯤꯗ ꯂꯝ ꯂꯝꯗꯒꯤ ꯂꯦꯡꯕꯤꯔꯛꯏꯕ ꯑꯩꯈꯣꯏꯒꯤ ꯃꯅꯤꯄꯨꯔꯒꯤ ꯀꯥꯆꯤꯟ ꯀꯣꯌꯥꯗꯒꯤ ꯂꯥꯛꯄꯤꯔꯤꯕ ꯏꯆꯤꯟ ꯏꯅꯥꯎ, ꯏꯃꯥ ꯏꯕꯦꯟ ꯑꯃꯗꯤ ꯉꯁꯤꯒꯤ ꯒꯥꯏꯗꯇ ꯂꯦꯡꯁꯤꯟꯕꯤꯔꯤꯕ ꯏꯃꯥ ꯃꯉꯥ ꯈꯨꯗꯤꯡꯃꯛꯄꯨ ꯑꯩꯅ ꯑꯍꯥꯟꯕꯃꯛꯇꯗ ꯏꯀꯥꯏ ꯈꯨꯝꯅꯕ ꯎꯠꯆꯔꯤ꯫ ꯑꯩ ꯊꯣꯏꯗꯣꯛꯅ ꯈꯪꯗꯅ ꯍꯩꯗꯅ ꯑꯩꯁꯤ ꯋꯥ ꯉꯥꯡꯒꯅꯤ ꯍꯥꯏꯅ ꯈꯟꯖꯕꯁꯨ ꯂꯩꯇꯦ꯫ ꯊꯣꯏꯗꯣꯛꯅ ꯃꯁꯤꯗ ꯁꯣꯏꯈꯤꯕ ꯂꯥꯟꯈꯤꯕ ꯉꯥꯡ ꯌꯥꯎꯕꯤꯔꯒꯁꯨ ꯃꯌꯥꯝ ꯈꯨꯗꯤꯡꯃꯛꯅ ꯉꯥꯛꯄꯤꯒꯅꯤ ꯍꯥꯏꯅ ꯍꯥꯏꯖꯔꯤ꯫ ꯑꯩꯅ ꯑꯩꯒꯤ ꯊꯃꯣꯏꯒꯤ ꯑꯣꯏꯕ ꯋꯥ ꯈꯔ ꯐꯣꯡꯗꯣꯛꯅꯤꯡꯉꯤ꯫ ꯍꯥꯏꯕꯗꯤ ꯉꯁꯤꯒꯤ ꯀꯨꯀꯤ ꯍꯥꯏꯕ, ꯀꯨꯀꯤ ꯇꯦꯔꯣꯔꯤꯖꯝ ꯍꯥꯏꯕꯁꯦ ꯏꯀꯥꯏꯗꯕ, ꯃꯈꯣꯏꯁꯦ ꯄꯥꯡꯗꯕ ꯃꯤꯆꯦꯜ ꯑꯃꯅꯤ ꯍꯥꯏꯕꯁꯦ ꯑꯩꯅ ꯍꯥꯏꯖꯅꯤꯡꯉꯦꯕ꯫ ꯃꯔꯝꯗꯤ ꯀꯔꯤꯒꯤꯅꯣ ꯍꯥꯏꯕ ꯃꯇꯝꯗ, ꯃꯈꯣꯏꯁꯤ ꯃꯩꯇꯩ ꯍꯥꯏꯕ ꯖꯥꯇꯤꯁꯤ ꯈꯨꯠꯂꯥꯏ ꯄꯥꯏꯗꯦ, ꯄꯥꯏꯔꯕꯁꯨ ꯃꯈꯨꯠ ꯂꯣꯏꯗꯦ꯫ ꯑꯁꯤꯒꯨꯝꯕ ꯃꯤꯆꯝ ꯄ꯭ꯔꯖꯥꯁꯤꯗ ꯃꯈꯣꯏꯅ ꯂꯥꯟꯊꯦꯡꯅꯔꯒ ꯃꯈꯣꯏꯁꯤ ꯑꯀꯟꯕꯅꯤ ꯍꯥꯏꯒꯗ꯭ꯔꯕ? ꯀꯔꯤꯒꯤ ꯅꯥꯒꯥꯒ, ꯅꯥꯒꯥ ꯏꯆꯤꯟ ꯏꯅꯥꯎꯁꯤꯡꯒ ꯃꯈꯣꯏꯒ ꯂꯥꯟꯊꯦꯡꯅꯕ ꯃꯇꯝꯗꯗꯤ ꯃꯈꯣꯏ ꯀꯔꯤꯒꯤ ꯃꯃꯥꯏ ꯂꯩꯗꯨꯅ ꯆꯦꯜꯂꯤꯅꯣ ꯍꯥꯏꯕ? ꯑꯗꯨꯒ ꯑꯗꯨꯒꯤ ꯃꯇꯝꯗꯨꯗꯗꯤ ꯃꯈꯣꯏ ꯃꯩꯇꯩ ꯑꯩꯈꯣꯏꯗ ꯆꯪꯂꯛꯑꯒ ꯆꯥꯛꯅꯤ ꯐꯤꯅꯤꯗꯅ, ꯆꯥꯛꯅꯤ ꯐꯤꯅꯤꯗꯅ ꯃꯈꯣꯏꯁꯤ ꯃꯄꯨꯟꯁꯤ ꯂꯦꯟꯈꯤꯕꯅꯦꯕ꯫ ꯀꯩ ꯃꯆꯥ ꯆꯥꯎꯅꯕ ꯌꯣꯛꯑꯒ ꯃꯄꯤ ꯍꯟꯖꯤꯟꯗꯅ ꯆꯥꯏ, ꯑꯗꯨ ꯀꯨꯀꯤ ꯍꯥꯏꯕ ꯖꯥꯠꯁꯤꯅꯦꯕ꯫ ꯃꯁꯦ ꯃꯅꯤꯄꯨꯔꯗꯒꯤ ꯑꯩꯈꯣꯏ ꯈꯨꯗꯤꯡꯃꯛꯅ ꯑꯃꯠꯇ ꯑꯣꯏꯅ ꯃꯈꯣꯏꯁꯤ ꯃꯔꯨ ꯐꯪꯅ ꯃꯨꯊꯠꯁꯦ ꯍꯥꯏꯕ ꯋꯥꯍꯩꯁꯦ ꯑꯩ ꯃꯌꯥꯝꯗ ꯊꯝꯖꯅꯤꯡꯉꯦꯕ꯫ ꯑꯗꯨꯒ ꯑꯅꯤꯁꯨꯕꯗ, ꯉꯁꯤ ꯑꯩꯈꯣꯏꯒꯤ ꯌꯦꯜꯍꯧꯃꯤ, ꯑꯩꯈꯣꯏꯒꯤ ꯀꯥꯆꯟ ꯀꯣꯌꯥꯗꯒꯤ ꯌꯦꯜꯍꯧꯃꯤ ꯑꯩꯈꯣꯏꯕꯨ ꯅꯣꯡꯃ ꯀꯥꯡꯗꯅ ꯃꯤꯁꯤ ꯃꯤꯅꯥ ꯃꯤꯀꯞ ꯃꯤꯔꯥꯎꯈꯣꯟ ꯇꯥꯔꯤꯕ ꯃꯌꯥꯝꯁꯤꯗ ꯁꯦꯟꯇꯔ ꯑꯃꯗꯤ ꯁ꯭ꯇꯦꯠ ꯑꯃꯗꯤ ꯀꯨꯀꯤ ꯃꯈꯣꯏꯁꯤ ꯑꯩꯈꯣꯏꯒꯤ ꯁꯦꯟꯇꯔꯒ ꯁ꯭ꯇꯦꯠꯀꯁꯤ ꯀꯨꯀꯤ ꯈꯨꯂꯣꯛ ꯑꯃꯁꯤꯒꯤ ꯃꯈꯥꯗ ꯃꯣꯏꯁꯤ ꯂꯩꯕ꯭ꯔꯥ ꯍꯥꯏꯕ ꯋꯥꯍꯩꯁꯦ ꯑꯩ ꯍꯥꯏꯖꯅꯤꯡꯉꯦ ꯍꯥꯏꯕ꯫ ꯅꯠꯇ꯭ꯔꯒꯅ ꯃꯈꯣꯏꯅ ꯂꯩꯉꯥꯛ ꯄꯥꯏꯅꯤꯡꯕ ꯈꯛꯀꯤ ꯀꯨꯀꯤꯗ ꯑꯩꯈꯣꯏꯒꯤ ꯃꯅꯤꯄꯨꯔꯁꯤ ꯌꯣꯟꯊꯣꯛꯅꯕ꯭ꯔꯥ ꯍꯥꯏꯕ꯫ ꯃꯈꯣꯏꯅ ꯍꯧꯖꯤꯛ ꯑꯩꯈꯣꯏꯒꯤ ꯕꯤꯔ ꯇꯤꯀꯦꯟꯗ꯭ꯔꯖꯤꯠ, ꯄꯥꯎꯅꯥ ꯕ꯭ꯔꯖꯕꯥꯁꯤ ꯃꯈꯣꯏꯒꯤ ꯑꯩꯈꯣꯏꯒꯤ ꯏꯄꯥ ꯏꯄꯨꯒꯤ ꯆꯥꯗꯥ ꯅꯧꯗꯥꯅꯦ ꯍꯥꯏꯕꯗ ꯑꯩ ꯁꯦꯡ ꯁꯦꯡꯅ ꯍꯥꯏꯕꯗ ꯇꯨꯀꯠꯆꯩꯌꯦꯕ ꯃꯈꯣꯏ, ꯇꯨꯀꯠꯆꯩꯌꯦꯕ꯫ ꯑꯗꯨꯒ ꯉꯁꯤꯒꯤ ꯇꯣꯉꯥꯟ ꯇꯣꯉꯥꯟꯕ ꯑꯩꯈꯣꯏꯒꯤ ꯁꯪꯁꯊꯥꯟ ꯀꯌꯥ, ꯂꯨꯞ ꯀꯌꯥ ꯊꯣꯛꯄꯤꯔꯛꯏꯕ ꯃꯌꯥꯝ ꯑꯁꯤꯅ ꯑꯃꯠꯇ ꯑꯣꯏꯅ ꯄꯨꯟꯁꯤꯟꯅꯔꯒ ꯑꯩꯈꯣꯏꯕꯨ ꯃꯤꯔꯥꯏꯕꯤꯔꯕ, ꯑꯩꯈꯣꯏꯕꯨ ꯊꯥ 2 ꯁꯨꯞꯅ ꯂꯥꯟꯊꯦꯡꯅꯔꯛꯄꯗ ꯃꯤꯁꯤ ꯃꯤꯅꯥ ꯀꯌꯥ ꯅꯪꯂꯕꯗ ꯍꯟꯅ ꯌꯦꯡꯕꯤꯗ꯭ꯔꯕ ꯅꯔꯦꯟꯗ꯭ꯔ ꯃꯣꯗꯤ, ꯑꯃꯤꯠ ꯁꯥꯍ ꯁꯦꯟꯇꯔꯗꯒꯤ ꯑꯩꯈꯣꯏ ꯅꯥꯊꯩꯔꯒ ꯑꯩꯈꯣꯏꯒꯤꯗꯃꯛ ꯂꯥꯟ ꯄꯥꯡꯕꯤꯅꯤ ꯍꯥꯏꯅ ꯑꯩꯈꯣꯏꯕꯨ ꯂꯨꯝꯅ ꯂꯧꯕꯤꯔꯤꯕ USA ꯑꯁꯤꯒꯤ ꯃꯈꯥꯗ ꯑꯩꯈꯣꯏ ꯂꯩꯕꯁꯦ, ꯑꯩꯈꯣꯏ ꯃꯈꯣꯏꯒ ꯈꯨꯠꯁꯝꯅꯕꯁꯤꯅ ꯑꯩꯒꯤ ꯊꯃꯣꯏꯗ ꯄꯥꯝꯖꯔꯦ꯫ ꯏꯁꯦꯡ ꯁꯦꯡꯅ ꯍꯥꯏꯔꯀꯥꯟꯗ ꯃꯣꯏ ꯑꯩꯈꯣꯏꯒꯤ ꯍꯧꯖꯤꯛꯀꯤ ꯅꯔꯦꯟꯗ꯭ꯔ ꯃꯣꯗꯤ ꯈꯣꯏꯁꯦ ꯚꯣꯠꯀꯤ ꯃꯇꯝꯗꯗꯤ ꯎꯞꯂꯝꯕ ꯎꯅꯥ ꯂꯣꯡꯕ ꯃꯈꯩ, ꯀꯗꯥꯏꯗ ꯃꯤ ꯂꯩꯔꯤ, ꯀꯗꯥꯏꯗ ꯀꯥꯡ ꯂꯩꯔꯤ, ꯀꯗꯥꯏꯗ ꯇꯤꯟ ꯂꯩꯔꯤ ꯍꯥꯏꯅ ꯎꯞꯂꯝꯕ ꯎꯅꯥ ꯂꯣꯡꯕ ꯃꯈꯩ ꯃꯣꯏ ꯂꯥꯛꯑꯦꯕ꯫ ꯍꯔꯣꯏ ꯍꯔꯣꯏ ꯑꯩꯈꯣꯏꯗ ꯆꯪꯖꯔꯛꯑꯦꯕ꯫ ꯑꯗꯨꯒ ꯉꯁꯤ ꯃꯅꯤꯄꯨꯔꯗ ꯑꯋꯥꯕ ꯇꯥꯔꯕ ꯃꯇꯝꯁꯤꯗ ꯃꯈꯣꯏ ꯀꯗꯥꯏꯗ ꯂꯩꯔꯕꯅꯣꯕ? ꯀꯔꯤꯒꯤ ꯃꯇꯝ ꯑꯃꯗ ꯍꯥꯏꯕꯤꯔꯝꯃꯦꯕ, ꯑꯩꯈꯣꯏꯒꯤ ꯃꯇꯝ ꯑꯃꯗ ꯑꯩꯈꯣꯏꯒꯤ ꯏꯄꯥ ꯏꯄꯨꯁꯤꯡꯅ ꯁꯅꯥꯅ ꯃꯌꯨꯝ ꯀꯥꯕ, ꯂꯨꯄꯥꯅ ꯃꯄꯦꯟ ꯆꯟꯕ, ꯆꯤꯡꯅ ꯀꯣꯏꯅ ꯄꯟꯁꯥꯕ, ꯆꯤꯡꯃꯤꯅ ꯀꯣꯏꯅ ꯄꯟꯉꯥꯛꯄ ꯍꯥꯏꯅ ꯑꯩꯈꯣꯏꯒꯤ ꯃꯅꯤꯄꯨꯔꯁꯤ ꯃꯃꯜ ꯃꯌꯥꯝ ꯊꯝꯕꯤꯔꯝꯕꯁꯦ ꯉꯁꯤꯗꯤ ꯀꯗꯥꯏ ꯆꯠꯈ꯭ꯔꯦ? ꯀꯗꯥꯏꯗꯅꯣꯕ ꯉꯁꯤ ꯑꯩꯈꯣꯏꯒꯤ ꯃꯅꯤꯄꯨꯔꯁꯤ ꯑꯣꯏꯔꯤꯁꯦ? ꯉꯁꯤꯗꯤ ꯅꯣꯡꯃꯩꯅ ꯇꯣꯏꯅ ꯈꯨꯟꯗꯥꯕ, ꯕꯣꯝꯅ ꯇꯣꯏꯅ ꯉꯥꯛꯄ, ꯃꯪꯒꯤ ꯂꯩꯕꯥꯛ, ꯃꯪ ꯂꯩꯕꯥꯛ ꯍꯥꯏꯕꯗꯣ ꯑꯩꯈꯣꯏ ꯉꯁꯤ ꯃꯅꯤꯄꯨꯔꯁꯤꯗ ꯑꯣꯏꯔꯦꯕ꯫ ꯑꯩꯈꯣꯏꯅ ꯃꯁꯤꯗꯒꯤ ꯑꯩꯈꯣꯏ ꯀꯔꯝꯅ ꯅꯥꯊꯩꯅꯩ ꯍꯥꯏꯕ ꯀꯥꯟꯗ ꯑꯩꯈꯣꯏ ꯍꯧꯖꯤꯛꯀꯤ USAꯒꯤ ꯑꯩꯈꯣꯏꯕꯨ ꯂꯨꯝꯅ ꯂꯧꯕꯤ ꯍꯥꯏꯅ ꯂꯥꯛꯄꯤꯔꯤꯕ ꯃꯣꯏꯁꯤꯒ ꯑꯩꯈꯣꯏꯁꯤ ꯈꯨꯠꯁꯝꯅꯔꯒ ꯑꯩꯈꯣꯏ ꯇꯨꯡꯒꯤ ꯌꯦꯟꯊꯣꯡꯕꯤꯁꯤꯡ, ꯏꯆꯥꯁꯤꯡ ꯑꯁꯤ ꯑꯩꯈꯣꯏ ꯗꯥꯔ ꯅꯥꯂꯥ ꯃꯨꯠꯇꯅꯕ, ꯈꯣꯡꯒꯨꯟ ꯃꯨꯠꯇꯅꯕ ꯃꯈꯣꯏꯒꯤ ꯃꯈꯥꯗ ꯃꯈꯣꯏꯒꯤ ꯈꯨꯠꯁꯝꯅꯕꯁꯤꯅ ꯑꯩꯒꯤ ꯊꯃꯣꯏꯗ ꯄꯥꯝꯖꯩ꯫ ꯑꯗꯨꯕꯨ ꯑꯁꯤ ꯍꯥꯏꯔꯒ ꯃꯇꯝꯁꯤ ꯆꯤꯔꯕ ꯑꯇꯦꯟꯕ ꯃꯇꯝꯅꯤꯅ ꯍꯥꯏꯅꯤꯡꯕꯗꯤ ꯃꯌꯥꯝ ꯂꯩ, ꯃꯇꯥꯡ ꯆꯥꯗ ꯇꯦꯟꯁꯤꯟꯖꯔꯒꯦ꯫ ꯈꯨꯟꯗ꯭ꯔꯥꯛꯄꯝꯗꯒꯤ ꯏꯃꯥ N ꯄ꯭ꯔꯇꯤꯃꯥ ꯀꯧꯁꯤꯟꯖꯔꯤ, ꯂꯦꯡꯁꯤꯟꯕꯤꯔꯁꯤ꯫ ꯈꯨꯟꯗ꯭ꯔꯥꯛꯄꯝꯗꯒꯤ ꯏꯃꯥ N ꯄ꯭ꯔꯇꯤꯃꯥ꯫ ꯑꯍꯥꯟꯕꯃꯛꯇꯗ ꯄꯨꯝꯅꯃꯛꯄꯨ ꯁꯨꯞꯆꯟꯖꯔꯒ ꯏꯀꯣꯛ ꯅꯣꯟꯅ ꯏꯀꯥꯏ ꯈꯨꯝꯅꯕ ꯎꯠꯆꯔꯤ꯫ ꯌꯥꯝ ꯁꯥꯡꯅꯁꯨ ꯃꯇꯝ ꯂꯧꯖꯔꯣꯏ꯫ ꯑꯩꯒꯤ ꯄꯨꯛꯅꯤꯡꯗ ꯂꯩꯖꯕ ꯈꯔꯈꯛꯇꯣ ꯉꯁꯤꯒꯤ ꯇꯤꯟꯕꯤꯔꯤꯕ ꯏꯃꯥ ꯏꯕꯦꯜ, ꯏꯆꯤꯜ ꯏꯅꯥꯎ ꯈ꯭ꯋꯥꯏ ꯈꯨꯗꯤꯡꯃꯛꯇ ꯈꯖꯤꯛꯇꯪ ꯐꯣꯡꯗꯣꯛꯆꯕꯗꯨꯒꯤ ꯇꯥꯟꯖꯥꯗꯣ ꯂꯧꯖꯕꯅꯤ꯫ ꯉꯁꯤꯃꯛ ꯑꯩꯒꯤ ꯏꯔꯝꯗꯝ ꯏꯃꯥ ꯂꯩꯕꯥꯛ ꯃꯅꯤꯄꯨꯔꯁꯤ ꯃꯩ ꯍꯧꯔꯦ꯫ ꯃꯩ ꯍꯧꯔꯕ ꯃꯇꯝ ꯑꯁꯤꯗ ꯏꯟꯗꯤꯌꯥ ꯒꯣꯔꯃꯦꯟꯅ ꯉꯁꯤ ꯐꯥꯎꯕꯗ ꯑꯩꯈꯣꯏꯒꯤꯗꯃꯛ ꯀꯔꯤ ꯇꯧꯕꯤꯈ꯭ꯔꯕꯒꯦꯕ? ꯀꯔꯤꯝꯇ ꯇꯧꯕꯤꯕ ꯂꯩꯇꯕꯅꯤꯅ ꯍꯧꯖꯤꯛꯇꯤ ꯑꯩꯈꯣꯏꯅ ꯀꯔꯤ ꯇꯧꯕ ꯇꯥꯏ? ꯑꯩꯈꯣꯏ ꯑꯍꯥꯟꯕꯗ ꯑꯩꯈꯣꯏ ꯄꯨꯟꯅ ꯈꯣꯡꯐꯝ ꯆꯦꯠꯅ ꯂꯦꯞꯃꯤꯟꯅꯗꯨꯅ ꯑꯩꯈꯣꯏ ꯄꯨꯟꯅ ꯑꯃꯠꯇ ꯑꯣꯏꯕꯒꯤ ꯁꯤꯚꯤꯜ ꯑꯣꯔꯒꯅꯥꯏꯖꯦꯁꯟ ꯃꯌꯥꯝꯁꯨ, ꯑꯗꯒꯤ ꯃꯅꯤꯄꯨꯔꯗ ꯂꯩꯕꯤꯔꯤꯕ ꯈꯨꯗꯤꯡꯃꯛ, ꯃꯩꯔꯥ ꯄꯥꯏꯕꯤ ꯈꯨꯗꯤꯡꯃꯛ ꯑꯩꯈꯣꯏ ꯑꯃꯠꯇ ꯑꯣꯏꯅ ꯈꯣꯡꯐꯝ ꯆꯦꯠꯅ ꯂꯦꯞꯄꯒ ꯑꯩꯈꯣꯏꯅ ꯇꯧꯕ ꯌꯥꯕ ꯊꯧꯗꯥꯡꯗꯣ ꯃꯃꯥ ꯈꯨꯗꯤꯡꯃꯛꯅ ꯂꯧꯐꯝ ꯊꯣꯛꯑꯦꯅ ꯈꯜꯂꯤ꯫ ꯚꯥꯔꯠ ꯁꯔꯀꯥꯔꯅ ꯏꯟꯗꯤꯌꯥꯒꯤ ꯄ꯭ꯔꯥꯏꯝ ꯃꯤꯅꯤꯁꯇꯔ ꯑꯃꯗꯤ ꯍꯣꯝ ꯃꯤꯅꯤꯁꯇꯔꯅ ꯇꯧꯕꯤꯒꯦ ꯍꯥꯏꯔꯒꯗꯤ ꯄꯨꯡꯈꯥꯏꯗ ꯃꯤꯅꯤꯠ 10ꯗ ꯂꯣꯏꯕ ꯊꯕꯛꯅꯤ꯫ ꯑꯁꯨꯛ ꯆꯥꯎꯅ ꯃꯩ ꯍꯧꯔꯕ ꯊꯥ 2 ꯍꯦꯜꯂꯕ ꯅꯨꯃꯤꯠ 65ꯅꯤ ꯁꯨꯖꯜꯂꯛꯑꯐꯥꯎꯗ ꯌꯦꯡꯉꯒ ꯂꯩꯔꯤꯕꯁꯦ ꯃꯅꯨꯡꯗ ꯀꯔꯤ ꯑꯔꯣꯟꯕ ꯂꯩꯕꯒꯦ ꯍꯥꯏꯕꯁꯦ ꯃꯤꯌꯥꯝꯅ ꯏꯐꯣꯡ ꯐꯣꯡꯅ ꯈꯪꯅꯔꯕ ꯋꯥꯐꯝ ꯅꯠꯇ꯭ꯔꯣ ꯁꯤꯕꯨ? ꯈꯪꯅꯔꯕ ꯋꯥꯐꯝꯅꯤ꯫ ꯃꯁꯤꯗꯁꯨ ꯑꯃꯨꯛ ꯀꯩꯅꯣ, ꯑꯁꯥꯝꯒꯤ ꯍꯦꯃꯟꯇ ꯕꯤꯁ꯭ꯋꯥ ꯁꯔꯃꯅ ꯑꯩꯈꯣꯏ ꯃꯅꯤꯄꯨꯔꯁꯤꯗ ꯂꯥꯛꯄꯒꯤ ꯃꯔꯝꯅ ꯀꯔꯤ? ꯉꯁꯥꯏ ꯃꯃꯥꯡꯗꯁꯨ ꯑꯦꯛꯁꯄꯥꯔꯠꯁꯤꯡꯅ ꯉꯥꯡꯕꯤꯕꯗꯁꯨ ꯌꯥꯎꯈ꯭ꯔꯦ꯫ ꯑꯗꯨꯕꯨ ꯑꯩ ꯌꯥꯝ ꯁꯥꯡꯅ ꯁꯥꯡꯅꯗꯤ ꯃꯇꯝ ꯂꯧꯖꯔꯣꯏ꯫ ꯄꯤꯔꯤꯕ ꯑꯩꯈꯣꯏꯒꯤ ꯇꯣꯄꯤꯛꯁꯤꯒꯤ ꯈꯤꯇꯪ ꯈꯤꯇꯪ ꯇꯁ ꯇꯧꯖꯔꯒ ꯉꯥꯡꯖꯔꯝꯒꯦ꯫ ꯃꯈꯣꯏꯅ ꯇꯧꯕꯤꯒꯦ ꯍꯥꯏꯔꯕꯗꯤ ꯀꯨꯀꯤꯁꯤꯡꯁꯤꯗ ꯅꯈꯣꯏꯅ ꯁꯨꯒꯤ ꯒ꯭ꯔꯥꯎꯟ ꯔꯨꯜ ꯊꯨꯒꯥꯏꯔꯒ ꯆꯠꯂꯕꯅꯤꯅ ꯅꯈꯣꯏꯒ ꯑꯩꯈꯣꯏꯒ ꯁꯨ ꯊꯝꯅꯔꯤꯕꯁꯦ ꯂꯧꯊꯣꯛꯑꯦ꯫ ꯀꯔꯤꯒꯨꯝꯕ ꯃꯁꯤꯗꯁꯨ ꯅꯣꯏꯅ ꯂꯝ ꯍꯦꯟꯗꯅ ꯃꯈꯥ ꯇꯥꯅ ꯇꯧꯔꯛꯄ ꯇꯥꯔꯕꯗꯤ ꯅꯈꯣꯏꯒꯤ ꯃꯊꯛꯇ ꯑꯍꯦꯟꯕ ꯐꯣꯔꯁ ꯊꯥꯖꯤꯜꯂꯒ ꯈꯨꯠ ꯊꯥꯅꯤ ꯍꯥꯏꯕꯤꯗ꯭ꯔꯤꯁꯤ ꯀꯩꯒꯤꯅꯣꯕ? ꯑꯗꯨ ꯍꯥꯏꯕ ꯉꯝꯗꯕꯩ ꯃꯔꯝꯁꯤ ꯀꯔꯤꯅꯣꯕ? ꯃꯗꯨ ꯍꯥꯏꯕꯤꯐꯝ ꯊꯣꯛꯄꯅꯤ꯫ ꯃꯗꯨ ꯑꯣꯏꯔꯕꯗꯤ ꯅꯣꯡꯃꯗ ꯂꯣꯏꯁꯤꯟꯕ ꯌꯥꯕ ꯊꯕꯛꯅꯦꯕ꯫ ꯑꯗꯨꯕꯨ ꯉꯁꯤꯃꯛꯇꯤ ꯑꯩꯈꯣꯏ ꯈꯨꯠ ꯈꯨꯗꯤꯡꯃꯛ ꯄꯨꯟꯅ ꯂꯦꯞꯃꯤꯟꯅꯗꯨꯅ ꯏꯃꯥ ꯂꯩꯕꯥꯛꯀꯤꯗꯃꯛ ꯀꯟꯃꯤꯟꯅꯕ ꯃꯊꯧ ꯇꯥꯔꯦ꯫ ꯑꯩꯒꯤ ꯏꯃꯨꯡꯗ ꯊꯣꯛꯇꯦ ꯍꯥꯏꯗꯅ ꯄꯪꯊꯕ ꯇꯧꯕꯤꯒꯅꯨ꯫ ꯑꯩꯒꯤ ꯏꯁꯥꯒꯤ ꯗꯥꯏꯇꯅꯤ ꯈꯪꯅ ꯃꯁꯤꯗꯤ ꯄꯨꯝꯅꯃꯛꯅ ꯁꯔꯨꯛ ꯌꯥꯐꯝ ꯊꯣꯛꯏ꯫ ꯇꯧꯒꯗꯒꯨꯝ ꯇꯧꯔꯣꯏꯗꯒꯨꯝ, ꯇꯧꯁꯤ ꯀꯗꯥꯏ ꯇꯧꯔꯣꯏꯁꯤ ꯀꯗꯥꯏ ꯂꯩꯕꯤꯒꯅꯨ꯫ ꯇꯧꯁꯤ ꯍꯥꯏꯕꯒ ꯇꯧꯒꯗꯕꯅꯦ꯫ ꯁꯤꯗꯤ ꯊꯤꯟꯊꯕ ꯌꯥꯗ꯭ꯔꯕꯅꯦ꯫ ꯃꯩ ꯍꯧꯔꯛꯑꯕꯅꯦ, ꯈ꯭ꯋꯥꯡ ꯌꯧꯔꯕꯅꯦ꯫ ꯉꯛꯁꯝ ꯌꯧꯗ꯭ꯔꯤꯉꯩꯗ ꯏꯃꯥ ꯂꯩꯕꯥꯛ ꯀꯜꯍꯧꯁꯦ ꯍꯥꯏꯕ꯫ ꯉꯛ ꯌꯧꯗ꯭ꯔꯤꯉꯩ ꯃꯇꯝꯗ ꯀꯜꯍꯧꯕꯒꯤ ꯃꯇꯝ ꯆꯞ ꯆꯥꯔꯦ꯫ ꯁꯤꯚꯤꯜ ꯑꯣꯔꯒꯅꯥꯏꯖꯦꯁꯟ ꯃꯌꯥꯝ, ꯃꯩꯔꯥ ꯄꯥꯏꯕꯤ ꯃꯌꯥꯝ, ꯑꯃꯠꯇ ꯑꯣꯏꯅ ꯄꯨꯟꯁꯤꯟꯕꯒꯤ ꯃꯇꯝ ꯑꯣꯏꯔꯦ꯫ ꯑꯩꯈꯣꯏ ꯑꯩꯈꯣꯏꯒꯤ ꯁꯤꯔꯤꯕ ꯏꯆꯥꯁꯤꯡꯗꯨꯗꯤ ꯃꯃꯜ ꯌꯥꯝꯕ ꯃꯅꯤ ꯉꯥꯛꯇꯅꯦ꯫ ꯃꯁꯤ ꯆꯨꯝꯕꯤꯕ꯭ꯔꯥ ꯂꯥꯟꯕꯤꯕ꯭ꯔꯥ? ꯀꯨꯀꯤꯒꯤ ꯁꯤꯔꯤꯕꯁꯤꯡꯗꯨꯗꯤ ꯊꯔꯣꯏ ꯑꯍꯥꯝꯕꯅꯦ꯫ ꯃꯈꯣꯏꯒꯤ ꯀꯨꯀꯤꯁꯤꯡꯁꯤꯗꯤ ꯑꯁꯦꯡꯕ ꯃꯈꯣꯏꯒꯤ ꯍꯣꯝꯂꯦꯟ ꯅꯠꯇꯦ꯫ ꯑꯗꯨꯒꯤꯁꯨ ꯃꯊꯛꯇ ꯍꯧꯖꯤꯛ ꯂꯥꯜ ꯍꯧꯒꯅꯤ ꯍꯥꯏꯗꯅ ꯆꯤꯟ ꯀꯨꯀꯤ ꯆꯪꯉꯛꯏꯕꯁꯤꯡꯁꯦ ꯃꯌꯨꯝ ꯃꯀꯩ ꯂꯩꯇꯕ ꯍꯨꯏ ꯑꯉꯥꯎꯕ ꯉꯥꯛꯇꯅꯤ꯫ ꯑꯗꯨꯒꯨꯝꯕ ꯍꯨꯏ ꯑꯉꯥꯎꯕꯗꯨꯅ ꯆꯤꯛꯄꯗꯒꯤ ꯑꯩꯈꯣꯏ ꯃꯅꯤꯄꯨꯔꯗ ꯂꯩꯕ ꯀꯨꯀꯤꯁꯤꯡꯅ ꯃꯃꯥ ꯃꯆꯥ ꯃꯆꯦ ꯃꯆꯟ ꯃꯐꯝ ꯃꯔꯥꯡ ꯈꯪꯗꯈꯩ ꯆꯤꯛꯂꯛꯄꯅꯦ ꯍꯥꯏꯕꯁꯤꯗ ꯀꯔꯤ ꯍꯥꯏꯃꯟꯕ ꯊꯣꯛꯀꯗꯧꯔꯤꯕꯅꯣ? ꯀꯔꯤ ꯍꯥꯏꯃꯟꯕ ꯊꯣꯛꯀꯅꯤ? ꯃꯁꯦ ꯍꯥꯏꯃꯟꯕ ꯊꯣꯛꯂꯣꯏꯅ ꯈꯟꯖꯩ꯫ ꯑꯗꯨꯒ ꯑꯩ ꯊꯣꯏꯅ ꯁꯥꯡꯅ ꯂꯧꯖꯔꯔꯣꯏ꯫ ꯁꯤꯗ ꯑꯍꯥꯟꯕꯒꯤ ꯑꯦꯖꯦꯟꯗꯥꯁꯦ ꯀꯥꯟꯊꯣꯛꯑꯒ ꯑꯩꯅ ꯑꯅꯤꯁꯨꯕꯗ ꯄꯥꯏꯖꯈꯔꯦ꯫ ꯑꯍꯥꯟꯕꯒꯤꯁꯤꯗ ꯁꯤꯐꯥꯏꯁꯤꯡꯁꯦ ꯃꯤꯆꯪ ꯃꯤꯈꯥꯏ ꯅꯥꯏꯕꯁꯤꯗꯤ ꯄꯨꯝꯅꯃꯛꯅ ꯈꯪꯅꯔꯕꯅꯤ꯫ ꯃꯁꯤꯗ ꯁꯥꯡꯅ ꯉꯥꯡꯉꯨꯔꯒ ꯀꯩꯗꯧꯗꯣꯏꯅꯣ? ꯃꯗꯨꯒꯤ ꯃꯍꯨꯠꯇ ꯑꯩꯈꯣꯏ ꯃꯥꯡꯗ ꯇꯥꯔꯤꯕ ꯊꯕꯛꯁꯤ ꯑꯣꯏꯅ ꯑꯩꯈꯣꯏ ꯀꯔꯤ ꯄꯥꯏꯈꯠꯁꯤꯒꯦ ꯍꯥꯏꯕꯔꯣꯝꯗ ꯈꯟꯅꯁꯦꯕ꯫ ꯍꯥꯟꯅ ꯊꯣꯛꯈꯤꯕ ꯊꯧꯗꯣꯛ, ꯑꯗꯒꯤ ꯉꯔꯥꯡ ꯅꯍꯥꯟ ꯊꯣꯛꯈꯤꯕ ꯑꯣꯏꯁꯨ, ꯑꯗꯨ ꯑꯣꯏꯁꯨ, ꯑꯗꯨ ꯈꯟꯅꯕꯒꯤ ꯃꯇꯝ ꯅꯠꯇ꯭ꯔꯦ꯫ ꯍꯧꯖꯤꯛ ꯍꯧꯖꯤꯛꯇꯤ ꯃꯥꯡꯗ ꯆꯪꯁꯤꯟꯕꯒꯤ ꯃꯇꯝ ꯑꯣꯏꯔꯦꯕ꯫ ꯑꯩꯒꯤ ꯃꯥꯡꯗ ꯇꯥꯔꯤꯕ ꯊꯕꯛꯁꯦ ꯀꯃꯥꯏꯅ ꯑꯩ ꯁꯣꯜꯕ ꯇꯧꯅꯕ, ꯀꯃꯥꯏꯅ ꯃꯥꯌꯣꯛꯅꯅꯕ ꯑꯩꯈꯣꯏ ꯍꯣꯠꯅꯁꯤꯒꯦ ꯍꯥꯏꯕꯗꯣ, ꯑꯗꯨ ꯈꯟꯊꯃꯤꯟꯅꯕꯒꯤ ꯃꯇꯝꯗꯨ ꯑꯣꯏꯔꯦ꯫ ꯑꯗꯨꯒ ꯑꯩꯈꯣꯏꯒꯤ ꯏꯆꯥ ꯏꯃꯣꯝ, ꯄꯥꯔꯤ ꯏꯃꯣꯝ ꯄꯥꯡꯒꯟꯕ ꯃꯌꯥꯝ ꯂꯩ ꯍꯥꯏꯕꯁꯤꯁꯨ ꯀꯥꯎꯕꯤꯒꯅꯨ꯫ ꯉꯁꯥꯏꯁꯨ ꯃꯃꯥꯡꯗ ꯑꯩꯈꯣꯏꯒꯤ ꯃꯅꯤꯄꯨꯔꯒꯤ ꯍꯦꯔꯣ ꯂꯩ ꯍꯥꯏꯕꯗꯣ ꯑꯩ ꯌꯥꯖꯅꯤꯡꯉꯤ, ꯁꯞꯄꯣꯔꯠ ꯇꯧꯖꯩ꯫ ꯑꯗꯣ ꯑꯩꯈꯣꯏꯒꯤ ꯏꯆꯥ ꯃꯄꯥꯡꯒꯜ ꯀꯟꯕ ꯃꯌꯥꯝ ꯂꯩꯔꯤ, ꯃꯄꯥꯡꯒꯜ ꯀꯜꯍꯟꯁꯦ꯫ ꯁꯔꯀꯥꯔꯅ ꯇꯧꯕꯤꯗꯕꯗꯣ ꯑꯩꯈꯣꯏ ꯊꯦꯡꯅꯁꯦ꯫ ꯑꯩꯈꯣꯏꯕꯨ ꯏꯆꯥ ꯏꯋꯥ ꯂꯩꯇ꯭ꯔꯕ ꯃꯇꯝꯗ ꯑꯩꯈꯣꯏꯕꯨ ꯃꯃꯥꯅꯦꯅ ꯃꯨꯛꯇꯅ ꯂꯩꯔꯒ ꯀꯔꯤ ꯀꯥꯟꯅꯕ ꯄꯨꯔꯛꯀꯗꯒꯦ? ꯏꯆꯥ ꯏꯋꯥꯗꯣ ꯂꯥꯟꯒꯤ ꯐꯤꯖꯦꯠ ꯁꯦꯠꯄꯤꯗꯅ, ꯕꯣꯔ ꯄꯤꯕꯤꯗꯅ, ꯅꯃꯥ ꯂꯩꯕꯥꯛ ꯀꯜꯂꯛꯎ, ꯅꯃꯥ ꯂꯩꯕꯥꯛꯀꯤꯗꯃꯛꯇ ꯅꯊ꯭ꯋꯥꯏ ꯊꯥꯗꯣꯛꯄꯗꯤ ꯆꯪꯅ ꯁꯔꯒ ꯀꯥꯕꯅꯤ, ꯁꯅꯥꯒꯤ ꯊꯝꯕꯥꯜ ꯁꯥꯠꯄꯅꯤ ꯅꯔꯩꯕꯥꯛꯇ ꯍꯥꯏꯅ ꯕꯣꯔ ꯄꯤꯔꯒ ꯊꯥꯁꯦ꯫ ꯃꯗꯨꯗ ꯀꯔꯤ ꯆꯤꯡꯅꯕ ꯂꯩꯔꯤꯕꯒꯦ? ꯑꯗꯨꯒ ꯂꯣꯏꯁꯤꯜꯂꯛꯄꯁꯤꯗ ꯑꯩꯅ ꯉꯁꯤꯒꯤ ꯇꯤꯟꯕꯤꯔꯤꯕ ꯄꯨꯝꯅꯃꯛꯇ ꯍꯥꯏꯖꯅꯤꯡꯕ ꯋꯥꯐꯝ ꯑꯃꯇꯪꯗꯤ, ꯑꯩꯈꯣꯏ ꯄꯪꯆꯨꯋꯦꯂꯤꯇꯤ ꯅꯥꯏꯁꯦꯕ꯫ ꯉꯁꯥꯏ ꯏꯆꯦꯃ ꯑꯃꯅꯁꯨ ꯍꯥꯏꯕꯤꯈꯤꯕꯗ, ꯄꯪꯆꯨꯋꯦꯂꯤꯇꯤ ꯅꯥꯏꯗꯕ ꯍꯥꯏꯕꯁꯤꯅ ꯑꯩꯈꯣꯏꯗ ꯑꯗꯨꯛꯀꯤ ꯃꯇꯤꯛ ꯊꯕꯛ ꯊꯧꯔꯝꯗ ꯊꯤꯟꯊꯩ꯫ ꯉꯁꯤꯃꯛꯁꯨ ꯑꯩ ꯍꯥꯏꯖꯒꯦ, ꯉꯁꯤ ꯂꯥꯛꯄ ꯃꯇꯝꯗꯗꯤ ꯄꯨꯡ 10 ꯍꯥꯏꯕꯗꯣ ꯈꯤꯇꯪ ꯃꯤꯅꯤꯠ 15 ꯋꯥꯠꯂꯤꯉꯩꯗ ꯁꯤꯗ ꯊꯨꯡꯕꯤꯔꯛꯑꯣ꯫ ꯁꯤ ꯅꯠꯇ꯭ꯔꯁꯨ ꯑꯦꯅꯤ ꯃꯐꯝ ꯑꯃꯗ, ꯑꯦꯅꯤ ꯊꯧꯗꯣꯛ ꯑꯃꯗ꯫ ꯑꯗꯨꯒ ꯍꯟꯕ ꯃꯇꯝꯗꯁꯨ ꯉꯁꯤꯒꯤ ꯇꯧꯔꯤꯕ ꯃꯤꯇꯤꯡ ꯑꯁꯤꯒꯤ ꯑꯩꯈꯣꯏꯒꯤ ꯋꯥꯔꯣꯏꯁꯤꯟꯗꯣ ꯇꯥꯕꯤꯔꯒ, ꯋꯥꯔꯣꯏꯁꯤꯟꯗꯣ ꯄꯨꯕꯤꯔꯒ ꯍꯟꯕꯤꯈꯣꯕ꯫ ꯃꯤꯇꯤꯡ ꯌꯥꯎꯕꯅꯦ, ꯊꯦꯡꯅ ꯂꯥꯛꯄꯤꯔꯅꯤ, ꯁꯥꯎꯕꯤꯒꯅꯨ ꯏꯃꯥ ꯏꯕꯦꯟꯁꯤꯡ꯫ ꯑꯗꯒꯤ ꯍꯟꯕ ꯃꯇꯝꯗ ꯑꯩ ꯆꯠꯂꯦ, ꯆꯠꯈꯤꯕ꯫ ꯃꯤꯇꯤꯡ ꯆꯠꯂꯨꯕꯒꯤ ꯀꯔꯤ ꯐꯣꯟꯅꯣ ꯑꯗꯨꯕꯣ? ꯃꯁꯦ ꯍꯥꯏꯖꯅꯤꯡꯉꯦ, ꯑꯩꯗꯤ ꯑꯗꯨꯛꯀꯤ ꯃꯇꯤꯛ ꯌꯥꯖꯅꯤꯡꯗꯦ꯫ ꯃꯁꯤꯅ ꯀꯃꯥꯏꯅ ꯑꯩꯒꯤ ꯏꯃꯥ ꯂꯩꯕꯥꯛ ꯃꯩ ꯆꯥꯛꯏꯕꯁꯤꯕꯨ ꯀꯃꯥꯏꯅ ꯀꯟꯕ ꯉꯝꯗꯣꯏꯅꯣꯕ? ꯂꯤꯡꯖꯦꯜ ꯃꯥꯟꯅꯕꯒꯤ ꯈꯨꯗꯝꯂꯕ ꯁꯤꯕꯨ? ꯃꯗꯨꯅ ꯃꯇꯨꯡꯗꯗꯤ ꯄꯨꯡ 10 ꯍꯥꯏꯕ ꯇꯥꯔꯗꯤ ꯃꯤꯅꯤꯠ 10 ꯑꯃ 20 ꯑꯃ ꯋꯥꯠꯂꯤꯉꯩ ꯂꯥꯛꯄꯤꯕ ꯇꯥꯔꯦ꯫ ꯊꯦꯡꯒꯦꯔꯥ ꯃꯝꯒꯦꯔꯥ, ꯅꯨꯃꯤꯠꯇꯨꯒꯤꯗꯤ ꯔꯦꯖꯣꯂꯨꯁꯟꯗꯣ ꯄꯥꯁ ꯇꯧꯗ꯭ꯔꯤꯕꯣ ꯍꯟꯕꯤꯈꯤꯅꯣꯕ꯫ ꯉꯁꯥꯏ ꯂꯩꯔꯝꯕ ꯃꯤꯗꯒꯤ ꯐꯅ ꯌꯥꯝ ꯃꯌꯦꯡ ꯇꯥꯔꯦ꯫ ꯑꯗꯨ ꯑꯣꯏꯇꯥꯔꯗꯤ ꯂꯤꯡꯖꯦꯜ ꯃꯥꯟꯅꯗꯕꯗꯣ ꯃꯤꯠꯃꯥꯡꯁꯤꯗ ꯎꯔꯦ꯫ ꯑꯗꯨ ꯑꯣꯏꯕ ꯇꯥꯔꯕꯗꯤ ꯑꯩꯒꯤ ꯏꯃꯥ ꯂꯩꯕꯥꯛ ꯀꯟꯕꯁꯦ ꯉꯝꯃꯣꯏ ꯍꯥꯏꯕꯁꯤꯃ ꯑꯩ ꯑꯔꯣꯏꯕꯗ ꯊꯝꯖꯔꯒ ꯃꯌꯥꯝꯗꯒꯤ ꯇꯦꯟꯁꯤꯟꯖꯒꯦ꯫ ꯑꯣ ꯃꯦꯝꯃ, ꯏꯃꯥ, ꯊꯥꯡꯒ ꯂꯋꯥꯏ ꯁꯥꯕꯜ ꯂꯩꯀꯥꯏꯗꯒꯤ ꯏꯃꯥꯁꯤ ꯌꯥꯝ ꯑꯉꯟꯕ ꯃꯇꯝꯗꯒꯤ ꯃꯤꯡꯗꯤ ꯏꯕꯤꯔꯝꯂꯕ ꯍꯥꯟꯅ ꯉꯥꯡꯈ꯭ꯔꯕꯣꯏ ꯅꯤꯡꯗꯅ꯫ ꯃꯐꯝ ꯑꯁꯤꯃꯛꯇꯗ ꯉꯁꯤ ꯏꯕꯣꯌꯥꯏꯃ ꯁꯪꯂꯦꯟ ꯑꯁꯤꯗ ꯄꯥꯡꯊꯣꯛꯂꯤꯕ Manipur Women Convention on Manipur Crisis ꯍꯥꯏꯕ ꯃꯤꯡꯊꯣꯜꯂꯤꯕ ꯂꯨꯡꯃꯥꯏ ꯁꯦꯂꯨꯞ ꯍꯥꯏꯕ ꯑꯣꯔꯒꯅꯥꯏꯖꯦꯁꯟ ꯑꯁꯤꯅ ꯁꯤꯟꯕꯤꯔꯤꯕ ꯈꯨꯗꯤꯡꯃꯛꯁꯤꯡ ꯑꯁꯤꯒꯤ ꯁꯔꯨꯛ ꯌꯥꯖꯔꯨꯔꯒꯦ ꯍꯥꯏꯅ ꯊꯥꯡꯂꯕ ꯊꯥꯡꯂꯋꯥꯏ ꯈꯨꯟꯕ ꯈꯨꯟ ꯀꯧꯕ ꯂꯝꯗꯝ ꯑꯗꯨꯗꯒꯤ ꯑꯌꯨꯛꯀꯤ ꯄꯨꯡ 9ꯒ ꯃꯤꯅꯤꯠ 15ꯅꯤ ꯑꯩꯈꯣꯏꯅ ꯁꯤꯗ ꯊꯨꯡꯉꯕꯁꯦ꯫ ꯑꯗꯨꯅ ꯌꯥꯝꯅ ꯊꯋꯥꯏ ꯌꯥꯎꯅ ꯂꯥꯛꯄꯤꯔꯤꯕ ꯏꯃꯥ ꯏꯕꯦꯟꯁꯤꯡ ꯂꯝ ꯂꯝꯗꯒꯤ, ꯂꯣꯏꯅ ꯂꯣꯏꯅꯅ ꯉꯁꯤꯒꯤ ꯐꯝꯐꯝ ꯂꯥꯡꯗ ꯂꯦꯡꯁꯤꯟꯕꯤꯔꯤꯕꯤ ꯏꯃꯥ ꯃꯉꯥꯕꯨꯁꯨ ꯁꯨꯞꯅ ꯈꯨꯔꯨꯝꯖꯔꯒ ꯉꯁꯤꯒꯤ ꯑꯩꯍꯥꯛꯀꯤ ꯑꯅꯤꯡꯕ ꯑꯃꯇꯪ ꯐꯣꯡꯗꯣꯛꯆꯒꯦ ꯍꯥꯏꯅ ꯃꯌꯥꯝ ꯃꯐꯝꯗ ꯅꯤꯖꯔꯤ꯫ ꯑꯩꯒꯤ ꯃꯣꯠ ꯑꯣꯏꯅ ꯈꯖꯤꯛꯇꯪ ꯍꯥꯏꯖꯅꯤꯡꯕꯗꯤ, ꯑꯩꯈꯣꯏ ꯅꯍꯥꯟ ꯃꯈꯩ ꯃꯦꯒꯤ ꯇꯥꯡ 3ꯗꯒꯤ ꯍꯧꯔꯛꯄ ꯂꯥꯟꯗꯒꯤꯅ ꯉꯁꯤ ꯐꯥꯎꯕꯗ ꯑꯩꯈꯣꯏꯅ ꯆꯪꯁꯤꯜꯂꯛꯂꯤꯕ ꯈꯣꯡꯖꯪ ꯃꯈꯜ ꯃꯈꯥ ꯌꯥꯝ ꯌꯥꯝꯈ꯭ꯔꯦ꯫ ꯏꯆꯥ ꯀꯌꯥ ꯅꯣꯡꯃꯩ ꯀꯥꯞꯅꯕꯗ, ꯀꯨꯀꯤꯁꯤꯡꯅ ꯀꯥꯞꯅꯕꯗ ꯃꯈꯜ ꯃꯊꯦꯜ ꯀꯌꯥ ꯑꯃ ꯁꯤꯈ꯭ꯔꯦ, ꯀꯨꯀꯤꯒꯤꯁꯨ ꯀꯌꯥ ꯑꯃ ꯁꯤꯔꯦ꯫ ꯁꯤꯔꯛꯈꯤꯒꯅꯤ꯫ ꯃꯔꯝꯗꯤ ꯄꯤꯐꯝ ꯊꯣꯛꯄ, ꯂꯧꯐꯝ ꯊꯣꯛꯄ ꯗꯥꯏꯇ ꯂꯧꯒꯗꯕ ꯃꯀꯣꯛ ꯑꯗꯨꯅ ꯂꯧꯗꯕ, ꯇꯨꯃꯤꯟ ꯂꯩꯕ, ꯋꯥ ꯉꯥꯡꯗꯕ, ꯀꯔꯤꯃꯠꯇ ꯄꯟꯗꯕ꯫ ꯃꯔꯝ ꯑꯗꯨꯅ ꯑꯩꯈꯣꯏ ꯁꯤꯔꯛꯈꯤꯒꯅꯤ꯫ ꯑꯩꯈꯣꯏꯒꯤ ꯏꯖꯥꯇꯤ, ꯑꯩꯈꯣꯏ ꯃꯅꯤꯄꯨꯔꯤ ꯀꯔꯤ ꯃꯔꯝ? ꯑꯩꯅ ꯍꯥꯏꯖꯅꯤꯡꯕꯗꯤ, ꯑꯩ ꯄꯣꯏꯟ ꯌꯥꯝ ꯁꯥꯡꯅ ꯍꯥꯏꯔꯣꯏ, ꯑꯃꯈꯛꯇꯪ ꯂꯧꯈꯠꯆꯔꯝꯒꯦ꯫ ꯉꯁꯤ ꯏꯟꯗꯤꯌꯥꯒꯤ ꯃꯈꯥꯗ, ꯏꯟꯗꯤꯌꯥꯒꯤ ꯐꯤꯕꯥꯟꯅꯨꯡꯗ ꯇꯤꯜꯂꯨꯔꯤꯕ ꯃꯅꯤꯄꯨꯔ ꯍꯥꯏꯕ ꯃꯅꯤꯄꯨꯔꯤꯁꯤꯡꯁꯦ, ꯏꯟꯗꯤꯌꯥ ꯁꯔꯀꯥꯔꯅ, ꯃꯣꯗꯤ, ꯑꯗꯒꯤ ꯂꯩꯔꯤꯕ ꯁꯔꯀꯥꯔ ꯈꯨꯗꯤꯡꯃꯛꯅ ꯑꯩꯈꯣꯏꯕꯨ ꯃꯅꯤꯄꯨꯔꯤ, ꯑꯩꯈꯣꯏ ꯑꯁꯦ ꯃꯈꯣꯏꯒꯤ ꯏꯟꯗꯤꯌꯥꯒꯤ ꯐꯤꯕꯥꯟꯅꯨꯡꯗ ꯂꯩꯇ꯭ꯔꯦ ꯍꯥꯏꯕ ꯁꯥꯈꯤꯅꯤ ꯉꯁꯤ ꯐꯥꯎꯕꯗ ꯑꯩꯈꯣꯏꯗ ꯎꯠꯇꯕꯁꯦ꯫ ꯃꯌꯥꯝ ꯈꯪꯕꯤꯌꯨ꯫ ꯑꯩꯒꯤ ꯋꯥꯈꯜꯂꯣꯟꯗꯤ ꯁꯤꯅꯤ, ꯑꯩꯈꯣꯏꯁꯤ ꯏꯟꯗꯤꯌꯥꯒꯤ ꯅꯥꯒꯔꯤꯛ ꯅꯠꯇꯦ꯫ ꯅꯣꯏ ꯂꯥꯟ ꯁꯣꯛꯅꯔꯤꯕ ꯅꯣꯏ ꯐꯨꯔꯨꯞꯇꯣ ꯃꯅꯤꯄꯨꯔꯤꯗꯣ, ꯑꯗꯨꯅ ꯑꯩꯈꯣꯏꯗꯤ ꯅꯣꯏ ꯑꯩꯈꯣꯏ ꯅꯥ ꯄꯥꯝꯗꯦ ꯍꯥꯏꯅ ꯃꯣꯗꯤꯅ ꯉꯁꯤ ꯐꯥꯎꯕ ꯇꯨꯃꯤꯟꯅ ꯂꯩꯊꯣꯛꯄꯅꯤ꯫ ꯑꯗꯨ ꯑꯣꯏꯔꯗꯤ ꯑꯩꯈꯣꯏꯗꯤ ꯑꯩꯈꯣꯏ ꯏꯟꯗꯤꯌꯥꯒꯤ ꯃꯊꯛꯇ ꯂꯥꯟ ꯍꯧꯕ ꯍꯥꯏꯁꯦ ꯑꯩꯈꯣꯏ ꯃꯁꯥꯅ ꯇꯥꯕꯅꯤ꯫ ꯃꯁꯤ ꯇꯥꯗꯕ꯭ꯔꯥ ꯍꯥꯏꯅ ꯈꯟꯕꯤꯌꯨ꯫ ꯏꯟꯗꯤꯌꯥꯒꯤ ꯃꯊꯛꯇ ꯑꯩꯈꯣꯏ ꯍꯥꯏꯒꯗꯕꯅꯤ, ꯂꯥꯟ ꯍꯧꯕ ꯏꯟꯗꯤꯌꯥꯅ ꯊꯝꯖꯤꯟꯕꯤꯈꯤꯕꯅꯤ꯫ ꯑꯩꯈꯣꯏ ꯀꯨꯀꯤꯁꯤꯡꯅ ꯆꯤꯡꯗ, ꯑꯩꯈꯣꯏ ꯆꯤꯡ ꯈꯨꯗꯤꯡꯃꯛꯇ ꯑꯀꯣꯏ ꯀꯣꯏꯅ ꯂꯩꯗꯅ ꯀꯨꯀꯤ ꯆꯤꯟ ꯀꯨꯀꯤꯁꯤꯡꯅ ꯑꯇꯣꯞꯄ ꯃꯣꯏꯒꯤ ꯃ꯭ꯌꯥꯟꯃꯥꯔꯗꯒꯤ ꯂꯥꯛꯄ, ꯃ꯭ꯌꯥꯟꯃꯥꯔ ꯒ꯭ꯔꯨꯞ ꯇꯥꯟꯊꯣꯛꯄꯤꯔꯛꯂꯕ, ꯃ꯭ꯌꯥꯟꯃꯥꯔ ꯁꯔꯀꯥꯔꯅ ꯂꯩꯕ ꯌꯥꯗꯅ ꯂꯥꯛꯈ꯭ꯔꯕ ꯃꯤꯑꯣꯏꯁꯤꯡ ꯑꯁꯦ ꯑꯩꯈꯣꯏꯒꯤ ꯃꯅꯤꯄꯨꯔꯒꯤ ꯂꯣꯏꯖꯤꯡ ꯂꯣꯌꯥꯗ ꯆꯤꯡꯊꯛꯇ ꯀꯣꯏꯁꯤꯜꯂꯀꯥꯟꯗ ꯂꯩꯔꯦ ꯍꯥꯏꯔꯒ ꯑꯩꯈꯣꯏꯒꯤ ꯃꯅꯤꯄꯨꯔꯒꯤ ꯁꯛꯇꯝ ꯑꯁꯤ ꯀꯥꯏꯅ ꯍꯣꯔꯛꯂꯤꯕꯁꯦ ꯑꯩꯈꯣꯏ ꯈꯨꯗꯤꯡꯃꯛꯅ ꯌꯥꯐꯝ ꯊꯣꯛꯇꯦ꯫ ꯏꯟꯗꯤꯌꯥꯒꯤ ꯃꯊꯛꯇ ꯑꯩꯈꯣꯏ ꯂꯥꯟ ꯍꯧꯅꯤ ꯍꯥꯏꯕꯁꯦ, ꯍꯧꯒꯗꯕꯅꯤ ꯍꯥꯏꯕꯁꯦ ꯑꯩꯒꯤ ꯃꯣꯠꯇ ꯊꯝꯖꯅꯤꯡꯉꯤ꯫ ꯃꯔꯝ ꯑꯗꯨꯅ ꯏꯆꯤꯟ ꯏꯅꯥꯎꯁꯥ, ꯏꯟꯗꯤꯌꯥꯒꯤ ꯃꯅꯥ ꯄꯪꯉꯤꯕꯁꯦ ꯑꯩꯈꯣꯏ ꯂꯧꯈꯠꯃꯤꯟꯅꯁꯤ꯫ ꯃꯈꯣꯏꯒꯤ ꯃꯊꯛꯇ ꯑꯩꯈꯣꯏꯒꯤ ꯃꯅꯤꯄꯨꯔ ꯀꯥꯏꯕ ꯌꯥꯔꯣꯏ, ꯃꯅꯤꯄꯨꯔꯒꯤ ꯁꯛꯇꯝ ꯃꯆꯦꯠ ꯑꯃ ꯐꯥꯎꯕ ꯂꯧꯕ ꯌꯥꯔꯣꯏ ꯍꯥꯏꯕꯁꯦ ꯏꯟꯗꯤꯌꯥꯒꯤ ꯃꯊꯛꯇ ꯂꯥꯟ ꯍꯧꯁꯤ ꯍꯥꯏꯕꯁꯨ ꯋꯥꯐꯝ ꯊꯝꯖꯔꯒ ꯃꯌꯥꯝꯗꯒꯤ ꯕꯤꯗꯥꯏ ꯂꯧꯖꯒꯦ꯫ ꯃꯔꯨꯑꯣꯏꯅ ꯀꯣꯏꯔꯦꯡꯒꯩ ꯕꯖꯥꯔꯗꯒꯤ ꯑꯦꯁ ꯔꯤꯅꯥ ꯀꯧꯁꯤꯟꯖꯒꯦ꯫ ꯀꯣꯏꯔꯦꯡꯒꯩ ꯕꯖꯥꯔꯗꯒꯤ ꯑꯦꯁ ꯔꯤꯅꯥ, ꯏꯃꯥ ꯔꯤꯅꯥ ꯂꯦꯡꯁꯤꯟꯕꯤꯔꯁꯤ꯫ ꯑꯍꯥꯟꯕꯃꯛꯇꯗ ꯉꯁꯤꯒꯤ ꯑꯩꯈꯣꯏꯒꯤ Manipur Women Convention on Manipur Crisis ꯍꯥꯏꯅ ꯃꯤꯡꯊꯣꯜꯂꯒ ꯁꯤꯟꯕꯤꯔꯤꯕ ꯂꯨꯛꯃꯥꯏ ꯁꯦꯂꯨꯞꯀꯤ ꯏꯃꯥ ꯏꯕꯦꯟꯁꯤꯡꯕꯨ ꯇꯔꯥꯝꯅ ꯈꯨꯔꯨꯝꯖꯔꯤ ꯑꯃꯁꯨꯡ ꯊꯥꯒꯠꯄ ꯐꯣꯡꯗꯣꯛꯆꯔꯤ, ꯑꯩꯈꯣꯏ ꯃꯌꯥꯝꯕꯨ ꯇꯤꯜꯍꯟꯕ ꯐꯪꯍꯟꯕꯤꯕꯒꯤꯗꯃꯛ꯫ ꯑꯗꯨꯒ ꯃꯊꯪꯗ ꯉꯁꯤꯒꯤ ꯗꯥꯏꯁꯇ ꯂꯦꯡꯁꯤꯟꯕꯤꯔꯤꯕꯤ ꯏꯃꯥꯁꯤꯡꯕꯨ ꯅꯧꯂꯨꯛꯅ ꯈꯨꯔꯨꯝꯖꯔꯤ꯫ ꯑꯗꯨꯒ ꯉꯁꯤꯒꯤ ꯃꯐꯝ ꯀꯌꯥꯗꯒꯤ ꯂꯥꯛꯇꯨꯅ ꯑꯅꯛꯄ ꯑꯔꯥꯞꯄ ꯃꯐꯝꯁꯤꯡꯗꯒꯤ ꯂꯦꯡꯕꯤꯔꯛꯂꯤꯕꯤ ꯏꯃꯥ ꯃꯌꯥꯝꯁꯨ ꯏꯀꯣꯛ ꯅꯣꯟꯅ ꯈꯨꯔꯨꯝꯖꯔꯤ꯫ ꯉꯁꯥꯏ ꯃꯇꯝꯁꯨ ꯌꯥꯝ ꯂꯩꯇꯕꯅꯤꯅ ꯇꯣꯉꯥꯟ ꯇꯣꯉꯥꯟꯕ ꯃꯁꯥꯗ ꯊꯣꯛꯄ, ꯃꯈꯣꯏꯗ ꯐꯥꯎꯕ ꯃꯁꯥ ꯃꯁꯥꯒꯤ ꯋꯥꯈꯜꯂꯣꯟ ꯃꯌꯥꯝ ꯑꯃ ꯏꯆꯦ ꯏꯆꯟ ꯏꯃꯥ ꯏꯕꯦꯟ ꯃꯌꯥꯝꯅ ꯐꯣꯡꯗꯣꯛꯄꯤꯈ꯭ꯔꯦ꯫ ꯑꯗꯨ ꯉꯁꯤꯗꯤ ꯑꯩꯒꯤꯁꯨ ꯈꯤꯇꯪ ꯋꯥꯈꯜꯂꯣꯟ ꯑꯃꯇꯪ ꯊꯝꯖꯔꯝꯒꯦ ꯍꯥꯏꯗꯨꯅ ꯉꯁꯤ ꯂꯦꯡꯈꯠꯆꯔꯛꯄꯅꯤ ꯗꯥꯏꯁꯤꯗ꯫ ꯑꯗꯣ ꯉꯁꯤꯒꯤ ꯀꯩꯅꯣꯗꯤ, ꯇꯣꯄꯤꯛꯁꯤꯗꯤ ꯌꯥꯝꯅ ꯂꯤꯃꯤꯇꯦꯗꯅꯤ꯫ ꯑꯗꯣ ꯍꯥꯏꯔꯤꯕꯁꯤꯗꯤ ꯉꯁꯥꯏꯒꯤ ꯚꯥꯔꯠ ꯂꯥꯟꯃꯤꯁꯤꯡꯅ ꯐꯨꯔꯨꯞꯁꯤꯡꯗ ꯃꯥꯟꯅꯗꯕ ꯃꯤꯠꯌꯦꯡ ꯎꯠꯄ, ꯏꯟꯗꯤꯌꯥ ꯂꯩꯉꯥꯛꯅ ꯂꯧꯈꯠꯐꯝ ꯊꯣꯛꯄ ꯊꯕꯛ ꯃꯇꯝ ꯆꯥꯅ ꯂꯧꯈꯠꯇꯕ, ꯀꯨꯀꯤ ꯂꯥꯜꯍꯧꯕꯁꯤꯡꯗꯒꯤ ꯈꯨꯠꯂꯥꯏ ꯂꯧꯈꯠꯇꯅ ꯂꯩꯕ, ꯍꯥꯏꯔꯤꯕꯁꯤꯡ ꯑꯁꯤꯗꯤ ꯑꯃꯠꯇ ꯂꯧꯈꯠꯂꯛꯑꯣꯏ꯫ ꯀꯔꯤꯒꯤ? ꯃꯣꯏꯅ ꯍꯨꯟꯕ ꯃꯔꯨꯅꯤ꯫ ꯀꯣꯡꯒ꯭ꯔꯦꯁ ꯒꯚꯔꯟꯃꯦꯟꯠ ꯑꯣꯏꯁꯅꯨ, ꯕꯤꯖꯦꯄꯤ ꯒꯚꯔꯟꯃꯦꯟꯠ ꯑꯣꯏꯁꯅꯨ, ꯏꯟꯗꯤꯌꯥꯅ ꯃꯅꯤꯄꯨꯔ ꯑꯁꯦ ꯃꯈꯣꯏꯒꯤ ꯁꯔꯨꯛꯅꯤ ꯍꯥꯏꯕ ꯄꯣꯠꯁꯦ ꯃꯈꯣꯏꯒꯤ ꯄꯣꯂꯤꯁꯤꯗ ꯉꯁꯤ ꯐꯥꯎꯕ ꯌꯥꯎꯗꯦ꯫ ꯇꯝꯃꯤꯕ ꯂꯥꯏꯔꯤꯛ ꯈꯨꯗꯤꯡꯃꯛꯇꯁꯨ, ꯂꯩꯔꯤꯕ ꯏꯟꯗꯤꯌꯥꯒꯤ ꯃꯐꯝ ꯈꯨꯗꯤꯡꯃꯛꯇꯁꯨ ꯃꯅꯤꯄꯨꯔꯁꯦ ꯀꯗꯥꯏꯗ ꯂꯩꯒꯦ ꯍꯥꯏꯅ 75 years of Indian independence ꯐꯪꯉꯐꯥꯎꯗ ꯀꯅꯥꯃꯠꯇ ꯈꯪꯗꯦ꯫ ꯑꯩꯈꯣꯏ ꯍꯧꯖꯤꯛ ꯐꯥꯎꯗ ꯂꯥꯏꯔꯤꯛ ꯂꯥꯏꯁꯨ ꯇꯝꯗꯕ ꯃꯤꯗꯧꯅ ꯃꯈꯣꯏꯗ ꯇꯥꯛꯏ ꯃꯅꯤꯄꯨꯔꯁꯦ ꯀꯗꯥꯏꯗ ꯂꯩ ꯍꯥꯏꯕ ꯄꯣꯠꯇꯣ꯫ ꯑꯗꯨꯅ ꯍꯟꯗꯛꯀꯤꯁꯤꯅ ꯃꯔꯤꯛ ꯁꯦꯡꯅ ꯇꯥꯛꯏ, ꯀꯔꯤ? ꯏꯟꯗꯤꯌꯥ ꯂꯩꯉꯥꯛꯅ ꯑꯩꯈꯣꯏꯁꯦ ꯀꯔꯤꯁꯨ ꯑꯣꯏꯅ ꯎꯗꯦ꯫ ꯃꯈꯣꯏꯅ ꯀꯨꯀꯤꯒꯤ ꯃꯊꯛꯇ ꯈꯨꯠ ꯊꯥꯗ꯭ꯔꯤꯕ, ꯁꯨ ꯂꯧꯊꯣꯛꯇ꯭ꯔꯤꯕ, NRC ꯆꯠꯅꯗ꯭ꯔꯤꯕꯁꯦ ꯃꯈꯣꯏꯒꯤ ꯍꯤꯗꯟ ꯑꯦꯖꯦꯟꯗꯥ, ꯃꯈꯣꯏꯒꯤ ꯄꯣꯂꯤꯁꯤ ꯑꯃꯒꯤ ꯃꯈꯥꯗ ꯆꯠꯊꯔꯛꯄ ꯂꯥꯂꯣꯡꯅꯤ ꯍꯥꯏꯕ ꯄꯣꯠꯁꯦ ꯃꯔꯤꯛ ꯆꯨꯝꯅ ꯎꯕ ꯐꯪꯉꯤ꯫ ꯑꯗꯨꯅ ꯑꯩꯈꯣꯏꯅ ꯇꯧꯒꯗꯕꯗꯤ ꯀꯔꯤꯅꯣꯅ ꯈꯟꯖꯕꯗ, ꯑꯩꯈꯣꯏꯒꯤ ꯃꯅꯤꯄꯨꯔ ꯍꯥꯏꯁꯤ ꯑꯇꯣꯞꯄ ꯏꯟꯗꯤꯌꯥꯒꯤ ꯂꯩꯔꯤꯕ ꯃꯐꯝ ꯑꯇꯩꯁꯤꯡꯗꯨꯒ ꯃꯥꯟꯅꯗꯕ ꯐꯨꯔꯨꯞ ꯑꯃꯅꯤ꯫ ꯑꯇꯩ ꯃꯐꯝꯗꯗꯤ ꯅꯣꯡꯃꯩ ꯒꯨꯂꯤ ꯎꯔꯒ, ꯕꯣꯝ ꯇꯣꯞ ꯈꯔ ꯎꯔꯒ ꯃꯌꯨꯝ ꯃꯀꯨꯞ ꯃꯀꯨꯞꯇ ꯆꯦꯟꯁꯤꯜꯂꯒ ꯂꯣꯠꯂꯝꯒꯅꯤ꯫ ꯑꯗꯨꯕꯨ ꯑꯩꯈꯣꯏꯗꯤ ꯅꯣꯡꯃꯩ ꯕꯣꯝ ꯒꯨꯂꯤ ꯃꯃꯥꯡꯗ ꯊꯣꯛꯑꯒ ꯂꯥꯟꯊꯦꯡꯅꯕ ꯉꯝꯕ ꯅꯨꯄꯤ ꯃꯌꯥꯝ ꯑꯃ ꯂꯩ ꯍꯥꯏꯕꯁꯦ ꯃꯈꯣꯏ ꯈꯪꯗ꯭ꯔꯦ꯫ ꯑꯗꯨꯗꯩꯗꯨꯅ ꯑꯩꯈꯣꯏꯁꯨ, ꯑꯩꯈꯣꯏ ꯃꯩꯇꯩ ꯅꯨꯄꯤ ꯍꯥꯏꯕꯁꯦ ꯑꯩꯈꯣꯏꯅ ꯇꯧꯒꯦ ꯍꯥꯏꯅ ꯈꯜꯂꯒꯗꯤ ꯇꯧꯕ ꯉꯝꯗꯕ ꯑꯃꯠꯇ ꯂꯩꯇꯦ꯫ ꯏꯌꯨꯝꯁꯨ ꯄꯨꯒꯅꯤ, ꯏꯆꯥꯁꯨ ꯁꯦꯟꯅꯒꯅꯤ, ꯑꯩꯈꯣꯏꯒꯤ ꯏꯁꯥꯒꯤ ꯁꯦꯟꯗꯥꯟ ꯂꯝꯕꯤꯁꯨ ꯑꯩꯈꯣꯏꯅ ꯌꯥꯠꯆꯒꯅꯤ꯫ ꯅꯨꯄꯥꯒꯤ ꯃꯔꯨꯝ ꯊꯣꯝꯅ ꯑꯩꯈꯣꯏ ꯍꯤꯡꯗꯦ꯫ ꯍꯣꯏ, ꯅꯨꯄꯥꯒꯤ ꯃꯔꯨꯝ ꯊꯣꯝꯅ ꯀꯔꯝ ꯀꯥꯟꯗ ꯍꯤꯡꯉꯤ? ꯑꯩꯈꯣꯏꯅ ꯃꯈꯣꯏꯕꯨ ꯕꯦꯕꯥꯔ ꯑꯣꯏꯅ, ꯑꯩꯈꯣꯏꯒꯤ ꯌꯨꯝꯕꯨꯔꯦꯟ ꯑꯣꯏꯅ ꯃꯔꯨꯝ ꯊꯨꯞꯄꯤ꯫ ꯑꯗꯨꯒ ꯑꯩꯈꯣꯏ ꯃꯈꯣꯏꯒꯤ ꯑꯇꯣꯞꯄ ꯚꯥꯔꯠꯇꯧꯅ ꯅꯨꯄꯥꯅ ꯅꯝꯊꯔꯒ ꯊꯝꯕ ꯑꯗꯨꯒꯨꯝꯕ ꯅꯨꯄꯤ ꯅꯠꯇꯦ꯫ ꯑꯩꯈꯣꯏꯒꯤ ꯂꯥꯂꯣꯡꯁꯤꯗ ꯑꯩꯈꯣꯏ ꯀꯔꯝ ꯀꯔꯝꯕ ꯂꯥꯂꯣꯡ ꯁꯤꯖꯤꯟꯅꯒꯅꯤ ꯍꯥꯏꯕ ꯄꯣꯠꯁꯦ ꯁꯤ ꯈꯟꯊꯃꯤꯟꯅꯔꯒ, ꯑꯍꯜ ꯂꯃꯟꯒꯤ, ꯑꯈꯪ ꯑꯍꯩ ꯃꯌꯥꯝꯒꯤ ꯃꯈꯣꯏꯅ ꯇꯥꯛꯄꯤꯕ, ꯁꯦꯝꯕꯤꯕ ꯂꯥꯂꯣꯡ ꯑꯃꯒꯤ ꯃꯈꯥꯗ ꯂꯥꯟꯁꯦ ꯊꯦꯡꯅꯖꯅꯤꯡꯉꯤ꯫ ꯃꯐꯝ ꯃꯔꯥꯡ ꯈꯪꯗꯅ ꯑꯩꯈꯣꯏ ꯑꯃꯅ ꯁꯣꯝꯗ ꯅꯣꯡꯃꯩ ꯀꯥꯞꯁꯤꯜꯂꯛꯑꯦ ꯑꯃꯨꯛ ꯍꯥꯏꯒꯅꯤ, ꯆꯠꯀꯅꯤ, ꯑꯃꯅ ꯑꯁꯣꯝ ꯅꯥꯀꯟꯗ ꯀꯧꯔꯦꯅ ꯑꯃꯨꯛ ꯆꯠꯀꯅꯤ꯫ ꯂꯥꯟ ꯑꯁꯤꯗꯤ ꯑꯩꯈꯣꯏ ꯀꯣꯏꯆꯦꯟ ꯆꯦꯜꯂꯒ ꯁꯦꯟꯅꯕꯅꯗꯤ ꯌꯥꯔꯔꯣꯏ꯫ ꯑꯁꯦꯡꯕ ꯂꯥꯟꯅꯤ ꯑꯩꯈꯣꯏꯅ ꯍꯧꯖꯤꯛ ꯊꯦꯡꯅꯔꯤꯕꯁꯤ꯫ ꯈꯔ ꯑꯃꯅ ꯑꯩꯈꯣꯏꯒꯤ ꯋꯥꯀꯠꯁꯦ ꯐꯣꯡꯗꯣꯛ ꯇꯥꯔꯒꯁꯨ, ꯈꯔ ꯑꯃꯅ ꯂꯤꯗꯔ ꯑꯣꯏꯕꯤꯔꯒ, ꯂꯥꯂꯣꯡ ꯑꯃꯁꯦ, ꯂꯥꯟ ꯑꯃ ꯆꯦꯟꯕꯗ ꯂꯤꯗꯔꯁꯦ ꯌꯥꯝꯅ ꯗꯔꯀꯥꯔ ꯂꯩ꯫ ꯑꯗꯨꯅ ꯑꯩꯈꯣꯏꯒꯤ ꯑꯃꯅ ꯍꯥꯏꯕ ꯑꯃꯅ ꯇꯥꯗꯕ, ꯑꯃꯅ ꯍꯥꯏꯕ ꯑꯃꯅ ꯇꯥꯗꯕꯒꯤ ꯑꯩꯈꯣꯏꯒꯤ ꯍꯩꯅꯕꯤꯁꯦ ꯊꯥꯗꯣꯛꯃꯤꯟꯅꯔꯒ, ꯑꯩꯈꯣꯏꯒꯤ ꯂꯤꯗꯔ ꯀꯅꯥꯅꯣꯅ ꯍꯥꯏꯔꯛꯑꯀꯥꯟꯗ, ꯂꯤꯗꯔꯗꯨꯅ ꯍꯥꯏꯕꯗꯣ ꯑꯗꯨꯒꯤ ꯇꯨꯡꯑꯣꯏꯅꯅ ꯃꯥꯅ ꯇꯥꯛꯄꯤꯔꯛꯂꯤꯕ ꯄꯣꯔꯝꯗꯣ ꯑꯗꯨꯒꯤ ꯃꯇꯨꯡ ꯏꯟꯅ ꯑꯩꯈꯣꯏ ꯃꯌꯥꯝ ꯆꯞ ꯃꯥꯟꯅꯅ ꯆꯠꯃꯤꯟꯅꯔꯦ ꯍꯥꯏꯔꯀꯥꯟꯗ, ꯉꯁꯤꯒꯤ ꯂꯥꯟ ꯑꯁꯦ ꯃꯥꯏ ꯄꯥꯛꯄ ꯉꯝꯒꯅꯤ ꯍꯥꯏꯕ ꯈꯟꯖꯔꯒ, ꯁꯤꯒꯤ ꯋꯥꯐꯝꯁꯤꯗꯪ ꯊꯝꯖꯔꯝꯃꯒ ꯃꯇꯥꯡ ꯑꯁ꯭ꯋꯥꯏꯁꯤꯗ ꯂꯣꯏꯁꯤꯟꯖꯔꯒꯦ꯫ Thank you. ꯀꯩꯕꯨꯜ ꯂꯝꯖꯥꯎꯗꯒꯤ ꯅꯤꯡꯊꯧꯖꯝ ꯃꯦꯃ, ꯏꯃꯥ ꯃꯦꯃ ꯀꯧꯁꯤꯟꯖꯔꯤ꯫ ꯐꯔꯕ ꯅꯨꯃꯤꯠ ꯑꯁꯤꯗ ꯃꯅꯤꯄꯨꯔꯒꯤ ꯍꯧꯖꯤꯛ ꯍꯧꯖꯤꯛ ꯂꯥꯛꯁꯤꯟꯕ ꯉꯝꯗꯕ ꯏꯔꯥꯡꯁꯤꯒꯤ ꯃꯔꯝꯗ ꯌꯥꯝꯅ ꯁꯝꯅ ꯍꯥꯏꯖꯔꯕꯗ, ꯂꯨꯛꯃꯥꯏ ꯁꯦꯜꯂꯨꯞ ꯏꯃꯥꯁꯤꯡꯅ ꯁꯤꯟꯕꯤꯕ, ꯏꯃꯥꯁꯤꯡꯗꯒꯤ ꯑꯣꯏꯕ ꯃꯤꯇꯤꯡ, ꯃꯤꯌꯥꯝꯒꯤ ꯃꯤꯐꯝ ꯑꯁꯤꯗ ꯋꯥꯍꯩ 5-10ꯗꯪ ꯍꯥꯏꯅꯕ ꯃꯇꯝ ꯄꯤꯕꯤꯕꯒꯤꯗꯃꯛ ꯑꯩꯅ ꯍꯔꯥꯎ ꯍꯔꯥꯎ ꯇꯔꯥꯝꯅ ꯑꯣꯛꯆꯔꯤ꯫ ꯑꯗꯨꯕꯨ ꯃꯈꯥ ꯇꯥꯔꯛꯄꯗ ꯑꯃꯃꯝꯇ ꯑꯣꯏꯅ ꯃꯤꯡ ꯄꯟꯖꯗ꯭ꯔꯒꯁꯨ, ꯃꯌꯥꯏ ꯇꯥꯡꯕꯟꯗ ꯂꯦꯡꯁꯤꯟꯕꯤꯔꯤꯕ ꯏꯃꯥꯁꯤꯡ, ꯏꯆꯤꯜ ꯏꯅꯥꯎꯁꯤꯡ ꯑꯃꯗꯤ ꯏꯀꯥꯏ ꯈꯨꯝꯅꯕ ꯎꯠꯆꯔꯤ꯫ ꯑꯗꯨꯒ ꯂꯣꯏꯅ ꯂꯣꯏꯅꯅ ꯂꯣꯏꯖꯤꯡ ꯅꯨꯡꯌꯥꯗꯒꯤ ꯂꯥꯛꯏꯕ ꯏꯔꯩꯆꯥ ꯈꯨꯗꯤꯡꯃꯛꯄꯨꯁꯨ ꯑꯩꯅ ꯏꯀꯥꯏ ꯈꯨꯝꯅꯕ ꯎꯠꯆꯔꯤ꯫ ꯑꯩ ꯋꯥ ꯉꯥꯡꯕꯁꯨ ꯌꯥꯝꯅ ꯍꯩꯖꯗꯦ, ꯑꯗꯨꯕꯨ ꯌꯥꯝꯅ ꯑꯁꯝꯕ ꯃꯔꯝꯗ ꯍꯧꯖꯤꯛ ꯍꯧꯖꯤꯛ ꯉꯥꯡꯅꯔꯤꯕ, ꯁꯛꯅꯔꯤꯕ ꯃꯌꯥꯝꯁꯦ ꯊꯃꯣꯏꯒꯤ ꯋꯥꯔꯣꯜ ꯄꯦꯟꯗꯕ ꯉꯥꯛꯇꯅꯤ꯫ ꯑꯩ ꯏꯁꯥ ꯀꯩꯕꯨꯜ ꯂꯝꯖꯥꯎꯗꯩꯅꯤ, ꯅꯤꯡꯊꯧꯖꯝ ꯑꯣꯡꯕꯤ ꯃꯦꯃꯥ ꯗꯦꯕꯤ ꯀꯧꯏ꯫ ꯑꯩꯒꯤ ꯂꯝꯗꯝꯗꯣ ꯊꯣꯏꯗꯣꯛ ꯍꯦꯟꯗꯣꯛꯅ ꯂꯥꯟꯒꯤ ꯏꯔꯥꯡ ꯂꯩꯇꯦ꯫ ꯑꯩꯒꯤ ꯂꯝꯗꯝꯗꯨꯗ ꯂꯥꯟꯒꯤ ꯏꯔꯥꯡ ꯂꯩꯇ꯭ꯔꯒꯁꯨ, ꯂꯝꯗꯝ ꯈꯨꯗꯤꯡꯃꯛꯇ, ꯃꯥꯏꯀꯩ ꯈꯨꯗꯤꯡꯃꯛꯇ ꯏꯔꯥꯡ ꯊꯣꯛꯏ ꯍꯥꯏꯕ ꯃꯇꯝꯗ ꯁꯔꯨꯛ ꯇꯠꯇꯅ ꯌꯥꯔꯛꯄ ꯃꯤꯑꯣꯏ ꯑꯃꯅꯤ꯫ ꯑꯗꯨꯒ ꯑꯩꯈꯣꯏ ꯀꯦꯝ ꯅꯤꯅꯤ ꯀꯦꯝ ꯍꯥꯡꯉꯒ ꯀꯦꯝꯄꯔꯁꯤꯡꯒꯤ ꯁꯦꯕꯥꯁꯨ ꯇꯧꯖꯔꯤꯕ ꯚꯂꯟꯇꯔꯤ ꯑꯃꯅꯤ꯫ ꯑꯗꯨꯅ ꯍꯧꯖꯤꯛ ꯌꯥꯝꯅ ꯈꯪ ꯍꯩꯔꯕꯁꯤꯡꯅ ꯄꯨꯛꯅꯤꯡꯒꯤ ꯋꯥꯔꯣꯜꯗ ꯍꯧꯖꯤꯛ ꯍꯧꯖꯤꯛ ꯊꯣꯛꯏꯕ ꯏꯔꯥꯡꯁꯤꯒꯤ ꯃꯇꯥꯡꯗ ꯌꯥꯝꯅ ꯃꯔꯤꯛ ꯆꯨꯝꯅꯕ ꯍꯥꯏꯈ꯭ꯔꯦ꯫ ꯊꯣꯏꯅ ꯍꯥꯏꯅꯤꯡꯉꯥꯏꯗꯤ ꯂꯩꯇꯦ, ꯑꯗꯨꯕꯨ ꯏꯟꯗꯤꯌꯥ ꯂꯩꯉꯥꯛ ꯑꯃꯗꯤ ꯁ꯭ꯇꯦꯠ ꯁꯔꯀꯥꯔ ꯑꯩꯈꯣꯏꯕꯨ ꯉꯥꯛꯄꯤ ꯁꯦꯟꯕꯤꯒꯅꯤ ꯍꯥꯏꯗꯅ ꯃꯅꯤꯄꯨꯔꯒꯤ ꯑꯃꯗꯤ ꯏꯟꯗꯤꯌꯥꯒꯤ ꯑꯦꯁꯦꯝꯕ꯭ꯂꯤꯗ ꯄ꯭ꯔꯖꯥꯕꯨ ꯉꯥꯛꯄꯤ ꯁꯦꯟꯕꯤꯒꯅꯦꯅ ꯋꯥꯁꯛ ꯂꯧꯈ꯭ꯔꯕꯁꯤꯡꯅ ꯍꯧꯖꯤꯛ ꯃꯃꯤꯠ ꯇꯥꯡꯈ꯭ꯔꯕ, ꯃꯅꯥ ꯄꯪꯈ꯭ꯔꯕ ꯃꯇꯝꯁꯤꯗ ꯑꯩꯈꯣꯏꯅ ꯃꯈꯣꯏꯉꯣꯟꯗ ꯍꯟꯖꯤꯟ ꯍꯟꯖꯤꯟ ꯂꯥꯎꯔꯨꯕꯒꯤ ꯃꯐꯝ ꯃꯇꯝ ꯌꯦꯡꯅ ꯑꯩꯈꯣꯏ ꯃꯣꯏꯉꯣꯟꯗ ꯍꯥꯏꯕ ꯌꯥꯕ, ꯋꯥꯀꯠꯄ ꯌꯥꯕ ꯀꯌꯥ ꯋꯥꯀꯠꯂꯦ, ꯑꯗꯨꯕꯨ ꯇꯨꯡꯑꯣꯏꯕꯤꯔꯝꯃꯦ ꯍꯧꯖꯤꯛꯁꯦ꯫ ꯃꯁꯤꯒꯤ ꯇꯨꯡꯑꯣꯏꯔꯝꯕ ꯋꯥꯐꯝꯁꯤꯗ ꯑꯩꯈꯣꯏꯕꯨ ꯍꯧꯖꯤꯛ ꯀꯨꯀꯤꯕꯨ ꯀꯤꯗꯅ, ꯀꯨꯀꯤ ꯃꯤꯂꯤꯇꯦꯟꯁꯤꯡꯒꯤꯕꯨ ꯀꯤꯗꯅ ꯑꯩꯈꯣꯏꯅ ꯃꯥꯏ ꯂꯩꯗꯅ ꯆꯦꯟꯗꯧꯕꯗꯤ ꯅꯠꯇꯦ꯫ ꯑꯩꯈꯣꯏ ꯁꯔꯀꯥꯔꯒꯤ ꯑꯃꯗꯤ ꯏꯟꯗꯤꯌꯥꯅ ꯑꯩꯈꯣꯏꯕꯨ ꯗꯥꯏꯇ ꯂꯧꯕꯤꯗ꯭ꯔꯒꯁꯨ, ꯑꯩꯈꯣꯏꯒꯤ ꯋꯥꯀꯠꯐꯝ, ꯑꯩꯈꯣꯏꯕꯨ ꯀꯟꯕꯤꯅꯕ ꯑꯇꯣꯞꯄ ꯀꯟꯇ꯭ꯔꯤ ꯁꯣꯏꯗꯅ ꯂꯩꯒꯅꯤ꯫ ꯑꯗꯨꯕꯨ ꯑꯩꯈꯣꯏꯒꯤ ꯃꯅꯤꯄꯨꯔ ꯁ꯭ꯇꯦꯠꯀꯤ ꯑꯃꯗꯤ ꯏꯟꯗꯤꯌꯥꯒꯤ ꯐꯤꯕꯥꯟꯅꯨꯡꯗ ꯇꯤꯜꯂꯨꯕꯅ ꯃꯔꯝ ꯑꯣꯏꯔꯀꯥꯟꯗ ꯃꯈꯣꯏꯕꯨ ꯏꯀꯥꯏꯕ ꯅꯪꯈꯤꯒꯗ꯭ꯔꯥ ꯍꯥꯏꯗꯅ ꯄ꯭ꯔꯖꯥ ꯈꯨꯗꯤꯡꯃꯛꯅ ꯑꯩꯈꯣꯏ ꯋꯥꯈꯜꯁꯦ ꯈꯟꯊꯗꯅ ꯂꯩꯕꯅꯤ ꯍꯥꯏꯅ ꯈꯟꯅꯤꯡꯉꯤ꯫ ꯑꯗꯨꯕꯨ ꯍꯧꯖꯤꯛ ꯇꯥꯔꯤꯕ, ꯃꯥꯡꯗ ꯇꯥꯔꯤꯕꯁꯤꯗ ꯑꯩꯈꯣꯏꯁꯦ ꯏꯃꯥ ꯂꯨꯆꯤꯡꯕꯤꯁꯤꯡ, ꯈꯪ ꯍꯩꯔꯕꯁꯤꯡꯅ ꯌꯥꯝꯅ ꯑꯀꯨꯞꯄ ꯃꯑꯣꯡꯗ ꯈꯟꯅꯔꯒ ꯀꯔꯝꯕ ꯂꯥꯂꯣꯡꯗ ꯑꯩꯈꯣꯏ ꯂꯥꯟꯁꯦ ꯂꯣꯏꯁꯤꯟꯒꯗꯒꯦ, ꯃꯅꯤꯄꯨꯔꯕꯨ ꯇꯪꯗꯨ ꯂꯩꯇꯥꯅ ꯂꯩꯒꯗꯒꯦ ꯍꯥꯏꯕꯁꯦ ꯑꯩꯈꯣꯏ ꯌꯥꯝꯅ ꯀꯨꯞꯅ ꯈꯟꯅꯕ ꯃꯊꯧ ꯑꯃ ꯇꯥꯔꯦ꯫ ꯃꯁꯤꯒꯤ ꯂꯥꯂꯣꯡ ꯀꯌꯥ ꯈꯟꯅꯕꯁꯤꯗ ꯏꯃꯥꯁꯤꯡꯒꯤ ꯄꯥꯎꯇꯥꯛ, ꯈꯪ ꯑꯍꯩꯕꯁꯤꯡꯒꯤ ꯄꯥꯎꯇꯥꯛ ꯂꯧꯔꯒꯦ ꯍꯥꯏꯗꯨꯅ ꯑꯩꯈꯣꯏ ꯁꯔꯨꯛ ꯌꯥꯕ ꯂꯥꯛꯆꯕꯅꯤ꯫ ꯑꯗꯨꯅ ꯑꯩꯈꯣꯏꯅ ꯀꯨꯀꯤ ꯀꯨꯀꯤ ꯍꯥꯏꯔꯒ ꯀꯨꯀꯤꯁꯤꯗꯤ ꯑꯩꯈꯣꯏꯅ ꯀꯆꯥ ꯀꯨꯀꯤꯅꯤ ꯍꯥꯏꯅ ꯑꯩꯈꯣꯏ ꯈꯟꯗꯣꯛꯁꯤ꯫ ꯑꯗꯨꯅ ꯃꯔꯝ ꯑꯣꯏꯔꯀꯥꯟꯗ ꯃꯣꯏꯅ ꯂꯥꯟ ꯈꯔ ꯀꯥꯞꯄꯒ, ꯅꯣꯡꯃꯩ ꯈꯔ ꯄꯥꯏꯔꯒ ꯃ꯭ꯌꯥꯟꯃꯥꯔꯗꯁꯨ ꯂꯩꯕ ꯌꯥꯗ꯭ꯔꯕ, ꯃꯁꯥꯒꯤ ꯃꯔꯩꯀꯥꯏ ꯃꯈꯨꯡꯒꯪ ꯃꯁꯥꯒꯤ ꯀꯟꯇ꯭ꯔꯤꯗ ꯇꯤꯟꯕꯁꯨ ꯌꯥꯗ꯭ꯔꯕ, ꯃꯩꯇꯩꯔꯝꯗ ꯍꯥꯏꯔꯒꯅ ꯌꯥꯝꯅ ꯏꯀꯥꯏ ꯈꯨꯝꯅꯗꯕ, ꯅꯣꯡꯒ꯭ꯔꯤ ꯁꯦꯠꯄ ꯅꯃꯩ ꯄꯥꯟꯗꯕꯅꯤ ꯃꯣꯏꯗꯣ꯫ ꯑꯩꯈꯣꯏꯅ ꯃꯣꯏꯕꯨ ꯏꯀꯥꯏ ꯈꯨꯝꯅꯕ ꯍꯧꯅꯗꯦ꯫ ꯑꯗꯨꯅ ꯑꯩꯈꯣꯏꯒꯤꯁꯨ ꯌꯨꯅꯤꯇꯤ ꯂꯩꯔꯦ ꯍꯥꯏꯔꯒ ꯅꯤꯡꯖꯦꯜ ꯆꯞ ꯃꯥꯟꯅꯅ ꯏꯃꯥꯁꯤꯡꯅ, ꯑꯈꯪ ꯑꯍꯩꯕꯁꯤꯡꯅ ꯄꯥꯎꯇꯥꯛꯁꯦ ꯄꯤꯔꯦ ꯍꯥꯏꯔꯒ ꯑꯩꯈꯣꯏ ꯃꯅꯤꯄꯨꯔꯅ ꯖꯣꯏ ꯑꯣꯏꯅꯅꯕ ꯈꯣꯡꯐꯝ ꯑꯃꯠꯇ ꯂꯦꯞꯃꯤꯟꯅꯕꯗ ꯑꯩ ꯏꯁꯥꯃꯛꯀꯤ ꯇꯔꯞꯇꯒꯤ ꯇꯠꯇꯅ ꯁꯔꯨꯛ ꯌꯥꯖꯒꯦ ꯍꯥꯏꯕ ꯋꯥꯐꯝꯁꯦ ꯊꯝꯃꯒ ꯃꯅꯤꯄꯨꯔ ꯏꯃꯥꯅ ꯌꯥꯏꯐꯔꯦ ꯍꯥꯏꯕꯁꯦ ꯑꯩ ꯊꯝꯃꯒ ꯃꯤꯌꯥꯝꯗꯒꯤ ꯑꯃꯨꯛ ꯇꯦꯟꯁꯤꯟꯖꯔꯤ꯫ ꯏꯃꯥ ꯏꯕꯦꯝꯆꯥ ꯏꯁꯥꯒꯤ ꯋꯥꯔꯣꯜ ꯈꯔ ꯊꯝꯕꯤꯅꯕ ꯀꯧꯁꯤꯟꯖꯔꯤ꯫ ꯂꯝ ꯑꯁꯤ ꯇꯣꯉꯥꯟꯕ ꯃꯥꯏꯀꯩ ꯃꯔꯤꯗꯒꯤ ꯂꯥꯛꯄꯤꯕ, ꯂꯥꯞꯅ ꯑꯩꯈꯣꯏ ꯒꯥꯔꯤ ꯃꯊꯥꯡ ꯅꯠꯇ꯭ꯔꯒꯅ ꯋꯥꯏꯔꯒ ꯂꯥꯛꯄꯤꯕ ꯅꯨꯡꯁꯤꯖꯔꯕ ꯏꯃꯥꯁꯤꯡꯁꯨ ꯌꯥꯎꯕꯤꯔꯤ꯫ ꯑꯗꯨꯅ ꯃꯇꯝꯒꯤ ꯈꯣꯡꯂꯩ ꯇꯦꯟꯁꯤꯜꯂꯛꯄꯅ ꯏꯁꯥꯒꯤ ꯋꯥꯔꯣꯜꯁꯦ ꯇꯦꯟꯇꯛ ꯇꯦꯟꯇꯛꯅ ꯊꯝꯕꯤꯅꯕ ꯍꯥꯏꯅ ꯁꯤꯟꯖꯔꯤꯕꯁꯤꯡꯒꯤ ꯃꯥꯏꯀꯩꯗꯒꯤ ꯀꯔꯤꯁꯨ ꯊꯧꯁꯥꯗꯅ, ꯊꯧꯑꯣꯏꯗꯅ, ꯎꯕꯤꯗꯗꯅ ꯂꯩꯔꯤꯁꯤ ꯊꯃꯣꯏ ꯁꯣꯛꯅ ꯄꯥꯉꯟ ꯃꯤꯇꯩ ꯑꯃ ꯑꯣꯏꯅ ꯑꯩ ꯅꯨꯡꯉꯥꯏꯇꯕ ꯐꯥꯎꯖꯩ꯫ ꯍꯥꯏꯔꯤꯕ ꯈꯨꯗꯤꯡꯃꯛ ꯑꯁꯤ ꯃꯈꯣꯏꯒꯤ ꯗꯥꯏꯇꯅꯤ꯫ ꯗꯥꯏꯇ ꯂꯩꯔꯕ ꯃꯇꯝ ꯑꯁꯤꯗ ꯍꯨꯟꯅꯕ ꯌꯥꯕ ꯃꯇꯝꯁꯨ ꯅꯠꯇ꯭ꯔꯕꯗ, ꯃꯈꯣꯏꯅ ꯑꯣꯄꯣꯖꯤꯁꯟ ꯄꯥꯔꯇꯤꯒ ꯑꯗꯨꯒ ꯑꯗꯥꯒ ꯍꯨꯟꯅꯔꯒ ꯍꯧꯖꯤꯛ ꯃꯇꯝ ꯂꯧꯕꯒꯤ ꯃꯇꯝ ꯅꯠꯇꯦ꯫ ꯃꯈꯣꯏꯅ ꯑꯩꯈꯣꯏꯕꯨ, ꯃꯈꯣꯏꯁꯤ ꯏꯃꯥꯅꯤ, ꯏꯄꯥꯅꯤ, ꯑꯩꯈꯣꯏꯒꯤ ꯑꯍꯟꯅꯤ, ꯑꯩꯈꯣꯏꯅ ꯃꯈꯣꯏꯗ ꯗꯥꯏꯇ ꯑꯩꯈꯣꯏꯒꯤ ꯄꯨꯝꯅꯃꯛ ꯁꯤꯟꯅꯈ꯭ꯔꯦ꯫ ꯃꯇꯝꯗꯨꯗ ꯑꯩꯈꯣꯏꯒꯤ ꯃꯆꯥ, ꯑꯩꯈꯣꯏꯒꯤ ꯇꯧꯐꯝ ꯊꯣꯛꯄ ꯃꯣꯏꯅ ꯇꯧꯕꯤꯗ꯭ꯔꯦ꯫ ꯔꯨꯂꯤꯡ ꯒꯚꯔꯟꯃꯦꯟꯒ ꯃꯈꯣꯏꯅ ꯍꯨꯟꯅꯗꯅ ꯂꯩꯔꯦ꯫ ꯍꯥꯏꯔꯤꯕ ꯊꯧꯗꯣꯛ ꯋꯥꯊꯣꯛꯁꯦ ꯃꯈꯣꯏꯅ ꯑꯩꯈꯣꯏꯕꯨ ꯃꯆꯥ ꯃꯁꯨꯅꯤ ꯍꯥꯏꯅ ꯈꯜꯂꯝꯕ ꯇꯥꯔꯒꯗꯤ, ꯉꯁꯤ ꯊꯥ 2-3 ꯀꯔꯤꯒꯤ ꯁꯨꯃꯥꯏꯅ ꯏꯔꯥꯡ ꯇꯧꯗꯣꯏꯅꯣ? ꯅꯣꯡꯃꯗꯁꯨ ꯂꯣꯏꯁꯤꯟꯕ ꯌꯥꯏ, ꯍꯞꯇꯥ ꯑꯃꯗꯁꯨ ꯂꯣꯏꯁꯤꯟꯕ ꯌꯥꯏ꯫ ꯃꯈꯣꯏꯅ ꯎꯁꯟꯅꯗꯦ, ꯈꯪꯖꯟꯅꯗꯦ꯫ ꯑꯣꯄꯣꯖꯤꯁꯟꯒ ꯍꯨꯟꯅꯔꯒ ꯂꯩꯕ ꯃꯇꯝ ꯅꯠꯇꯦ ꯍꯧꯖꯤꯛ꯫ ꯑꯩ ꯋꯥ ꯉꯥꯡꯕꯁꯨ ꯊꯣꯏꯅ ꯉꯥꯡꯖꯕ ꯍꯩꯖꯗꯦ꯫ ꯑꯩꯈꯣꯏ ꯎꯔꯨꯞ ꯀꯩꯔꯥꯎ ꯀꯤꯌꯥꯝꯒꯩ ꯄꯤꯁ ꯀꯃꯤꯇꯤꯒꯤ ꯃꯦꯝꯕꯔ ꯑꯃꯅꯤ ꯑꯩꯍꯥꯛ꯫ ꯃꯈꯣꯏ ꯃꯌꯥꯝꯒꯤ ꯃꯍꯨꯠ ꯁꯤꯜꯂꯒ ꯋꯥꯔꯣꯜ ꯈꯤꯇꯪ ꯁꯤꯒꯤ ꯍꯥꯏꯖꯔꯒ ꯃꯌꯥꯝꯗꯒꯤ ꯈꯨꯔꯨꯝꯖꯔꯤ꯫ ꯂꯩꯇꯦꯡꯊꯕꯤ ꯆꯥꯟꯗꯤꯄꯨꯔꯁꯦ ꯌꯥꯝꯅ ꯑꯋꯥꯕ ꯅꯪꯕ ꯍꯛꯊꯦꯡꯅꯅ ꯊꯣꯛꯂꯤꯕ ꯀꯥꯡꯂꯨꯞꯀꯤ ꯑꯁꯤꯒꯨꯝꯕ ꯏꯔꯥꯡ ꯊꯣꯛꯂꯕ ꯑꯁꯤꯒꯤ ꯑꯋꯥꯕ ꯅꯪꯕ ꯃꯐꯝ ꯑꯃꯁꯨꯅꯤ꯫ ꯂꯩꯇꯦꯡꯊꯕꯤ ꯆꯥꯟꯗꯤꯄꯨꯔꯒꯤ ꯃꯍꯨꯠ ꯁꯤꯟꯕꯤꯔꯒ ꯏꯃꯥ ꯑꯦꯁ ꯁꯥꯕꯤꯇ꯭ꯔꯤꯗꯒꯤ ꯏꯆꯥꯒꯤ ꯋꯥꯔꯣꯜ ꯈꯔ ꯇꯥꯃꯤꯟꯅꯔꯁꯤ꯫ ꯃꯌꯥꯝ ꯊꯦꯡꯖꯤꯜꯂꯛꯄ ꯍꯣꯜ ꯑꯁꯤꯒꯤ ꯃꯤꯠꯌꯦꯡꯒꯤ ꯑꯣꯂꯥꯡ ꯈꯣꯟꯁꯥꯎꯅꯕ ꯃꯤꯀꯨꯞ ꯈꯔꯗ ꯈꯪꯃꯤꯟꯅꯔꯒ ꯑꯩꯈꯣꯏꯒꯤ ꯉꯁꯤꯒꯤ ꯑꯁꯤꯒꯨꯝꯕ Manipur Women Convention on Manipur Crisis ꯍꯥꯏꯔꯤꯕ ꯑꯁꯤ ꯂꯣꯏꯁꯤꯜꯂꯛꯄꯒꯤ ꯃꯇꯝ ꯑꯁꯤ ꯌꯧꯁꯤꯜꯂꯛꯂꯕꯅꯤ꯫ ꯋꯥꯔꯦꯞ ꯂꯧꯕꯒꯤ ꯇꯥꯟꯖꯥ ꯑꯗꯨ ꯐꯥꯎꯕꯗꯗꯤ ꯑꯗꯣꯝ ꯑꯗꯣꯝꯒꯤ ꯆꯤꯜꯂꯕ ꯃꯇꯝ ꯀꯥꯏꯊꯣꯛꯄꯤꯗꯨꯅ ꯂꯣꯏꯕ ꯐꯥꯎꯕ ꯁꯔꯨꯛ ꯌꯥꯃꯤꯟꯅꯁꯤ ꯍꯥꯏꯗꯅ ꯁꯤꯟꯖꯔꯤꯕ, ꯂꯥꯡꯖꯔꯤꯕ ꯂꯨꯃꯥꯏ ꯁꯦꯂꯨꯞꯀꯤ ꯃꯥꯏꯀꯩꯗꯒꯤ ꯏꯀꯣꯛꯅꯣꯅ ꯅꯣꯂꯨꯛꯆꯔꯤ꯫ ꯑꯍꯥꯟꯕꯃꯛꯇꯗ ꯃꯐꯝꯁꯤꯗ ꯂꯩꯕꯤꯔꯤꯕ ꯃꯤꯌꯥꯝꯕꯨ ꯈꯨꯔꯨꯝꯖꯔꯤ꯫ ꯑꯩꯗꯤ ꯋꯥ ꯉꯥꯡꯕ ꯈꯣꯠꯄꯁꯨ ꯀꯩꯁꯨ ꯍꯩꯖꯕꯗꯤ ꯅꯠꯆꯗꯦ, ꯑꯗꯨꯕꯨ ꯍꯧꯖꯤꯛ ꯍꯧꯖꯤꯛ ꯊꯣꯛꯇꯅ ꯂꯩꯔꯕꯅꯤꯅ ꯂꯥꯛꯂꯤꯕ ꯃꯥꯏꯀꯩ ꯊꯨꯡꯅ ꯂꯥꯛꯄꯤꯔꯤꯕ ꯃꯤꯌꯥꯝꯁꯤꯗ ꯁꯨꯝ ꯑꯩꯈꯣꯏꯒꯤ ꯃꯐꯝꯗꯨꯗ ꯊꯣꯛꯏꯕꯗꯨ ꯄꯥꯎꯗꯝꯅꯤꯡꯕꯗꯒꯤ ꯇꯝꯖꯅꯤꯡꯗꯅ ꯇꯧꯖꯕꯅꯤ꯫ ꯍꯧꯖꯤꯛ ꯍꯥꯏꯔꯤꯕ ꯃꯌꯥꯝꯁꯨ ꯇꯥꯕꯤꯔꯝꯒꯅꯤ, ꯑꯩꯈꯣꯏꯒꯤ ꯂꯨꯋꯥꯡ ꯁꯪꯒꯣꯟꯗ ꯅꯣꯡꯃꯩ ꯀꯥꯞꯅꯔꯦ, ꯈꯩꯔꯦꯝꯗ ꯅꯣꯡꯃꯩ ꯀꯥꯞꯅꯔꯦꯅ ꯌꯥꯝ ꯇꯣꯏꯅ ꯇꯥꯔꯝꯒꯅꯤ꯫ ꯍꯥꯏꯔꯤꯕ ꯃꯐꯝꯁꯦ ꯑꯩꯈꯣꯏꯒꯤ ꯁꯥꯟꯇꯤꯄꯨꯔ ꯍꯥꯏꯔꯤꯕ ꯃꯐꯝꯁꯤꯒ ꯍꯦꯛ ꯊꯪꯅꯕ ꯃꯐꯝꯅꯤ꯫ ꯇꯧꯕꯇꯕꯨ ꯇꯨꯔꯦꯜ ꯑꯃꯒꯤ ꯋꯥꯡꯃ ꯋꯥꯡꯃꯅꯤ, ꯑꯗꯨꯒ ꯇꯨꯔꯦꯜ ꯋꯥꯡꯃ ꯋꯥꯡꯃ ꯑꯣꯏꯔꯒꯁꯨ ꯃꯄꯥꯟ ꯅꯛꯅ ꯅꯛꯅ ꯂꯩꯇꯕ, ꯑꯩꯈꯣꯏꯗꯤ ꯇꯨꯔꯦꯜꯒꯤ ꯃꯄꯥꯟꯗ ꯂꯩꯖꯕ, ꯑꯗꯨꯒ ꯃꯣꯏꯅ ꯂꯧꯕꯨꯛ ꯈꯔ ꯂꯩꯔꯒ ꯂꯩꯕ꯫ ꯑꯗꯨꯅ ꯃꯣꯏꯅ ꯉꯥꯏꯍꯥꯛ ꯂꯩꯇ ꯉꯥꯏꯍꯥꯛ ꯂꯩꯇ ꯅꯣꯡꯃꯩꯁꯦ ꯃꯤꯗ ꯄꯥꯟꯅꯕ ꯀꯥꯞꯄꯤꯅꯤ ꯈꯪꯗꯦ, ꯀꯤꯅꯕ ꯀꯥꯞꯄꯤꯅꯤ ꯈꯪꯗꯦ, ꯃꯊꯛꯇ ꯀꯥꯞꯄꯤꯅꯤ, ꯉꯥꯏꯍꯥꯛ ꯂꯩꯇ ꯇꯣꯡ ꯇꯥ, ꯉꯥꯏꯍꯥꯛ ꯇꯣꯡ ꯇꯥ ꯇꯧꯕꯗ ꯏꯆꯥ ꯏꯁꯨ ꯂꯩꯕ, ꯑꯅꯥꯕ ꯂꯩꯕꯁꯤꯡꯁꯤ ꯃꯤꯄꯥꯏꯗꯅ ꯉꯁꯥꯏꯐꯥꯎ ꯑꯃꯨꯛ ꯆꯦꯟ, ꯃꯤ ꯃꯌꯨꯝꯗ ꯅꯤꯅꯤ ꯍꯨꯝꯅꯤꯃꯨꯛ ꯂꯩꯔꯨ ꯑꯃꯨꯛ ꯂꯥꯛ, ꯃꯔꯤ ꯃꯉꯥꯅꯤ ꯂꯩꯔꯨ ꯑꯃꯨꯛ ꯂꯥꯛ꯫ ꯑꯗꯩ ꯃꯐꯝꯁꯤꯗꯤ ꯈꯨꯟꯁꯨ ꯌꯥꯝ ꯄꯤꯛꯄ ꯈꯨꯟꯅꯤ, ꯌꯥꯝꯅꯁꯨ ꯂꯥꯏꯔꯖꯕ ꯉꯥꯛꯇ, ꯁꯨꯔ ꯅꯣꯝꯃ ꯆꯥꯖꯕ ꯉꯥꯛꯇ ꯑꯣꯏꯖꯕ꯫ ꯑꯗꯨꯅ ꯃꯣꯏꯅ ꯑꯗꯨꯛꯀꯤ ꯃꯇꯤꯛ ꯑꯩꯈꯣꯏꯒꯤ ꯁꯥꯟꯇꯤꯄꯨꯔ ꯍꯥꯏꯕꯁꯦ ꯋꯥꯍꯟꯕꯤꯔꯦ, ꯑꯗꯨꯛꯀꯤ ꯃꯇꯤꯛ ꯑꯣꯠꯄꯤꯔꯦ꯫ ꯑꯗꯨ ꯅꯍꯥꯟꯁꯨ ꯑꯩꯈꯣꯏꯒꯤ ꯂꯩꯔꯤꯕ ꯁꯥꯟꯇꯤꯄꯨꯔ ꯍꯥꯏꯔꯤꯕ ꯂꯝꯁꯤꯒꯤ, ꯂꯩꯀꯥꯏꯁꯤꯒꯤ ꯍꯦꯛ ꯊꯪꯅꯕꯗ ꯌꯥꯝ ꯅꯨꯡꯁꯤꯔꯕ ꯑꯩꯈꯣꯏꯒꯤ ꯅꯣꯡꯄꯣꯛ ꯅꯤꯡꯊꯧ ꯆꯤꯡ ꯂꯩ꯫ ꯅꯣꯡꯄꯣꯛ ꯅꯤꯡꯊꯧ ꯆꯤꯡꯁꯤꯒꯤ ꯍꯦꯛ ꯃꯔꯨꯝꯗ ꯏꯃꯥ ꯏꯕꯦꯝꯃ ꯏꯃꯣꯏꯅꯨꯒꯤ ꯆꯤꯡ ꯂꯩ꯫ ꯃꯊꯪꯗ ꯑꯩꯈꯣꯏꯒꯤ ꯂꯣꯛꯆꯥꯎ ꯆꯤꯡ ꯑꯅ ꯌꯥꯝ ꯋꯥꯡꯕ ꯑꯃꯈꯛ ꯂꯩ꯫ ꯑꯗꯨꯒꯤ ꯂꯩꯊꯔꯛꯄꯗ ꯈꯨꯗꯦꯡ ꯁꯥꯕꯤ ꯆꯤꯡ ꯑꯅ ꯑꯃꯈꯛ ꯂꯩꯖꯩ꯫ ꯍꯧꯖꯤꯛꯀꯤ ꯂꯣꯛꯆꯥꯎ ꯍꯥꯏꯔꯤꯕ ꯆꯤꯡꯗꯣꯟꯁꯤꯗ ꯃꯣꯏ ꯂꯩ꯫ ꯑꯗꯨꯒ ꯑꯗꯨꯗꯒꯤ ꯀꯨꯝꯊꯔꯒ ꯆꯤꯡꯁꯤꯒꯤ ꯁꯣꯂꯣꯝ ꯅꯥꯀꯟꯗ ꯀꯨꯝꯊꯔꯒꯅ ꯍꯧꯖꯤꯛꯀꯤ ꯑꯩꯅ ꯍꯥꯏꯔꯤꯕ ꯂꯝ ꯑꯅꯤꯗꯣ ꯂꯩꯖꯕ꯫ ꯑꯗꯒꯤ ꯑꯁꯣꯝ ꯅꯥꯀꯟꯗ ꯀꯨꯝꯊꯔꯒꯅ ꯆꯥꯟꯕꯤꯔꯣꯛ ꯍꯥꯏꯔꯤꯕ ꯂꯝꯁꯦ ꯂꯩꯕ꯫ ꯆꯥꯟꯕꯤꯔꯣꯛꯇꯩ ꯅꯍꯥꯟ ꯑꯍꯜ ꯑꯃ ꯐꯥꯈ꯭ꯔꯒ ꯊꯥꯗꯣꯛꯑꯝꯃꯦ, ꯁꯟ ꯆꯤꯡꯉ ꯆꯠꯈ꯭ꯔꯦ ꯍꯥꯏꯕꯗꯣ ꯃꯌꯥꯝ ꯁꯣꯏꯗꯅ ꯇꯥꯕꯤꯔꯝꯒꯅꯤ꯫ ꯑꯁꯤꯒꯤ ꯃꯌꯥꯝꯁꯤꯒ ꯑꯩꯈꯣꯏꯁꯤꯒ ꯍꯦꯛꯇ ꯃꯥꯌꯣꯛꯅꯕ ꯇꯥꯕ, ꯑꯗꯒꯤ ꯑꯩꯈꯣꯏꯒꯤꯗꯤ ꯃꯤꯁꯨ ꯌꯥꯝ ꯂꯩꯖꯗꯕ, ꯁꯨꯞꯅꯒꯤ ꯃꯤꯁꯨ ꯌꯥꯝ ꯈꯨꯟ ꯄꯤꯛꯆꯕ, ꯑꯗꯨꯕꯨ ꯂꯝꯗꯝꯁꯤꯒꯤ ꯏꯆꯤꯜ ꯏꯅꯥꯎꯁꯤꯡꯅ ꯑꯩꯈꯣꯏꯕꯨ ꯅꯨꯡꯁꯤꯕꯤꯕꯗꯒꯤ ꯃꯅꯤꯄꯨꯔꯁꯤꯕꯨ ꯀꯟꯗꯕ ꯌꯥꯗꯦ ꯍꯥꯏꯕꯗꯒꯤ ꯉꯁꯤ ꯃꯣꯏꯅ ꯀꯥꯞꯄꯒꯁꯨ ꯅꯣꯡ ꯍꯦꯛ ꯉꯥꯟꯕꯗ ꯑꯩꯈꯣꯏꯒꯤ ꯁꯥꯟꯇꯤꯄꯨꯔꯁꯦ ꯑꯩꯈꯣꯏꯒꯤ ꯁꯧꯒꯤ ꯌꯨꯡꯕ ꯍꯥꯏꯅꯩꯗꯅ, ꯑꯗꯨꯛꯀꯤ ꯃꯇꯤꯛ ꯌꯥꯝꯕꯗ꯫ ꯑꯗꯨꯃꯥꯏꯅ ꯏꯆꯤꯜ ꯏꯅꯥꯎ ꯃꯌꯥꯝꯁꯤꯅ ꯃꯇꯦꯡ ꯄꯥꯡꯕ ꯂꯥꯛꯀꯅꯤ꯫ ꯃꯇꯦꯡ ꯄꯥꯡꯕꯁꯦ ꯅꯨꯡꯁꯤꯃꯟꯗꯅ ꯃꯣꯏꯅ ꯑꯩꯈꯣꯏꯕꯨ ꯅꯨꯡꯁꯤꯕꯒꯤ ꯏꯃꯥ ꯂꯩꯕꯥꯛꯄꯨ ꯀꯟꯅꯕꯒꯤꯗꯃꯛꯇ ꯃꯇꯦꯡ ꯄꯥꯡꯕꯁꯦ ꯂꯥꯛꯄꯁꯦ ꯌꯥꯝꯃꯟꯗꯅ ꯑꯩꯈꯣꯏ ꯃꯁꯦꯟꯗ ꯌꯦꯠꯁꯟꯅꯔꯒ ꯍꯦꯛ ꯇꯣꯛꯄ ꯍꯥꯏꯗꯣ ꯍꯦꯛ ꯇꯧꯕ꯫ ꯑꯗꯨꯒ ꯆꯤꯡꯁꯤꯁꯨ ꯌꯥꯝ ꯋꯥꯡꯕ, ꯂꯝꯁꯦ ꯅꯥꯇꯩ ꯌꯥꯝ ꯆꯥꯗꯕ꯫ ꯑꯗꯨꯒ ꯑꯗꯨꯅ ꯑꯩꯈꯣꯏꯁꯦ ꯑꯗꯨꯛꯀꯤ ꯃꯇꯤꯛ ꯍꯧꯖꯤꯛꯁꯦ ꯋꯥꯗꯅ ꯃꯦꯒꯤ ꯇꯥꯡ 3ꯗꯒꯤ ꯑꯩꯈꯣꯏ ꯃꯤꯁꯤꯡ, ꯅꯨꯄꯤꯁꯤꯡꯁꯦ, ꯅꯨꯄꯥꯁꯤꯡꯁꯦ ꯌꯨꯝꯗ ꯑꯃꯐꯥꯎ ꯇꯨꯝꯗꯦ꯫ ꯂꯥꯏꯔꯁꯨ ꯅꯪꯉꯁꯨ ꯃꯤꯑꯣꯏꯕ ꯑꯁꯤ ꯃꯥꯏ ꯃꯥꯏ ꯌꯨꯝꯗ ꯇꯨꯝꯕꯁꯦ ꯅꯨꯡꯉꯥꯏꯖꯔꯤꯕꯅꯤ ꯂꯣꯏꯅꯃꯛ꯫ ꯑꯗꯨꯕꯨ ꯑꯩꯈꯣꯏ ꯂꯝꯕꯤ ꯁꯣꯔꯣꯛꯇ ꯉꯁꯤꯐꯥꯎꯁꯦ ꯇꯨꯝꯗꯅ ꯂꯩꯖꯩ꯫ ꯑꯗꯨꯒ ꯀꯨꯏꯗ꯭ꯔꯤ, ꯉꯔꯥꯡ ꯃꯊꯪ ꯅꯍꯥꯟꯗꯣ ꯑꯗꯨꯗꯁꯨ ꯅꯣꯡꯃꯩ ꯀꯥꯞꯄꯛꯇꯅ ꯑꯃꯨꯛ ꯆꯦꯜꯂꯦ꯫ ꯆꯦꯟꯕ ꯍꯥꯏꯕꯗꯤ ꯉꯁꯥꯏꯒꯤ ꯑꯩꯈꯣꯏꯗꯤ ꯈꯨꯠꯂꯥꯏꯁꯨ ꯌꯥꯎꯗꯅ ꯀꯃꯥꯏꯅ ꯅꯣꯡꯃꯩ ꯀꯥꯞꯄ ꯂꯦꯞꯇꯅ ꯂꯩꯗꯣꯏꯅꯣꯕ? ꯑꯗꯨꯅ ꯑꯁꯥꯏꯐꯥꯎ ꯆꯦꯜꯂꯦ꯫ ꯑꯗꯒꯤꯗꯤ ꯑꯉꯥꯡ ꯅꯨꯄꯤ ꯆꯦꯟꯕ ꯈꯔ ꯁꯣꯟꯕꯅ ꯑꯃꯨꯛ ꯈꯔ ꯈꯨꯜ ꯑꯃꯅꯤ ꯂꯥꯜꯂꯒ ꯆꯠꯂꯦ꯫ ꯀꯣꯏꯔꯦꯡꯒꯩ ꯐꯥꯎ ꯑꯩꯈꯣꯏ ꯆꯦꯜꯂꯤ꯫ ꯑꯗꯨꯒ ꯑꯩꯈꯣꯏꯒꯤꯗꯨꯗꯒꯤ ꯊꯪꯅꯕ ꯀꯣꯏꯔꯦꯡꯒꯩ ꯄꯣꯠꯁꯪꯕꯝ ꯆꯤꯡꯒꯤ ꯂꯩꯀꯤꯟꯊꯕꯤꯅ ꯀꯣꯏꯔꯦꯡꯒꯩ ꯂꯩꯕ, ꯁꯣꯝꯗꯅ ꯈꯣꯡꯉꯥꯝꯄꯥꯠ ꯍꯥꯏꯔꯤꯕ ꯏꯃꯥ ꯏꯕꯦꯟꯁꯤꯡꯁꯤꯅ ꯑꯩꯈꯣꯏꯒꯤ ꯃꯇꯦꯡ ꯑꯗꯨꯛꯀꯤ ꯃꯇꯦꯡ ꯄꯥꯡꯕꯤ꯫ ꯑꯗꯨꯒ ꯉꯔꯥꯡ ꯅꯍꯥꯟ, ꯁꯤꯁꯨ ꯍꯥꯏꯕ ꯌꯥꯕ, ꯍꯥꯏꯗꯣꯛꯄ ꯌꯥꯕ꯭ꯔꯥ ꯌꯥꯗꯕ꯭ꯔꯥ ꯈꯪꯗꯦ ꯑꯩꯁꯨ, ꯑꯩꯈꯣꯏꯒꯤ ꯂꯝꯁꯥꯡ ꯀꯦꯟꯗ꯭ꯔꯒꯤ MLA ꯔꯥꯖꯦꯟꯅ ꯂꯥꯛꯑꯒ "ꯀꯩꯝꯇ ꯋꯥꯔꯨꯔꯅꯨ, ꯑꯩꯈꯣꯏꯁꯦ ꯀꯩꯅꯣꯗ ꯁꯤꯐꯥꯏꯅ ꯉꯥꯛꯍꯜꯂꯅꯤ, ꯁꯣꯝꯗꯅ ꯁꯤꯐꯥꯏ ꯆꯪꯍꯟꯒꯅꯨ, ꯏꯆꯤꯜ ꯏꯅꯥꯎꯁꯤꯡꯅ ꯁꯤꯐꯥꯏ ꯆꯪꯍꯟꯒꯅꯨ, ꯀꯨꯀꯤꯒꯤ ꯃꯤꯆꯪ ꯆꯪꯉꯦ, ꯃꯤꯆꯪ ꯆꯪꯉꯦꯅ ꯍꯥꯏꯔꯤꯉꯩꯁꯤꯗꯕꯨ ꯁꯤꯐꯥꯏꯅ ꯉꯥꯛꯍꯜꯂꯅꯤ"꯫ ꯑꯩꯈꯣꯏꯅ ꯍꯥꯏꯖꯒꯦ, ꯉꯥꯛꯍꯟꯒꯦ ꯍꯥꯏ ꯇꯥꯔꯒꯗꯤ ꯃꯅꯤꯄꯨꯔꯒꯤ ꯑꯩꯈꯣꯏꯒꯤ ꯂꯣꯟ ꯈꯪꯅꯕ ꯃꯤꯅ ꯉꯥꯛꯍꯟꯕꯤꯌꯨ꯫ ꯄꯨꯂꯤꯁ ꯀꯃꯥꯟꯗꯣ ꯂꯩꯔꯤ, ꯑꯃ ꯑꯃ ꯂꯩꯔꯤꯕ, IRP ꯂꯩꯔꯤꯕ ꯃꯁꯛ ꯈꯪꯅꯕꯁꯤꯡꯁꯦ ꯉꯥꯛꯍꯟꯕꯤꯌꯨꯅ ꯑꯩꯈꯣꯏꯅ ꯍꯥꯏꯖꯒꯦ꯫ ꯑꯗꯣ ꯑꯩꯈꯣꯏꯒꯤ ꯃꯌꯥꯝꯁꯨ ꯂꯣꯏꯅ ꯇꯥꯕꯤꯔꯕꯅꯤꯅ ꯑꯩꯅ ꯃꯌꯥꯝꯁꯤꯗ ꯍꯥꯏꯖꯅꯤꯡꯕ, ꯑꯩꯈꯣꯏꯒꯤ ꯁꯥꯟꯇꯤꯄꯨꯔꯁꯦ ꯑꯗꯨꯛꯀꯤ ꯃꯇꯤꯛ ꯋꯥꯔꯦ, ꯁꯥꯟꯇꯤꯄꯨꯔꯁꯤꯗ ꯃꯇꯦꯡ ꯄꯥꯡꯕꯤꯌꯨ꯫ ꯁꯥꯟꯇꯤꯄꯨꯔꯁꯦ ꯑꯗꯨꯛꯀꯤ ꯃꯇꯤꯛ ꯋꯥꯔꯦ꯫ ꯑꯗꯨ ꯃꯌꯥꯝꯁꯤꯗ ꯂꯩꯔꯤꯕꯁꯤꯡꯁꯤꯒꯤ ꯏꯆꯥꯁꯤꯡ ꯏꯅꯥꯎꯁꯤꯡ ꯂꯣꯏꯅꯃꯛ ꯄꯨꯝꯅꯃꯛꯅꯗꯤ ꯑꯩꯈꯣꯏꯒꯤꯗꯨꯅ ꯃꯇꯦꯡ ꯄꯥꯡꯕꯤꯔꯝꯒꯗ꯭ꯔꯥ ꯈꯜꯂꯤ꯫ ꯍꯥꯏꯗꯤ ꯃꯣꯏꯅ ꯑꯩꯈꯣꯏꯗ ꯅꯣꯡꯃꯩꯅ ꯀꯥꯞꯄ ꯃꯇꯝꯁꯤꯗ, ꯀꯥꯞꯄꯛꯄ ꯃꯇꯝꯁꯤꯗ ꯀꯩꯅꯣ ꯇꯧꯕꯅꯦꯕ, ꯍꯦꯛꯇ ꯂꯥꯛꯄ ꯑꯩꯈꯣꯏꯒꯤ ꯃꯇꯦꯡ ꯄꯥꯡꯅꯕꯅꯦꯅ ꯂꯥꯛꯄ ꯏꯆꯤꯜ ꯏꯅꯥꯎꯁꯦ ꯑꯁ ꯃꯁꯤꯡ ꯊꯤꯕ ꯉꯝꯗꯦ꯫ ꯑꯗꯨꯕꯨ ꯃꯃꯥ ꯑꯣꯏꯕꯗ ꯑꯩꯈꯣꯏꯁꯦ, ꯑꯩꯁꯦ ꯏꯁꯥ ꯍꯥꯏꯒꯦ, ꯃꯤꯒ ꯍꯥꯏꯔꯔꯣꯏꯒꯦ, ꯏꯁꯥꯁꯤ ꯃꯃꯥ ꯑꯣꯏꯕꯗ ꯃꯇꯤꯛ ꯆꯥꯗꯕ ꯈꯪꯗꯦ꯫ ꯅꯍꯥꯟ ꯃꯣꯏꯅ ꯉꯁꯤꯒꯨꯝꯕꯁꯤꯅ ꯅꯨꯡꯗꯥꯡ ꯋꯥꯏꯔꯝꯁꯦ ꯑꯩꯈꯣꯏ ꯈꯨꯟꯁꯤꯗ ꯀꯥꯞꯊꯔꯛꯑꯦ꯫ ꯆꯤꯡꯁꯦ ꯑꯗꯨꯛꯀꯤ ꯃꯇꯤꯛ ꯋꯥꯡꯕꯅꯤꯅ ꯌꯧꯗꯤ ꯌꯧꯔꯛꯇꯦ, ꯑꯗꯨꯏꯁꯨ ꯌꯧꯔꯛꯇ꯭ꯔꯁꯨ ꯅꯣꯡꯃꯩ ꯃꯈꯣꯟ ꯇꯥꯕꯁꯤꯗꯤ ꯀꯤꯕꯅ ꯂꯣꯏ ꯆꯦꯟꯅꯔꯦ꯫ ꯑꯗꯨꯒ ꯀꯩꯅꯣꯁꯤꯗ ꯆꯠꯇ꯭ꯔꯕ ꯃꯥꯜꯂꯤꯗ꯫ ꯑꯗꯨꯒ ꯑꯩꯈꯣꯏꯒꯤ ꯏꯆꯥꯁꯤꯡꯁꯤꯅ ꯂꯥꯟꯗ ꯆꯠꯅꯕꯒꯤ ꯆꯠꯂꯝꯗꯥꯏꯁꯤꯗ ꯈꯨꯗꯥꯡꯗ ꯐꯤ ꯄꯨꯟꯕꯤꯌꯨ, ꯑꯗꯒꯤꯗꯤ ꯃꯅꯝ ꯅꯝꯕꯤꯌꯨ ꯍꯥꯏꯕ ꯃꯇꯝꯁꯤꯗ, ꯑꯗꯒꯤꯗꯤ ꯃꯣꯏꯅ ꯆꯠꯂꯝꯗꯥꯏꯁꯤꯗ ꯑꯩꯈꯣꯏꯅ ꯆꯦꯡ ꯈꯔ ꯈꯔ ꯄꯤꯖꯩꯌꯦꯕꯀꯣ, ꯍꯣꯔꯦꯟ ꯆꯥꯅꯕ ꯆꯦꯡꯄꯥꯛ ꯀꯩꯀꯩꯁꯨ ꯌꯣꯝꯃꯒ ꯍꯥꯞꯄꯤꯔꯦ꯫ ꯑꯗꯨꯒ ꯆꯠꯂꯝꯗꯥꯏꯗ ꯆꯦꯡ ꯃꯔꯣꯟꯗꯨ ꯆꯥꯔꯒ ꯏꯆꯥꯁꯤꯡꯗꯨꯗ, "ꯏꯆꯥ, ꯁꯤꯒꯤ ꯆꯦꯡ ꯈꯔꯁꯦ ꯆꯥꯔꯒꯅꯦ ꯑꯔꯥꯡ ꯈꯔꯥꯎ ꯐꯥꯎꯗꯕ ꯑꯣꯏꯌꯨ, ꯑꯗꯨꯒ ꯇꯥꯏꯕꯪ ꯆꯤꯟꯖꯥꯛ ꯆꯥꯕ ꯂꯣꯏꯗ꯭ꯔꯤ, ꯅꯣꯏ ꯃꯥꯡꯕ ꯌꯥꯗꯦꯀꯣ" ꯍꯥꯏꯗꯨꯅ ꯏꯆꯥ ꯑꯅꯤ ꯑꯍꯨꯝꯗꯗꯤ ꯅꯥꯟꯊꯕꯤꯔꯝꯒꯅꯦꯕ꯫ ꯏꯆꯥ ꯃꯉꯥ ꯁꯨꯅ ꯅꯥꯟꯊꯕ ꯉꯝꯗꯕ, ꯂꯣꯟꯁꯦ ꯊꯣꯛꯇꯕ, ꯀꯞꯅꯤꯡꯕꯒꯤ ꯃꯌꯥꯏꯗꯨꯅ꯫ ꯑꯗꯨꯅ ꯏꯆꯥꯁꯤꯡꯁꯤꯅ ꯄꯨꯟꯕꯤꯕ ꯃꯇꯝꯗꯅꯦ, ꯃꯤꯠꯇꯗꯤ ꯄꯤ ꯇꯥꯔꯒ ꯂꯣꯟ ꯊꯣꯛꯇꯕ ꯑꯃꯒꯨꯝꯅ ꯄꯤꯗꯣꯏꯕ, ꯌꯦꯟꯗꯣꯏꯕ, ꯃꯅꯝ ꯅꯝꯗꯣꯏꯕ, ꯇꯧꯗꯣꯏꯕ꯫ ꯑꯗꯨꯃꯥꯏꯅ ꯑꯗꯨꯛꯀꯤ ꯃꯇꯤꯛ ꯑꯩꯈꯣꯏꯒꯤ ꯁꯥꯟꯇꯤꯄꯨꯔ ꯍꯥꯏꯁꯦ ꯋꯥꯔꯦ꯫ ꯑꯗꯨꯛꯀꯤ ꯃꯇꯤꯛ ꯀꯨꯀꯤꯅ ꯑꯗꯨꯛꯀꯤ ꯃꯇꯤꯛ ꯎꯁꯤꯠꯇꯕ ꯂꯝ ꯑꯗꯨ ꯑꯣꯏꯔꯦ꯫ ꯅꯨꯡꯗꯥꯡ ꯋꯥꯏꯔꯝ ꯑꯃꯨꯛ ꯗꯣꯡ ꯗꯣꯡ ꯑꯃꯨꯛ ꯇꯧꯁꯜꯂꯒ ꯈꯥꯡꯆꯦꯟ ꯑꯃꯨꯛ ꯆꯦꯟꯅꯤ꯫ ꯑꯗꯒꯤꯗꯤ ꯑꯌꯨꯛ ꯉꯟꯇꯥ ꯅꯣꯡꯉꯥꯜꯂꯝꯗꯥꯏ ꯄꯨꯡ 2, 3ꯗ ꯑꯃꯨꯛ ꯗꯣꯡ ꯗꯣꯡ ꯑꯃꯨꯛ ꯇꯧꯁꯟꯕꯤꯔꯛꯀꯅꯤ꯫ ꯑꯗꯒꯤ ꯑꯩꯈꯣꯏꯒꯤ ꯏꯆꯤꯜ ꯏꯅꯥꯎꯁꯤꯡꯁꯤꯅ ꯍꯦꯛꯇ ꯏꯆꯤꯜ ꯏꯅꯥꯎ 1000ꯃꯨꯛꯁꯤ ꯀꯗꯥꯏꯗꯩꯅꯣ ꯍꯦꯛꯇ ꯄꯥꯠ ꯂꯥꯛꯇꯅ ꯅꯨꯡꯍꯪ ꯉꯥꯟꯕꯒ ꯑꯃꯨꯛ ꯊꯤꯔꯨꯅꯤ, ꯑꯃꯨꯛ ꯍꯦꯛ ꯊꯤꯕ ꯍꯦꯛ ꯈꯪꯉꯣꯏ꯫ ꯑꯗꯨꯛꯀꯤ ꯃꯇꯤꯛ ꯑꯩꯈꯣꯏꯒꯤ ꯁꯥꯟꯇꯤꯄꯨꯔꯁꯤꯗ ꯑꯗꯨꯛꯀꯤ ꯃꯇꯤꯛ ꯋꯥꯔꯤꯕꯁꯦ, ꯂꯩꯕꯥꯛꯁꯤꯒꯤ ꯃꯄꯤ ꯃꯄꯥ ꯑꯣꯏꯔꯤꯕꯁꯤꯒꯤꯗꯤ ꯁꯥꯟꯇꯤꯄꯨꯔ ꯍꯥꯏꯔꯤꯕꯁꯤꯒꯗꯤ ꯌꯨꯝꯁꯦ ꯑꯗꯨꯛꯀꯤ ꯅꯛꯅꯔꯤꯅꯤ꯫ ꯁꯥꯟꯇꯤꯄꯨꯔ ꯍꯥꯏꯔꯤꯕ ꯂꯝꯁꯤꯗ ꯀꯥꯞꯄꯛꯏꯕ ꯅꯣꯡꯃꯩ ꯃꯈꯣꯟꯁꯦ ꯑꯩꯈꯣꯏꯒꯤ ꯏꯄꯥ ꯑꯣꯏꯔꯤꯕ, ꯏꯃꯥ ꯑꯣꯏꯔꯤꯕꯁꯤꯅ ꯁꯣꯏꯗꯅ ꯇꯥꯕꯤꯔꯝꯒꯅꯤ꯫ ꯑꯗꯨꯕꯨ ꯅꯣꯡꯃꯇ ꯀꯅꯥ ꯁꯣꯛꯏ, ꯀꯔꯤ ꯇꯧꯏ, ꯀꯗꯥꯏ ꯌꯧꯔꯛꯏ, ꯀꯅꯥ ꯄꯥꯜꯂꯤ, ꯋꯥꯍꯩ ꯑꯃꯠꯇ ꯍꯥꯏꯕꯤꯗꯦ꯫ ꯑꯗꯒꯤ ꯑꯩꯈꯣꯏꯅ ꯆꯠꯂꯁꯨ ꯗꯤꯜꯂꯤꯗ ꯆꯠꯈꯤ, ꯉꯔꯥꯡ ꯍꯧꯖꯤꯛꯇ ꯊꯣꯛꯈ꯭ꯔꯦ, ꯉꯔꯥꯡ ꯆꯠꯈꯤ, ꯍꯥꯡꯆꯤꯠ ꯆꯠꯈꯤ, ꯑꯗꯨꯝ ꯁꯨꯡꯎ ꯎꯅꯕꯁꯨ ꯐꯪꯗꯦ꯫ ꯀꯅꯥꯗꯅꯣ ꯋꯥꯀꯠꯇꯣꯏꯁꯤꯕꯣ, ꯀꯅꯥꯗꯅ ꯀꯔꯤꯅꯣ ꯍꯥꯏꯗꯣꯏꯁꯤꯕꯣ ꯈꯪꯗꯗꯅ ꯑꯩꯈꯣꯏꯗꯤ ꯆꯥꯅꯦꯁꯨ ꯈꯪꯗ꯭ꯔꯦ, ꯇꯨꯝꯅꯦꯁꯨ ꯈꯪꯗ꯭ꯔꯦ꯫ ꯂꯩꯃꯤꯟꯅꯔꯤꯕ ꯑꯩꯈꯣꯏ ꯃꯁꯦꯟ ꯄꯨꯡꯋꯥꯗ ꯋꯥꯅꯔꯕꯅꯤꯅ ꯑꯃꯅ ꯍꯥꯏꯔꯛꯄꯗ ꯃꯤꯑꯣꯏꯕꯁꯦ ꯈꯤꯇꯪꯒ ꯁꯣꯏꯈꯤꯕ ꯂꯩꯕꯗꯣ ꯑꯣꯟꯁꯤꯟ ꯑꯣꯟꯁꯤꯟꯗꯅ ꯑꯩꯈꯣꯏ ꯃꯁꯦꯟ ꯁꯥꯎꯅꯕ ꯈꯠꯅꯕ ꯍꯥꯏꯗꯣ ꯑꯣꯏꯗꯅ ꯂꯩꯔꯦ꯫ ꯑꯗꯨꯅ ꯃꯌꯥꯝꯁꯤꯅ ꯃꯇꯦꯡ ꯄꯥꯡꯕꯤꯔꯒ ꯑꯩꯈꯣꯏꯒꯤ ꯏꯄꯥ ꯏꯃꯥꯁꯤꯡꯁꯤꯗ ꯇꯥꯅꯅꯕ ꯁꯥꯟꯇꯤꯄꯨꯔꯁꯦ ꯑꯁꯨꯛꯀꯤ ꯃꯇꯤꯛ ꯅꯥꯇꯩ ꯆꯥꯗ꯭ꯔꯦ ꯍꯥꯏꯕꯁꯦ ꯈꯪꯍꯟꯃꯤꯟꯅꯁꯦ ꯍꯥꯏꯔꯒ ꯃꯇꯥꯡꯁꯤꯗ ꯂꯣꯏꯁꯤꯟꯖꯔꯒꯦ꯫ ꯂꯝ ꯂꯝꯒꯤ ꯑꯣꯏꯕ ꯊꯦꯡꯅꯔꯤꯕ ꯄꯥꯎꯗꯝ ꯉꯥꯛꯇꯅꯤ꯫ ꯑꯔꯥꯞꯄ ꯃꯐꯝꯗꯒꯤ ꯀꯣꯏꯕꯤꯔꯛꯄ ꯏꯆꯤꯜ ꯏꯅꯥꯎꯁꯤꯡ ꯆꯠꯅꯤꯡꯉꯦ ꯍꯥꯏꯅ ꯄꯥꯎ ꯄꯤꯕꯤꯔꯛꯂꯤ꯫ ꯃꯤꯅꯤꯠ 10 ꯐꯥꯔꯔꯣꯏ, ꯈꯖꯤꯛꯇꯪ ꯃꯤꯀꯨꯞ ꯈꯔ ꯂꯩꯔꯤꯉꯩꯗ ꯉꯁꯤ ꯂꯣꯏꯁꯤꯜꯂꯛꯄꯒꯤ ꯃꯍꯨꯠꯇ ꯑꯩꯈꯣꯏ ꯔꯤꯖꯣꯂꯨꯁꯟ ꯍꯥꯏꯇꯥꯔꯦ, ꯋꯥꯔꯦꯞ ꯂꯧꯃꯤꯟꯅꯒꯗꯧꯕꯅꯤ꯫ ꯍꯥꯏꯔꯤꯕ ꯔꯤꯖꯣꯂꯨꯁꯟ 10ꯒꯤ ꯏꯀꯥꯏ ꯈꯨꯝꯅꯖꯔꯕꯒꯤ ꯃꯃꯥꯡꯗ ꯂꯦꯡꯁꯤꯟꯕꯤꯔꯤꯕ ꯑꯉꯟꯕ ꯃꯇꯝꯗꯒꯤ ꯐꯝꯕꯤꯔꯤꯕ ꯃꯣꯗꯔꯦꯇꯔ ꯑꯣꯏꯅ ꯄ꯭ꯔꯣꯐꯦꯁꯔ ꯗꯣꯛꯇꯔ ꯆꯨꯡꯈꯥꯝ ꯁꯤꯗꯥꯔꯃꯅꯤ, Dean, School of Humanities, DM University Manipur, Principal, DM College of Arts, Imphal. ꯃꯌꯥꯝꯅ ꯉꯥꯡꯕꯤꯔꯤꯕ, ꯍꯥꯏꯕꯤꯔꯤꯕ, ꯐꯣꯡꯗꯣꯛꯄꯤꯔꯤꯕ ꯈꯨꯗꯤꯡꯃꯛꯇꯨ ꯃꯣꯗꯔꯦꯇꯔ ꯑꯃ ꯑꯣꯏꯅ ꯏꯁꯤꯟ ꯄꯤꯗꯅ ꯉꯁꯥꯏꯗꯒꯤ ꯃꯨꯟꯅ ꯇꯥꯕ ꯑꯣꯖꯥꯁꯤꯡ ꯀꯌꯥ ꯑꯃꯁꯨ ꯃꯥꯡꯗ ꯂꯦꯡꯁꯤꯟꯕꯤꯔꯤ꯫ ꯃꯔꯝ ꯑꯗꯨꯅ ꯂꯣꯏꯁꯤꯜꯂꯛꯄꯒꯤ ꯃꯤꯀꯨꯞ ꯑꯁꯤꯗ ꯑꯗꯣꯝ ꯑꯗꯣꯝꯒꯤ ꯇꯥꯡꯂꯕ ꯃꯇꯝ ꯃꯤꯅꯤꯠ 10 ꯑꯃꯗꯤ 15 ꯀꯥꯏꯊꯣꯛꯄꯤꯔꯒ ꯑꯔꯣꯏꯕ ꯄꯨꯡꯐꯝꯒꯤ ꯈ꯭ꯋꯥꯏꯗꯒꯤ ꯃꯔꯨꯑꯣꯏꯕ ꯋꯥꯔꯦꯞ ꯂꯧꯕꯒꯤ ꯇꯥꯟꯖꯥ ꯑꯁꯤꯃꯇꯪꯗꯤ ꯑꯩꯈꯣꯏ ꯂꯩꯈꯥꯏꯃꯤꯟꯅꯁꯤ꯫ ꯔꯤꯖꯣꯂꯨꯁꯟ 10ꯗꯤ ꯂꯧꯔꯒ ꯑꯣꯖꯥꯅ ꯊꯝꯕꯤꯔꯦ꯫ ꯍꯥꯏꯔꯤꯕ ꯔꯤꯖꯣꯂꯨꯁꯟꯁꯤꯡ ꯑꯁꯦ ꯑꯣꯖꯥꯅ ꯂꯥꯎꯊꯣꯛꯄꯤꯕ ꯃꯇꯝꯗ ꯌꯥꯕꯤꯅꯤꯡꯗꯕ ꯂꯩꯔꯒꯁꯨ ꯌꯥꯅꯤꯡꯗꯦ ꯍꯥꯏꯕꯗꯨꯃ ꯃꯌꯥꯝꯒꯤ ꯃꯐꯝꯗꯒꯤꯅꯤ ꯍꯥꯏꯕꯤꯗꯣꯏꯁꯦ꯫ ꯑꯗꯣꯝ ꯑꯗꯣꯝꯗ ꯁꯨꯝ ꯉꯥꯡ ꯉꯥꯡꯉꯒ ꯆꯠꯄꯤꯈ꯭ꯔꯒꯗꯤ ꯋꯥꯔꯦꯞ ꯂꯧꯕꯗ ꯑꯩꯈꯣꯏ ꯑꯍꯨꯝ ꯃꯔꯤꯈꯛꯅ ꯂꯧꯔꯒ ꯑꯣꯜ ꯃꯅꯤꯄꯨꯔ ꯋꯨꯃꯦꯟ ꯀꯟꯚꯦꯟꯁꯟꯒꯤ ꯍꯥꯏ ꯑꯩꯈꯣꯏ 10ꯅ ꯋꯥꯔꯦꯞ ꯂꯧꯕꯅꯤ ꯍꯥꯏꯅ ꯍꯥꯏꯔꯒꯁꯨ ꯂꯥꯏꯕꯛ ꯊꯤꯕ ꯍꯥꯏꯕꯗꯨ ꯑꯣꯏꯔꯒꯅꯤ꯫ ꯁꯤꯟꯖ ꯂꯥꯡꯖ ꯇꯦꯟꯇꯛ ꯇꯦꯟꯇꯛꯄ ꯋꯥꯔꯣꯜ ꯊꯝꯕꯤꯒꯅꯤ꯫ ꯑꯩꯈꯣꯏ ꯏꯃꯥ ꯃꯤꯡ ꯑꯝꯇꯪ ꯂꯥꯎꯊꯣꯛꯆꯒꯦ꯫ ꯋꯥꯏꯇꯣꯟꯗꯒꯤ ꯏꯃꯥ ꯄꯤ ꯕꯤꯅꯥ꯫ ꯋꯥꯏꯇꯣꯟꯗꯒꯤ ꯏꯃꯥ ꯄꯤ ꯕꯤꯅꯥ ꯂꯦꯡꯁꯤꯟꯕꯤꯔꯛꯁꯤ, ꯂꯩꯕꯤꯔꯤꯕ꯭ꯔꯥ? ꯂꯣꯏꯁꯤꯜꯂꯛꯄꯒꯤ ꯈꯣꯡꯐꯝꯅꯤ꯫ ꯍꯧꯖꯤꯛ ꯍꯧꯖꯤꯛ ꯊꯦꯡꯅꯔꯤꯕ ꯑꯋꯥꯕ ꯄ꯭ꯔꯣꯕ꯭ꯂꯦꯝ ꯀꯌꯥ ꯑꯁꯤꯒꯤ ꯇꯝꯕꯒꯤ ꯂꯣꯏꯕ ꯉꯝꯕ ꯂꯩꯔꯔꯣꯏ꯫ ꯀꯃꯥꯏꯅ ꯇꯧꯗꯅ ꯑꯩꯈꯣꯏꯁꯦ ꯋꯥꯔꯣꯏꯁꯤꯟ ꯄꯨꯔꯛꯄ ꯌꯥꯕꯒꯦ? ꯀꯃꯥꯏꯅ ꯇꯧꯗꯅ ꯑꯩꯈꯣꯏꯁꯦ ꯆꯨꯡꯁꯤꯟꯅꯕ ꯌꯥꯕꯒꯦ ꯍꯥꯏꯕꯅꯆꯤꯡꯕꯒꯤ ꯃꯇꯥꯡꯗꯁꯨ ꯏꯁꯥꯒꯤ ꯃꯣꯠ ꯊꯝꯕꯤꯔꯝꯃꯨ꯫ ꯑꯋꯥꯕ, ꯈꯝ ꯊꯦꯡꯅ ꯋꯥꯕ ꯍꯥꯏꯕꯗꯨꯕꯨ ꯑꯩꯈꯣꯏꯒꯤ ꯊꯃꯣꯏꯗ ꯌꯥꯝꯅ ꯁꯦꯟꯇꯤꯃꯦꯟ ꯁꯣꯛꯄ, ꯊꯃꯣꯏ ꯆꯥꯛꯄ ꯃꯩꯆꯥꯛ ꯃꯩꯁꯥ ꯉꯥꯛꯇꯅꯤ ꯃꯩꯋꯥꯏ ꯂꯩꯔꯤꯁꯦ꯫ ꯃꯔꯝ ꯑꯗꯨꯅ ꯉꯁꯤꯒꯤ ꯑꯁꯤꯒꯨꯝꯕ ꯑꯔꯣꯏꯕꯒꯤ ꯄꯨꯡꯐꯝꯁꯤ ꯌꯧꯁꯤꯜꯂꯛꯄꯗ ꯇꯦꯟꯇꯛ ꯇꯦꯟꯇꯛꯄ ꯋꯥꯔꯣꯜ ꯊꯝꯕꯤꯅꯅꯕꯒꯤꯗꯃꯛꯇ ꯑꯃꯨꯛꯀꯁꯨ ꯍꯟꯅ ꯀꯧꯖꯔꯤ, ꯂꯦꯡꯁꯤꯟꯕꯤꯔꯛꯁꯤ꯫ ꯏꯃꯥ ꯕꯤꯅꯥ, ꯋꯥꯏꯇꯣꯟ꯫ ꯑꯍꯥꯟꯕꯃꯛꯇꯗ ꯌꯥꯝꯅ ꯁꯣꯟꯖꯤꯟꯖꯔꯕꯗ ꯉꯁꯤ ꯃꯅꯤꯄꯨꯔ ꯋꯨꯃꯦꯟ ꯀꯟꯚꯦꯟꯁꯟꯅ ꯑꯩꯈꯣꯏꯒꯤ ꯂꯨꯃꯥꯏ ꯁꯦꯂꯨꯛꯀ ꯂꯣꯏꯅꯅ ꯑꯩꯈꯣꯏꯒꯤ ꯄꯥꯡꯊꯣꯛꯂꯤꯕ ꯁꯤꯒꯨꯝꯕ ꯃꯅꯤꯄꯨꯔꯒꯤ ꯇꯝꯄꯥꯛ ꯂꯝꯗꯒꯤ ꯑꯔꯥꯞ ꯑꯔꯥꯞꯄ ꯃꯐꯝꯗꯒꯤ ꯇꯝꯄꯥꯛ ꯂꯝꯗꯒꯤ ꯂꯥꯛꯄꯤꯔꯤꯕ ꯃꯤꯌꯥꯝ ꯄꯨꯝꯅꯃꯛꯄꯨ ꯑꯩꯈꯣꯏ ꯃꯅꯤꯄꯨꯔꯁꯦ ꯃꯆꯦꯠ ꯑꯃꯠꯇ ꯀꯥꯏꯈꯤꯕ ꯌꯥꯔꯣꯏ, ꯀꯔꯤꯒꯨꯝꯕ ꯑꯃꯠꯇ ꯀꯅꯥꯝꯇꯗ ꯑꯩꯈꯣꯏ ꯄꯤꯊꯣꯛꯄ ꯉꯝꯃꯣꯏ ꯍꯥꯏꯕꯒ ꯂꯣꯏꯅꯅ ꯂꯥꯛꯄꯤꯔꯤꯕ ꯏꯃꯥꯁꯤꯡ ꯄꯨꯝꯅꯃꯛꯄꯨꯁꯨ ꯏꯀꯣꯛ ꯅꯣꯟꯖꯔꯤ꯫ ꯑꯍꯥꯟꯕꯗ ꯑꯩ ꯀꯩꯁꯨ ꯊꯣꯏꯗꯣꯛꯅ ꯍꯥꯏꯖꯅꯤꯡꯉꯥꯏ ꯂꯩꯖꯗꯦ꯫ ꯌꯥꯝꯅ ꯃꯔꯤꯛ ꯆꯨꯝꯃꯕ, ꯐꯖ ꯐꯖꯔꯕ ꯋꯥꯐꯝ ꯀꯌꯥ ꯑꯃ ꯃꯌꯥꯝꯅ ꯊꯝꯕꯤꯈ꯭ꯔꯦ꯫ ꯑꯗꯨꯅ ꯑꯩꯅ ꯍꯧꯖꯤꯛ ꯍꯥꯏꯖꯅꯤꯡꯉꯤꯕꯗꯤ, ꯑꯩꯈꯣꯏꯒꯤ ꯉꯁꯤ ꯃꯅꯤꯄꯨꯔꯗ ꯍꯧꯖꯤꯛ ꯍꯧꯖꯤꯛ ꯊꯣꯛꯂꯤꯕ ꯍꯥꯏꯐꯝ ꯈꯪꯗ꯭ꯔꯕ ꯑꯩꯈꯣꯏꯒꯤ ꯂꯥꯜ ꯍꯥꯏꯖꯕ ꯇꯥꯔꯦ, ꯁꯤꯗ ꯏꯆꯥ ꯀꯌꯥ ꯑꯃꯒꯤ ꯄꯨꯟꯁꯤꯁꯨ ꯃꯥꯡꯈ꯭ꯔꯦ꯫ ꯑꯩꯒꯤ ꯂꯩꯕꯥꯛꯀꯤ ꯑꯣꯏꯕ ꯑꯁꯤꯒꯨꯝꯕ ꯑꯁꯨꯛ ꯌꯥꯝꯅ ꯋꯥꯔꯕ ꯇꯥꯟꯖꯥ ꯑꯁꯤꯗꯩꯗ ꯑꯩꯈꯣꯏꯒꯤ ꯉꯁꯤꯒꯤ ꯃꯅꯤꯄꯨꯔ ꯂꯩꯉꯥꯛꯀꯤ ꯃꯄꯤ ꯃꯄꯥ ꯑꯣꯏꯕꯤꯔꯤꯕ, ꯃꯤꯡ ꯑꯣꯏꯅ ꯄꯟꯖꯔꯕꯗ ꯆꯤꯐ ꯃꯤꯅꯤꯁꯇꯔ ꯕꯤꯔꯦꯟꯒꯤ ꯃꯐꯝꯗ ꯋꯥꯀꯠ ꯑꯃꯇꯪ ꯑꯩꯒꯤ ꯊꯃꯣꯏꯒꯤ ꯑꯣꯏꯕ ꯊꯥꯡꯒꯠꯆꯒꯦ꯫ ꯀꯔꯤꯒꯤꯅꯣ ꯍꯥꯏꯔꯒꯗꯤ, ꯉꯁꯤ ꯀꯔꯤꯒꯤꯅꯣ ꯃꯤꯌꯥꯝꯒꯤꯗꯃꯛꯇ ꯂꯨꯆꯤꯡꯕ ꯑꯃꯅꯤ ꯍꯥꯏꯗꯅ ꯂꯩꯕꯤꯔꯒ, ꯀꯔꯤꯒꯤꯅꯣ ꯉꯁꯤꯒꯤ ꯃꯅꯤꯄꯨꯔꯒꯤ ꯄ꯭ꯔꯖꯥꯅ ꯍꯥꯏꯐꯝ ꯈꯪꯗꯅ ꯋꯥꯔꯕ, ꯀꯉꯥꯎꯅꯔꯕ, ꯏꯆꯥ ꯀꯌꯥ ꯀꯥꯏꯅꯔꯕ, ꯑꯗꯨꯒꯨꯝꯕ ꯃꯃꯥ ꯑꯣꯏꯔꯕ ꯃꯆꯥ ꯀꯌꯥꯒꯤ ꯇꯦꯡꯊꯥ ꯈꯨꯟꯁꯤꯕꯨ ꯇꯥꯕꯤꯗꯅ ꯉꯁꯤ ꯐꯥꯎꯗ ꯇꯨꯃꯤꯟꯅ ꯂꯩꯕꯤꯔꯤꯕꯁꯤꯕꯨ ꯃꯄꯤ ꯃꯄꯥ ꯑꯃꯒꯤ ꯐꯤꯔꯦꯞꯂꯥ ꯋꯥꯔꯦꯞꯂꯥ ꯍꯪꯖꯅꯤꯡꯉꯤ꯫ ꯁꯤꯒꯤ ꯀꯣꯏꯁꯟ꯫ ꯑꯗꯨꯒ ꯉꯁꯤꯃꯛ ꯑꯩꯈꯣꯏꯒꯤ ꯃꯅꯤꯄꯨꯔ ꯋꯨꯃꯦꯟ ꯀꯟꯚꯦꯟꯁꯟꯅ ꯄꯥꯡꯊꯣꯛꯂꯤꯕ ꯊꯕꯛ ꯑꯁꯤ ꯌꯥꯝꯅ ꯃꯇꯤꯛ ꯆꯥꯏ, ꯌꯥꯝꯅ ꯆꯤꯔꯕ ꯃꯇꯝ ꯑꯣꯏꯔꯕꯁꯨ ꯑꯩꯈꯣꯏ ꯃꯇꯤꯛ ꯌꯥꯝꯅ ꯆꯥꯏ ꯍꯥꯏꯕ ꯋꯥꯐꯝꯁꯤꯁꯨ ꯇꯝꯖꯅꯤꯡꯉꯤ꯫ ꯉꯁꯤꯒꯤ ꯀꯉꯥꯎꯅꯔꯕ ꯃꯐꯝ ꯑꯩꯈꯣꯏꯒꯤ ꯂꯩꯔꯤꯕ ꯃꯅꯤꯄꯨꯔ ꯁ꯭ꯇꯦꯠꯁꯤꯗ ꯑꯩꯈꯣꯏꯒꯤ ꯑꯣꯔꯒꯅꯥꯏꯖꯦꯁꯟ ꯀꯌꯥ, ꯁꯥꯇ꯭ꯔ ꯅꯍꯥꯔꯣꯜꯒꯤ ꯑꯣꯔꯒꯅꯥꯏꯖꯦꯁꯟ ꯃꯁꯤꯡ ꯈꯪꯗꯅ ꯂꯤꯡꯈꯠꯂꯛꯄ, ꯑꯩꯈꯣꯏꯒꯤ ꯃꯌꯥꯝ ꯃꯌꯥꯝ ꯑꯗꯨꯒꯨꯝꯂꯕ ꯅꯨꯄꯤꯁꯤꯡꯒꯤ ꯑꯣꯏꯕ ꯑꯩꯈꯣꯏꯒꯤ ꯁꯪꯁꯊꯥꯟ ꯀꯌꯥꯒꯤ ꯑꯣꯔꯒꯅꯥꯏꯖꯦꯁꯟꯁꯤꯡꯅ ꯑꯩꯈꯣꯏꯗ ꯉꯁꯤ ꯍꯥꯏꯕꯤ ꯇꯥꯛꯄꯤ, ꯑꯩꯈꯣꯏꯁꯨ ꯃꯈꯣꯏꯒꯤ ꯃꯇꯨꯡ ꯏꯟꯖꯩ꯫ ꯉꯁꯤ ꯀꯣꯀꯣꯃꯤꯅ ꯑꯩꯈꯣꯏ ꯉꯁꯤꯗꯤ ꯃꯐꯝꯁꯤꯗ ꯑꯩꯈꯣꯏ ꯃꯤꯐꯝ ꯐꯝꯒꯅꯤ, ꯑꯩꯈꯣꯏ ꯙꯔꯅꯥ ꯇꯧꯒꯅꯤ ꯍꯥꯏꯕ ꯑꯗꯨꯒꯨꯝꯕ ꯃꯌꯥꯝꯗꯨ ꯏꯟꯗꯅ ꯉꯥꯛꯇ ꯉꯁꯤꯁꯨ ꯂꯥꯛꯆꯩ꯫ ꯑꯗꯨꯕꯨ ꯀꯔꯥꯏ ꯉꯁꯤ ꯑꯩꯈꯣꯏ ꯑꯗꯨꯒꯤ ꯆꯞ ꯆꯥꯕ ꯋꯥꯍꯟꯊꯣꯛꯇꯨꯗꯤ ꯑꯩꯈꯣꯏꯗ ꯂꯩꯔꯕ꯭ꯔꯥ? ꯂꯩꯇ꯭ꯔꯤ ꯍꯥꯏꯅ ꯈꯟꯖꯩ꯫ ꯑꯗꯨꯅ ꯃꯔꯝ ꯑꯣꯏꯗꯨꯅ ꯉꯁꯤ ꯑꯩꯈꯣꯏꯅ ꯉꯁꯤꯃꯛ ꯑꯩ ꯃꯅꯤꯄꯨꯔ ꯏꯃꯥꯒꯤ ꯂꯩꯕꯥꯛ ꯂꯩꯍꯥꯎꯗ ꯆꯥꯎꯖꯔꯛꯄ ꯑꯗꯨꯒꯨꯝꯕ ꯅꯨꯄꯤ ꯑꯃꯅꯤ ꯍꯥꯏꯕꯁꯤ ꯑꯩ ꯇꯁꯦꯡꯅ ꯍꯥꯏꯖꯅꯤꯡꯉꯤ꯫ ꯀꯔꯤꯒꯤꯅꯣ ꯍꯥꯏꯔꯒꯗꯤ ꯉꯁꯤ ꯔꯦꯗꯤꯑꯣꯗ, ꯇꯤꯚꯤꯗ ꯁꯤꯒꯨꯝꯕ ꯃꯅꯤꯄꯨꯔꯒꯤ ꯑꯣꯏꯕ ꯅꯨꯄꯤ ꯀꯌꯥ ꯑꯃ ꯄꯨꯟꯁꯤꯜꯂꯒ ꯑꯩꯈꯣꯏ ꯑꯄꯨꯟꯕ ꯁꯛꯇꯝ ꯑꯃ ꯄꯨꯊꯣꯛꯀꯅꯤ ꯍꯥꯏꯕꯁꯤ ꯑꯩ ꯃꯗꯨ ꯇꯥꯖꯕꯗ ꯍꯥꯏꯅꯤꯡꯉꯥꯏ ꯂꯩꯇꯅ ꯑꯩ ꯅꯨꯡꯉꯥꯏꯖꯩ꯫ ꯑꯗꯨꯅ ꯃꯔꯝ ꯑꯣꯏꯗꯅ ꯉꯁꯤ ꯃꯐꯝꯁꯤꯗ ꯂꯥꯛꯆꯔꯒ ꯑꯩꯒꯤ ꯊꯃꯣꯏꯒꯤ ꯑꯣꯏꯕ ꯋꯥꯐꯝ ꯈꯔꯗꯪꯗꯤ ꯍꯥꯏꯖꯒꯦ ꯍꯥꯏꯗꯨꯅ ꯑꯩ ꯂꯥꯛꯆꯕꯅꯤ꯫ ꯑꯗꯨꯅ ꯑꯩ ꯃꯤꯌꯥꯝꯗ ꯍꯥꯏꯖꯔꯤ, ꯉꯁꯤ ꯑꯍꯥꯟꯕ ꯃꯦꯒꯤ ꯇꯥꯡ 3ꯗ ꯑꯩꯈꯣꯏꯒꯤ ꯍꯧꯔꯛꯈꯤꯕ ꯑꯗꯨꯒꯨꯝꯂꯕ ꯈꯨꯗꯣꯡꯊꯤꯔꯕ ꯂꯥꯟꯗꯨꯗ ꯃꯊꯪ ꯃꯊꯪ ꯑꯩꯈꯣꯏꯒꯤ ꯃꯅꯤꯄꯨꯔꯒꯤ ꯃꯣꯏꯔꯥꯡ ꯃꯥꯏꯀꯩꯗꯒꯤ ꯍꯧꯕꯤꯔꯛꯄ ꯑꯗꯨꯒꯨꯝꯕ ꯌꯥꯝꯅ ꯇꯝꯊꯤꯅ ꯑꯩꯈꯣꯏꯒꯤ ꯑꯣꯠꯄꯤ ꯅꯩꯕꯤꯈ꯭ꯔꯕ ꯑꯗꯨꯒꯨꯝꯕ ꯏꯆꯥꯁꯤꯡꯗꯨꯗꯒꯤ ꯑꯩꯒꯤ ꯏꯆꯥꯁꯤꯡꯅ ꯉꯁꯤ ꯑꯩꯒꯤ ꯏꯆꯥ ꯅꯨꯄꯥ ꯑꯅꯤ ꯄꯣꯛꯏ꯫ ꯑꯗꯨꯒꯨꯝꯕ ꯏꯆꯥ ꯑꯅꯤꯁꯤꯡꯗꯣ ꯑꯩꯅ ꯑꯗꯨꯛꯀꯤ ꯃꯇꯤꯛ ꯂꯨꯅ ꯑꯍꯤꯡ ꯀꯌꯥ ꯇꯨꯝꯗꯅ ꯑꯩ ꯏꯆꯥꯒꯤꯗꯃꯛꯇ ꯃꯃꯥ ꯑꯣꯏꯅ ꯆꯥꯎꯕ ꯉꯥꯏꯖꯔꯛꯏ꯫ ꯑꯗꯨꯒ ꯉꯁꯤꯁꯨ ꯃꯤꯌꯥꯝꯅ ꯀꯜꯂ ꯀꯜꯂꯕ ꯑꯅꯥꯕ, ꯑꯩꯈꯣꯏꯒꯤ ꯀꯦꯟꯁꯔ ꯍꯥꯏꯕ ꯇꯝꯊꯤꯔꯕ ꯑꯗꯨꯒꯨꯝꯕ ꯑꯅꯥꯕ ꯃꯌꯥꯝꯗꯒꯤ ꯃꯤꯑꯣꯏꯕꯒꯤ ꯊꯋꯥꯏꯕꯨ ꯀꯟꯅꯕꯒꯤꯗꯃꯛꯇ ꯃꯃꯥ ꯀꯌꯥ, ꯃꯆꯥ ꯀꯌꯥꯅ ꯉꯁꯤꯁꯨ ꯂꯦꯞꯄ ꯂꯩꯇꯅ ꯍꯣꯠꯅꯔꯤꯉꯩ ꯆꯩꯔꯛꯁꯤꯗ ꯀꯔꯤꯒꯤ ꯏꯆꯥꯕꯨ ꯂꯥꯟꯗꯨꯗ ꯆꯠꯂꯣ, ꯅꯪꯒꯤ ꯊꯋꯥꯏꯗꯨ ꯊꯥꯔꯨꯔꯣ ꯍꯥꯏꯗꯅ ꯀꯔꯝꯕ ꯃꯃꯥꯅ ꯊꯥꯒꯅꯤ? ꯑꯗꯨꯕꯨ ꯉꯁꯤ ꯃꯅꯤꯄꯨꯔꯒꯤ ꯑꯣꯏꯔꯤꯕ ꯍꯧꯖꯤꯛ ꯍꯧꯖꯤꯛꯀꯤ ꯌꯥꯝꯅ ꯐꯤꯕꯝꯁꯤꯗ ꯃꯃꯥ ꯑꯃ ꯑꯣꯏꯅ ꯏꯆꯥ ꯑꯅꯤꯕꯨ ꯂꯥꯟ ꯆꯠꯂꯨ ꯍꯥꯏꯗꯅ ꯑꯩ ꯐꯌꯦꯡꯗ ꯂꯥꯟ ꯆꯠꯍꯟꯖꯩ ꯏꯆꯥ ꯑꯅꯤ, ꯑꯗꯒꯤ ꯀꯩꯅꯣꯗ ꯈꯥꯃꯦꯟꯂꯣꯛꯇ ꯂꯥꯟ ꯆꯠꯍꯜꯂꯤ ꯏꯆꯥ ꯑꯅꯤ, ꯑꯗꯒꯤ ꯌꯨꯝ ꯃꯩ ꯊꯥꯕ ꯀꯌꯥ, ꯀꯨꯀꯤꯒꯤ ꯑꯩꯈꯣꯏꯒꯤ ꯁꯤꯗꯩꯗ ꯀꯩꯅꯣꯗ ꯂꯩꯔꯤꯕ ꯑꯩꯈꯣꯏꯒꯤ ꯀꯨꯀꯤ ꯕꯦꯡ ꯍꯥꯏꯔꯤꯕꯗꯨꯁꯨ ꯑꯩꯒꯤ ꯏꯆꯥ ꯃꯩ ꯊꯥꯕ ꯆꯠꯂꯤ꯫ ꯑꯗꯨꯕꯨ ꯑꯩꯅ ꯏꯆꯥꯁꯤꯡꯗ ꯂꯥꯟ ꯈꯥꯝꯕꯒꯤ ꯃꯍꯨꯠꯇ ꯑꯩꯅ ꯈꯜꯂꯤ, ꯑꯩ ꯉꯁꯤ ꯏꯆꯥ ꯅꯨꯄꯥ ꯄꯣꯛꯆꯕꯒꯤ ꯃꯃꯥ ꯍꯥꯏꯕ ꯑꯩꯉꯣꯟꯗ ꯌꯥꯝꯅ ꯊꯧꯅꯥ ꯐꯕꯤ ꯃꯃꯥ ꯑꯗꯣ, ꯏꯆꯥ ꯅꯨꯄꯥ ꯊꯧꯅꯥ ꯐꯔꯕ ꯑꯅꯤ ꯄꯣꯛꯄꯁꯦ ꯑꯩ ꯃꯍꯩ ꯌꯥꯜꯂꯦ ꯍꯥꯏꯗꯨꯅ ꯑꯩ ꯃꯤꯠꯇꯒꯤ ꯄꯤ ꯃꯔꯤꯛ ꯑꯃꯠꯇ ꯇꯥꯗꯅ ꯏꯆꯥꯁꯤꯡꯕꯨ ꯃꯥꯏ ꯄꯥꯛꯂꯧ ꯍꯥꯏꯗꯨꯅ ꯑꯩ ꯕꯣꯔ ꯄꯤꯈꯤ꯫ ꯃꯁꯤꯈꯛ ꯑꯩ ꯍꯥꯏꯖꯅꯤꯡꯉꯤ꯫ ꯑꯗꯨꯒ ꯍꯧꯖꯤꯛꯁꯨ ꯑꯩꯅ ꯍꯥꯏꯖꯅꯤꯡꯕ, ꯑꯩꯈꯣꯏꯒꯤ ꯍꯧꯖꯤꯛ ꯍꯧꯖꯤꯛ ꯉꯁꯤꯒꯤ ꯃꯅꯤꯄꯨꯔꯒꯤ ꯇꯝꯄꯥꯛꯇꯒꯤ ꯂꯥꯛꯄꯤꯔꯤꯕ ꯑꯩꯈꯣꯏꯒꯤ ꯅꯨꯄꯤ ꯀꯌꯥꯅ ꯄꯨꯜꯂꯒ ꯁꯦꯝꯕꯤꯕ ꯁꯤꯒꯨꯝꯕ ꯂꯨꯞ ꯑꯁꯤꯗ ꯉꯁꯤꯃꯨꯛ ꯃꯅꯤꯄꯨꯔꯒꯤ ꯑꯩꯈꯣꯏꯒꯤ ꯍꯧꯖꯤꯛ ꯍꯧꯖꯤꯛ ꯑꯩꯈꯣꯏꯒꯤ ꯃꯄꯤ ꯃꯄꯥ ꯑꯣꯏꯔꯤꯕ ꯑꯩꯈꯣꯏꯒꯤ MLA ꯃꯟꯇ꯭ꯔꯤ ꯀꯌꯥꯁꯦ ꯃꯣꯏꯒꯤ ꯃꯅꯥꯛꯇ ꯆꯠꯄ ꯅꯠꯇꯕ, ꯑꯩꯈꯣꯏꯅ ꯃꯐꯝ ꯑꯃꯗ ꯄꯨꯂꯞ ꯂꯩꯔꯒ ꯃꯈꯣꯏꯁꯤꯗ ꯂꯥꯎ ꯍꯥꯏꯗꯅ ꯀꯧꯔꯒ ꯑꯩꯈꯣꯏ ꯃꯣꯏꯒ ꯋꯥꯔꯤ ꯁꯥꯟꯅꯕ, ꯃꯣꯏꯒ ꯄꯥꯟꯗꯝ ꯀꯌꯥ ꯂꯧꯃꯤꯟꯅꯕ, ꯑꯗꯨꯒꯨꯝꯕ ꯐꯤꯔꯦꯞꯇꯣ ꯑꯩ ꯇꯁꯦꯡꯅ ꯄꯥꯝꯖꯩ꯫ ꯀꯔꯤꯒꯤꯅꯣ ꯍꯥꯏꯔꯒꯗꯤ ꯃꯣꯏꯒꯤ ꯃꯈꯣꯡꯗ ꯆꯠꯇꯅ ꯑꯗꯨꯗ ꯗꯦꯜꯂꯤꯗ ꯆꯠꯈ꯭ꯔꯦ, ꯑꯗꯨꯗ ꯆꯠꯈ꯭ꯔꯦ ꯀꯥꯏꯅ ꯑꯩꯈꯣꯏꯕꯨ ꯌꯥꯝꯅ ꯚꯣꯠꯀꯤ ꯃꯇꯝꯗꯅ ꯑꯩꯈꯣꯏꯁꯤ ꯌꯥꯝꯅ ꯃꯃꯜ ꯂꯩꯕ, ꯉꯁꯤꯗꯤ ꯑꯩꯈꯣꯏꯁꯦ ꯃꯃꯜ ꯌꯥꯎꯗ꯭ꯔꯕ, ꯀꯥꯡ ꯇꯨꯃꯤꯠ ꯇꯨꯡꯗ ꯈꯟꯕꯤꯕ, ꯃꯈꯣꯏꯒꯤ ꯊꯧꯅꯥ, ꯊꯧꯒꯜꯂꯣꯟ, ꯃꯣꯏꯒꯤ ꯑꯁꯤꯒꯨꯝꯂꯕ ꯊꯛꯁꯤ ꯈꯥꯁꯤ ꯌꯥꯎꯗ꯭ꯔꯕ, ꯃꯔꯩꯕꯥꯛꯄꯨ ꯅꯨꯡꯁꯤꯗ꯭ꯔꯕ ꯆꯤꯐ ꯃꯤꯅꯤꯁꯇꯔ, ꯑꯗꯒꯤ ꯚꯥꯔꯠ ꯁꯔꯀꯥꯔꯅ ꯑꯩꯈꯣꯏꯗ ꯌꯦꯡꯕꯤꯔꯤꯕ ꯃꯤꯠꯌꯦꯡ ꯑꯁꯨꯛꯀꯤ ꯃꯇꯤꯛ ꯍꯥꯏꯐꯝ ꯈꯪꯗꯅ ꯌꯥꯝꯅ ꯊꯃꯣꯏꯗ ꯅꯤꯟꯗꯥ ꯇꯧꯏ꯫ ꯑꯗꯨꯅ ꯉꯁꯤ ꯂꯥꯛꯄꯤꯔꯤꯕ ꯃꯅꯤꯄꯨꯔꯒꯤ ꯃꯐꯝ ꯀꯌꯥꯗꯒꯤ ꯂꯥꯛꯄꯤꯔꯤꯕ ꯏꯃꯥ ꯏꯕꯦꯟꯁꯤꯡꯅ ꯑꯩꯈꯣꯏꯒꯤ ꯋꯥꯔꯣꯏꯁꯟ, ꯑꯩꯈꯣꯏ ꯃꯐꯝ ꯀꯗꯥꯏꯗ ꯂꯦꯞꯀꯅꯤ, ꯀꯗꯥꯏꯗ ꯑꯩꯈꯣꯏ ꯃꯐꯝꯗꯨꯗ ꯌꯧꯃꯤꯟꯅꯒꯅꯤ ꯍꯥꯏꯕ ꯋꯥꯐꯝ ꯑꯗꯨ ꯇꯥꯕꯤꯈꯣ, ꯑꯗꯨꯒ ꯆꯠꯄꯤꯈꯣ, ꯍꯟꯕꯤꯈꯣ, ꯌꯨꯝꯗ ꯑꯗꯨꯒꯨꯝꯕ ꯄꯥꯎꯖꯦꯜꯗꯨ ꯄꯨꯔꯒ ꯆꯠꯄꯤꯈꯣ꯫ ꯃꯁꯤ ꯍꯥꯏꯔꯒ ꯃꯅꯤꯄꯨꯔ ꯏꯃꯥꯅ ꯀꯩꯗꯧꯉꯩꯗ ꯃꯥꯏꯊꯤꯕ ꯌꯥꯔꯣꯏ! ꯏꯃꯥꯅ ꯃꯥꯏꯊꯤꯕ ꯌꯥꯔꯣꯏ! ꯏꯃꯥꯗꯤ ꯃꯥꯏ ꯄꯥꯛꯀꯗꯕꯅꯤ ꯍꯥꯏꯕ ꯋꯥꯐꯝꯁꯤ ꯊꯝꯖꯔꯒ ꯇꯦꯟꯁꯤꯟꯖꯔꯦ꯫ ꯌꯥꯏꯁ꯭ꯀꯨꯜꯗꯒꯤ ꯑꯣꯖꯥꯕꯨ ꯈꯨꯔꯨꯝꯖꯔꯤ꯫ ꯁꯣꯔꯅ ꯈꯣꯏꯔꯝꯖꯔꯤ꯫ ꯂꯣꯏꯅꯅ ꯉꯁꯤꯒꯤ ꯁꯤꯟꯕꯤꯔꯤꯕ ꯃꯅꯤꯄꯨꯔ ꯋꯨꯃꯦꯟ ꯀꯟꯚꯦꯟꯁꯟꯒꯤ ꯃꯤꯍꯨꯠꯁꯤꯡꯕꯨꯁꯨ ꯑꯩꯍꯥꯛꯅ ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯃꯤꯐꯝ ꯑꯁꯤꯒꯤꯗꯃꯛꯇ ꯂꯦꯡꯕꯤꯔꯛꯂꯤꯕ ꯏꯆꯤꯜ ꯏꯅꯥꯎ ꯏꯃꯥꯁꯤꯡ ꯄꯨꯝꯅꯃꯛꯄꯨꯁꯨ, ꯂꯦꯡꯕꯤꯔꯛꯂꯤꯕ ꯄꯨꯝꯅꯃꯛꯄꯨ ꯑꯩꯅ ꯀꯣꯛ ꯅꯣꯟꯅ ꯅꯣꯜꯂꯨꯛꯅ ꯏꯀꯥꯏ ꯈꯨꯝꯅꯕ ꯎꯠꯆꯔꯤ꯫ ꯉꯥꯡꯒꯗꯧꯕ ꯃꯌꯥꯝꯗꯤ ꯂꯣꯏꯅꯃꯛꯅ ꯉꯥꯡꯈ꯭ꯔꯦ, ꯊꯣꯏꯗꯣꯛꯅ ꯉꯥꯡꯅꯤꯡꯉꯥꯏꯁꯨ ꯂꯩꯖꯗꯦ꯫ ꯑꯩꯗꯤ ꯌꯥꯝꯅꯁꯨ ꯍꯩꯖꯕ ꯅꯠꯇꯦ, ꯑꯗꯨꯒ ꯏꯆꯝ ꯆꯝꯕ ꯅꯨꯄꯤ ꯑꯃꯅꯤ꯫ ꯑꯗꯨꯕꯨ ꯃꯌꯥꯝꯒꯤ ꯑꯣꯏꯕ ꯁꯤꯒꯨꯝꯕ ꯃꯤꯐꯝ ꯑꯃ, ꯉꯔꯥꯡꯁꯦ ꯑꯩ ꯁꯨꯃꯥꯡ ꯂꯤꯂꯥ ꯁꯪꯂꯦꯟꯁꯤꯗ ꯂꯥꯛꯄꯗ ꯁꯤꯒꯤ ꯆꯧꯀꯤꯗꯥꯔ ꯑꯣꯏꯔꯤꯕꯁꯦ ꯑꯩꯒꯤ ꯏꯆꯥꯁꯤꯡꯅꯤ꯫ ꯃꯥꯅ ꯁꯨꯃꯥꯏꯅ ꯇꯧꯒꯗꯣꯔꯤ ꯍꯥꯏꯗꯅ ꯋꯥꯔꯤꯁꯦ ꯇꯝꯃꯦ꯫ ꯑꯗꯨꯒ ꯉꯁꯤꯒꯤ ꯁꯤꯟꯕꯤꯔꯤꯕ ꯃꯤꯍꯨꯠꯁꯤꯡ ꯉꯔꯥꯡ ꯈꯔ ꯊꯦꯡꯅꯖꯩ, ꯃꯣꯏꯅ ꯏꯃꯥꯁꯨ ꯂꯥꯛꯄꯤꯌꯣꯅ ꯍꯥꯏ꯫ ꯑꯗꯣ ꯑꯩꯁꯨ ꯌꯥꯎꯅꯤꯡꯃꯟꯈ꯭ꯔꯗꯅ ꯑꯩ ꯆꯦꯟꯖꯔꯛꯄꯅꯤ꯫ ꯑꯗꯨꯕꯨ ꯑꯩꯒꯤ ꯑꯣꯏꯕ ꯃꯣꯠ ꯈꯔꯗꯪ ꯃꯤꯌꯥꯝꯗ ꯑꯩꯒꯤꯁꯨ ꯊꯝꯖꯒꯦ꯫ ꯀꯩꯁꯨ ꯑꯩꯅ ꯍꯦꯟꯅ ꯍꯩꯕꯒꯤ ꯋꯥꯐꯝ ꯅꯠꯆꯗꯦ꯫ ꯍꯧꯖꯤꯛ ꯍꯧꯖꯤꯛ ꯊꯣꯛꯂꯤꯕ ꯃꯅꯤꯄꯨꯔꯒꯤꯁꯤꯗ ꯑꯩꯈꯣꯏ ꯂꯣꯏꯅꯃꯛ ꯈꯪꯂꯦ, ꯈꯪꯗꯕ ꯃꯤ ꯑꯃꯐꯥꯎ ꯌꯥꯎꯗꯦ꯫ ꯑꯉꯥꯡꯗꯒꯤ ꯑꯄꯪ ꯑꯁꯤꯡ ꯂꯣꯏꯅ ꯈꯪꯉꯦ꯫ ꯃꯦꯒꯤ ꯇꯥꯡ 3ꯁꯤꯗꯒꯤ ꯉꯁꯤ ꯐꯥꯎꯕ ꯀꯨꯀꯤꯅ ꯃꯣꯏꯒꯤ ꯔꯦꯂꯤ ꯑꯃ ꯆꯠꯄ, ꯑꯗꯒꯤ ꯃꯩꯇꯩꯒꯤ ꯈꯨꯟꯁꯤꯡ ꯅꯛꯁꯟꯅ ꯆꯠꯂꯛꯄ, ꯈꯠꯅꯕ ꯆꯩꯅꯕ ꯁꯤꯒꯨꯝꯕ ꯊꯣꯛꯂꯛꯄꯗꯒꯤ ꯍꯧꯖꯤꯛꯁꯦ ꯃꯩ ꯊꯥꯅꯕ, ꯃꯤ ꯍꯥꯠꯅꯕ, ꯁꯨꯝ ꯁꯤꯒꯨꯝꯕ ꯃꯌꯥꯝꯁꯦ ꯁꯨꯝ ꯇꯧꯔꯝꯕꯗꯒꯤ ꯂꯥꯁꯇ ꯑꯩꯈꯣꯏꯒꯤ ꯃꯩꯇꯩꯒꯤ ꯈꯨꯜ ꯃꯌꯥꯝ ꯑꯃ ꯃꯩ ꯊꯥꯔꯛꯑꯦ꯫ ꯑꯗꯩ ꯃꯩꯇꯩꯒꯤ ꯃꯌꯥꯝꯁꯦ ꯂꯥꯟ ꯇꯥꯔꯛꯑꯦ꯫ ꯑꯩꯈꯣꯏ ꯃꯩꯇꯩꯅ ꯇꯧꯕꯗꯤ ꯍꯧꯖꯤꯛ ꯐꯥꯎꯕꯗꯤ ꯉꯥꯛꯊꯣꯛꯄ ꯉꯥꯛꯇꯅꯤ, ꯑꯩꯈꯣꯏꯅ ꯗꯤꯐꯦꯟꯁ ꯉꯥꯛꯇꯅꯤ꯫ ꯃꯈꯣꯏꯗ ꯆꯪꯁꯤꯜꯂꯒ ꯑꯩꯈꯣꯏꯅ ꯂꯥꯟ ꯊꯦꯡꯅꯔꯨꯕ ꯑꯝꯇ ꯂꯩꯕ ꯅꯠꯇꯦ꯫ ꯑꯗꯨꯕꯨ ꯀꯔꯤꯒꯤꯅꯣ ꯑꯩꯈꯣꯏꯅ ꯈꯟꯅꯗꯣꯏꯁꯤ? ꯀꯔꯤꯒꯤꯅꯣ ꯃꯣꯏꯅ ꯑꯩꯈꯣꯏꯗ ꯂꯥꯟ ꯇꯥꯔꯛꯏꯕꯁꯦ? ꯀꯔꯤꯒꯤꯅꯣ ꯑꯩꯈꯣꯏ ꯃꯩꯇꯩꯗ ꯃꯣꯏꯅ ꯀꯝꯃꯨꯅꯤꯇꯤ ꯑꯅꯤ, ꯃꯔꯨꯑꯣꯏꯅ ꯑꯩꯈꯣꯏ ꯃꯩꯇꯩꯗ ꯃꯣꯏꯅ ꯑꯀꯟꯕ ꯂꯥꯟ ꯁꯣꯛꯏꯕꯁꯤ ꯀꯔꯤꯒꯤꯅꯣ ꯍꯥꯏꯕꯁꯤꯃ ꯅꯝꯕꯔ 1 ꯑꯩꯈꯣꯏꯅ ꯈꯟꯕ ꯗꯔꯀꯥꯔ ꯑꯣꯏ꯫ ꯑꯗꯨꯒ ꯃꯈꯣꯏꯒꯤꯗꯤ ꯀꯨꯀꯤꯁꯤꯒꯤꯗꯤ, ꯆꯤꯟ ꯀꯨꯀꯤ ꯍꯥꯏꯒꯗ꯭ꯔꯥ, ꯀꯨꯀꯤꯁꯤꯡꯒꯤ ꯃꯈꯣꯏꯅ ꯄꯥꯝꯃꯤꯕꯁꯤꯗꯤ ꯑꯩꯈꯣꯏ ꯄꯨꯝꯅꯃꯛꯅ, ꯑꯩꯈꯣꯏꯁꯨ ꯌꯥꯝ ꯃꯨꯟꯅ ꯍꯥꯟꯅꯗꯤ ꯈꯪꯉꯝꯗꯦ, ꯍꯧꯖꯤꯛꯇꯤ ꯑꯩꯈꯣꯏꯁꯨ ꯑꯗꯨꯝ ꯊꯤꯖꯤꯜꯂꯦ, ꯈꯪꯅꯤꯡꯉꯦ ꯄ꯭ꯔꯖꯥ ꯑꯃ ꯑꯣꯏꯅ ꯀꯔꯤꯅꯣ ꯃꯣꯏꯅ ꯄꯥꯝꯃꯤꯕꯁꯦ ꯍꯥꯏꯅ꯫ ꯑꯗꯨ ꯃꯣꯏꯒꯤ ꯗ꯭ꯔꯤꯝꯗꯤ ꯃꯅꯤꯄꯨꯔꯒꯤ ꯂꯝꯁꯤ ꯃꯣꯏꯒꯤ ꯁꯔꯨꯛ ꯃꯌꯥꯝ ꯑꯃ ꯃꯣꯏꯅ ꯃꯣꯏꯒꯤ ꯑꯣꯏꯕ ꯃꯦꯞ ꯑꯃ ꯌꯦꯛꯏ꯫ ꯑꯗꯨꯒꯤ ꯖꯒꯥꯁꯤꯡꯁꯤ ꯃꯣꯏꯒꯤ ꯍꯣꯝꯂꯦꯟ, ꯑꯗꯒꯤ ꯃꯅꯤꯄꯨꯔꯗ ꯅꯠꯇꯦ, ꯑꯁꯥꯝ, ꯕꯪꯒ꯭ꯂꯥꯗꯦꯁ, ꯃ꯭ꯌꯥꯟꯃꯥꯔ ꯃꯌꯥꯝ ꯑꯃ ꯌꯥꯎꯔꯤ꯫ ꯑꯗꯨꯕꯨ ꯑꯩꯈꯣꯏ ꯃꯅꯤꯄꯨꯔꯒꯤ ꯑꯦꯔꯤꯌꯥ ꯃꯌꯥꯝ ꯑꯃ ꯀꯨꯀꯤꯅ ꯃꯣꯏꯒꯤ ꯑꯣꯏꯒꯗꯕꯅꯤ ꯍꯥꯏꯗꯅ ꯃꯣꯏꯒꯤ ꯃꯦꯞ ꯑꯃ ꯌꯦꯛꯑꯒ ꯂꯩꯈ꯭ꯔꯦ꯫ ꯃꯁꯤ ꯀꯨꯏꯔꯕꯒꯤꯗꯒꯤ ꯑꯗꯨꯝ ꯍꯧꯔꯛꯑꯕꯅꯤ ꯃꯣꯏꯗꯤ꯫ ꯑꯗꯨꯕꯨ ꯍꯥꯏꯕꯁꯦ ꯑꯩꯈꯣꯏꯅ ꯋꯥ ꯑꯣꯏꯅ ꯁꯨꯝ ꯇꯥꯕꯒꯤ ꯋꯥꯅꯤ, ꯑꯗꯨꯕꯨ ꯍꯟꯗꯛꯇꯤ ꯊꯕꯛ ꯑꯣꯏꯅ ꯃꯣꯏꯅ ꯎꯠꯂꯤ꯫ ꯍꯥꯏꯕꯗꯤ ꯑꯩꯈꯣꯏꯒꯤ ꯃꯩꯇꯩꯒꯤ ꯑꯣꯏꯔꯤꯕ, ꯃꯅꯤꯄꯨꯔꯒꯤ ꯑꯣꯏꯔꯤꯕ, ꯑꯩꯈꯣꯏꯅ ꯏꯁꯣꯔ ꯑꯣꯏꯅ ꯅꯤꯡꯖꯔꯤꯕ ꯖꯒꯥꯁꯤꯡ, ꯀꯧꯕ꯭ꯔꯨꯒꯤ, ꯑꯗꯒꯤ ꯑꯩꯈꯣꯏꯒꯤ ꯊꯥꯡꯖꯤꯡ ꯆꯤꯡꯒꯤ ꯖꯒꯥ ꯖꯒꯥ, ꯑꯩꯈꯣꯏ ꯏꯁꯣꯔꯒꯤ ꯃꯐꯝ ꯖꯒꯥ ꯀꯌꯥꯁꯤꯁꯨ ꯃꯣꯏꯅ ꯂꯣꯏꯅꯃꯛ ꯃꯑꯣꯡ ꯇꯥꯗꯕ ꯃꯑꯣꯡꯗ ꯍꯧꯖꯤꯛꯁꯦ ꯃꯈꯣꯏꯅ ꯆꯪꯁꯤꯜꯂꯒ ꯇꯧꯔꯦ꯫ ꯑꯩꯈꯣꯏ ꯂꯣꯏ ꯃꯁꯤꯗꯤ ꯂꯣꯏꯅꯃꯛꯅ ꯎꯔꯕ ꯉꯥꯛꯇꯅꯦꯕ ꯂꯥꯟꯕꯨꯡꯁꯦ, ꯑꯩꯈꯣꯏꯅ ꯀꯩꯅꯣ ꯃꯣꯏ ꯄꯥꯝꯃꯤꯁꯦꯕ꯫ ꯑꯗꯨꯕꯨ ꯑꯩꯅ ꯀꯨꯀꯤꯒꯤ ꯏꯆꯤꯜ ꯏꯅꯥꯎꯁꯤꯡꯗꯁꯨ ꯑꯩꯅ ꯍꯥꯏꯅꯤꯡꯕꯗꯤ, ꯗꯤꯃꯥꯟ ꯍꯥꯏꯕꯁꯤꯗꯤ ꯇꯧꯕ ꯀꯩꯁꯨ ꯀꯥꯏꯗꯦ꯫ ꯋꯥꯠꯑꯦꯚꯔ ꯃꯣꯏꯅ ꯑꯄꯥꯝꯕ, ꯁꯤ ꯂꯝꯁꯦ ꯑꯩꯈꯣꯏ ꯄꯥꯝꯃꯤ, ꯁꯤꯅ ꯑꯩꯈꯣꯏꯒꯤ ꯑꯣꯏꯒꯦ, ꯑꯗꯨꯗꯤ ꯃꯣꯏꯅ ꯑꯣꯊꯣꯔꯤꯇꯤꯗ ꯗꯤꯃꯥꯟ ꯇꯧꯕꯗꯨꯗꯤ ꯀꯩꯁꯨ ꯀꯥꯏꯗꯦ꯫ ꯄꯤꯒꯗꯕ ꯑꯣꯊꯣꯔꯤꯇꯤꯅ ꯄꯤꯕ ꯌꯥꯕ ꯄꯣꯠꯅ ꯄꯤꯅꯤ, ꯄꯤꯕ ꯌꯥꯗꯕ ꯄꯣꯠꯅ ꯄꯤꯔꯣꯏ꯫ ꯃꯣꯏ ꯑꯗꯨꯗꯤ ꯗꯤꯃꯥꯟꯗꯨꯗꯤ ꯑꯉꯥꯡ ꯅꯤꯡꯉꯥꯏ ꯆꯥꯎꯕꯅ ꯃꯃꯥ ꯃꯄꯥꯗ ꯇꯧꯕꯒꯨꯝꯕꯅꯤ꯫ ꯑꯗꯨꯕꯨ ꯃꯣꯏꯒꯤ ꯗꯤꯃꯥꯟꯗꯣ ꯑꯣꯊꯣꯔꯤꯇꯤꯗ, ꯁ꯭ꯇꯦꯠ ꯒꯚꯔꯟꯃꯦꯟꯗ, ꯁꯦꯟꯇ꯭ꯔꯦꯜ ꯒꯚꯔꯟꯃꯦꯟꯗ ꯇꯧꯕꯗꯨꯗꯤ ꯀꯥꯏꯗꯦ꯫ ꯑꯗꯨꯒ ꯑꯩꯈꯣꯏꯒꯤ ꯃꯤꯆꯝ ꯄ꯭ꯔꯖꯥꯁꯤꯡꯁꯤꯗ ꯃꯣꯏꯅ ꯂꯥꯟ ꯁꯣꯛꯅꯔꯒ, ꯂꯥꯟ ꯊꯦꯡꯅꯔꯒ, ꯅꯣꯡꯃꯩ ꯀꯥꯞꯁꯤꯜꯂ, ꯕꯣꯝ ꯊꯥꯖꯤꯜꯂꯒ ꯃꯣꯏꯒꯤ ꯑꯄꯥꯝꯕꯗꯨ ꯐꯪꯗꯣꯔꯤꯕ꯭ꯔꯥ ꯍꯥꯏꯕ? ꯑꯗꯣ ꯑꯩꯈꯣꯏꯒꯤ ꯄ꯭ꯔꯖꯥꯁꯤꯡꯅ ꯄꯤꯕ ꯉꯝꯕ꯭ꯔꯥ ꯍꯥꯏꯕ ꯃꯣꯏꯒꯤ ꯑꯄꯥꯝꯕꯗꯣ? ꯁꯤꯃꯁꯨ ꯑꯩꯈꯣꯏ ꯅꯩꯅꯅꯤꯡꯉꯥꯏꯅꯤ꯫ ꯑꯗꯨꯒ ꯁꯤꯅ ꯀꯨꯀꯤꯁꯤꯡꯒꯤ ꯋꯥꯐꯝ ꯑꯣꯏꯈ꯭ꯔꯦ꯫ ꯌꯥꯝ ꯁꯥꯡꯕ ꯃꯇꯝꯁꯨ ꯌꯥꯝꯅ ꯂꯩꯕ ꯅꯠꯇꯦ꯫ ꯌꯥꯝ ꯉꯥꯡꯅꯤꯡꯕꯗꯤ ꯌꯥꯝ ꯌꯥꯝꯃꯦ, ꯑꯗꯨꯕꯨ ꯃꯤꯐꯝꯁꯤꯗꯗꯤ ꯑꯩꯒꯤ ꯑꯣꯏꯕ ꯈꯤꯇꯪ ꯑꯩꯅ ꯊꯝꯖꯅꯤꯡꯕꯁꯤ, ꯂꯥꯟꯒꯤ ꯐꯤꯕꯝꯁꯤꯃ ꯑꯗꯨꯝ ꯂꯩꯔꯦ꯫ ꯑꯗꯨꯒ ꯑꯩꯈꯣꯏꯒꯤ ꯃꯩꯇꯩ ꯅꯨꯄꯤꯁꯤꯡꯒꯤ ꯊꯧꯅꯥ ꯂꯤꯡꯖꯦꯜꯁꯤꯗꯤ ꯊꯥꯕꯒꯤ ꯂꯣꯏꯕꯁꯨ ꯅꯥꯏꯔꯣꯏ꯫ ꯑꯗꯨꯛꯀꯤ ꯃꯇꯤꯛ ꯊꯧꯅꯥ ꯐꯩ꯫ ꯇꯤꯚꯤꯗ ꯊꯣꯛꯂꯛꯏꯕ ꯃꯩꯇꯩ ꯅꯨꯄꯤꯁꯤꯡꯁꯤ ꯂꯥꯏꯔꯤꯛ ꯍꯩꯕꯁꯨ ꯌꯥꯎꯏ, ꯐꯖꯅ ꯉꯥꯡ, ꯑꯗꯒꯤ ꯑꯍꯟꯁꯤꯡ ꯑꯣꯏꯕꯁꯨ ꯌꯥꯎꯏ꯫ ꯃꯣꯏꯅ ꯉꯥꯡꯉꯛꯄ ꯋꯥꯉꯥꯡ ꯁꯉꯥꯡ ꯁꯦꯝꯕ ꯁꯥꯕ ꯅꯠꯇꯕ, ꯊꯃꯣꯏꯗꯒꯤ ꯊꯣꯛꯂꯛꯑꯒ ꯉꯥꯡꯕ ꯋꯥꯁꯤꯡꯗꯣ ꯑꯩꯈꯣꯏ ꯂꯣꯏꯅꯃꯛ ꯃꯤꯄꯨꯝ ꯈꯨꯗꯤꯡꯒꯤ ꯊꯃꯣꯏꯗ ꯐꯤꯜ ꯇꯧꯋꯦꯕ꯫ ꯈꯪꯗꯕ ꯃꯤꯁꯨ ꯈꯪꯉꯦ, ꯑꯉꯥꯡꯁꯨ ꯈꯪꯉꯦ, ꯑꯍꯟꯁꯨ ꯈꯪꯉꯦ꯫ ꯑꯗꯨꯅ ꯃꯩꯇꯩ ꯅꯨꯄꯤꯒꯤ ꯊꯧꯅꯥ, ꯑꯩꯈꯣꯏꯒꯤ ꯃꯩꯇꯩꯒꯤ ꯅꯨꯄꯤꯒꯤ ꯂꯥꯟ ꯍꯥꯏꯅ ꯂꯥꯛꯄ ꯃꯇꯝꯁꯤꯗ ꯑꯩꯅ ꯍꯥꯏꯖꯅꯤꯡꯕꯁꯦ, ꯃꯩꯇꯩꯅ ꯉꯥꯛꯀꯗꯣꯏꯅꯤ, ꯃꯩꯇꯩ ꯅꯨꯄꯤꯅ ꯉꯥꯛꯆꯗꯣꯏꯅꯤ꯫ ꯍꯥꯏꯕꯗꯤ ꯃꯩꯇꯩ ꯅꯨꯄꯤ ꯍꯥꯏꯕꯒꯤ ꯑꯔꯊꯗꯤ ꯃꯇꯝ ꯑꯃꯗ ꯅꯨꯄꯤ ꯂꯥꯟꯗ ꯃꯩꯇꯩ ꯅꯨꯄꯤꯁꯤꯡꯒꯤ ꯔꯣꯜ ꯌꯥꯝꯅ ꯌꯥꯝꯈ꯭ꯔꯦ꯫ ꯃꯩꯇꯩ ꯅꯨꯄꯤ ꯊꯥ 6 ꯑꯩꯈꯣꯏꯒꯤ ꯐꯥꯗꯣꯞ ꯇꯥꯗꯅ ꯂꯩꯕꯒꯤ ꯋꯥꯔꯤ ꯃꯌꯥꯝ ꯑꯃ ꯂꯩꯈꯤ꯫ ꯑꯗꯨꯒ ꯃꯩꯇꯩ ꯅꯨꯄꯤꯁꯤꯡꯅ ꯆꯠꯂꯤꯕ ꯂꯝꯕꯤꯗꯨꯗꯤ ꯀꯔꯝꯕ ꯂꯝꯕꯤꯗ ꯆꯠꯂꯒ ꯑꯩꯈꯣꯏꯅ ꯂꯥꯟ ꯊꯦꯡꯅꯒꯗꯒꯦ, ꯀꯔꯝꯕ ꯂꯝꯕꯤꯗ ꯆꯠꯂꯒ ꯑꯩꯈꯣꯏꯅ ꯒꯣꯜꯁꯤ ꯐꯪꯒꯗꯒꯦ ꯍꯥꯏꯕꯗꯤ ꯃꯇꯝꯗꯨꯒꯤ ꯑꯈꯪ ꯑꯍꯩꯁꯤꯡ, ꯅꯨꯄꯥꯁꯤꯡꯅ ꯑꯩꯈꯣꯏꯒꯤ ꯂꯝꯕꯤ ꯌꯥꯠꯂꯤ꯫ ꯃꯇꯝꯗꯨꯗ ꯑꯅꯤꯁꯨꯕ ꯅꯨꯄꯤꯒꯤ ꯂꯥꯟꯗ ꯑꯩꯈꯣꯏꯒꯤ ꯁꯛꯅꯥꯏꯔꯕ ꯑꯩꯈꯣꯏꯒꯤ ꯏꯔꯥꯕꯣꯠꯅ ꯃꯥꯅ ꯅꯨꯄꯤꯁꯤꯡꯁꯤꯗ, ꯏꯃꯥꯁꯤꯡꯁꯤꯗ ꯀꯔꯝꯕ ꯂꯝꯕꯤꯗ ꯆꯠꯀꯅꯤ, ꯀꯃꯥꯏꯅ ꯆꯠꯀꯅꯤ ꯍꯥꯏꯕꯁꯤ ꯃꯐꯝ ꯃꯐꯝꯗ ꯃꯥꯅ ꯃꯤꯇꯤꯡ ꯇꯧꯗꯨꯅ ꯅꯨꯄꯤꯁꯤꯡꯗ ꯂꯣꯏꯅꯃꯛ ꯕ꯭ꯔꯦꯟꯗ ꯐꯤꯠ ꯇꯧꯔꯒ ꯅꯨꯄꯤꯁꯤꯡꯅ ꯊꯣꯛꯑꯒ ꯇꯧꯕꯗ ꯂꯣꯏꯅꯃꯛ ꯑꯩꯈꯣꯏꯅ ꯃꯥꯏ ꯄꯥꯛꯈꯤꯕꯅꯤ꯫ ꯑꯗꯨꯅ ꯍꯧꯖꯤꯛꯁꯨ ꯑꯩꯈꯣꯏ ꯅꯨꯄꯤꯁꯤꯡꯁꯤꯅ ꯊꯧꯅꯥ ꯐꯥꯎꯅ ꯂꯦꯞꯄꯤ, ꯑꯗꯨꯕꯨ ꯑꯩꯈꯣꯏꯒꯤ ꯃꯔꯨꯝꯗ, ꯍꯥꯏꯕꯗꯤ ꯑꯩꯈꯣꯏꯕꯨ ꯂꯝꯖꯤꯡꯕꯤꯒꯗꯕ ꯀꯔꯝꯕ ꯂꯝꯕꯤꯗ ꯆꯠꯂꯒ, ꯍꯥꯏꯕꯗꯤ ꯑꯩꯈꯣꯏꯅ ꯂꯥꯟ ꯄꯨꯡꯊꯣꯛ ꯊꯣꯛꯅꯔꯒ ꯁ꯭ꯋꯥꯏꯗ ꯅꯣꯡꯃꯩ ꯄꯨꯡꯀꯥꯞ ꯀꯥꯞꯅꯔꯒ ꯑꯩꯈꯣꯏ ꯃꯪꯒꯣꯜ ꯑꯣꯏꯒꯗꯕ ꯅꯠꯇꯦ ꯍꯥꯏꯕ꯫ ꯁꯔꯀꯥꯔ, ꯏꯟꯗꯤꯌꯥ ꯒꯚꯔꯟꯃꯦꯟꯠ ꯍꯥꯏꯕ ꯑꯃ, ꯃꯅꯤꯄꯨꯔ ꯒꯚꯔꯟꯃꯦꯟꯠ ꯍꯥꯏꯕ ꯑꯃ, ꯑꯩꯈꯣꯏꯒꯤ ꯅꯤꯌꯣꯝ ꯑꯃꯒꯤ ꯃꯈꯥꯗ ꯑꯩꯈꯣꯏꯁꯦ ꯍꯤꯡꯉꯤꯅꯦꯕ꯫ ꯑꯗꯨꯗꯤ ꯑꯩꯈꯣꯏꯁꯦ ꯀꯅꯥꯗ ꯂꯥꯟꯊꯦꯡꯅꯒꯅꯤ? ꯀꯃꯥꯏꯅ ꯇꯧꯔꯒ ꯁꯣꯛꯅꯔꯒ ꯑꯩꯈꯣꯏ ꯃꯩꯇꯩ ꯂꯩꯕꯥꯛꯁꯦ, ꯑꯩꯈꯣꯏꯒꯤ ꯃꯅꯤꯄꯨꯔ ꯂꯩꯕꯥꯛꯁꯦ ꯀꯃꯥꯏꯅ ꯀꯟꯒꯗꯒꯦ ꯀꯥꯏꯁꯦ ꯑꯈꯪ ꯑꯍꯩ ꯃꯌꯥꯝ ꯑꯃ ꯑꯩꯈꯣꯏꯕꯨ ꯆꯤꯡꯕꯤꯕ ꯗꯔꯀꯥꯔ ꯑꯣꯏ꯫ ꯁꯤꯅꯤ ꯑꯩꯅ ꯍꯥꯏꯖꯅꯤꯡꯕꯁꯤ꯫ ꯑꯗꯒꯤ ꯑꯃꯅ ꯑꯩꯅ ꯊꯝꯖꯅꯤꯡꯕꯁꯤ, ꯁꯤꯅ ꯑꯃꯨꯛ ꯂꯥꯟ, ꯍꯧꯖꯤꯛ ꯍꯧꯖꯤꯛ ꯊꯣꯛꯅꯔꯤꯕ ꯂꯥꯟꯁꯤ ꯑꯩꯈꯣꯏ ꯆꯪꯗꯕ ꯌꯥꯗꯦ꯫ ꯑꯩꯈꯣꯏ ꯃꯩꯇꯩ ꯅꯨꯄꯤꯒꯤ ꯍꯟꯗꯛꯀꯤꯁꯤꯗ ꯌꯥꯝꯅ ꯅꯨꯡꯉꯥꯏꯕ ꯃꯈꯣꯏꯒꯤ ꯊꯧꯅꯥ, ꯑꯩꯈꯣꯏꯒꯤ ꯊꯧꯅꯥꯁꯤꯅ ꯑꯗꯨꯝ ꯍꯥꯏꯖꯔꯒꯦ꯫ ꯍꯧꯖꯤꯛ ꯊꯦꯡꯅꯔꯤꯕ ꯂꯥꯟꯁꯤꯗ ꯑꯁꯥꯝ ꯔꯥꯏꯐꯜꯁꯤ ꯑꯩꯈꯣꯏ ꯃꯣꯏ ꯀꯨꯀꯤꯁꯤꯡꯒꯤ ꯃꯤꯆꯪꯗ ꯂꯩ ꯍꯥꯏꯕꯁꯤ ꯑꯗꯨꯝ ꯂꯣꯏꯅꯃꯛ ꯑꯩꯈꯣꯏ ꯂꯣꯏ ꯍꯥꯏꯅꯔꯕ ꯉꯥꯛꯇꯅꯤ꯫ ꯀꯗꯥꯏꯐꯥꯎ ꯌꯥꯎꯅ ꯆꯨꯝꯕꯒꯦ, ꯏꯚꯤꯗꯦꯟꯁ ꯀꯗꯥꯏꯐꯥꯎ ꯂꯩꯕꯒꯦ ꯍꯥꯏꯕꯗꯨꯗꯤ ꯑꯩꯈꯣꯏꯁꯨ ꯈꯪꯗꯦ꯫ ꯑꯗꯨꯕꯨ ꯂꯥꯟꯐꯝꯗ ꯁꯣꯛꯅꯔꯤꯕ ꯃꯤꯁꯤꯡꯁꯤꯅ ꯃꯈꯣꯏꯅ ꯊꯦꯡꯅꯔꯤꯕ ꯀꯌꯥꯗꯨꯗꯗꯤ ꯃꯣꯏꯅ ꯍꯥꯏꯔꯦ, ꯑꯁꯥꯝ ꯔꯥꯏꯐꯜꯅ ꯑꯩꯈꯣꯏꯗ ꯀꯥꯞꯄꯛꯏ, ꯑꯁꯥꯝ ꯔꯥꯏꯐꯜꯅ ꯑꯩꯈꯣꯏꯅ ꯆꯪꯕꯗ ꯊꯦꯡꯉꯤ, ꯁꯣ ꯃꯦꯅꯤ ꯃꯌꯥꯝ ꯑꯃ ꯂꯩꯈ꯭ꯔꯦ꯫ ꯑꯗꯨꯅꯗꯤ ꯑꯁꯥꯝ ꯔꯥꯏꯐꯜꯁꯦ ꯑꯩꯈꯣꯏ ꯂꯣꯏꯅꯃꯛꯁꯤꯅ ꯈꯤꯕꯒꯤ, ꯃꯈꯣꯏꯕꯨ ꯄꯥꯝꯗꯕꯒꯤ ꯋꯥꯈꯜꯂꯣꯟꯁꯦ ꯑꯩꯈꯣꯏ ꯅꯨꯄꯤ ꯈꯨꯗꯤꯡꯃꯛꯇ ꯂꯩꯌꯦꯕ꯫ ꯑꯗꯨꯅ ꯑꯩꯈꯣꯏ ꯅꯨꯄꯤꯁꯤꯡꯅ ꯃꯌꯥꯝꯅꯗꯤ ꯀꯔꯤꯒꯤꯅꯣ ꯐꯣꯔꯁ ꯂꯥꯛꯄꯗ ꯊꯤꯡꯉꯤ ꯈꯣꯠꯂꯤ ꯍꯥꯏꯕ, ꯂꯥꯟ ꯊꯦꯡꯅꯔꯤꯕ ꯑꯁꯣꯝꯁꯤꯗ ꯑꯩꯈꯣꯏꯒꯤ ꯃꯤꯆꯪ ꯆꯪꯗꯕ ꯃꯤꯁꯤꯡꯗꯨꯅ ꯆꯪꯁꯤꯜꯂꯒ ꯑꯩꯈꯣꯏꯒꯤ ꯏꯆꯥꯁꯤꯡ, ꯑꯩꯈꯣꯏꯒꯤ ꯏꯆꯨꯁꯤꯡ ꯃꯌꯥꯝꯗꯣ ꯍꯥꯠꯈꯤꯗ꯭ꯔꯥ ꯍꯥꯏꯕꯒꯤꯗꯃꯛꯇ ꯃꯃꯥ ꯑꯣꯏꯕꯤꯁꯤꯡꯅ ꯊꯤꯡꯉꯤꯅꯦꯕ ꯃꯣꯏꯁꯤ꯫ ꯑꯗꯨꯅ ꯑꯩꯈꯣꯏ ꯃꯩꯇꯩ ꯅꯨꯄꯤꯁꯤꯡꯒꯤ ꯊꯧꯅꯥꯁꯤꯗꯤ ꯍꯥꯏꯗꯅ ꯀꯥꯟꯅꯗ꯭ꯔꯦ, ꯊꯥꯕꯒꯤ ꯂꯣꯏꯕ ꯅꯥꯏꯗꯦ꯫ ꯑꯗꯨꯅ ꯃꯁꯤꯅ ꯍꯧꯖꯤꯛ ꯍꯧꯖꯤꯛꯀꯤ ꯂꯥꯟꯒꯤ ꯑꯣꯏꯈ꯭ꯔꯦ꯫ ꯂꯥꯟꯁꯤꯗꯤ ꯋꯥꯟ ꯑꯣꯔ ꯋꯥꯟ ꯗꯦ ꯂꯣꯏꯔꯛꯀꯅꯤ, ꯁꯤ ꯀꯥꯞꯅ ꯁꯨꯝ ꯂꯩ ꯌꯥꯄꯣꯟꯇꯦ꯫ ꯃꯔꯝꯗꯤ ꯂꯥꯟꯁꯤ ꯂꯣꯏꯁꯤꯜꯍꯜꯂꯒꯦꯅ ꯍꯥꯏꯕ ꯉꯝꯕ ꯃꯣꯏꯒꯤ ꯈꯨꯕꯥ ꯃꯅꯨꯡꯗ ꯂꯩꯕ ꯄꯣꯠꯅꯤ꯫ ꯃꯣꯏꯅ ꯂꯣꯏꯁꯤꯜꯂꯒꯦ ꯍꯥꯏꯕ ꯅꯨꯃꯤꯠꯇ ꯂꯣꯏꯁꯤꯜꯂꯛꯀꯗꯣꯏꯅꯤ꯫ ꯑꯗꯨꯕꯨ ꯂꯥꯟ ꯂꯣꯏꯈ꯭ꯔꯒꯁꯨ ꯑꯩꯈꯣꯏꯒꯤ ꯃꯅꯤꯄꯨꯔꯒꯤ ꯃꯥꯏꯁꯤ ꯀꯗꯥꯏꯗꯅꯣ, ꯑꯩꯈꯣꯏꯁꯦ ꯀꯃꯥꯏꯅ ꯂꯦꯞꯀꯗꯣꯏꯅꯣ ꯍꯥꯏꯕꯁꯤꯗꯤ ꯑꯩꯈꯣꯏ ꯍꯧꯖꯤꯛ ꯂꯥꯏꯔꯤꯛ ꯂꯥꯏꯁꯨ ꯍꯩꯔꯤꯕ, ꯂꯝꯕꯤ ꯈꯪꯉꯤꯕ, ꯂꯣꯒꯤ ꯃꯔꯝꯗ ꯈꯪꯉꯤꯕ, ꯑꯦꯅꯤ ꯐꯤꯜ ꯈꯨꯗꯤꯡꯃꯛꯇ ꯈꯪꯉꯤꯕ ꯑꯦꯛꯁꯄꯥꯔꯠ ꯃꯌꯥꯝꯁꯤ ꯈꯟꯅ ꯅꯩꯅꯕ ꯆꯪꯉꯦ ꯍꯥꯏꯕ꯫ ꯏꯁꯝ ꯁꯝꯅ ꯄꯣꯏꯟ ꯈꯔ ꯈꯛꯇꯪ ꯑꯩꯅ ꯊꯝꯖꯔꯝꯒꯦ꯫ ꯍꯧꯖꯤꯛ ꯑꯩꯈꯣꯏꯅ ꯇꯧꯒꯗꯕꯁꯦ, ꯑꯩꯈꯣꯏ ꯈꯨꯗꯤꯡꯃꯛꯅ ꯂꯦꯞꯀꯗꯕꯁꯦ, ꯅꯨꯄꯥ ꯅꯨꯄꯤ ꯈꯥꯛꯇꯅ ꯑꯩꯈꯣꯏ ꯃꯅꯤꯄꯨꯔꯗ ꯂꯩꯔꯤꯕꯁꯤꯡꯁꯤꯅ ꯂꯦꯞꯀꯗꯕꯁꯤ ꯑꯩꯈꯣꯏꯒꯤ NRCꯁꯤ ꯃꯤꯇꯣꯞ ꯈꯟꯗꯣꯛꯄ, ꯃꯤꯇꯣꯞ ꯇꯛꯊꯣꯛꯄ, ꯑꯗꯨꯒ ꯆꯍꯤ ꯕꯦꯆ ꯑꯃ, ꯆꯍꯤ ꯑꯃꯗꯤ ꯂꯩꯒꯅꯤ, ꯑꯁꯨꯛ ꯐꯥꯎꯕꯁꯤꯗꯒꯤ ꯇꯥꯛꯊꯣꯛꯄ ꯍꯥꯏꯕꯗꯤ ꯌꯥꯅꯕ ꯃꯈꯥꯗ ꯂꯥꯛꯀꯅꯤ꯫ ꯑꯗ NRCꯁꯦ ꯆꯠꯍꯟꯗꯕ ꯁꯨꯡꯌꯥ ꯌꯥꯗꯦ꯫ ꯑꯩꯈꯣꯏꯗꯤ ꯃꯩꯇꯩ ꯑꯩꯈꯣꯏꯁꯨ ꯃꯤ ꯌꯥꯝꯖꯗꯦ, ꯂꯝꯁꯤꯗ ꯇꯥꯔꯤꯕ ꯀꯕꯨꯏ ꯈꯪꯗꯦ, ꯇꯣꯉꯥꯟ ꯇꯣꯉꯥꯟꯕ ꯐꯨꯔꯨꯞ ꯃꯆꯥ ꯃꯆꯥ ꯃꯌꯥꯝꯁꯤꯁꯨ ꯌꯥꯝꯅ ꯀꯩꯁꯨ ꯃꯤ ꯌꯥꯝꯕ, ꯃꯁꯤꯡ ꯌꯥꯝꯕ ꯅꯠꯇꯦ꯫ ꯋꯥꯟ ꯑꯣꯔ ꯋꯥꯟ ꯗꯦ ꯐꯣꯔꯦꯅꯔꯁꯤꯡꯁꯤꯅ ꯆꯪꯉꯛꯑꯒꯗꯤ ꯑꯩꯈꯣꯏꯁꯦ ꯂꯣꯏꯅꯃꯛ ꯆꯍꯤ ꯇꯞꯅ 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 ꯑꯩꯈꯣꯏꯕꯨꯗꯤ ꯁꯤꯈꯤꯅꯤ, ꯁꯨꯔꯣꯟ ꯁꯨꯔꯣꯟ ꯂꯩꯍꯧꯔꯤꯕ ꯃꯌꯥꯝꯁꯤꯅ ꯂꯣꯏ ꯃꯥꯡꯈꯤꯗꯣꯏꯅꯤ꯫ ꯑꯗꯨꯅ NRC ꯍꯥꯏꯕꯁꯤ ꯆꯠꯇꯕ ꯁꯨꯛꯌꯥ ꯌꯥꯗꯕꯅꯤ꯫ ꯏꯟꯗꯤꯌꯥꯒꯤ ꯑꯣꯏꯅ NRCꯁꯦ ꯑꯁꯥꯝꯗ ꯏꯍꯥꯟ ꯍꯥꯟꯅ ꯆꯠꯂꯤ꯫ ꯑꯗꯨ ꯃꯈꯣꯏ ꯀꯃꯥꯏꯅ ꯆꯠꯈꯤ, ꯀꯃꯥꯏꯅ ꯊꯦꯡꯅꯈꯤ, ꯃꯣꯏꯁꯨ ꯃꯌꯥꯝ ꯑꯃ ꯐꯦꯁ ꯇꯧꯅꯈ꯭ꯔꯤꯅꯤ꯫ ꯑꯗꯨꯒꯨꯝꯕ ꯃꯌꯥꯝꯗꯨꯁꯨ ꯑꯩꯈꯣꯏ ꯂꯣꯏ ꯅꯩꯅꯕ ꯗꯔꯀꯥꯔ ꯑꯣꯏ꯫ ꯁꯤꯅ NRC ꯆꯠꯅꯕꯁꯤ ꯅꯝꯕꯔ 1ꯗ ꯑꯩꯅ ꯃꯁꯤꯃ ꯑꯩꯈꯣꯏ ꯄꯨꯝꯅꯃꯛ ꯑꯃꯠꯇ ꯑꯣꯏꯅ ꯂꯦꯞꯁꯤ ꯍꯥꯏꯕ ꯋꯥꯐꯝꯁꯤꯃ ꯊꯝꯖꯔꯤ꯫ ꯑꯗꯒꯤ ꯑꯃꯨꯛ ꯃꯊꯪꯗ ꯔꯤꯖꯥꯔꯚ ꯐꯣꯔꯦꯁ ꯍꯥꯏꯕꯁꯦ, ꯔꯤꯖꯥꯔꯚ ꯐꯣꯔꯦꯁꯁꯤꯗ ꯑꯩꯈꯣꯏꯅ ꯀꯅꯥꯒꯨꯝꯕ ꯃꯤ ꯑꯃꯠꯇꯅ ꯆꯤꯡꯒꯤ ꯑꯣꯏꯔꯣ, ꯇꯝꯒꯤ ꯑꯣꯏꯔꯣ, ꯔꯤꯖꯥꯔꯚ ꯐꯣꯔꯦꯁꯁꯤꯗ ꯑꯩꯈꯣꯏꯅ ꯂꯣꯒꯤ ꯋꯥꯡꯃꯗ ꯑꯃꯠꯇ ꯆꯪꯁꯤꯜꯂꯒ ꯁꯤꯖꯤꯟꯅꯕ ꯌꯥꯕ ꯅꯠꯇꯦ ꯍꯥꯏꯕ꯫ ꯑꯗꯣ ꯃꯈꯣꯏꯅ ꯆꯤꯡꯃꯤ ꯍꯥꯏꯕ ꯇꯥꯔꯦ, ꯃꯈꯣꯏ ꯃꯌꯥꯝꯁꯤꯅ ꯔꯤꯖꯥꯔꯚ ꯐꯣꯔꯦꯁꯁꯤꯗ ꯊꯥꯖꯤꯜꯂꯦ, ꯄꯣꯄꯤ ꯊꯥꯔꯦ, ꯑꯗꯩ ꯁꯣ ꯃꯦꯅꯤ ꯃꯣꯏꯅ ꯇꯧꯅꯤꯡꯕ ꯈꯨꯜ ꯇꯥꯁꯜꯂꯦ ꯈꯣꯠꯂꯦ, ꯁꯤ ꯁꯨꯛꯌꯥ ꯌꯥꯗꯦ, ꯂꯣꯅ ꯌꯥꯕ ꯊꯕꯛ ꯅꯠꯇꯦ ꯍꯥꯏꯕ꯫ ꯑꯗꯨꯅ ꯔꯤꯖꯥꯔꯚ ꯐꯣꯔꯦꯁꯁꯤꯃ ꯑꯩꯈꯣꯏ ꯈꯨꯗꯤꯡꯃꯛꯅ ꯐꯣꯔꯦꯁꯁꯦ ꯔꯤꯖꯥꯔꯕ ꯇꯧꯒꯗꯕꯅꯤ, ꯃꯣꯏꯒꯤ ꯑꯦꯛ ꯂꯩꯖꯩ ꯔꯤꯖꯥꯔꯕ ꯐꯣꯔꯦꯁꯀꯤ, ꯃꯗꯨ ꯑꯗꯨꯝ ꯄ꯭ꯔꯤꯖꯥꯔꯕ ꯇꯧꯗꯅ ꯊꯝꯒꯗꯕꯅꯤ ꯍꯥꯏꯕꯁꯤꯃ ꯑꯩꯈꯣꯏꯅ ꯂꯦꯞꯀꯗꯕꯅꯤ꯫ ꯍꯥꯏꯕꯗꯤ ꯐꯣꯔꯦꯁ ꯍꯥꯏꯕꯁꯤꯅ ꯑꯩꯈꯣꯏ ꯄꯨꯝꯅꯃꯛ ꯉꯁꯤꯒꯤ ꯑꯩꯈꯣꯏꯒꯤ ꯃꯤꯑꯣꯏꯕꯒꯤ ꯏꯁꯤꯡ ꯅꯨꯡꯁꯤꯠ ꯈꯟ ꯅꯨꯡ ꯃꯌꯥꯝꯁꯤ ꯐꯣꯔꯦꯁꯁꯤꯅ ꯂꯣꯏ ꯑꯣꯏꯔꯤꯅꯤ꯫ ꯁꯤꯒꯤꯗꯤ ꯌꯥꯝꯅ, ꯁꯤꯁꯨ ꯌꯥꯝ ꯏꯟꯇꯔꯦꯁꯇꯤꯡ ꯑꯣꯏꯕ ꯄꯣꯠ ꯑꯃꯅꯤ꯫ ꯑꯗꯨꯅ ꯐꯣꯔꯦꯁ ꯍꯥꯏꯕꯁꯦ, ꯔꯤꯖꯥꯔꯕ ꯐꯣꯔꯦꯁꯁꯦ ꯁꯣꯛꯇꯅꯕ ꯑꯃꯒ, ꯅꯝꯕꯔ 2, ꯑꯩꯈꯣꯏꯅ ꯑꯁꯤ ꯄꯨꯝꯅꯃꯛꯁꯤ ꯃꯅꯤꯄꯨꯔꯒꯤ ꯃꯤꯌꯥꯝꯅ ꯂꯦꯞꯄꯗ ꯑꯩꯈꯣꯏ ꯅꯨꯄꯤꯁꯤꯡꯒꯤꯁꯨ ꯊꯧꯅꯥ ꯄꯥꯡꯒꯜ ꯐꯨꯗꯣꯛꯑꯒ ꯔꯤꯖꯥꯔꯕ ꯐꯣꯔꯦꯁꯁꯦ ꯁꯤꯖꯤꯟꯅꯕ ꯌꯥꯗꯦ ꯍꯥꯏꯕꯁꯤꯃ ꯑꯩꯈꯣꯏꯅ ꯃꯁꯤꯃ ꯂꯦꯞꯁꯤ꯫ ꯅꯝꯕꯔ 3ꯗ ꯑꯩꯅ ꯍꯥꯏꯖꯅꯤꯡꯕꯁꯦ, ꯄꯣꯄꯤ ꯄ꯭ꯂꯥꯟ ꯍꯥꯏꯕꯁꯤ ꯑꯩꯈꯣꯏꯅ ꯈꯔ ꯑꯉꯥꯡ ꯑꯣꯏꯔꯤꯉꯩ, ꯑꯩꯁꯤ Department of Youth Affairs and Sportsꯇ ꯑꯩ ꯗꯤꯁꯇ꯭ꯔꯤꯛ ꯁ꯭ꯄꯣꯔꯠꯁ ꯑꯣꯐꯤꯁꯥꯔ ꯑꯣꯏꯖꯔꯛꯏ꯫ ꯑꯩꯈꯣꯏꯁꯨ ꯃꯇꯝꯗꯨꯗ ꯗ꯭ꯔꯒ ꯑꯦꯕ꯭ꯌꯨꯁ ꯄ꯭ꯔꯣꯒ꯭ꯔꯥꯝ, ꯗ꯭ꯔꯒꯀꯤ ꯆꯥꯗꯅꯕ ꯑꯉꯥꯡꯁꯤꯡꯁꯦ ꯀꯃꯥꯏꯅ ꯇꯧꯗꯅ ꯗ꯭ꯔꯒꯇꯒꯤ ꯅꯥꯊꯩꯍꯟꯒꯗꯒꯦ ꯍꯥꯏꯕꯒꯤ ꯁꯣ ꯃꯦꯅꯤ ꯄ꯭ꯔꯣꯒ꯭ꯔꯥꯝꯁ ꯃꯌꯥꯝ ꯑꯃ ꯏꯟꯗꯤꯌꯥ ꯒꯣꯔꯃꯦꯟꯒ ꯃꯤꯅꯤꯁꯇ꯭ꯔꯤ ꯑꯣꯐ ꯌꯨꯊ ꯑꯦꯐꯤꯌꯔꯁꯀ ꯈꯨꯠꯁꯝꯅꯔꯒ ꯑꯩꯈꯣꯏ ꯌꯥꯝ ꯇꯧꯔꯛꯏ꯫ ꯑꯗꯨꯕꯨ ꯀꯥ ꯍꯦꯟꯅ ꯑꯩꯈꯣꯏꯗ ꯃꯪꯒꯣꯜ ꯏꯑꯣꯏ ꯑꯣꯏꯗꯕ ꯍꯥꯏꯇꯥꯔꯦ, ꯑꯗꯨꯝ ꯆꯥꯕ ꯃꯤꯁꯤꯡꯅ ꯁꯨꯝ ꯍꯦꯟꯒꯠꯂꯛꯄ꯫ ꯑꯗꯨ ꯃꯇꯝꯁꯤꯗ ꯑꯩꯈꯣꯏꯅ ꯈꯪꯉꯛꯄꯗ, ꯒꯣꯜꯗꯟ ꯇ꯭ꯔꯥꯏꯡꯒꯜ ꯍꯥꯏꯅ ꯃꯇꯝꯗꯨꯗ ꯑꯩꯈꯣꯏꯒꯤ ꯊꯥꯏꯂꯦꯟꯅꯦ, ꯂꯥꯎꯁꯅꯦ, ꯃ꯭ꯌꯥꯟꯃꯥꯔꯅꯦ, ꯁꯤꯒꯤ ꯇꯥꯏꯅꯐꯝꯗ ꯒꯣꯜꯗꯟ ꯇ꯭ꯔꯥꯏꯡꯒꯜ ꯍꯥꯏꯕ ꯑꯃ ꯀꯩꯅꯣ ꯁꯨꯡꯉꯤ, ꯑꯉꯥꯡꯁꯤꯡꯅ ꯆꯥꯅꯕ ꯅꯦꯁꯥꯒꯤ ꯄꯣꯠꯁꯦ ꯁꯨꯡꯉꯤ꯫ ꯁꯤ ꯇꯥꯕꯗ ꯑꯩꯈꯣꯏꯅ ꯆꯠꯄꯗꯤ ꯉꯝꯗ, ꯎꯕꯁꯨ ꯉꯝꯗ, ꯑꯁ, ꯃꯗꯨꯕꯨ ꯀꯃꯥꯏꯅ ꯊꯨꯒꯥꯏꯒꯗꯒꯦ ꯍꯥꯏꯗꯅ ꯑꯩꯈꯣꯏꯒꯤ ꯊꯃꯣꯏꯁꯤꯗ ꯈꯣꯏꯗꯧ ꯄ꯭ꯔꯤ ꯄꯥꯈꯠꯈꯤꯕꯗꯣ꯫ ꯑꯗꯨꯕꯨ ꯏꯟꯇꯔꯅꯦꯁꯅꯦꯜ ꯂꯣ ꯂꯩ, ꯂꯩꯕꯥꯛ ꯃꯤꯌꯥꯝꯅ, ꯄ꯭ꯔꯤꯊꯤꯕꯤꯒꯤ ꯃꯤꯌꯥꯝꯅ ꯄꯣꯠꯁꯤ ꯊꯨꯒꯥꯏꯅꯕ ꯑꯗꯨꯝ ꯍꯣꯠꯅꯔꯛꯈꯤ꯫ ꯃꯇꯝꯗꯨꯗ ꯂꯩꯔꯤꯕ ꯈꯨꯠꯁꯥ ꯍꯥꯏꯕ, ꯃꯃꯤꯡ ꯈꯨꯠꯁꯥ ꯍꯥꯏ, ꯈꯨꯟꯁꯥ ꯍꯥꯏꯕ ꯑꯣꯏꯔ ꯃꯥꯜꯂꯦ꯫ ꯈꯨꯟꯁꯥ ꯍꯥꯏꯕ ꯅꯨꯄꯥꯁꯤ ꯗ꯭ꯔꯒ ꯂꯣꯔꯗ ꯍꯥꯏ ꯃꯥꯁꯤ ꯃꯇꯝꯗꯨꯗ꯫ ꯅꯤꯡꯊꯧ ꯑꯣꯏꯅ ꯄꯥꯜꯂꯤꯕꯅꯤ ꯃꯥꯅ ꯍꯧꯖꯤꯛ ꯒꯣꯜꯗꯟ ꯇ꯭ꯔꯥꯏꯡꯒꯜꯁꯤꯗ꯫ ꯃꯥꯒꯤ ꯑꯥꯔꯃꯤ ꯂꯩ, ꯑꯗꯒꯤ ꯃꯥꯅ ꯍꯥꯏꯔꯒꯗꯤ ꯐꯖꯗꯕ, ꯃꯇꯝꯗꯨꯗꯁꯨ ꯃꯈꯣꯏꯒꯤ ꯒꯚꯔꯟꯃꯦꯟ ꯑꯍꯨꯝ ꯍꯥꯏꯇꯥꯔꯦꯅꯦ, ꯃ꯭ꯌꯥꯟꯃꯥꯔ, ꯂꯥꯎꯁ, ꯊꯥꯏꯂꯦꯟ, ꯁꯤ ꯒꯚꯔꯟꯃꯦꯟꯁꯤꯡꯗ ꯂꯤꯒꯦꯜ ꯑꯣꯏꯕ ꯌꯥꯏ, ꯂꯣꯟꯅ ꯑꯣꯏꯕ ꯌꯥꯏ, ꯃꯣꯏꯒꯤ ꯀꯩꯅꯣ ꯀꯥꯏꯌꯦꯕ꯫ ꯑꯗꯨꯗ ꯊꯥꯕ ꯌꯥꯅꯕꯒꯤꯗꯃꯛꯇ ꯃꯣꯏꯅ ꯃꯈꯣꯏꯗ ꯄꯩꯁꯥ ꯀꯥꯏ ꯍꯥꯏꯕ꯫ ꯑꯗꯨ ꯃꯣꯏ ꯂꯣꯟꯅ ꯑꯣꯏꯔꯝꯕ ꯌꯥꯏ, ꯂꯣ ꯑꯣꯏꯕ ꯌꯥꯏ, ꯑꯗꯨ ꯂꯣꯏ ꯈꯪ ꯈꯪꯅꯕ ꯋꯥꯐꯝꯅꯦꯕ꯫ ꯑꯗꯨ ꯃꯇꯝꯗꯨꯗ ꯊꯥꯕꯗꯨꯗꯤ 90,000 ꯁ꯭ꯀ꯭ꯋꯥꯔ ꯀꯤꯂꯣꯃꯤꯇꯔ ꯃꯨꯛꯇꯅꯤ ꯍꯥꯏ꯫ ꯍꯧꯖꯤꯛꯀꯤ ꯒꯣꯜꯗꯟ ꯇ꯭ꯔꯥꯏꯡꯒꯜꯗ ꯊꯥꯕꯗꯣ꯫ ꯍꯧꯖꯤꯛ ꯑꯩꯈꯣꯏ ꯃꯅꯤꯄꯨꯔꯁꯦ ꯕ꯭ꯔꯃꯥꯒ ꯇꯥꯏꯅꯔꯤꯕ ꯑꯩꯈꯣꯏꯒꯤ ꯁ꯭ꯇꯦꯠ ꯊꯥꯔꯤꯁꯤꯗꯤ 1200 ꯁ꯭ꯀ꯭ꯋꯥꯔ ꯀꯤꯂꯣꯃꯤꯇꯔꯅꯦ ꯍꯥꯏ, ꯊꯥꯎꯖꯟꯁ ꯀꯤꯂꯣꯃꯤꯇꯔꯅꯦ꯫ ꯑꯗꯣ ꯑꯩꯈꯣꯏꯁꯨ ꯌꯥꯝꯅ ꯐꯤꯒꯔꯗꯨꯕꯨꯗꯤ ꯈꯪꯗꯦꯀꯣ, ꯑꯩꯈꯣꯏꯁꯨ ꯇꯥꯕ ꯉꯥꯛꯇꯅꯤ, ꯂꯥꯏꯔꯤꯛ ꯀꯩꯗ ꯑꯃꯗ ꯑꯃꯗ ꯊꯦꯡꯅꯕꯒꯤꯅꯤ꯫ ꯑꯗꯣ ꯑꯩꯈꯣꯏ ꯌꯥꯝ ꯃꯨꯟꯅꯗꯤ ꯑꯩꯈꯣꯏꯁꯨ ꯃꯁꯤ ꯀꯌꯥꯝ ꯄꯥꯛꯄ ꯖꯒꯥꯗ ꯊꯥꯏꯅꯣ, ꯀꯌꯥꯝ ꯊꯥꯏꯅꯣ, ꯎꯁꯨ ꯎꯗꯕꯅꯤꯅ ꯈꯪꯗꯦ꯫ ꯑꯗꯨꯕꯨ ꯏꯟꯐꯣꯔꯃꯦꯁꯟ ꯈꯔꯗꯪ ꯑꯩꯅ ꯃꯌꯥꯝꯗ ꯊꯝꯖꯕꯗꯤ, ꯄꯣꯄꯤ ꯄ꯭ꯂꯥꯟꯠꯁꯤꯅ ꯏꯅꯛ ꯅꯛꯅ ꯑꯩꯈꯣꯏ ꯁ꯭ꯋꯥꯏꯗ ꯊꯥꯔꯦ꯫ ꯑꯗꯨꯒ ꯆꯥꯒꯗꯧꯔꯤꯕ, ꯁꯨꯡꯗꯣꯛꯀꯗꯧꯔꯤꯕ ꯄꯣꯠꯇꯨꯁꯨ ꯑꯩꯈꯣꯏ ꯁ꯭ꯋꯥꯏꯁꯤꯗ ꯑꯗꯨꯝ ꯊꯥꯅꯅꯕ, ꯁꯦꯝꯅꯅꯕ, ꯗ꯭ꯔꯒ ꯁꯨꯡꯅꯅꯕ ꯖꯒꯥꯁꯨ ꯑꯗꯨꯝ ꯑꯩꯈꯣꯏ ꯁ꯭ꯋꯥꯏꯗ ꯂꯩꯔꯦ꯫ ꯑꯗꯨꯑꯣꯏꯗꯤ ꯑꯩꯈꯣꯏꯒꯤ ꯏꯆꯥꯁꯤꯡ, ꯏꯁꯨꯁꯤꯡ, ꯖꯦꯅꯦꯔꯦꯁꯟ ꯇꯨ ꯖꯦꯅꯦꯔꯦꯁꯟ ꯍꯧꯔꯛꯀꯗꯧꯔꯤꯕꯁꯤꯡꯁꯤ ꯃꯌꯥꯏ ꯀꯥꯕ ꯗ꯭ꯔꯒꯁꯤꯡꯁꯦ ꯁꯨꯝ ꯂꯥꯏꯅ ꯂꯥꯏꯅ ꯐꯪꯉꯕꯅꯤꯅ, ꯆꯥ ꯊꯛꯄꯗꯧꯅ, ꯀ꯭ꯋꯥ ꯆꯥꯕꯗꯧꯅ ꯅꯦꯁꯥꯁꯤꯡꯗꯣ ꯑꯗꯨꯝ ꯏꯔꯥꯏ ꯂꯥꯏꯅ ꯐꯪꯉꯕꯅꯤꯅ ꯅꯨꯡꯉꯥꯏꯈ꯭ꯔ ꯄꯣꯠꯅꯤ ꯅꯦꯁꯥ ꯆꯥꯕ ꯍꯥꯏꯁꯦ ꯅꯍꯥꯁꯤꯡꯗꯗꯤ꯫ ꯑꯗꯨꯒꯤ ꯀꯥꯎꯟꯁꯤꯂꯤꯡ ꯑꯩꯈꯣꯏꯅ ꯀꯌꯥꯝ ꯄꯤꯕ ꯉꯝꯒꯅꯤ? ꯑꯗꯨꯅ ꯁꯤ ꯁꯨꯝ ꯇꯧꯔꯗꯤ ꯏꯆꯥꯁꯤꯡꯗꯨ ꯃꯍꯩ ꯃꯁꯤꯡ ꯇꯝꯗꯅ ꯂꯩꯕꯥꯛꯁꯤꯒꯤꯗꯃꯛꯇ ꯐꯝꯅꯥꯏꯕ, ꯁꯛꯅꯥꯏꯕ, ꯃꯈꯜ ꯃꯈꯜ ꯀꯌꯥ ꯀꯌꯥꯗ ꯃꯁꯛ ꯅꯥꯏꯕ ꯃꯤ ꯑꯣꯏꯔꯛꯀꯗꯕ ꯏꯆꯥꯁꯤꯡꯗꯣ ꯉꯁꯤꯒꯤ ꯅꯦꯁꯥꯒꯤ ꯏꯄꯥꯛꯇ ꯇꯥꯎꯔꯒ ꯂꯣꯏ ꯃꯥꯡꯈꯤꯗꯣꯏꯅꯦꯕ꯫ ꯑꯗꯨꯏꯗꯤ ꯑꯩꯈꯣꯏ ꯀꯔꯤ ꯇꯧꯕ ꯇꯥꯏ? ꯑꯩꯈꯣꯏꯒꯤ ꯂꯝꯗꯝꯁꯤꯗ ꯄꯣꯄꯤ ꯄ꯭ꯂꯥꯟ ꯊꯥꯕꯁꯦ, ꯃꯁꯤ ꯃꯥ ꯏꯃꯥ ꯑꯣꯏꯕ ꯑꯩꯈꯣꯏ ꯅꯨꯄꯤ ꯑꯣꯏꯕꯁꯤꯡꯅ ꯑꯆꯧꯕ ꯔꯣꯜ ꯂꯧꯔꯒ ꯄꯣꯄꯤ ꯄ꯭ꯂꯥꯟꯁꯦ ꯑꯃꯨꯛ ꯍꯟꯅ ꯊꯥꯗꯅꯕ ꯑꯩꯈꯣꯏ ꯍꯣꯠꯅꯕ ꯗꯔꯀꯥꯔ ꯑꯣꯏ ꯍꯥꯏꯕꯁꯤꯃꯒ ꯊꯝꯖꯒꯦ꯫ ꯄꯣꯄꯤ ꯄ꯭ꯂꯥꯟ ꯃꯅꯤꯄꯨꯔꯗ ꯊꯥꯏ ꯍꯥꯏꯕꯁꯦ ꯏꯁꯦꯡ ꯁꯦꯡꯕ ꯑꯩꯈꯣꯏꯅ ꯏꯆꯝ ꯆꯝꯅ, ꯑꯩꯈꯣꯏꯁꯨ ꯒꯣꯔꯃꯦꯟꯒꯤ ꯁꯥꯔꯚꯤꯁ ꯇꯧꯔꯛꯏꯅꯤ, ꯑꯩꯈꯣꯏꯁꯨ ꯈꯔ ꯈꯪꯉꯕꯅꯤ ꯀꯥꯏꯅ ꯈꯜꯂꯤꯅꯤ, ꯑꯗꯨꯕꯨ ꯑꯩꯈꯣꯏꯁꯨ ꯀꯔꯤꯝꯐꯥꯎ ꯈꯪꯗꯦ, ꯅꯤꯜꯅꯦ ꯍꯥꯏꯕ꯫ ꯑꯩꯈꯣꯏꯅ ꯈꯜꯂꯤꯁꯦ ꯆꯤꯡꯁꯤꯗ ꯊꯥꯏꯁꯦ ꯀꯤꯍꯣꯝ ꯄꯥꯝꯕꯤ, ꯆꯨꯖꯥꯛ ꯄꯥꯝꯕꯤ, ꯂꯐꯨ ꯄꯥꯝꯕꯤ, ꯁꯣ ꯃꯦꯅꯤ, ꯑꯗꯣ ꯑꯩꯈꯣꯏ ꯄꯨꯊꯣꯔꯛꯏ ꯃꯌꯥꯝꯁꯦ ꯆꯤꯡꯗ ꯆꯤꯡꯃꯤꯁꯤꯡꯅ ꯊꯥꯏꯌꯦꯅ ꯈꯜꯂꯦꯕ꯫ ꯄꯣꯄꯤ ꯄ꯭ꯂꯥꯟ ꯊꯥꯔꯛꯏꯁꯤꯗꯤ 20 ꯌꯔꯁ, ꯅꯤꯌꯔꯂꯤ 20 ꯌꯔꯁ ꯁꯨꯔꯝꯃꯅꯦꯕ꯫ ꯑꯗꯣ ꯑꯩꯈꯣꯏ ꯀꯅꯥꯝ ꯈꯪꯗꯦꯕ꯫ ꯀꯅꯥ ꯈꯪꯕ ꯃꯤ ꯑꯃꯐꯥꯎ ꯌꯥꯎꯔꯝꯃꯣꯏ꯫ ꯑꯗꯨꯕꯨ ꯑꯩꯈꯣꯏꯅ ꯈꯪꯉꯤꯁꯤꯁꯨ ꯑꯩꯈꯣꯏꯒꯤ ꯑꯣꯅꯔꯦꯕꯜ ꯆꯤꯐ ꯃꯤꯅꯤꯁꯇꯔꯅ ꯍꯟꯗꯛ ꯄꯨꯊꯣꯛꯄꯤꯕ, ꯃꯌꯥꯝꯗ ꯃꯥꯅ ꯊꯦꯡꯅꯔꯨꯕ ꯃꯌꯥꯝꯗꯣ ꯃꯥꯅ ꯎꯠꯂꯛꯄꯗꯒꯤ ꯂꯣꯏꯅꯃꯛ ꯑꯄꯪ ꯑꯁꯤꯡ ꯂꯣꯏ ꯈꯪꯉꯦꯕ, ꯄꯣꯄꯤ ꯄ꯭ꯂꯥꯟꯁꯦ ꯁꯨꯃꯥꯏꯅ ꯊꯥꯕꯣꯔꯦ, ꯁꯨꯃꯥꯏꯅ ꯇꯧꯕꯣꯔꯦ ꯀꯥꯏꯁꯦ꯫ ꯑꯗꯨꯅ ꯑꯩꯅ ꯊꯝꯖꯅꯤꯡꯕꯁꯤ, ꯑꯔꯣꯏꯕ ꯑꯣꯏꯅ ꯑꯩꯅ ꯍꯥꯏꯖꯅꯤꯡꯕꯁꯤ, NRCꯁꯤꯃ ꯑꯩꯈꯣꯏꯒꯤ ꯃꯅꯤꯄꯨꯔꯗ ꯆꯠꯇꯕ ꯁꯨꯛꯌꯥ ꯌꯥꯗꯦ꯫ ꯃꯁꯤꯃ ꯑꯩꯈꯣꯏ ꯈꯨꯗꯤꯡꯃꯛꯅ ꯉꯥꯛꯁꯤ꯫ ꯑꯩꯈꯣꯏ ꯅꯨꯄꯤ ꯈꯨꯗꯤꯡꯃꯛꯀꯤ, ꯑꯩꯈꯣꯏꯁꯨ ꯃꯅꯤꯄꯨꯔꯒꯤ ꯇꯧꯔꯤꯕ ꯅꯨꯄꯥ ꯂꯥꯏꯔꯤꯛ ꯂꯥꯏꯁꯨ ꯍꯩꯕ ꯃꯀꯣꯛ ꯊꯣꯡꯕ ꯃꯌꯥꯝꯁꯤꯅ ꯆꯠꯄꯗ, ꯁꯔꯀꯥꯔꯅ ꯆꯠꯄꯗ, ꯃꯅꯤꯄꯨꯔ ꯁꯔꯀꯥꯔꯅ ꯆꯠꯄꯗ ꯅꯨꯄꯤ ꯑꯩꯈꯣꯏꯒꯤꯁꯨ ꯑꯆꯧꯕ ꯔꯣꯜ ꯑꯃ ꯂꯧꯔꯒ ꯃꯇꯦꯡ ꯄꯥꯡꯁꯤ꯫ ꯔꯤꯖꯥꯔꯚ ꯐꯣꯔꯦꯁꯠꯁꯦ ꯀꯟꯅꯕ ꯍꯣꯠꯅꯕꯗ ꯑꯩꯈꯣꯏꯒꯤ ꯑꯆꯧꯕ ꯊꯧꯗꯥꯡ ꯂꯧꯁꯤ꯫ ꯑꯗꯨꯒ ꯄꯣꯄꯤ ꯄ꯭ꯂꯥꯟꯠꯁꯦ ꯇꯣꯇꯦꯜꯂꯤ ꯃꯅꯤꯄꯨꯔꯗ ꯑꯩꯈꯣꯏꯅ ꯊꯤꯡꯕ ꯉꯝꯗ꯭ꯔꯁꯨ ꯏꯟꯇꯔꯅꯦꯁꯅꯦꯜ ꯂꯦꯚꯦꯜꯗ, ꯄ꯭ꯔꯤꯊꯤꯕꯤꯒꯤ ꯃꯤꯌꯥꯝꯅ ꯃꯅꯤꯄꯨꯔꯗ ꯄꯣꯄꯤ ꯄ꯭ꯂꯥꯟꯠ ꯊꯥꯔꯦ ꯍꯥꯏꯕꯁꯦ ꯃꯤꯇꯣꯞꯅ ꯍꯥꯏꯔꯛꯏꯅꯦꯕ ꯑꯩꯈꯣꯏꯗ꯫ ꯑꯩꯈꯣꯏ ꯏꯟꯗꯤꯌꯥ ꯒꯚꯔꯟꯃꯦꯟꯠꯀꯤ ꯅꯠꯇꯕ ꯑꯇꯣꯞꯄ ꯏꯟꯇꯔꯅꯦꯁꯅꯦꯜꯗꯒꯤ ꯑꯇꯣꯞꯄ ꯂꯝꯅ ꯑꯩꯈꯣꯏ ꯁꯤꯗ ꯃꯣꯏꯅ ꯈꯪꯉꯛꯑꯒ ꯑꯩꯈꯣꯏꯗ ꯇꯥꯛꯂꯛꯏꯅꯦꯕ꯫ ꯑꯗꯨꯝꯕ ꯋꯥꯔꯤ ꯃꯌꯥꯝ ꯂꯩꯌꯦ, ꯁꯤꯅ ꯑꯃꯨꯛ ꯌꯥꯝ ꯌꯥꯝꯈ꯭ꯔꯦ꯫ ꯑꯗꯨꯅ ꯑꯩꯅ ꯉꯁꯤꯒꯤ ꯇꯤꯟꯕꯤꯔꯤꯕ ꯁꯚꯥ, ꯇꯤꯟꯕꯤꯔꯤꯕ ꯏꯆꯤꯜ ꯏꯅꯥꯎ ꯏꯃꯥ ꯄꯨꯝꯅꯃꯛ, ꯃꯌꯥꯝ ꯄꯨꯝꯅꯃꯛꯇ ꯑꯩꯅ ꯍꯥꯏꯖꯅꯤꯡꯕꯁꯦ, ꯁꯔꯀꯥꯔ ꯍꯥꯏꯕ ꯑꯃꯗꯤ ꯂꯩꯔꯤ, ꯑꯩꯈꯣꯏ ꯈꯛꯅ ꯇꯧꯕꯁꯨ ꯌꯥꯕ ꯅꯠꯇꯦ, ꯁꯔꯀꯥꯔꯒꯤ ꯃꯔꯨꯝꯗꯅꯤ ꯑꯩꯈꯣꯏꯅ ꯇꯧꯗꯣꯏꯁꯦ꯫ ꯑꯗꯨꯅ ꯁꯔꯀꯥꯔꯗ ꯑꯩꯈꯣꯏꯅ NRCꯁꯤꯃ ꯆꯠꯍꯟꯁꯤ ꯐꯖꯅ, ꯑꯗꯨꯒ ꯔꯤꯖꯥꯔꯚ ꯐꯣꯔꯦꯁꯠꯁꯤ ꯑꯩꯈꯣꯏꯅ ꯀꯟꯁꯤ, ꯑꯗꯨꯒ ꯄꯣꯄꯤ ꯄ꯭ꯂꯥꯟꯠꯁꯦ ꯇꯣꯇꯦꯜꯂꯤ ꯃꯨꯊꯠꯁꯤ ꯍꯥꯏꯕꯁꯤ ꯑꯩꯈꯣꯏꯒꯤ ꯔꯤꯖꯣꯂꯨꯁꯟ ꯇꯥꯕ ꯃꯇꯝꯗ ꯑꯩꯈꯣꯏꯒꯤ ꯁꯔꯀꯥꯔꯗ ꯄꯤꯒꯗꯧꯔꯤꯕ, ꯑꯣꯊꯣꯔꯤꯇꯤꯗ ꯄꯤꯒꯗꯧꯔꯤꯕ ꯃꯌꯥꯝꯁꯤꯗ ꯁꯤꯁꯨ ꯌꯥꯎꯍꯟꯕꯤꯌꯨ ꯍꯥꯏꯅ ꯑꯩꯒꯤ ꯃꯥꯏꯀꯩꯗꯒꯤ ꯍꯪꯒꯠꯆꯔꯤ꯫ ꯂꯣꯏꯁꯤꯟꯖꯔꯦ꯫ ꯃꯅꯤꯄꯨꯔꯒꯤ ꯂꯩꯉꯥꯛꯅ ꯃꯍꯩꯔꯣꯏꯁꯤꯡ ꯑꯁꯤ ꯅꯣꯔꯃꯦꯜ ꯑꯣꯏꯅ ꯂꯥꯏꯔꯤꯛ ꯇꯝꯕ ꯀꯥꯕꯒꯤ ꯑꯌꯥꯕꯗꯨ ꯄꯤꯕꯤꯔꯦ, ꯀꯥꯕꯁꯨ ꯍꯧꯅꯔꯦ꯫ ꯑꯗꯨꯕꯨ ꯃꯃꯥ ꯑꯣꯏꯕꯤ ꯀꯌꯥ ꯑꯃꯅꯗꯤ ꯏꯔꯥꯡ ꯑꯁꯤ ꯂꯦꯞꯇ꯭ꯔꯤ, ꯏꯆꯥꯒꯤ ꯄꯨꯟꯁꯤꯒꯤ ꯃꯃꯜꯅ ꯌꯥꯝꯃꯤ, ꯑꯁꯣꯏ ꯑꯉꯥꯝ ꯊꯣꯛꯑꯒꯗꯤ ꯏꯆꯥꯁꯦ ꯑꯄꯤꯛꯄ ꯑꯉꯥꯡꯁꯤꯡꯁꯦ ꯍꯥꯏꯗꯅ ꯀꯥꯍꯟꯗꯕ ꯀꯌꯥ ꯑꯃꯁꯨ ꯂꯩꯔꯤ꯫ ꯃꯔꯝꯁꯤꯡ ꯑꯁꯤ ꯌꯦꯡꯖꯔꯒ ꯉꯁꯤꯒꯤ ꯇꯤꯟꯕꯤꯔꯤꯕ ꯁꯚꯥꯅ ꯃꯅꯤꯄꯨꯔ ꯂꯩꯉꯥꯛꯅ ꯁ꯭ꯀꯨꯜ ꯀꯥꯍꯟꯅꯕꯒꯤ ꯋꯥꯔꯦꯞ ꯂꯧꯕꯗꯤ ꯇꯔꯥꯝꯅ ꯑꯣꯛꯏ꯫ ꯑꯗꯨꯕꯨ ꯀꯔꯤꯒꯨꯝꯕ ꯃꯍꯩꯂꯣꯏꯁꯪꯁꯤꯡ ꯑꯁꯤꯗ ꯐꯠꯇ ꯅꯨꯡꯗ ꯊꯣꯛꯇꯅ ꯄꯤꯛꯂꯤꯕ ꯇꯨꯡꯒꯤ ꯑꯁꯥ ꯎꯔꯤꯕ ꯀꯌꯥꯒꯤ ꯄꯨꯟꯁꯤ ꯑꯁꯦ ꯇꯦꯟꯁꯤꯟꯅꯔꯛꯄ ꯇꯥꯔꯒꯗꯤ ꯃꯗꯨꯒꯤ ꯗꯥꯏꯇ ꯃꯅꯤꯄꯨꯔ ꯂꯩꯉꯥꯛꯅ ꯑꯣꯏꯒꯗꯕꯅꯤ ꯍꯥꯏꯕ ꯋꯥꯔꯦꯞ ꯑꯁꯤꯁꯨ ꯉꯁꯤꯒꯤ ꯃꯤꯐꯝꯗ ꯂꯧꯒꯅꯤ ꯍꯥꯏꯅ ꯃꯤꯌꯥꯝꯗ ꯇꯥꯛꯄꯤꯔꯛꯂꯤ꯫ ꯂꯣꯏꯁꯤꯜꯂꯛꯄꯒꯤ ꯃꯇꯝꯗ ꯑꯣꯀ꯭ꯔꯝ ꯃꯅꯣꯔꯃꯥ ꯊꯧꯕꯥꯜꯗꯒꯤ ꯏꯁꯥꯒꯤ ꯇꯦꯟꯇꯛꯄ ꯋꯥꯔꯣꯜ ꯊꯝꯕꯤꯔꯅꯕ ꯀꯧꯁꯤꯟꯖꯔꯤ꯫ ꯃꯌꯥꯝ ꯉꯁꯥꯏꯗꯒꯤꯁꯨ ꯑꯌꯥꯝꯕꯅ ꯂꯣꯏꯅ ꯉꯥꯡꯕꯤꯈ꯭ꯔꯦ, ꯄꯣꯏꯟꯠꯁꯤꯡ ꯑꯁꯤ ꯂꯣꯏꯅ ꯇꯆ ꯇꯧꯖꯈ꯭ꯔꯦ꯫ ꯑꯗꯨ ꯍꯥꯏꯔꯤꯕꯁꯤꯡ ꯑꯁꯤ, ꯇꯆ ꯇꯧꯕꯤꯕꯁꯤꯡ ꯑꯁꯤꯗꯤ ꯑꯩꯒꯤ ꯁꯥꯏꯠꯇꯒꯤ ꯑꯣꯏꯗꯤ ꯑꯣꯏꯅꯗꯤ ꯑꯩ ꯉꯥꯡꯖꯔꯔꯣꯏ꯫ ꯑꯗꯨꯕꯨ ꯑꯩꯅ ꯇꯁꯦꯡꯅ ꯑꯩꯅ ꯅꯨꯄꯤ ꯑꯃ ꯑꯣꯏꯅ, ꯑꯩꯒꯤ ꯃꯅꯤꯄꯨꯔꯒꯤ ꯅꯨꯄꯤ ꯑꯃ ꯑꯣꯏꯅ ꯑꯩꯒꯤ ꯑꯣꯏꯕ ꯃꯣꯠ ꯈꯔꯗꯪ ꯊꯝꯖꯒꯦ꯫ ꯍꯥꯏꯔꯤꯕ ꯋꯥꯐꯝ ꯑꯁꯤꯗ ꯇꯤꯟꯕꯤꯔꯤꯕ ꯈ꯭ꯋꯥꯏ ꯄꯨꯝꯅꯃꯛꯅ ꯌꯥꯕꯤꯕ ꯅꯠꯇ꯭ꯔꯒ ꯌꯥꯕꯤꯗꯕ ꯍꯥꯏꯕꯗꯨꯃꯗꯤ ꯑꯩ ꯈꯪꯖꯗ꯭ꯔꯦ, ꯑꯗꯨꯕꯨ ꯑꯩꯒꯤ ꯋꯥꯐꯝ ꯑꯁꯤ ꯊꯝꯖꯒꯦ꯫ ꯍꯧꯖꯤꯛ ꯊꯣꯛꯏꯕ ꯁꯤꯆꯨꯋꯦꯁꯟ ꯑꯁꯤꯗ ꯂꯣꯏꯅ ꯂꯩꯕꯤꯔꯤꯕ ꯏꯃꯥꯁꯤꯡ ꯑꯗꯨꯒ ꯂꯩꯔꯤꯕꯁꯤꯡ ꯑꯁꯤ ꯑꯌꯥꯝꯕꯅ ꯃꯁꯤꯒꯤ ꯁꯤꯆꯨꯋꯦꯁꯟꯁꯤꯗ ꯈꯪꯗꯕ ꯎꯗꯕ ꯂꯩꯇ꯭ꯔꯦ꯫ ꯑꯗꯨꯕꯨ ꯍꯥꯏꯔꯤꯕ ꯁꯤꯆꯨꯋꯦꯁꯟ, ꯍꯧꯖꯤꯛ ꯊꯝꯕꯤꯔꯤꯕ ꯑꯦꯖꯦꯟꯗꯥꯁꯤꯡ ꯑꯁꯤꯒꯤ ꯈ꯭ꯋꯥꯏꯗꯒꯤ ꯑꯣꯏꯕ, ꯁꯤꯒꯤ ꯑꯩꯈꯣꯏꯅ ꯊꯝꯖꯔꯤꯕ ꯑꯦꯖꯦꯟꯗꯥꯁꯤꯡ ꯑꯁꯦ ꯃꯁꯤ ꯐꯪꯅꯅꯕꯒꯤꯗꯃꯛꯇ ꯑꯩꯈꯣꯏ ꯀꯔꯤ ꯇꯧꯁꯤꯒꯦ ꯍꯥꯏꯕ ꯋꯥꯐꯝꯁꯦ, ꯁꯤꯅꯦ ꯑꯩꯅ ꯉꯁꯤ ꯊꯝꯖꯒꯗꯧꯔꯤꯕ ꯑꯁꯤ꯫ ꯍꯧꯖꯤꯛ ꯍꯧꯖꯤꯛ ꯄꯥꯟꯕꯤꯔꯤꯕ ꯁꯔꯀꯥꯔ, ꯂꯩꯕꯤꯔꯤꯕ, ꯑꯩꯈꯣꯏ ꯍꯧꯖꯤꯛ ꯔꯨꯂꯤꯡꯗ ꯂꯩꯕꯤꯔꯤꯕ, ꯑꯗꯨꯒ ꯑꯣꯄꯣꯖꯤꯁꯟꯗ ꯂꯩꯕꯤꯔꯤꯕ ꯑꯩꯈꯣꯏꯒꯤ MLA 10 ꯆꯠꯈ꯭ꯔꯦ, ꯂꯩꯍꯧꯔꯤꯕ 50 ꯑꯁꯦ ꯃꯈꯣꯏꯒꯤ ꯃꯊꯛꯇ ꯅꯠꯇꯅ ꯑꯩꯈꯣꯏꯒꯤ ꯑꯃꯠꯇ ꯂꯩꯔꯣꯏ꯫ ꯑꯗꯨꯕꯨ ꯃꯈꯣꯏ ꯑꯁꯤ ꯑꯩꯈꯣꯏꯅ ꯀꯃꯥꯏꯅ ꯇꯧꯅ ꯃꯁꯤꯒꯤ ꯑꯩꯈꯣꯏꯒꯤ ꯄꯥꯟꯗꯝ ꯑꯁꯦ, ꯃꯈꯣꯏꯒꯤ ꯃꯑꯣꯡ ꯑꯁꯤꯗ ꯃꯈꯣꯏ ꯑꯁꯤꯕꯨ ꯑꯩꯈꯣꯏꯅ ꯀꯃꯥꯏꯅ ꯇꯧꯅ ꯊꯕꯛ ꯑꯗꯨꯒ ꯊꯧꯔꯝꯁꯤꯡ ꯑꯁꯤ ꯃꯈꯣꯏꯗ ꯗꯥꯏꯇ ꯇꯧꯍꯟꯒꯗꯒꯦ ꯍꯥꯏꯕꯁꯤ ꯃꯦꯟ ꯑꯣꯏꯅ ꯅꯆꯥ ꯑꯃ ꯑꯣꯏꯅ ꯑꯗꯨꯒ ꯃꯅꯤꯄꯨꯔꯒꯤ ꯅꯨꯄꯤ ꯑꯃ ꯑꯣꯏꯅ ꯑꯩꯅ ꯍꯥꯏꯖꯕꯗꯤ, ꯍꯧꯖꯤꯛ ꯍꯧꯖꯤꯛ ꯃꯈꯣꯏꯅ ꯑꯦꯅꯤ ꯄ꯭ꯔꯣꯕ꯭ꯂꯦꯝ ꯑꯃ ꯊꯣꯛꯄ ꯃꯇꯝꯗ ꯍꯦꯛ ꯇꯧꯕꯒ ꯗꯦꯜꯂꯤꯗ, ꯑꯣꯄꯣꯖꯤꯁꯟ ꯑꯣꯏꯒꯦꯔꯥ ꯗꯦꯜꯂꯤꯗ, ꯑꯗꯒꯤ ꯔꯨꯂꯤꯡ ꯑꯣꯏꯒꯦꯔꯥ ꯗꯦꯜꯂꯤꯗ꯫ ꯑꯗꯨꯅ ꯃꯁꯤꯒꯤ ꯔꯨꯠ ꯑꯁꯦ ꯊꯤꯡꯖꯤꯟꯅꯅꯕꯒꯤꯗꯃꯛꯇ ꯑꯩꯈꯣꯏ ꯅꯨꯄꯤ ꯈꯨꯗꯤꯡꯃꯛ ꯍꯧꯕꯤꯔꯛꯎ, ꯑꯗꯨꯒ ꯑꯦꯌꯥꯔꯄꯣꯔꯠꯇ ꯍꯥꯏꯔꯤꯕ MLA 50 ꯑꯁꯦ ꯑꯃ ꯈꯪꯗꯦ ꯑꯃ ꯈꯪꯗꯦ ꯗꯦꯜꯂꯤꯗ ꯆꯠꯄ ꯌꯥꯗꯅꯕ ꯊꯤꯡꯖꯤꯟꯕꯤꯕ꯫ ꯃꯁꯤꯒꯤ ꯃꯇꯝꯁꯤ ꯈꯛꯇꯗ ꯏꯟꯗꯤꯌꯟ ꯁꯔꯀꯥꯔꯁꯨ ꯁꯣꯏꯗꯅ ꯇꯥꯔꯛꯀꯅꯤ꯫ ꯀꯔꯤ ꯍꯥꯏꯅ, ꯀꯔꯤ ꯃꯔꯝꯒꯤꯗꯃꯛꯇ ꯃꯈꯣꯏꯅ ꯗꯦꯜꯂꯤꯗ ꯂꯥꯛꯇ꯭ꯔꯤꯕꯅꯣꯅ? ꯃꯇꯝꯁꯤꯃꯛꯇꯗꯗꯤ ꯄ꯭ꯔꯥꯏꯝ ꯃꯤꯅꯤꯁꯇꯔꯁꯤꯁꯨ ꯃꯐꯝꯁꯤꯗ ꯂꯥꯛꯀꯅꯤ, ꯑꯦꯅꯤ ꯑꯃ ꯑꯣꯏꯒꯦꯔꯥ ꯑꯣꯏꯒꯦꯔꯥ, ꯍꯥꯏꯔꯤꯕ ꯃꯤꯁꯤꯡꯁꯦ ꯃꯐꯝꯁꯤꯗ ꯂꯥꯛꯑꯅꯤ꯫ ꯑꯗꯨꯅ ꯃꯦꯟ ꯑꯣꯏꯅ ꯅꯆꯥꯒꯤ ꯋꯥꯈꯜꯗꯗꯤ ꯍꯥꯏꯔꯤꯕ ꯄꯣꯠ ꯑꯁꯦ ꯑꯗꯨ ꯑꯗꯥ ꯈꯪꯗꯦ, ꯃꯣꯏꯅ ꯇꯧꯅꯤꯡꯕ ꯊꯕꯛ ꯇꯧꯔꯛꯁꯅꯨ, ꯑꯗꯨꯕꯨ ꯑꯩꯈꯣꯏ ꯁꯤꯕ ꯀꯤꯗꯅ ꯃꯈꯣꯏ ꯆꯠꯀꯗꯧꯔꯤꯕ ꯑꯃ ꯈꯪꯗꯦ ꯑꯃ ꯈꯪꯗꯦ ꯗꯦꯜꯂꯤꯗ ꯆꯠꯀꯗꯧꯔꯤꯕꯁꯤꯡꯁꯦ, ꯃꯈꯣꯏ ꯑꯁꯦ ꯑꯩꯈꯣꯏ ꯑꯦꯌꯥꯔꯄꯣꯔꯠꯇ ꯃꯈꯣꯏꯕꯨ ꯊꯤꯡꯕ ꯍꯥꯏꯕꯁꯦ ꯁꯤꯅ ꯑꯔꯣꯏꯕ ꯑꯗꯨꯒ ꯈ꯭ꯋꯥꯏꯗꯒꯤ ꯐꯖꯕ ꯋꯥꯐꯝꯅꯤ ꯍꯥꯏꯅ ꯑꯩꯒꯤ ꯋꯥꯈꯜꯂꯣꯟꯗ ꯊꯝꯖꯩ꯫ ꯃꯔꯝ ꯏꯅꯥꯎꯁꯤꯡ, ꯃꯈꯣꯏꯒꯤꯗꯃꯛꯇ ꯑꯩꯈꯣꯏ ꯑꯍꯤꯡ ꯌꯥꯔꯦꯛꯑꯒ ꯂꯩꯖꯔꯤꯕ꯫ ꯂꯩꯕ ꯃꯇꯝꯁꯤꯗ ꯍꯪꯖꯩ, ꯅꯥꯒꯥ ꯏꯆꯤꯟ ꯏꯅꯥꯎꯗ ꯑꯩꯅ ꯍꯪꯖꯩ, "ꯗꯗꯥ, ꯅꯈꯣꯏ, ꯑꯩꯈꯣꯏꯁꯦ ꯍꯧꯖꯤꯛ ꯍꯧꯖꯤꯛꯀꯤ ꯑꯣꯏꯅꯗꯤ ꯑꯍꯥꯟꯕꯗꯗꯤ ꯃꯈꯣꯏꯒꯤ ꯀꯨꯀꯤ ꯆꯤꯟ ꯀꯨꯀꯤꯁꯤꯡꯁꯤꯅ ꯇꯧꯔꯛꯏꯕ ꯄꯣꯖꯤꯁꯟꯁꯦ ꯑꯍꯥꯟꯕꯗꯗꯤ ꯃꯈꯣꯏ ꯑꯩꯈꯣꯏ ꯃꯩꯇꯩ ꯈꯛꯇꯒꯤ ꯑꯣꯏꯕꯒꯤ ꯂꯥꯂꯣꯡꯗ ꯇꯧꯔꯝꯃꯤ꯫ ꯑꯗꯨꯕꯨ ꯉꯁꯤꯗꯤ ꯃꯈꯣꯏꯅ ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯇꯥꯜꯂꯛꯑꯕꯁꯤꯗꯗꯤ ꯑꯩꯈꯣꯏꯒꯤ ꯏꯟꯇꯤꯒ꯭ꯔꯤꯇꯤꯁꯦ ꯁꯣꯛꯄ ꯍꯧꯔꯛꯑꯦ꯫ ꯑꯗꯣ ꯗꯗꯥ, ꯃꯁꯤꯗ ꯅꯈꯣꯏ ꯇꯨꯃꯤꯟꯅ ꯂꯩꯕꯤꯒꯗ꯭ꯔꯥ? ꯃꯔꯝꯗꯤ ꯅꯈꯣꯏꯅ ꯀꯔꯤꯒꯨꯝꯕ XYZ ꯑꯃꯅ ꯑꯅꯗꯔ ꯁ꯭ꯇꯦꯠ ꯑꯃꯗ ꯆꯠꯄ ꯃꯇꯝꯗ, ꯃꯐꯝꯗꯨꯒꯤ ꯃꯤ ꯑꯃꯅ "Where you come from?" ꯍꯥꯏꯅ ꯍꯥꯏꯔꯛꯄ ꯃꯇꯝꯗ, ꯑꯗꯣꯝ ꯑꯗꯣꯝꯒꯤ ꯂꯝ, ꯍꯥꯏꯕꯗꯤ ꯃꯩꯇꯩ ꯄꯥꯡꯒꯜꯗ ꯑꯣꯏꯔꯒꯁꯨ, ꯅꯥꯒꯥ ꯏꯆꯤꯟ ꯏꯅꯥꯎꯗ ꯑꯣꯏꯔꯒꯁꯨ, ꯑꯗꯨꯒ ꯍꯥꯟꯅ ꯂꯩꯖꯔꯝꯂꯤꯕ, ꯑꯩꯈꯣꯏꯒꯤ ꯐꯨꯔꯨꯞꯇ ꯂꯩꯖꯔꯝꯂꯤꯕ, ꯑꯩꯈꯣꯏ ꯃꯁꯦꯟ ꯅꯨꯡꯁꯤ ꯆꯥꯟꯅꯅ ꯂꯩꯔꯝꯂꯤꯕ ꯀꯨꯀꯤ ꯀꯥꯡꯕꯨ ꯑꯣꯏꯔꯒꯁꯨ, "I come from Manipur" ꯍꯥꯏꯕ ꯋꯥꯍꯩꯁꯦ ꯅꯠꯇꯅ ꯃꯣꯏ ꯑꯇꯩ ꯍꯥꯏꯗꯦ꯫ ꯃꯁꯤ ꯗꯗꯥ ꯆꯨꯝꯃꯤꯕ꯭ꯔꯥ ꯍꯥꯏꯕ ꯃꯇꯝꯗ ꯃꯥꯅ ꯑꯩꯕꯨ ꯑꯦꯄ꯭ꯔꯤꯁꯤꯌꯦꯠ ꯇꯧꯕꯤꯔꯛꯑꯦꯕ꯫ ꯑꯗꯨ ꯑꯣꯏꯇꯥꯔꯒꯗꯤ ꯍꯧꯖꯤꯛ ꯑꯩꯈꯣꯏꯒꯤ ꯁꯣꯛꯅꯔꯤꯕ ꯂꯥꯟ ꯑꯁꯤ ꯏꯔꯥꯏ ꯂꯥꯏ, ꯂꯣꯏꯁꯤꯟꯕ ꯂꯥꯏ, ꯁꯣꯂꯨꯁꯟ ꯂꯥꯏ꯫ ꯀꯔꯤꯅ ꯑꯩꯈꯣꯏ ꯍꯧꯖꯤꯛ ꯄꯥꯟꯕꯤꯔꯤꯕ ꯑꯅꯗꯔ MLA 50 ꯑꯁꯦ, ꯃꯈꯣꯏ ꯑꯁꯦ ꯗꯦꯜꯂꯤꯗ ꯆꯠꯄ ꯁꯨꯡꯌꯥ ꯌꯥꯔꯣꯏ꯫ ꯃꯈꯣꯏꯅ ꯑꯩꯈꯣꯏꯒꯤ ꯋꯥꯔꯣꯏꯁꯤꯟ ꯂꯣꯏꯁꯤꯟꯒꯗꯕꯅꯤ꯫ ꯀꯔꯤ ꯃꯔꯝꯒꯤ ꯅꯈꯣꯏ ꯗꯦꯜꯂꯤꯗ ꯂꯥꯛꯇ꯭ꯔꯤꯕꯅꯣ ꯍꯥꯏꯕ ꯃꯇꯝꯗ ꯑꯩꯈꯣꯏꯒꯤ ꯏꯃꯥ ꯏꯕꯦꯟꯁꯤꯡꯅ ꯌꯥꯗꯦ ꯍꯥꯏꯕꯗꯣ ꯍꯥꯏꯍꯜꯂꯁꯦꯕ꯫ ꯀꯔꯤ ꯃꯔꯝꯒꯤ ꯌꯥꯔꯛꯇ꯭ꯔꯤꯕꯅꯣ ꯍꯥꯏꯔꯛꯄ ꯃꯇꯝꯗ ꯀꯝꯄꯜꯁꯔꯤ ꯄ꯭ꯔꯥꯏꯝ ꯃꯤꯅꯤꯁꯇꯔꯁꯤ ꯏꯃꯤꯗꯤꯌꯦꯠꯂꯤ ꯑꯩꯈꯣꯏꯒꯤ ꯃꯐꯝꯁꯤꯗ ꯊꯨꯡꯉꯕ ꯌꯥꯏ꯫ ꯃꯗꯨꯒꯤ ꯃꯇꯝꯗꯨꯗ ꯃꯈꯣꯏꯅ ꯑꯩꯈꯣꯏꯒꯤ ꯋꯥ ꯇꯥꯒꯅꯦꯕ꯫ ꯑꯗꯨꯅ ꯂꯩꯕꯤꯔꯤꯕ ꯏꯆꯤꯜ ꯏꯅꯥꯎ ꯄꯨꯝꯅꯃꯛꯅ ꯀꯤꯕꯁꯨ ꯇꯧꯕꯤꯒꯅꯨ꯫ ꯑꯩꯈꯣꯏ ꯍꯧꯖꯤꯛ ꯂꯩꯔꯤꯕ ꯑꯩꯈꯣꯏ ꯏꯃꯥ ꯏꯆꯥꯁꯤꯡꯁꯦ ꯊꯣꯛꯄꯤꯔꯛꯏ, ꯑꯗꯨꯕꯨ ꯑꯩꯈꯣꯏꯗꯤ ꯌꯨꯅꯤꯇꯤ ꯋꯥꯠꯂꯤ꯫ ꯑꯗꯨꯒ ꯑꯃ ꯂꯣꯏꯁꯤꯜꯂꯛꯄꯅ, ꯌꯥꯔꯒꯗꯤ ꯑꯩꯈꯣꯏꯒꯤ ꯒ꯭ꯔꯨꯞ ꯒ꯭ꯔꯨꯞ ꯈꯥꯏꯗꯣꯛꯇꯅ ꯃꯁꯤꯗ CSO ꯈꯪꯗꯦ, ꯀ꯭ꯂꯕ ꯈꯪꯗꯦ, ꯑꯣꯔꯒꯅꯥꯏꯖꯦꯁꯟ ꯈꯪꯗꯦ, ꯄꯨꯝꯅꯃꯛ ꯑꯁꯤ ꯂꯣꯏꯅ ꯇꯦꯟꯁꯤꯟꯕꯤꯔꯒ, ꯌꯥꯔꯒꯗꯤ ꯃꯅꯤꯄꯨꯔ ꯍꯥꯏꯕꯁꯤꯒꯤ ꯅꯤꯄꯥ ꯑꯃꯁꯨꯡ ꯅꯨꯄꯤ ꯍꯥꯏꯕ ꯄꯣꯠꯁꯤꯗ ꯂꯣꯏꯁꯤꯜꯂꯒ ꯑꯩꯈꯣꯏ ꯑꯄꯨꯟꯕꯅ ꯊꯥꯏꯅꯒꯤ ꯏꯄꯥ ꯏꯄꯨꯅ ꯑꯄꯨꯟꯕꯅ ꯄꯥꯡꯒꯜꯅꯤ ꯍꯥꯏꯕ ꯋꯥꯐꯝꯗꯣ ꯑꯗꯨ ꯊꯝꯅꯅꯕꯒꯤꯗꯃꯛꯇ ꯑꯩꯈꯣꯏ ꯑꯄꯨꯟꯕꯒꯤ ꯁꯛꯇꯝꯗ ꯁꯥꯁꯤ꯫ ꯑꯗꯨꯒ ꯍꯧꯖꯤꯛ ꯊꯣꯛꯄꯤꯔꯤꯕ ꯑꯣꯔꯒꯅꯥꯏꯖꯦꯁꯟꯁꯤꯡꯁꯤ, ꯂꯥꯛꯏꯕ ꯑꯩꯈꯣꯏ ꯏꯃꯥ ꯏꯆꯥꯁꯤꯡꯁꯤꯅ ꯃꯐꯝ ꯃꯐꯝꯗꯨꯗ ꯆꯠꯂꯒ ꯃꯈꯣꯏꯗ ꯑꯩꯈꯣꯏ ꯄꯨꯟꯁꯤꯟꯅꯅꯕ ꯋꯥꯁꯤꯃꯁꯨ ꯃꯦꯟ ꯑꯣꯏꯅ ꯊꯝꯁꯤ ꯍꯥꯏꯕ ꯋꯥꯐꯝꯁꯤꯒ ꯊꯝꯖꯒꯦ꯫ ꯑꯗꯨꯒ ꯑꯩ ꯃꯇꯥꯡ ꯑꯁꯤꯗ ꯂꯣꯏꯁꯤꯟꯖꯔꯒꯦ꯫ ꯆꯣꯡꯊꯥꯝ ꯑꯃꯨꯕꯤ, ꯑꯣꯏꯅꯥꯝ ꯃꯩꯔꯥ ꯄꯥꯏꯕꯤ ꯂꯨꯞ ꯑꯃꯗꯤ ꯑꯦꯝ ꯎꯃꯥꯁꯤꯅꯤ, ꯁꯂꯥꯝ ꯂꯩꯀꯥꯏ ꯁꯒꯣꯜꯕꯟ, ꯑꯍꯨꯝꯁꯤ ꯈꯛꯇꯃꯛ ꯉꯥꯏꯍꯧꯔꯕꯅꯤ꯫ ꯃꯃꯥꯡꯗ ꯂꯦꯡꯁꯤꯟꯕꯤꯔꯤꯕꯤ ꯏꯃꯥꯁꯤꯡ, ꯂꯦꯡꯕꯤꯔꯛꯂꯤꯕ ꯃꯅꯤꯄꯨꯔꯒꯤ ꯀꯥꯆꯤꯟ ꯀꯣꯌꯥꯗꯒꯤ ꯂꯦꯡꯕꯤꯔꯛꯂꯤꯕ ꯏꯃꯥꯁꯤꯡ ꯄꯨꯝꯅꯃꯛꯄꯨ ꯈꯨꯔꯨꯝꯖꯔꯤ꯫ ꯑꯩ ꯁꯒꯣꯜꯕꯟꯗꯒꯤꯅꯤ, ꯃꯩꯔꯥ ꯄꯥꯏꯕꯤꯒꯤ ꯃꯦꯝꯕꯔ ꯑꯃꯈꯛ ꯑꯣꯏꯖꯕꯅꯤ, ꯁꯒꯣꯜꯕꯟ ꯕꯤꯖꯣꯏ ꯒꯣꯕꯤꯟꯗꯗꯒꯤ꯫ ꯃꯌꯥꯝꯅ ꯍꯥꯏꯕ ꯌꯥꯕ ꯋꯥꯐꯝ ꯀꯌꯥ ꯑꯃ ꯍꯥꯏꯕꯤꯈ꯭ꯔꯦ, ꯊꯝꯕꯤꯈ꯭ꯔꯦ, ꯄꯨꯝꯅꯃꯛ ꯄꯨꯛꯅꯤꯡ ꯂꯧꯁꯤꯡ ꯑꯣꯏꯁꯤꯟꯖꯔꯦ꯫ ꯑꯗꯨꯕꯨ ꯇꯥꯅꯤꯡꯕ ꯋꯥꯐꯝ ꯑꯃꯗꯤ ꯏꯇꯥ ꯇꯥꯕ ꯐꯪꯗ꯭ꯔꯤ꯫ ꯍꯧꯖꯤꯛ ꯍꯧꯖꯤꯛ ꯗꯔꯀꯥꯔ ꯑꯣꯏꯔꯤꯕꯁꯦ ꯑꯩꯈꯣꯏ ꯍꯧꯖꯤꯛ ꯀꯔꯤ ꯇꯧꯁꯤꯒꯦ ꯁꯤꯅꯤ꯫ ꯍꯧꯖꯤꯛ ꯀꯔꯤ ꯇꯧꯁꯤ? ꯑꯩꯈꯣꯏꯅ ꯂꯥꯛꯏꯕꯁꯦ, ꯑꯩꯈꯣꯏꯅ ꯅꯤꯡꯉꯤꯕ, ꯑꯩꯈꯣꯏꯅ ꯀꯔꯤ ꯇꯧꯁꯤꯒꯦ ꯍꯥꯏꯕꯁꯦ ꯃꯩꯔꯥ ꯑꯃꯇꯪ ꯐꯪꯒꯗ꯭ꯔꯥ, ꯃꯩꯔꯥ ꯑꯃꯇꯪ ꯆꯨꯈꯠꯄꯤꯒꯗ꯭ꯔꯥ ꯍꯥꯏꯕꯗꯨ ꯂꯥꯛꯆꯕꯅꯤ꯫ ꯑꯗꯨꯅ ꯑꯍꯥꯟꯕ ꯁꯤꯗ ꯑꯖꯦꯟꯗꯥ ꯄꯔꯦꯡꯁꯦ ꯌꯥꯎꯔꯤꯕꯁꯦ, ꯁꯦꯟꯇ꯭ꯔꯦꯜ ꯐꯣꯔꯁꯁꯤꯡꯅ ꯐꯨꯔꯨꯞꯁꯤꯡꯗ ꯃꯥꯟꯅꯗꯕ ꯃꯤꯠꯌꯦꯡ ꯎꯠꯄ ꯍꯥꯏꯕꯁꯤꯗꯤ ꯎꯠꯀꯅꯤ꯫ ꯀꯔꯤꯒꯤꯅꯣ ꯍꯥꯏꯕ ꯃꯇꯝꯗ ꯃꯣꯏ ꯑꯣꯔꯗꯔ ꯐꯪꯗꯦ꯫ ꯃꯣꯏꯅ ꯑꯣꯔꯗꯔ ꯇꯧꯗꯦ, ꯃꯣꯏꯅ ꯊꯕꯛ ꯇꯧꯗꯣꯔꯤꯁꯦ ꯃꯊꯛꯇꯒꯤ ꯑꯣꯔꯗꯔ ꯄꯤꯔꯛꯑꯀꯥꯟꯗꯅꯦꯕꯀꯣ꯫ ꯁꯤꯅ ꯑꯩꯈꯣꯏꯅ ꯃꯈꯣꯏꯗꯒꯤ ꯑꯣꯔꯗꯔ ꯑꯃ ꯂꯧꯕ ꯗꯔꯀꯥꯔ ꯑꯣꯏꯔꯦ, ꯍꯥꯏꯕꯗꯤ ꯑꯣꯔꯗꯔꯗꯨ ꯄꯤꯍꯟꯕ ꯗꯔꯀꯥꯔ ꯑꯣꯏꯔꯦ꯫ ꯍꯧꯖꯤꯛ ꯃꯃꯥꯡꯒꯤ ꯏꯆꯦ ꯑꯃꯅ ꯍꯥꯏꯈꯤꯕꯤꯈꯤꯕꯗ, ꯑꯩꯈꯣꯏꯒꯤ ꯊꯥꯒꯠꯂꯤꯕ ꯃꯦꯝꯕꯔ 50ꯁꯤꯅ ꯃꯥꯒꯤ ꯃꯥꯒꯤ ꯇꯧꯐꯝ ꯊꯣꯛꯄ ꯃꯊꯧꯗꯨ ꯇꯧꯗꯕꯅ ꯉꯁꯤ ꯑꯩꯈꯣꯏꯅ ꯈꯝ ꯊꯦꯡꯅ ꯋꯥꯔꯤꯅꯦꯕꯀꯣ꯫ ꯑꯗꯣ ꯍꯧꯖꯤꯛ ꯑꯩꯈꯣꯏꯅ ꯑꯩꯅ ꯑꯃꯨꯛ ꯍꯪꯖꯅꯤꯡꯕ ꯋꯥꯐꯝꯗꯤ ꯃꯌꯥꯝꯗ, ꯉꯁꯤ ꯂꯦꯡꯕꯤꯔꯛꯂꯤꯕ ꯃꯥꯏꯀꯩ ꯈꯨꯗꯤꯡꯒꯤ ꯏꯃꯥ ꯏꯕꯦꯜ ꯄ꯭ꯔꯖꯥꯁꯤꯡꯁꯤꯗ ꯍꯪꯖꯅꯤꯡꯉꯤꯕꯁꯤ, ꯃꯅꯤꯄꯨꯔꯁꯤꯕꯨ ꯑꯩꯈꯣꯏ ꯈꯛꯇꯒꯤꯔꯕ, ꯃꯩꯇꯩꯒꯤꯔꯕ? ꯃꯅꯤꯄꯨꯔꯗ ꯇꯥꯔꯤꯕ ꯂꯨꯞ ꯃꯌꯥꯝꯁꯦ ꯀꯨꯀꯤꯒ ꯃꯩꯇꯩꯒ ꯂꯥꯟ ꯇꯧꯅꯔꯦ, ꯂꯨꯞ ꯑꯇꯩꯁꯤꯅ ꯌꯦꯡꯉꯒ ꯂꯩꯒꯗ꯭ꯔꯕ ꯈꯨꯕꯥꯛ ꯈꯨꯔꯒ? ꯀꯔꯤꯒꯨꯝꯕ ꯃꯣꯏ ꯑꯃꯗ ꯂꯥꯟ ꯇꯥꯔꯛꯑꯒꯗꯤ ꯑꯩꯈꯣꯏ ꯑꯃꯨꯛ ꯌꯦꯡꯒꯗ꯭ꯔꯕ? ꯑꯗꯨꯅ ꯁꯤꯗꯩꯁꯤꯗ ꯂꯩꯔꯤꯕ ꯃꯩꯇꯩ ꯂꯩꯕꯥꯛꯇ ꯃꯩꯇꯩ ꯏꯃꯥꯒꯤ ꯃꯍꯤ ꯃꯆꯨꯝ ꯆꯥꯔꯒ ꯂꯩꯔꯤꯕ ꯏꯆꯤꯜ ꯏꯅꯥꯎꯁꯤꯡꯅ ꯃꯩꯇꯩꯅ ꯂꯥꯟ ꯇꯧꯔꯤꯕꯁꯦ ꯂꯥꯟ ꯄꯥꯡꯕꯤꯌꯨ, ꯄꯥꯡꯒꯜꯅ ꯄꯥꯡꯕꯤꯌꯨ, ꯋꯥꯈꯜꯅ ꯄꯥꯡꯕꯤꯌꯨ, ꯄꯩꯁꯥꯅ ꯄꯥꯡꯕꯤꯌꯨ꯫ ꯀꯔꯤ ꯑꯩꯈꯣꯏ ꯁꯣꯠꯊꯒꯅꯤ? ꯇꯨꯃꯤꯟꯅ ꯇꯨꯃꯤꯟꯅ ꯁꯨꯝ ꯑꯩꯒꯤ ꯁꯔꯨꯛ ꯌꯧꯔꯛꯇ꯭ꯔꯤ, ꯑꯩꯒꯤ ꯁꯔꯨꯛ ꯌꯧꯔꯛꯇ꯭ꯔꯤ ꯍꯥꯏꯗꯅ ꯂꯩꯒꯗ꯭ꯔꯕ? ꯑꯗꯨꯅ ꯍꯥꯏꯖꯅꯤꯡꯕꯗꯤ ꯃꯌꯥꯝ ꯑꯃꯅꯤ, ꯃꯇꯝꯁꯨ ꯇꯦꯟꯁꯤꯜꯂꯦ꯫ ꯑꯗꯨꯅ ꯑꯩꯅ ꯍꯧꯖꯤꯛ ꯑꯃꯨꯛ ꯍꯥꯏꯖꯅꯤꯡꯕꯁꯤꯅ ꯑꯩꯈꯣꯏꯒꯤ ꯀꯦꯟꯗ꯭ꯔꯗ ꯂꯩꯔꯤꯕ MLAꯁꯤꯡ ꯃꯊꯧ ꯍꯥꯞꯁꯦꯕ꯫ ꯃꯃꯥꯡꯗꯁꯨ ꯍꯥꯏꯕꯤꯈ꯭ꯔꯦꯀꯣ, ꯃꯊꯧ ꯍꯥꯞꯁꯤ ꯍꯥꯏꯕꯗꯤ ꯃꯥꯅ ꯚꯣꯠꯇ ꯂꯥꯛꯄ ꯉꯝꯕ ꯖꯒꯥ ꯉꯥꯛꯇꯅꯦ ꯑꯩꯈꯣꯏꯅ ꯂꯩꯔꯤꯕꯁꯤꯡꯁꯦ꯫ ꯑꯗꯨ ꯑꯣꯏꯔꯒꯗꯤ ꯉꯁꯥꯏ ꯍꯥꯏꯕꯤꯕ ꯑꯗꯨꯃꯥꯏꯅ ꯂꯥꯛꯑꯣ, ꯁꯤꯗꯩꯁꯤꯗ ꯁꯤ ꯇꯧꯔꯤꯁꯤ ꯂꯥꯛꯑꯣ, ꯅꯪꯅ ꯁꯤ ꯀꯔꯤ ꯉꯝꯗꯕꯅꯣ ꯍꯥꯏꯕꯗꯣ ꯑꯩꯈꯣꯏ ꯍꯪꯕ ꯃꯊꯧ ꯇꯥꯏ꯫ ꯑꯗꯨꯅ ꯃꯈꯣꯏꯗ ꯂꯩꯇ꯭ꯔꯤꯕ ꯄꯋꯥꯔꯗꯣ ꯂꯩꯇꯦ ꯍꯥꯏꯔꯗꯤ ꯑꯩꯈꯣꯏꯗ ꯈꯪꯍꯜꯂꯣ꯫ ꯂꯩꯇꯦ ꯍꯥꯏꯕꯗꯤ ꯈꯪꯍꯜꯂꯣ, ꯂꯩꯇ꯭ꯔꯗꯤ ꯃꯉꯣꯟꯗ ꯀꯔꯤ ꯍꯥꯏꯔꯨꯅꯤ? ꯄꯋꯥꯔ ꯂꯩꯕ ꯃꯐꯝꯗ ꯍꯥꯏꯕ ꯇꯥꯔꯦ꯫ ꯑꯗꯨꯅ ꯑꯩꯈꯣꯏꯅ ꯈꯜꯂꯤꯕ, ꯑꯩꯈꯣꯏꯅ ꯄꯋꯥꯔ ꯄꯤꯔꯤꯕ MLAꯁꯤꯡꯁꯦ ꯃꯁꯥ ꯃꯁꯥꯗ ꯄꯋꯥꯔ ꯌꯥꯎꯗꯕ ꯍꯪꯂꯥꯏ ꯉꯥꯛꯇ ꯑꯣꯏꯔꯦ꯫ ꯑꯗꯨꯅꯅꯤ ꯑꯩꯈꯣꯏ ꯃꯥ ꯍꯪꯂꯥꯏ ꯅꯠꯇꯦ, ꯑꯩꯈꯣꯏꯅ ꯅꯈꯣꯏꯗ ꯄꯋꯥꯔ ꯄꯤꯔꯤ ꯍꯥꯏꯕꯁꯦ ꯍꯟꯖꯤꯟꯅ ꯑꯃꯨꯛ ꯈꯪꯍꯟꯁꯤ꯫ ꯑꯗꯨꯅ ꯑꯃꯨꯛꯀꯁꯨ ꯍꯟꯅ ꯍꯥꯏꯖꯒꯦ, ꯃꯩꯇ꯭ꯔꯕ ꯃꯩꯇꯩ ꯂꯝꯗꯝ ꯀꯪꯂꯩꯄꯥꯛꯁꯤꯗ ꯈꯨꯟꯗꯥ ꯈꯣꯏꯗꯥ ꯂꯩꯔꯤꯕ ꯑꯩꯈꯣꯏꯒꯤ ꯀꯨꯔꯨꯞ ꯆꯥ ꯈꯨꯗꯤꯡꯃꯛꯅ ꯃꯩꯇꯩꯒ ꯀꯨꯀꯤꯒ, ꯀꯨꯀꯤ ꯃꯤꯂꯤꯇꯦꯟꯠꯁꯤꯡꯒ ꯁꯣꯛꯅꯔꯤꯕ ꯂꯥꯟꯐꯝ ꯑꯁꯤ ꯁꯔꯨꯛ ꯌꯥꯕꯤꯌꯨ, ꯂꯥꯟ ꯄꯥꯡꯕꯤꯌꯨ꯫ ꯄꯥꯡꯒꯜꯅ, ꯂꯧꯁꯤꯡꯅ, ꯀꯔꯤꯅ ꯄꯥꯡꯉꯒꯗꯤ ꯑꯩꯈꯣꯏ ꯏꯔꯝꯗꯝꯁꯤꯒꯤ ꯄ꯭ꯔꯖꯥꯅꯤ ꯍꯥꯏꯕ ꯌꯥꯒꯗꯒꯦ ꯍꯥꯏꯕꯗꯨ ꯍꯌꯦꯡ ꯑꯩꯈꯣꯏ ꯃꯩꯇꯩꯅ ꯑꯃꯨꯛ ꯅꯈꯣꯏꯒꯤꯗꯃꯛꯇ ꯃꯇꯦꯡ ꯄꯥꯡꯕ ꯉꯝꯅꯕ ꯃꯩꯇꯩ ꯂꯩꯕꯥꯛ ꯃꯩꯇꯩ ꯈꯛꯇꯒꯤ ꯅꯠꯇꯦ ꯍꯥꯏꯕꯁꯤ ꯊꯝꯖꯔꯒ ꯑꯩ ꯇꯦꯟꯖꯟꯖꯒꯦ꯫ ꯑꯅꯧꯕꯤ ꯑꯣꯏꯅ ꯃꯩꯔꯥ ꯄꯥꯏꯕꯤ ꯂꯨꯞꯀꯤ ꯖꯦꯅꯔꯦꯜ ꯁꯦꯀ꯭ꯔꯦꯇꯔꯤ ꯏꯁꯥꯒꯤ ꯋꯥꯔꯣꯜ ꯊꯝꯕꯤꯅꯕꯒꯤꯗꯃꯛꯇ ꯀꯧꯁꯤꯟꯖꯔꯤ꯫ ꯑꯔꯣꯏꯕ ꯋꯥꯉꯥꯡꯂꯣꯏ ꯑꯣꯏꯅ M ꯎꯃꯥꯁꯤꯅꯤ, ꯁꯂꯥꯝ ꯂꯩꯀꯥꯏ, ꯁꯒꯣꯜꯕꯟ ꯊꯝꯖꯔꯤ꯫ ꯃꯌꯥꯝ ꯑꯔꯣꯏꯕ ꯋꯥꯉꯥꯡꯂꯣꯏꯒꯤ ꯃꯇꯨꯡꯗ ꯃꯣꯗꯔꯦꯇꯔꯅ ꯉꯁꯤꯒꯤ ꯊꯧꯔꯝ ꯀꯟꯚꯦꯟꯁꯟ ꯑꯁꯤꯒꯤ ꯋꯥꯐꯝ ꯊꯝꯕꯤꯒꯅꯤ꯫ ꯉꯁꯤꯒꯤ ꯃꯤꯐꯝ ꯑꯁꯤꯒꯤꯗꯃꯛ, ꯃꯤꯇꯤꯜ ꯑꯁꯤꯒꯤꯗꯃꯛ ꯃꯐꯝ ꯃꯐꯝꯗꯒꯤ ꯂꯦꯡꯕꯤꯔꯛꯂꯤꯕ ꯅꯨꯡꯁꯤꯖꯔꯕ ꯏꯃꯥ ꯏꯕꯦꯟ, ꯏꯆꯦ ꯏꯆꯟ ꯈ꯭ꯋꯥꯏ ꯄꯨꯝꯅꯃꯛꯄꯨꯁꯨ ꯏꯀꯣꯛ ꯅꯣꯟꯖꯔꯤ꯫ ꯉꯁꯤꯒꯤ ꯑꯦꯖꯦꯟꯗꯥ ꯑꯁꯤꯒꯤ ꯃꯔꯨꯑꯣꯏꯅ ꯑꯩꯈꯣꯏꯒꯤ ꯃꯌꯥꯡ ꯁꯤꯐꯥꯏꯁꯤꯡꯅ ꯑꯩꯈꯣꯏꯗ ꯌꯦꯡꯂꯤꯕ ꯃꯤꯠꯌꯦꯡ ꯑꯁꯦ ꯑꯗꯨꯛꯀꯤ ꯃꯇꯤꯛ ꯁꯥꯊꯤꯅ ꯌꯦꯡꯂꯦ ꯍꯥꯏꯕꯁꯤ ꯑꯩꯈꯣꯏ ꯃꯌꯥꯝꯅ ꯈꯪꯅꯔꯕꯅꯤ꯫ ꯃꯔꯝꯗꯤ ꯃꯅꯤꯄꯨꯔꯤ ꯏꯃꯥꯁꯤꯡꯅ ꯀꯪꯂꯥꯗ ꯂꯩꯔꯝꯕ ꯑꯁꯥꯝ ꯔꯥꯏꯐꯜ ꯇꯥꯟꯊꯣꯛꯂꯒ ꯉꯁꯤꯒꯤ ꯂꯨꯆꯤꯡ ꯂꯣꯌꯥꯁꯤꯡꯗ ꯊꯝꯖꯤꯟꯈꯤꯕ ꯑꯗꯨꯒꯨꯝꯂꯕ ꯑꯁꯥꯝ ꯔꯥꯏꯐꯜꯅ ꯑꯩꯈꯣꯏꯗ ꯑꯣꯟꯁꯤꯟꯗꯨꯅ ꯆꯥꯔꯛꯂꯤꯕ ꯑꯁꯤꯒꯨꯝꯂꯕ ꯑꯁꯥꯝ ꯔꯥꯏꯐꯜꯁꯤꯡ ꯑꯁꯤ ꯑꯩꯈꯣꯏꯅ ꯍꯧꯖꯤꯛ ꯏꯃꯥꯁꯤꯡꯅ ꯂꯧꯈꯤꯕ ꯊꯧꯗꯥꯡꯗꯨ ꯂꯧꯔꯒ ꯃꯈꯣꯏꯕꯨ ꯑꯃꯨꯛ ꯇꯛꯊꯣꯛꯄ ꯇꯥꯟꯊꯣꯛꯄꯁꯦ ꯑꯩꯈꯣꯏ ꯃꯇꯝ ꯑꯣꯏꯔꯦ ꯍꯥꯏꯕꯁꯤꯃ ꯑꯩꯅ ꯏꯃꯥ ꯏꯕꯦꯟ ꯃꯌꯥꯝꯒꯤ ꯃꯐꯝꯗ ꯍꯥꯏꯖꯅꯤꯡꯉꯤ꯫ ꯂꯣꯏꯅꯅ ꯃꯅꯤꯄꯨꯔ ꯁꯔꯀꯥꯔꯅ ꯉꯁꯤ ꯐꯥꯎꯕ ꯑꯁꯨꯛ ꯀꯜꯂꯕ ꯂꯥꯟ ꯃꯐꯝ ꯃꯐꯝ ꯈꯨꯗꯤꯡꯗ ꯑꯩꯈꯣꯏꯒꯤ ꯆꯤꯡꯌꯥꯁꯤꯡꯗ ꯇꯥꯖꯔꯤꯕ ꯑꯩꯈꯣꯏꯒꯤ ꯃꯩꯇꯩ ꯐꯨꯔꯨꯞꯄꯨ ꯀꯨꯀꯤ ꯈꯔ ꯈꯛꯇꯅ ꯌꯨꯝ ꯃꯩ ꯊꯥꯗꯣꯛꯇꯅ ꯇꯥꯟꯊꯣꯛꯄꯤꯔꯛꯄꯗꯒꯤ ꯆꯦꯟꯕ ꯃꯐꯝ ꯈꯛꯇꯅ ꯊꯋꯥꯏꯗꯕꯨ ꯍꯤꯡꯉꯗꯤ ꯍꯥꯏꯗꯅ ꯆꯦꯜꯂꯛꯂꯒ ꯃꯐꯝ ꯃꯐꯝ ꯈꯨꯗꯤꯡꯃꯛꯇ ꯔꯤꯂꯤꯐ ꯀꯦꯝꯞ ꯍꯥꯡꯗꯨꯅ ꯂꯩꯔꯤꯕ ꯄꯨꯝꯅꯃꯛ ꯑꯁꯤ ꯌꯦꯡꯂꯒ ꯉꯁꯤ ꯉꯔꯥꯡꯃꯛꯇꯗ ꯑꯗꯨꯒꯨꯝꯂꯕ, ꯀꯔꯤ, ꯀꯩꯅꯣꯗ ꯅꯣꯡꯃꯩ ꯀꯥꯞꯁꯜꯂꯦ ꯍꯥꯏꯗꯅ ꯑꯩꯈꯣꯏ ꯂꯣꯏ ꯎꯅꯔꯕ ꯇꯥꯟꯅꯔꯕ ꯋꯥꯐꯝꯅꯤ꯫ ꯑꯗꯨ ꯍꯥꯏꯔꯤꯕꯁꯤꯡ ꯑꯁꯦ ꯁ꯭ꯇꯦꯠꯀꯤ ꯂꯩꯔꯤꯕ ꯑꯩꯈꯣꯏꯒꯤ ꯁꯔꯀꯥꯔꯁꯤꯅ ꯁꯦꯀꯨꯔꯤꯇꯤ ꯃꯇꯤꯛ ꯆꯥꯅ ꯉꯥꯛꯇꯕꯅ ꯑꯩꯈꯣꯏ ꯂꯧ ꯎꯕ ꯆꯪꯕ ꯉꯝꯗ꯭ꯔꯦ꯫ ꯁꯦꯀꯨꯔꯤꯇꯤ ꯃꯇꯤꯛ ꯆꯥꯅ ꯄꯤꯌꯨ, ꯂꯧ ꯎꯒꯦ ꯍꯥꯏꯕꯁꯦ ꯃꯌꯥꯝꯅ ꯂꯥꯎꯅꯔꯕ ꯋꯥꯐꯝꯅꯤ꯫ ꯑꯗꯨꯕꯨ ꯉꯁꯤ ꯐꯥꯎꯕ ꯍꯥꯏꯔꯤꯕ ꯂꯣꯏꯖꯤꯡ ꯂꯣꯌꯥꯁꯤꯡꯗ ꯑꯩꯈꯣꯏꯒꯤ ꯃꯅꯤꯄꯨꯔ ꯍꯥꯏꯕꯁꯤꯗꯤ ꯑꯅꯝꯕꯅ ꯆꯤꯡꯌꯥꯁꯤꯡꯗ ꯂꯧ ꯎꯔꯒ ꯆꯥꯖꯕꯅꯤ꯫ ꯃꯈꯣꯏꯅ ꯑꯩꯈꯣꯏꯕꯨ ꯂꯧ ꯎꯕ ꯆꯪꯕ ꯃꯇꯝꯗ ꯅꯣꯡꯃꯩꯅ ꯀꯥꯞꯁꯤꯜꯂꯛꯂꯕꯅꯤꯅ ꯃꯤꯌꯥꯝꯁꯤꯡ ꯑꯁꯦ ꯂꯧ ꯎꯕ ꯆꯠꯄ ꯀꯅꯥꯝꯇ ꯉꯝꯅꯗ꯭ꯔꯦ ꯍꯧꯖꯤꯛꯁꯦ꯫ ꯃꯔꯝ ꯑꯗꯨꯅ ꯍꯧꯖꯤꯛ ꯂꯧ ꯎꯗꯗꯅ ꯂꯩꯔꯤꯕꯁꯤꯡꯁꯦ ꯑꯩꯈꯣꯏ ꯇꯨꯡ ꯂꯥꯛꯏꯕ ꯆꯍꯤꯁꯦ ꯑꯩꯈꯣꯏ ꯀꯔꯤ ꯆꯥꯒꯅꯤ, ꯀꯔꯤ ꯊꯛꯀꯅꯤ? ꯃꯔꯝ ꯑꯗꯨꯅ ꯃꯔꯨꯑꯣꯏꯅ ꯉꯁꯤꯒꯤ ꯊꯧꯅꯥ ꯂꯩꯔꯕ ꯏꯃꯥ ꯏꯕꯦꯟꯁꯤꯡꯅ ꯃꯅꯤꯄꯨꯔ ꯁꯔꯀꯥꯔꯅꯁꯨ ꯂꯧꯈꯠꯄꯤꯔꯛꯇ꯭ꯔꯕ, ꯇꯥꯕꯤꯗ꯭ꯔꯕꯁꯦ ꯑꯩꯈꯣꯏ ꯍꯧꯖꯤꯛꯁꯦ ꯑꯩꯈꯣꯏꯅ ꯃꯐꯝ ꯃꯐꯝꯗꯨꯒꯤ ꯉꯥꯛꯑꯒ ꯂꯧ ꯎꯍꯜꯂꯁꯤ ꯍꯥꯏꯕꯁꯤꯃꯁꯨ ꯑꯩ ꯊꯝꯖꯅꯤꯡꯉꯤ꯫ ꯃꯔꯝꯗꯤ ꯃꯁꯤ ꯅꯠꯇ꯭ꯔꯒꯗꯤ ꯑꯩꯈꯣꯏꯁꯦ, ꯑꯩꯈꯣꯏ ꯀꯔꯤ ꯆꯥꯒꯗꯣꯏꯅꯣ ꯍꯥꯏꯕꯁꯤꯃꯁꯨ ꯏꯃꯥ ꯏꯕꯦꯟꯁꯤꯡ ꯇꯤꯟꯕꯤꯕ ꯈꯨꯗꯤꯡꯃꯛꯅ ꯑꯃꯨꯛꯇꯪ ꯈꯟꯊꯃꯤꯟꯅꯁꯤ ꯍꯥꯏꯕ ꯋꯥꯐꯝꯁꯤ ꯍꯥꯏꯖꯔꯒ ꯃꯌꯥꯝꯗꯒꯤ ꯕꯤꯗꯥꯏ ꯂꯧꯖꯔꯤ꯫ ꯑꯦꯜ ꯀꯨꯃꯥꯁꯤꯅꯤ, ꯁꯂꯥꯝ ꯂꯩꯀꯥꯏ, ꯁꯒꯣꯜꯕꯟ꯫ Manipur Women Convention on Manipur Crisis ꯍꯥꯏꯕ ꯊꯤꯝ ꯑꯁꯤꯗ ꯉꯁꯤꯒꯤ ꯀꯟꯚꯦꯟꯁꯟ ꯑꯃ ꯃꯅꯤꯄꯨꯔꯗ ꯂꯩꯕ ꯅꯨꯄꯤ ꯃꯌꯥꯝꯇꯒꯤ ꯑꯣꯏꯕ ꯅꯨꯄꯤ ꯄꯨꯝꯅꯃꯛꯅ ꯁꯔꯨꯛ ꯌꯥꯕ ꯑꯗꯨꯒꯨꯝꯕ ꯃꯤꯐꯝꯅꯤ ꯍꯥꯏꯕ ꯇꯥꯕꯗ ꯑꯩꯍꯥꯛ ꯏꯁꯥꯃꯛ ꯀꯔꯤꯝꯇ ꯑꯩ ꯅꯣꯂꯦꯖ ꯂꯩꯇꯦ, ꯀꯔꯤꯝꯇ ꯈꯪꯖꯕꯁꯨ ꯅꯠꯇꯦ, ꯏꯆꯝ ꯆꯝꯖꯕ ꯅꯣꯡꯃꯒꯤ ꯁꯨꯔꯒ ꯆꯥꯖꯕ ꯑꯗꯨꯒꯨꯝꯕ ꯄ꯭ꯔꯖꯥ ꯑꯃꯅꯤ꯫ ꯑꯩꯍꯥꯛ ꯌꯥꯝ ꯍꯔꯥꯎꯅ ꯃꯅꯤꯄꯨꯔꯒꯤ ꯃꯤꯍꯨꯠ ꯄꯨꯝꯕ ꯑꯈꯪ ꯑꯍꯩ ꯏꯟꯇꯦꯂꯦꯛꯆꯨꯋꯦꯜ ꯃꯌꯥꯝꯅ ꯁꯔꯨꯛ ꯌꯥꯔꯒ ꯉꯁꯤꯃꯛ ꯊꯣꯛꯏꯕ ꯌꯥꯝꯅ ꯁꯦꯟꯁꯤꯇꯤꯚ ꯑꯣꯏꯕ, ꯉꯁꯤ ꯀꯔꯤ, ꯍꯌꯦꯡ ꯀꯔꯤ ꯊꯣꯛꯀꯅꯤ, ꯑꯩꯈꯣꯏꯒꯤ ꯂꯥꯏꯕꯛꯁꯦ ꯀꯗꯣꯝꯗ ꯆꯠꯀꯗꯣꯏꯅꯣ ꯍꯥꯏꯅ ꯈꯪꯗꯕ ꯃꯇꯝ ꯑꯁꯤꯗ ꯋꯥꯔꯦꯞ ꯈꯔꯗꯤ ꯂꯧꯔꯅꯤ꯫ ꯋꯥꯔꯦꯞꯁꯤꯡꯗꯨꯅ ꯑꯩꯈꯣꯏꯒꯤ ꯇꯨꯡꯒꯤ ꯐ꯭ꯌꯨꯆꯔꯒꯤ ꯂꯥꯏꯕꯛ ꯂꯦꯞꯀꯅꯤ ꯍꯥꯏꯕꯒꯤ ꯑꯁꯥꯗ ꯃꯐꯝ ꯑꯁꯤꯗ ꯌꯧꯔꯛꯈꯤꯕꯅꯤ꯫ ꯑꯗꯨꯕꯨ ꯃꯐꯝ ꯑꯁꯤ ꯌꯧꯔꯛꯄ ꯃꯇꯝꯗꯗꯤ ꯑꯩꯒꯤ ꯊꯃꯣꯏꯗ ꯌꯥꯝꯅ ꯅꯨꯡꯉꯥꯏꯇꯕ, ꯄꯦꯟꯗꯕ ꯈꯔ ꯐꯥꯎꯕꯗꯒꯤ ꯑꯩ ꯋꯥꯍꯩ 5-10 ꯑꯁꯤ ꯍꯥꯏꯖꯒꯦ ꯍꯥꯏꯗꯨꯅ ꯃꯊꯛꯁꯤꯗ ꯂꯥꯛꯆꯕꯅꯤ꯫ ꯑꯩ ꯊꯣꯏꯗꯣꯛ ꯍꯦꯟꯗꯣꯛꯅ ꯍꯩꯗꯅ ꯁꯤꯡꯗꯅ ꯀꯩꯒꯨꯝꯕ ꯀꯩꯅꯣ ꯋꯥꯐꯝ ꯈꯔ ꯐꯣꯡꯗꯣꯛꯀꯦ, ꯁꯤꯅ ꯀꯥꯟꯅꯒꯅꯤ ꯍꯥꯏꯕꯒꯤ ꯑꯥꯏꯗꯤꯌꯥꯗ ꯊꯣꯛꯆꯔꯛꯄ ꯅꯠꯇꯦ꯫ ꯉꯁꯤ ꯃꯅꯤꯄꯨꯔꯒꯤ ꯃꯍꯨꯠ ꯁꯤꯟꯗꯨꯅ ꯇꯤꯜꯂꯤꯕ ꯃꯤꯌꯥꯝꯁꯤꯡꯁꯦ ꯑꯩꯅ ꯁꯨꯝ ꯌꯦꯡꯖꯕ ꯃꯇꯝꯗ ꯏꯟꯇꯦꯂꯦꯛꯆꯨꯋꯦꯜ ꯄꯥꯔꯁꯟꯁꯤꯡꯗꯤ ꯏꯌꯥꯎ ꯌꯥꯎꯗꯕ ꯑꯣꯏꯅ ꯎꯖꯩ꯫ ꯃꯁꯤꯃꯛꯁꯨ ꯑꯩꯈꯣꯏꯒꯤ ꯌꯥꯝꯅ ꯂꯥꯏꯕꯛ ꯊꯤꯕꯅꯤ ꯉꯁꯤꯒꯤ ꯑꯁꯨꯛ ꯆꯤꯔꯕ ꯇꯥꯡꯐꯝ ꯑꯁꯤꯗ꯫ ꯑꯗꯨꯒ ꯂꯥꯟ ꯁꯣꯛꯅꯔꯤꯕ ꯂꯥꯟ ꯃꯌꯥꯏꯅꯤ ꯉꯁꯤ ꯑꯩꯈꯣꯏꯅ ꯃꯤꯐꯝ ꯐꯝꯃꯤꯕꯁꯦ꯫ ꯃꯤꯐꯝ ꯐꯝꯕ ꯍꯥꯏꯕꯁꯦ ꯏꯃꯥ ꯏꯕꯦꯟ ꯉꯁꯤ ꯇꯤꯟꯕꯤꯔꯤꯕ ꯃꯌꯥꯝꯒꯤ ꯌꯥꯝꯅ ꯆꯤꯔꯕ ꯑꯗꯨꯒꯨꯝꯕ ꯇꯥꯡꯂꯕ ꯃꯇꯝ ꯑꯗꯣ ꯀꯥꯏꯊꯣꯛꯂꯒ ꯉꯁꯤꯒꯤ ꯀꯟꯚꯦꯟꯁꯟ ꯑꯁꯦ ꯁꯤꯟꯕꯅꯤ꯫ ꯃꯁꯤꯗ ꯂꯧꯒꯗꯕ ꯋꯥꯔꯦꯞꯇꯣ ꯑꯩꯈꯣꯏ ꯍꯧꯖꯤꯛ ꯀꯔꯤ ꯇꯧꯁꯤꯒꯦ ꯍꯥꯏꯕ ꯄꯥꯟꯗꯝꯁꯤꯅ ꯃꯥꯡꯑꯣꯏꯅꯔꯒ ꯍꯌꯦꯡꯗꯒꯤꯗꯤ ꯃꯗꯨꯒꯤ ꯁ꯭ꯇꯦꯞꯇꯣ ꯈꯣꯡ ꯊꯥꯡꯕ ꯍꯧꯅꯕꯒꯤꯗꯃꯛꯇ ꯑꯩꯈꯣꯏ ꯁꯤꯗ ꯆꯪꯁꯤꯜꯂꯛꯄꯅꯤ꯫ ꯃꯁꯤꯗꯁꯨ ꯑꯃꯨꯛ ꯑꯩꯈꯣꯏꯒꯤ ꯄ꯭ꯔꯖꯥ ꯑꯩꯈꯣꯏꯒꯤ ꯊꯃꯣꯏꯗ ꯉꯔꯥꯡꯅ ꯀꯟꯚꯦꯟꯁꯟ ꯑꯃ, ꯉꯁꯤꯅ ꯑꯃ, ꯑꯣꯔ ꯍꯌꯦꯡꯅ ꯀꯅꯥꯒꯤ ꯀꯟꯚꯦꯟꯁꯟ ꯍꯥꯏꯕꯒꯤ ꯀꯣꯛ ꯑꯃ, ꯑꯥꯏꯗꯤꯌꯥ ꯑꯃ ꯂꯩꯔꯦꯕ꯫ ꯃꯁꯤ ꯇꯁꯦꯡꯅ ꯂꯥꯏꯕꯛ ꯊꯤꯕꯅꯤ ꯍꯥꯏꯖꯅꯤꯡꯉꯤ꯫ ꯉꯁꯤ ꯁ꯭ꯇꯦꯠꯀꯤ ꯊꯥꯛꯇ ꯂꯩꯔꯤꯕ ꯑꯣꯔꯒꯅꯥꯏꯖꯦꯁꯟꯁꯤꯡ, CSOꯁꯤꯡ ꯑꯃꯗꯤ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯁꯤꯡ ꯃꯌꯥꯝꯁꯦ ꯑꯃꯠꯇ ꯑꯣꯏꯅ ꯄꯨꯟꯁꯤꯟꯅꯔꯒ ꯃꯅꯤꯄꯨꯔ ꯏꯃꯥꯒꯤꯗꯃꯛ, ꯃꯅꯤꯄꯨꯔ ꯏꯖꯥꯇꯤꯒꯤꯗꯃꯛ ꯑꯗꯨꯒꯨꯝꯕ ꯂꯥꯟꯊꯦꯡ ꯑꯗꯣ ꯑꯩꯈꯣꯏ ꯆꯞ ꯃꯥꯟꯅꯕ ꯐꯤꯔꯦꯞꯇ ꯂꯦꯞꯃꯤꯟꯅꯔꯒ ꯑꯩꯅ ꯑꯩꯒꯤ ꯃꯥꯏꯂꯦꯖ ꯂꯧꯅꯕ ꯍꯣꯠꯅꯗꯕꯤꯗ ꯑꯩꯈꯣꯏꯅ ꯆꯞ ꯃꯥꯟꯅꯅ ꯑꯄꯨꯟꯕ ꯄꯥꯡꯒꯜ ꯑꯣꯏꯅ ꯂꯩꯔꯒꯗꯤ ꯀꯅꯥꯒꯨꯝꯕꯅꯅꯣ ꯑꯩꯈꯣꯏꯒꯤ ꯃꯥꯌꯣꯛꯇ ꯂꯦꯞꯄ ꯉꯝꯒꯗꯣꯔꯤꯕꯁꯦ? ꯃꯁꯤꯃ ꯍꯥꯏꯖꯅꯤꯡꯉꯤ꯫ ꯑꯗꯨꯒ ꯉꯁꯤꯒꯤ ꯑꯦꯖꯦꯟꯗꯥꯒꯤ ꯋꯥꯔꯣꯜꯁꯤꯡꯁꯦ ꯑꯩꯍꯥꯛ ꯐꯝꯅ ꯐꯝꯅ ꯄꯥꯖꯕꯅꯤ꯫ ꯑꯍꯥꯟꯕ ꯑꯦꯖꯦꯟꯗꯥꯗ ꯚꯥꯔꯠ ꯂꯥꯟꯃꯤꯁꯤꯡꯅ ꯐꯨꯔꯨꯞꯁꯤꯡꯗ ꯃꯥꯟꯅꯗꯕ ꯃꯤꯠꯌꯦꯡ ꯎꯠꯄ, ꯏꯟꯗꯤꯌꯥ ꯂꯩꯉꯥꯛꯅ ꯂꯧꯈꯠꯐꯝ ꯊꯣꯛꯄ ꯊꯕꯛ ꯃꯇꯝ ꯆꯥꯅ ꯂꯧꯈꯠꯇꯕ, ꯀꯨꯀꯤ ꯂꯥꯜꯍꯧꯕꯁꯤꯡꯗꯒꯤ ꯈꯨꯠꯂꯥꯏ ꯂꯧꯈꯠꯇꯅ ꯂꯩꯕ, ꯂꯥꯟꯖꯦꯜꯂꯛꯂꯕꯁꯤꯡꯅ ꯃꯁꯥ ꯃꯁꯥꯒꯤ ꯃꯌꯨꯝ ꯌꯨꯝꯐꯝꯁꯤꯡꯗ ꯍꯟꯖꯤꯜꯍꯟꯕ, ꯂꯧꯃꯤꯁꯤꯡ ꯂꯧꯕꯨꯛꯇ ꯂꯧ ꯎꯕ ꯌꯥꯗ꯭ꯔꯤꯕ ꯑꯁꯤ ꯌꯥꯍꯟꯕ꯫ ꯃꯁꯤꯒꯤ ꯑꯦꯖꯦꯟꯗꯥꯁꯤꯡꯁꯦ ꯄꯥꯕ ꯃꯇꯝꯗ ꯑꯩꯍꯥꯛꯇ ꯋꯥꯈꯜ ꯑꯅꯤꯈꯛ ꯊꯣꯛꯑꯦ꯫ ꯁꯤꯒꯤꯁꯦ ꯊꯕꯛ ꯑꯣꯏꯅ ꯄꯥꯏꯈꯠꯂꯒ ꯑꯩꯈꯣꯏꯅ ꯀꯃꯥꯏꯅ ꯇꯧꯅ ꯁꯤꯕꯨ ꯇꯧꯍꯟꯕ ꯉꯝꯒꯗꯣꯏꯅꯣꯕ? ꯑꯩꯈꯣꯏ ꯀꯔꯤ ꯑꯣꯊꯣꯔꯤꯇꯤ ꯑꯣꯏꯔꯒꯦꯕ? ꯐꯔꯦꯅꯦ, ꯑꯩꯈꯣꯏ ꯊꯃꯣꯏꯗ ꯅꯨꯡꯉꯥꯏꯇ꯭ꯔꯦ, ꯇꯛꯁꯤ ꯁꯣꯜꯂꯦ, ꯑꯩꯈꯣꯏ ꯂꯥꯛꯆꯩꯗ ꯍꯥꯏꯅ ꯈꯜꯂꯦ꯫ ꯑꯩꯈꯣꯏ ꯃꯌꯥꯝ ꯆꯠꯂꯒ ꯍꯧꯖꯤꯛ ꯀꯨꯀꯤ ꯂꯩꯕ ꯈꯨꯜꯁꯤꯡꯁꯤꯗ ꯍꯦꯛꯇ ꯂꯥꯟ ꯆꯪꯕ ꯃꯇꯝꯗ, ꯑꯁꯤ ꯊꯣꯛꯄ ꯃꯇꯝꯗ ꯑꯩꯈꯣꯏ ꯊꯤꯡꯒꯅꯦꯕ꯫ ꯀꯔꯤꯒꯤꯅꯣꯗ ꯔꯨꯜ ꯑꯣꯐ ꯂꯣ ꯂꯩ ꯍꯥꯏꯕ ꯇꯥꯛꯂꯛꯀꯅꯦꯕ꯫ ꯑꯗꯨ ꯑꯣꯏꯕ ꯇꯥꯔꯒꯗꯤ, ꯔꯨꯜ ꯑꯣꯐ ꯂꯣ ꯂꯩꯕ ꯇꯥꯔꯒꯗꯤ ꯑꯩꯈꯣꯏꯁꯦ ꯁꯤꯁꯇꯦꯝ ꯑꯃꯒꯤ ꯃꯈꯥꯗ ꯍꯤꯡꯂꯤꯕꯅꯦꯕ꯫ ꯑꯗꯨ ꯑꯣꯏꯇꯥꯔꯒꯗꯤ ꯑꯩꯈꯣꯏꯒꯤ ꯑꯣꯊꯣꯔꯤꯇꯤ, ꯑꯩꯈꯣꯏꯒꯤ ꯔꯦꯁꯄꯣꯟꯁꯤꯕꯜꯁꯦ ꯉꯁꯤ ꯀꯅꯥꯅ ꯑꯣꯏꯔꯤꯒꯦꯕ? ꯁꯨꯡꯂꯩ ꯂꯩꯇ꯭ꯔꯕ꯭ꯔꯣ? ꯁꯤꯡꯅꯕ ꯑꯃꯒ ꯂꯣꯏꯅꯅ ꯂꯥꯟꯒꯤ ꯍꯩꯖꯗ ꯆꯪꯉꯨꯔꯒ ꯂꯥꯟ ꯉꯥꯛꯎꯕꯗ ꯊꯋꯥꯏ ꯀꯌꯥ ꯊꯥꯈꯤꯕ ꯉꯁꯤ ꯉꯁꯤꯃꯛ ꯊꯣꯛꯂꯤꯕ ꯊꯧꯗꯣꯛ ꯋꯥꯊꯣꯛ ꯉꯥꯛꯇꯅꯦꯕ꯫ ꯃꯈꯣꯏꯗꯤ ꯀꯔꯤꯒꯤ ꯇꯥꯗꯒꯦꯕ ꯃꯁꯦ? ꯑꯗꯨꯒ ꯍꯧꯖꯤꯛ ꯍꯧꯖꯤꯛ ꯂꯥꯟ ꯁꯣꯛꯅꯔꯤꯕꯁꯤꯗ ꯑꯩꯒꯤ ꯊꯃꯣꯏꯗ ꯐꯥꯎꯔꯛꯄ ꯋꯥꯈꯜ ꯑꯃꯈꯛꯁꯨ ꯂꯩ꯫ ꯍꯟꯗꯛꯀꯤ ꯀꯨꯀꯤꯅ ꯍꯧꯔꯛꯏꯕ ꯂꯥꯟ ꯑꯁꯦ ꯑꯩ ꯏꯆꯝ ꯆꯝꯅ ꯈꯟꯗꯦ꯫ ꯃꯁꯦ ꯃꯩꯇꯩꯁꯤꯡꯗ ꯏꯁꯣꯔꯅ ꯊꯧꯖꯤꯜꯂꯛꯇꯨꯅ ꯃꯤꯀꯞ ꯊꯣꯛꯅꯕ, ꯋꯥꯈꯜ ꯄꯣꯛꯍꯟꯅꯕ ꯑꯗꯨꯒꯨꯝꯕ ꯂꯥꯟꯗꯥ ꯑꯃꯅꯤ ꯍꯥꯏꯅ ꯑꯩꯍꯥꯛ ꯈꯜꯂꯦꯕ꯫ ꯀꯔꯤꯒꯤ ꯍꯥꯏꯕꯗ ꯑꯁꯤꯒꯨꯝꯕ ꯐꯨꯔꯨꯞ ꯃꯆꯥ ꯃꯆꯥꯁꯤꯡꯁꯦ ꯑꯩꯈꯣꯏꯅꯗꯤ ꯄꯨꯛꯆꯦꯜ ꯐꯅ, ꯃꯤꯅꯨꯡꯁꯤ ꯆꯥꯎꯅ ꯄꯨꯂꯞ ꯂꯩꯃꯤꯟꯅꯕꯒꯤ ꯋꯥꯈꯜꯗ ꯍꯤꯡꯃꯤꯟꯅꯔꯛꯑꯦꯕ ꯂꯤꯁꯥꯡꯁꯤꯠꯅ ꯆꯍꯤ ꯀꯌꯥ꯫ ꯑꯗꯨꯕꯨ ꯃꯈꯣꯏꯒꯤꯗꯤ ꯃꯈꯣꯏꯒꯤ ꯈꯨꯗꯣꯡꯆꯥꯕ ꯈꯔꯒꯤꯗꯃꯛꯇ, ꯑꯣꯏꯖꯕ ꯇꯥꯟꯕꯒꯤꯗꯃꯛꯇ ꯑꯗꯨꯒꯨꯝꯕ ꯐꯨꯔꯨꯞ ꯐꯨꯔꯨꯞꯁꯤꯡꯗꯣ ꯊꯔꯨꯝ ꯅꯥꯏꯅ ꯂꯩꯔꯝꯅꯤ ꯍꯥꯏꯅꯤꯡꯉꯥꯏ ꯂꯩꯇꯦꯕ꯫ ꯑꯗꯨꯅꯗꯤ ꯑꯩꯈꯣꯏ ꯀꯩꯗꯧꯕ ꯇꯥꯏ? ꯑꯩꯈꯣꯏꯒꯤ ꯏꯇꯤꯍꯥꯁ ꯍꯟꯒꯠꯅ ꯅꯩꯅꯕ ꯇꯥꯏꯌꯦꯕ꯫ ꯑꯩꯈꯣꯏꯅ ꯏꯟꯗꯤꯌꯥꯗ ꯇꯤꯟꯈꯤꯕꯁꯦ ꯏꯅꯤꯡꯊꯧ ꯒꯨꯖꯆꯟꯗ꯭ꯔꯒꯤ ꯁꯍꯤ ꯇꯧꯔꯒ ꯏꯟꯗꯤꯌꯥ ꯒꯣꯔꯃꯦꯟꯗ ꯃꯔꯖ ꯇꯧꯈꯤꯕꯅꯦꯕ꯫ ꯃꯇꯝꯗꯨꯒꯤ ꯃꯅꯤꯄꯨꯔ ꯂꯩꯉꯥꯛꯀꯤ ꯃꯄꯨꯁꯦ ꯏꯅꯤꯡꯊꯧ ꯒꯨꯖꯆꯟꯗ꯭ꯔꯅꯦꯕ꯫ ꯑꯗꯨ ꯑꯣꯏꯕ ꯇꯥꯔꯒꯗꯤ ꯏꯟꯗꯤꯌꯥꯒꯤ ꯀꯟꯁꯇꯤꯇ꯭ꯌꯨꯁꯟ ꯐꯥꯎꯕ ꯃꯇꯝ ꯃꯇꯝꯗꯨꯒꯤ ꯁꯤꯆꯨꯋꯦꯁꯟꯗꯨꯒ ꯆꯥꯟꯅꯅꯕ ꯂꯣ ꯐꯥꯎꯕ ꯁꯦꯝꯗꯣꯛꯑꯒ ꯄꯥꯁ ꯇꯧꯔꯤꯕꯅꯦꯕ꯫ ꯑꯩꯈꯣꯏꯒꯤ ꯃꯇꯝꯗꯨꯗ ꯊꯝꯈꯤꯕ ꯑꯦꯒ꯭ꯔꯤꯃꯦꯟꯒꯤ ꯃꯔꯖꯔ ꯑꯦꯒ꯭ꯔꯤꯃꯦꯟ ꯁ꯭ꯇꯦꯇꯁ ꯑꯗꯣ ꯍꯧꯖꯤꯛꯀꯤ ꯃꯇꯝꯁꯤꯒ ꯆꯥꯟꯅꯔꯛꯇꯕ, ꯍꯧꯖꯤꯛ ꯋꯥꯈꯜ ꯂꯧꯁꯤꯡ ꯍꯦꯟꯅ ꯂꯩꯔꯛꯄ, ꯂꯥꯏꯔꯤꯛ ꯂꯥꯏꯁꯨ ꯍꯩꯕꯅ ꯍꯦꯟꯅ ꯌꯥꯝꯃꯛꯄ ꯃꯇꯝ ꯑꯁꯤꯗꯗꯤ ꯑꯩꯈꯣꯏꯅ ꯍꯥꯏꯐꯝ ꯊꯣꯛꯑꯦꯕ, ꯑꯩꯈꯣꯏ ꯈꯤꯇꯪ ꯒꯠꯁ ꯂꯩꯅ ꯍꯤꯡꯕ ꯆꯪꯉꯦꯕ꯫ ꯑꯩꯈꯣꯏꯅ ꯅꯈꯣꯏꯗ ꯇꯤꯜꯂꯤꯕꯁꯦ ꯌꯥꯅꯔꯒꯗꯤ ꯇꯤꯜꯂꯤ, ꯌꯥꯅꯔꯨꯗ꯭ꯔꯒꯗꯤ ꯇꯤꯜꯂꯣꯏ꯫ ꯀꯔꯤꯒꯤ ꯑꯩꯈꯣꯏ ꯃꯣꯏꯗ ꯅꯣꯟꯖꯒꯗꯧꯔꯤꯕꯅꯣ ꯍꯥꯏꯕ? ꯑꯩꯈꯣꯏꯅ ꯃꯈꯣꯏꯗ ꯇꯤꯜꯂꯒ ꯑꯩꯈꯣꯏꯒꯤ ꯏꯄꯣꯠꯁꯤꯕꯨ ꯃꯈꯣꯏꯅ ꯃꯆꯦꯠ ꯃꯆꯦꯠ ꯑꯇꯣꯞꯄ ꯃꯤꯁꯤꯡꯗ ꯄꯤꯊꯣꯛꯄꯒꯤ ꯃꯈꯣꯏꯒꯤ ꯔꯥꯏꯠ ꯂꯩꯇꯦꯕ꯫ ꯑꯗꯨ ꯑꯣꯏꯕ ꯇꯥꯔꯒꯗꯤ ꯑꯩꯈꯣꯏ ꯀꯔꯤ ꯇꯧꯕ ꯇꯥꯏ? ꯃꯔꯖꯔ ꯑꯦꯒ꯭ꯔꯤꯃꯦꯟꯒꯤ ꯁ꯭ꯇꯦꯇꯁ ꯑꯗꯣ ꯔꯤꯚꯤꯌꯨ ꯇꯧ ꯍꯥꯏꯐꯝ ꯊꯣꯛꯇꯕ꯭ꯔꯕ? ꯃꯁꯤꯒꯤꯁꯦ ꯀꯅꯥꯅ ꯂꯧꯅꯤ ꯍꯥꯏꯕꯗ ꯑꯩꯈꯣꯏꯒꯤ ꯁ꯭ꯇꯦꯠ ꯁꯔꯀꯥꯔꯒꯤ ꯑꯦꯁꯦꯝꯕ꯭ꯂꯤ ꯍꯥꯏꯔꯤꯕ ꯁꯪ ꯑꯁꯦ ꯀꯔꯤ ꯇꯧꯅꯕꯅꯣ? ꯂꯩꯇꯦꯡ ꯐꯖꯅ ꯃꯆꯨ ꯃꯃꯦꯟ ꯁꯪꯉꯒ ꯂꯩꯇꯦꯡꯒꯤ ꯑꯣꯏꯅ ꯊꯝꯕ ꯅꯠꯇꯦ꯫ ꯃꯅꯤꯄꯨꯔ ꯄꯨꯝꯕꯒꯤ ꯄ꯭ꯔꯖꯥꯁꯤꯡꯁꯤꯕꯨ ꯉꯥꯛꯅꯕꯒꯤꯗꯃꯛꯇ ꯂꯣ ꯁꯦꯝꯅꯕ ꯊꯝꯕ ꯑꯗꯨꯒꯨꯝꯕ ꯑꯦꯁꯦꯝꯕ꯭ꯂꯤꯅꯦꯕ꯫ ꯉꯁꯤꯒꯤ ꯆꯤꯔꯕ ꯃꯤꯐꯝ ꯍꯥꯏꯕꯁꯤꯗ ꯑꯩꯈꯣꯏꯒꯤ ꯄ꯭ꯔꯖꯥꯁꯤꯡꯁꯤꯒꯤ, ꯃꯅꯤꯄꯨꯔꯒꯤ ꯖꯥꯇꯤꯒꯤꯗꯃꯛꯇ, ꯃꯅꯤꯄꯨꯔꯒꯤ ꯏꯟꯇꯤꯒ꯭ꯔꯤꯇꯤꯒꯤꯗꯃꯛꯇ, ꯑꯩꯈꯣꯏꯒꯤ ꯑꯄꯨꯟꯕ ꯁꯛꯇꯝꯒꯤꯗꯃꯛꯇ ꯉꯁꯤ MLA 60ꯅ ꯀꯔꯤꯒꯤ ꯑꯦꯁꯦꯝꯕ꯭ꯂꯤ ꯀꯧꯗꯅ ꯔꯤꯖꯣꯂꯨꯁꯟ ꯄꯥꯁ ꯂꯧꯕꯤꯗ꯭ꯔꯤꯕ ꯀꯔꯤꯒꯤꯅꯣꯕ? ꯃꯁꯦ ꯑꯩꯒꯤ ꯑꯆꯧꯕ ꯋꯥꯍꯪꯅꯦꯕ꯫ ꯑꯗꯨꯅ ꯉꯁꯤꯃꯛ, ꯉꯁꯤꯒꯤ ꯀꯟꯚꯦꯟꯁꯟ ꯑꯁꯤꯒꯤ ꯑꯦꯖꯦꯟꯗꯥꯗ ꯊꯝꯕꯤꯌꯨ꯫ ꯑꯗꯨꯒ ꯑꯩꯍꯥꯛꯀꯤ ꯋꯥꯈꯜ ꯑꯃꯈꯛꯇꯪꯒ ꯉꯁꯤꯒꯤ ꯈꯨꯗꯣꯡꯆꯥꯕꯁꯤ ꯂꯧꯔꯒ ꯍꯥꯏꯖꯍꯧꯒꯦ꯫ ꯑꯩꯈꯣꯏꯅ ꯉꯔꯥꯡ ꯅꯍꯥꯟ ꯑꯣꯏꯔꯝꯒꯅꯤ, ꯃꯣꯏꯔꯥꯡꯗ ꯏꯆꯥ ꯅꯨꯄꯥ ꯑꯃ, ꯂꯥꯏꯔꯤꯛ ꯇꯝꯖꯔꯤꯕ ꯏꯆꯥ ꯅꯨꯄꯥ ꯑꯃ ꯃꯐꯝ ꯃꯔꯥꯡ ꯈꯪꯗꯅ ꯍꯥꯏꯗꯣꯔꯛꯄ ꯃꯔꯨꯅ ꯄꯥꯜꯂꯒ ꯂꯩꯈꯤꯗꯦ꯫ ꯃꯗꯨꯒꯤ ꯊꯧꯗꯣꯛꯇ ꯄꯦꯟꯗ꯭ꯔꯕ ꯏꯃꯥ ꯏꯕꯦꯜ ꯀꯌꯥꯅ ꯑꯥꯔꯃꯤꯁꯤꯡꯒꯤ ꯒꯥꯔꯤ ꯊꯠꯂꯤ, ꯑꯥꯔꯃꯤꯁꯤꯡꯅ ꯃꯈꯣꯏꯕꯨ ꯐꯨꯕ ꯆꯩꯕ ꯇꯧꯏ꯫ ꯃꯗꯣ ꯅꯨꯄꯤ ꯑꯃ ꯑꯣꯏꯅ, ꯃꯅꯤꯄꯨꯔꯒꯤ ꯅꯨꯄꯤ ꯑꯃ ꯑꯣꯏꯅ, ꯃꯩꯇꯩ ꯅꯨꯄꯤ ꯑꯃ ꯑꯣꯏꯅ ꯑꯩꯗꯤ ꯅꯨꯡꯉꯥꯏꯇꯦꯕ꯫ ꯑꯗꯨꯒꯨꯝꯕ ꯇꯥꯟꯐꯝ ꯑꯗꯨꯗ ꯑꯗꯣꯝꯒꯤ ꯅꯥꯀꯟꯒꯤ ꯃꯩꯔꯥ ꯄꯥꯏꯕꯤꯁꯤꯡꯗꯒꯤ ꯗꯥꯏꯇ ꯑꯣꯏꯅ ꯏꯟꯊꯣꯛꯄ ꯃꯥꯟꯕ꯫ ꯍꯣꯏ, ꯊꯃꯣꯏꯗꯗꯤ ꯃꯤꯄꯨꯝ ꯈꯨꯗꯤꯡꯃꯛ ꯑꯩꯅ ꯐꯥꯎꯔꯤꯕ ꯁꯨꯃꯥꯏꯅ ꯐꯥꯎꯕꯤꯔꯝꯒꯅꯤ, ꯑꯗꯨꯕꯨ ꯊꯕꯛ ꯑꯣꯏꯅꯗꯤ ꯎꯠꯂꯛꯇꯕ꯫ ꯑꯗꯨꯒꯨꯝꯕ ꯊꯧꯗꯣꯛ ꯋꯥꯊꯣꯛꯁꯦ ꯂꯩꯕ ꯃꯇꯝꯗ, ꯃꯁꯤꯗꯤ ꯑꯩꯒꯤ ꯍꯝꯕꯜ ꯔꯤꯀ꯭ꯋꯦꯁꯅꯤ, ꯑꯩꯈꯣꯏ ꯄꯨꯝꯅꯃꯛ ꯃꯐꯝ ꯃꯐꯝ ꯈꯨꯗꯤꯡꯗ ꯃꯩꯔꯥ ꯄꯥꯏꯕꯤ ꯍꯥꯏꯕꯁꯦ ꯂꯩꯔꯤꯕ ꯈꯨꯗꯤꯡꯃꯛꯇ ꯑꯩꯈꯣꯏꯒꯤ ꯃꯥꯌꯣꯛꯇ ꯇꯧꯕ ꯀꯩꯅꯣꯅꯤ, ꯊꯕꯛ ꯑꯦꯛꯁꯟꯅꯤ ꯍꯥꯏꯗꯅ ꯃꯐꯝ ꯃꯐꯝ ꯈꯨꯗꯤꯡꯃꯛꯇꯒꯤ ꯃꯗꯨ ꯍꯧꯕ ꯇꯥꯔꯒꯗꯤ ꯃꯈꯣꯏꯁꯨ ꯀꯣꯛ ꯆꯤꯛꯅꯦꯕ꯫ ꯃꯐꯝꯗꯨꯒꯤ ꯄ꯭ꯔꯖꯥꯒꯤ ꯏꯃꯥ ꯏꯕꯦꯜ ꯈꯔ ꯈꯛꯇꯪꯗ ꯑꯣꯏꯕꯅꯤꯅ ꯃꯣꯏ ꯂꯥꯛꯁꯟꯕ ꯉꯝꯈꯤꯕꯅꯦꯕ꯫ ꯑꯗꯨꯅ ꯑꯩꯈꯣꯏ ꯌꯨꯅꯤꯇꯤ ꯍꯥꯏꯕꯁꯦ ꯆꯪꯉꯦ ꯍꯥꯏꯕ ꯋꯥꯐꯝꯁꯦ ꯑꯩꯍꯥꯛ ꯊꯝꯖꯒꯦ꯫ ꯑꯗꯒꯤ ꯑꯩꯈꯣꯏ ꯄ꯭ꯔꯖꯥꯁꯤꯡꯁꯤꯗꯤ ꯋꯥꯔꯦ ꯍꯧꯖꯤꯛ꯫ CSOꯁꯤꯡꯁꯤꯅ ꯑꯃꯅ ꯉꯁꯤ ꯃꯩꯔꯥ ꯔꯤꯂꯤꯐ ꯆꯠꯂꯣ ꯍꯥꯏ ꯆꯠꯂꯅꯤ, ꯑꯃꯅ ꯉꯁꯤ ꯐꯝꯃꯣ ꯐꯝꯃꯅꯤ, ꯑꯃꯅ ꯁꯣꯝꯗ ꯆꯠꯁꯤ ꯆꯠꯂꯅꯤ꯫ ꯀꯩꯅꯣꯝ ꯊꯣꯔꯛꯄꯗ ꯑꯩꯈꯣꯏꯁꯦ ꯂꯨꯆꯤꯡꯕꯤꯅꯕ ꯂꯩꯇꯕ ꯀꯉꯥꯎꯅꯕ ꯃꯤꯁꯛ ꯑꯣꯏꯔꯦ꯫ ꯃꯁꯤꯁꯨ ꯑꯊꯨꯕ ꯃꯇꯝꯗ CSOꯁꯤꯡ ꯃꯁꯦꯟ ꯄꯨꯟꯁꯤꯟꯅꯕꯤꯔꯒ ꯑꯃꯈꯛ ꯊꯝꯕꯤꯔꯒ ꯄ꯭ꯔꯖꯥ ꯑꯩꯈꯣꯏꯕꯨ ꯂꯝꯖꯤꯡꯕꯤꯌꯨ ꯍꯥꯏꯕ ꯋꯥꯐꯝ ꯑꯁꯦ ꯍꯥꯏꯖꯔꯒ ꯑꯩꯍꯥꯛ ꯃꯌꯥꯝꯒꯤ ꯃꯐꯝꯗꯒꯤ ꯂꯣꯏꯁꯤꯟꯖꯔꯦ꯫ ꯑꯩꯈꯣꯏꯅ ꯑꯍꯧꯕ ꯇꯥꯡꯀꯛꯇꯒꯤ ꯈꯧꯔꯥꯡꯅ ꯉꯥꯏꯔꯛꯄ ꯈꯟꯅ ꯅꯩꯅꯕꯒꯤ ꯈ꯭ꯋꯥꯏꯗꯒꯤ ꯃꯔꯨꯑꯣꯏꯕ ꯋꯥꯔꯦꯞ ꯂꯧꯒꯗꯕ ꯇꯥꯡꯀꯛ ꯑꯗꯨꯅꯤ ꯍꯧꯖꯤꯛ ꯃꯤꯀꯨꯞ ꯑꯁꯦ꯫ ꯑꯉꯟꯕ ꯃꯇꯝꯗꯒꯤ ꯍꯧꯅ ꯇꯣꯉꯥꯟ ꯇꯣꯉꯥꯟꯕ ꯂꯩꯀꯥꯏ ꯑꯃꯗꯤ ꯃꯥꯏꯀꯩꯗꯒꯤ ꯂꯦꯡꯕꯤꯔꯛꯄ ꯏꯃꯥꯁꯤꯡꯅ ꯊꯝꯕꯤꯔꯝꯕ ꯋꯥꯔꯣꯜꯁꯤꯡ ꯑꯗꯨꯕꯨ ꯃꯣꯗꯔꯦꯇꯔꯒꯤ ꯐꯝꯐꯝ ꯂꯥꯡꯗ ꯂꯦꯡꯁꯤꯟꯕꯤꯔꯤꯕꯤ ꯏꯀꯥꯏ ꯈꯨꯝꯅꯖꯕꯤ ꯗꯣꯛꯇꯔ ꯆꯨꯡꯈꯥꯝ ꯁꯤꯂꯥꯔꯕꯇꯤ, ꯉꯁꯤꯒꯤ ꯊꯧꯔꯝꯒꯤ ꯃꯣꯗꯔꯦꯇꯔꯅꯤ꯫ Dean, School of Humanities, DM University Manipur, Principal, DM College of Arts, Imphal, ꯏꯀꯥꯏ ꯈꯨꯝꯅꯖꯔꯕꯤ ꯑꯣꯖꯥ ꯏꯕꯦꯝꯃꯅ ꯃꯣꯗꯔꯦꯇꯔꯒꯤ ꯋꯥꯔꯣꯜ ꯊꯝꯕꯤꯅꯕ ꯀꯧꯁꯤꯟꯖꯔꯤ, ꯂꯦꯡꯁꯤꯟꯕꯤꯔꯁꯤ꯫ Manipur Women Convention on Manipur Crisis, ꯂꯨꯛꯃꯥꯏ ꯁꯦꯂꯨꯞꯅ ꯁꯤꯟꯕꯤꯕ ꯁꯤꯗ ꯂꯥꯛꯄꯤꯔꯤꯕ ꯃꯌꯥꯝ ꯄꯨꯝꯅꯃꯛꯀꯤ ꯃꯐꯝꯗ ꯑꯃꯁꯨꯡ ꯗꯥꯏꯁꯇ ꯂꯦꯡꯁꯤꯟꯕꯤꯔꯤꯕ ꯏꯃꯥꯁꯤꯡꯒꯤ ꯃꯐꯝꯗ ꯑꯩꯍꯥꯛꯅ ꯀꯣꯛ ꯅꯣꯟꯖꯔꯤ꯫ ꯂꯨꯛꯃꯥꯏ ꯁꯦꯂꯨꯞꯅ ꯑꯩꯍꯥꯛꯄꯨ ꯑꯣꯖꯥ, ꯈꯤꯇꯪ ꯆꯤꯡꯈꯠꯆꯒꯦ꯫ ꯆꯪꯁꯤꯟꯕꯤꯔꯛꯑꯣ, ꯆꯪꯁꯤꯟꯕꯤꯔꯛꯑꯣ꯫ ꯂꯨꯛꯃꯥꯏ ꯁꯦꯂꯨꯞꯅ ꯑꯩꯍꯥꯛꯄꯨ ꯈꯨꯗꯣꯡꯆꯥꯕꯁꯤ, ꯃꯌꯥꯝꯒꯤ ꯃꯔꯛ ꯇꯤꯟꯅꯕ ꯈꯨꯗꯣꯡꯆꯥꯕꯁꯤ ꯄꯤꯕꯤꯕꯒꯤꯗꯃꯛꯇꯁꯨ ꯇꯧꯕꯤꯃꯜ ꯈꯪꯕ ꯎꯠꯆꯔꯤ꯫ ꯑꯩꯈꯣꯏꯒꯤ ꯋꯥꯉꯥꯡ ꯕꯤꯈꯤꯕ ꯏꯃꯥꯁꯤꯡꯁꯤ, ꯏꯅꯥꯎꯁꯤꯡ, ꯏꯆꯦꯁꯤꯡ ꯄꯨꯂꯞꯅ 25 ꯌꯥꯝꯃꯦ꯫ ꯃꯁꯤꯡꯁꯤ 25ꯅꯤ꯫ ꯑꯔꯣꯏꯕ ꯉꯥꯡꯈꯤꯕ ꯏꯕꯦꯝꯃ ꯁꯤ ꯊꯥꯔꯒ ꯃꯌꯥꯝꯁꯤ ꯂꯥꯟꯒꯤ ꯃꯅꯨꯡꯁꯤꯗ ꯁꯥꯎꯅꯕꯅꯤꯅ ꯌꯥꯝꯅ ꯈꯣꯟꯁꯤ ꯑꯩꯈꯣꯏꯒꯤ ꯌꯥꯝ ꯁꯥꯎꯅ ꯁꯥꯎꯅ ꯉꯥꯡꯕꯁꯤ ꯇꯧꯕꯤ꯫ ꯑꯗꯣ ꯑꯩꯗꯤ ꯁꯥꯎꯖꯔꯣꯏꯅ ꯑꯩ ꯍꯥꯏꯖꯒꯦ꯫ ꯌꯥꯝꯅ ꯅꯨꯡꯉꯥꯏ, ꯁꯦꯝꯖꯤꯟ ꯁꯥꯖꯤꯟꯕ ꯌꯥꯎꯗꯕ, ꯊꯃꯣꯏ ꯃꯅꯨꯡꯗꯒꯤ ꯊꯣꯛꯂꯛꯄ ꯑꯆꯨꯝꯕ ꯀꯌꯥꯃꯔꯨꯝ ꯌꯥꯎꯔꯕ ꯋꯥꯍꯩ, ꯑꯗꯒꯤ ꯏꯟꯐꯣꯔꯃꯦꯁꯟ ꯍꯥꯏꯕ ꯇꯥꯔꯦ, ꯑꯩꯈꯣꯏꯅ ꯈꯪꯗꯕ ꯀꯌꯥꯃꯔꯨꯝꯁꯨ ꯉꯁꯤ ꯈꯪꯖꯕꯁꯤꯗ ꯌꯥꯝꯅ ꯅꯨꯡꯉꯥꯏ꯫ ꯑꯩꯈꯣꯏ ꯂꯥꯏꯔꯤꯛ ꯂꯥꯏꯁꯨ ꯁꯨꯔꯒ ꯑꯗꯨꯝ ꯂꯩꯖꯕꯅꯤ꯫ ꯑꯗꯣ ꯈꯣꯟꯊꯣꯛ ꯑꯣꯏꯅ ꯊꯣꯛꯄꯤꯔꯛꯄ, ꯂꯥꯏꯔꯤꯛꯇꯒꯤ ꯄꯥꯔꯨꯕ ꯅꯠꯇꯕ, ꯑꯁꯦꯡꯕ ꯋꯥꯐꯝ ꯀꯌꯥ ꯔꯤꯄꯣꯔꯠ ꯊꯝꯕꯤꯔꯝꯕꯁꯦ, ꯏꯁꯥ ꯏꯁꯥꯅ ꯊꯦꯡꯅꯔꯛꯄꯁꯤꯡ ꯔꯤꯄꯣꯔꯠ ꯊꯝꯕꯤꯔꯝꯕꯁꯦ, ꯑꯁꯤ ꯃꯃꯜ ꯌꯥꯝ ꯌꯥꯝꯃꯤ ꯍꯧꯖꯤꯛꯀꯤ ꯃꯇꯝꯁꯤꯗ꯫ ꯑꯩ ꯌꯥꯝꯅ ꯇꯝꯍꯧꯔꯦ ꯍꯥꯏꯕ ꯇꯥꯔꯦ ꯃꯌꯥꯝꯗꯒꯤ꯫ ꯑꯩꯅ ꯈꯪꯗꯕ ꯀꯌꯥꯃꯔꯨꯝ ꯇꯝꯖꯍꯧꯔꯦ꯫ ꯑꯍꯥꯟꯕꯗ ꯑꯩꯈꯣꯏꯒꯤ ꯌꯥꯝꯅ ꯃꯔꯨꯑꯣꯏꯕ ꯀ꯭ꯔꯥꯏꯁꯤꯁ ꯑꯃ ꯑꯍꯥꯟꯕ ꯉꯥꯡꯕꯤꯈꯤꯕ ꯋꯥꯉꯥꯡꯂꯣꯏꯅ ꯊꯝꯕꯤꯔꯝꯃꯤ꯫ ꯏꯟꯗꯤꯖꯤꯅꯁꯀꯤ ꯃꯇꯥꯡꯗ ꯃꯅꯤꯄꯨꯔ ꯒꯦꯖꯦꯠꯇ ꯏꯟꯗꯤꯖꯤꯅꯁꯁꯤ ꯑꯦꯅꯤ ꯇ꯭ꯔꯥꯏꯕ ꯑꯁꯤ ꯏꯟꯗꯤꯖꯤꯅꯁꯅꯤ ꯍꯥꯏꯗꯅ ꯊꯝꯃꯝꯕꯁꯤꯒꯤ ꯀ꯭ꯔꯥꯏꯁꯤꯁꯇꯨꯅꯤ ꯊꯝꯂꯝꯃꯤꯕꯁꯤ꯫ ꯃꯁꯤꯒꯤ ꯀ꯭ꯔꯥꯏꯁꯤꯁꯁꯤ ꯌꯥꯝ ꯀꯨꯏꯔꯦ꯫ ꯃꯁꯤꯒꯤ ꯀ꯭ꯔꯥꯏꯁꯤꯁꯁꯤ ꯑꯃꯨꯛꯈꯛ ꯏꯟꯅꯔ ꯂꯥꯏꯟ ꯄꯔꯃꯤꯠꯀꯤ ꯃꯇꯥꯡꯗ ꯈꯟꯅ ꯅꯩꯅꯕꯗ ꯑꯣꯏꯔ ꯃꯥꯜꯂꯦ, ꯄ꯭ꯔꯦꯁ ꯀ꯭ꯂꯕꯇ ꯑꯩꯈꯣꯏ ꯃꯌꯥꯝ ꯅꯩꯅꯈꯤ, ꯏꯟꯗꯤꯖꯤꯅꯁꯁꯤ ꯀꯔꯤꯅꯣ ꯍꯥꯏꯗꯅ꯫ ꯏꯟꯗꯤꯖꯤꯅꯁꯀꯤ ꯑꯥꯔꯊ ꯑꯁꯤ ꯑꯩꯈꯣꯏꯅ ꯃꯩꯇꯩꯔꯣꯟꯗ ꯌꯦꯜꯍꯧꯃꯤ ꯍꯥꯏꯗꯅ ꯍꯜꯂꯦ꯫ ꯑꯗ ꯏꯟꯗꯤꯖꯤꯅꯁꯀꯤ ꯗꯤꯐꯤꯅꯤꯁꯟꯁꯤ ꯏꯟꯗꯤꯌꯟ ꯀꯣꯟꯁꯇꯤꯇ꯭ꯌꯨꯁꯟꯗ ꯏꯔꯝꯕꯗꯨꯒꯤ ꯃꯇꯨꯡ ꯏꯟꯅꯅꯤ꯫ ꯑꯩꯈꯣꯏ ꯃꯅꯤꯄꯨꯔꯒꯤ, ꯁꯣꯔꯤ, ꯁꯣꯔꯤ꯫ ꯃꯅꯤꯄꯨꯔꯒꯤ ꯒꯦꯖꯦꯠꯇ ꯍꯥꯞꯄꯛꯏꯕꯁꯤ ꯏꯟꯗꯤꯌꯟ ꯀꯣꯟꯁꯇꯤꯇ꯭ꯌꯨꯁꯟꯗ, ꯑꯥꯔꯇꯤꯀꯜꯗꯨꯗꯤ ꯑꯩ ꯅꯤꯡꯁꯤꯡꯗ꯭ꯔꯦ, ꯏꯟꯗꯤꯌꯟ ꯀꯣꯟꯁꯇꯤꯇ꯭ꯌꯨꯁꯟꯗ ꯑꯩꯈꯣꯏꯒꯤ ꯂꯣꯒꯤ, ꯂꯤꯒꯦꯜꯒꯤ ꯄ꯭ꯔꯣꯐꯦꯁꯅꯦꯜꯁꯤꯡꯅꯗꯤ ꯑꯗꯨꯝ ꯐꯖꯅ ꯅꯤꯡꯁꯤꯡꯕꯤꯒꯅꯤ꯫ ꯏꯟꯗꯤꯌꯟ ꯀꯣꯟꯁꯇꯤꯇ꯭ꯌꯨꯁꯟꯗ ꯑꯦꯅꯤ ꯇ꯭ꯔꯥꯏꯕ, ꯇ꯭ꯔꯥꯏꯕꯦꯜ ꯑꯃꯕꯨ ꯑꯣꯏꯔꯕꯗꯤ, ꯇ꯭ꯔꯥꯏꯕꯀꯤ ꯀꯝꯃꯨꯅꯤꯇꯤ ꯑꯃꯗ ꯕꯤꯂꯣꯡ ꯇꯧꯔꯕꯗꯤ ꯏꯟꯗꯤꯖꯤꯅꯁ ꯄꯔꯁꯟꯅꯤ ꯍꯥꯏꯗꯅ ꯗꯤꯐꯥꯏꯟ ꯇꯧꯏ꯫ ꯑꯗꯨ ꯏꯟꯗꯤꯌꯟ ꯀꯣꯟꯁꯇꯤꯇ꯭ꯌꯨꯁꯟꯁꯤꯁꯨ ꯀꯗꯥꯏꯗꯒꯤ ꯁꯦꯝꯕꯅꯣ ꯍꯥꯏꯕ ꯀꯥꯟꯗ, ꯑꯩꯈꯣꯏꯒꯤ ꯃꯇꯝꯗꯨꯒꯤ ꯑꯩꯈꯣꯏꯒꯤ ꯏꯀꯥꯏ ꯈꯨꯝꯅꯖꯔꯕ, ꯑꯩꯈꯣꯏꯒꯤ ꯂꯣꯗ ꯌꯥꯝꯅ ꯍꯩꯊꯣꯏ ꯁꯤꯡꯊꯣꯏꯔꯕ ꯑꯗꯨꯒꯨꯝꯕ ꯑꯆꯧꯕ ꯅꯤꯄꯥ ꯑꯃꯅ ꯁꯦꯝꯃꯝꯕꯅꯤ, ꯑꯝꯕꯦꯗꯀꯔꯅ ꯁꯦꯝꯃꯝꯕꯅꯤ꯫ ꯑꯗꯨ ꯌꯨꯅꯥꯏꯇꯦꯗ ꯅꯦꯁꯟꯁꯀꯤ ꯗꯤꯐꯤꯅꯤꯁꯟꯗꯁꯨ, UNO ꯑꯣꯏꯅ ꯑꯩꯈꯣꯏꯅ ꯍꯥꯏꯔꯤꯕꯁꯦ, ꯁꯤꯒꯤ ꯌꯨꯅꯥꯏꯇꯦꯗ ꯅꯦꯁꯟꯁꯀꯤ ꯗꯤꯐꯤꯅꯤꯁꯟꯗꯁꯨ ꯏꯟꯗꯤꯖꯤꯅꯁꯁꯦ ꯇ꯭ꯔꯥꯏꯕꯁꯤꯡꯕꯨ ꯏꯟꯗꯤꯖꯤꯅꯁ ꯀꯧꯋꯦ ꯍꯥꯏꯗꯨꯅ ꯑꯗꯨꯝ ꯗꯤꯐꯥꯏꯟ ꯇꯧꯋꯦ꯫ ꯌꯥꯝ ꯀꯨꯞꯅꯗꯤ ꯑꯩ ꯅꯩꯅꯖꯔꯨꯕ ꯅꯠꯇꯦ, ꯑꯗꯨꯕꯨ ꯑꯁꯨꯃꯥꯏꯅ ꯆꯥꯎꯔꯥꯛꯅ ꯊꯦꯡꯅꯩ꯫ ꯑꯗ ꯑꯩꯈꯣꯏꯅ ꯍꯜꯂꯤꯕ ꯌꯦꯜꯍꯧꯃꯤꯁꯤꯒ ꯑꯆꯧꯕ ꯄ꯭ꯔꯤꯊꯤꯕꯤꯒꯤ ꯑꯣꯔꯒꯅꯥꯏꯖꯦꯁꯟꯁꯤꯡꯒꯤ ꯂꯩꯔꯝꯃꯤꯕ ꯗꯤꯐꯤꯅꯤꯁꯟ ꯑꯃꯁꯨꯡ ꯚꯥꯔꯠꯀꯤ ꯀꯣꯟꯁꯇꯤꯇ꯭ꯌꯨꯁꯟꯗ ꯑꯥꯏꯟꯒꯤ ꯑꯩꯈꯣꯏꯒꯤ ꯂꯥꯏꯔꯤꯛ ꯑꯆꯧꯕꯁꯤꯗ ꯌꯥꯎꯔꯤꯕꯁꯤꯗ ꯂꯩꯔꯝꯃꯤꯕꯁꯤꯒ ꯑꯩꯈꯣꯏꯅ ꯌꯦꯜꯍꯧꯃꯤ ꯍꯥꯏꯕꯁꯤꯗ ꯌꯥꯎꯔꯤꯕ ꯑꯥꯔꯊꯁꯤꯒ ꯈꯔ ꯈꯦꯠꯅꯅ ꯂꯩ꯫ ꯑꯗꯣ ꯀ꯭ꯔꯥꯏꯁꯤꯁꯁꯤ ꯌꯨꯅꯥꯏꯇꯦꯗ ꯅꯦꯁꯟꯁꯤꯁꯨ ꯀꯅꯥꯅ ꯁꯦꯝꯕꯅꯣ ꯍꯥꯏꯕ ꯀꯥꯟꯗ ꯑꯆꯧꯕ ꯂꯩꯕꯥꯛꯁꯤꯡꯒꯤ ꯊꯧꯗꯥ ꯃꯈꯥꯗ ꯁꯦꯝꯕꯅꯤ ꯍꯥꯏꯇꯥꯔꯦ꯫ ꯑꯆꯧꯕ ꯂꯩꯕꯥꯛꯁꯤꯡꯅ ꯆꯥꯎꯈꯠꯇꯕ ꯃꯤꯁꯤꯡꯕꯨ ꯇ꯭ꯔꯥꯏꯕ ꯍꯥꯏꯔꯒ ꯈꯪꯅꯩ꯫ ꯇ꯭ꯔꯥꯏꯕꯁꯤꯡꯁꯤ ꯏꯟꯗꯤꯖꯤꯅꯁ ꯄꯔꯁꯟꯁꯤꯁꯨ ꯆꯥꯎꯈꯠꯇꯕꯁꯤꯡꯕꯨꯅꯦꯅ ꯂꯧꯏ꯫ ꯑꯗꯨꯅ ꯑꯩꯈꯣꯏ ꯂꯥꯏꯔꯤꯛ ꯂꯥꯏꯁꯨ ꯍꯩꯔꯕꯁꯤꯡꯅ, ꯂꯥꯏꯔꯤꯛ ꯂꯥꯏꯁꯨ ꯍꯩꯔꯕ, ꯃꯄꯥꯟꯗꯒꯤ ꯌꯥꯝ ꯂꯩꯔꯕ ꯃꯤꯑꯣꯏꯁꯤꯡꯅ ꯏꯟꯗꯤꯖꯤꯅꯁ ꯍꯥꯏꯕ ꯀꯥꯡꯂꯨꯞꯁꯦ, ꯃꯁꯤ ꯑꯩꯈꯣꯏꯒ ꯃꯥꯟꯅꯅ ꯈꯟꯅꯤꯡꯗꯕꯒꯤ ꯋꯥꯈꯜ ꯂꯩ꯫ ꯑꯩꯈꯣꯏꯒꯤ ꯌꯦꯜꯍꯧꯃꯤꯁꯤꯕꯨꯗꯤ ꯑꯩꯈꯣꯏ ꯄꯥꯝꯖꯕ, ꯑꯗꯨꯒ ꯏꯟꯗꯤꯖꯤꯅꯁꯀꯤ ꯍꯜꯂꯝꯃꯤꯕ ꯑꯥꯔꯊꯁꯦ ꯆꯥꯎꯈꯠꯇꯕ ꯍꯥꯏꯕꯁꯤꯒꯤ ꯌꯥꯝꯅ ꯕꯥꯔꯕꯔꯤꯌꯟ ꯑꯣꯏꯔꯤꯕ ꯅꯦꯇꯤꯚ ꯄꯤꯄꯜꯁꯤꯡꯕꯨ ꯏꯟꯗꯤꯖꯤꯅꯁꯅꯦ ꯍꯥꯏꯅ ꯌꯨꯅꯥꯏꯇꯦꯗ ꯅꯦꯁꯟꯁꯇ ꯂꯧꯋꯦꯕ꯫ ꯏꯟꯗꯤꯌꯟ ꯀꯣꯟꯁꯇꯤꯇ꯭ꯌꯨꯁꯟꯅꯁꯨ ꯑꯗꯨꯃꯥꯏꯅ ꯂꯧꯋꯦꯕ꯫ ꯑꯗꯨꯅ ꯏꯁꯨꯡ ꯏꯃꯥꯟꯅꯕꯁꯤꯡꯒ ꯃꯁꯨꯡ ꯃꯃꯥꯟꯅꯕꯁꯤꯡꯒ ꯂꯥꯏꯔꯤꯛ ꯂꯥꯏꯁꯨ ꯍꯩꯕꯁꯤꯡꯅ ꯐꯝꯃꯤꯟꯅꯔꯀꯥꯟꯗ ꯏꯟꯗꯤꯖꯤꯅꯁ ꯄꯤꯄꯜꯅꯤ ꯍꯥꯏꯕꯁꯦ ꯍꯥꯏꯅꯤꯡꯗꯦꯕ ꯃꯤꯇꯩꯁꯤꯡ꯫ ꯀꯔꯤꯒꯤꯅꯣ ꯍꯥꯏꯔꯒ ꯍꯧꯖꯤꯛꯀꯤ ꯑꯥꯔꯊꯗꯨꯒꯤ ꯃꯇꯨꯡ ꯏꯟꯅ꯫ ꯑꯗꯨꯅ ꯑꯥꯔꯊꯁꯤꯗꯤ ꯀꯅꯥꯅ ꯍꯜꯂꯝꯕꯅꯣ ꯍꯥꯏꯕꯗ, ꯄ꯭ꯔꯤꯊꯤꯕꯤꯒꯤ ꯑꯆꯧꯕ ꯂꯩꯕꯥꯛ ꯐꯝꯗꯣꯡ ꯌꯥꯏꯗꯣꯡꯕ, ꯃꯈꯨꯠꯇ ꯆꯨꯞꯂꯤ ꯄꯥꯏꯕ ꯑꯄꯤꯛꯄ ꯂꯩꯕꯥꯛꯁꯤꯡꯕꯨ ꯃꯈꯣꯏꯒꯤ ꯑꯣꯔꯗꯔꯗꯣ, ꯌꯥꯊꯪꯗꯣ ꯑꯗꯨꯝ ꯏꯜꯍꯟꯕ ꯀꯥꯡꯕꯨꯅ ꯁꯦꯝꯃꯝꯕꯅꯦ꯫ ꯍꯥꯏꯕꯗꯤ ꯂꯣꯏꯂꯝ ꯁꯟꯗꯣꯛꯄ ꯂꯩꯕꯥꯛꯁꯤꯡꯅ ꯁꯦꯝꯃꯝꯕꯅꯦꯕ꯫ ꯕ꯭ꯔꯤꯇꯤꯁꯀꯨꯝꯕ, ꯐ꯭ꯔꯦꯟꯁꯀꯨꯝꯕ, ꯑꯗꯒꯤ ꯑꯩꯈꯣꯏꯒꯤ ꯁ꯭ꯄꯦꯟꯒꯨꯝꯕꯅ ꯁꯦꯝꯃꯝꯕꯅꯦ꯫ ꯑꯆꯧ ꯑꯆꯧꯕ ꯂꯣꯏꯂꯝꯒꯤ ꯂꯩꯕꯥꯛꯁꯤ ꯁꯟꯗꯣꯛꯑꯝꯕ ꯃꯤꯁꯤꯡꯅ ꯅꯦꯇꯤꯚ ꯄꯤꯄꯜꯁꯦ ꯃꯣꯏꯒ ꯃꯥꯟꯅꯅ ꯆꯥꯎꯈꯠꯇꯕꯅꯤ ꯍꯥꯏꯕ ꯋꯥꯈꯜꯂꯣꯟ ꯑꯃꯈꯛꯇ ꯏꯟꯗꯤꯖꯤꯅꯁ ꯍꯥꯏꯕꯁꯤꯒꯤ ꯑꯥꯔꯊꯁꯦ ꯍꯜꯂꯝꯃꯦꯕ꯫ ꯑꯗꯨ ꯍꯧꯖꯤꯛꯇꯤ ꯍꯥꯏꯔꯤꯕ ꯑꯥꯔꯊ ꯃꯌꯥꯝꯁꯤ ꯍꯣꯡꯍꯟꯕꯒꯤ ꯃꯇꯝ ꯑꯃ ꯂꯥꯛꯑꯦ, ꯑꯃꯨꯛ ꯍꯟꯅ ꯔꯤꯗꯤꯐꯥꯏꯟ ꯇꯧꯕꯒꯤ ꯃꯇꯝ ꯑꯃ ꯂꯥꯛꯑꯦ꯫ ꯑꯩꯅ ꯃꯌꯥꯝꯁꯤꯡꯗ ꯚꯥꯞ ꯇꯥꯍꯟꯅꯕ ꯉꯥꯡꯕꯁꯦ ꯈꯔꯗꯤ ꯋꯥꯏ꯫ ꯀꯔꯤꯒꯤꯅꯣ ꯍꯥꯏꯔꯒ ꯑꯩꯗꯤ ꯑꯦꯀꯥꯗꯃꯤꯛ ꯂꯦꯛꯆꯔꯁꯤ ꯐꯣꯔ ꯆꯍꯤ 41, 42ꯁꯤ ꯑꯦꯀꯥꯗꯃꯤꯛ ꯂꯦꯛꯆꯔ ꯁꯨꯝ ꯄꯤꯔꯒ ꯂꯥꯛꯄꯅꯤꯅ, ꯉꯁꯤꯒꯤ ꯑꯔꯪꯕ ꯑꯆꯧꯕ ꯅꯨꯄꯤ ꯈꯛꯇꯒꯤ ꯑꯣꯏꯕ ꯑꯣꯗꯤꯌꯦꯟꯁꯁꯤꯗ ꯑꯩ ꯉꯥꯡꯕꯁꯤ ꯈꯔꯗꯤ ꯋꯥꯏ꯫ ꯑꯗꯣ ꯑꯩꯅ ꯆꯥꯎꯔꯥꯛꯅ ꯍꯥꯏꯖꯔꯕꯗ, ꯏꯟꯗꯤꯖꯤꯅꯁꯀꯤ ꯀ꯭ꯔꯥꯏꯁꯤꯁꯁꯦ ꯃꯁꯤꯅꯦ꯫ ꯑꯆꯧꯕ ꯑꯥꯏꯟꯒꯤ ꯂꯩꯕꯥꯛ, ꯄ꯭ꯔꯤꯊꯤꯕꯤꯒꯤ ꯑꯣꯏꯕ ꯑꯥꯏꯟꯒꯤ ꯂꯥꯏꯔꯤꯛ ꯑꯃꯁꯨꯡ ꯏꯟꯗꯤꯌꯥꯒꯤ ꯑꯆꯧꯕ ꯑꯥꯏꯟꯒꯤ ꯂꯥꯏꯔꯤꯛꯇ ꯑꯁꯨꯃꯥꯏꯅ ꯗꯤꯐꯥꯏꯟ ꯇꯧꯊꯣꯛꯈ꯭ꯔꯦꯕ, ꯋꯥꯍꯟꯊꯣꯛꯁꯦ ꯄꯤꯊꯣꯛꯈ꯭ꯔꯦꯕ꯫ ꯑꯗꯨꯅꯅꯦꯕ ꯍꯧꯖꯤꯛ ꯀ꯭ꯔꯥꯏꯁꯤꯁ ꯂꯩꯔꯤꯁꯦ꯫ ꯑꯗꯨꯅ ꯔꯤꯗꯤꯐꯥꯏꯟ ꯇꯧꯕ ꯆꯪꯉꯦꯕ꯫ ꯏꯟꯗꯤꯖꯤꯅꯁ ꯄꯤꯄꯜꯕꯨ ꯆꯥꯎꯈꯠꯇꯕꯅꯤ, ꯑꯗꯒꯤ ꯇ꯭ꯔꯥꯏꯕꯦꯜ ꯄꯤꯄꯜꯕꯨ ꯆꯥꯎꯈꯠꯇꯕꯅꯤ ꯍꯥꯏꯗꯅ ꯍꯥꯏꯕꯁꯦ ꯍꯧꯖꯤꯛꯁꯤ ꯃꯁꯤ ꯑꯩꯈꯣꯏ ꯍꯣꯡꯗꯣꯛꯄ ꯑꯃ ꯆꯪꯉꯛꯑꯦ꯫ ꯍꯣꯡꯗꯣꯛꯅꯕꯒꯤ ꯌꯥꯝ ꯇꯧꯔꯤ꯫ ꯄ꯭ꯔꯤꯊꯤꯕꯤꯒꯤ ꯃꯐꯝ ꯈꯨꯗꯤꯡꯃꯛꯇ ꯑꯦꯀꯥꯗꯃꯤ, ꯏꯟꯁꯇꯤꯇ꯭ꯌꯨꯠ, ꯌꯨꯅꯤꯚꯔꯁꯤꯇꯤꯒꯨꯝꯕꯅ ꯔꯤꯁꯔꯆ ꯇꯧꯕꯁꯤꯡꯅ ꯍꯣꯡꯗꯣꯛꯅꯕꯒꯤ ꯌꯥꯝ ꯇꯧꯔꯤ꯫ ꯍꯣꯡꯗꯣꯔꯛꯄꯁꯨ ꯑꯣꯏꯁꯅꯨ ꯍꯥꯏꯅ ꯈꯜꯂꯤ꯫ ꯃꯌꯥꯝꯒꯤ ꯆꯃꯝꯅꯕꯁꯤ ꯈꯔꯗꯤ ꯀꯣꯛꯀꯅꯤ ꯑꯁꯨꯃꯥꯏꯅ ꯍꯣꯡꯗꯣꯔꯛꯑꯀꯥꯟꯗ꯫ ꯑꯗꯨꯗꯒꯤ ꯑꯩꯈꯣꯏꯒꯤ ꯉꯁꯤꯒꯤ ꯇꯣꯄꯤꯛꯁꯤꯒ, ꯄꯤꯔꯤꯕ ꯇꯣꯄꯤꯛꯁꯤꯒ ꯃꯔꯤ ꯂꯩꯅꯅ ꯌꯥꯝ ꯊꯝꯕꯤꯔꯝꯃꯦ꯫ ꯑꯗꯣ ꯑꯩꯈꯣꯏꯁꯤ ꯂꯥꯟꯒꯤ ꯃꯇꯥꯡꯁꯤ ꯂꯥꯂꯣꯡ ꯐꯖꯅ ꯁꯦꯝꯁꯤ, ꯑꯗꯒꯤ ꯑꯄꯨꯟꯕꯅ ꯄꯥꯡꯒꯜꯅꯤ꯫ ꯂꯥꯟꯁꯤ ꯑꯗꯨꯝ ꯆꯪꯁꯤꯟꯕꯒꯤ ꯋꯥꯈꯜꯂꯣꯟꯗ ꯃꯌꯥꯝꯁꯤ ꯌꯥꯝ ꯁꯥꯎꯅꯔꯤꯕꯅꯤꯅ, ꯏ ꯁꯥꯔꯤꯕꯅꯤꯅ, ꯁꯨꯃꯥꯏꯅ ꯂꯣꯏꯅꯃꯛꯅ ꯉꯥꯡꯕꯤꯈꯤ꯫ ꯁꯥꯟꯇꯤꯒꯤ ꯋꯥꯁꯤ ꯀꯌꯥ ꯄꯟꯕꯤꯗꯦ꯫ ꯂꯥꯏꯕꯛ ꯊꯤꯕ ꯍꯥꯏꯒꯗ꯭ꯔꯥ, ꯁꯥꯟꯇꯤꯒꯤ ꯀꯃꯤꯇꯤ ꯁꯦꯝꯃꯛꯄꯗ ꯑꯩꯒꯤ ꯑꯌꯥꯕꯁꯨ ꯌꯥꯎꯗꯅ, ꯀꯔꯤꯒꯨꯝꯕ ꯑꯃꯠꯇꯁꯨ ꯍꯪꯕꯤꯗꯅ ꯑꯩꯒꯤ ꯃꯤꯡꯁꯨ ꯍꯥꯞꯆꯤꯟꯕꯤꯔꯛꯈꯤ꯫ ꯌꯨꯅꯤꯚꯔꯁꯤꯇꯤꯒꯤ ꯑꯣꯖꯥ ꯑꯅꯤꯒꯤ ꯃꯈꯥꯗ ꯑꯩꯒꯤ ꯃꯤꯡꯁꯨ ꯍꯥꯞꯆꯤꯟꯕꯤꯔꯛꯈꯤ꯫ ꯑꯁꯨꯃꯥꯏꯅ ꯇꯧꯗꯅ ꯍꯧꯖꯤꯛꯁꯤ ꯏ ꯌꯥꯝ ꯁꯥꯟꯅꯔꯤꯕꯅꯤꯅ ꯁꯥꯟꯇꯤꯒꯤ ꯋꯥꯐꯝꯁꯤ ꯉꯁꯤ ꯀꯅꯥꯃꯠꯇꯅ ꯄꯟꯈꯤꯗꯦ꯫ ꯑꯗꯨꯒ ꯑꯔꯣꯏꯕ ꯋꯥꯉꯥꯡꯂꯣꯏ ꯏꯕꯦꯝꯃꯅ ꯍꯥꯏꯕꯤꯔꯝꯕꯗꯣ, ꯉꯔꯥꯡꯅ ꯀꯟꯚꯦꯟꯁꯟ ꯑꯃ, ꯉꯁꯤꯅ ꯅꯨꯄꯤꯒꯤ ꯀꯟꯚꯦꯟꯁꯟ ꯑꯃ, ꯍꯌꯦꯡꯅ ꯀꯅꯥꯒꯤ ꯍꯥꯏꯗꯅ꯫ ꯃꯁꯤ ꯑꯩꯈꯣꯏꯒꯤꯗ ꯃꯆꯦꯠ ꯃꯀꯥꯏ ꯇꯥꯕꯁꯤꯅꯦꯕ ꯑꯩꯈꯣꯏꯒꯤ ꯂꯥꯂꯣꯡꯗꯁꯨ ꯑꯀꯥꯏꯕ ꯑꯣꯏꯔꯛꯏꯁꯦ꯫ ꯑꯩ ꯉꯔꯥꯡꯁꯨ ꯍꯥꯏꯖꯩ, ꯉꯔꯥꯡꯁꯨ ꯑꯩ ꯁꯤꯗ ꯂꯥꯛꯆꯔꯝꯃꯤ꯫ ꯑꯩꯗꯤ ꯃꯤ ꯈꯨꯗꯤꯡꯃꯛꯅ ꯍꯥꯏꯕ ꯈꯨꯗꯤꯡꯃꯛ ꯑꯩ ꯂꯥꯛꯆꯩ, ꯒ꯭ꯔꯨꯞ ꯈꯨꯗꯤꯡꯃꯛꯅ ꯍꯥꯏꯕ ꯈꯨꯗꯤꯡꯃꯛ ꯑꯩ ꯂꯥꯛꯆꯩ꯫ ꯑꯗꯣ ꯉꯔꯥꯡꯁꯨ ꯑꯗꯨꯝ ꯑꯩ ꯍꯥꯏꯖꯔꯝꯃꯤ, ꯃꯆꯦꯠ ꯃꯀꯥꯏꯁꯤ ꯌꯥꯝꯅ ꯅꯨꯡꯉꯥꯏꯇꯦ꯫ ꯑꯩꯒꯤ ꯁꯥꯇ꯭ꯔꯁꯤꯡꯗꯁꯨ ꯌꯥꯝ ꯍꯥꯏ, ꯁꯥꯇ꯭ꯔꯒꯤ ꯒ꯭ꯔꯨꯞꯁꯤ ꯑꯩ ꯏꯅꯥꯛꯇ ꯂꯥꯛꯄꯁꯤ ꯌꯥꯝꯃꯦ, ꯌꯥꯝꯃꯦ, ꯌꯥꯝꯃꯦ꯫ ꯀꯨꯀꯤꯒꯤ ꯒ꯭ꯔꯨꯞꯁꯤ ꯍꯧꯖꯤꯛ, ꯀꯨꯀꯤꯒꯤ ꯃꯤꯂꯤꯇꯦꯟ ꯒ꯭ꯔꯨꯞꯁꯤ 50ꯃꯨꯛ ꯁꯨ ꯃꯥꯜꯂꯤ꯫ ꯌꯨꯝꯅꯥꯛ ꯈꯨꯗꯤꯡꯒꯤ ꯒ꯭ꯔꯨꯞ ꯑꯃꯃꯝ ꯂꯩꯌꯦꯕ ꯀꯨꯀꯤ ꯃꯤꯂꯤꯇꯦꯟꯁꯦ꯫ ꯑꯗꯣ ꯑꯩꯈꯣꯏꯅ ꯃꯁꯤ ꯅꯣꯛꯅꯕꯒꯤ ꯋꯥꯐꯝꯗꯤ ꯂꯥꯟꯒꯅꯤ꯫ ꯃꯤꯇꯩꯒꯤꯁꯨ ꯃꯁꯤꯡꯁꯤ ꯌꯥꯝꯃꯤ, ꯃꯤꯂꯤꯇꯦꯟ ꯒ꯭ꯔꯨꯞꯁꯤ ꯌꯥꯝꯃꯤ꯫ ꯃꯃꯥꯡ ꯈꯔ ꯆꯍꯤ ꯀꯌꯥꯃꯨꯛ, 20ꯃꯨꯛꯀꯤ ꯃꯃꯥꯡꯗ ꯑꯩꯅ ꯁꯨꯝ ꯃꯁꯤꯡ ꯊꯤꯖꯕꯗ 45ꯔꯣꯝ ꯁꯨꯈꯤꯕꯅꯦ ꯃꯅꯤꯄꯨꯔꯒꯤ ꯂꯥꯜꯍꯧꯕꯒꯤ ꯃꯁꯤꯡꯁꯦ, 45ꯔꯣꯝ ꯁꯨꯈꯤꯌꯦ꯫ ꯀꯨꯀꯤꯒꯤ ꯃꯁꯤꯡꯁꯦ ꯁꯨꯝ ꯁꯨꯝ ꯍꯦꯟꯒꯠꯂꯛꯇꯅ ꯍꯧꯖꯤꯛꯇꯤ ꯑꯥ ꯌꯧꯈ꯭ꯔꯦ꯫ ꯃꯅꯤꯄꯨꯔ ꯄꯨꯝꯕꯒꯤ ꯂꯥꯜꯍꯧꯕꯒꯤ ꯃꯁꯤꯡꯁꯤ NSCN-IM ꯑꯗꯒꯤ ꯈꯞꯂꯥꯡ ꯐꯦꯛꯁꯟ ꯀꯔꯤ ꯀꯔꯥ ꯃꯌꯥꯝ ꯂꯣꯏ ꯄꯥꯔꯒ 45 ꯍꯦꯟꯈꯤꯕꯅꯦ꯫ ꯑꯗꯨꯒ ꯍꯧꯖꯤꯛꯁꯤ ꯑꯩꯈꯣꯏ ꯃꯤꯇꯩꯒꯤꯁꯤꯡꯁꯤꯁꯨ ꯃꯆꯦꯠ ꯃꯀꯥꯏ ꯌꯥꯝ ꯇꯥꯔꯦ꯫ ꯑꯩꯈꯣꯏ ꯀꯔꯝꯍꯥꯏꯅ ꯋꯥꯔꯤ ꯁꯥꯒꯅꯤ ꯁꯥꯟꯇꯤꯒꯤ ꯋꯥꯔꯤ ꯇꯧꯔꯛꯄ ꯃꯇꯝꯗ ꯍꯥꯏꯕꯒꯤ ꯑꯁꯤ ꯃꯆꯦꯠ ꯃꯀꯥꯏ ꯑꯣꯏꯕꯁꯦ, ꯃꯁꯤꯒꯤ ꯃꯥꯡꯖꯕ ꯃꯌꯥꯝ ꯂꯩꯌꯦꯕ꯫ ꯃꯆꯦꯠ ꯃꯀꯥꯏ ꯑꯣꯏꯔꯀꯥꯟꯗꯗꯤ, ꯑꯄꯨꯟꯕꯒꯤ ꯁꯛꯇꯤꯗꯨ ꯂꯩꯇ꯭ꯔꯀꯥꯟꯗꯗꯤ ꯍꯤꯡꯁꯥꯁꯤꯁꯨ ꯌꯥꯝ ꯂꯩꯔꯅꯦꯕ꯫ ꯂꯥꯟꯁꯤꯁꯨ ꯑꯗꯨꯝ ꯂꯣꯏꯕ ꯅꯥꯏꯗꯅ ꯂꯩꯔꯅꯦꯕ꯫ ꯂꯥꯟꯁꯤ ꯁꯨꯝ ꯇꯧꯅ ꯂꯩꯕꯗꯤ ꯌꯥꯗꯦ꯫ ꯑꯗꯨꯅ ꯁꯥꯟꯇꯤ ꯂꯥꯛꯄꯗꯤ ꯇꯥꯕꯅꯦꯕ꯫ ꯑꯩꯈꯣꯏ ꯂꯣꯏ ꯋꯥꯅꯔꯕꯅꯤ ꯀꯥꯡꯂꯨꯞ ꯈꯨꯗꯤꯡꯃꯛꯀꯤ꯫ ꯑꯗ ꯑꯩꯈꯣꯏꯒꯤ ꯉꯁꯤꯒꯤ ꯇꯣꯟꯁꯦ ꯃꯤꯇꯩ ꯈꯛꯇꯒꯤ ꯑꯣꯏꯅ ꯈꯣꯟꯊꯣꯛ ꯑꯣꯏꯅ ꯇꯧꯋꯦ, ꯃꯤꯇꯩ ꯈꯛꯇꯒꯤ ꯑꯣꯏꯅ꯫ ꯑꯗꯨ ꯑꯩꯈꯣꯏ ꯐꯝꯃꯤꯕꯁꯤ ꯃꯤꯇꯩ ꯅꯠꯇꯕꯁꯨ ꯌꯥꯎꯔꯤꯀꯣ, ꯃꯨꯁꯂꯤꯝꯒꯤꯁꯨ ꯌꯥꯎꯔꯤ, ꯀꯕꯨꯏ ꯃꯥꯗꯔꯁꯀꯤꯁꯨ ꯂꯥꯛꯈꯤꯗꯕꯅꯤ, ꯌꯥꯎꯔꯤ ꯍꯥꯏꯅ ꯑꯗꯨꯝ ꯂꯧꯖꯒꯅꯤ, ꯕꯥꯇꯣꯟꯗ ꯌꯥꯎꯔꯤ꯫ ꯑꯗꯨꯅ ꯑꯩꯈꯣꯏ ꯃꯤꯇꯩ ꯈꯛꯇꯪꯒꯤ ꯑꯣꯏꯕꯁꯦ ꯃꯌꯥꯝꯅꯗꯤ ꯁꯥꯎꯕꯤꯕ ꯌꯥꯏ, ꯃꯁꯤ ꯑꯩꯈꯣꯏ ꯈꯤꯇꯪ ꯄꯥꯛꯊꯣꯛ ꯆꯥꯎꯊꯣꯛꯅ, ꯃꯤꯠꯌꯦꯡ ꯄꯥꯛꯅ ꯆꯥꯎꯅ ꯌꯦꯡꯕ ꯑꯃ ꯆꯪꯉꯤ꯫ ꯌꯨꯅꯤꯌꯟ ꯒꯚꯔꯟꯃꯦꯟꯠ ꯑꯣꯐ ꯏꯟꯗꯤꯌꯥꯒꯤ ꯑꯄꯤꯛꯄ ꯃꯤꯠꯌꯦꯡ ꯑꯃ ꯂꯩ, ꯍꯤꯟꯗꯨ ꯁꯦꯟꯇ꯭ꯔꯤꯛ ꯑꯣꯏꯕ, ꯍꯤꯟꯗꯨ ꯈꯛꯇꯒꯤ ꯈꯟꯕ꯫ ꯃꯣꯏ ꯍꯥꯏꯔꯗꯤ ꯁꯥꯎꯔꯛꯀꯅꯤ, ꯑꯩꯈꯣꯏꯒꯤꯗ ꯃꯨꯁꯂꯤꯝꯁꯨ ꯌꯥꯎꯏ, ꯈ꯭ꯔꯤꯁꯇꯤꯌꯥꯟꯁꯨ ꯌꯥꯎꯏ ꯍꯥꯏꯅ ꯍꯥꯏꯔꯗꯤ ꯁꯥꯎꯔꯛꯀꯅꯦꯕ꯫ ꯑꯗꯨꯕꯨ ꯑꯩꯈꯣꯏꯅ ꯈꯪꯉꯤ ꯑꯗꯨꯝ ꯍꯤꯟꯗꯨ ꯈꯛꯇꯒꯤ ꯑꯣꯏꯕ ꯄꯣꯠ ꯃꯌꯥꯝ ꯌꯥꯎꯋꯦ꯫ ꯑꯗꯨ ꯍꯧꯖꯤꯛꯇꯤ, ꯍꯧꯖꯤꯛ ꯌꯥꯝꯅ ꯅꯨꯡꯉꯥꯏꯇꯕꯗꯤ ꯑꯩꯒꯤ ꯀꯦꯝꯄꯁꯇ, ꯑꯩꯒꯤ DM college of arts ꯍꯥꯏꯕ ꯑꯩꯒꯤ ꯀꯦꯝꯄꯁ ꯑꯁꯤꯗ ꯁꯥꯇ꯭ꯔꯁꯦ ꯇ꯭ꯔꯥꯏꯕꯦꯜꯅ ꯇꯪꯈꯥꯏ, ꯃꯤꯇꯩꯅ ꯇꯪꯈꯥꯏ꯫ ꯑꯗꯨ ꯍꯧꯖꯤꯛꯁꯤ ꯃꯤꯇꯩ ꯈꯛꯇ ꯉꯥꯏꯔꯦꯕ, ꯅꯥꯒꯥ ꯁꯥꯇ꯭ꯔꯁꯤꯡꯁꯨ ꯀꯌꯥ ꯑꯦꯄ꯭ꯂꯥꯏ ꯇꯧꯔꯛꯇ꯭ꯔꯦꯕ꯫ ꯁꯥꯇ꯭ꯔ 1,100 ꯈꯟꯅꯕ ꯍꯣꯠꯅꯕꯗ ꯁꯥꯇ꯭ꯔ 5,000 ꯑꯦꯄ꯭ꯂꯥꯏ ꯇꯧꯔꯛꯄꯅꯦ꯫ ꯍꯧꯖꯤꯛꯁꯤ ꯁꯥꯇ꯭ꯔ 2,400, 500ꯗꯒꯤ ꯍꯦꯜꯂꯣꯏꯗꯧꯔꯦ꯫ ꯃꯤꯇꯩ ꯈꯛꯇ ꯑꯦꯄ꯭ꯂꯥꯏ ꯇꯧꯔꯦ꯫ ꯍꯥꯌꯔ ꯑꯦꯖꯨꯀꯦꯁꯟ ꯍꯥꯏꯗꯤ ꯑꯋꯥꯡꯕ ꯊꯥꯛꯀꯤ ꯂꯥꯏꯔꯤꯛ ꯇꯝꯐꯝ ꯁꯪꯁꯦ ꯑꯩꯈꯣꯏ ꯂꯩꯀꯥꯏꯗ ꯂꯩꯕ ꯁ꯭ꯀꯨꯜꯒ ꯃꯥꯟꯅꯕ ꯌꯥꯕ ꯅꯠꯇꯦꯕ꯫ ꯑꯩꯈꯣꯏ ꯂꯩꯀꯥꯏꯗ ꯂꯩꯕ ꯁ꯭ꯀꯨꯜꯗꯤ ꯂꯩꯀꯥꯏꯗꯨꯒꯤ ꯑꯉꯥꯡꯈꯩꯗꯪ ꯇꯝꯃꯦꯕ, ꯑꯇꯣꯞꯄ ꯀꯝꯃꯨꯅꯤꯇꯤꯒꯤ ꯑꯉꯥꯡ ꯀꯌꯥ ꯂꯥꯛꯇꯦꯕ꯫ DM ꯀꯣꯂꯦꯖꯒꯨꯝꯕ ꯀꯦꯝꯄꯁꯇꯗꯤ ꯂꯣꯏꯅꯃꯛꯀꯤ ꯄꯨꯟꯐꯝꯅꯦꯕ꯫ ꯑꯋꯥꯡꯕ ꯊꯥꯛꯀꯤ ꯂꯥꯏꯔꯤꯛ ꯂꯥꯏꯁꯨ ꯇꯝꯐꯝ ꯁꯪꯗꯗꯤ ꯂꯣꯏꯅꯃꯛ ꯄꯨꯟꯗꯕꯁꯨ ꯌꯥꯗꯦ꯫ ꯍꯧꯖꯤꯛ ꯅꯥꯒꯥꯒꯤ ꯀꯣꯂꯦꯖ, ꯅꯥꯒꯥꯒꯤ ꯌꯨꯅꯤꯚꯔꯁꯤꯇꯤ, ꯀꯨꯀꯤꯒꯤ ꯌꯨꯅꯤꯚꯔꯁꯤꯇꯤ, ꯃꯤꯇꯩꯒꯤ ꯌꯨꯅꯤꯚꯔꯁꯤꯇꯤꯅ ꯊꯣꯔꯛꯄ ꯌꯥꯕ ꯅꯠꯇꯦ꯫ ꯌꯥꯝ ꯁꯥꯊꯤꯅ ꯅꯦꯔꯣ ꯃꯥꯏꯟꯗꯦꯠ ꯑꯣꯏꯕꯅꯦꯕ ꯁꯤ꯫ ꯏꯊꯅꯤꯛ ꯂꯥꯏꯟꯗ ꯑꯦꯀꯥꯗꯃꯤꯛ ꯀꯝꯃ꯭ꯌꯨꯅꯤꯇꯤ ꯂꯩꯕ ꯌꯥꯕ ꯅꯠꯇꯦ꯫ ꯑꯗꯨꯗꯤ ꯁꯨꯡꯆꯥꯎ ꯆꯥꯎꯈꯠꯂꯔꯣꯏꯌꯦ꯫ ꯀꯨꯐꯥ ꯃꯅꯨꯡꯗ ꯂꯩꯕ ꯍꯩꯕꯣꯡꯗꯣ, ꯑꯗꯨ ꯍꯩꯕꯣꯡ ꯃꯅꯨꯡꯗ ꯂꯩꯕ ꯇꯤꯟꯗꯨꯒ ꯆꯞ ꯃꯥꯟꯅꯔꯅꯦꯕ꯫ ꯅꯣꯂꯦꯖ ꯑꯁꯦ, ꯒ꯭ꯌꯥꯟ ꯑꯁꯦ, ꯏꯟꯐꯣꯔꯃꯦꯁꯟꯁꯦ ꯄꯥꯛꯊꯣꯛ ꯆꯥꯎꯊꯣꯛꯑꯔꯣꯏꯌꯦꯕ꯫ ꯑꯗꯨꯅ ꯍꯧꯖꯤꯛ ꯌꯥꯝꯅ ꯑꯋꯥꯕꯗꯤ ꯑꯩꯒꯤ ꯑꯦꯀꯥꯗꯃꯤꯛ ꯀꯦꯝꯄꯁꯇ ꯆꯍꯤ 77 ꯁꯨꯔꯕ ꯃꯅꯤꯄꯨꯔꯗ ꯈ꯭ꯋꯥꯏꯗꯒꯤ ꯂꯤꯔꯕ ꯑꯦꯀꯥꯗꯃꯤꯛ ꯀꯦꯝꯄꯁꯇ ꯃꯩꯇꯩ ꯈꯛꯇꯒꯤ ꯁꯥꯇ꯭ꯔ ꯇꯝꯗꯣꯔꯦꯕ꯫ This is the tragedy. ꯁꯤꯅꯦꯕ ꯑꯩꯈꯣꯏꯒꯤ ꯇ꯭ꯔꯦꯖꯦꯗꯤꯗꯤ, ꯑꯋꯥꯕꯗꯤ꯫ ꯍꯧꯖꯤꯛꯇꯤ ꯌꯨꯅꯤꯚꯔꯁꯤꯇꯤ ꯑꯃꯅ, ꯀꯣꯂꯦꯖ ꯑꯃꯅ, ꯐꯣꯔꯦꯟꯒꯤ ꯌꯨꯅꯤꯚꯔꯁꯤꯇꯤ, ꯐꯣꯔꯦꯟꯒꯤ ꯀꯣꯂꯦꯖ ꯑꯃꯒ, ꯊꯥꯏꯂꯦꯟꯗ ꯂꯩꯕ, ꯑꯗꯒꯤ ꯆꯥꯏꯅꯥꯗ ꯂꯩꯕ, ꯁꯤꯡꯒꯥꯄꯨꯔꯗ ꯂꯩꯕ, ꯑꯃꯦꯔꯤꯀꯥꯗ ꯂꯩꯕ, ꯐ꯭ꯔꯥꯟꯁꯇ ꯂꯩꯕ ꯀꯣꯂꯦꯖ ꯌꯨꯅꯤꯚꯔꯁꯤꯇꯤꯒ ꯀꯣꯂꯥꯕꯣꯔꯦꯠ ꯇꯧꯕꯒꯤ ꯃꯨꯚꯃꯦꯟ ꯑꯃ ꯂꯩꯕꯅꯦ꯫ ꯃꯔꯝꯗꯤ ꯏꯟꯐꯣꯔꯃꯦꯁꯟꯁꯦ ꯑꯃꯒ ꯑꯃꯒ ꯁꯦꯌꯔꯤꯡ ꯇꯧꯅꯒꯗꯣꯔꯤꯅꯤ, ꯑꯗꯨꯗꯒꯤ ꯑꯆꯧꯕ ꯅꯣꯂꯦꯖ ꯁꯦꯝꯃꯛꯀꯗꯣꯏꯅꯦꯕ, ꯑꯅꯧꯕ ꯅꯣꯂꯦꯖ ꯁꯦꯝꯃꯛꯀꯗꯣꯏꯅꯦꯕ꯫ ꯑꯗꯨꯒꯤ ꯁ꯭ꯀꯣꯞꯁꯦ ꯃꯅꯤꯄꯨꯔꯗ ꯂꯩꯍꯟꯗ꯭ꯔꯦ, ꯃꯅꯤꯄꯨꯔꯗ ꯊꯨꯒꯥꯏꯔꯦꯕ꯫ DM ꯀꯣꯂꯦꯖꯒꯨꯝꯕ ꯃꯅꯤꯄꯨꯔ ꯌꯨꯅꯤꯚꯔꯁꯤꯇꯤ ꯀꯦꯝꯄꯁꯇ ꯊꯨꯒꯥꯏꯔꯦꯕ꯫ ꯁꯤ ꯀꯅꯥꯅ ꯊꯨꯒꯥꯏꯔꯤꯅꯣ? ꯀꯅꯥꯒꯤ ꯃꯈꯨꯠꯅꯅꯣꯕ ꯃꯁꯤ ꯗꯦꯂꯤꯕꯔꯦꯠꯂꯤ ꯊꯨꯒꯥꯏꯒꯦ ꯑꯃ ꯌꯥꯎꯅ ꯊꯨꯒꯥꯏꯔꯤꯁꯤ ꯀꯔꯤꯒꯤꯅꯣ? ꯃꯁꯤ ꯚꯥꯔꯠ ꯁꯔꯀꯥꯔꯒ ꯃꯅꯤꯄꯨꯔ ꯒꯣꯔꯃꯦꯟꯒꯅ ꯊꯨꯒꯥꯏꯕꯅꯤ꯫ ꯑꯩꯁꯤ ꯃꯁꯤ ꯍꯥꯏꯕꯒꯤ ꯍꯣꯔꯦꯟ ꯅꯨꯡꯗꯥꯡꯒ ꯍꯥꯎꯁ ꯑꯦꯔꯦꯁꯀ ꯇꯧꯁꯟꯈꯤꯗ꯭ꯔꯥ? ꯃꯁꯤ ꯌꯥꯝ ꯅꯨꯡꯉꯥꯏꯇꯕꯅꯤ, ꯑꯗꯨꯒꯤꯅꯤ ꯑꯩꯅ ꯊꯣꯛꯆꯔꯛꯏꯁꯤꯁꯨ꯫ ꯑꯩ ꯌꯥꯝ ꯆꯤꯜꯂꯤ꯫ ꯑꯩꯒꯤ ꯏꯅꯥꯎ, ꯑꯩꯒꯤ ꯍꯦꯛ ꯊꯪꯅꯕ ꯏꯅꯥꯎ ꯑꯃ ꯍꯧꯖꯤꯛ ꯍꯧꯖꯤꯛ ꯗꯦꯠ ꯕꯦꯗꯇ ꯂꯩꯔꯤꯕꯅꯤ꯫ ꯃꯥꯒꯤ ꯃꯇꯝ ꯀꯨꯏꯗ꯭ꯔꯕꯅꯤ꯫ ꯑꯩ ꯊꯣꯛꯆꯩ, ꯉꯔꯥꯡꯁꯨ ꯊꯣꯛꯆꯩ, ꯉꯁꯤꯁꯨ ꯊꯣꯛꯆꯩ꯫ ꯑꯩ ꯃꯥꯏ ꯃꯅꯥꯛꯇ ꯐꯝꯗꯅ, ꯃꯥꯕꯨ ꯅꯥꯟꯗꯅ ꯈꯣꯠꯇꯅ ꯐꯝꯃꯤꯟꯅꯕꯒꯤ ꯃꯇꯝ ꯐꯪꯖꯗꯕꯅꯤ꯫ ꯑꯩ ꯁꯨꯃꯥꯏꯅ, ꯀꯔꯤꯒꯤꯅꯣ ꯍꯥꯏꯔꯒ, ꯌꯥꯝꯅ ꯁꯥꯊꯤꯕ ꯑꯃ ꯂꯥꯛꯑꯦ꯫ ꯌꯥꯝꯅ ꯐꯖꯕ ꯑꯔꯪꯕ ꯌꯨꯝ ꯑꯃ ꯁꯥꯒꯠꯄ ꯃꯇꯝꯗ, ꯑꯄꯨꯟꯕꯒꯤ ꯑꯣꯏꯕ ꯌꯨꯝ ꯑꯃ ꯁꯥꯒꯠꯄ ꯃꯇꯝꯗ, ꯊꯨꯒꯥꯏꯒꯦ ꯍꯥꯏꯅ ꯌꯥꯎꯅ ꯊꯨꯒꯥꯏꯕ ꯑꯃ ꯌꯥꯎꯋꯦꯕ꯫ ꯁꯥꯊꯤꯅ ꯄꯤꯛꯌꯦꯡ ꯄꯤꯛꯄ, ꯁꯥꯊꯤꯅ ꯏꯊꯅꯤꯛ ꯂꯥꯏꯟꯗ ꯕꯦꯁ ꯇꯧꯕ, ꯁꯥꯊꯤꯅ ꯔꯦꯁꯤꯁ ꯑꯣꯏꯕ, ꯖꯥꯠ ꯕꯤꯖꯥꯠ ꯈꯥꯏꯕ, ꯑꯗꯨꯒꯨꯝꯕ ꯔꯦꯁꯤꯁ ꯑꯣꯏꯕ ꯍꯥꯏꯗꯤ ꯖꯥꯠ ꯕꯤꯖꯥꯠ ꯔꯦꯁ ꯈꯥꯏꯕ, ꯑꯗꯨꯒꯨꯝꯕ ꯃꯤꯠꯌꯦꯡ ꯑꯃꯅ ꯃꯁꯤ ꯊꯨꯒꯥꯏꯔꯦ, ꯃꯅꯤꯄꯨꯔꯁꯤ ꯊꯨꯒꯥꯏꯔꯦ꯫ ꯑꯗꯨ ꯀꯔꯤꯒꯤꯅꯣ ꯍꯥꯏꯔꯀꯥꯟꯗ, ꯃꯅꯤꯄꯨꯔꯁꯤ ꯑꯔꯪꯕ ꯅꯨꯄꯤꯁꯤꯡꯁꯤ ꯀꯌꯥꯝ ꯌꯥꯝꯅ ꯊꯧꯅꯥ ꯐꯈ꯭ꯔꯕ ꯃꯅꯤꯄꯨꯔꯒꯤ ꯑꯔꯪꯕ, ꯑꯃꯔꯣꯝꯗ ꯍꯥꯏꯔꯒ ꯑꯁꯥꯝ ꯔꯥꯏꯐꯜꯁꯤ ꯍꯤꯡꯅ ꯍꯤꯡꯅ ꯐꯨꯝꯕꯒꯨꯝꯕꯅꯦ꯫ ꯊꯣꯛꯈꯤꯕ ꯃꯃꯥꯡꯒꯤ ꯘꯇꯣꯅꯥꯗꯣ, ꯃꯣꯅꯣꯔꯃꯥꯒꯤ ꯍꯥꯛꯇꯛꯇꯣ, ꯑꯩ ꯀꯛꯆꯤꯡꯗꯒ ꯑꯗꯨꯝ ꯆꯠꯂꯦ, ꯋꯥ ꯉꯥꯡꯕꯀꯣ, ꯂꯦꯛꯆꯔ ꯄꯤꯕ ꯑꯗꯨꯝ ꯆꯠꯂꯦ ꯑꯣꯖꯥ ꯑꯃ ꯑꯣꯏꯅ꯫ ꯑꯗꯣ ꯑꯁꯤꯒꯨꯝꯕ ꯆꯥꯎꯈ꯭ꯔꯕ, ꯆꯥꯎꯈ꯭ꯔꯕ ꯃꯅꯤꯄꯨꯔꯒꯤ ꯅꯨꯄꯤꯒꯤ ꯐꯣꯔꯁ ꯑꯁꯦ, ꯃꯁꯤ ꯑꯆꯧꯕ ꯆꯦꯂꯦꯟꯖ ꯑꯃ ꯂꯩꯔꯦ꯫ ꯑꯄꯨꯟꯕꯒꯤ ꯁꯛꯇꯤꯁꯦ ꯃꯆꯦꯠ ꯃꯀꯥꯏ ꯇꯥꯍꯟꯕꯒꯤ, ꯑꯁꯤꯒꯨꯝꯕ ꯅꯨꯄꯤꯒꯤ ꯁꯛꯇꯤ ꯑꯁꯤꯕꯨ ꯅꯝꯊꯔꯒ ꯃꯅꯤꯄꯨꯔꯒꯤ ꯃꯁꯛ ꯅꯥꯏꯕ ꯑꯣꯂꯤꯝꯄꯤꯌꯟ ꯄꯨꯊꯣꯛꯄ ꯉꯝꯃꯕ, ꯏꯟꯇꯔꯅꯦꯁꯅꯦꯜ ꯁ꯭ꯇꯦꯟꯗꯔꯗ ꯄ꯭ꯂꯦꯌꯔ ꯄꯨꯊꯣꯛꯄ ꯉꯝꯃꯕ, ꯏꯟꯇꯔꯅꯦꯁꯅꯦꯜ ꯁ꯭ꯇꯦꯟꯗꯔꯗ ꯁꯥꯏꯟꯇꯤꯁ ꯄꯨꯊꯣꯛꯄ ꯉꯝꯃꯕ, ꯅꯣꯂꯦꯖ ꯃꯦꯀꯔ ꯃꯌꯥꯝ ꯑꯃ ꯄꯨꯊꯣꯛꯄ ꯉꯝꯃꯕ, ꯑꯗꯨꯒꯨꯝꯕ ꯀꯜꯆꯔꯗ ꯊꯥꯛ ꯋꯥꯡꯈꯠꯈ꯭ꯔꯕ ꯑꯗꯨꯒꯨꯝꯕ ꯖꯥꯇꯤ ꯑꯁꯦ ꯅꯣꯡꯄꯣꯛꯊꯣꯡꯒꯤ ꯊꯣꯛꯐꯝ ꯊꯣꯡꯒꯥꯟ ꯑꯁꯤꯗ ꯂꯩꯕꯁꯤ ꯅꯝꯊꯔꯕꯗꯤ ꯚꯥꯔꯠꯀꯤ ꯐꯝꯗꯣꯡ ꯌꯥꯏꯗꯣꯡꯕ ꯈꯔꯒꯤ ꯈꯨꯗꯣꯡꯆꯥꯕꯗꯨ ꯁꯨꯝ ꯐꯪꯅꯕꯒꯤ ꯊꯨꯒꯥꯏꯔꯤꯅꯦ꯫ ꯃꯁꯤ ꯌꯥꯝꯅ ꯄꯨꯛꯆꯦꯜ ꯄꯤꯛꯄ, ꯔꯦꯁ ꯑꯃꯈꯛꯇꯗ, ꯔꯦꯁ ꯑꯃꯈꯛꯇꯪꯕꯨ ꯊꯥꯡꯒꯠꯅꯕ ꯍꯣꯠꯅꯕ, ꯔꯦꯁ ꯑꯃꯈꯛꯇꯨꯅ ꯁꯨꯄ꯭ꯔꯤꯝ ꯑꯣꯏꯌꯦꯅ ꯈꯟꯕ ꯑꯄꯤꯛꯄ, ꯃꯤꯁꯤꯡ ꯌꯥꯝꯖꯗꯕ ꯀꯥꯡꯂꯨꯞꯀꯤ ꯑꯔꯪꯕ ꯒꯨꯟ ꯃꯌꯥꯝꯗꯣ ꯅꯝꯈꯥꯏꯔꯒ, ꯊꯨꯒꯥꯏꯔꯒ, ꯁꯦꯒꯥꯏꯔꯒ ꯃꯈꯣꯏ ꯈꯛꯇꯒꯤ ꯈꯨꯗꯣꯡꯆꯥꯕ ꯐꯪꯅꯕꯒꯤ ꯊꯨꯒꯥꯏꯔꯤꯅꯦꯕ꯫ ꯃꯁꯤ ꯃꯅꯤꯄꯨꯔ ꯒꯣꯔꯃꯦꯟꯅ ꯐꯖꯅ ꯈꯪꯒꯗꯕꯅꯦꯕ, ꯐꯖꯅ ꯁ꯭ꯇꯗꯤ ꯇꯧꯒꯗꯕꯅꯦꯕ꯫ ꯑꯁꯤꯗꯒꯤ ꯍꯦꯟꯅ ꯅꯤꯡꯕ ꯀꯥꯏꯅꯤꯡꯉꯥꯏ ꯂꯩꯇꯦ꯫ ꯃꯅꯤꯄꯨꯔꯒꯤ ꯀꯣꯂꯦꯖ ꯃꯩꯇꯩꯒꯤ ꯀꯣꯂꯦꯖ, ꯃꯅꯤꯄꯨꯔꯒꯤ ꯌꯨꯅꯤꯚꯔꯁꯤꯇꯤ ꯃꯩꯇꯩꯒꯤ ꯌꯨꯅꯤꯚꯔꯁꯤꯇꯤ ꯈꯛꯇꯪ ꯑꯣꯏꯔꯕꯗꯤ ꯒꯨꯍꯥ ꯃꯅꯨꯡꯗ ꯇꯥꯈ꯭ꯔꯕ, ꯀꯥꯈꯠꯄ ꯉꯝꯃꯔꯣꯏꯗꯕ ꯍꯪꯉꯣꯏ ꯃꯆꯥꯗꯨꯅꯦ꯫ ꯃꯥꯒꯤ ꯅꯣꯂꯦꯖꯁꯦ ꯑꯦꯛꯁꯄꯥꯟ ꯇꯧꯔꯛꯑꯔꯣꯏꯕ꯫ ꯑꯔꯪꯕ ꯑꯣꯖꯥꯁꯤꯡ ꯊꯣꯔꯛꯑꯔꯣꯏꯕ, ꯑꯔꯪꯕ ꯄ꯭ꯂꯦꯌꯔ ꯊꯣꯔꯛꯑꯔꯣꯏꯕ꯫ ꯑꯗꯨꯒꯤꯅꯤ꯫ ꯃꯁꯤ ꯑꯄꯤꯛꯄ ꯃꯤꯠꯌꯦꯡꯅꯤ꯫ ꯑꯗꯨꯅ ꯚꯥꯔꯠꯕꯥꯁꯤꯁꯤꯡꯒꯤ ꯃꯔꯛꯇ ꯑꯁꯤꯒꯤ ꯑꯄꯤꯛꯄ ꯃꯤꯠꯌꯦꯡꯁꯤ ꯈꯛꯇꯗ ꯊꯥꯖꯕ, ꯑꯄꯤꯛꯄ ꯃꯤꯠꯌꯦꯡꯁꯤ ꯈꯛꯇꯗ ꯄꯣꯂꯤꯁꯤ ꯑꯣꯏꯅ ꯇꯧꯕ, ꯇꯧꯔꯝꯒꯅꯤ ꯍꯥꯏꯕ ꯊꯥꯖꯗꯦ꯫ ꯑꯆꯧꯕ ꯋꯥꯈꯜ ꯈꯟꯕ, ꯑꯆꯧꯕ ꯃꯤꯠꯌꯦꯡ ꯌꯦꯡꯕ ꯚꯥꯔꯠꯕꯥꯁꯤ ꯀꯌꯥꯃꯔꯨꯝꯁꯨ ꯂꯩꯔꯝꯒꯅꯤ ꯍꯥꯏꯅ ꯑꯩꯅ ꯊꯥꯖꯖꯩ꯫ ꯑꯗꯨꯕꯨ ꯍꯧꯖꯤꯛ ꯂꯩꯔꯤꯕꯁꯤꯗꯤ ꯃꯗꯨꯒꯤ ꯄꯣꯂꯤꯁꯤꯗꯨꯗ ꯂꯩꯔꯦ꯫ ꯉꯁꯥꯏ ꯋꯥꯍꯪ ꯑꯃ ꯍꯪꯕꯤꯈꯤ, ꯂꯝ ꯍꯦꯜꯂꯕ ꯃꯤꯂꯤꯇꯦꯟꯠꯁꯤꯡꯕꯨ ꯀꯔꯤꯒꯤꯗꯃꯛꯇ ꯂꯥꯛꯁꯟꯕ ꯉꯝꯗ꯭ꯔꯤꯕꯅꯣ ꯍꯥꯏꯕ ꯋꯥꯍꯪ ꯑꯃ ꯍꯪꯉꯤ꯫ ꯀꯔꯤꯒꯤꯅꯣ ꯍꯥꯏꯕ ꯀꯥꯟꯗ, ꯃꯗꯨ ꯏꯐꯣꯡ ꯐꯣꯡꯉꯕꯅꯤ ꯍꯥꯏꯇꯥꯔꯦ, ꯑꯣꯄꯟ ꯁꯤꯀ꯭ꯔꯦꯠꯅꯦꯕ, ꯑꯣꯄꯟ ꯁꯤꯀ꯭ꯔꯦꯠꯅꯦꯕ꯫ ꯉꯁꯥꯏ ꯑꯩꯅ ꯍꯥꯏꯖꯈꯤꯕꯗꯣ, ꯐꯝꯗꯣꯡ ꯌꯥꯏꯗꯣꯡꯕꯁꯤꯡꯒꯤ ꯑꯇꯣꯡꯕ ꯂꯩꯔꯝꯒꯅꯦꯕ, ꯃꯣꯏꯒꯤ ꯇꯣꯡꯖꯕ ꯂꯩꯔꯝꯒꯅꯦꯕ, ꯃꯣꯏꯒꯤ ꯅꯨꯡꯉꯥꯏ ꯌꯥꯏꯐꯅꯕꯒꯤ, ꯃꯣꯏꯒꯤ ꯀꯣꯅꯨꯡ ꯁꯥꯟꯅꯅꯕꯒꯤ ꯑꯗꯨꯒꯨꯝꯕ ꯇꯣꯡꯖꯕ ꯀꯌꯥ ꯃꯔꯨꯝ ꯂꯩꯔꯝꯒꯅꯦꯕ꯫ ꯑꯗꯨꯅ ꯈꯨꯠ ꯊꯥꯕ ꯉꯝꯗ꯭ꯔꯤꯅꯦ꯫ ꯁꯨ ꯇꯧꯅꯕ ꯉꯥꯛꯇꯅ ꯅꯠꯇꯦ꯫ ꯁꯨ ꯇꯧꯅꯔꯤꯕꯅꯤꯅ, ꯁꯨꯒꯤ ꯑꯦꯒ꯭ꯔꯤꯃꯦꯟꯗꯨ ꯇꯧꯅꯔꯤ, ꯁꯨꯒꯤ ꯒ꯭ꯔꯥꯎꯟ ꯔꯨꯜꯗꯨ ꯊꯨꯒꯥꯏꯔꯕꯗꯤ ꯃꯁꯥꯅ ꯈꯨꯠ ꯊꯥꯕ ꯇꯥꯕ ꯅꯠꯇ꯭ꯔꯣ? ꯂꯥꯛꯁꯟꯕ ꯇꯥꯕ ꯅꯠꯇ꯭ꯔꯣ? ꯂꯥꯛꯁꯟꯗ꯭ꯔꯤꯁꯤꯅ ꯇꯥꯛꯄꯗꯤ ꯀꯔꯤꯅꯣ ꯑꯃ ꯃꯅꯨꯡꯗ ꯂꯩꯔꯦ꯫ ꯇꯣꯡꯖꯕ ꯈꯔ ꯂꯩꯔꯝꯃꯅꯤ ꯑꯆꯧ ꯑꯁꯥꯡꯁꯤꯡꯒꯤ꯫ ꯀꯔꯤꯅꯣ? ꯃꯌꯥꯝꯅ ꯃꯨꯟꯅ ꯋꯥꯈꯜ ꯇꯧꯕꯤꯌꯨ꯫ ꯃꯁꯤ ꯑꯣꯄꯟ ꯁꯤꯀ꯭ꯔꯦꯠ ꯑꯣꯏꯅ ꯂꯩꯔꯕꯅꯤ, ꯑꯩꯅꯗꯤ ꯄꯟꯖꯔꯔꯣꯏ꯫ ꯑꯗꯣ ꯑꯩꯈꯣꯏꯒꯤ ꯃꯅꯤꯄꯨꯔꯒꯤ ꯅꯨꯄꯤꯁꯤꯡꯒꯤ ꯁꯛꯇꯤꯁꯦ ꯑꯇꯣꯟꯕ, ꯇꯣꯟ ꯇꯥꯔꯕꯁꯤꯡꯕꯨ ꯉꯥꯛꯄ, ꯁꯨꯞꯅꯝ ꯁꯥꯁꯟ ꯇꯧꯔꯛꯄ, ꯑꯩꯈꯣꯏꯒꯤ ꯑꯇꯆꯥꯔ ꯇꯧꯕ, ꯑꯗꯨꯒꯨꯝꯕ ꯑꯗꯨꯒꯤ ꯃꯥꯌꯣꯛꯇ ꯑꯇꯣꯟ ꯑꯇꯥꯁꯤꯡꯕꯨ ꯉꯥꯛꯄ ꯁꯦꯟꯕ, ꯃꯁꯤ ꯃꯅꯤꯄꯨꯔ ꯅꯨꯄꯤꯒꯤ ꯊꯧꯗꯥꯡ ꯑꯣꯏꯅ ꯄꯔꯝꯄꯔꯥꯗꯒꯤ ꯂꯥꯛꯑꯦ꯫ ꯆꯨꯝꯅꯒꯤ 1904, 1939 ꯈꯛꯇꯗꯒꯤ ꯅꯠꯇꯦ, ꯄꯔꯝꯄꯔꯥ ꯂꯥꯏ ꯍꯥꯛꯇꯛꯇꯒꯤ ꯍꯧꯅ ꯑꯩꯈꯣꯏꯒꯤ ꯂꯩꯁꯦꯝꯂꯣꯟꯗ ꯌꯥꯎꯔꯦ꯫ ꯑꯩꯈꯣꯏꯒꯤ ꯂꯩꯁꯦꯝꯂꯣꯟꯗ ꯏꯃꯥ ꯂꯩꯃꯔꯦꯟ ꯁꯤꯗꯕꯤꯅ ꯂꯧꯔꯤꯕ ꯔꯣꯜꯁꯦ ꯇꯥꯏꯕꯪ ꯃꯄꯨ ꯁꯤꯗꯕꯒꯤ ꯁꯨꯞꯅꯝ ꯁꯥꯁꯟꯗꯨꯒꯤ ꯃꯥꯌꯣꯛꯇꯅꯦ꯫ ꯁꯨꯞꯅꯝ ꯁꯥꯁꯣꯟꯒꯤ ꯃꯥꯌꯣꯛꯇ ꯑꯄꯤꯛꯄ ꯑꯇꯣꯟꯕ ꯖꯤꯕꯕꯨ ꯀꯟꯕ ꯍꯥꯏꯕꯁꯦ, ꯁꯨꯞꯅꯝ ꯁꯥꯁꯟ ꯌꯥꯗꯕ, ꯁꯥ ꯂꯥꯟ ꯇꯧꯅꯗ ꯂꯩꯕ ꯑꯗꯨꯒꯨꯝꯕ ꯁꯨꯞꯅꯝ ꯁꯥꯁꯟꯗꯨꯕꯨ ꯄꯥꯝꯗꯕ, ꯑꯄꯤꯛꯄ ꯑꯇꯣꯟꯕꯕꯨ ꯉꯥꯛꯄ ꯌꯣꯛꯈꯠꯄ ꯍꯥꯏꯕꯁꯦ ꯑꯩꯈꯣꯏ ꯃꯤꯇꯩ ꯅꯨꯄꯤ ꯑꯃꯁꯨꯡ ꯃꯅꯤꯄꯨꯔꯗ ꯂꯩꯔꯤꯕ ꯅꯨꯄꯤꯁꯤꯡꯒꯤ ꯑꯆꯧꯕ ꯔꯣꯜ ꯄꯔꯝꯄꯔꯥꯗꯒꯤ ꯂꯧꯔꯛꯑꯕꯅꯦ꯫ ꯃꯤꯇꯩ ꯈꯛꯇꯒꯤꯁꯨ ꯅꯠꯇꯦ, ꯇ꯭ꯔꯥꯏꯕꯦꯜ ꯅꯨꯄꯤꯁꯤꯡꯁꯨꯅꯦ꯫ ꯍꯥꯠꯅꯗꯅ ꯁꯨꯅꯗꯅ ꯑꯗꯨꯝ ꯂꯩꯕ, ꯂꯝ ꯑꯃꯅꯦꯕ ꯃꯅꯤꯄꯨꯔꯁꯦ꯫ ꯃꯗꯨꯗ ꯅꯨꯄꯤꯁꯤꯡꯁꯤꯅ ꯇ꯭ꯔꯥꯏꯕꯁꯤꯡꯒꯤ, ꯅꯥꯒꯥ ꯑꯣꯏꯔꯣ, ꯀꯨꯀꯤ ꯑꯣꯏꯔꯣ, ꯃꯁꯤꯒꯤ ꯅꯨꯄꯤꯁꯤꯡꯁꯤꯅ ꯔꯣꯜ ꯂꯧꯔꯛꯄꯅꯦ꯫ ꯃꯨꯁꯂꯤꯝ ꯅꯨꯄꯤꯁꯨꯅꯤ, ꯃꯅꯤꯄꯨꯔꯒꯤ ꯃꯨꯁꯂꯤꯝ ꯅꯨꯄꯤꯁꯤꯡꯁꯨ ꯃꯤꯇꯩ ꯅꯨꯄꯤꯒꯤ ꯕ꯭ꯂꯗ ꯌꯥꯎꯔꯤꯕꯅꯤ, ꯂꯝꯗꯝ ꯑꯁꯤꯒꯤ ꯏ ꯌꯥꯎꯔꯤꯕꯅꯤ, ꯃꯈꯣꯏꯁꯨꯅꯦꯕ꯫ ꯃꯩꯇꯩꯒ ꯀꯨꯀꯤ, ꯃꯩꯇꯩꯒ ꯃꯨꯁꯂꯤꯝꯁꯤꯡꯒ ꯃꯅꯤꯄꯨꯔꯗ ꯀꯟꯐ꯭ꯂꯤꯛ ꯂꯩꯈꯤꯕ ꯃꯇꯝꯗ ꯃꯨꯁꯂꯤꯝꯒꯤ ꯅꯨꯄꯤꯁꯤꯡꯅ ꯂꯧꯈꯤꯕ ꯔꯣꯜ ꯂꯩꯔꯤꯕꯅꯦꯕ, ꯏꯀꯨꯏ ꯀꯨꯏꯗꯕꯗ꯫ ꯑꯁꯨꯃꯥꯏꯅ ꯇꯧꯗꯅ ꯑꯩꯈꯣꯏꯅ ꯑꯆꯧꯕ ꯗꯥꯏꯇ ꯃꯌꯥꯝꯁꯤ ꯑꯔꯪꯕ ꯅꯨꯄꯤ ꯐꯨꯔꯨꯞ, ꯃꯁꯥꯒꯤ ꯇꯣꯞ ꯇꯣꯞꯄ ꯃꯒꯨꯟ ꯂꯩꯖꯕ ꯑꯔꯪꯕ ꯅꯨꯄꯤ ꯐꯨꯔꯨꯞꯁꯤꯅ ꯂꯧꯔꯒ ꯂꯥꯛꯄꯅꯤ꯫ ꯃꯁꯤ ꯊꯨꯒꯥꯏꯕ, ꯍꯥꯏꯔꯤꯕ ꯅꯨꯄꯤꯁꯤꯡꯁꯤꯕꯨ ꯅꯝꯊꯒꯗꯒꯤ ꯊꯨꯒꯥꯏꯕ ꯈꯨꯠ ꯃꯌꯥꯝ ꯌꯥꯎꯏ꯫ ꯌꯥꯝꯅ ꯍꯩꯅ ꯁꯤꯡꯅ ꯑꯩꯈꯣꯏꯅ ꯋꯥ ꯉꯥꯡꯕꯤꯌꯨ ꯍꯥꯏꯅ ꯑꯩ ꯍꯥꯏꯅ ꯊꯝꯖꯒꯦ꯫ ꯑꯇꯣꯞꯄ ꯐꯨꯔꯨꯞꯁꯤꯡꯗ ꯁꯣꯛꯄ ꯋꯥ ꯑꯩꯈꯣꯏ ꯌꯥꯔꯤꯈꯩ ꯉꯥꯡꯒꯨꯝꯁꯤ꯫ ꯅꯨꯄꯤ ꯃꯁꯦꯟ ꯑꯃꯠꯇꯅꯤ, ꯅꯨꯄꯤꯒꯤ ꯑꯋꯥꯕꯗꯤ ꯆꯞ ꯃꯥꯟꯅꯩ꯫ ꯑꯇꯣꯞꯄ ꯀꯥꯡꯂꯨꯞꯀꯤ ꯅꯨꯄꯤꯅ ꯉꯥꯡꯕꯅ ꯉꯝꯗꯕꯒꯤ ꯃꯔꯝꯁꯨ ꯂꯩꯌꯦꯕ, ꯃꯩꯇꯩ ꯅꯨꯄꯤꯒ ꯑꯃꯨꯛ ꯈꯦꯠꯅꯕꯁꯨ꯫ ꯇ꯭ꯔꯥꯏꯕꯦꯜ ꯚꯤꯂꯦꯖ ꯀꯥꯎꯟꯁꯤꯜꯗ ꯅꯨꯄꯤꯒꯤ ꯔꯤꯄ꯭ꯔꯖꯦꯟꯇꯦꯇꯤꯚ ꯌꯥꯎꯗꯦ꯫ ꯑꯩꯈꯣꯏ ꯃꯤꯇꯩꯁꯤꯡꯒꯤ ꯃꯔꯛꯇꯗꯤ ꯅꯨꯄꯤꯒꯤ ꯚꯣꯏꯁꯁꯦ ꯈꯔ ꯇꯥꯔꯛꯑꯦꯕ꯫ ꯏꯃꯥ ꯂꯩꯃꯦꯟ ꯁꯤꯗꯕꯒꯤ ꯔꯣꯜꯗꯨ ꯌꯦꯡꯉꯨ, ꯃꯥꯅ ꯈꯨꯠ ꯊꯤꯡꯖꯤꯜꯂꯤꯅꯦꯕ꯫ ꯇꯥꯏꯕꯪ ꯃꯄꯨ ꯁꯤꯗꯕꯒꯤ ꯄꯣꯠꯇꯨꯗ, ꯇꯥꯏꯕꯪ ꯃꯄꯨ ꯁꯤꯗꯕꯒꯤ ꯊꯧꯔꯥꯡꯗꯨꯗ ꯏꯃꯥ ꯂꯩꯃꯦꯟ ꯁꯤꯗꯕꯒꯤ ꯊꯧꯔꯥꯡꯅ ꯈꯨꯠ ꯊꯤꯡꯖꯤꯜꯂꯤꯅꯦꯕ꯫ ꯑꯗꯨꯅ ꯑꯩꯈꯣꯏ ꯅꯨꯄꯤ, ꯃꯩꯇꯩ ꯅꯨꯄꯤ ꯃꯐꯝꯁꯦ ꯈꯔ ꯂꯩꯌꯦꯕ꯫ ꯑꯗꯨꯒ ꯇ꯭ꯔꯥꯏꯕꯦꯜ ꯚꯤꯂꯦꯖ ꯀꯥꯎꯟꯁꯤꯜꯗꯗꯤ ꯀꯩꯗꯧꯏ? ꯅꯨꯄꯤ ꯑꯃꯐꯥꯎ ꯌꯥꯎ ꯌꯥꯗꯦ, ꯅꯨꯄꯤ ꯃꯦꯝꯕꯔ ꯑꯃꯐꯥꯎ ꯌꯥꯎ ꯌꯥꯗꯦ꯫ ꯑꯗꯨꯅ ꯃꯣꯏꯒꯤ ꯈꯣꯟꯁꯦ ꯊꯣꯛꯄ ꯉꯝꯗꯦꯕ, ꯃꯣꯏꯒꯤ ꯈꯣꯟꯊꯣꯛꯁꯦ ꯊꯣꯛꯄ ꯉꯝꯗꯦ, ꯃꯣꯏꯒꯤ ꯚꯣꯏꯁ ꯊꯥꯡꯒꯠꯄ ꯉꯝꯗꯦ, ꯃꯣꯏꯒꯤ ꯑꯙꯤꯀꯥꯔꯁꯦ ꯌꯥꯝꯅ ꯄꯤꯛꯅ ꯂꯩꯌꯦꯕ꯫ ꯁꯤꯗꯅꯤ ꯑꯩꯈꯣꯏꯒ ꯃꯈꯣꯏꯒ ꯈꯦꯠꯅꯔꯤꯁꯦ꯫ ꯑꯗꯒꯤ ꯋꯥꯐꯝ ꯑꯃꯅ, ꯑꯩꯈꯣꯏ ꯂꯥꯟ ꯆꯪꯕꯒꯤ, ꯂꯥꯟꯒꯤ ꯁꯦꯝ ꯁꯥꯕꯒꯤ ꯀꯣ, ꯋꯥꯐꯝ ꯃꯌꯥꯝ ꯄꯟꯕꯤꯈ꯭ꯔꯦ꯫ ꯑꯗ ꯑꯩꯅ ꯍꯥꯏꯖꯅꯤꯡꯕꯗꯤ, ꯃꯅꯤꯄꯨꯔꯁꯦ ꯌꯥꯝꯅ ꯆꯥꯎꯈꯠꯄꯒꯤ ꯊꯥꯛꯇ ꯂꯩꯔꯝꯃꯕ, ꯀꯤꯡꯗꯝ ꯑꯃ ꯑꯣꯏꯅ ꯂꯩꯔꯝꯃꯕ, ꯅꯦꯁꯟ ꯑꯃ ꯑꯣꯏꯅ, ꯖꯥꯠ, ꯅꯦꯁꯟ ꯑꯃ ꯑꯣꯏꯅ ꯂꯩꯔꯝꯃꯕ ꯂꯩꯕꯥꯛ ꯑꯃꯅꯤ, ꯄꯤꯛꯑꯕꯁꯨ꯫ ꯑꯗꯨꯅ ꯃꯥꯒꯤ ꯅꯤꯇꯤ ꯅꯤꯌꯣꯝ ꯃꯌꯥꯝ ꯑꯃ ꯂꯩꯔꯝꯃꯕꯅꯤ꯫ ꯑꯩꯈꯣꯏꯒꯤ ꯍꯤꯁꯇ꯭ꯔꯤ ꯂꯩꯔꯝꯃꯕꯅꯤ, ꯑꯩꯈꯣꯏꯒꯤ ꯀꯜꯆꯔꯦꯜ ꯍꯤꯁꯇ꯭ꯔꯤ ꯂꯩꯔꯝꯃꯕꯅꯤ, ꯑꯩꯈꯣꯏꯒꯤ ꯏꯀꯣꯅꯣꯃꯤꯒꯤ ꯍꯤꯁꯇ꯭ꯔꯤ ꯂꯩꯔꯝꯃꯕꯅꯤ, ꯄꯣꯂꯤꯇꯤꯒꯤ ꯍꯤꯁꯇ꯭ꯔꯤ ꯂꯩꯔꯝꯃꯕꯅꯤ꯫ ꯌꯥꯝ ꯆꯥꯎꯅ ꯚꯥꯔꯠꯀꯤ ꯀꯣꯟꯁꯇꯤꯇ꯭ꯌꯨꯁꯟ ꯊꯣꯛꯂꯛꯇ꯭ꯔꯤꯉꯩꯗ ꯏꯟꯗꯤꯌꯥꯒꯤ, ꯃꯅꯤꯄꯨꯔꯒꯤ ꯗꯤꯃꯣꯀ꯭ꯔꯦꯇꯤꯛ ꯑꯣꯏꯕ ꯐꯣꯔꯝꯗ ꯀꯣꯟꯁꯇꯤꯇ꯭ꯌꯨꯁꯟ ꯍꯥꯟꯈ꯭ꯔꯕꯅꯤ꯫ ꯃꯅꯤꯄꯨꯔꯒꯤ ꯀꯣꯟꯁꯇꯤꯇ꯭ꯌꯨꯁꯟꯅ ꯚꯥꯔꯠꯀꯤ ꯅꯤꯡꯇꯝꯕꯒꯤ ꯀꯣꯟꯁꯇꯤꯇ꯭ꯌꯨꯁꯟ ꯁꯦꯝꯗ꯭ꯔꯤꯉꯩꯗꯩ ꯍꯥꯟꯅ ꯁꯦꯝꯈ꯭ꯔꯕꯅꯤ꯫ ꯑꯩꯈꯣꯏꯁꯤ ꯅꯦꯁꯟ ꯕꯤꯜꯗꯤꯡꯗ ꯌꯥꯝ ꯊꯥꯛ ꯋꯥꯡꯅ ꯂꯩꯔꯨꯔꯕꯅꯤ, ꯑꯦꯁꯤꯌꯥꯗ ꯑꯆꯧꯕ ꯑꯔꯪꯕ ꯂꯩꯕꯥꯛ ꯑꯃ ꯑꯣꯏꯔꯝꯃꯕꯅꯤ ꯃꯇꯝ ꯑꯃꯗ꯫ ꯕ꯭ꯔꯤꯇꯤꯁ ꯂꯥꯛꯑꯀꯥꯟꯗ ꯃꯗꯨꯗꯒꯤꯗꯤ ꯕ꯭ꯔꯤꯇꯤꯁꯅ ꯈꯨꯠ ꯊꯤꯡꯖꯤꯜꯂꯛꯑꯒ, ꯑꯗꯒꯤ ꯅꯤꯡꯊꯧ ꯈꯨꯕꯝ ꯃꯨꯟꯅꯕꯒꯤ ꯀꯥꯡ ꯀꯣꯡ ꯆꯥꯏꯕꯒ ꯃꯗꯨꯗꯩ ꯂꯩꯈꯥ ꯇꯥꯈꯤꯕꯅꯤ꯫ ꯑꯩꯅ ꯍꯥꯏꯖꯅꯤꯡꯕꯗꯤ, ꯍꯧꯖꯤꯛ ꯂꯥꯟꯒꯤ ꯃꯇꯥꯡꯗ ꯁꯥꯊꯤꯅ ꯃꯩꯇꯩꯒ ꯀꯨꯀꯤꯒ ꯍꯥꯠꯅꯕꯁꯦ ꯌꯦꯡꯕ ꯉꯝꯗ꯭ꯔꯦꯕ꯫ ꯁꯥꯊꯤꯕ ꯕꯥꯔꯕꯔꯤꯌꯟ ꯑꯣꯏꯕ ꯃꯑꯣꯡꯗ ꯍꯥꯠꯅꯔꯦꯕ꯫ ꯉꯛ ꯀꯛꯅꯔꯦ, ꯃꯤꯠ ꯀꯣꯊꯣꯛꯑꯦ, ꯀꯣ, ꯖꯥꯠ ꯖꯥꯠ ꯌꯥꯝ ꯇꯧꯔꯦꯕ꯫ ꯃꯁꯤ ꯑꯩꯈꯣꯏꯒꯤ ꯌꯥꯝꯅ ꯑꯊꯤꯕ ꯃꯤꯡꯆꯠ ꯑꯣꯏꯒꯅꯤ꯫ ꯃꯅꯤꯄꯨꯔꯒꯤ ꯑꯆꯧꯕ ꯂꯥꯏꯔꯤꯛ ꯑꯃ ꯂꯩ꯫ ꯂꯥꯏꯔꯤꯛ ꯑꯁꯤ ꯆꯥꯏꯅꯔꯣꯜ ꯀꯧꯏ꯫ ꯏꯪꯒ꯭ꯔꯥꯖꯤꯗꯁꯨ ꯍꯟꯗꯣꯛꯑꯦ꯫ ꯆꯥꯏꯅꯕꯒꯤ ꯅꯤꯌꯣꯝ ꯑꯃ ꯂꯩꯌꯦꯕ ꯃꯅꯤꯄꯨꯔꯒꯤ, ꯃꯅꯤꯄꯨꯔ ꯄꯨꯝꯕꯒꯤ꯫ ꯃꯅꯤꯄꯨꯔꯒꯤ ꯅꯤꯡꯊꯧꯅ ꯃꯗꯨ ꯄꯨꯌꯥ ꯑꯣꯏꯅ ꯑꯏꯕꯗ ꯏꯍꯜꯂꯒ ꯊꯝꯂꯝꯃꯤ꯫ ꯂꯥꯟꯒꯤ ꯆꯥꯏꯅꯕꯒꯤ ꯅꯤꯌꯣꯝ ꯌꯥꯎꯕ ꯂꯥꯏꯔꯤꯛ ꯑꯃ ꯂꯩꯌꯦ, ꯁꯅꯥꯒꯤ ꯃꯌꯦꯛꯅ ꯏꯔꯝꯃꯕ꯫ ꯍꯧꯖꯤꯛ ꯖꯦꯅꯦꯚꯥ ꯀꯟꯚꯦꯟꯁꯟꯗ ꯋꯥꯔꯐꯤꯌꯔꯒꯤ ꯅꯤꯌꯣꯝ ꯌꯥꯎꯕ ꯃꯌꯥꯝ ꯄꯨꯊꯣꯛꯏꯑꯕ꯫ ꯂꯥꯟꯗ ꯁꯨꯃꯥꯏꯅ ꯇꯧꯒꯗꯕꯅꯤ, ꯂꯥꯟ ꯇꯧꯅꯔꯤꯕ ꯒ꯭ꯔꯨꯞ ꯑꯅꯤ ꯑꯗꯨꯅ ꯑꯁꯤꯒꯨꯝꯕ ꯅꯤꯌꯣꯝꯁꯦ ꯕꯦꯇꯜ ꯐꯤꯜꯗ ꯉꯥꯛꯀꯗꯕꯅꯤ ꯀ ꯍꯥꯏꯕ ꯉꯔꯥꯡ ꯅꯍꯥꯟ ꯀꯨꯏꯗ꯭ꯔꯤꯕꯗ ꯁꯦꯝꯕ ꯂꯥꯏꯔꯤꯛ ꯂꯩꯌꯦꯕ꯫ ꯑꯩꯈꯣꯏꯒꯤꯗꯤ ꯄꯨꯌꯥ ꯑꯣꯏꯅ ꯊꯥꯏꯅ ꯃꯃꯥꯡꯉꯩꯗ ꯁꯦꯝꯃꯝꯕ ꯖꯦꯅꯦꯚꯥ ꯀꯟꯚꯦꯟꯁꯟꯒ ꯊꯣꯔꯛꯇ꯭ꯔꯤꯉꯩꯗ ꯏꯔꯝꯕ ꯂꯥꯏꯔꯤꯛ ꯂꯩꯌꯦꯕ꯫ ꯃꯗꯨ ꯏꯪꯂꯤꯁꯇ ꯍꯟꯗꯣꯛꯑꯦ꯫ ꯆꯥꯏꯅꯕꯒꯤ ꯅꯤꯌꯣꯝꯗꯣ ꯑꯃꯠꯇ ꯉꯥꯛꯇ꯭ꯔꯦ ꯍꯧꯖꯤꯛꯁꯦ, ꯍꯟꯗꯛꯀꯤ ꯀꯟꯐ꯭ꯂꯤꯛꯁꯤꯗ꯫ ꯃꯁꯤ ꯉꯥꯛꯄꯤꯌꯨ ꯍꯥꯏꯖꯅꯤꯡꯉꯦ ꯑꯩꯗꯤ꯫ ꯑꯩꯈꯣꯏ ꯆꯥꯏꯅꯕꯗ ꯂꯨꯝꯐꯨ ꯇꯧꯕ ꯌꯥꯗꯦ ꯍꯥꯏꯔꯦ, ꯑꯗꯒꯤ ꯆꯥꯏꯅꯕꯗ ꯅꯨꯡꯗꯥꯡꯗ ꯃꯤ ꯍꯥꯠꯄ ꯌꯥꯗꯦ ꯍꯥꯏꯔꯦ, ꯅꯨꯄꯤ ꯑꯉꯥꯡ ꯁꯣꯛꯄ ꯌꯥꯗꯦ ꯍꯥꯏꯔꯦ꯫ ꯌꯥꯝꯅ ꯊꯧꯅꯥ ꯐꯕ ꯃꯈꯜꯒꯤ ꯆꯥꯏꯅꯕꯒꯤ ꯅꯤꯌꯣꯝ ꯑꯩꯈꯣꯏꯒꯤ ꯂꯥꯏꯔꯤꯛꯇ ꯂꯩ꯫ ꯑꯩꯈꯣꯏꯒꯤ ꯂꯥꯏꯔꯤꯛ ꯁꯤꯡꯕꯨꯜꯁꯤ ꯀꯥꯎꯕꯤꯒꯅꯨ꯫ ꯏꯃꯥꯁꯤꯡꯅ ꯅꯤꯡꯁꯤꯡꯕꯤꯌꯨ꯫ ꯏꯆꯥꯁꯤꯡꯗ ꯃꯪꯒꯣꯜ ꯄꯤꯕ ꯃꯇꯝꯗ, ꯂꯥꯟ ꯆꯤꯡꯅꯕꯒꯤ ꯃꯪꯒꯣꯜ ꯄꯤꯕ ꯃꯇꯝꯗ ꯑꯁꯤꯒꯨꯝꯕ ꯅꯤꯌꯣꯝꯁꯤꯡꯁꯤ ꯅꯤꯡꯁꯤꯡꯍꯟꯕꯤꯌꯨ꯫ ꯃꯤꯅ ꯇꯧꯔꯕꯁꯨ ꯑꯩꯈꯣꯏꯅꯗꯤ ꯑꯗꯨꯃꯥꯏꯅ ꯇꯧꯒꯨꯝꯁꯤ ꯍꯥꯏꯅ ꯅꯤꯡꯁꯤꯡꯕꯤꯌꯨ꯫ ꯃꯔꯝꯗꯤ ꯍꯧꯖꯤꯛ ꯏꯟꯇꯔꯅꯦꯁꯅꯦꯜ ꯑꯣꯔꯒꯅꯥꯏꯖꯦꯁꯟꯗ ꯏꯟꯇꯔꯅꯦꯁꯅꯦꯜ ꯏꯁꯨ ꯑꯣꯏꯔꯛꯄ ꯀꯥꯟꯗ ꯑꯩꯈꯣꯏꯒꯤ ꯏꯁꯨꯁꯦ ꯑꯩꯈꯣꯏꯒꯤ ꯃꯥꯏ ꯄꯥꯛꯐꯝ ꯂꯩꯇꯦꯕ, ꯑꯁꯤꯒꯨꯝꯕ ꯅꯤꯌꯣꯝ ꯃꯌꯥꯝꯁꯦ ꯉꯥꯛꯇ꯭ꯔꯕꯗꯤ꯫ ꯆꯥꯏꯅꯕꯒꯤ ꯅꯤꯌꯣꯝ ꯃꯌꯥꯝꯁꯦ ꯉꯥꯛꯇ꯭ꯔꯕꯗꯤ ꯏꯟꯇꯔꯅꯦꯁꯅꯦꯜ ꯏꯁꯨ ꯑꯣꯏꯔꯛꯄ ꯃꯇꯝꯗ ꯑꯩꯈꯣꯏꯒꯤ ꯃꯥꯏ ꯊꯥꯡꯒꯠꯐꯝ ꯂꯩꯔꯣꯏ꯫ ꯑꯗꯨꯅ ꯑꯩꯈꯣꯏꯒꯤ ꯆꯠꯅꯔꯣꯟꯗ ꯌꯥꯎꯔꯤꯕ ꯅꯤꯌꯣꯝ ꯃꯌꯥꯝꯁꯤꯡꯁꯤ ꯄꯥꯕ ꯗꯔꯀꯥꯔ ꯂꯩ, ꯅꯩꯅꯕ ꯗꯔꯀꯥꯔ ꯂꯩ, ꯈꯪꯕ ꯗꯔꯀꯥꯔ ꯂꯩ꯫ ꯆꯥꯎꯈꯠꯄ, ꯌꯥꯝꯅ ꯆꯥꯎꯈꯠꯄ ꯊꯥꯛꯇ ꯂꯩꯔꯝꯃꯕ ꯑꯗꯨꯒꯨꯝꯕ ꯖꯥꯇꯤꯅꯤ ꯍꯥꯏꯇꯥꯔꯦ ꯃꯅꯤꯄꯨꯔꯤꯁꯤꯡꯁꯦ꯫ ꯑꯗꯨꯅ ꯑꯩꯅ ꯍꯥꯏꯖꯅꯤꯡꯉꯤ, ꯒ꯭ꯔꯨꯞ ꯈꯨꯗꯤꯡꯃꯛꯇ, ꯐꯨꯔꯨꯞ ꯈꯨꯗꯤꯡꯃꯛꯇ ꯍꯥꯏꯖꯅꯤꯡꯉꯤ, ꯀꯨꯀꯤꯗꯁꯨ, ꯃꯤꯇꯩꯗꯁꯨ, ꯁꯤꯒꯨꯝꯕ ꯌꯥꯝꯅ ꯊꯥꯛ ꯍꯟꯊꯕ, ꯕꯥꯔꯕꯔꯤꯌꯟ ꯑꯣꯏꯕ, ꯑꯟꯈ꯭ꯔꯤꯁꯇꯤꯌꯟ ꯑꯣꯏꯕ, ꯈ꯭ꯔꯤꯁꯇꯤꯌꯥꯅꯤꯇꯤꯗ ꯀꯔꯤ ꯍꯥꯏꯒꯦꯕꯨ, "Love thy neighbors as your own brothers" ꯍꯥꯏꯕꯅꯦ꯫ ꯑꯗꯨ ꯁꯤꯒꯤ ꯃꯤꯍꯥꯠꯁꯤꯗꯤ ꯈ꯭ꯔꯤꯁꯇꯤꯌꯟꯒꯤ ꯚꯔꯆꯨ ꯃꯌꯥꯝꯗꯣ ꯑꯝꯇ ꯌꯥꯎꯗ꯭ꯔꯦ꯫ ꯉꯁꯤ ꯑꯩꯅ ꯃꯤꯗꯤꯌꯥꯒꯤ ꯊꯣꯡꯗ ꯍꯥꯏꯖꯔꯤꯑꯕ, ꯈ꯭ꯔꯤꯁꯇꯤꯌꯥꯅꯤꯇꯤꯒꯤ ꯚꯔꯆꯨꯗꯣ ꯑꯝꯇ ꯌꯥꯎꯗꯦꯕ ꯈ꯭ꯔꯤꯁꯇꯤꯌꯟꯁꯤꯡꯁꯤꯒꯤ ꯃꯤꯍꯥꯠ ꯃꯤꯄꯨꯟꯁꯤꯗ꯫ So this is anti-Christian ꯀꯣ꯫ ꯑꯗꯨꯒ ꯑꯩꯈꯣꯏ ꯃꯤꯇꯩꯒꯤꯁꯨ ꯑꯁꯨꯃꯥꯏꯅ ꯇꯧꯕꯅꯤꯅ ꯑꯩꯈꯣꯏꯁꯨ ꯇꯧꯅꯤ ꯍꯥꯏꯕꯁꯦ ꯑꯩꯈꯣꯏꯒꯤ ꯄꯔꯝꯄꯔꯥꯗ ꯂꯩꯔꯝꯃꯤꯕ ꯆꯠꯅꯔꯣꯟꯒꯤ ꯅꯤꯌꯣꯝꯁꯦ ꯑꯃꯠꯇ ꯉꯥꯛꯇ꯭ꯔꯦꯕ꯫ ꯑꯩ ꯃꯁꯤꯃꯒ ꯊꯝꯖꯒꯦ꯫ ꯑꯩꯈꯣꯏ ꯁꯥꯟꯇꯤ ꯄꯨꯔꯛꯁꯤ ꯍꯥꯏꯔꯗꯤ ꯑꯩꯈꯣꯏ ꯅꯤꯌꯣꯝ ꯀꯌꯥꯃꯔꯨꯝ ꯑꯃꯁꯨ, ꯆꯠꯅꯕꯒꯤ ꯅꯤꯌꯣꯝ ꯀꯌꯥꯃꯔꯨꯝ ꯑꯃꯁꯨ ꯉꯥꯛꯄ ꯇꯥꯏ꯫ ꯑꯩꯈꯣꯏ ꯃꯁꯦꯟ ꯈꯛꯇ, ꯄꯤꯛꯈ꯭ꯔꯕ ꯆꯤꯡꯂꯣꯟ ꯀꯌꯥꯃꯔꯨꯝꯅ ꯀꯨꯞꯁꯟꯈ꯭ꯔꯕ ꯑꯩꯈꯣꯏ ꯃꯁꯦꯟ ꯈꯛꯇ ꯍꯥꯠꯅꯔꯒ ꯂꯩꯕꯁꯦ, ꯃꯁꯤ ꯑꯩꯈꯣꯏ ꯁꯨꯝ ꯁꯥꯡꯅ ꯆꯠꯊꯔꯕꯗꯤ ꯑꯩꯈꯣꯏ ꯃꯨꯠꯄꯒꯤ ꯐꯤꯕꯝꯗ ꯂꯥꯛꯀꯗꯣꯏꯅꯤ꯫ ꯃꯤ 30,000ꯃꯨꯛ, ꯂꯥꯈ 30ꯃꯨꯛꯇꯅꯦꯕ ꯃꯅꯤꯄꯨꯔꯗ ꯂꯩꯔꯤꯁꯦ꯫ ꯀꯨꯀꯤꯒꯤ ꯃꯁꯤꯡꯅ ꯀꯌꯥꯅꯣ? ꯑꯩꯈꯣꯏ ꯃꯤꯇꯩꯒꯤ ꯃꯁꯤꯡꯅ ꯀꯌꯥꯅꯣ? ꯃꯤꯇꯩꯅ ꯃꯦꯖꯣꯔꯤꯇꯤ ꯑꯣꯏꯔꯦ ꯀꯣ, ꯑꯗꯣ ꯄꯨꯟꯅ ꯂꯥꯈ 30ꯃꯨꯛꯇꯅꯦꯕ ꯂꯩꯔꯤꯁꯦ꯫ ꯅꯨꯡꯇꯤꯒꯤ 4, 5, 10 ꯁꯨꯝ ꯁꯤꯖꯜꯂꯛꯑꯒꯗꯤ, ꯑꯃꯃꯝꯇ ꯁꯨꯝ ꯁꯤꯖꯜꯂꯛꯑꯒꯗꯤ, ꯌꯥꯝꯅ ꯊꯨꯅ ꯑꯩꯈꯣꯏꯁꯦ ꯃꯅꯤꯄꯨꯔꯗꯒꯤ ꯃꯨꯠꯈꯤꯕꯒꯤ ꯐꯤꯕꯝ ꯂꯩ꯫ ꯑꯗꯨ ꯀꯅꯥꯅ ꯂꯩꯍꯧꯒꯅꯤ? ꯇꯁꯦꯡꯅ ꯊꯦꯡꯅ ꯂꯥꯛꯄ ꯐꯣꯔꯦꯅꯔꯁꯤꯡ ꯈꯟꯗꯣꯛꯄꯁꯦ, ꯃꯁꯤ ꯌꯥꯝꯅ ꯐꯕꯅꯤ꯫ ꯏꯟꯗꯤꯌꯥꯒꯤ ꯁꯤꯇꯤꯖꯟꯁꯤꯞꯀꯤ ꯅꯤꯌꯣꯝꯁꯦ ꯑꯩꯈꯣꯏꯁꯨ ꯒ꯭ꯌꯥꯟ ꯃꯦꯟ ꯇꯥꯗꯦ꯫ ꯑꯗꯨꯅ ꯆꯞ ꯆꯥꯕ ꯅꯤꯌꯣꯝ ꯑꯃ ꯈꯟꯗꯣꯛꯅꯕꯒꯤ, ꯃꯤꯇꯣꯞ ꯈꯟꯗꯣꯛꯅꯕꯒꯤ ꯅꯤꯌꯣꯝ ꯑꯃ ꯁꯦꯝꯕꯒꯤ ꯇꯉꯥꯏ ꯐꯗꯕ ꯂꯩ꯫ ꯑꯗꯣ ꯍꯧꯖꯤꯛꯁꯤ ꯑꯩꯅ ꯇꯦꯟꯁꯤꯟꯖꯔꯕꯗ ꯃꯌꯥꯝꯁꯤ ꯌꯥꯝꯅ ꯈꯥꯡꯕꯗꯁꯨ ꯋꯥꯔꯝꯃꯒꯅꯤ, ꯌꯥꯝ ꯀꯨꯏꯅ ꯃꯇꯝ ꯂꯧꯖꯔꯔꯣꯏ꯫ ꯑꯩꯅ ꯇꯦꯟꯁꯤꯟꯖꯔꯕꯗ ꯑꯩꯈꯣꯏꯒꯤ ꯏꯕꯦꯝꯃ ꯕꯦꯕꯤꯂꯤꯅ ꯀꯣ, ꯑꯩꯈꯣꯏꯒꯤ ꯔꯤꯖꯣꯂꯨꯁꯟꯁꯦ ꯑꯃꯨꯛꯇꯪ ꯄꯥꯊꯣꯛꯄꯤꯔꯣ꯫ ꯑꯗꯣ ꯑꯩ ꯃꯌꯥꯝꯗ ꯑꯃꯨꯛꯀꯁꯨ ꯍꯟꯅ ꯇꯧꯕꯤꯃꯟ ꯈꯪꯕ ꯎꯠꯆꯔꯤ꯫ ꯃꯌꯥꯝꯕꯨ ꯑꯃꯨꯛꯀꯁꯨ ꯍꯟꯅ ꯅꯣꯜꯂꯨꯛꯆꯔꯤ꯫ ꯀꯨꯝꯒꯤ ꯅꯣꯡꯂꯩ ꯅꯨꯡꯁꯤꯠꯅ ꯇꯞ ꯇꯥꯏꯅ ꯍꯨꯝꯗꯣꯛꯄꯤꯔꯝꯂꯕ ꯃꯇꯨꯡꯗ, ꯄꯥꯜꯍꯧꯕ ꯍꯩ ꯂꯩ ꯃꯄꯥꯜꯗꯨ, ꯍꯩꯅꯧ ꯃꯄꯥꯜ, ꯍꯩꯈꯥ ꯃꯄꯥꯜꯗꯨ, ꯑꯗꯨꯒꯤ ꯃꯍꯩꯗꯨ ꯈꯛꯇꯅꯤ ꯃꯍꯩ ꯌꯥꯜꯍꯧꯕ ꯍꯥꯏꯅ꯫ ꯑꯗꯨ ꯅꯣꯡꯂꯩ ꯅꯨꯡꯁꯤꯠꯅ ꯍꯨꯝꯗꯣꯛꯈ꯭ꯔꯕ, ꯀꯨꯝꯒꯤ ꯅꯣꯡꯅ ꯐꯨꯗꯠꯈ꯭ꯔꯕ ꯃꯇꯨꯡꯗ ꯄꯥꯜꯍꯧꯕ ꯍꯩ ꯂꯩꯗ ꯈꯛꯇꯅ ꯃꯍꯩ ꯌꯥꯟꯕꯅꯤꯅ, ꯉꯁꯤꯒꯤ ꯂꯦꯡꯁꯤꯟꯕꯤꯔꯤꯕ ꯑꯣꯂꯥ ꯃꯁꯥ ꯃꯎꯒꯤ ꯃꯩꯁꯥ ꯈꯥꯡꯉꯒ ꯑꯔꯥꯞꯄ ꯑꯅꯛꯄꯒꯤ ꯈꯦꯠꯅꯕ ꯂꯩꯇꯅ ꯂꯦꯡꯁꯤꯟꯕꯤꯔꯤꯕ ꯏꯃꯥꯁꯤꯡꯁꯦ, ꯃꯁꯤꯅ ꯂꯨꯆꯤꯡꯉꯒꯅꯤ ꯂꯩꯕꯥꯛ ꯉꯥꯛꯇꯣꯏꯁꯦ꯫ ꯐꯝꯕꯤꯔꯤꯕ ꯏꯁꯥ ꯏꯁꯥꯒꯤꯗꯃꯛꯇ ꯑꯔꯣꯏꯕꯗ ꯑꯍꯧꯕ ꯈꯨꯄꯥꯛ ꯑꯃꯇꯪꯒ ꯏꯃꯥꯁꯤꯡ ꯃꯐꯝꯗꯒꯤ ꯊꯥꯒꯠꯆꯔꯤ꯫ ꯑꯣꯖꯥ ꯏꯕꯦꯝꯃ ꯑꯃꯗꯤ ꯑꯣꯖꯥ ꯏꯕꯦꯝꯃꯒꯤ ꯏꯅꯥꯛꯇ ꯂꯦꯡꯁꯤꯟꯕꯤꯔꯤꯕ ꯑꯣꯖꯥꯁꯤꯡ, ꯃꯣꯗꯔꯦꯇꯔ ꯑꯣꯏꯅ ꯑꯣꯖꯥꯗ ꯑꯦꯁꯤꯁ ꯇꯧꯕꯤꯕ ꯑꯉꯟꯕ ꯃꯇꯝꯗꯒꯤ ꯍꯧꯅ ꯋꯥꯔꯦꯞ ꯇꯣꯉꯥꯟ ꯇꯣꯉꯥꯟꯕ ꯂꯧꯅꯅꯕꯒꯤꯗꯃꯛꯇ ꯉꯁꯥꯏꯗꯒꯤ ꯆꯦ ꯀꯣꯂꯣꯝ ꯄꯥꯏꯗꯅ ꯉꯥꯡꯕꯤꯔꯤꯕ ꯈꯨꯗꯤꯡꯃꯛꯀꯤ ꯋꯥꯍꯩ ꯑꯃꯃꯝꯇꯕꯨ ꯆꯦꯛꯁꯤꯟꯅ ꯇꯥꯗꯨꯅ ꯏꯕꯤꯕ ꯑꯣꯖꯥꯁꯤꯡꯒꯤꯗꯃꯛꯇꯁꯨ ꯃꯌꯥꯝꯅ ꯄꯨꯛꯅꯤꯡ ꯊꯧꯒꯠꯄꯤꯕ ꯑꯣꯏꯅ ꯑꯃꯨꯛꯇꯪ ꯑꯍꯧꯕ ꯈꯨꯄꯥꯛ ꯇꯧꯖꯔꯤ꯫ ꯊꯥꯒꯠꯆꯔꯤ ꯑꯣꯖꯥꯁꯤꯡꯕꯨ꯫ ꯉꯁꯥꯏ ꯏꯟꯇꯦꯂꯦꯛꯆꯨꯋꯦꯜ ꯑꯃ ꯌꯥꯎꯗꯦ ꯀꯥꯏꯅ ꯍꯥꯏꯕꯤꯈ꯭ꯔꯦ꯫ ꯑꯣꯖꯥꯁꯤꯡꯁꯤ ꯑꯣꯖꯥ ꯉꯥꯛꯇꯅꯤ꯫ ꯍꯥꯌꯔ ꯑꯦꯖꯨꯀꯦꯁꯟꯒꯤ ꯑꯣꯖꯥꯅꯤ, ꯏꯟꯇꯦꯂꯦꯛꯆꯨꯋꯦꯜꯅꯤ ꯍꯥꯏꯕꯗꯣ ꯃꯌꯥꯝꯅ ꯌꯥꯕꯤꯌꯨ꯫ ꯑꯗꯨꯒ ꯉꯁꯤꯒꯤ ꯋꯥꯔꯦꯞꯁꯤ ꯃꯣꯗꯔꯦꯇꯔ ꯑꯃꯗꯤ ꯉꯁꯤꯒꯤ ꯃꯣꯗꯔꯦꯇꯔꯗ ꯃꯇꯦꯡ ꯄꯥꯡꯕꯤꯔꯤꯕ ꯑꯣꯖꯥꯁꯤꯡ ꯑꯁꯤꯒ ꯄꯨꯟꯅ ꯋꯥꯔꯦꯞ ꯂꯧꯕꯁꯤ 12ꯅꯤ꯫ ꯍꯥꯏꯔꯤꯕ ꯋꯥꯔꯦꯞꯁꯤꯡ ꯑꯁꯤꯒꯤ ꯃꯃꯥꯡꯗ ꯑꯩꯈꯣꯏꯒꯤ ꯑꯁꯥꯡꯕ ꯆꯦꯅꯥ ꯑꯃꯈꯛ ꯂꯩꯖꯔꯤ꯫ ꯑꯗꯨꯕꯨ ꯃꯌꯥꯝ ꯂꯝ ꯂꯥꯞꯅ ꯆꯠꯀꯗꯕꯒꯤ ꯑꯗꯨꯒꯨꯝꯕ ꯇꯥꯟꯖꯥ ꯑꯗꯨ ꯑꯩꯈꯣꯏꯅ ꯊꯃꯣꯏꯗ ꯊꯝꯖꯤꯟꯖꯔꯒ ꯋꯥꯔꯦꯞ 12ꯗꯨ ꯈꯛꯇꯃꯛ ꯄꯥꯊꯣꯛꯆꯔꯒꯦ꯫ ꯍꯥꯏꯔꯤꯕ ꯋꯥꯔꯦꯞ 12 ꯑꯁꯤꯗ ꯍꯤꯡꯕꯤꯔꯤꯕ ꯈꯨꯗꯤꯡꯃꯛꯅ ꯌꯥꯕꯤꯅꯤꯡꯗꯕ ꯌꯥꯎꯔꯒꯁꯨ ꯃꯗꯨꯕꯨꯗꯤ ꯌꯥꯅꯤꯡꯗꯦ ꯅꯠꯇ꯭ꯔꯒ ꯌꯥꯅꯤꯡꯏ ꯍꯥꯏꯕꯗꯣ ꯉꯁꯤ ꯑꯩꯈꯣꯏꯒꯤ ꯀꯟꯚꯦꯟꯁꯟ ꯑꯁꯤꯒꯤ ꯅꯨꯄꯤ ꯑꯣꯏꯕꯤꯁꯤꯡꯅ ꯂꯧꯒꯗꯕ ꯋꯥꯔꯦꯞ ꯑꯗꯨꯅꯤ ꯍꯥꯏꯕꯁꯤꯃ ꯃꯌꯥꯝꯅ ꯌꯥꯕꯤꯌꯨ꯫ ꯑꯍꯥꯟꯕ ꯋꯥꯔꯦꯞꯇ ꯃꯥꯡꯗ ꯂꯦꯡꯁꯤꯟꯕꯤꯔꯤꯕꯤ ꯏꯃꯥ ꯃꯉꯥꯒꯤ ꯑꯌꯥꯕ ꯂꯧꯖꯔꯒ ꯑꯃꯗꯤ ꯂꯦꯡꯁꯤꯟꯕꯤꯔꯤꯕ ꯈ꯭ꯋꯥꯏ ꯈꯨꯗꯤꯡꯃꯛꯀꯤ ꯃꯐꯝꯗ ꯂꯥꯎꯊꯣꯛꯆꯔꯤ꯫ ꯃꯅꯤꯄꯨꯔꯒꯤ ꯅꯨꯄꯤꯒꯤ ꯂꯨꯞ ꯈꯨꯗꯤꯡꯃꯛ ꯕꯦꯅꯔ ꯑꯃꯒꯤ ꯃꯈꯥꯗ ꯄꯨꯟꯁꯤꯟꯒꯗꯕꯅꯤ ꯍꯥꯏꯗꯅ ꯃꯌꯥꯝꯅ ꯍꯥꯏꯕꯤꯔꯛꯄ ꯃꯇꯨꯡ ꯏꯟꯅ ꯁꯦꯝꯖꯔꯦ꯫ ꯃꯌꯥꯝ ꯌꯥꯕꯤꯕ꯭ꯔꯥ ꯌꯥꯕꯤꯗꯕ꯭ꯔꯥ ꯍꯥꯏꯕꯤꯔꯛꯎ꯫ ꯌꯥꯕꯤꯅꯤꯡꯂꯒꯗꯤ ꯑꯍꯥꯟꯕ ꯉꯁꯤꯒꯤ ꯋꯨꯃꯦꯟ ꯀꯟꯚꯦꯟꯁꯟꯒꯤ ꯋꯥꯔꯦꯞ ꯑꯁꯤ ꯄꯥꯁ ꯇꯧꯔꯦ ꯍꯥꯏꯅ ꯂꯧꯖꯕ ꯌꯥꯒꯗ꯭ꯔꯥ? ꯊꯥꯒꯠꯆꯔꯤ꯫ ꯊꯥꯒꯠꯆꯔꯤ, ꯃꯦꯗꯥꯝ ꯃꯣꯗꯔꯦꯇꯔꯅ ꯑꯃꯨꯛꯇꯪ ꯅꯣꯠ ꯇꯧꯁꯤꯟꯕꯤꯒꯅꯤ꯫ ꯑꯅꯤꯁꯨꯕ ꯋꯥꯔꯦꯞꯇ, ꯂꯦꯞꯇꯅ ꯆꯠꯊꯔꯤꯕ ꯃꯤꯍꯥꯠ ꯃꯤꯄꯨꯟ ꯑꯁꯤꯅ ꯁꯣꯛꯍꯜꯂꯤꯕ ꯑꯋꯥꯕ ꯅꯪꯂꯤꯕꯁꯤꯡꯕꯨ ꯉꯥꯛꯊꯣꯛꯄꯤꯅꯕ ꯋꯥꯊꯣꯛ ꯑꯁꯤ ꯍꯦꯛ ꯍꯧꯔꯛꯄꯗꯒꯤ ꯉꯁꯤ ꯐꯥꯎꯕ ꯏꯟꯗꯤꯌꯥ ꯂꯩꯉꯥꯛ, ꯒꯚꯔꯟꯃꯦꯟꯠ ꯑꯣꯐ ꯏꯟꯗꯤꯌꯥꯅ ꯀꯔꯤꯒꯨꯝꯕ ꯊꯕꯛ ꯑꯃꯠꯇ ꯂꯧꯈꯠꯇꯕꯅ ꯋꯥꯊꯣꯛ ꯑꯁꯤ ꯔꯦꯁꯄꯣꯟꯁꯤꯕꯤꯂꯤꯇꯤ ꯄꯨꯝꯕ ꯄꯨꯒꯗꯕꯅꯤ꯫ ꯍꯥꯏꯕꯗꯤ ꯑꯩꯈꯣꯏ ꯃꯅꯤꯄꯨꯔꯗ ꯁꯣꯛꯂꯤꯕ ꯄꯜꯂꯤꯕ ꯀꯥꯡꯂꯨꯞ ꯑꯅꯤꯃꯛꯀꯤ ꯃꯔꯛꯇ ꯊꯦꯡꯅꯔꯤꯕ ꯑꯋꯥꯕ ꯈꯨꯗꯤꯡꯃꯛꯁꯦ ꯍꯧꯖꯤꯛ ꯐꯥꯎꯕ ꯏꯟꯗꯤꯌꯥ ꯂꯩꯉꯥꯛꯅ ꯗꯥꯏꯇ ꯔꯦꯁꯄꯣꯟꯁꯤꯕꯤꯂꯤꯇꯤꯁꯦ ꯃꯣꯏꯅ ꯂꯧꯗ꯭ꯔꯕꯅꯤꯅ ꯃꯣꯏꯅ ꯄꯨꯒꯗꯕꯅꯤ ꯍꯥꯏꯕꯅꯤ꯫ ꯃꯅꯤꯄꯨꯔ ꯂꯩꯉꯥꯛꯅ ꯅꯠꯇꯦꯀꯣ, ꯏꯟꯗꯤꯌꯥ ꯂꯩꯉꯥꯛꯅ ꯄꯨꯒꯗꯕꯅꯤ ꯍꯥꯏꯕꯅꯤ꯫ ꯑꯁꯣꯝꯒꯤ ꯏꯃꯥꯁꯨ ꯈꯨꯝꯗ꯭ꯔꯦ, ꯁꯣꯝꯒꯤ ꯏꯃꯥꯁꯨ ꯈꯨꯝꯗ꯭ꯔꯦ, ꯀꯃꯥꯏꯅ ꯇꯧꯕꯅꯣ ꯈꯪꯗ꯭ꯔꯦ꯫ ꯑꯃꯨꯛꯇꯪ ꯍꯥꯟꯅ ꯄꯥꯊꯣꯛꯆꯁꯦ, ꯌꯥꯕꯤꯔꯦꯀꯣ? ꯑꯩꯈꯣꯏ ꯑꯁꯤ ꯉꯁꯤ ꯃꯅꯤꯄꯨꯔ ꯁ꯭ꯇꯦꯠ ꯒꯚꯔꯟꯃꯦꯟꯠꯀꯤ ꯂꯩꯉꯥꯛ ꯃꯈꯥꯗ ꯂꯩꯔꯕꯁꯨ, ꯚꯥꯔꯠꯀꯤ ꯐꯤꯕꯥꯟꯅꯨꯡꯗ ꯂꯩꯕ ꯚꯥꯔꯠꯀꯤ ꯅꯥꯒꯔꯤꯛꯀꯤ ꯄ꯭ꯔꯖꯥ ꯍꯥꯏꯕꯗꯤ ꯑꯩꯈꯣꯏ ꯏꯁꯥꯅ ꯌꯥꯖꯔꯦ, ꯏꯁꯥ ꯌꯥꯅꯤꯡꯒꯦꯔꯥ ꯌꯥꯅꯤꯡꯉꯣꯏꯔꯥ ꯑꯣꯏꯔꯦ꯫ ꯉꯁꯤꯗꯤ ꯗꯦꯃꯣꯀ꯭ꯔꯦꯁꯤ ꯆꯠꯄ ꯈ꯭ꯋꯥꯏꯗꯒꯤ ꯑꯆꯧꯕ ꯃꯥꯂꯦꯝꯒꯤ ꯂꯩꯕꯥꯛ ꯍꯥꯏꯅꯔꯤꯕ ꯚꯥꯔꯠꯀꯤ ꯐꯤꯕꯥꯟꯅꯨꯡꯗ ꯂꯩꯔꯤꯕ ꯄ꯭ꯔꯖꯥ ꯑꯩꯈꯣꯏꯅ ꯁꯣꯛꯏꯕ, ꯅꯪꯉꯤꯕ, ꯊꯦꯡꯅꯔꯤꯕ ꯑꯋꯥꯕ ꯄꯨꯝꯕꯗ ꯇꯨꯃꯤꯟꯅ ꯂꯩꯊꯣꯛꯄꯒꯨꯝꯅ ꯂꯩꯊꯣꯛꯏꯕ ꯚꯥꯔꯠ ꯁꯔꯀꯥꯔꯅ ꯑꯩꯈꯣꯏꯒꯤ ꯗꯥꯏꯇꯁꯦ ꯄꯨꯒꯗꯕꯅꯤ ꯍꯥꯏꯕꯅꯤ ꯁꯦꯟꯇꯦꯟꯁ꯫ ꯑꯩꯈꯣꯏ ꯑꯣꯖꯥ ꯃꯣꯗꯔꯦꯇꯔꯅ ꯑꯅꯤꯁꯨꯕ ꯋꯥꯔꯦꯞ ꯑꯁꯤꯁꯨ ꯃꯤꯌꯥꯝꯅ ꯌꯥꯔꯦ ꯍꯥꯏꯕꯤꯔꯕꯅꯤꯅ ꯑꯍꯨꯝꯁꯨꯕ ꯋꯥꯔꯦꯞ ꯑꯁꯦ ꯑꯩ ꯑꯃꯨꯛ ꯄꯥꯊꯣꯛꯆꯔꯣꯔꯥ? ꯑꯣꯖꯥꯒꯤ ꯋꯥꯐꯝ ꯊꯝꯕꯤꯒꯗ꯭ꯔꯥ, ꯑꯣꯖꯥ? ꯉꯁꯥꯏꯒꯤ ꯕꯦꯅꯔꯗꯣ ꯃꯃꯤꯡ ꯀꯔꯤ ꯀꯧꯁꯤꯒꯦ? ꯍꯣꯏ꯫ ꯆꯨꯝꯃꯦ꯫ ꯑꯣꯖꯥꯅ ꯇꯥꯛꯄꯤꯕꯅꯤ, ꯉꯟꯅ ꯃꯥꯡꯖꯧꯅꯅ ꯑꯩꯉꯣꯟꯗꯁꯨ ꯍꯥꯏꯕꯤꯕꯅꯤ꯫ ꯑꯍꯥꯟꯕ ꯋꯥꯔꯦꯞ ꯑꯣꯏꯅ ꯑꯩꯈꯣꯏꯅ ꯃꯅꯤꯄꯨꯔꯒꯤ ꯅꯨꯄꯤ ꯂꯨꯞ ꯈꯨꯗꯤꯡꯃꯛ ꯕꯦꯅꯔ ꯑꯃꯒꯤ ꯃꯈꯥꯗ ꯂꯩꯒꯗꯕꯅꯤ ꯍꯥꯏꯅ ꯋꯥꯔꯦꯞꯅꯔꯒꯗꯤ ꯃꯃꯤꯡꯅ ꯀꯔꯤ ꯊꯣꯟꯁꯤꯒꯦ, ꯀꯃꯥꯏꯅ ꯑꯣꯏꯁꯤꯒꯦ ꯍꯥꯏꯕꯁꯤꯃꯁꯨ ꯑꯣꯖꯥ ꯃꯗꯨꯕꯨ ꯉꯁꯤꯒꯤ ꯄ꯭ꯂꯦꯠꯐꯣꯝꯁꯤꯗ ꯈꯟꯅꯕꯗ ꯀꯨꯏꯅ ꯆꯪꯉꯣꯏꯗ꯭ꯔꯥ? ꯑꯇꯣꯞꯄ ꯅꯨꯃꯤꯠ ꯑꯃꯃꯨꯛ ꯂꯧꯕꯅ ꯐꯔꯣꯏꯗ꯭ꯔꯥ? ꯑꯣꯖꯥ ꯃꯣꯗꯔꯦꯇꯔꯒꯤ ꯃꯣꯠ ꯑꯝꯇ ꯇꯥꯃꯤꯟꯅꯔꯁꯤ꯫ ꯁꯤꯒꯤ ꯑꯩꯈꯣꯏꯅ ꯂꯧꯃꯤꯟꯅꯔꯁꯤ ꯍꯥꯏꯗꯅ꯫ ꯃꯥꯡꯗ ꯏꯃꯥ ꯂꯨꯞ ꯍꯥꯏꯅ ꯊꯣꯟꯕꯤꯕ ꯀꯔꯤ ꯍꯥꯏꯒꯦ ꯍꯥꯏꯕꯤꯔꯛꯏ꯫ ꯂꯥꯛꯏꯕꯁꯤꯗ ꯑꯔꯣꯏꯕ ꯋꯥꯔꯦꯞ ꯇꯥꯔꯒꯁꯨ ꯆꯠꯅꯤꯡꯉꯤ ꯍꯥꯏꯕꯗꯨꯁꯨ ꯊꯝꯕꯤꯔꯛꯏ꯫ ꯑꯗꯨꯅ ꯂꯦꯡꯁꯤꯟꯕꯤꯔꯤꯕ ꯈꯨꯗꯤꯡꯃꯛꯀꯤ ꯋꯥꯈꯜꯂꯣꯟꯗ ꯑꯩꯈꯣꯏꯒꯤ ꯂꯨꯞꯁꯤ ꯕꯦꯅꯔ ꯑꯃꯒꯤ ꯃꯈꯥꯗ ꯂꯩꯁꯤ ꯍꯥꯏꯔꯒꯗꯤ ꯀꯔꯤ ꯃꯃꯤꯡ ꯊꯣꯟꯒꯗꯒꯦ ꯍꯥꯏꯕꯗꯨ ꯈꯟꯕꯤꯔꯣ꯫ ꯑꯔꯣꯏꯕ 12ꯁꯨꯕ ꯋꯥꯔꯦꯞ ꯂꯥꯎꯊꯣꯛꯑꯕ ꯃꯇꯨꯡꯗ ꯃꯗꯨ ꯂꯥꯎꯊꯣꯛꯄꯒꯤ ꯇꯥꯟꯖꯥ ꯂꯧꯕ ꯌꯥꯕ꯭ꯔꯥ ꯍꯥꯏꯕꯗꯨ ꯌꯦꯡꯃꯤꯟꯅꯔꯁꯤ꯫ ꯑꯁꯨꯝꯅ ꯑꯍꯨꯝꯁꯨꯕ ꯉꯁꯤ ꯑꯩꯈꯣꯏꯒꯤ ꯃꯅꯤꯄꯨꯔ ꯋꯨꯃꯦꯟ ꯀꯟꯚꯦꯟꯁꯟꯒꯤ ꯃꯤꯐꯝꯗ ꯂꯧꯕ ꯋꯥꯔꯦꯞ ꯂꯥꯎꯊꯣꯛꯆꯒꯦ꯫ ꯉꯁꯤ ꯁꯦꯀ꯭ꯌꯨꯔꯤꯇꯤ ꯐꯣꯔꯁ ꯑꯃꯁꯨꯡ ꯊꯥꯗꯧ ꯄꯥꯏꯗꯦ ꯈꯨꯠꯂꯥꯏ ꯄꯥꯏꯕꯁꯤꯡꯅ ꯃꯩꯇꯩꯁꯤꯡꯒꯤ ꯈꯨꯜ ꯑꯃꯗꯤ ꯂꯧꯕꯨꯛꯁꯤꯡꯕꯨ ꯈꯨꯗꯨꯝ ꯆꯟꯁꯤꯟꯗꯨꯅ ꯕꯐꯔ ꯖꯣꯟꯅꯤ ꯍꯥꯏꯅ ꯁꯦꯝꯂꯤꯕ ꯑꯁꯤ ꯏꯟꯗꯤꯌꯥ ꯂꯩꯉꯥꯛ, ꯒꯚꯔꯟꯃꯦꯟꯠ ꯑꯣꯐ ꯏꯟꯗꯤꯌꯥꯅ ꯈꯨꯗꯛꯇ ꯇꯣꯛꯍꯟꯒꯗꯕꯅꯤ ꯁꯤꯅꯤ꯫ ꯃꯌꯨꯝ ꯃꯀꯩ ꯃꯥꯡ ꯇꯥꯛꯈ꯭ꯔꯕ ꯏꯃꯥꯁꯤꯡꯕꯨ ꯑꯃꯨꯛ ꯍꯟꯅ ꯃꯇꯤꯛ ꯆꯥꯕ ꯁꯦꯀ꯭ꯌꯨꯔꯤꯇꯤ ꯄꯤꯕꯤꯔꯒ ꯍꯥꯟꯅꯒꯤ ꯃꯥꯒꯤ ꯃꯥꯒꯤ ꯌꯨꯝꯗ ꯂꯩꯔꯝꯃꯤꯕ ꯈꯨꯟꯖꯥꯁꯤꯡ ꯑꯁꯤꯁꯨ ꯍꯟꯖꯤꯟꯍꯟꯒꯗꯕꯅꯤ ꯍꯥꯏꯕ ꯃꯈꯥ ꯇꯥꯅ꯫ ꯃꯉꯥꯁꯨꯕ ꯉꯁꯤꯒꯤ ꯋꯥꯔꯦꯞꯇ ꯋꯥꯌꯦꯜ ꯀꯥꯡꯂꯣꯟꯒꯤ ꯃꯇꯨꯡ ꯏꯟꯅ ꯑꯐꯕ ꯃꯈꯜꯒꯤ ꯈꯨꯠꯂꯥꯏ ꯄꯥꯏꯕ ꯊꯥꯗꯧ ꯄꯥꯏꯗꯦ ꯃꯤꯂꯤꯇꯦꯟꯠꯁꯤꯡ ꯃꯁꯛ ꯈꯪꯗꯣꯛꯀꯗꯕꯅꯤ, ꯈꯨꯠꯂꯥꯏ ꯊꯥꯗꯣꯛꯍꯟꯒꯗꯕꯅꯤ ꯑꯃꯗꯤ ꯐꯥꯖꯤꯟꯒꯗꯕꯅꯤ ꯍꯥꯏ꯫ ꯃꯈꯣꯏꯁꯤ ꯑꯐꯕ ꯃꯈꯜ ꯈꯨꯠꯂꯥꯏ ꯄꯥꯏꯕꯗꯨ ꯊꯥꯗꯣꯛꯍꯟꯒꯗꯕꯅꯤ ꯑꯃꯗꯤ ꯃꯈꯣꯏꯗꯣ ꯐꯥꯖꯤꯜꯂꯒ ꯊꯝꯒꯗꯕꯅꯤ ꯍꯥꯏ꯫ ꯇꯔꯨꯛꯁꯨꯕ ꯋꯥꯔꯦꯞꯇ ꯁ꯭ꯇꯦꯠ ꯑꯁꯤꯗ ꯑꯣꯏꯔꯤꯕ ꯂꯩꯉꯥꯛ ꯂꯩꯇꯕꯒꯤ ꯐꯤꯕꯝ ꯑꯁꯤ ꯀꯥꯡꯂꯣꯟ ꯅꯥꯏꯕ ꯂꯩꯉꯥꯛꯇ ꯍꯟꯖꯤꯟꯍꯟꯅꯕ ꯅꯥꯔꯀꯣ ꯇ꯭ꯔꯦꯗ ꯑꯃꯁꯨꯡ ꯀ꯭ꯔꯣꯁ ꯕꯣꯔꯗꯔ ꯇꯦꯔꯣꯔꯤꯁꯠꯁꯤꯡꯒ ꯈꯨꯠꯁꯝꯅꯗꯨꯅ ꯂꯥꯟꯗꯥꯔꯛꯂꯤꯕ ꯀꯥꯡꯕꯨꯁꯤꯡ ꯑꯁꯤꯒꯤ ꯃꯊꯛꯇ ꯏꯟꯗꯤꯌꯥ ꯂꯩꯉꯥꯛꯅ ꯑꯊꯨꯕ ꯃꯇꯝꯗ ꯃꯁꯛ ꯊꯣꯛꯄ ꯊꯕꯛ ꯄꯥꯏꯈꯠꯀꯗꯕꯅꯤ ꯍꯥꯏꯕꯅꯤ꯫ ꯃꯇꯥꯡꯁꯤꯗ ꯄꯜꯂꯤꯕ ꯅꯥꯔꯀꯣ ꯇ꯭ꯔꯦꯗ ꯍꯥꯏꯕꯗꯤ ꯑꯩꯈꯣꯏꯒꯤ ꯃꯌꯥꯝꯅ ꯂꯥꯎꯅꯔꯤꯕ ꯄꯣꯄꯤ ꯊꯥꯔꯦ, ꯅꯤꯁꯥ ꯄꯨꯊꯣꯛ ꯄꯨꯁꯤꯟ ꯇꯧꯔꯦ, ꯅꯣꯡꯃꯩ ꯂꯣꯟꯅ ꯄꯨꯁꯜꯂꯦ, ꯀꯟꯍꯟꯈꯤꯅꯕ ꯑꯀꯛꯅꯕ ꯊꯧꯁꯤꯜ ꯁꯦꯝꯗꯨꯅ ꯆꯠꯅꯍꯟꯒꯗꯕꯅꯤ ꯍꯥꯏ꯫ ꯉꯁꯥꯏ ꯑꯩꯈꯣꯏ ꯑꯣꯖꯥꯅꯒ ꯍꯥꯏꯕꯤꯔꯝꯕ NRC ꯀꯥꯏꯅ ꯂꯥꯎꯕꯤꯔꯤꯁꯦ ꯃꯗꯨꯅꯤ꯫ ꯃꯌꯥꯝ ꯋꯥꯔꯁꯨ ꯋꯥꯅ ꯌꯥꯕꯤꯅꯤꯡꯉꯒꯗꯤ ꯌꯥꯏꯅꯁꯨ ꯍꯥꯏꯕꯤꯔꯛꯑꯣ꯫ ꯊꯥꯒꯠꯆꯔꯤ, ꯊꯥꯒꯠꯆꯔꯤ꯫ ꯆꯤꯟꯅ ꯍꯥꯏꯕ ꯋꯥꯔꯒꯁꯨ ꯈꯨꯕꯥꯛꯇꯁꯨ ꯈꯨꯕꯤꯔꯛꯑꯣ꯫ ꯃꯔꯝꯗꯤ ꯇꯨꯃꯤꯟ ꯇꯨꯃꯤꯟ ꯍꯟꯅꯈ꯭ꯔꯒꯗꯤ ꯍꯟꯅꯤꯡꯗ꯭ꯔꯖꯥꯠꯂꯥ ꯍꯥꯏꯅ ꯈꯜꯂꯒ ꯄꯥꯡꯊꯣꯛꯆꯔꯤꯕ ꯀꯟꯚꯦꯟꯁꯟ ꯑꯁꯦ ꯃꯄꯨꯡ ꯐꯥꯗ꯭ꯔꯕ꯭ꯔꯥ ꯍꯥꯏꯅ ꯅꯨꯡꯉꯥꯏꯇꯅ ꯂꯩꯍꯧꯒꯗꯕꯗꯣ꯫ ꯅꯤꯄꯥꯟꯁꯨꯕꯗ, ꯃꯅꯤꯄꯨꯔꯅ ꯏꯟꯗꯤꯌꯥꯒꯤ ꯀꯣꯟꯁꯇꯤꯇ꯭ꯌꯨꯁꯟꯒꯤ ꯑꯥꯔꯇꯤꯀꯜ 244ꯒꯤ ꯃꯈꯥꯗ 5 ꯁꯦꯗꯨꯜꯗ ꯂꯩꯕ ꯃꯔꯝꯅ ꯍꯥꯏꯔꯤꯕ ꯑꯥꯔꯇꯤꯀꯜ ꯑꯁꯤꯗ ꯀꯔꯤꯒꯨꯝꯕ ꯃꯈꯜ ꯑꯃꯠꯇꯒꯤ ꯑꯣꯇꯣꯅꯣꯃꯤ ꯀꯅꯥꯃꯠꯇꯗ ꯄꯤꯕ ꯌꯥꯗꯕꯅ, ꯁ꯭ꯇꯦꯠ ꯑꯁꯤꯗ ꯑꯣꯇꯣꯅꯣꯃꯤ ꯑꯃꯁꯨꯡ ꯇꯣꯈꯥꯏꯕ ꯂꯩꯉꯥꯛ, ꯁꯦꯄꯔꯦꯠ ꯑꯦꯗꯃꯤꯅꯤꯁꯇ꯭ꯔꯦꯁꯟ ꯇꯥꯅꯕ ꯑꯃꯁꯨꯡ ꯁꯦꯝꯅꯕ ꯍꯥꯏꯕꯁꯦ ꯏꯟꯗꯤꯌꯥꯒꯤ ꯀꯣꯟꯁꯇꯤꯇ꯭ꯌꯨꯁꯟꯒꯤ ꯃꯥꯌꯣꯛꯇꯅꯤ ꯍꯥꯏ꯫ ꯃꯌꯥꯝꯅ ꯉꯁꯥꯏꯗꯒꯤ ꯂꯥꯎꯅꯕꯗꯣ, ꯁꯦꯄꯔꯦꯠ ꯑꯦꯗꯃꯤꯅꯤꯁꯇ꯭ꯔꯦꯁꯟ ꯂꯩꯕ ꯌꯥꯔꯣꯏ ꯍꯥꯏ꯫ ꯃꯔꯝ ꯑꯁꯤꯅ, ꯑꯁꯤꯒꯨꯝꯕ ꯃꯈꯜꯒꯤ ꯗꯤꯃꯥꯟ ꯑꯁꯤ ꯋꯥꯌꯦꯜ ꯀꯥꯡꯂꯣꯟꯅ ꯌꯥꯗꯕ ꯏꯟꯗꯤꯌꯥ ꯂꯩꯉꯥꯛꯅ ꯈꯟꯅꯔꯣꯏꯗꯕꯅꯤ ꯑꯃꯁꯨꯡ ꯌꯥꯔꯣꯏꯗꯕꯅꯤ ꯍꯥꯏ꯫ ꯃꯥꯄꯜꯁꯨꯕꯗ, ꯊꯧꯗꯣꯛ ꯊꯣꯛꯂꯤꯕ ꯃꯅꯤꯄꯨꯔꯒꯤ ꯃꯐꯝ ꯀꯌꯥꯗ ꯍꯛꯊꯦꯡꯅꯔꯛꯈꯤꯕ ꯃꯤꯑꯣꯏꯁꯤꯡꯅ ꯎꯔꯛꯄ ꯑꯃꯁꯨꯡ ꯇꯝꯂꯛꯈꯤꯕꯒꯤ ꯃꯇꯨꯡ ꯏꯟꯅ, ꯄꯦꯔꯥꯃꯤꯂꯤꯇꯔꯤ ꯐꯣꯔꯁꯦꯁ, ꯃꯔꯨꯑꯣꯏꯅ ꯑꯁꯥꯝ ꯔꯥꯏꯐꯜꯁ ꯑꯃꯁꯨꯡ ꯁꯦꯟꯇ꯭ꯔꯦꯜ ꯁꯦꯀ꯭ꯌꯨꯔꯤꯇꯤ ꯐꯣꯔꯁꯦꯁꯁꯤꯡ ꯑꯁꯤ ꯃꯩꯇꯩꯁꯤꯡꯒꯤ ꯃꯊꯛꯇ ꯂꯥꯟꯗꯥꯕꯗ ꯌꯥꯎꯕ ꯊꯦꯡꯅꯩ꯫ ꯃꯌꯥꯝ ꯌꯥꯕꯤꯅꯤꯡꯕ꯭ꯔꯥ? ꯑꯁꯤꯒꯨꯝꯕ ꯐꯣꯔꯁꯦꯁꯁꯤꯡ ꯑꯁꯤꯒꯤ ꯃꯤꯆꯪ ꯃꯤꯈꯥꯏ ꯅꯥꯏꯕ ꯊꯧꯑꯣꯡꯁꯤꯡ ꯑꯁꯤ ꯆꯦꯛꯁꯤꯟꯅ ꯌꯦꯡꯁꯤꯟꯒꯗꯕꯅꯤ, ꯂꯣꯏꯅꯅ ꯆꯦꯟꯅꯔꯤꯕ ꯐꯣꯔꯁꯦꯁꯁꯤꯡ ꯑꯁꯤ ꯑꯊꯨꯕ ꯃꯇꯝꯗ ꯂꯥꯟ ꯃꯥꯌꯣꯛꯅꯔꯤꯕ ꯈꯨꯜ ꯑꯃꯗꯤ ꯃꯐꯝꯁꯤꯡꯗꯒꯤ ꯂꯧꯊꯣꯛꯈꯤꯒꯗꯕꯅꯤ ꯍꯥꯏꯕꯅꯤ꯫ ꯃꯈꯥ ꯇꯥꯔꯛꯄꯗ, ꯀꯨꯝꯒꯤ ꯂꯧꯎ ꯁꯤꯡꯎꯒꯤ ꯊꯕꯛꯁꯤꯡ ꯃꯇꯤꯛ ꯆꯥꯕ ꯁꯦꯀ꯭ꯌꯨꯔꯤꯇꯤ ꯄꯤꯔꯒ ꯆꯞ ꯆꯥꯅ ꯂꯧꯕꯨꯛꯁꯤꯡꯗ ꯄꯥꯡꯊꯣꯛꯍꯟꯒꯗꯕꯅꯤ ꯍꯥꯏꯕ ꯑꯃꯁꯨ ꯌꯥꯎꯔꯤ꯫ 11ꯁꯨꯕ ꯑꯩꯈꯣꯏꯒꯤ ꯋꯥꯔꯦꯞ ꯏꯖꯕꯁꯤꯗ MLAꯁꯤꯡ, ꯃꯟꯇ꯭ꯔꯤꯁꯤꯡ ꯑꯃꯁꯨꯡ ꯂꯨꯞꯀꯤ ꯂꯨꯆꯤꯡꯕꯁꯤꯡꯅ ꯗꯦꯜꯂꯤꯗ ꯆꯠꯄ ꯑꯁꯤ ꯊꯤꯡꯒꯗꯕꯅꯤ ꯍꯥꯏꯕꯅꯤ꯫ ꯉꯁꯥꯏ ꯃꯌꯥꯝꯅ ꯂꯥꯎꯕꯤꯈꯤꯕꯗꯨ ꯉꯥꯛꯇꯅꯤ ꯏꯁꯤꯟꯖꯕꯁꯦ꯫ ꯑꯩꯈꯣꯏ ꯃꯦꯗꯥꯝ ꯃꯣꯗꯔꯦꯇꯔꯒꯤ ꯃꯃꯥꯡꯗ ꯂꯩꯁꯤꯕꯤꯔꯤꯕ ꯑꯣꯖꯥꯁꯤꯡꯅ꯫ ꯑꯔꯣꯏꯕ 12ꯁꯨꯕ ꯋꯥꯔꯦꯞ ꯑꯁꯤ ꯃꯌꯥꯝ ꯇꯥꯃꯤꯟꯅꯁꯤ꯫ ꯁ꯭ꯀꯨꯜꯁꯤꯡ, ꯀꯣꯂꯦꯖꯁꯤꯡ ꯍꯥꯡꯕ ꯇꯔꯥꯝ ꯑꯣꯛꯏ꯫ ꯑꯗꯨꯕꯨ ꯁꯥꯇ꯭ꯔ ꯃꯍꯩꯔꯣꯏꯁꯤꯡꯒꯤ ꯄꯨꯟꯁꯤꯕꯨ ꯇꯦꯝꯁꯤꯟꯅꯔꯕꯗꯤ ꯂꯩꯉꯥꯛꯅ ꯗꯥꯏꯇ ꯂꯧꯒꯗꯕꯅꯤ꯫ ꯑꯁꯨꯝꯅ ꯉꯁꯤꯒꯤ ꯋꯨꯃꯦꯟ ꯀꯟꯚꯦꯟꯁꯟ ꯃꯅꯤꯄꯨꯔꯒꯤ ꯐꯝꯃꯤꯕ ꯃꯤꯐꯝꯅ 12 ꯋꯥꯔꯦꯞ ꯂꯧꯔꯦ꯫ ꯂꯧꯖꯔꯤꯕ ꯋꯥꯔꯦꯞꯁꯤꯡ ꯑꯁꯤꯗ ꯃꯤꯌꯥꯝꯅ ꯑꯄꯨꯟꯕ ꯑꯃꯠꯇ ꯑꯣꯏꯅ ꯍꯜꯂꯣ꯫ ꯑꯔꯣꯏꯕꯒꯤ 12ꯁꯨꯕ ꯋꯥꯔꯦꯞꯁꯦ, ꯑꯣꯖꯥ ꯑꯃꯨꯛ ꯇꯥꯕꯤꯁꯤ, ꯑꯣꯖꯥꯁꯦ꯫ ꯑꯔꯣꯏꯕꯒꯤ 12ꯁꯨꯕ ꯋꯥꯔꯦꯞꯁꯤꯗ ꯃꯌꯥꯝ ꯏꯃꯥꯁꯤꯡꯅ ꯍꯥꯏꯕꯤꯔꯛꯂꯤꯁꯦ, ꯊꯧꯗꯣꯛ ꯊꯣꯛꯈ꯭ꯔꯕ ꯃꯇꯨꯡꯗ ꯔꯤꯁꯛ ꯄꯨꯕꯒꯤ ꯃꯍꯨꯠꯇ ꯑꯉꯥꯡꯁꯤꯡ ꯁ꯭ꯀꯨꯜ ꯀꯥꯔꯒꯗꯤ ꯊꯧꯗꯣꯛ ꯊꯣꯛꯇꯅꯕ ꯄꯥꯝꯗꯕ ꯑꯟꯋꯥꯟꯇꯦꯗ ꯏꯟꯁꯤꯗꯦꯟꯠꯁꯦ, ꯁꯤꯕ ꯅꯥꯕ ꯁꯣꯛꯄꯁꯦ ꯊꯣꯛꯇꯅꯕ ꯆꯦꯛꯁꯤꯟ ꯊꯧꯔꯥꯡ ꯂꯧꯕꯤꯒꯗꯕꯅꯤ ꯍꯥꯏꯕ ꯁꯤ ꯑꯣꯏꯅ ꯃꯐꯝꯁꯤ ꯌꯥꯕꯤꯔꯦꯀꯣ? ꯁꯣꯝꯗꯒꯤ ꯈꯤꯇꯪ ꯍꯥꯏꯕꯤꯔꯛꯑꯣ꯫ ꯑꯩꯈꯣꯏꯅ ꯄꯥꯜꯂꯤꯕ ꯇꯥꯜꯂꯤꯕ ꯄꯨꯝꯅꯃꯛꯁꯦ ꯑꯩꯈꯣꯏꯒꯤ ꯗꯥꯏꯇ ꯑꯣꯏꯔꯤꯕ ꯚꯥꯔꯠ ꯁꯔꯀꯥꯔꯁꯨ ꯑꯣꯏꯁꯅꯨ, ꯑꯗꯨꯕꯨ ꯍꯦꯛ ꯊꯪꯅꯔꯤꯕ ꯑꯩꯈꯣꯏꯒꯤ ꯍꯛ ꯑꯣꯏꯔꯤꯕ ꯃꯅꯤꯄꯨꯔꯒꯤ ꯃꯤꯅꯤꯁꯇꯔ ꯃꯌꯥꯝ, ꯑꯦꯁꯦꯝꯕ꯭ꯂꯤꯁꯦ ꯍꯥꯟꯅ ꯂꯣꯝꯕ ꯗꯔꯀꯥꯔ ꯑꯣꯏꯌꯦꯕ꯫ ꯑꯗꯨꯗꯒꯤ ꯇꯥꯔꯛꯄ ꯑꯦꯁꯦꯝꯕ꯭ꯂꯤꯅ ꯂꯧꯕ ꯉꯝꯗꯕ, ꯑꯩꯈꯣꯏꯕꯨ ꯗꯥꯏꯇ ꯄꯨꯕꯤꯕ, ꯁꯦꯟꯅꯕꯤꯕ ꯉꯝꯗ꯭ꯔꯗꯤ ꯄ꯭ꯔꯖꯥ ꯑꯩꯈꯣꯏꯅ ꯍꯦꯛꯇ ꯉꯥꯛꯆꯔꯒꯦ ꯍꯥꯏꯕ ꯇꯥꯕꯅꯤ ꯁꯤꯗꯤ꯫ ꯌꯥꯔꯕ꯭ꯔꯥ? ꯇꯥꯖꯔꯦ꯫ ꯑꯣꯖꯥꯁꯤꯡ, ꯍꯧꯖꯤꯛ ꯏꯃꯥꯅ ꯊꯝꯕꯤꯔꯝꯕꯗꯨ ꯊꯣꯛꯂꯤꯕ ꯊꯧꯗꯣꯛ ꯋꯥꯊꯣꯛꯁꯤꯒꯤ ꯃꯔꯤ ꯂꯩꯅꯅ ꯂꯩꯉꯥꯛꯀꯤ ꯐꯝ ꯄꯨꯔꯤꯕ, ꯗꯥꯏꯇ ꯂꯧꯕꯤꯔꯤꯕ ꯏꯂꯦꯛꯇꯦꯗ ꯄꯔꯁꯅꯥꯂꯤꯇꯤꯁꯤꯡꯁꯦ ꯚꯣꯠ ꯀꯥꯗꯅ ꯃꯤꯌꯥꯝꯅ ꯈꯟꯈꯤꯕꯁꯤꯡ ꯑꯁꯤꯅ ꯑꯊꯨꯕ ꯃꯇꯝꯗ ꯑꯀꯛꯅꯕ ꯑꯦꯁꯦꯝꯕ꯭ꯂꯤꯒꯤ ꯃꯤꯐꯝ ꯑꯃ ꯐꯝꯍꯟꯕ ꯍꯥꯏꯕꯁꯤ ꯏꯃꯥꯁꯤꯡ ꯑꯁꯤꯒꯤ ꯑꯄꯥꯝꯕꯅꯤ ꯍꯥꯏꯕꯗꯣ ꯉꯁꯤꯒꯤ ꯑꯩꯈꯣꯏꯒꯤ ꯋꯥꯔꯦꯞꯇ ꯍꯥꯞꯆꯤꯟꯁꯤ ꯍꯥꯏꯕꯅꯤ꯫ ꯃꯌꯥꯝ ꯌꯥꯕꯤꯔꯦꯀꯣ? ꯑꯗꯨꯒ ꯃꯈꯥ ꯇꯥꯕ ꯑꯇꯣꯞꯄ ꯏꯃꯥꯁꯤꯡꯒꯤ ꯃꯥꯏꯀꯩꯗꯒꯤ ꯂꯦꯡꯁꯤꯟꯖꯒꯦ꯫ ꯅꯤꯡꯕ ꯉꯥꯛꯇꯅꯤ꯫ ꯑꯗꯨꯕꯨ ꯉꯁꯤ ꯑꯩꯈꯣꯏꯅ ꯍꯥꯏꯖꯔꯨꯕ ꯃꯇꯝꯗ ꯂꯩꯕꯥꯛ ꯑꯁꯤꯒꯤꯗꯃꯛꯇ ꯀꯔꯤꯒꯨꯝꯕ ꯈꯔ ꯑꯩꯈꯣꯏ ꯅꯨꯄꯤ ꯈꯔ ꯄꯨꯟꯁꯤꯟꯅꯔꯒ ꯅꯨꯄꯤꯒꯤ ꯑꯣꯏꯕ ꯋꯥꯔꯦꯞ ꯂꯧꯃꯤꯟꯅꯁꯤ ꯑꯩꯈꯣꯏ ꯃꯌꯥꯝ ꯍꯥꯏꯖꯔꯨꯕꯗ ꯂꯦꯡꯕꯤꯔꯛꯏꯕ ꯄꯨꯝꯅꯃꯛꯄꯨ ꯑꯩꯅ ꯊꯃꯣꯏ ꯁꯦꯡꯅ ꯊꯥꯒꯠꯄ ꯐꯣꯡꯗꯣꯛꯆꯔꯤ꯫ ꯑꯃꯗꯤ ꯋꯥꯈꯜ ꯃꯥꯟꯅꯕ ꯑꯣꯏꯅ ꯍꯥꯏꯔꯨꯒꯗ꯭ꯔꯥ, ꯉꯁꯤꯒꯤ ꯂꯧꯃꯤꯟꯅꯔꯤꯕ ꯋꯥꯔꯦꯞ ꯃꯌꯥꯝ ꯄꯨꯝꯅꯃꯛꯅ ꯌꯥꯕꯤꯔꯛꯄ, ꯃꯌꯥꯝ ꯄꯨꯝꯅꯃꯛꯅ ꯌꯥꯅꯕ ꯑꯣꯏꯅ ꯑꯍꯧꯕ ꯈꯨꯕꯥꯛ ꯈꯨꯕꯤꯔꯛꯄꯁꯤꯅ ꯑꯩꯈꯣꯏ ꯈꯪꯖꯔꯦ, ꯄꯨꯝꯅꯃꯛ ꯋꯥꯔꯦꯞ ꯑꯁꯤ ꯌꯥꯅꯔꯦ꯫ ꯑꯗꯨꯒ ꯑꯩꯈꯣꯏꯒꯤꯗꯃꯛꯇ ꯃꯇꯦꯡ ꯄꯥꯡꯕ ꯂꯥꯛꯄꯤꯈꯤꯕ꯭ꯔꯥ ꯑꯩꯈꯣꯏꯒꯤ ꯑꯣꯖꯥꯁꯤꯡ, ꯏꯟꯇꯦꯂꯦꯛꯆꯨꯋꯦꯜ ꯄꯥꯔꯁꯟꯁꯤꯡ ꯊꯃꯣꯏ ꯁꯦꯡꯅ ꯊꯥꯒꯠꯆꯕ ꯐꯣꯡꯗꯣꯛꯆꯔꯤ꯫ ꯃꯈꯣꯏꯒꯤ ꯃꯇꯦꯡ ꯌꯥꯎꯗ꯭ꯔꯒꯗꯤ ꯉꯁꯤꯒꯤ ꯃꯤꯌꯥꯝ ꯑꯁꯤꯅ ꯌꯥꯅꯔꯤꯕ ꯑꯍꯧꯕ ꯈꯨꯕꯥꯛ ꯈꯨꯗꯨꯅ ꯋꯥꯔꯦꯞ ꯌꯥꯔꯤꯕꯁꯤꯡ ꯑꯁꯦ ꯑꯣꯖꯥꯁꯤꯡꯒꯤ ꯃꯇꯦꯡ ꯌꯥꯎꯗꯅꯗꯤ ꯑꯩꯈꯣꯏ ꯑꯣꯏꯊꯣꯛꯄ ꯉꯝꯖꯔꯣꯏ꯫ ꯑꯗꯨꯒ ꯑꯩꯈꯣꯏꯒꯤ ꯃꯌꯥꯏ ꯇꯥꯡꯕꯟꯗ ꯂꯦꯡꯁꯤꯜꯂꯤꯕ ꯑꯩꯈꯣꯏꯒꯤ ꯏꯃꯥꯁꯤꯡ, ꯏꯆꯦꯁꯤꯡ ꯄꯨꯝꯅꯃꯛ ꯉꯁꯤ ꯃꯈꯣꯏꯅ ꯂꯦꯡꯁꯤꯟꯕꯤꯗꯨꯅ ꯑꯩꯈꯣꯏꯒꯤ ꯃꯤꯐꯝ ꯑꯁꯤꯒꯤ ꯑꯉꯥꯟꯕ ꯃꯁꯛ ꯊꯣꯛꯄ ꯑꯃ ꯄꯤꯕꯤꯔꯤꯕꯁꯤꯁꯨ ꯑꯩꯅ ꯊꯃꯣꯏ ꯁꯦꯡꯅ ꯊꯥꯒꯠꯆꯔꯤ꯫ ꯃꯦꯗꯤꯌꯥ ꯄꯥꯔꯁꯟꯁꯤꯡꯅ ꯉꯁꯤꯗ ꯂꯦꯡꯕꯤꯔꯛꯇꯨꯅ ꯑꯩꯈꯣꯏꯒꯤ ꯃꯤꯐꯝ ꯑꯁꯤꯕꯨ ꯃꯄꯨꯡ ꯐꯥꯍꯟꯕ ꯑꯃ ꯑꯣꯏꯍꯜꯂꯤꯕꯁꯤꯁꯨ ꯊꯃꯣꯏ ꯁꯦꯡꯅ ꯊꯥꯒꯠꯄ ꯐꯣꯡꯗꯣꯛꯆꯔꯤ꯫ ꯑꯗꯨꯒ ꯁꯦꯀ꯭ꯌꯨꯔꯤꯇꯤ ꯐꯣꯔꯁꯦꯁꯁꯤꯡꯁꯨ ꯂꯥꯛꯆꯩ, ꯑꯩꯈꯣꯏ ꯁꯤꯗ ꯉꯥꯛꯄꯤꯅꯕ, ꯃꯁꯤꯒꯤꯁꯨ ꯊꯥꯒꯠꯆꯔꯤ꯫ ꯑꯗꯨꯒ ꯑꯉꯥꯡꯁꯤꯡ, ꯚꯣꯂꯨꯟꯇꯤꯌꯔ ꯅꯨꯄꯥ ꯃꯆꯥꯁꯤꯡ, ꯉꯁꯤꯒꯤꯁꯦ ꯑꯁꯦꯡꯕꯃꯛꯀꯤꯗꯤ ꯅꯨꯄꯤ